Hello, check. Hello, check. Hello, check. Hello, check. Hello, check. Hello, check. Hello, hello. Hello, check. Hello, check. Hello, check. Hello, check. ꯉꯁꯤ 14 ꯑꯣꯒꯁ 2025, ꯐꯋꯣꯏꯕꯤ ꯍꯣꯇꯦꯜ ꯃꯐꯝ ꯑꯁꯤꯗ ꯁꯤꯟꯖꯔꯤꯕ Conversation on Independence Day ꯈꯟꯅ ꯅꯩꯅꯕ ꯑꯁꯤꯒꯤ ꯃꯄꯨꯡ ꯑꯣꯏꯅ ꯄꯦꯅꯦꯂꯤꯁ ꯑꯣꯏꯕꯤꯒꯗꯕꯁꯤꯡ ꯑꯌꯥꯝꯕꯅ ꯌꯧꯕꯤꯔꯛꯇꯨꯅ ꯂꯩꯔꯦ꯫ ꯉꯁꯤꯒꯤ ꯁꯤꯟꯖ ꯂꯥꯡꯖꯔꯤꯕ The League of Kellopreteos, ꯋꯥꯡꯈꯩ ꯅꯤꯡꯊꯦꯝ ꯄꯨꯈ꯭ꯔꯤ ꯃꯄꯥꯜ, ꯏꯝꯐꯥꯜ ꯏꯁꯀꯤ ꯃꯥꯏꯀꯩꯗꯒꯤ ꯍꯥꯏꯔꯤꯕ ꯉꯁꯤꯒꯤ ꯈꯟꯅ ꯅꯩꯅꯕꯒꯤ ꯊꯧꯔꯝ ꯑꯁꯤ ꯍꯧꯕꯤꯅꯕ ꯉꯁꯤꯒꯤ ꯑꯦꯡꯀꯔꯗ ꯁꯤꯟꯅꯖꯔꯤ꯫ ꯑꯃꯨꯛꯀ ꯍꯟꯅ ꯅꯤꯡꯁꯤꯡꯖꯔꯤ, League of Kellopreteosꯅ ꯁꯤꯟꯖ ꯂꯥꯡꯖꯕ Conversation on Independence Day, 14 August ꯅꯨꯃꯤꯠ ꯑꯁꯤꯒ ꯃꯔꯤ ꯂꯩꯅꯅ ꯁꯤꯟꯖꯔꯤꯕ ꯊꯧꯔꯝ ꯑꯁꯤꯒꯤ ꯄꯦꯅꯦꯂꯤꯁꯁꯤꯡ ꯃꯤꯡ ꯑꯣꯏꯅ ꯄꯟꯖꯔꯕꯗ, ꯗꯣꯛꯇꯔ ꯑꯉꯣꯝꯆꯥ ꯕꯤꯃꯣꯜ ꯑꯀꯣꯏꯖꯝ, Honourable Member of Parliament, Inner Manipur, RK Anand, ex-MLA, Nauriya Pakhanglakpa Assembly Constituency, Okram Joy Singh, ex-MLA, Langthabal Assembly Constituency, Rajkumar Sanayaima, public figure, ꯍꯥꯏꯔꯤꯕꯁꯤꯡ ꯑꯁꯤ ꯂꯦꯡꯁꯤꯟꯕꯤꯗꯨꯅ ꯂꯩꯔꯦ꯫ ꯃꯔꯝ ꯑꯗꯨꯅ ꯉꯁꯤꯒꯤ ꯃꯄꯨꯡ ꯑꯣꯏꯕ ꯊꯧꯔꯝ ꯑꯁꯤ ꯍꯧꯕꯤꯅꯅꯕ ꯑꯩꯍꯥꯛꯅ ꯑꯦꯡꯀꯔꯗ ꯔꯤꯀ꯭ꯋꯦꯁ ꯇꯧꯖꯔꯤ꯫ Hello, hello. Hello, hello. Hello, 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 hello. ꯉꯁꯤ ꯂꯤꯒ ꯑꯣꯐ ꯀꯥꯔꯜ ꯑꯣꯐ ꯄꯦꯇ꯭ꯔꯣꯁꯅ ꯁꯤꯟꯖꯔꯤꯕ ꯀꯟꯚꯔꯁꯦꯁꯟ ꯑꯣꯟ ꯏꯟꯗꯤꯄꯦꯟꯗꯦꯟꯁ ꯗꯦꯗ ꯑꯊꯣꯏꯕ ꯃꯤꯊꯨꯡꯂꯦꯟꯁꯤꯡ ꯑꯃꯁꯨꯡ ꯄꯦꯅꯦꯂꯤꯁꯁꯤꯡ ꯂꯦꯡꯁꯤꯟꯕꯤꯅꯕ ꯅꯤꯡꯁꯤꯡꯖꯔꯤ꯫ ꯑꯍꯥꯟꯕꯃꯛꯇꯗ ꯑꯣꯅꯔꯦꯕꯜ MP doctor ꯑꯉꯣꯝꯆꯥ ꯕꯤꯃꯣꯜ ꯑꯀꯣꯏꯖꯝ ꯂꯦꯡꯁꯤꯟꯕꯤꯒꯅꯤ꯫ ꯃꯊꯪꯗ ꯁ꯭ꯔꯤ R.K. Anand, X MLA, ꯅꯥꯎꯔꯤꯌꯥ ꯄꯥꯈꯪꯂꯥꯛꯄ꯫ ꯃꯊꯪꯗ ꯔꯥꯖꯀꯨꯃꯥꯔ ꯁꯅꯥꯌꯥꯏꯃ, ꯄꯕ꯭ꯂꯤꯛ ꯐꯤꯒꯔ, ꯑꯃꯁꯨꯡ ꯑꯩꯈꯣꯏꯒꯤ ꯄ꯭ꯔꯣꯐꯦꯁꯔ M.C. ꯑꯔꯨꯟꯗꯤ ꯈꯔ ꯊꯦꯡꯅ ꯖꯣꯏꯟ ꯇꯧꯒꯦ ꯍꯥꯏꯔꯦ, ꯂꯦꯡꯁꯤꯟꯕꯤꯒꯅꯤ꯫ ꯄꯦꯅꯦꯂꯤꯁꯁꯤꯡꯅ ꯂꯦꯡꯁꯤꯟꯕꯤꯈ꯭ꯔ ꯃꯇꯨꯡꯗ, ꯂꯤꯒ ꯑꯣꯐ ꯀꯥꯔꯜ ꯑꯣꯐ ꯄꯦꯇ꯭ꯔꯣꯁꯀꯤ ꯑꯦꯗꯚꯥꯏꯖꯔ ꯁ꯭ꯔꯤ ꯀꯩꯁꯥꯝ ꯄ꯭ꯔꯗꯤꯞ ꯁꯤꯡ, ꯄ꯭ꯔꯗꯤꯞ, ꯆꯤꯌꯥꯔꯃꯦꯟ, MPCRC, Manipur Protection for Child Rights Commissionꯅ ꯂꯦꯡꯌꯥꯜ ꯈꯨꯗꯣꯜ ꯇꯝꯕꯤꯅꯕ ꯅꯤꯡꯁꯤꯡꯖꯔꯤ꯫ ꯂꯦꯡꯌꯥꯟ, ꯀꯩꯅꯣ, ꯖꯤꯞꯁꯟ꯫ ꯄꯦꯅꯦꯂꯤꯁꯁꯤꯡꯅ ꯑꯩꯈꯣꯏꯒꯤ ꯂꯦꯡꯌꯥꯟꯁꯤ ꯔꯤꯁꯤꯞ ꯇꯧꯕꯤꯒꯅꯤ꯫ ꯃꯊꯪ ꯃꯊꯪ ꯇꯧꯕꯤꯔꯣ꯫ ꯃꯔꯨꯑꯣꯏꯅ ꯑꯦꯡꯀꯔꯗꯁꯨ ꯂꯦꯡꯌꯥꯟ ꯄ꯭ꯔꯖꯦꯟ ꯇꯧꯕꯤꯅꯕ ꯅꯤꯡꯁꯤꯡꯖꯔꯤ꯫ ꯂꯦꯡꯁꯤꯟꯕꯤꯔꯤꯕ ꯈꯨꯗꯤꯡꯃꯛꯇ ꯑꯩꯈꯣꯏꯅ ꯉꯝꯖꯕ ꯂꯦꯡꯌꯥꯟ ꯐꯤ ꯈꯨꯗꯣꯜ ꯇꯝꯂꯕ ꯃꯇꯨꯡꯗ, ꯄ꯭ꯔꯣꯒ꯭ꯔꯥꯝ ꯑꯁꯤ ꯃꯈꯥ ꯆꯠꯊꯖꯔꯛꯄ ꯑꯣꯏꯅ welcome address ꯄꯤꯕꯤꯅꯕ ꯂꯤꯒ ꯑꯣꯐ ꯀꯥꯂꯣ ꯄꯦꯇ꯭ꯔꯣꯟꯁꯀꯤ ꯑꯦꯗꯚꯥꯏꯖꯔ ꯁ꯭ꯔꯤ ꯗꯥꯛꯇꯔ ꯑꯊꯣꯛꯄꯝ ꯈꯣꯜꯆꯟꯗ꯭ꯔꯕꯨ welcome address ꯄꯤꯕꯤꯅꯕ ꯀꯧꯁꯤꯟꯖꯔꯤ꯫ ꯉꯁꯤꯒꯤ ꯂꯤꯒ ꯑꯣꯐ ꯀꯥꯂꯣ ꯄꯦꯇ꯭ꯔꯣꯟꯁ, ꯑꯩꯈꯣꯏ ꯋꯥꯡꯈꯩ ꯅꯤꯡꯊꯦꯝ ꯄꯨꯈ꯭ꯔꯤ ꯃꯄꯥꯜꯗ ꯂꯩꯖꯕ ꯑꯩꯈꯣꯏ ꯑꯣꯔꯒꯅꯥꯏꯖꯦꯁꯟ ꯑꯁꯤꯅ ꯁꯤꯟꯖꯔꯤꯕ ꯑꯩꯈꯣꯏ ꯌꯥꯝꯅ ꯃꯔꯨ ꯑꯣꯏꯔꯕ ꯊꯧꯔꯝ ꯑꯃ ꯑꯣꯏꯅ ꯈꯟꯖꯔꯒ ꯁꯤꯟꯖꯕꯅꯤ, Conversation on Independence Day, 14 August ꯑꯁꯤ ꯑꯩꯈꯣꯏ ꯌꯥꯝꯅ ꯃꯔꯨ ꯑꯣꯏꯅ ꯂꯧꯔꯒ ꯁꯤꯟꯖꯕꯅꯤ꯫ ꯁꯤꯒꯨꯝꯕ ꯉꯁꯤꯒꯤ ꯊꯧꯔꯝ ꯑꯩꯈꯣꯏꯅ ꯁꯤꯟꯖꯔꯤꯕ ꯑꯁꯤ ꯃꯥꯡꯑꯣꯏꯅꯅ ꯑꯩ ꯌꯥꯝ ꯇꯦꯟꯅ ꯑꯩꯅ ꯑꯩꯈꯣꯏ LCP ꯍꯥꯏꯅ ꯁꯝꯅ ꯑꯩꯈꯣꯏꯅ ꯍꯥꯏꯖꯕ ꯂꯤꯒ ꯑꯣꯐ ꯀꯥꯂꯣ ꯄꯦꯇ꯭ꯔꯣꯟꯁꯀꯤ ꯌꯥꯝ ꯇꯦꯟꯕ ꯁꯦꯟꯇꯦꯟꯁ ꯑꯅꯤꯈꯛꯇꯪ ꯄꯟꯖꯔꯝꯒꯦ꯫ ꯑꯩꯈꯣꯏ ꯂꯤꯒ ꯑꯣꯐ ꯀꯥꯂꯣ ꯄꯦꯇ꯭ꯔꯣꯟꯁꯁꯤ ꯑꯩꯈꯣꯏ 1979ꯗꯒꯤ ꯑꯩꯈꯣꯏ ꯑꯦꯁꯇꯥꯕ꯭ꯂꯤꯁ ꯇꯧꯖꯔꯛꯄ꯫ ꯑꯗ ꯇꯁꯦꯡꯅ ꯍꯥꯏꯔꯒꯗꯤ ꯑꯩꯈꯣꯏ ꯌꯥꯝ ꯑꯉꯥꯡ ꯑꯣꯏꯅ ꯑꯩꯈꯣꯏ ꯀꯩꯅꯣꯁꯤ, ꯁꯪꯁꯊꯥꯟꯁꯤ ꯂꯤꯡꯈꯠꯆꯔꯛꯄꯅꯤ꯫ ꯑꯗꯨꯒ ꯑꯩꯈꯣꯏ ꯌꯥꯝꯅ ꯏꯔꯩꯕꯥꯛꯄꯨ ꯅꯨꯡꯁꯤꯖꯕ ꯅꯍꯥ ꯃꯌꯥꯝ ꯑꯃ ꯀꯩꯅꯣ ꯇꯧꯔꯒ ꯁꯦꯝꯒꯠꯆꯈꯤꯕꯅꯤ꯫ ꯑꯗꯨꯅ ꯑꯩꯈꯣꯏꯅ ꯏꯔꯝꯗꯝ ꯑꯩꯈꯣꯏꯁꯤꯒꯤ ꯀꯩꯅꯣꯒꯤꯗꯃꯛꯇ ꯑꯩꯈꯣꯏꯅ ꯁꯤꯒꯨꯝꯕ ꯐꯤꯜꯁꯤꯗ ꯍꯦꯛ ꯀꯩꯅꯣ ꯇꯧꯔꯒ ꯆꯪꯁꯤꯟꯕꯁꯦ ꯑꯩꯈꯣꯏ ꯂꯥꯛꯏ꯫ ꯑꯗꯨ ꯌꯥꯝ ꯃꯔꯨ ꯑꯣꯏꯅ ꯑꯩꯈꯣꯏ ꯀꯜꯆꯔꯒꯤ ꯁꯥꯏꯠꯇꯁꯨ ꯀꯩꯅꯣ ꯇꯧꯅ ꯃꯌꯥꯝꯅ ꯉꯁꯤ ꯑꯩꯈꯣꯏ ꯏꯃꯣꯏꯅꯨ ꯀꯥꯏꯅ ꯏꯃꯣꯏꯅꯨꯒꯤ ꯏꯔꯥꯠ ꯄꯨꯖꯥ ꯇꯧꯗꯅꯒ ꯇꯧꯔꯤꯕꯒꯤ ꯀꯜꯆꯔ ꯃꯁꯤ ꯑꯩꯈꯣꯏꯅ ꯌꯥꯝꯅ ꯊꯋꯥꯏ ꯌꯥꯎꯖꯅ ꯌꯥꯝ ꯆꯝꯅ ꯍꯧꯖꯈꯤꯕꯗꯒꯤ ꯉꯁꯤ ꯑꯩꯈꯣꯏ ꯂꯝꯗꯝꯁꯤꯒꯤ ꯑꯣꯏꯕ ꯑꯩꯈꯣꯏꯒꯤ ꯀꯜꯆꯔ, ꯃꯅꯤꯄꯨꯔꯒꯤ ꯀꯜꯆꯔ ꯀꯟꯅꯅꯕꯒꯤ ꯌꯥꯝ ꯃꯔꯨ ꯑꯣꯏꯕ ꯑꯃ ꯑꯣꯏꯗꯨꯅ ꯂꯥꯛꯏꯕꯁꯤ ꯃꯁꯤꯃꯇꯪ ꯑꯩ ꯈꯨꯗꯝ ꯄꯤꯖꯔꯒ, ꯑꯩ ꯑꯇꯩ ꯑꯇꯩ ꯑꯩꯈꯣꯏ ꯌꯥꯝꯅ, ꯑꯩꯈꯣꯏꯗꯤ ꯇꯁꯦꯡꯅ ꯍꯥꯏꯔꯒꯗꯤ ꯀꯩꯅꯣꯗꯤ ꯅꯠꯇꯦ, ꯁꯦꯜ ꯊꯨꯝ ꯌꯥꯝꯅ ꯊꯣꯛꯄ ꯁꯪꯁꯊꯥꯟ ꯅꯠꯆꯗꯦ꯫ ꯑꯗꯨꯒ ꯀꯩꯅꯣ ꯇꯧꯕꯁꯨ, ꯑꯩꯈꯣꯏꯒꯤ ꯃꯤ ꯌꯥꯝꯅ ꯂꯩꯖꯕꯁꯨ ꯅꯠꯆꯗꯦ꯫ ꯑꯗꯨꯅ ꯑꯩꯈꯣꯏꯅ ꯑꯔꯨꯕ ꯋꯥꯐꯝ ꯂꯥꯛꯄ ꯃꯇꯝꯁꯤꯗꯩꯗ ꯑꯩꯈꯣꯏ ꯂꯩꯕꯥꯛꯀꯤ ꯑꯣꯏꯕ ꯑꯈꯪ ꯑꯍꯩꯁꯤꯡꯁꯤ ꯁꯣꯏꯗꯅ ꯇꯥꯟꯅꯗꯕ ꯌꯥꯗꯦ ꯍꯥꯏꯅ ꯈꯟꯖꯔꯒ ꯑꯩꯈꯣꯏ ꯃꯔꯨꯞ ꯃꯄꯥꯡꯁꯤꯡꯁꯤ ꯑꯩꯈꯣꯏꯅ ꯇꯥꯟꯅꯖꯔꯒ ꯑꯩꯈꯣꯏ ꯉꯁꯤꯒꯤ ꯊꯧꯔꯝ ꯑꯁꯤ ꯁꯤꯟꯖꯕꯅꯤ꯫ ꯌꯥꯝꯅ ꯃꯔꯨ ꯑꯣꯏꯅ ꯉꯁꯤ ꯍꯧꯖꯤꯛ ꯑꯁꯤ ꯑꯩꯈꯣꯏ ꯂꯝꯗꯝ ꯑꯁꯤꯒꯤ ꯌꯥꯝꯅ ꯃꯔꯨ ꯑꯣꯏꯔꯕ ꯆꯤꯔꯕ ꯃꯇꯝ ꯍꯥꯏꯕꯗꯨ ꯑꯣꯏꯔꯛꯑꯕꯅꯤꯅ ꯑꯩꯈꯣꯏꯅ ꯀꯔꯤ ꯐꯤꯔꯦꯞ ꯂꯧꯒꯗꯒꯦ? ꯑꯩꯈꯣꯏ ꯃꯅꯤꯄꯨꯔꯒꯤꯗꯃꯛꯇ ꯏꯄꯥ ꯏꯄꯨꯁꯤꯡꯅ ꯑꯩꯈꯣꯏꯒꯤ ꯏꯇꯤꯍꯥꯁꯁꯦ ꯁꯥꯒꯠꯂꯛꯄ ꯃꯇꯝꯗ ꯀꯃꯥꯏꯅ ꯑꯩꯈꯣꯏꯒꯤ ꯏꯇꯤꯍꯥꯁꯁꯤ ꯍꯤꯡꯍꯟꯒꯗꯒꯦ, ꯃꯊꯥꯏ ꯄꯥꯜꯍꯟꯒꯗꯒꯦ ꯍꯥꯏꯕꯁꯤꯒ ꯃꯔꯤ ꯂꯩꯅꯕ ꯋꯥꯐꯝꯗ ꯉꯁꯤꯒꯤ ꯇꯣꯄꯤꯛ ꯑꯁꯤ ꯑꯩꯈꯣꯏ ꯈꯟꯅ ꯅꯩꯅꯅꯕꯒꯤꯗꯃꯛꯇ ꯁꯤꯟꯖꯕꯅꯤ꯫ ꯑꯩꯈꯣꯏꯒꯤ ꯃꯥꯏꯀꯩꯗꯗꯤ ꯃꯤꯁꯤ ꯌꯥꯝ ꯂꯩꯖꯗꯕꯅꯤꯅ ꯑꯩꯈꯣꯏꯅ ꯂꯩꯄꯥꯛꯀꯤ ꯑꯈꯪ ꯑꯍꯩꯁꯤꯡꯕꯨ ꯑꯩꯈꯣꯏꯅ ꯃꯁꯤꯒꯨꯝꯕꯒꯤ ꯊꯧꯔꯝ ꯑꯁꯤꯗ ꯁꯣꯏꯗꯅ ꯁꯔꯨꯛ ꯌꯥꯕꯤꯅꯕ ꯍꯥꯏꯗꯅ ꯑꯩꯈꯣꯏꯅ ꯕꯥꯔꯇꯣꯟ ꯇꯧꯖꯕꯅꯤ꯫ ꯃꯁꯤꯗ ꯂꯦꯡꯕꯤꯔꯛꯂꯤꯕ ꯑꯩ ꯃꯤꯡ ꯑꯃꯃꯝꯇ ꯄꯟꯖꯔꯕꯗ ꯑꯩꯈꯣꯏ ꯂꯝꯗꯝ ꯑꯁꯤꯒꯤ ꯃꯤꯌꯥꯝꯅ ꯌꯥꯅꯔꯕ, ꯄꯨꯝꯅꯃꯛꯅ ꯅꯨꯡꯁꯤꯕꯤꯔꯕ ꯑꯩꯈꯣꯏ ꯃꯤꯡ ꯑꯣꯏꯅ ꯄꯟꯖꯔꯕꯗ ꯗꯥꯛꯇꯔ ꯑꯉꯣꯝꯆꯥ ꯕꯤꯃꯣꯜ ꯑꯀꯣꯏꯖꯝ, Honourable Member of Parliament, Inner Manipur, ꯑꯩꯈꯣꯏꯅ ꯍꯥꯏꯖꯔꯨꯕꯗ ꯌꯥꯝꯅ ꯍꯔꯥꯎ ꯍꯔꯥꯎ ꯂꯦꯡꯕꯤꯔꯛꯇꯅ ꯉꯁꯤꯒꯤ ꯈꯟꯅ ꯅꯩꯅꯕ ꯑꯁꯤꯗ ꯁꯔꯨꯛ ꯌꯥꯕꯤꯅꯕ ꯍꯥꯏꯖꯕꯗ ꯂꯦꯡꯕꯤꯔꯛꯄ ꯑꯁꯤꯕꯨ ꯇꯔꯥꯝꯅ ꯑꯣꯛꯆꯔꯤ꯫ ꯑꯗꯨꯒ ꯂꯣꯏꯅꯅ ꯑꯩꯈꯣꯏ ꯂꯝꯗꯝ ꯑꯁꯤꯒꯤ ꯑꯦꯛꯁ MLA ꯑꯣꯏꯕꯤꯔꯤꯕ ꯅꯥꯎꯔꯤꯌꯥ ꯄꯥꯈꯪꯂꯥꯛꯄꯒꯤ ꯑꯦꯛꯁ MLA ꯑꯣꯏꯅ ꯂꯩꯕꯤꯔꯤꯕ RK ꯑꯥꯅꯟ, ꯑꯩꯈꯣꯏ ꯍꯤꯔꯝ ꯑꯁꯤꯗꯩꯗ ꯑꯥꯏꯟꯒꯤ ꯂꯝꯗ ꯌꯥꯝꯅ ꯈꯪ ꯍꯩꯔꯕ ꯑꯣꯖꯥ ꯏꯀꯥꯏ ꯈꯨꯝꯅꯖꯔꯤꯕꯅꯁꯨ ꯉꯁꯤꯒꯤ ꯈꯟꯅ ꯅꯩꯅꯕ ꯑꯁꯤꯗ ꯌꯥꯎꯕꯤꯅꯕ ꯍꯥꯏꯖꯔꯨꯕꯗ ꯍꯔꯥꯎ ꯍꯔꯥꯎ ꯂꯦꯡꯕꯤꯔꯛꯄꯕꯨꯁꯨ ꯇꯔꯥꯝꯅ ꯑꯣꯛꯆꯔꯤ꯫ ꯑꯗꯨꯒ ꯃꯌꯥꯝ ꯂꯦꯡꯕꯤꯔꯛꯂꯤꯕ ꯃꯌꯥꯝ ꯑꯁꯤꯗꯒꯤ ꯑꯩ ꯈ꯭ꯋꯥꯏꯗꯒꯤ ꯁꯦꯅꯤꯌꯔ ꯃꯣꯁ ꯑꯣꯏꯔꯝꯒꯅꯤ ꯍꯥꯏꯅ ꯈꯟꯖꯩ꯫ ꯏꯀꯥꯏ ꯈꯨꯝꯅꯖꯔꯤꯕ ꯂꯝꯗꯝ ꯑꯁꯤꯒꯤ ꯑꯦꯛꯁ MLA Okram ꯖꯣꯏ, ꯂꯪꯊꯕꯥꯜ ACꯒꯤ ꯑꯩꯈꯣꯏ ꯉꯁꯤꯒꯤ ꯈꯟꯅ ꯅꯩꯅꯕ ꯑꯁꯤꯗ ꯁꯣꯏꯗꯅ ꯌꯥꯎꯕꯤꯅꯕ ꯍꯥꯏꯖꯕꯗ ꯌꯥꯝꯅ ꯅꯨꯡꯁꯤꯅ ꯃꯁꯤꯒꯨꯝꯕ ꯈꯟꯅ ꯅꯩꯅꯕꯁꯤꯗ ꯌꯥꯎꯕꯤꯅꯕꯒꯤꯗꯃꯛꯇ ꯂꯦꯡꯕꯤꯔꯛꯄꯕꯨꯁꯨ ꯇꯔꯥꯝꯅ ꯑꯣꯛꯆꯔꯤ꯫ ꯑꯗꯨꯒ ꯂꯝꯗꯝ ꯑꯁꯤꯒꯤ ꯑꯩꯈꯣꯏꯒꯤ ꯁꯣꯁꯦꯜ ꯀꯩꯅꯣꯁꯤ ꯌꯥꯑꯣꯟ ꯑꯃ ꯄꯨꯔꯛꯅꯕꯒꯤꯗꯃꯛꯇ ꯑꯀꯟꯕ ꯊꯧꯗꯥꯡ ꯂꯧꯕꯤꯔꯤꯕ ꯃꯤꯡ ꯑꯣꯏꯅ ꯄꯟꯖꯔꯕꯗ ꯔꯥꯖꯀꯨꯃꯥꯔ ꯁꯅꯥꯌꯥꯏꯃ, ꯍꯧꯖꯤꯛ ꯃꯤꯌꯥꯝꯒꯤꯗꯃꯛꯇ ꯂꯦꯞꯇꯨꯅ ꯂꯩꯔꯤꯕ ꯏꯀꯥꯏ ꯈꯨꯝꯅꯖꯔꯤꯕ ꯁꯅꯥꯈ꯭ꯌꯥꯅ ꯉꯁꯤꯒꯤ ꯈꯟꯅ ꯅꯩꯅꯕ ꯑꯁꯤꯗ ꯌꯥꯎꯕꯤꯌꯨ ꯍꯥꯏꯅ ꯍꯥꯏꯖꯔꯨꯕꯗ ꯑꯩꯈꯣꯏ ꯉꯁꯤꯒꯤ ꯐꯝꯐꯝ ꯂꯥꯡꯗ ꯂꯦꯡꯁꯤꯟꯕꯤꯔꯤꯕ ꯑꯁꯤꯒꯤꯗꯃꯛꯇꯁꯨ ꯑꯩꯅ ꯅꯨꯡꯉꯥꯏꯕ ꯐꯣꯡꯗꯣꯛꯆꯔꯤ ꯑꯃꯗꯤ ꯇꯔꯥꯝꯅ ꯑꯣꯛꯆꯔꯤ꯫ ꯑꯗꯨꯒ ꯂꯣꯏꯅꯅ ꯑꯩꯈꯣꯏ MC ꯑꯔꯨꯟꯁꯨ ꯈꯤꯇꯪ ꯊꯦꯡꯇꯛꯅ ꯂꯥꯛꯀꯅꯤ ꯍꯥꯏ, ꯑꯗꯨ ꯃꯥꯕꯨꯁꯨ ꯑꯗꯨꯝ ꯑꯩ ꯃꯤꯡꯗꯤ ꯄꯟꯖꯔꯒꯦ꯫ ꯑꯗꯨꯒ ꯂꯣꯏꯅꯅ ꯑꯩ ꯃꯥꯡꯗ ꯂꯩꯕꯤꯔꯤꯕꯁꯤ ꯑꯃꯃꯝꯅ ꯃꯇꯤꯛ ꯆꯥꯔꯕ ꯉꯥꯛꯇꯅꯤ ꯍꯥꯏꯅ ꯈꯟꯖꯩ꯫ ꯑꯩꯒꯤꯗꯤ ꯑꯦꯡꯀꯔ ꯑꯣꯏꯕꯤꯔꯤꯕ ꯏꯅꯥꯎ ꯍꯥꯏꯖꯕ ꯇꯥꯔꯦ, ꯃꯥꯁꯨ ꯑꯩꯒꯤꯁꯨ ꯁ꯭ꯀꯨꯜꯒꯤ ꯁꯥꯇ꯭ꯔ ꯑꯣꯏꯅ ꯍꯧꯔꯛꯄꯅꯤ, ꯃꯥꯕꯨꯁꯨ ꯑꯩ ꯇꯔꯥꯝꯅ ꯑꯣꯛꯆꯔꯤ꯫ ꯑꯗꯨꯒ ꯂꯣꯏꯅꯅ ꯃꯥꯡꯗ ꯂꯦꯡꯁꯤꯟꯕꯤꯔꯤꯕ ꯑꯃꯃꯝꯇ ꯑꯣꯏꯅ ꯃꯤꯡ ꯄꯟꯕꯗ ꯂꯣꯏꯅꯃꯛ ꯃꯇꯤꯛ ꯆꯥꯔꯕ ꯉꯥꯛꯇꯅꯤ ꯑꯩ ꯈꯪꯖꯩ꯫ ꯑꯗꯨꯒ ꯃꯌꯥꯝ ꯑꯁꯤꯅ ꯊꯋꯥꯏ ꯌꯥꯎꯅ ꯈꯟꯅ ꯅꯩꯅꯕ ꯑꯁꯤꯗ ꯌꯥꯎꯕꯤꯔꯔꯤꯕ, ꯑꯗꯨ ꯃꯤꯁꯤꯡ ꯌꯥꯝꯖꯗ꯭ꯔꯒꯁꯨ ꯂꯣꯏꯅꯃꯛ ꯂꯩꯕꯥꯛꯀꯤ ꯑꯃꯃꯝ ꯊꯧ ꯑꯃꯃꯝ ꯄꯨꯕ ꯉꯥꯛꯇꯅꯤ꯫ ꯑꯗꯨ ꯃꯌꯥꯝ ꯄꯨꯝꯅꯃꯛꯅ ꯁꯔꯨꯛ ꯌꯥꯕꯤꯗꯅ ꯉꯁꯤ ꯈꯟꯅ ꯅꯩꯅꯕ ꯑꯁꯤꯗ ꯂꯦꯡꯕꯤꯔꯛꯄ ꯑꯁꯤꯕꯨꯁꯨ ꯇꯔꯥꯝꯅ ꯑꯣꯛꯆꯔꯤ꯫ ꯋꯥꯐꯝ ꯈꯔꯁꯤ ꯍꯥꯏꯖꯔꯒ ꯑꯩꯅ ꯑꯩꯒꯤ ꯃꯌꯥꯝꯕꯨ ꯑꯣꯛꯄꯒꯤ ꯋꯥꯔꯣꯜ ꯑꯁꯤ ꯇꯦꯟꯁꯤꯟꯖꯔꯤ꯫ Thank you. ꯊꯥꯒꯠꯆꯔꯤ ꯑꯣꯖꯥ ꯑꯩꯈꯣꯏꯒꯤ ꯗꯣꯛꯇꯔ ꯑꯊꯣꯛꯄꯝ ꯈꯣꯜꯆꯟꯗ꯭ꯔ, ꯇꯤꯟꯕꯤꯔꯤꯕ ꯈ꯭ꯋꯥꯏ ꯈꯤꯕꯤꯛꯄꯨ ꯍꯔꯥꯎ ꯇꯌꯥꯝꯅ ꯑꯣꯛꯄꯤꯕꯒꯤꯗꯃꯛ꯫ ꯁꯤꯟꯖꯔꯤꯕꯁꯤꯡꯒꯤ ꯃꯥꯏꯀꯩꯗꯒꯤ ꯑꯩꯈꯣꯏꯅ ꯁꯤꯟꯖꯕ ꯁꯦꯗꯨꯜ ꯇꯥꯏꯃꯤꯡꯗꯒꯤ ꯈꯤꯇꯪ ꯊꯦꯡꯊꯈꯤꯕꯒꯤꯗꯃꯛꯇ ꯇꯤꯟꯕꯤꯔꯤꯕ ꯈ꯭ꯋꯥꯏ ꯈꯤꯕꯤꯛꯅ ꯉꯥꯛꯄꯤꯒꯅꯦꯅ ꯈꯜꯂꯤ꯫ ꯃꯈꯥ ꯆꯠꯊꯖꯔꯛꯄ ꯑꯣꯏꯅ, ꯉꯁꯤꯒꯤ ꯗꯤꯁꯀꯁꯟ ꯑꯁꯤꯒꯤ ꯃꯈꯥ ꯆꯠꯊꯔꯛꯄ ꯑꯣꯏꯅ ꯑꯩ ꯍꯧꯖꯤꯛ ꯑꯦꯡꯀꯔꯗ ꯁꯤꯟꯅꯖꯔꯦ꯫ Please. Thank you. ꯉꯁꯤꯒꯤ ꯀꯟꯚꯔꯁꯦꯁꯟ ꯑꯣꯐ ꯏꯟꯗꯤꯄꯦꯟꯗꯦꯟꯁ ꯗꯦ ꯍꯥꯏꯕ ꯊꯤꯝꯁꯤꯗ ꯈꯟꯅ ꯅꯩꯅꯅꯕꯒꯤ ꯃꯥꯡꯗ ꯑꯩꯈꯣꯏꯒꯤ ꯄꯦꯅꯦꯂꯤꯁ ꯃꯌꯥꯝ ꯑꯃ ꯂꯦꯡꯁꯤꯟꯗꯨꯅ ꯂꯩꯕꯤꯔꯦ꯫ ꯑꯗꯨꯒ ꯑꯣꯖꯥ MC ꯑꯔꯨꯟꯗꯤ ꯈꯤꯇꯪ ꯊꯦꯡꯂꯞꯅ ꯂꯥꯛꯀꯅꯤ ꯍꯥꯏꯕ ꯄꯥꯎ ꯑꯃꯁꯨ ꯍꯥꯏꯕꯤꯔꯦ꯫ ꯄꯦꯅꯦꯂꯤꯁꯁꯤꯡꯁꯤ ꯑꯩꯅ ꯌꯥꯝꯅ ꯔꯦꯁꯄꯦꯛ ꯇꯧꯖꯕ ꯇꯥꯃꯣ ꯑꯃꯁꯨꯡ ꯄꯥꯕꯨꯡꯁꯤꯡ ꯉꯥꯛꯇꯅꯤ꯫ ꯉꯁꯤ ꯑꯩ ꯑꯦꯡꯀꯔ ꯑꯃ ꯑꯣꯏꯅ ꯂꯩꯖꯕꯁꯤ, ꯐꯪꯕ ꯇꯥꯟꯖꯥꯁꯤ ꯑꯗꯨꯛꯀꯤ ꯃꯇꯤꯛ ꯅꯨꯡꯉꯥꯏꯖꯩ ꯍꯥꯏꯇꯥꯔꯦ꯫ And I take this as an opportunity. ꯉꯁꯤꯒꯤ ꯈꯟꯅ ꯅꯩꯅꯕ ꯑꯁꯤꯗ ꯑꯩꯕꯨ ꯑꯦꯡꯀꯔ ꯑꯣꯏꯅ ꯑꯣꯏꯕꯤꯅꯕ ꯗ ꯂꯤꯒ ꯑꯣꯐ KLO ꯄꯦꯇ꯭ꯔꯤꯌꯣꯠꯅ ꯑꯣꯄꯣꯔꯆꯨꯅꯤꯇꯤ ꯄꯤꯕꯤꯕꯒꯤꯁꯨ ꯍꯟꯅ ꯍꯟꯅ ꯊꯥꯒꯠꯆꯔꯤ꯫ ꯉꯁꯤꯒꯤ ꯈꯟꯅ ꯅꯩꯅꯕ ꯑꯁꯤ ꯆꯥꯎꯔꯥꯛꯅ ꯄꯥꯔꯠ ꯃꯔꯤ ꯊꯣꯛꯅ ꯈꯥꯏꯗꯣꯛꯆꯒꯅꯤ꯫ ꯑꯍꯥꯟꯕꯒꯤ ꯄꯥꯔꯠꯁꯤꯅ ꯏꯟꯗꯤꯄꯦꯟꯗꯦꯟꯁ ꯍꯥꯏꯕ ꯋꯥꯍꯩꯁꯤꯗ ꯐꯣꯀꯁ ꯇꯧꯖꯒꯅꯤ꯫ ꯕꯦꯁꯤꯀꯦꯂꯤ, ꯀ꯭ꯋꯦꯁꯟꯗꯤ, "What does, quote unquote, independent mean to you in this 75 years of independence?" ꯍꯥꯏꯕ ꯀ꯭ꯋꯦꯁꯟꯁꯤꯗ ꯐꯣꯀꯁ ꯇꯧꯖꯒꯅꯤ꯫ ꯑꯗꯨꯒ ꯃꯗꯨꯒꯤ ꯀ꯭ꯋꯦꯁꯟꯁꯤꯒꯤ ꯁꯕ ꯀ꯭ꯋꯦꯁꯟꯁꯨ ꯑꯩꯅ ꯑꯗꯨꯝ ꯃꯊꯪ ꯃꯊꯪ ꯍꯪꯖꯔꯛꯀꯅꯤ꯫ ꯑꯅꯤꯁꯨꯕ ꯄꯥꯔꯠꯁꯤꯅ post colonial, what is post colonial experience for us ꯍꯥꯏꯕ ꯊꯤꯝꯁꯤꯗ ꯑꯣꯏꯒꯅꯤ꯫ ꯑꯍꯨꯝꯁꯨꯕꯁꯤꯅ contemporary Manipur, what do our experiences of the last 75 years of independence have to do with present situation of Manipur ꯍꯥꯏꯕ ꯀ꯭ꯋꯦꯁꯟꯁꯤꯗ ꯗꯤꯁꯀꯁꯟ, ꯄꯦꯅꯦꯂꯤꯁꯁꯤꯡꯅ ꯏꯁꯥꯒꯤ ꯃꯣꯠ ꯊꯝꯕꯤꯒꯅꯤ꯫ ꯑꯗꯨꯒ ꯑꯔꯣꯏꯕ ꯄꯥꯔꯠꯁꯤꯅ the future of Manipur, how do you see the future of Manipur ꯍꯥꯏꯕ ꯀ꯭ꯋꯦꯁꯟꯁꯤꯗ ꯄꯦꯅꯦꯂꯤꯁꯁꯤꯡꯒꯤ ꯑꯣꯏꯕ ꯋꯥꯐꯝ ꯊꯝꯖꯒꯅꯤ꯫ ꯑꯍꯥꯟꯕꯒꯤ ꯁꯦꯛꯁꯟꯁꯤꯗ ꯂꯥꯛꯆꯔꯕꯗ, ꯀ꯭ꯋꯦꯁꯟ, ꯀꯩꯅꯣꯁꯤ, ꯏꯟꯗꯤꯄꯦꯟꯗꯦꯟꯁꯀꯤ ꯀ꯭ꯋꯦꯁꯟꯁꯤꯗ, "What is independence?" ꯍꯥꯏꯕ ꯀ꯭ꯋꯦꯁꯟꯁꯤꯗꯒꯤ ꯁ꯭ꯇ꯭ꯔꯦꯠ ꯀ꯭ꯋꯦꯁꯟꯅꯤ꯫ ꯑꯩꯅ ꯄꯦꯅꯦꯂꯤꯁꯁꯤꯡꯗꯒꯤ ꯃꯊꯪ ꯃꯊꯪ ꯑꯣꯄꯤꯅꯤꯌꯟ ꯇꯦꯟꯇꯛꯅ ꯍꯥꯏꯕ ꯄꯥꯔꯠꯁꯤꯡꯁꯤ, ꯄꯥꯔꯠ ꯃꯔꯤꯁꯤ ꯑꯗꯨꯝ ꯃꯇꯝ ꯑꯗꯨꯝ ꯁꯥꯡꯅ ꯂꯧꯕꯁꯨ ꯌꯥꯏ꯫ ꯑꯗꯨꯅ ꯄꯦꯅꯦꯂꯤꯁꯁꯤꯡꯅ ꯇꯦꯟꯇꯛ ꯇꯦꯟꯇꯛꯅ ꯀ꯭ꯋꯦꯁꯟ ꯑꯟꯁꯔ, ꯑꯣꯄꯤꯅꯤꯌꯟꯁꯤ ꯊꯝꯕꯤꯒꯅꯤ ꯍꯥꯏꯅ ꯈꯟꯖꯩ꯫ ꯑꯍꯥꯟꯕꯒꯤ ꯀ꯭ꯋꯦꯁꯟꯁꯤ, "What is independence to you?" ꯍꯥꯏꯕ ꯀ꯭ꯋꯦꯁꯟꯁꯤꯗ ꯑꯩꯅ ꯑꯩꯈꯣꯏ ꯄꯥꯕꯨꯡ ꯑꯣꯀ꯭ꯔꯝ ꯖꯣꯏ ꯁꯤꯡꯗ ꯍꯥꯟꯅ ꯊꯝꯖꯒꯦ꯫ ꯄꯥꯕꯨꯡꯒꯤ ꯑꯣꯄꯤꯅꯤꯌꯟ ꯊꯝꯕꯤꯒꯅꯤ꯫ ꯏꯀꯥꯏ ꯈꯨꯝꯅꯖꯔꯤꯕ ꯉꯁꯤꯒꯤ ꯂꯤꯒ ꯑꯣꯐ ꯄꯦꯇ꯭ꯔꯤꯌꯣꯠꯅ ꯁꯤꯟꯕ Independence Day on 14 August 2025ꯀꯤ ꯈꯟꯅ ꯅꯩꯅꯕ ꯊꯧꯔꯝ ꯑꯁꯤꯗ ꯁꯔꯨꯛ ꯌꯥꯕꯤꯔꯤꯕ ꯏꯕꯨꯡꯉꯣ ꯑꯩꯈꯣꯏꯒꯤ ꯑꯥꯔ ꯀꯦ ꯃꯦꯒꯟ ꯍꯥꯟꯅ ꯑꯩꯈꯣꯏ ꯃꯌꯥꯝꯒꯤ ꯁꯦꯕꯥ ꯇꯧꯅ ꯂꯥꯛꯄ ꯑꯩꯈꯣꯏꯒꯤ ꯑꯗꯨꯒꯨꯝꯕ ꯃꯥꯏ ꯆꯤꯌꯥꯔꯃꯦꯟ ꯑꯣꯏꯔ ꯃꯥꯜꯂꯦ꯫ ꯑꯗꯨꯒ ꯏꯕꯨꯡꯉꯣ ꯑꯦꯝ.ꯄꯤ. ꯕꯤꯃꯣꯜ, ꯑꯥꯔ ꯀꯦ ꯑꯥꯅꯟ, ꯑꯗꯨꯒ ꯂꯣꯏꯅꯅ ꯑꯩꯈꯣꯏ ꯁꯤꯒꯨꯝꯕ ꯊꯧꯔꯝ ꯑꯁꯤꯕꯨ ꯑꯩꯈꯣꯏꯒꯤ ꯀꯟꯗꯛ ꯇꯧꯕꯤꯔꯤꯕ ꯏꯕꯨꯡꯉꯣ ꯑꯦꯡꯀꯔ, ꯂꯣꯏꯅ ꯂꯣꯏꯅꯅ ꯃꯥꯡꯗ ꯂꯦꯡꯁꯤꯜꯂꯤꯕ ꯊꯧꯔꯝ ꯑꯁꯤꯗ ꯁꯔꯨꯛ ꯌꯥꯕꯤꯔꯤꯕ ꯈ꯭ꯋꯥꯏꯈꯤꯕꯤ ꯄꯨꯝꯅꯃꯛ, ꯂꯣꯏꯅ ꯂꯣꯏꯅꯅ ꯑꯃꯨꯛꯀ ꯑꯩꯈꯣꯏꯅ ꯁꯤꯒꯨꯝꯕ ꯈꯟꯅ ꯅꯩꯅꯕꯗ ꯇꯥꯕꯤꯔꯤꯕ, ꯌꯦꯡꯕꯤꯔꯤꯕ, ꯃꯇꯝ ꯉꯥꯏꯍꯥꯛꯇꯪ ꯀꯥꯏꯊꯣꯛꯇꯨꯅ ꯁꯔꯨꯛ ꯌꯥꯕꯤꯔꯤꯕ ꯃꯅꯤꯄꯨꯔꯒꯤ ꯄ꯭ꯔꯖꯥ ꯄꯨꯝꯅꯃꯛꯇ ꯑꯩꯒꯤ ꯃꯥꯏꯀꯩꯗꯒꯤ, ꯈꯟꯅ ꯅꯩꯅꯖꯔꯤꯕ ꯑꯩꯈꯣꯏ ꯈ꯭ꯋꯥꯏ ꯄꯨꯝꯅꯃꯛꯀꯤ ꯃꯥꯏꯀꯩꯗꯒꯤ ꯑꯃꯗꯤ ꯊꯧꯔꯝ ꯑꯁꯤꯕꯨ ꯁꯤꯜꯂꯤꯕ ꯑꯩꯈꯣꯏꯒꯤ ꯂꯤꯒ ꯑꯣꯐ ꯑꯩꯈꯣꯏꯒꯤ ꯀꯦꯇ꯭ꯔꯣ ꯄꯦꯇ꯭ꯔꯤꯌꯣꯠꯀꯤ ꯑꯣꯔꯒꯅꯥꯏꯖꯔꯁꯤꯡꯒꯤ ꯃꯥꯏꯀꯩꯗꯒꯤ ꯃꯅꯤꯄꯨꯔꯒꯤ ꯏꯔꯩꯆꯥꯁꯤꯡ ꯈ꯭ꯋꯥꯏꯈꯤꯕꯤ ꯄꯨꯝꯅꯃꯛ ꯑꯃꯁꯨꯡ ꯃꯤꯌꯥꯝ ꯄ꯭ꯔꯖꯥ ꯄꯨꯝꯅꯃꯛꯇ ꯏꯀꯣꯛ ꯅꯣꯟꯅ ꯈꯨꯔꯨꯝꯖꯔꯤ꯫ ꯑꯩꯈꯣꯏꯅ ꯅꯩꯅꯖꯒꯗꯧꯔꯤꯕꯁꯤ ꯑꯩꯈꯣꯏꯒꯤ ꯁꯤꯃꯛꯅ ꯃꯗꯨ ꯆꯠꯂꯅꯤ ꯍꯥꯏꯅ ꯑꯗꯣꯝꯗ ꯅꯠꯆꯗꯦ ꯍꯥꯏꯅ ꯊꯝꯖꯒꯦ꯫ ꯑꯩꯈꯣꯏꯅ ꯈꯪꯖꯔꯨꯕ, ꯅꯩꯅꯖꯔꯨꯕꯗ ꯐꯪꯕ ꯒ꯭ꯌꯥꯟ ꯈꯔꯈꯛ ꯆꯤꯔꯕ ꯂꯨꯔꯕ ꯂꯝꯗꯝ ꯑꯁꯤꯒꯤ ꯇꯥꯡꯀꯛ ꯑꯁꯤꯗ ꯃꯤꯌꯥꯝꯅ ꯋꯥꯈꯜ ꯈꯟꯕꯗ ꯃꯇꯦꯡ ꯑꯣꯏꯅꯕ ꯊꯝꯖꯕꯅꯤ ꯍꯥꯏꯅ ꯑꯩꯈꯣꯏ ꯃꯥꯏꯀꯩ ꯑꯗꯣꯝꯗ ꯊꯝꯖꯔꯤ꯫ ꯂꯣꯏꯅꯅ ꯑꯩꯗꯤ ꯇꯁꯦꯡꯅ ꯑꯩꯈꯣꯏꯒꯤ ꯊꯧꯔꯝꯁꯤ ꯌꯥꯝ ꯍꯥꯊꯨ ꯍꯥꯊꯨꯅ ꯉꯔꯥꯡ ꯍꯥꯏꯔꯛꯄꯗꯒꯤ ꯑꯩ ꯆꯤꯟꯁꯨ ꯈꯔ ꯆꯤꯜꯂꯤ꯫ ꯑꯗꯩꯗ ꯊꯧꯔꯝꯁꯤ ꯑꯩꯈꯣꯏꯒꯤ ꯌꯥꯎꯕꯁꯤ ꯑꯩꯈꯣꯏꯒꯤ ꯇꯉꯥꯏ ꯐꯗꯅ ꯑꯩꯈꯣꯏꯒꯤ ꯃꯥꯝꯗꯣꯞ ꯃꯄꯨ ꯑꯣꯏꯕ ꯍꯥꯏꯗꯣ, ꯑꯩꯈꯣꯏꯒꯤ ꯁꯣꯔꯥꯠꯀꯨꯝꯕ ꯀꯔꯤꯒꯨꯝꯕꯗ ꯑꯩꯈꯣꯏꯒꯤ ꯃꯥꯝꯗꯣꯞ ꯃꯄꯨ ꯑꯣꯏꯕꯒꯤ ꯚꯥꯞꯇꯨꯗ ꯑꯗꯨꯃꯥꯏꯅ ꯂꯥꯛꯆꯕꯅꯤ꯫ ꯈ꯭ꯋꯥꯏꯗꯒꯤ ꯃꯔꯨ ꯑꯣꯏꯕ ꯄꯣꯖꯤꯁꯟꯅꯤ꯫ ꯑꯗꯨꯒ ꯂꯣꯏꯅꯅ ꯃꯄꯨ ꯌꯥꯎꯗꯕ ꯌꯥꯗꯦ꯫ ꯑꯗꯨꯒ ꯂꯣꯏꯅꯅ ꯑꯩꯈꯣꯏꯗ, ꯑꯩꯒꯤꯗꯤ ꯆꯍꯤꯁꯤ ꯁꯥꯡꯉꯕꯅꯤꯅ ꯃꯌꯥꯝꯅ ꯍꯥꯏ, ꯆꯍꯤ ꯑꯣꯏꯔꯗꯤ ꯃꯦꯃꯣꯔꯤ ꯏꯁ ꯁꯣꯔꯠ ꯍꯥꯏꯅ꯫ ꯑꯩ ꯃꯦꯃꯣꯔꯤ ꯁꯣꯔꯠ ꯑꯣꯏꯕꯁꯤ ꯀꯩꯅꯣ ꯍꯥꯏꯅ ꯑꯩꯈꯣꯏꯒꯤ ꯈꯪꯅꯤꯡꯉꯤ ꯑꯩꯅ꯫ ꯑꯗ ꯃꯦꯃꯣꯔꯤꯗ ꯁꯣꯔꯠ ꯑꯣꯏꯕ ꯍꯥꯏꯁꯤ, ꯑꯩꯈꯣꯏꯅ ꯀꯔꯤꯒꯨꯝꯕ ꯄꯣꯠ ꯑꯃ ꯍꯦꯛ ꯄꯥꯔꯒ ꯍꯣꯔꯦꯟ ꯉꯥꯏꯍꯥꯛ ꯂꯩꯔꯒ ꯅꯤꯡꯁꯤꯡꯗꯕ, ꯍꯣꯔꯦꯟ ꯄꯥꯔꯦ ꯍꯦꯛꯇ ꯈꯪꯕꯁꯤ ꯑꯣꯏꯔ ꯃꯥꯜꯂꯦ ꯈꯜꯂꯤ꯫ ꯑꯗꯨꯅ ꯑꯩꯅ ꯋꯥꯍꯩ ꯈꯔꯁꯤꯒ ꯂꯣꯏꯅꯅ ꯑꯩꯈꯣꯏꯅ ꯈ꯭ꯋꯥꯏꯗ ꯃꯌꯥꯝꯗ ꯍꯪꯒꯠꯆꯔꯤꯕ ꯋꯥꯍꯩ ꯈꯔꯁꯤꯒ ꯂꯣꯏꯅꯅ ꯑꯩꯍꯥꯛ 15 ꯑꯥꯒꯁ 2025, ꯑꯩꯈꯣꯏꯒꯤ ꯐ꯭ꯔꯥꯏꯗꯦ, ꯍꯌꯦꯡ ꯚꯥꯔꯠ ꯕꯔꯁꯒꯤ ꯀꯦꯄꯤꯇꯦꯜ ꯗꯤꯜꯂꯤꯗ ꯚꯥꯔꯠꯀꯤ ꯄ꯭ꯔꯙꯥꯟ ꯃꯟꯇ꯭ꯔꯤꯅ, ꯑꯗꯨꯒ ꯚꯥꯔꯠꯀꯤ ꯑꯇꯩ ꯑꯇꯩ ꯁ꯭ꯇꯦꯠꯇ, ꯌꯨꯅꯤꯌꯟ ꯇꯦꯔꯤꯇꯣꯔꯤꯗ ꯄꯥꯡꯊꯣꯛꯀꯗꯧꯔꯤꯕ ꯚꯥꯔꯠ ꯕꯔꯁꯒꯤ ꯅꯤꯡꯈꯥ ꯇꯝꯕ ꯅꯨꯃꯤꯠꯀꯤ 75ꯔꯛ ꯁꯨꯕ ꯑꯣꯏꯔ ꯃꯥꯜꯂꯦꯀꯣ, 75, 75ꯔꯛ ꯁꯨꯕ ꯅꯨꯃꯤꯠ ꯑꯁꯤꯗ ꯑꯩꯈꯣꯏꯅ ꯃꯆꯨ ꯑꯍꯨꯝꯒꯤ ꯐꯤꯔꯥꯜ, ꯃꯗꯨꯗꯤ ꯑꯁꯪꯕ, ꯑꯉꯧꯕ, ꯑꯗꯨꯒ ꯀꯩꯅꯣꯒꯤ, ꯀꯔꯤ ꯍꯥꯏꯅꯤ, ꯌꯦꯂꯣ, ꯁꯦꯐ꯭ꯔꯟꯒꯤ ꯃꯌꯥꯏꯗ ꯑꯁꯣꯛ ꯆꯀ꯭ꯔ ꯌꯦꯛꯄ ꯐꯤꯔꯥꯜ ꯑꯃ ꯆꯤꯡꯈꯠꯀꯗꯧꯔꯤ꯫ ꯃꯗꯨꯒꯤ ꯐꯤꯔꯥꯜꯗꯨ ꯑꯩꯈꯣꯏꯒꯤ ꯍꯧꯖꯤꯛ ꯀꯔꯤꯒꯨꯝꯕ ꯀꯥꯟꯗ, ꯀꯔꯤꯒꯨꯝꯕ ꯑꯩꯈꯣꯏꯒꯤ ꯀꯅꯥꯒꯨꯝꯕ ꯑꯩꯈꯣꯏꯒꯤ ꯄꯥꯔꯇꯤꯒꯤ ꯄ꯭ꯔꯣꯒ꯭ꯔꯥꯝ ꯑꯣꯏꯅ, ꯒꯚꯔꯟꯃꯦꯟꯠꯀꯤ ꯑꯣꯏꯅ ꯇ꯭ꯔꯤꯔꯪꯒ ꯔꯤꯂꯦꯒ ꯍꯥꯏꯗꯅ ꯁꯨꯃꯥꯏꯅ ꯇꯧꯅꯔꯤ꯫ ꯑꯩꯅ ꯑꯍꯥꯟꯕꯗ ꯍꯥꯏꯔꯤꯕ ꯐꯤꯔꯥꯜꯁꯤꯅ ꯇꯥꯛꯏꯕꯁꯤ ꯀꯔꯤꯅꯣ? What is this flag? ꯀꯔꯤꯅꯣ ꯐꯤꯔꯥꯜꯁꯤ ꯍꯥꯏꯕꯁꯤ, ꯃꯁꯤꯒꯤ ꯐꯤꯔꯥꯜꯁꯤ ꯑꯩꯈꯣꯏ ꯑꯦꯁꯦꯝꯕ꯭ꯂꯤ, ꯑꯩꯈꯣꯏꯒꯤ ꯀꯣꯟꯁꯇꯤꯇ꯭ꯌꯨꯌꯦꯟꯠ ꯑꯦꯁꯦꯝꯕ꯭ꯂꯤꯗ ꯑꯩꯈꯣꯏꯒꯤ ꯖꯨꯂꯥꯏ 22, 1947ꯗ ꯃꯇꯝ ꯑꯗꯨꯒꯤ ꯚꯥꯔꯠꯀꯤ ꯑꯩꯈꯣꯏꯒꯤ ꯀꯣꯟꯅ ꯄ꯭ꯔꯙꯥꯟ ꯃꯟꯇ꯭ꯔꯤ ꯑꯣꯏꯔꯛꯄ ꯄꯟꯗꯤꯠ ꯅꯦꯍꯔꯨꯅ 1947ꯒꯤ 22nd ꯖꯅꯋꯥꯔꯤꯗ ꯃꯥꯅ ꯐꯤꯔꯥꯜ ꯑꯁꯤ ꯑꯩꯈꯣꯏ ꯔꯤꯖꯣꯂꯨꯁꯟ ꯑꯃꯗ ꯐꯤꯔꯥꯜ ꯑꯁꯤ ꯄꯥꯁ ꯇꯧꯅꯕ ꯔꯤꯖꯣꯂꯨꯁꯟꯁꯤ ꯃꯥꯅ ꯃꯨꯚ ꯇꯧꯋꯦ꯫ ꯃꯗꯨꯗ ꯅꯦꯍꯔꯨ ꯃꯥꯅ ꯍꯥꯏ, ꯑꯩꯅ, "I have mentioned the name of Ashoka I should like you to think that the Ashokan period in India history was essentially an international period of Indian history. It was not a narrow national period. It was a period when India's ambassador went abroad to far countries and went abroad not in the way of an empire and imperialism, but an ambassador of peace and culture and goodwill. ꯉꯁꯤ ꯍꯌꯦꯡ ꯚꯥꯔꯠꯀꯤ ꯄ꯭ꯔꯙꯥꯟ ꯃꯟꯇ꯭ꯔꯤꯅ ꯑꯩꯈꯣꯏ ꯃꯐꯝꯁꯤꯗ ꯃꯅꯤꯄꯨꯔꯒꯤ ꯒꯕꯔꯅꯔꯅ ꯇꯣꯉꯥꯟ ꯇꯣꯉꯥꯟꯕ ꯀꯥꯡꯕꯨꯗ ꯆꯤꯡꯈꯠꯀꯗꯧꯔꯤꯕ ꯐꯤꯔꯥꯟꯁꯤ ꯏꯝꯄꯦꯔꯤꯌꯦꯂꯤꯖꯝ ꯆꯤꯡꯈꯠꯅꯕꯒꯤ ꯐꯤꯔꯥꯟꯗꯨ ꯅꯠꯇꯦ, ꯅꯠꯇ꯭ꯔꯒ ꯑꯩꯈꯣꯏꯒꯤ ꯏꯝꯄꯤꯌꯔ ꯑꯃ ꯂꯤꯡꯈꯠꯅꯕꯒꯤ ꯐꯤꯔꯥꯟꯗꯨ ꯅꯠꯇꯦ꯫ It is a flag. ꯃꯗꯨꯗꯤ ꯃꯥꯂꯦꯝꯗ ꯂꯩꯔꯤꯕ ꯃꯤꯑꯣꯏꯕ ꯈꯨꯟꯅꯥꯏꯗ ꯁꯥꯟꯇꯤ ꯑꯃꯁꯨꯡ ꯀꯜꯆꯔ ꯑꯃꯁꯨꯡ ꯒꯨꯗꯋꯤꯜꯒꯤ ꯄꯥꯎꯖꯦꯜ ꯄꯨꯕ ꯑꯗꯨꯒꯨꯝꯕ ꯐꯤꯔꯥꯟꯗꯨꯅꯤ꯫ ꯍꯥꯏꯔꯤꯕ ꯑꯩꯈꯣꯏꯒꯤ ꯐꯤꯔꯥꯜ ꯑꯁꯤ ꯑꯩꯈꯣꯏꯒꯤ ꯑꯁꯤꯗ ꯑꯩꯈꯣꯏ ꯉꯁꯤ ꯃꯤꯌꯥꯝꯗ ꯄꯤꯔꯤꯕ ꯄꯥꯎꯖꯦꯜ ꯑꯁꯤ ꯑꯩꯈꯣꯏꯅ ꯎꯔꯦ꯫ ꯃꯗꯨꯗꯤ ꯑꯩꯈꯣꯏ ꯃꯁꯤꯒꯤ ꯐꯤꯔꯥꯟꯁꯤ ꯄꯨꯔꯒ ꯚꯥꯔꯠ ꯕꯔꯁꯒꯤ ꯖꯋꯥꯟ ꯃꯌꯥꯝꯅ ꯑꯩꯈꯣꯏꯒꯤ ꯌꯦꯛꯅꯕ ꯃꯥꯌꯣꯛ ꯌꯥꯕ ꯀꯥꯟꯗ ꯐꯤꯔꯥꯟꯗꯨ ꯄꯥꯏꯔꯒ ꯁꯦꯀ꯭ꯔꯤꯐꯥꯏꯁ ꯇꯧꯕ, ꯑꯗꯨꯒꯤ ꯐꯤꯔꯥꯟꯗꯨ ꯀꯔꯤꯒꯨꯝꯕ ꯀꯥꯟꯗ ꯃꯗꯨꯅ ꯁꯍꯤꯗ ꯑꯣꯏꯈ꯭ꯔꯀꯥꯟꯗ ꯐꯤꯔꯥꯟꯗꯨ ꯀꯨꯞꯄꯒ ꯑꯊꯧꯕ ꯐꯤꯖꯣꯜ ꯑꯣꯏꯅ ꯆꯠꯈꯤꯕ, ꯀꯔꯤꯒꯨꯝꯕ ꯀꯥꯟꯗ ꯐꯤꯔꯥꯟꯁꯤꯅ ꯑꯩꯈꯣꯏ ꯌꯦꯛꯅꯕꯒꯤ ꯂꯝꯗꯝꯗ ꯅꯨꯡꯗꯥꯡꯗ ꯑꯩꯈꯣꯏꯒꯤ ꯌꯦꯛ ꯌꯨꯝꯈꯠꯇꯨꯅ ꯊꯝꯀꯥꯟꯗ, while it rains, he was not asking for a umbrella. ꯃꯥ ꯅꯨꯡꯁꯥ ꯌꯥꯝ ꯁꯥꯀꯥꯟꯗ ꯁꯥꯇꯤꯟꯒꯤ ꯗꯔꯀꯥꯔ ꯂꯩꯇꯕ, ꯅꯣꯡ ꯆꯨꯔꯀꯥꯟꯗ ꯑꯩꯈꯣꯏꯒꯤ ꯁꯥꯇꯤꯟꯒꯤ ꯗꯔꯀꯥꯔ ꯂꯩꯇꯕ, ꯃꯇꯣꯝꯗ ꯉꯥꯏꯔꯦ ꯍꯥꯏꯅ ꯃꯔꯨꯞ ꯃꯄꯥꯡ ꯊꯤꯗꯅ, ꯑꯁꯤꯒꯨꯝꯕ ꯐꯤꯔꯥꯜ ꯑꯁꯤꯅ ꯃꯥꯂꯦꯝꯒꯤ ꯃꯤꯑꯣꯏꯕ ꯈꯨꯟꯅꯥꯏꯗ ꯁꯥꯟꯇꯤꯒꯤ ꯑꯃꯁꯨꯡ ꯀꯜꯆꯔꯒꯤ ꯑꯃꯁꯨꯡ ꯒꯨꯗꯋꯤꯜꯒꯤ ꯃꯦꯁꯦꯖꯁꯦ ꯑꯩꯈꯣꯏ ꯇꯠꯇꯅ ꯄꯤꯔꯤꯕꯅꯤ꯫ ꯑꯗꯨꯅ ꯑꯩꯅ ꯇꯥꯖꯩ ꯃꯗꯨꯗꯤ ꯑꯩꯈꯣꯏ ꯀꯔꯤꯒꯨꯝꯕ ꯀꯥꯟꯗ ꯚꯥꯔꯠꯀꯤ ꯉꯁꯤꯒꯤ ꯅꯦꯁꯅꯦꯜ ꯐ꯭ꯂꯦꯒ ꯑꯁꯤꯅ, it is a flag, ꯃꯗꯨꯗꯤ ꯉꯁꯤꯒꯤ ꯃꯥꯂꯦꯝꯗ ꯂꯩꯔꯤꯕ ꯃꯅꯤꯡ ꯇꯝꯕ ꯈꯨꯟꯅꯥꯏ ꯃꯌꯥꯝꯕꯨ ꯉꯥꯛꯀꯠꯇꯨꯅ ꯊꯝꯕ, ꯂꯣꯏꯅ ꯂꯣꯏꯅꯅ ꯃꯥꯂꯦꯝꯗ ꯂꯩꯕ ꯅꯤꯡꯇꯝꯕ ꯄꯥꯝꯖꯕ ꯄꯨꯝꯅꯃꯛꯄꯨ ꯅꯤꯡꯇꯝꯕ ꯄꯤꯅꯕꯒꯤ ꯑꯗꯨꯒꯨꯝꯕ ꯃꯈꯜꯒꯤ ꯐꯤꯔꯥꯜ ꯑꯃꯅꯦꯅ ꯑꯩꯅ ꯂꯧꯏ꯫ ꯑꯩ ꯁꯤ ꯍꯥꯏꯔꯒ ꯁ꯭ꯋꯥꯏꯗ Thank you. Thank you, ꯄꯥꯕꯨꯡ꯫ Basically, freedom from imperial power ꯍꯥꯏꯕꯅꯤ ꯄꯥꯕꯨꯡꯅ ꯍꯥꯏꯕꯤꯕꯁꯦ꯫ ꯑꯗꯨꯒ ꯒꯨꯗꯋꯤꯜꯒꯤ ꯄꯣꯠ ꯑꯃꯁꯨ ꯍꯥꯏ, ꯑꯗꯨꯒ ꯄꯥꯕꯨꯡꯅ ꯃꯥꯔꯇꯤꯔꯗꯝꯒꯤ ꯄꯣꯠ ꯑꯃꯁꯨ ꯍꯥꯏ꯫ ꯑꯗꯨꯒ ꯉꯁꯤ ꯍꯥꯏꯕꯁꯤ, ꯍꯥꯏꯔꯤꯕ ꯒꯨꯗꯋꯤꯜ, ꯃꯥꯔꯇꯤꯔꯗꯝꯁ ꯑꯦꯟ ꯐ꯭ꯔꯤꯗꯝꯒꯤ ꯁ꯭ꯄꯤꯔꯤꯠꯁꯤ ꯐ꯭ꯂꯦꯒꯅ ꯁꯤꯝꯕꯣꯂꯥꯏꯖ ꯇꯧꯋꯤ ꯍꯥꯏꯕꯅꯤ꯫ ꯄꯥꯕꯨꯡꯅ ꯇꯦꯟꯇꯛꯅ ꯑꯩꯅ ꯑꯃꯨꯛ ꯔꯤꯄꯤꯠ ꯇꯧꯖꯔꯕꯗ꯫ ꯑꯗꯨꯒ ꯄꯥꯕꯨꯡꯅ 15 ꯑꯥꯒꯁꯀꯤ ꯗꯦꯠꯁꯤ ꯑꯃꯁꯨ ꯍꯥꯏꯕꯤꯔꯦ, 15 August as Independence Day ꯍꯥꯏꯕꯒꯤ ꯄꯣꯠꯁꯨ ꯄꯥꯕꯨꯡꯅ ꯍꯥꯏꯕꯤꯔꯦ꯫ ꯑꯩꯅ ꯄꯥꯕꯨꯡ ꯁꯅꯥꯌꯥꯏꯃꯗ ꯂꯥꯛꯆꯅꯤꯡꯉꯤꯕꯁꯤꯅ, what is Independence Day to you ꯍꯥꯏꯕ ꯀ꯭ꯋꯦꯁꯆꯟꯅꯤ꯫ ꯀ꯭ꯋꯦꯁꯆꯟꯗꯤ, is it 14 August or is it 15 August? One is on the Independence Day. ꯑꯗꯨꯒꯤ ꯃꯃꯥꯡꯗ, ꯉꯁꯥꯏꯒꯤ ꯗꯦꯗꯨꯒꯤ ꯃꯃꯥꯡꯗ ꯄꯥꯕꯨꯡ ꯑꯩꯅ ꯍꯥꯏꯅꯤꯡꯉꯤꯁꯤꯅ, ꯅꯤꯡꯇꯝꯕ, ꯏꯟꯗꯤꯄꯦꯟꯗꯦꯟꯁ ꯍꯥꯏꯕꯒꯤ ꯃꯥꯒꯤ ꯅꯨꯡꯒꯤ ꯑꯣꯏꯕ ꯄꯣꯠꯁꯤ ꯀꯔꯤꯅꯣ ꯍꯥꯏꯕꯗꯨ ꯑꯩ ꯄꯥꯕꯨꯡꯗꯒꯤ ꯍꯥꯟꯅ ꯈꯪꯖꯅꯤꯡꯉꯦ꯫ ꯑꯗꯨꯒ ꯉꯁꯥꯏꯒꯤ ꯗꯦꯁꯤꯒꯤ ꯄꯣꯠꯁꯤꯁꯨ ꯑꯩ ꯄꯥꯕꯨꯡꯗꯒꯤ ꯈꯤꯇꯪ ꯀ꯭ꯂꯥꯔꯤꯐꯤꯀꯦꯁꯟ ꯄꯤꯕꯤꯌꯨ꯫ Thank you. ꯑꯣꯖꯥꯁꯨ ꯑꯣꯏꯅ ꯈꯔ ꯑꯦꯛꯁꯄ꯭ꯂꯦꯟ ꯇꯧꯕꯤꯈ꯭ꯔꯦ ꯏꯟꯗꯤꯄꯦꯟꯗꯦꯟꯁꯀꯤ, ꯃꯔꯨꯑꯣꯏꯅ ꯏꯟꯗꯤꯌꯥꯒꯤ ꯏꯟꯗꯤꯄꯦꯟꯗꯦꯟꯁ ꯑꯆꯤꯞ ꯇꯧꯔꯛꯄꯒꯤ ꯐ꯭ꯂꯦꯒꯀꯤ ꯁꯤꯒꯅꯤꯐꯤꯀꯦꯟꯁꯀꯤ ꯃꯇꯥꯡꯗ ꯅꯦꯍꯔꯨꯅ ꯍꯥꯏꯈꯤꯕ꯫ ꯑꯗꯨ ꯏꯟꯇꯔꯦꯁꯇꯤꯡꯂꯤ, ꯑꯗꯨ ꯄꯟꯕꯁꯤ ꯅꯦꯍꯔꯨꯅ ꯍꯥꯏꯈꯤꯕꯗꯨꯗ ꯅꯤꯡꯇꯝꯕ ꯄꯤꯕ ꯍꯥꯏꯕ ꯑꯃ ꯌꯥꯎꯋꯤ꯫ ꯍꯥꯏꯗꯤ ꯅꯦꯍꯔꯨꯅ ꯍꯥꯏꯈꯤꯕꯗ ꯅꯤꯡꯇꯝꯕ ꯄꯤꯕ, ꯅꯤꯡꯇꯝꯕ ꯐꯪꯗ꯭ꯔꯕꯁꯨ ꯅꯤꯡꯇꯝꯕ ꯄꯤꯕ꯫ ꯑꯗꯨ ꯚꯦꯔꯤ ꯄꯦꯔꯥꯗꯣꯛꯁꯤꯀꯦꯂꯤ ꯃꯅꯤꯄꯨꯔꯗꯤ ꯂꯧꯁꯤꯟꯈꯤꯑꯕ꯫ ꯃꯅꯤꯡꯇꯝꯕ ꯂꯩꯕꯥꯛ ꯃꯅꯤꯄꯨꯔ ꯑꯁꯤ ꯑꯗꯨꯝ ꯂꯧꯁꯤꯟꯈꯤꯑꯕ, which is very paradoxical. I find it that way. ꯑꯃꯅ ꯍꯧꯖꯤꯛꯀꯤ ꯏꯟꯗꯤꯄꯦꯟꯗꯦꯟꯁ ꯍꯥꯏꯁꯤ, to my understanding, ꯑꯩꯅ ꯈꯪꯕꯗꯗꯤ ꯄꯣꯂꯤꯇꯤꯀꯦꯜ ꯏꯟꯗꯤꯄꯦꯟꯗꯦꯟꯁ ꯅꯤꯡꯇꯝꯕꯗꯤ ꯐꯪꯉꯕ, just as India. British colonial ꯀꯩꯅꯣꯗꯒꯤ, ꯍꯥꯟꯅ ꯕ꯭ꯔꯤꯇꯤꯁ ꯏꯟꯗꯤꯌꯥ ꯑꯣꯏꯔꯝꯕꯗꯨ ꯗꯣꯃꯤꯅꯤꯌꯟ ꯑꯣꯐ ꯏꯟꯗꯤꯌꯥ ꯍꯥꯏꯅ ꯁꯦꯝꯃꯒ ꯅꯤꯡꯇꯝꯕꯗꯤ ꯄꯤꯔꯝꯃꯦ꯫ ꯑꯗꯨ ꯏꯟꯗꯤꯄꯦꯟꯗꯦꯟꯁ ꯍꯥꯏꯁꯤ ꯄꯣꯂꯤꯇꯤꯀꯦꯜ ꯏꯟꯗꯤꯄꯦꯟꯗꯦꯟꯁ ꯑꯗꯨ ꯈꯛꯅꯗꯤ ꯃꯄꯨꯡ ꯐꯥꯗꯕ꯫ ꯁ꯭ꯇꯤꯜ ꯏꯟꯗꯤꯌꯥꯒꯤ millions of millions of poor people, ꯃꯣꯏꯗꯤ ꯅꯤꯡꯇꯝꯕꯒꯤ ꯃꯍꯩꯗꯨ ꯃꯣꯏꯗꯤ ꯆꯥꯕ ꯐꯪꯗ꯭ꯔꯤꯕ꯫ You need economic independence also. ꯑꯇꯩ ꯑꯇꯩ ꯃꯌꯥꯝ ꯑꯃ ꯃꯁꯤꯒ ꯂꯣꯏꯅꯕ, ꯃꯤꯟꯁ ꯂꯩꯄꯥꯛ ꯑꯃꯒꯤ, ꯐꯨꯔꯨꯞ ꯑꯃꯒꯤ ꯃꯥꯒꯤ ꯄꯨꯟꯁꯤꯔꯣꯜ ꯑꯗꯣ ꯑꯗꯨ ꯃꯄꯨꯡ ꯐꯥꯅ ꯃꯈꯣꯏ ꯃꯁꯥꯅ ꯂꯦꯞꯆꯕ ꯉꯝꯕ, ꯃꯣꯏ ꯂꯩꯄꯥꯛꯀꯤ ꯁꯦꯝꯒꯠ ꯁꯥꯒꯠꯄꯒꯤ ꯃꯥꯏꯀꯩ ꯃꯁꯥꯅ ꯂꯦꯞꯆꯕ ꯉꯝꯃꯕ ꯑꯗꯨꯒꯨꯝꯕ ꯃꯁꯥꯒꯤ ꯃꯇꯤꯛ ꯃꯉꯝ ꯂꯩꯖꯕ ꯂꯩꯄꯥꯛꯇꯨ ꯅꯤꯡꯇꯝꯃꯦ ꯍꯥꯏꯅ ꯂꯧꯅꯤ꯫ ꯑꯗꯨ ꯃꯁꯤ ꯏꯟꯗꯤꯌꯥꯒꯤ ꯀꯣꯟꯇꯦꯛꯁꯇ ꯍꯥꯏꯒꯗ꯭ꯔꯥ ꯑꯣꯔ ꯃꯅꯤꯄꯨꯔꯒꯤ ꯀꯣꯟꯇꯦꯛꯁꯇ ꯍꯥꯏꯒꯗ꯭ꯔꯥ ꯍꯥꯏꯕ ꯋꯥꯐꯝ ꯑꯁꯤ ꯊꯣꯛꯂꯛꯑꯦ꯫ ꯑꯗꯨ ꯃꯅꯤꯄꯨꯔꯁꯤ 1949ꯗ ꯏꯟꯗꯤꯌꯥꯅ ꯂꯧꯁꯤꯟꯈ꯭ꯔꯦ꯫ ꯏꯟꯗꯤꯌꯥꯅ ꯁꯤꯖꯤꯟꯅꯕ ꯋꯥꯍꯩꯁꯤ 21st September 1949ꯗ ꯃꯅꯤꯄꯨꯔꯒꯤ ꯅꯤꯡꯊꯧ ꯏꯍꯟꯈꯤꯕ, ꯁꯥꯏꯟ ꯇꯧꯍꯟꯈꯤꯕ so called Manipur Merger Agreement ꯑꯗꯨꯒꯤ ꯑꯗ ꯌꯥꯎꯕ ꯀꯟꯗꯤꯁꯟ ꯑꯃꯒꯤ ꯃꯇꯨꯡ ꯏꯟꯅ 15 ꯑꯣꯛꯇꯣꯕꯔ 1949ꯗ ꯃꯅꯤꯄꯨꯔꯁꯤ ꯏꯟꯗꯤꯌꯥꯅ ꯂꯧꯁꯤꯜꯂꯦ ꯍꯥꯏꯅ ꯂꯥꯎꯊꯣꯛꯑꯦ ꯑꯟꯗꯔ ꯁꯦꯀ꯭ꯔꯦꯇꯔꯤ ꯑꯃꯅ꯫ ꯂꯧꯁꯤꯜꯂꯦ ꯍꯥꯏꯕ ꯇꯥꯔꯝꯁꯤ ꯃꯣꯏꯅ ꯁꯤꯖꯤꯟꯅꯕ ꯏꯪꯔꯥꯖꯤꯗ ꯏꯕꯗꯨ India has taken over high. Annexation ꯍꯥꯏꯗꯤ ꯁꯤꯖꯤꯟꯅꯗꯦ꯫ ꯕꯠ ꯏꯟꯇꯔꯄ꯭ꯔꯤꯇꯦꯁꯟ ꯑꯇꯩ ꯑꯇꯩ ꯂꯣꯏꯅ ꯊꯤꯔꯕ ꯃꯇꯨꯡꯗ, ꯃꯁꯤꯗꯤ ꯑꯦꯅꯦꯛꯁꯦꯁꯟꯅꯤ ꯍꯥꯏꯕꯁꯤꯗꯤ ꯏꯟꯇꯔꯅꯦꯁꯅꯦꯜ ꯂꯣꯒꯤ ꯑꯦꯛꯁꯄꯔꯠꯁꯤꯡꯅꯁꯨ ꯆꯠꯊꯈꯤꯕ ꯃꯑꯣꯡ, ꯑꯗ ꯗ꯭ꯌꯨꯔꯦꯁ ꯏꯕꯅꯁꯨ ꯃꯌꯥꯝꯁꯤ ꯌꯦꯡꯉꯒꯗꯤ ꯑꯗꯨꯃꯥꯏꯅ ꯍꯥꯏ꯫ ꯑꯗꯨꯅ ꯏꯟꯗꯤꯌꯥꯒꯤ ꯏꯟꯗꯤꯄꯦꯟꯗꯦꯟꯁꯇꯨꯗ ꯃꯅꯤꯄꯨꯔꯒꯤ ꯏꯟꯗꯤꯄꯦꯟꯗꯦꯟꯁꯇꯤ ꯌꯥꯎꯗꯕ ꯑꯗꯨꯒꯤ ꯐꯤꯕꯝꯗ ꯂꯩꯔꯛꯄ ꯍꯥꯏꯇꯥꯔꯦ꯫ ꯑꯗꯨ ꯑꯇꯩ ꯑꯇꯩ ꯀꯣꯂꯣꯅꯤ, ꯕ꯭ꯔꯤꯇꯤꯁ ꯃꯇꯝꯗ ꯂꯣꯏꯂꯝ ꯑꯣꯏꯔꯛꯄ ꯂꯩꯄꯥꯛꯁꯤꯡꯗ ꯂꯩꯈꯤꯕ ꯐꯤꯕꯝ, ꯑꯗꯨꯒ ꯉꯁꯤ ꯃꯅꯤꯄꯨꯔꯅ ꯂꯩꯔꯤꯕ ꯐꯤꯕꯝꯁꯤꯒꯗꯤ, ꯃꯅꯤꯄꯨꯔꯁꯦ ꯅꯤꯡꯇꯝꯕ ꯂꯩꯄꯥꯛ ꯑꯃ ꯑꯣꯏꯔꯦ ꯍꯥꯏꯕꯁꯨ ꯌꯥꯗꯕ ꯐꯤꯕꯝꯁꯤ ꯂꯩ ꯍꯥꯏꯇꯥꯔꯦ꯫ ꯃꯔꯝꯗꯤ ꯀꯔꯤꯒꯤꯅꯣ ꯍꯥꯏꯕꯗ, ꯉꯁꯤꯃꯛ ꯊꯣꯛꯏꯕ ꯐꯤꯕꯝ ꯃꯌꯥꯝꯁꯤꯡꯁꯤꯅ ꯑꯗꯨꯝ ꯇꯥꯛꯏ꯫ ꯑꯩꯈꯣꯏ ꯂꯩꯄꯥꯛꯇ ꯂꯩꯔꯤꯕ ꯐꯤꯕꯝ, ꯑꯗꯒꯤ ꯏꯟꯗꯤꯄꯦꯟꯗꯦꯟꯁꯇꯨꯒꯤ ꯃꯥꯒꯤ ꯑꯦꯛꯁꯇꯦꯟꯁꯟ ꯚꯤꯖꯥꯚꯤ ꯃꯅꯤꯄꯨꯔ ꯍꯥꯏꯇꯥꯔꯦ, ꯆꯠꯊꯔꯛꯏꯕ ꯊ꯭ꯔꯨꯑꯥꯎꯠ 75 ꯌꯔꯁ, 76 ꯌꯔꯁ ꯍꯦꯜꯂꯦ꯫ ꯁꯤꯁꯤꯗ ꯃꯅꯤꯄꯨꯔꯒ ꯏꯟꯗꯤꯌꯥꯒ ꯂꯩꯅꯔꯛꯄ ꯃꯔꯤꯁꯦ, ꯃꯁꯤ is like any other colonial power ꯑꯃꯒ ꯃꯣꯏꯅ ꯈꯨꯗꯨꯝ ꯆꯜꯂꯕ ꯀꯣꯂꯣꯅꯤ ꯑꯃꯒ ꯂꯩꯅꯕ ꯃꯔꯤꯗꯣ, ꯑꯗꯨꯒꯤ ꯃꯑꯣꯡꯗ ꯁꯨꯝ ꯂꯩꯔꯛꯄ ꯍꯥꯏꯇꯥꯔꯦ꯫ ꯍꯦꯛ ꯂꯧꯁꯤꯟꯕꯒ ꯄꯥꯔꯁꯤ ꯁ꯭ꯇꯦꯠꯇ ꯅꯝꯖꯟ ꯊꯝꯈ꯭ꯔꯦ꯫ ꯃꯗꯒꯤ ꯁꯨꯝ ꯃꯅꯤꯄꯨꯔꯅ ꯒ꯭ꯔꯦꯖꯨꯋꯦꯠ ꯇꯧꯔꯛꯄ ꯍꯥꯏꯇꯥꯔꯦ, to full statehood of India. ꯍꯥꯏꯁꯦ ꯄꯥꯔꯁꯤ ꯁ꯭ꯇꯦꯠ ꯑꯣꯏꯔꯦ, ꯆꯦꯛꯀꯣꯟ-ꯁꯅꯥꯒꯤ ꯄ꯭ꯔꯣꯚꯤꯟꯁ ꯑꯃ ꯑꯣꯏꯅ ꯊꯝꯃꯦ꯫ Then ꯃꯗꯨꯅ ꯌꯥꯔꯣꯏ ꯍꯥꯏꯗꯅ ꯑꯃꯨꯛ ꯑꯦꯗꯚꯥꯏꯖꯔꯤ ꯀꯥꯎꯟꯁꯤꯜ ꯁꯦꯝꯃꯦ꯫ ꯑꯦꯗꯚꯥꯏꯖꯔꯤ ꯀꯥꯎꯟꯁꯤꯜꯗꯒꯤ ꯇꯦꯔꯤꯇꯣꯔꯤꯌꯦꯜ ꯀꯥꯎꯟꯁꯤꯜ ꯂꯥꯛꯑꯦ꯫ ꯇꯦꯔꯤꯇꯣꯔꯤꯌꯦꯜ ꯀꯥꯎꯟꯁꯤꯜꯗꯒꯤ territorial assembly, that was in 1965. ꯑꯗꯨ ꯅꯥꯒꯥꯂꯦꯟꯗ ꯁ꯭ꯇꯦꯠꯍꯨꯗ ꯄꯤꯈꯤꯕꯁꯤ 1963ꯗꯅꯤ꯫ ꯑꯗꯨ ꯃꯅꯤꯡ ꯇꯝꯕ ꯂꯩꯄꯥꯛ ꯑꯃ ꯑꯣꯏꯔꯝꯕ, sovereign independent country, recognized by British also as an Asiatic Power Alliance ꯍꯥꯏꯅ ꯔꯦꯀꯛꯅꯥꯏꯖ ꯇꯧꯔꯝꯕ ꯂꯩꯄꯥꯛꯅꯦꯕ꯫ ꯑꯗꯨ ꯏꯟꯗꯤꯌꯥꯗ ꯄꯨꯜꯂꯦꯅꯁꯨ ꯈꯜꯂꯁꯤ, ꯋꯤꯂꯤꯡꯂꯤ ꯄꯨꯜꯂꯦꯅ ꯈꯜꯂꯁꯦ꯫ ꯑꯗꯨꯗ ꯁ꯭ꯇꯦꯠꯍꯨꯗ ꯐꯥꯎꯕ ꯂꯥꯛꯄ ꯑꯁꯤ 1949ꯗꯒꯤ 1972 ꯐꯥꯎꯅꯦ꯫ How long it took? ꯑꯗꯨꯅ ꯍꯥꯏꯗꯤ ꯁꯨꯝ ꯅꯤꯡꯇꯝꯕ ꯂꯩꯄꯥꯛ ꯑꯃ ꯑꯣꯏꯔꯝꯕꯗꯒꯤ ꯂꯧꯁꯤꯜꯂꯕ ꯃꯇꯨꯡꯗ 1972 ꯐꯥꯎꯁꯤꯗ ꯑꯁꯤ ꯄꯣꯂꯤꯇꯤꯀꯦꯜ ꯀꯩꯅꯣꯁꯤ ꯁꯨꯝ ꯅꯤꯔꯒ ꯂꯥꯛꯑꯦ꯫ ꯅꯤꯡꯉꯥꯏ ꯇꯧꯔ ꯇꯧꯔꯒ ꯄꯤꯔꯛꯄꯅꯦ꯫ ꯅꯠꯇ꯭ꯔꯥ? This is not this thing. ꯃꯁꯤ ꯅꯤꯡꯈꯥ ꯇꯝꯕꯒꯤ ꯈꯨꯗꯝ ꯅꯠꯇꯦ꯫ ꯑꯗꯨꯅ ꯕꯦꯁꯤꯀꯂꯤ ꯍꯧꯖꯤꯛ ꯃꯅꯤꯄꯨꯔꯅ ꯍꯤꯡꯉꯤꯕ ꯃꯑꯣꯡꯁꯤꯁꯨ ꯏꯀꯣꯅꯣꯃꯤꯀꯦꯂꯤ ꯏꯟꯇꯥꯌꯔꯂꯤ ꯗꯤꯄꯦꯟ ꯇꯧꯍꯜꯂꯒ ꯍꯤꯡꯕ ꯃꯑꯣꯡꯁꯨ ꯂꯩ, ꯌꯥꯝ ꯂꯩ ꯍꯥꯏꯇꯥꯔꯦ꯫ Basically, ꯄꯥꯕꯨꯡꯅ ꯍꯥꯏ, as long as the imperial power structures exist, yes, ꯅꯤꯡꯇꯝꯕꯒꯤ ꯋꯥꯍꯟꯊꯣꯛꯁꯤ ꯂꯩꯇꯦ ꯍꯥꯏꯕꯒꯤ ꯀ꯭ꯋꯦꯁꯟꯅꯦꯕ꯫ That's right. ꯄꯥꯕꯨꯡ, ꯑꯩꯅ ꯑꯃꯨꯛ ꯏꯟꯇꯔꯚꯦꯟꯁꯟ ꯑꯣꯏꯅ ꯉꯁꯥꯏꯒꯤ ꯑꯩꯅ 14 ꯑꯦꯟ 15ꯒꯤ ꯄꯣꯠ ꯄꯨꯁꯤꯟꯖꯔꯛꯏꯁꯦ꯫ Yes, yes. ꯉꯁꯥꯏ ꯑꯩꯒꯤ ꯋꯥꯠꯁꯑꯦꯞꯀꯤ ꯃꯦꯁꯦꯖꯇ "ꯍꯦꯄꯤ ꯏꯟꯗꯤꯄꯦꯟꯗꯦꯟꯁ ꯗꯦ" ꯍꯥꯏꯅ ꯑꯩꯉꯣꯟꯗ ꯋꯤꯁ ꯇꯧꯔꯛꯑꯦ꯫ ꯍꯣꯏ꯫ ꯑꯗꯨꯅ ꯍꯥꯏꯕꯗꯤ ꯃꯅꯤꯄꯨꯔꯗꯁꯨ ꯑꯌꯥꯝꯕꯅ 14 ꯑꯥꯒꯁꯁꯦ ꯃꯅꯤꯄꯨꯔ ꯏꯟꯗꯤꯄꯦꯟꯗꯦꯟꯁ ꯗꯦ ꯍꯥꯏꯅ ꯃꯌꯥꯝꯅꯁꯨ ꯂꯧꯅꯔꯤ꯫ ꯑꯗꯨꯒ 15 ꯑꯥꯒꯁꯁꯤꯅ ꯏꯟꯗꯤꯌꯟ ꯏꯟꯗꯤꯄꯦꯟꯗꯦꯟꯁ ꯗꯦ ꯍꯥꯏꯅ ꯍꯥꯏꯔꯦ꯫ Right. ꯑꯗ as far as India Independence Act 1947ꯀꯤ ꯄꯣꯠꯁꯤꯗꯤ 15 ꯑꯥꯒꯁ 1947ꯗ ꯕ꯭ꯔꯤꯇꯤꯁꯀꯤ ꯑꯦꯛꯁ ꯑꯦꯟ ꯇ꯭ꯔꯤꯇꯤꯁꯤꯡꯗ ꯂꯦꯞꯁꯦꯁ ꯇꯧꯋꯦ ꯍꯥꯏ꯫ ꯑꯗꯨꯒ 15 ꯑꯥꯒꯁꯀꯤ ꯃꯇꯨꯡꯗ ꯂꯦꯞꯁꯦꯁ ꯇꯧꯕꯅꯤꯅ 14 ꯑꯥꯒꯁꯀꯤ ꯄꯣꯠꯁꯦ, ꯏꯟꯗꯤꯄꯦꯟꯗꯦꯟꯁ ꯗꯦꯁꯤ, ꯁꯤꯒꯤ ꯄꯣꯠꯁꯤꯒꯤ ꯃꯇꯥꯡꯗ ꯄꯥꯕꯨꯡꯅ ꯈꯤꯇꯪ ꯌꯥ, ꯑꯩꯅ ꯈꯪꯕ ꯈꯔ ꯍꯥꯏꯒꯦꯀꯣ꯫ ꯍꯣꯏ꯫ ꯑꯩꯅ ꯁꯝ ꯗꯣꯀꯨꯃꯦꯟꯠꯁ ꯈꯔ ꯊꯦꯡꯅꯩ꯫ ꯃꯅꯤꯄꯨꯔꯁꯤ ꯕ꯭ꯔꯤꯇꯤꯁ ꯏꯟꯗꯤꯌꯥ 1857ꯗ ꯁꯤꯄꯣꯏ ꯃ꯭ꯌꯨꯇꯤꯅꯤ ꯇꯧꯔ ꯃꯇꯨꯡꯗ ꯕ꯭ꯔꯤꯇꯤꯁ ꯄꯥꯔꯂꯥꯃꯦꯟꯠꯅ ꯄꯥꯁ ꯇꯧꯈꯤꯕ Government of India Act 1958 ꯑꯗꯨꯒꯤ ꯃꯇꯨꯡ ꯏꯟꯅ ꯏꯁ ꯏꯟꯗꯤꯌꯥ ꯀꯝꯄꯅꯤ 1858꯫ Yes. 1858 ꯍꯥꯏꯕ꯫ 1858꯫ ꯏꯁ ꯏꯟꯗꯤꯌꯥ ꯀꯝꯄꯅꯤꯅ ꯄꯥꯏꯔꯝꯕ ꯕ꯭ꯔꯤꯇꯤꯁ ꯏꯟꯗꯤꯌꯥꯁꯤ ꯕ꯭ꯔꯤꯇꯤꯁ ꯀ꯭ꯔꯥꯎꯟꯅ ꯂꯧꯁꯤꯟꯈ꯭ꯔꯦ꯫ ꯍꯣꯏ꯫ ꯑꯗꯨꯅ then British ꯒꯚꯔꯟꯃꯦꯟꯠꯀꯤ ꯀꯩꯅꯣ ꯑꯣꯏꯔꯦ꯫ ꯑꯗꯨꯒꯤ ꯃꯇꯨꯡ ꯇꯥꯔꯛꯄꯗ ꯕ꯭ꯔꯤꯇꯤꯁ ꯏꯟꯗꯤꯌꯥꯁꯤ it is colony, British ꯀꯣꯂꯣꯅꯤꯅꯤ꯫ ꯑꯗꯨ ꯕ꯭ꯔꯤꯇꯤꯁ ꯀꯣꯂꯣꯅꯤ ꯑꯁꯤꯒꯤ ꯃꯇꯨꯡ ꯇꯥꯔꯛꯄꯗ ꯏꯟꯗꯤꯌꯥꯒꯤ ꯏꯟꯗꯤꯄꯦꯟꯗꯦꯟꯁ ꯐꯪꯉꯝꯗꯥꯏꯁꯤꯗ ꯃꯔꯛꯇꯨꯗꯩꯗ ꯒꯚꯔꯟꯃꯦꯟꯠ ꯑꯦꯛ 1935 ꯍꯥꯏꯕ ꯑꯃ ꯕ꯭ꯔꯤꯇꯤꯁ ꯏꯟꯗꯤꯌꯥꯅ ꯄꯥꯁ ꯇꯧꯏ꯫ Community Act 1935. Yes. ꯃꯗꯨꯗ ꯍꯥꯟꯅ ꯒꯚꯔꯟꯃꯦꯟꯠ ꯑꯦꯛ 1919ꯒꯤ ꯃꯇꯨꯡ ꯏꯟꯅ ꯕꯔꯃꯥꯁꯤꯁꯨ ꯏꯟꯗꯤꯌꯥꯗ ꯄꯨꯟꯅ ꯄꯨꯟꯁꯤꯜꯂꯒ ꯑꯦꯗꯃꯤꯅꯤꯁꯇꯔ ꯇꯧꯔꯝꯕ ꯑꯗꯨꯝꯕ ꯑꯦꯛꯅꯦ꯫ ꯑꯗꯨ ꯒꯚꯔꯟꯃꯦꯟꯠ ꯑꯦꯛ 1935ꯇ ꯁ꯭ꯄ꯭ꯂꯤꯠ ꯇꯧꯈꯤꯕ꯫ ꯁ꯭ꯄ꯭ꯂꯤꯠ ꯇꯧꯔꯦ꯫ ꯑꯗꯨ ꯕ꯭ꯔꯤꯇꯤꯁ ꯏꯟꯗꯤꯌꯥꯒ ꯕ꯭ꯔꯤꯇꯤꯁ ꯃ꯭ꯌꯥꯟꯃꯥꯔꯒ ꯑꯅꯤꯁꯦ ꯁ꯭ꯄ꯭ꯂꯤꯠ ꯇꯧꯈꯤꯕ꯫ ꯕ꯭ꯔꯤꯇꯤꯁ ꯕꯔꯃꯥꯒ ꯏꯟꯗꯤꯌꯥꯒ ꯁ꯭ꯄ꯭ꯂꯤꯠ ꯇꯧꯈꯤꯕ꯫ ꯑꯩꯈꯣꯏꯅ ꯔꯤꯁꯔꯆ ꯇꯧꯕ ꯃꯊꯧ ꯇꯥꯕ ꯈꯔ ꯂꯩ꯫ ꯃꯔꯛꯁꯦ ꯒꯚꯔꯟꯃꯦꯟꯠ ꯑꯦꯛ 1935ꯀꯤ ꯃꯇꯨꯡ ꯏꯟꯅ ꯕ꯭ꯔꯤꯇꯤꯁ ꯄꯥꯔꯂꯤꯌꯥꯃꯦꯟꯠꯅ ꯄꯥꯁ ꯇꯧꯕ ꯑꯦꯛꯁꯀꯤ ꯃꯇꯨꯡ ꯏꯟꯅ ꯕ꯭ꯔꯤꯇꯤꯁ ꯏꯟꯗꯤꯌꯟ ꯑꯦꯝꯄꯥꯌꯔ ꯑꯃ ꯁꯦꯝꯃꯦ꯫ ꯑꯗꯨꯒꯤ ꯑꯦꯝꯄꯥꯌꯔꯗꯨꯒꯤ ꯁꯔꯨꯛ ꯑꯃꯅꯤ ꯕ꯭ꯔꯤꯇꯤꯁ ꯏꯟꯗꯤꯌꯥꯁꯦ꯫ ꯋꯦꯔꯦꯁ ꯕ꯭ꯔꯤꯇꯤꯁ ꯏꯟꯗꯤꯌꯥꯁꯤ ꯕ꯭ꯔꯤꯇꯤꯁ ꯀꯣꯂꯣꯅꯤ ꯑꯣꯏꯕ, ꯑꯗꯨꯒ ꯕ꯭ꯔꯤꯇꯤꯁ ꯏꯟꯗꯤꯌꯟ ꯑꯦꯝꯄꯥꯌꯔꯁꯤꯗꯤ is a government under the crown, independent government under the crown. ꯑꯗꯨ ꯃꯅꯤꯄꯨꯔ ꯁ꯭ꯇꯦꯠꯁꯦ ꯃꯗꯨꯒꯤ ꯏꯟꯗꯤꯌꯟ ꯑꯦꯝꯄꯥꯌꯔꯗꯨꯒꯤ ꯃꯅꯨꯡꯗ ꯆꯜꯍꯜꯂꯝꯃꯦꯕ꯫ ꯑꯩꯅ ꯐꯪꯕ ꯗꯣꯀꯨꯃꯦꯟ ꯈꯔꯒꯤ ꯃꯇꯨꯡ ꯏꯟꯅ꯫ ꯑꯗꯨ ꯃꯁꯤ ꯃꯅꯤꯄꯨꯔꯒꯤ ꯏꯟꯗꯤꯄꯦꯟꯗꯦꯟꯁꯁꯤ ꯄꯤꯔꯝꯗꯥꯏꯗ ꯏꯟꯗꯤꯌꯥꯗꯒꯤ ꯇꯣꯈꯥꯏꯅ ꯊꯝꯃꯒ, ꯉꯁꯥꯏꯒꯤ ꯕ꯭ꯔꯤꯇꯤꯁ ꯏꯟꯗꯤꯌꯟ ꯑꯦꯝꯄꯥꯌꯔꯗꯣ ꯑꯗꯨꯗꯒꯤ ꯇꯣꯈꯥꯏꯅ ꯊꯝꯃꯒ ꯃꯅꯤꯄꯨꯔꯒꯤ ꯏꯟꯗꯤꯄꯦꯟꯗꯦꯟꯁ ꯑꯦꯟ ꯁꯣꯚꯔꯦꯟꯇꯤꯁꯤ ꯇ꯭ꯔꯥꯟꯁꯐꯔ ꯇꯧꯔꯝꯕ ꯌꯥꯅꯅꯕ ꯊꯧꯔꯥꯡ ꯑꯃ ꯇꯧꯋꯦ ꯍꯥꯏꯕ꯫ ꯃꯗꯨ 1946ꯀꯤ ꯗꯤꯁꯦꯝꯕꯔ 27ꯗ ꯕ꯭ꯔꯤꯇꯤꯁ ꯒꯚꯔꯟꯃꯦꯟꯠꯅ ꯊꯣꯛꯄ ꯑꯣꯔꯗꯔ ꯃꯇꯨꯡ ꯏꯟꯅ, ꯑꯣꯔꯗꯔꯗꯨ ꯃꯅꯤꯄꯨꯔ ꯑꯦꯛꯁꯀ꯭ꯂꯨꯖꯟ ꯑꯣꯔꯗꯔ ꯍꯥꯏꯅ 1946 ꯗꯤꯁꯦꯝꯕꯔ 27ꯗ ꯑꯣꯔꯗꯔꯁꯤ ꯊꯣꯛꯑꯦ꯫ ꯑꯗꯨꯅ ꯃꯗꯨꯒꯤ ꯁ꯭ꯇꯔꯦꯡꯊꯇ and July 1 and July 2, 1947ꯗ ꯕ꯭ꯔꯤꯇꯤꯁ ꯒꯚꯔꯟꯃꯦꯟꯠꯀ ꯃꯅꯤꯄꯨꯔ ꯒꯚꯔꯟꯃꯦꯟꯠ, ꯃꯇꯝꯗꯨꯗ ꯗꯔꯕꯥꯔ ꯂꯩ, ꯗꯔꯕꯥꯔꯒꯤ ꯃꯅꯨꯡꯗ ꯁꯦꯝꯕ ꯃꯅꯤꯄꯨꯔ ꯁ꯭ꯇꯦꯠ ꯀꯥꯎꯟꯁꯤꯜ, ꯑꯗꯨꯅ ꯃꯅꯤꯄꯨꯔ ꯒꯚꯔꯟꯃꯦꯟꯠꯅꯤ꯫ ꯑꯅꯤꯁꯤ ꯑꯦꯒ꯭ꯔꯤꯃꯦꯟꯠ ꯑꯃ, ꯑꯗꯒꯤ ꯕ꯭ꯔꯤꯇꯤꯁ ꯀ꯭ꯔꯥꯎꯟ ꯑꯦꯟ ꯃꯅꯤꯄꯨꯔꯒꯤ ꯃꯍꯥꯔꯥꯖꯒ ꯑꯅꯤꯁꯤꯒꯤ ꯂꯩꯅꯕ ꯑꯟꯗꯔꯁ꯭ꯇꯦꯟꯗꯤꯡ ꯃꯇꯨꯡ ꯏꯟꯅ ꯃꯅꯤꯄꯨꯔꯒꯤ ꯏꯟꯗꯤꯄꯦꯟꯗꯦꯟꯁꯁꯦ ꯏꯟꯗꯤꯌꯥꯗꯒꯤ ꯇꯣꯈꯥꯏꯅ ꯈꯥꯏꯗꯣꯛꯑꯒ 1947ꯒꯤ 14 ꯑꯣꯒꯁꯀꯤ ꯑꯌꯨꯛ ꯄꯨꯡ 8ꯗ ꯏꯟꯗꯤꯄꯦꯟꯗꯦꯟꯁ ꯇ꯭ꯔꯥꯟꯁꯐꯔ ꯇꯧꯔꯝꯃꯦ꯫ 14 ꯑꯒꯁꯀꯤ ꯄꯨꯡ 8ꯗ꯫ ꯑꯌꯨꯛ ꯄꯨꯡ 8ꯗ꯫ ꯑꯣꯀꯦ꯫ ꯀꯪꯂꯥꯗ ꯃꯅꯤꯄꯨꯔꯒꯤ ꯐꯤꯔꯥꯟ ꯆꯤꯡꯈꯠꯂꯦ꯫ ꯑꯗꯒꯤ then ꯃꯤꯗꯅꯥꯏꯠꯇ ꯃꯍꯥꯔꯥꯖ ꯚꯣꯖꯆꯟꯗ꯭ꯔꯗ ꯑꯗꯒꯤ ꯃꯇꯝꯗꯨꯒꯤ ꯄꯣꯂꯤꯇꯤꯀꯦꯜ ꯑꯦꯖꯦꯟꯠ ꯃꯍꯥꯛꯅ ꯃꯍꯥꯔꯥꯖ ꯕꯣꯙꯆꯟꯗ꯭ꯔꯁꯤ ꯏꯟꯚꯥꯏꯠ ꯇꯧꯔꯒ ꯑꯍꯤꯡ ꯅꯣꯡꯌꯥꯏ, ꯃꯁꯤ ꯑꯥꯏ ꯋꯤꯠꯅꯦꯁ ꯑꯣꯏꯕ ꯑꯩꯈꯣꯏ ꯑꯣꯖꯥ ꯑꯥꯅꯟꯗ ꯃꯣꯍꯟ, ꯑꯗꯒꯤ ꯑꯩꯈꯣꯏ ꯁꯅꯥꯁꯝ ꯏꯄꯥꯎ ꯒꯧꯔꯍꯔꯤꯅ ꯂꯤꯔꯝꯕꯅꯦ ꯑꯩꯈꯣꯏꯗ꯫ ꯑꯗꯣ ꯄꯨꯡ 11:30ꯗ ꯃꯣꯏ ꯃꯍꯥꯔꯥꯖ ꯂꯦꯡꯉꯒ ꯐꯝꯃꯤꯟꯅꯩ꯫ ꯆꯧꯀ꯭ꯔꯤ, ꯎꯅ ꯁꯥꯕ ꯆꯧꯀ꯭ꯔꯤ ꯑꯅꯤꯁꯤ ꯑꯣꯄꯣꯖꯤꯠ ꯑꯣꯏꯅ ꯐꯝꯃꯤꯟꯅꯩ꯫ ꯃꯔꯛꯇ ꯇꯦꯕꯜ ꯂꯩꯇꯦ꯫ ꯋꯥ ꯑꯝꯇ ꯉꯥꯡꯅꯗꯦ꯫ ꯑꯗꯣ ꯕ꯭ꯔꯤꯇꯤꯁ ꯄꯣꯂꯤꯇꯤꯀꯦꯜ ꯑꯦꯖꯦꯟꯠꯅ ꯄꯨꯡ 11:30ꯗꯒꯤ ꯁꯨꯝ ꯋꯥ ꯑꯝꯇ ꯉꯥꯡ ꯇꯨꯃꯤꯟ ꯂꯩꯔꯀꯥꯟꯗ ꯄꯨꯡ 12 ꯍꯦꯛ ꯇꯥꯀꯥꯟꯗ ꯍꯧꯒꯠꯂꯒ ꯃꯍꯥꯔꯥꯖꯁꯨ ꯍꯧꯒꯠꯂꯦ꯫ "Your Highness, Manipur is yours" ꯍꯥꯏꯅ ꯕ꯭ꯔꯤꯇꯤꯁ ꯀ꯭ꯔꯥꯎꯟꯗꯒꯤ ꯁꯣꯚꯔꯦꯟꯇꯤꯗꯣ ꯃꯅꯤꯄꯨꯔ ꯅꯤꯡꯊꯧꯗ ꯁꯤꯟꯅꯔꯝꯃꯦ꯫ ꯑꯗꯣ ꯉꯁꯥꯏ ꯑꯌꯨꯛ ꯏꯟꯗꯤꯄꯦꯟꯗꯦꯟꯁ ꯇ꯭ꯔꯥꯟꯁꯐꯔ ꯇꯧꯔꯝꯕꯗꯣ, ꯑꯗꯨꯒꯤ ꯃꯇꯝꯗꯨꯗ ꯕ꯭ꯔꯤꯇꯤꯁ ꯀ꯭ꯔꯥꯎꯟꯒꯤ ꯄꯦꯔꯥꯃꯥꯎꯟꯁꯤ, ꯀ꯭ꯔꯥꯎꯟ ꯄꯦꯔꯥꯃꯥꯎꯟꯁꯤꯁꯤꯁꯨ ꯇ꯭ꯔꯥꯟꯁꯐꯔ ꯇꯧꯔꯝꯃꯦꯕ꯫ ꯔꯥꯏꯠ꯫ ꯑꯗꯣ ꯑꯩꯒꯤ ꯅꯣꯂꯦꯖꯇ ꯂꯩꯕꯗꯗꯤ ꯀ꯭ꯔꯥꯎꯟ ꯄꯦꯔꯥꯃꯥꯎꯟꯁꯤ ꯇ꯭ꯔꯥꯟꯁꯐꯔ ꯇꯧꯔꯝꯕꯁꯦ ꯃꯅꯤꯄꯨꯔ ꯈꯛꯇꯅꯦꯕ꯫ ꯑꯗꯨꯅ ꯕ꯭ꯔꯤꯇꯤꯁꯅ ꯃꯅꯤꯄꯨꯔꯁꯦ ꯌꯥꯝꯅ ꯁ꯭ꯄꯦꯁꯦꯜ ꯑꯣꯏꯅ ꯇ꯭ꯔꯤꯠ ꯇꯧꯔꯝꯃꯦꯕ꯫ ꯏꯟꯗꯤꯌꯥꯒꯁꯨ ꯄꯨꯟꯅ ꯊꯅꯝꯗꯦ, ꯕ꯭ꯔꯤꯇꯤꯁ ꯏꯟꯗꯤꯌꯥꯒꯁꯨ ꯁꯨꯝ ꯊꯅꯝꯗꯦ, ꯅꯦꯇꯤꯚ ꯁ꯭ꯇꯦꯠ ꯑꯣꯏꯅ ꯂꯩꯔꯦ꯫ ꯄꯥꯕꯨꯡ, ꯉꯁꯥꯏꯒꯤ ꯏꯟꯗꯤꯌꯥ ꯏꯟꯗꯤꯄꯦꯟꯗꯦꯟꯁ ꯑꯦꯛ 1947ꯁꯤꯗ, 15 August 1947ꯗ two dominant states are created, Pakistan and India. Yeah. So, Pabung, do you also mean that there was a third dominance? ꯃꯅꯤꯄꯨꯔꯗꯤ ꯑꯗꯨꯝ ꯑꯣꯏ, ꯃꯅꯤꯄꯨꯔꯗꯤ ꯅꯦꯇꯤꯚ ꯁ꯭ꯇꯦꯠ ꯑꯣꯏꯅ ꯂꯩꯔꯛꯄꯅꯦ꯫ ꯑꯇꯩ ꯑꯇꯩ ꯕ꯭ꯔꯤꯇꯤꯁ ꯀꯣꯂꯣꯅꯤ ꯂꯩꯔꯝꯕ ꯑꯗꯨꯃꯥꯏꯅ ꯃꯅꯤꯄꯨꯔ ꯊꯝꯃꯛꯇꯦꯕ꯫ ꯃꯅꯤꯄꯨꯔꯁꯤ ꯃꯥꯒꯤ ꯕ꯭ꯔꯤꯇꯤꯁ ꯒꯚꯔꯟꯃꯦꯟꯠ ꯄꯣꯂꯤꯁꯤ ꯃꯇꯨꯡ ꯏꯟꯅ ꯃꯅꯤꯄꯨꯔꯁꯤ ꯀꯣꯂꯣꯅꯤꯌꯦꯜ ꯑꯦꯛꯁꯄ꯭ꯂꯣꯏꯇꯦꯁꯟ ꯂꯩꯔꯝꯗꯦ, ꯀꯣꯂꯣꯅꯤꯌꯦꯜ ꯑꯦꯗꯃꯤꯅꯤꯁꯇ꯭ꯔꯦꯁꯟ ꯐꯥꯎ ꯂꯩꯔꯝꯗꯦ꯫ ꯑꯃꯔꯣꯝꯗꯗꯤ ꯃꯅꯤꯄꯨꯔꯁꯤ ꯅꯦꯇꯤꯚ ꯁ꯭ꯇꯦꯠ ꯑꯃ ꯑꯣꯏꯅ ꯏꯟꯇꯔꯅꯦꯜ ꯑꯣꯇꯣꯅꯣꯃꯤ, ꯏꯟꯇꯔꯅꯦꯜ ꯁꯣꯚꯔꯦꯟꯇꯤ ꯄꯤꯔꯒ ꯂꯩꯔꯝꯃꯤ꯫ ꯃꯗꯨꯗ ꯕ꯭ꯔꯤꯇꯤꯁ ꯑꯣꯐꯤꯁꯔꯁꯤꯡ, ꯗꯔꯕꯥꯔ ꯄ꯭ꯔꯁꯤꯗꯦꯟꯠꯅ ꯆꯤꯡꯒꯤ ꯂꯩꯉꯥꯛ ꯄꯥꯏ, ꯅꯤꯡꯊꯧꯅ ꯇꯝꯄꯥꯛꯀꯤ ꯂꯩꯉꯥꯛꯁꯤ ꯄꯥꯏ꯫ ꯑꯗꯨꯁꯨ ꯆꯤꯡꯒꯤ ꯂꯩꯉꯥꯛꯇꯨꯁꯨ in the name of the Maharaja, British ꯑꯣꯐꯤꯁꯔꯗꯨꯅ ꯄꯥꯏꯕꯅꯦꯕ꯫ ꯑꯗꯨꯅ ꯕ꯭ꯔꯤꯇꯤꯁꯀꯤ ꯇꯔꯝꯗ ꯃꯅꯤꯄꯨꯔꯁꯦ ꯄ꯭ꯔꯣꯇꯦꯛꯇꯦꯠ ꯁ꯭ꯇꯦꯠ ꯍꯥꯏꯕꯅꯦꯕ꯫ ꯌꯦꯁ꯫ ꯄ꯭ꯔꯣꯇꯦꯛꯇꯣꯔꯦꯠ ꯅꯠꯇꯦꯕ꯫ ꯄ꯭ꯔꯣꯇꯦꯛꯇꯦꯠ ꯁ꯭ꯇꯦꯠꯁꯤꯒ ꯄ꯭ꯔꯣꯇꯦꯛꯇꯣꯔꯦꯠꯀ ꯈꯦꯠꯅꯩꯌꯦꯕ꯫ ꯃꯁꯤ ꯀꯣꯅꯣꯇꯦꯁꯟꯁꯦ꯫ ꯄ꯭ꯔꯣꯇꯦꯛꯇꯣꯔꯦꯠ ꯁ꯭ꯇꯦꯠ ꯍꯥꯏꯕꯅꯦ ꯄꯥꯕꯨꯡ꯫ ꯄ꯭ꯔꯣꯇꯦꯛꯇꯣꯔꯦꯠ ꯅꯠꯇꯦꯕ꯫ ꯅꯠꯇꯦ, ꯄ꯭ꯔꯣꯇꯦꯛꯇꯦꯗ ꯁ꯭ꯇꯦꯠ꯫ ꯄ꯭ꯔꯣꯇꯦꯛꯇꯦꯗ ꯍꯥꯏꯕꯅꯦ꯫ ꯄ꯭ꯔꯣꯇꯦꯛꯇꯣꯔꯦꯠꯇꯒꯤ ꯄ꯭ꯔꯣꯇꯦꯛꯇꯦꯗ ꯁ꯭ꯇꯦꯠꯁꯤꯅ ꯁ꯭ꯇꯦꯇꯁ ꯈꯔ ꯋꯥꯡꯉꯦ꯫ ꯑꯗꯨꯅ ꯕ꯭ꯔꯤꯇꯤꯁꯀ ꯃꯅꯤꯄꯨꯔ ꯂꯩꯅꯕ ꯔꯤꯂꯦꯁꯟꯁꯤꯞꯀꯤ ꯃꯁꯤꯒꯤ ꯑꯦꯔꯤꯌꯥꯁꯦ ꯑꯩꯈꯣꯏ ꯌꯥꯝ ꯀꯨꯞꯅ ꯔꯤꯁꯔꯆ ꯇꯧꯕ ꯆꯪꯉꯤ꯫ ꯑꯗꯨꯅ ꯃꯁꯤꯁꯤꯗ ꯊꯦꯡꯅꯔꯤꯁꯤ ꯀꯩꯅꯣ ꯍꯥꯏꯗ, ꯃꯇꯨꯡꯗ ꯃꯅꯤꯄꯨꯔꯒꯤ ꯏꯟꯗꯤꯄꯦꯟꯗꯦꯟꯁ ꯁꯤꯟꯅꯔꯦ꯫ ꯏꯟꯗꯤꯄꯦꯟꯗꯦꯟꯁ ꯈꯛꯇ ꯅꯠꯇꯦ, ꯀ꯭ꯔꯥꯎꯟ ꯄꯦꯔꯥꯃꯥꯎꯟꯠꯁꯤ ꯇ꯭ꯔꯥꯟꯁꯐꯔ ꯇꯧꯔꯝꯃꯦ꯫ And midnight of 14 and 15 ꯁꯤꯁꯤꯗ ꯕꯣꯙꯆꯟꯗ꯭ꯔ ꯃꯍꯥꯔꯥꯖꯗ ꯕ꯭ꯔꯤꯇꯤꯁ ꯀ꯭ꯔꯥꯎꯟ, his ꯃꯦꯖꯦꯁꯇꯤ ꯀꯣ, ꯃꯥꯅ ꯃꯅꯤꯄꯨꯔꯗ ꯁꯣꯚꯔꯦꯟꯇꯤ ꯍꯟꯖꯤꯜꯂꯝꯃꯦ꯫ ꯃꯇꯝꯗꯨꯗ ꯃꯅꯤꯄꯨꯔꯁꯦ ꯁꯣꯚꯔꯦꯟ ꯏꯟꯗꯤꯄꯦꯟꯗꯦꯟ ꯀꯤꯡꯗꯝ ꯑꯣꯏꯔꯦ꯫ ꯑꯗꯨꯕꯨ ꯁꯤꯁꯦ ꯀꯟꯇ꯭ꯔꯣꯚꯔꯁꯤ ꯑꯃ ꯊꯣꯛꯏꯁꯤ 11 ꯑꯣꯒꯁ 1947ꯗ ꯃꯅꯤꯄꯨꯔ ꯃꯍꯥꯔꯥꯖ ꯕꯣꯙꯆꯟꯗ꯭ꯔꯕꯨ ꯁꯥꯏꯟ ꯇꯧꯍꯟꯈꯤꯕ ꯏꯟꯁꯇ꯭ꯔꯨꯃꯦꯟ ꯑꯣꯐ ꯑꯦꯛꯁꯦꯁꯟꯗꯣ, ꯃꯗꯨꯒꯤ ꯋꯥꯐꯝꯁꯤ ꯊꯣꯔꯛꯑꯦꯕ꯫ ꯋꯦꯔꯦꯁ ꯃꯗꯨꯅ ꯑꯩ ꯍꯥꯏꯅꯤꯡꯕꯗꯤ, ꯅꯤꯡꯊꯧꯕꯨ 11 ꯑꯣꯒꯁ 1947ꯗ ꯁꯥꯏꯟ ꯇꯧꯍꯜꯂꯦ꯫ ꯑꯗꯨꯒ ꯃꯥꯎꯟꯠ ꯕꯦꯇꯟꯅ as Governor General of India, Dominion ꯏꯟꯗꯤꯌꯥꯒꯤ ꯒꯚꯔꯅꯔ ꯖꯦꯅꯔꯦꯜ ꯑꯣꯏꯅ ꯃꯥꯎꯟꯠ ꯕꯦꯇꯟꯅ ꯁꯥꯏꯟ ꯇꯧꯕꯁꯤ "I accept this instrument" ꯍꯥꯏꯔꯒ 16 ꯑꯣꯒꯁ ꯍꯥꯏꯅ ꯏꯌꯦꯕ꯫ 16 ꯑꯗ ꯏꯌꯦ꯫ ꯁꯤꯁꯦ, it was supposed to be an international treaty. Instrument of accessionꯁꯤ treaty ꯑꯃꯅꯦꯕ꯫ So, do you find the logic? 16 August 1947ꯁꯦ national ꯑꯥꯔꯀꯥꯏꯚꯀꯤ ꯀꯩꯅꯣꯁꯦ ꯂꯩꯕꯗ ꯃꯣꯏꯅ 16 ꯑꯣꯏꯅ ꯎꯏꯌꯦꯕ꯫ I have seen the document. Do you think that there is a logic behind that? Yes. 15 August 1947ꯗ India independent ꯑꯦꯛ ꯂꯩꯔꯕꯅꯤꯅ ꯑꯗꯨꯒꯤ ꯃꯇꯨꯡꯗ ꯂꯥꯛꯍꯟꯕꯒꯤ ꯂꯣꯖꯤꯛꯇꯤ, 11 ꯑꯣꯒꯁꯇ ꯃꯅꯤꯄꯨꯔ ꯃꯍꯥꯔꯥꯖꯕꯨ ꯁꯥꯏꯟ ꯇꯧꯍꯜꯂꯤꯁꯦ, ꯃꯁꯤ ꯃꯅꯤꯄꯨꯔꯁꯤ ꯑꯃꯔꯣꯝꯗꯗꯤ ꯃꯄꯨꯡ ꯐꯥꯅ ꯃꯥꯒꯤ ꯕ꯭ꯔꯤꯇꯤꯁ ꯀꯩꯅꯣꯗꯨꯗꯤ ꯂꯣꯏꯗ꯭ꯔꯤꯕꯅꯦꯕ, ꯇꯦꯛꯅꯤꯀꯦꯂꯤ ꯂꯣꯏꯗ꯭ꯔꯤꯕꯅꯦꯕ꯫ 14 ꯑꯣꯒꯁꯇ ꯂꯣꯏꯗꯣꯏꯅꯦꯕ꯫ ꯑꯗꯨꯒ ꯃꯥꯎꯟꯠ ꯕꯦꯇꯟꯅ 16 ꯑꯣꯒꯁꯇ ꯁꯥꯏꯟ ꯇꯧꯔꯤꯗꯤ ꯃꯔꯝꯗꯤ ꯏꯟꯗꯤꯌꯥꯒꯤ ꯏꯟꯗꯤꯄꯦꯟꯗꯦꯟꯁꯁꯤ 15 ꯑꯣꯒꯁꯇ ꯐꯪꯉꯦ꯫ 15 ꯑꯣꯒꯁꯇ ꯐꯪꯉꯕ ꯃꯅꯤꯡ ꯇꯝꯕ ꯂꯩꯄꯥꯛ ꯑꯃꯒꯤ ꯒꯚꯔꯅꯔ ꯖꯦꯅꯔꯦꯜ ꯑꯣꯏꯅ ꯃꯥ ꯁꯥꯏꯟ ꯇꯧꯕꯅꯦꯕ꯫ But the problem is, ꯏꯁꯨꯗꯤ ꯏꯟꯇꯔꯅꯦꯁꯅꯦꯜ ꯇ꯭ꯔꯤꯇꯤꯁꯦ, if it has to be valid, sign ꯇꯧꯅꯔꯤꯕ ꯑꯅꯤꯁꯦ ꯄ꯭ꯔꯦꯖꯦꯟꯠ ꯑꯣꯏꯔꯀꯥꯟꯗ ꯗꯣꯀꯨꯃꯦꯟ ꯑꯗꯨ ꯁꯥꯏꯟ ꯇꯧꯔꯝꯒꯗꯧꯅꯦ ꯍꯥꯏꯕ꯫ When they are very much in power. Yes. ꯑꯗꯨ ꯑꯩꯈꯣꯏꯅ, ꯌꯦꯁ꯫ ꯑꯣꯀꯦ꯫ ꯑꯗꯨꯗꯤ ꯑꯣꯏꯗ꯭ꯔꯦꯗꯅ꯫ 11 ꯑꯣꯒꯁꯇ ꯅꯤꯡꯊꯧ ꯁꯥꯏꯟ ꯇꯧꯍꯜꯂꯦ꯫ And I think 16ꯗꯨꯗꯤ ꯂꯦꯞꯁꯦꯁ ꯇꯧꯔ ꯃꯇꯨꯡꯗꯒꯤ ꯄꯣꯠꯅꯦꯕ꯫ ꯌꯦꯁ꯫ 15ꯗ ꯂꯦꯞꯁꯦꯁ ꯇꯧꯔꯒ 16ꯗ ꯑꯣꯏꯇꯥꯔꯒꯗꯤ they are not in power. Yes. Yeah. Anyway, the sovereigntyꯒꯤ ꯀ꯭ꯋꯦꯁꯆꯟꯁꯦ ꯑꯃꯨꯛ ꯂꯥꯛꯆꯒꯦ ꯃꯊꯪ ꯃꯊꯪ꯫ ꯍꯣꯏ꯫ Basically, let us continue ꯍꯥꯏꯇꯥꯔꯦ꯫ ꯉꯁꯥꯏꯒꯤ ꯄꯥꯕꯨꯡꯒꯤ ꯏꯟꯗꯤꯄꯦꯟꯗꯦꯟꯁꯀꯤ ꯅꯤꯡꯇꯝꯕꯒꯤ ꯑꯥꯏꯗꯤꯌꯥꯁꯤ ꯉꯁꯥꯏꯒꯤ ꯃꯔꯣꯟꯗꯣꯝ ꯂꯦꯞꯆꯕ ꯉꯝꯕ ꯍꯥꯏꯕꯅꯤ, ꯐ꯭ꯔꯣꯝ ꯑꯦꯟ ꯏꯝꯄꯦꯔꯤꯌꯦꯜ ꯄꯥꯋꯔ ꯍꯥꯏꯕꯅꯤ꯫ ꯑꯗꯨ ꯃꯁꯤ ꯄꯥꯕꯨꯡ ꯖꯣꯏꯒꯁꯨ ꯑꯗꯨꯝ ꯍꯥꯏꯐꯦꯠ ꯃꯥꯟꯅꯩ, ꯏꯝꯄꯦꯔꯤꯌꯦꯜ ꯄꯥꯋꯔꯗꯨꯅ꯫ ꯑꯗꯨꯒ ꯄꯥꯕꯨꯡꯒꯤꯅ ꯏꯝꯄꯦꯔꯤꯌꯦꯜ ꯄꯥꯋꯔꯗꯨ ꯂꯦꯞꯁꯦꯁ ꯇꯧ, ꯑꯦꯛꯖꯤꯁ ꯇꯧ ꯂꯩ ꯍꯥꯏꯕꯅꯤ꯫ ꯄꯥꯕꯨꯡꯒꯤ ꯏꯟꯇꯔꯚ꯭ꯌꯨ ꯈꯔꯗꯁꯨ ꯑꯩꯅ ꯍꯣꯔꯦꯟ ꯑꯃꯨꯛ ꯂꯥꯛꯆꯒꯦ꯫ ꯍꯣꯏ, ꯌꯥꯏ꯫ ꯕꯦꯁꯤꯀꯦꯂꯤ ꯈꯤꯇꯪ ꯀꯩꯅꯣ ꯑꯣꯏꯅꯕꯀꯣ, ꯃꯊꯪ ꯃꯌꯥꯝꯁꯨ ꯑꯗꯨꯝ ꯗꯤꯁꯀꯁ ꯇꯧꯕ ꯌꯥꯅꯕꯒꯤ ꯑꯃꯨꯛ ꯂꯥꯛꯆꯒꯦ ꯄꯥꯕꯨꯡ꯫ ꯇꯥꯃꯣ, ꯑꯩꯅ ꯇꯥꯃꯣ ꯑꯃ ꯀꯧꯖꯔꯦ꯫ ꯑꯣꯖꯥ ꯕꯤꯃꯣꯜ, ꯑꯩꯈꯣꯏꯒꯤ ꯇꯥꯃꯣ ꯕꯤꯃꯣꯜ, ꯑꯣꯖꯥ ꯕꯤꯃꯣꯜꯒꯤ ꯉꯁꯥꯏ ꯄꯥꯕꯨꯡ ꯁꯅꯥꯌꯥꯏꯃꯅ ꯍꯥꯏꯈꯤꯕ ꯉꯁꯥꯏꯒꯤ ꯀꯩꯅꯣꯁꯦ, 14 ꯑꯦꯟ 15 ꯑꯥꯒꯁ ꯏꯟꯗꯤꯄꯦꯟꯗꯦꯟ ꯗꯦꯒꯤ ꯁꯤꯗꯩꯁꯤꯗ ꯈꯤꯇꯪ ꯆꯃꯝꯅꯕ ꯂꯩꯕ꯭ꯔꯥ ꯍꯥꯏꯅ ꯈꯜꯂꯤ꯫ And because the 15 August, India Independent Act 1947 set up two dominions, that's Pakistan and India, and it is the 15 August is the appointed day, quote unquote. And from this day, acts and treaties that ꯕ꯭ꯔꯤꯇꯤꯁꯅ ꯍꯥꯟꯅ ꯂꯩꯔꯝꯕ ꯄꯣꯠꯁꯤꯡ ꯂꯣꯏ ꯂꯦꯞꯁꯦꯁ ꯇꯧꯈ꯭ꯔꯦ, which means that 15 ꯑꯥꯒꯁꯀꯤ ꯃꯃꯥꯡꯗ you can't be an independent state ꯍꯥꯏꯕꯒꯤ ꯀ꯭ꯋꯦꯁꯆꯟ ꯑꯃ ꯂꯩꯕ꯭ꯔꯥ? ꯑꯗꯨꯅ, do you have a perspective on what should it be, 14 or 15 ꯍꯥꯏꯕ ꯄꯣꯠꯁꯤ ꯀꯩꯅꯣꯅꯤꯀꯣ, ꯑꯩꯈꯣꯏꯒꯤ ꯁꯤꯒꯤ 49 ꯐꯥꯎꯀꯤ ꯃꯔꯛꯀꯤ ꯄꯣꯠꯅꯤꯀꯣ ꯍꯥꯏꯖꯔꯤꯁꯦ꯫ ꯃꯥꯏꯁꯤ the idea of sovereigntyꯒꯤ or independenceꯀꯤ ꯄꯣꯠꯇꯨꯅꯤ꯫ ꯑꯗꯨ 49ꯗꯒꯤ ꯗꯥꯏꯅꯥꯃꯤꯛ ꯑꯃꯃꯨꯛ ꯂꯥꯛꯈ꯭ꯔꯦꯀꯣ꯫ ꯑꯁꯤꯒꯤ ꯃꯇꯥꯡꯁꯤꯗ, ꯑꯣꯟ ꯗ ꯑꯦꯄꯣꯏꯟꯇꯦꯗ ꯗꯦꯒꯤ 15 ꯑꯥꯒꯁꯀꯤ ꯀ꯭ꯋꯦꯁꯆꯟꯁꯤꯗ, ꯁꯤꯒꯤ ꯄꯣꯠꯁꯤ ꯌꯦꯡ ꯇꯥꯔꯒꯗꯤ 14 August or 15 August, which one is Manipur Independence Day? ꯑꯗꯨ ꯈꯨꯝꯗ꯭ꯔꯤꯉꯩꯗ, ꯑꯃꯔꯖꯤꯠ, ꯑꯩꯅ ꯍꯥꯏꯅꯤꯡꯕ ꯑꯃ ꯂꯩ꯫ ꯌꯥꯝꯕꯨꯡꯅ ꯍꯧꯖꯤꯛ ꯐ꯭ꯂꯦꯒ ꯑꯣꯐ ꯇꯧꯈꯤꯕ, ꯑꯗꯒꯤ ꯄꯥꯕꯨꯡ ꯇꯧꯔꯛꯏꯕꯁꯦ, ꯑꯩꯈꯣꯏꯅ ꯄꯣꯠꯁꯤ ꯀꯣꯟꯁꯦꯞꯆꯨꯋꯦꯂꯤ ꯈꯤꯇꯪ ꯀ꯭ꯂꯤꯌꯥꯔ ꯑꯣꯏꯔꯀꯥꯟꯗ ꯄꯣꯠꯁꯦ ꯊꯝꯕ, ꯌꯥꯝꯕꯨꯡꯅ ꯍꯧꯖꯤꯛ ꯄ꯭ꯔꯣꯕ꯭ꯂꯦꯃꯦꯇꯥꯏꯁ ꯇꯧꯔꯛꯏꯕ ꯄꯣꯠꯁꯤ ꯂꯤꯒꯦꯜ ꯂꯦꯀ꯭ꯌꯨꯅꯥ ꯑꯃ ꯂꯩꯔꯤꯅꯦꯕ꯫ ꯑꯗꯨꯒꯤ ꯁꯤ ꯇꯧꯗ꯭ꯔꯤꯉꯩꯗ ꯑꯩꯅ ꯈꯤꯇꯪ ꯀ꯭ꯂꯤꯌꯥꯔ ꯑꯣꯏꯅꯕ ꯋꯥꯔꯤ ꯁꯥꯕꯗꯀꯣ, ꯑꯩꯒꯤ ꯂꯥꯏꯟ ꯑꯣꯐ ꯑꯥꯔꯒ꯭ꯌꯨꯃꯦꯟꯁꯤ ꯂꯥꯛꯄ ꯌꯥꯅꯅꯕ ꯏꯟꯗꯤꯄꯦꯟꯗꯦꯟꯁ ꯍꯥꯏꯕꯒ ꯁꯣꯚꯔꯦꯟ ꯍꯥꯏꯕꯒ ꯗꯤꯁꯇꯤꯡꯁꯟ ꯑꯃ ꯇꯧꯁꯦꯕꯀꯣ꯫ ꯃꯊꯧ ꯇꯥꯏꯅ ꯈꯜꯂꯤꯀꯣ꯫ ꯏꯟꯗꯤꯄꯦꯟꯗꯦꯟꯁꯁꯤ ꯀꯔꯤꯒꯨꯝꯕ ꯑꯩꯅ ꯑꯦꯛꯁꯟ ꯑꯃ ꯇꯧꯕꯗ ꯅꯠꯇ꯭ꯔꯒ ꯑꯩꯒꯤ ꯑꯦꯛꯖꯤꯁꯇꯦꯟꯁꯇ ꯃꯤꯉꯣꯟꯗ ꯃꯤꯄꯥꯟ ꯇꯥꯡꯗꯕ ꯍꯥꯏꯕꯅꯦꯕ꯫ ꯃꯥꯒꯤ ꯋꯥꯔꯗ ꯏꯠꯁꯦꯜꯐ ꯏꯟꯗꯤꯄꯦꯟꯗꯦꯟꯁꯁꯦ ꯃꯥꯒꯤ ꯂꯦꯇꯤꯟꯒꯤ ꯏꯇꯤꯃꯣꯂꯣꯖꯤ, ꯃꯥꯒꯤ ꯍꯧꯔꯛꯐꯝ ꯂꯦꯇꯤꯟ ꯋꯥꯍꯩꯗ ꯌꯦꯡꯀꯥꯟꯗ ꯏꯟ ꯍꯥꯏꯁꯤꯅ ꯑꯣꯟ ꯍꯥꯏꯕꯅꯤ, ꯗꯤꯄꯦꯟꯗꯔꯦ ꯍꯥꯏꯁꯤꯅ ꯍꯦꯡ ꯍꯥꯏꯕꯅꯦꯕ꯫ ꯁꯣ ꯏꯟꯗꯤꯄꯦꯟꯗꯦꯟ ꯑꯣꯏꯕ ꯍꯥꯏꯗꯤ ꯅꯣꯠ ꯍꯦꯡꯒꯤꯡ ꯑꯣꯟ ꯑꯗꯔꯁ ꯍꯥꯏꯕꯅꯤ꯫ ꯄꯣꯠ ꯑꯃ ꯌꯥꯟꯕꯗ ꯃꯇꯦꯡ ꯑꯃ ꯆꯪꯉꯤꯅ ꯁꯦ꯫ ꯍꯣꯏ꯫ ꯄꯤꯛꯆꯔ ꯌꯥꯜꯂꯣ ꯁꯨꯝ ꯁꯨꯃꯥꯏꯅ ꯀꯅꯥꯒꯨꯝꯕ ꯑꯝꯗ ꯇꯥꯡꯉꯒ ꯑꯦꯛꯖꯤꯁ ꯇꯧꯕ, ꯑꯗꯨ ꯇꯥꯡꯗꯕꯤꯗ ꯑꯦꯛꯖꯤꯁ ꯇꯧꯕ ꯉꯝꯕ ꯄꯣꯠꯁꯤꯅꯦꯕ ꯏꯟꯗꯤꯄꯦꯟꯗꯦꯟꯁ ꯍꯥꯏꯁꯦ꯫ It's a state of being or existenceꯁꯦ, ꯗꯤꯄꯦꯟ ꯇꯧꯗꯕ ꯃꯤꯉꯣꯟ ꯑꯝꯗ꯫ ꯁꯣꯚꯔꯦꯟ ꯍꯥꯏꯁꯤꯅ it's a normally a political questionꯅꯦꯕ ꯁꯤꯗꯤꯀꯣ꯫ It's about control. ꯅꯪꯅ ꯑꯦꯛꯁꯔꯁꯥꯏꯁ ꯇꯧꯕ, ꯑꯩꯈꯣꯏꯒꯤ freedom to and freedom fromꯒꯤ ꯄꯣꯠꯁꯦ꯫ Yes. Independent is more about fromꯒꯤ questionꯅꯦꯕ, freedom from. ꯁꯣꯚꯔꯦꯟ ꯍꯥꯏꯁꯤꯅ ꯐ꯭ꯔꯤꯗꯝ ꯇꯨꯅꯦꯕ, ꯑꯩꯒꯤ ꯅꯨꯡꯗꯒꯤ ꯑꯩꯅ ꯑꯦꯁꯔꯠ ꯇꯧꯔꯒ ꯀꯟꯇ꯭ꯔꯣꯜ ꯇꯧꯖꯕ ꯉꯝꯕ꯫ ꯁꯤꯒꯤ freedom to and freedom fromꯁꯤꯒꯤ ꯗꯥꯏꯃꯦꯟꯁꯟ ꯌꯦꯡꯉꯗꯤ ꯏꯟꯗꯤꯄꯦꯟꯗꯦꯟꯠ ꯍꯥꯏꯕ ꯋꯥꯍꯩꯁꯤꯗꯤ normally is a freedom from, ꯑꯗꯨꯒ ꯁꯣꯚꯔꯦꯟ ꯍꯥꯏꯔꯛꯀꯗꯤ ꯁꯤꯅ ꯑꯗꯨ ꯏꯝꯄ꯭ꯂꯤꯀꯦꯠ ꯇꯧꯔꯁꯨ, but it is rooted from within. ꯍꯥꯏꯁꯦ ꯑꯩꯈꯣꯏꯅ ꯔꯥꯏꯠ ꯍꯥꯏꯅꯀꯣ, right is not given. ꯑꯩꯈꯣꯏꯒꯤ ꯅꯥꯒꯥ ꯅꯦꯁꯅꯦꯂꯤꯁ ꯀꯥꯡꯕꯨꯅꯗꯤ ꯌꯥꯝ ꯁꯦꯡꯅ ꯍꯥꯏ ꯃꯣꯏꯁꯦ, ꯏꯟꯗꯤꯌꯥꯅ ꯑꯩꯈꯣꯏꯗ ꯏꯟꯗꯤꯄꯦꯟꯗꯦꯟ ꯅꯠꯇ꯭ꯔꯒ ꯁꯣꯚꯔꯦꯟ ꯄꯤꯒꯗꯧꯕ ꯅꯠꯇꯦ ꯍꯥꯏꯁꯦ꯫ ꯅꯪꯅꯁꯨ, you are a professor of pol science, so ꯅꯪꯅꯁꯨ ꯍꯦꯟꯅ ꯈꯪꯉꯝꯒꯅꯤ꯫ Rights a claim is demanded, it's not given. ꯑꯩꯒꯤ ꯃꯅꯨꯡꯗꯒꯤ ꯊꯣꯛꯂꯛꯇꯧꯕ ꯀ꯭ꯂꯦꯝ ꯑꯃꯅꯦꯕ꯫ ꯁꯤ ꯀꯗꯥꯏ ꯐꯥꯎꯕ ꯑꯩꯅ ꯀ꯭ꯂꯦꯝ ꯇꯧꯔꯒ ꯊꯕꯛ ꯑꯣꯏꯅ ꯄꯥꯡꯊꯣꯛꯄ ꯉꯝꯃꯤ ꯍꯥꯏꯕꯒꯤ ꯑꯗꯨꯒꯤ ꯄꯥꯋꯔ, ꯐ꯭ꯔꯤꯗꯝ ꯇꯨꯗꯣ, ꯑꯗꯨꯅꯦꯕ ꯀꯩꯅꯣꯁꯤꯅ, ꯁꯣꯚꯔꯦꯟ ꯍꯥꯏꯕ ꯀꯣꯟꯁꯦꯞꯁꯤꯅꯀꯣ꯫ ꯁꯣ ꯑꯩꯈꯣꯏꯅ ꯏꯟꯗꯤꯌꯥꯁꯦ ꯏꯟꯗꯤꯄꯦꯟꯗꯦꯟ ꯑꯣꯏꯕ, ꯁꯣꯚꯔꯦꯟ ꯑꯣꯏꯕ, ꯃꯅꯤꯄꯨꯔ ꯏꯟꯗꯤꯄꯦꯟꯗꯦꯟ ꯁꯣꯚꯔꯦꯟꯁꯦ, ꯁꯤꯒꯤ ꯀꯣꯟꯁꯦꯞꯁꯦ ꯊꯝꯃꯀꯥꯟꯗ ꯄꯣꯠꯁꯦ ꯑꯅꯤ ꯊꯣꯛꯅ ꯌꯦꯡꯕ ꯌꯥꯏꯕ ꯑꯩꯈꯣꯏꯅꯀꯣ꯫ ꯋꯥꯟ ꯏꯁ ꯂꯤꯒꯦꯜ ꯑꯥꯔꯒ꯭ꯌꯨꯃꯦꯟ ꯑꯃꯀꯣ, ꯖꯨꯔꯤꯁꯄ꯭ꯔꯨꯗꯦꯟꯁꯀꯤ ꯊ꯭ꯔꯨꯗ ꯌꯦꯡꯕ ꯑꯃ, ꯑꯃꯅ ꯍꯤꯁꯇꯣꯔꯤꯀꯦꯜ ꯄꯣꯂꯤꯇꯤꯀꯦꯜ ꯗꯥꯏꯃꯦꯟꯁꯟꯗ ꯌꯦꯡꯕ ꯑꯃꯀꯣ꯫ So law doesn't exist in vacuum. It exists within the hard dynamics of history and politics. ꯑꯗꯨꯅ ꯂꯣꯁꯤ ꯗꯤꯇꯦꯆ ꯇꯧꯔꯒ ꯂꯤꯒꯦꯜ ꯈꯛꯇꯪ ꯌꯦꯡꯕꯁꯨ ꯌꯥꯔꯣꯏꯕꯀꯣ꯫ ꯑꯗꯨꯅ ꯑꯩꯈꯣꯏꯒꯤ ꯅꯪꯅ ꯍꯪꯉꯛꯏꯕ ꯋꯥꯍꯪꯁꯦ ꯈꯨꯝꯒꯦ ꯍꯥꯏ ꯇꯥꯔꯒꯗꯤ ꯉꯁꯥꯏꯒꯤ ꯍꯤꯁꯇꯣꯔꯤꯀꯦꯜ ꯄꯣꯂꯤꯇꯤꯀꯦꯜ ꯗꯥꯏꯃꯦꯟꯁꯟꯁꯤꯒ ꯂꯤꯒꯦꯜ ꯗꯥꯏꯃꯦꯟꯁꯟꯁꯤꯒ ꯌꯦꯡꯕ ꯑꯃ ꯆꯪꯉꯦꯕꯀꯣ꯫ ꯑꯩ ꯂꯤꯒꯦꯜꯗ ꯌꯥꯝꯕꯨꯡꯅ ꯍꯥꯏꯒꯤꯁꯤꯒꯤ ꯄ꯭ꯔꯣꯕ꯭ꯂꯦꯝꯁꯦ ꯑꯩ ꯑꯃꯨꯛ ꯔꯤꯇꯔꯦꯠ ꯇꯧꯒꯦꯕꯀꯣ꯫ ꯏꯟꯗꯤꯌꯟ ꯏꯟꯗꯤꯄꯦꯟꯗꯦꯟꯁ ꯑꯦꯛꯁꯤ ꯇꯥꯡ 5ꯗ ꯄꯥꯁ ꯇꯧꯔꯦ ꯕ꯭ꯔꯤꯇꯤꯁ ꯄꯥꯔꯂꯥꯃꯦꯟꯅ, ꯑꯗꯨꯒ 18 ꯖꯨꯂꯥꯏꯗ ꯀꯤꯡ ꯖꯣꯔꯖꯅ ꯑꯦꯁꯦꯟ ꯄꯤꯔꯦ꯫ So it became a law. ꯂꯣꯁꯤꯗ ꯀꯩ ꯍꯥꯏꯒꯦꯗ, ꯂꯣꯁꯤꯅ ꯀꯟꯁꯦꯞꯆꯨꯋꯦꯂꯥꯏꯁ ꯇꯧꯔꯤꯁꯤ ꯗꯣꯃꯤꯅꯤꯌꯟ ꯑꯅꯤ ꯑꯃ ꯁꯦꯝꯃꯅꯤ ꯁꯤꯅꯦꯕ, ꯏꯟꯗꯤꯄꯦꯟꯗꯦꯟ ꯗꯣꯃꯤꯅꯤꯌꯟ ꯑꯅꯤ, ꯄꯥꯀꯤꯁꯇꯥꯟ ꯀꯧꯕ ꯑꯃꯒ ꯏꯟꯗꯤꯌꯥ ꯀꯧꯕ ꯑꯃꯒ꯫ ꯁꯤ ꯉꯁꯥꯏ ꯍꯤꯁꯇ꯭ꯔꯤꯒ ꯄꯣꯂꯤꯇꯤꯛꯁꯀ ꯌꯥꯎꯔꯛꯇꯕ ꯌꯥꯔꯣꯏꯗꯣꯏꯁꯦ, ꯀꯣꯟꯁꯦꯞꯁꯦ ꯍꯥꯟꯅ ꯁꯤ ꯌꯥꯎꯔꯛꯀꯗꯣꯏꯅꯤꯀꯣ꯫ ꯄꯥꯀꯤꯁꯇꯥꯟ ꯑꯦꯟ ꯏꯟꯗꯤꯌꯥ ꯁꯦꯝꯕ ꯍꯥꯏꯁꯦ ꯀꯗꯥꯏꯗꯩ ꯁꯦꯝꯗꯣꯏꯅꯣ ꯍꯥꯏ ꯀꯥꯟꯗ, ꯌꯥꯝꯕꯨꯡꯅ ꯉꯁꯥꯏ ꯄꯟꯈꯤꯕ ꯕ꯭ꯔꯤꯇꯤꯁ ꯏꯟꯗꯤꯌꯥ ꯍꯥꯏꯕ ꯇꯦꯔꯤꯇꯣꯔꯤꯗꯨꯗꯩ ꯁꯦꯝꯕꯅꯦꯕ꯫ This two ꯗꯣꯃꯤꯅꯤꯌꯟꯁꯦ ꯃꯥꯒꯤ ꯏꯟꯗꯤꯌꯟ ꯏꯟꯗꯤꯄꯦꯟꯗꯦꯟꯁ ꯑꯦꯛꯀꯤ ꯃꯇꯨꯡ ꯏꯟꯅꯅꯤꯀꯣ꯫ Not the princely state. ꯄ꯭ꯔꯤꯟꯁꯂꯤ ꯁ꯭ꯇꯦꯠꯁꯦ ꯌꯥꯎꯗꯦꯕ꯫ ꯁꯣ ꯏꯟꯗꯤꯌꯟ ꯏꯟꯗꯤꯄꯦꯟꯗꯦꯟꯁ ꯑꯦꯛꯅ ꯁꯦꯝꯅꯦꯅ ꯂꯥꯎꯊꯣꯛꯏꯁꯦ Dominion of Pakistan and Dominion of India. India. ꯑꯗꯨꯕꯨ ꯅꯨꯡꯒꯤꯗꯤ ꯀꯔꯝꯕꯅꯣꯗ, ꯏꯁ ꯏꯟꯗꯤꯌꯥ ꯀꯝꯄꯦꯅꯤꯅ ꯗꯤꯔꯦꯛꯂꯤ ꯔꯨꯜ ꯇꯧꯔꯝꯕ ꯄ꯭ꯔꯣꯚꯤꯟꯁ, ꯑꯗꯒꯤ ꯆꯤꯐ ꯀꯃꯤꯁꯅꯔꯁ ꯄ꯭ꯔꯣꯚꯤꯟꯁ, ꯑꯁꯥꯝꯁꯤ ꯆꯤꯐ ꯀꯃꯤꯁꯅꯔꯁ ꯄ꯭ꯔꯣꯚꯤꯟꯁꯅꯤ꯫ Which was transferred to Crown by 1858. ꯑꯗꯒꯤ ꯅꯥꯒꯥꯂꯦꯟꯒꯤ ꯀꯣꯍꯤꯃꯥꯒꯁꯦ ꯗꯤꯄꯨꯇꯤ ꯀꯃꯤꯁꯅꯔꯒꯤ ꯄ꯭ꯔꯣꯚꯤꯟꯁꯅꯦꯕ, ꯀꯃꯤꯁꯅꯔꯒꯤ ꯁꯤꯁꯇꯦꯝꯗꯨꯗ꯫ ꯁꯣ ꯗꯥꯏꯔꯦꯛꯂꯤ ꯏꯁ ꯏꯟꯗꯤꯌꯥ ꯀꯝꯄꯦꯅꯤꯅ ꯄꯥꯏꯔꯝꯕ ꯂꯝꯁꯤꯡꯗꯨꯗꯒꯤꯅꯦꯕ ꯄꯥꯀꯤꯁꯇꯥꯟ ꯀꯧꯕ ꯑꯃꯒ ꯏꯟꯗꯤꯌꯥ ꯀꯧꯕ ꯑꯃ꯫ ꯏꯟꯗꯤꯌꯥ ꯀꯧꯕ ꯑꯃ ꯁꯦꯝꯃꯦ ꯍꯥꯏꯁꯦꯀꯣ꯫ ꯁꯤ ꯇꯧꯕ ꯀꯥꯟꯗ ꯉꯁꯥꯏꯒꯤ ꯋꯥꯠ ꯍꯦꯄꯟ ꯇꯨ, ꯋꯥꯍꯩ ꯑꯍꯨꯝꯅꯤ ꯁꯤꯖꯤꯟꯅꯩꯁꯦ, ꯅꯦꯇꯤꯞ ꯁ꯭ꯇꯦꯠꯁꯨ ꯍꯥꯏ ꯃꯣꯏ, ꯏꯟꯗꯤꯌꯟ ꯁ꯭ꯇꯦꯠꯁꯨ ꯍꯥꯏ, ꯑꯗꯨꯒ ꯏꯟꯗꯤꯌꯟ ꯏꯟꯗꯤꯄꯦꯟꯗꯦꯟꯁ ꯑꯦꯛꯇꯗꯤ ꯀꯩꯅꯣ ꯑꯣꯏꯅ ꯏ, ꯏꯟꯗꯤꯌꯟ ꯁ꯭ꯇꯦꯠꯁ ꯍꯥꯏ, ꯑꯗꯨꯒ ꯄ꯭ꯔꯤꯟꯁꯂꯤ ꯁ꯭ꯇꯦꯠ, ꯅꯦꯇꯤꯞ ꯁ꯭ꯇꯦꯠ ꯑꯍꯨꯝꯁꯦ ꯁꯤꯖꯤꯟꯅꯩꯕꯀꯣ꯫ ꯁꯤꯒꯤ ꯀꯥꯡꯕꯨꯁꯤꯒꯤ ꯁ꯭ꯇꯦꯇꯁꯁꯦ ꯀꯔꯤꯅꯣ ꯁꯤꯅꯦꯕ ꯂꯣꯁꯤ ꯃꯇꯨꯡ ꯏꯟꯅ ꯏꯟꯗꯤꯌꯟ ꯏꯟꯗꯤꯄꯦꯟꯗꯦꯟꯁ ꯁꯦꯛꯁꯟ 7ꯗ ꯂꯥꯛꯑꯦꯕ꯫ ꯃꯁꯤ ꯋꯥꯔꯤꯁꯤꯒꯤ ꯁꯦꯛꯁꯟ 7ꯒꯤ B ꯑꯗꯥꯏꯗ ꯆꯪꯉꯛꯑꯦꯕꯀꯣ꯫ Of the Indian Independence Independence Act 1947. Yeah. ꯃꯥꯅ ꯍꯥꯏꯔꯝꯃꯤꯁꯤ, ꯑꯦꯛꯁꯦ ꯄꯥꯁ ꯇꯧꯕ ꯅꯨꯃꯤꯠ ꯑꯗꯨꯗ ꯑꯦꯟꯐꯣꯔꯁ ꯇꯧꯔꯤꯕ ꯑꯦꯒ꯭ꯔꯤꯃꯦꯟ, ꯇ꯭ꯔꯤꯇꯤ ꯂꯣꯏꯅꯃꯛ ꯂꯦꯞꯁ ꯇꯧꯅꯤ ꯁꯤꯅꯦꯕ, on the appointed day, which is the 15th of August. ꯑꯗꯣ ꯑꯩꯈꯣꯏꯅ ꯈꯪꯒꯗꯕꯗ, ꯃꯩꯇꯩꯒꯤ ꯃꯇꯝ ꯊꯤꯕꯒ ꯏꯪꯂꯤꯁꯀ ꯈꯦꯠꯅꯩꯁꯦ, ꯃꯣꯏꯗꯤ ꯇꯥꯡ 15 ꯍꯥꯏꯁꯦ ꯑꯦꯄꯣꯏꯟꯇꯦꯗ ꯗꯦ ꯍꯥꯏꯁꯦ 12 ꯍꯦꯛ ꯂꯥꯟꯖꯟꯕ, 14ꯒꯤ 12 ꯍꯦꯛ ꯂꯥꯟꯖꯟꯕ ꯑꯣꯏꯈꯤꯗꯣꯏꯅꯦꯕ꯫ ꯑꯩꯈꯣꯏꯗꯗꯤ ꯑꯌꯨꯛꯇ ꯑꯍꯤꯡꯗ ꯁꯤꯕ ꯑꯃꯨꯛ ꯊꯥ ꯀꯔꯤ ꯅꯨꯃꯤꯠ ꯂꯧꯕ ꯍꯥꯏꯕ ꯑꯃ ꯁꯦꯟꯁ ꯑꯃ ꯂꯩꯀꯣ꯫ ꯑꯗꯨꯒ ꯏꯪꯂꯤꯁꯀꯤ ꯖꯣꯔꯖꯤꯌꯟ ꯀꯦꯂꯦꯟꯗꯔꯗ ꯌꯦꯡꯉꯒꯗꯤ ꯑꯦꯄꯣꯏꯟꯇꯦꯗ ꯗꯦꯁꯦ 15ꯅꯦꯕ꯫ ꯁꯤ 12ꯒ ꯃꯤꯅꯤꯠ ꯁꯦꯀꯦꯟ ꯑꯃ ꯍꯦꯛ ꯆꯠꯄꯗ ꯊꯤ 15 ꯆꯤꯡꯈ꯭ꯔꯦꯕꯀꯣ꯫ ꯑꯗꯨ ꯃꯤꯗ ꯅꯥꯏꯠ ꯍꯥꯏꯁꯦ ꯑꯗꯨꯅꯦꯕ꯫ ꯁꯤꯗ ꯉꯁꯥꯏꯒꯤ ꯍꯥꯟꯅ ꯑꯦꯛꯖꯤꯁꯇꯤꯡ ꯑꯣꯏꯔꯝꯕ ꯇ꯭ꯔꯤꯇꯤꯁ ꯂꯣ ꯃꯌꯥꯝ, ꯕ꯭ꯔꯤꯇꯤꯁꯀꯤ ꯂꯩꯔꯝꯕ ꯄꯣꯠꯁꯦ ꯂꯣꯏꯅꯃꯛ ꯄꯦꯔꯥꯃꯥꯎꯟꯁꯤꯗ, ꯄꯦꯔꯥꯃꯥꯎꯟꯁꯤ is slightly another different concept ꯀꯣ, ꯑꯇꯣꯞꯄ ꯀꯣꯟꯁꯦꯞ ꯑꯗꯨꯁꯨ ꯈꯤꯇꯪ ꯂꯥꯛꯈꯤꯕ꯫ ꯅꯪꯒꯤ ꯀ꯭ꯋꯦꯁꯆꯟꯁꯦ ꯍꯟꯅꯕ ꯍꯣꯠꯅꯕꯗ ꯑꯩꯅ ꯉꯁꯥꯏꯒꯤ ꯃꯈꯣꯡ ꯀꯣꯟꯁꯦꯞꯁꯦ ꯌꯥꯝ ꯑꯩꯅ ꯇꯧꯖꯩꯁꯤꯅ ꯈꯔ ꯕ꯭ꯔꯤꯛꯁꯤꯡꯗꯣ ꯀꯔꯤ ꯀꯔꯤꯅꯣꯗꯣ ꯌꯥꯟꯁꯤꯟꯗꯅꯕ ꯌꯥꯎꯅꯤꯀꯣ꯫ ꯑꯗꯨꯅ ꯁꯤꯒꯤꯁꯦ ꯂꯦꯞꯁ ꯇꯧꯅꯤ ꯍꯥꯏꯔꯗꯤ ꯇꯦꯛꯅꯤꯀꯦꯂꯤ ꯏꯟꯇꯔꯅꯦꯁꯅꯦꯜ ꯖꯨꯔꯤꯁꯄ꯭ꯔꯨꯗꯦꯟꯁꯇ ꯄ꯭ꯔꯤꯟꯁꯂꯤ ꯁ꯭ꯇꯦꯠꯁꯤꯡꯁꯦ sovereign as well as independent countries ꯑꯣꯏꯌꯦꯕ, ꯁ꯭ꯇꯦꯠꯁ ꯑꯣꯏꯌꯦꯕ ꯃꯣꯏꯁꯦ꯫ ꯁꯣ ꯑꯩꯒꯤ ꯑꯥꯔꯒꯨꯃꯦꯟꯗꯗꯤ Government of India, Indian Independence Actꯀꯤ ꯃꯇꯨꯡ ꯏꯟꯅ two very clearly stated two dominion ꯑꯃ ꯁꯦꯝꯃꯦ, but it also indirectly envisage ꯍꯥꯏꯇꯥꯔꯦ, ꯃꯣꯏꯅ ꯏꯟꯗꯤꯄꯦꯟꯗꯦꯟ ꯁ꯭ꯇꯦꯠ ꯃꯌꯥꯝ ꯑꯃꯁꯨ ꯑꯦꯟꯚꯤꯁꯥꯖ ꯇꯧꯋꯦꯕ꯫ Which also mention outside domain ꯑꯃꯗꯤ ꯏꯟꯗꯤꯀꯦꯠ ꯇꯧꯋꯦ, which was in fact covered by 1935 Act. No, no, ꯑꯗꯨ ꯆꯪꯉꯛꯇ꯭ꯔꯤꯉꯩꯗ ꯑꯃꯁꯦ ꯍꯥꯏꯁꯤꯅ, I am just talking about Indian Independence Actꯅ native slash princely slash Indian state ꯍꯥꯏꯁꯤꯡꯁꯦ independent and sovereign entity ꯑꯣꯏꯅ ꯀꯟꯁꯦꯞꯆꯨꯋꯦꯂꯥꯏꯁ ꯇꯧꯏꯁꯤꯅꯦ ꯑꯩꯒꯤ ꯃꯣꯠ ꯃꯇꯨꯡ ꯏꯟꯅ꯫ ꯕꯤꯀꯣꯖ ꯃꯣꯏꯅ ꯀꯥꯡꯕꯨ ꯑꯃꯅ ꯍꯧꯖꯤꯛ ꯂꯥꯏꯔꯤꯛ ꯏꯕꯗ ꯑꯩꯅꯗꯤ ꯂꯥꯜꯂꯦꯅ ꯂꯧꯋꯦꯕ ꯑꯩꯒꯤ ꯃꯣꯠ ꯃꯇꯨꯡ ꯏꯟꯅ꯫ They were asked to choose either of the two dominion. ꯑꯅꯤꯁꯤ ꯑꯃ ꯈꯟꯅꯅꯕ ꯄꯋꯥꯔ ꯏꯟꯗꯤꯌꯟ ꯏꯟꯗꯤꯄꯦꯟꯗꯦꯟꯁ ꯑꯦꯛꯅ ꯄꯤꯔꯝꯃꯤ ꯍꯥꯏꯌꯦꯕ꯫ ꯑꯩꯒꯤ ꯃꯣꯠ ꯃꯇꯨꯡ ꯏꯟꯅꯗꯤ ꯑꯦꯛꯁꯤꯗ ꯑꯩ ꯍꯟꯖꯟ ꯍꯟꯖꯟ ꯄꯥꯔꯦ, ꯑꯦꯛꯁꯤꯗ ꯁꯨꯡꯌꯥꯎ ꯌꯥꯎꯗꯦꯕ꯫ ꯑꯅꯤꯗꯨꯒꯤ ꯃꯔꯛꯇ ꯖꯣꯏꯟ ꯇꯧꯒꯗꯧꯅꯤ ꯍꯥꯏꯕ ꯐ꯭ꯔꯤꯗꯝ ꯑꯃ ꯄꯤꯔꯝꯃꯤ, ꯖꯣꯏꯟ ꯇꯧꯅꯕ ꯄꯤꯔꯝꯃꯤ ꯍꯥꯏꯁꯦ ꯌꯥꯎꯗꯦꯕ꯫ ꯃꯣꯏꯁꯦ ꯏꯟꯗꯤꯄꯦꯟꯗꯦꯟꯁꯅꯦꯕ꯫ ꯃꯣꯏꯅ ꯖꯣꯏꯟ ꯇꯧꯔꯛꯀꯦ ꯍꯥꯏ ꯇꯥꯔꯗꯤ ꯉꯁꯥꯏꯒꯤ ꯔꯨꯂꯔꯗꯨꯒꯤ ꯃꯥꯒꯤ ꯁꯣꯚꯔꯦꯟ ꯗꯤꯁꯤꯁꯟꯗ ꯕꯦꯁ ꯇꯧꯔꯒ ꯂꯥꯛꯀꯗꯣꯏꯅꯦꯕ꯫ They may exit. ꯑꯁꯤꯒꯤ ꯁ꯭ꯀꯣꯞꯁꯤꯅ ꯑꯦꯛꯇꯅ ꯀꯃꯥꯏꯅ ꯄꯤꯔꯝꯒꯦꯗ, ꯌꯥꯎꯔꯒꯦꯅ ꯆꯪꯉꯛꯄ ꯃꯇꯝꯗ ꯊꯤꯡꯕ ꯌꯥꯔꯣꯏꯅ ꯑꯃꯗꯤ ꯌꯥꯎꯋꯦꯕ ꯁꯦꯛꯁꯟ ꯑꯃ꯫ ꯗꯣꯃꯤꯅꯤꯌꯟ ꯑꯅꯤꯁꯤꯅ ꯀꯅꯥꯒꯨꯝꯕ ꯄ꯭ꯔꯤꯟꯁꯂꯤ ꯁ꯭ꯇꯦꯠꯁꯤꯅ ꯌꯥꯎꯖꯒꯦꯅ ꯆꯪꯉꯛꯄꯗ ꯅꯣꯏ ꯌꯥꯎꯕ ꯌꯥꯔꯣꯏꯅ ꯍꯥꯏꯕꯗꯤ ꯌꯥꯔꯣꯏ ꯍꯥꯏꯕ ꯑꯃꯗꯤ ꯑꯦꯛꯁꯤꯗ ꯄꯜꯂꯦꯕꯀꯣ꯫ ꯁꯣ ꯃꯣꯏꯅ ꯄꯤꯔꯝꯃꯤꯕ ꯄꯣꯠꯁꯤ ꯌꯦꯡꯉꯣꯕ꯫ ꯅꯣꯏ ꯌꯥꯎꯒꯗꯕꯅꯦꯅ ꯁꯣꯝꯗ ꯄꯤꯔꯝꯕ ꯅꯠꯇꯦꯕ꯫ ꯌꯥꯎꯒꯦꯅ ꯆꯪꯉꯛꯑꯒꯗꯤ ꯅꯣꯏ ꯌꯥꯎꯔꯣꯏ ꯍꯥꯏꯕ ꯌꯥꯔꯣꯏ ꯍꯥꯏꯕ ꯑꯃꯗꯤ ꯌꯥꯎꯋꯦꯕꯀꯣ꯫ ꯁꯣ ꯁꯤꯒꯤ ꯃꯇꯨꯡ ꯏꯟꯅꯗꯤ all the princely state, native stateꯁꯤꯡꯁꯤꯁꯨ they become independent sovereign states on the appointed day according to Indian Independence Actꯀꯤ ꯃꯇꯨꯡ ꯏꯟꯅꯗꯤ ꯃꯣꯏꯁꯦ ꯍꯥꯏꯔꯤꯕ ꯑꯄꯣꯏꯟꯇꯦꯗ ꯗꯦꯗꯒꯤ ꯏꯟꯗꯤꯄꯦꯟꯗꯦꯟꯠ ꯁꯣꯚꯔꯦꯟ ꯁ꯭ꯇꯦꯠ ꯑꯣꯏꯗꯣꯏꯅꯦꯕ꯫ ꯅꯥꯎ ꯁꯤꯅ ꯂꯤꯒꯦꯜ ꯑꯥꯔꯒꯨꯃꯦꯟꯒꯤ ꯐꯥꯔꯁ ꯐꯦꯁ꯫ ꯁꯦꯀꯦꯟꯗ ꯁꯤꯗ ꯑꯃꯨꯛ ꯊꯣꯛꯏꯁꯤꯅ ꯑꯃꯨꯛ ꯀꯩꯗꯧꯒꯦꯗ, ꯉꯁꯥꯏꯒꯤ ꯀꯦꯕꯤꯅꯦꯠ ꯃꯤꯁꯟ ꯀꯔꯤ ꯀꯔꯥ ꯂꯥꯛꯑ ꯃꯇꯨꯡꯁꯤꯗ ꯏꯟꯗꯤꯌꯥꯒꯤ ꯏꯟꯗꯤꯄꯦꯟꯗꯦꯟꯁꯁꯦ ꯄꯤꯔꯅꯤ, ꯃꯇꯝ ꯁꯗꯟꯂꯤ ꯂꯦꯞꯁꯤꯜꯂꯛꯄꯩ ꯋꯥꯅꯤ꯫ ꯀꯩꯅꯣꯅ, ꯑꯦꯠꯂꯤꯅ ꯄꯥꯏꯔꯕ ꯄꯣꯁ ꯁꯦꯀꯦꯟ ꯋꯥꯔꯜ ꯋꯥꯔꯗ, ꯌꯥꯝ ꯃꯣꯏꯅ ꯑꯍꯥꯟꯕ ꯑꯦꯛꯁꯄꯦꯛ ꯇꯧꯔꯝꯕꯗꯤ ꯏꯟꯗꯤꯌꯟ ꯏꯟꯗꯤꯄꯦꯟꯗꯦꯟꯁꯁꯦ 48, 49 ꯑꯗꯥꯏꯗ ꯄꯤꯕꯒꯤ ꯑꯪꯀ ꯍꯣꯠꯆꯕꯅꯦꯕ꯫ ꯑꯗꯣ ꯁꯗꯟꯂꯤ ꯂꯥꯎꯊꯣꯔꯛꯑꯦ 47ꯗ ꯑꯦꯠꯂꯤꯅ꯫ ꯑꯗꯨ ꯋꯥꯟ ꯀ꯭ꯔꯤꯇꯤꯁꯤꯖꯝꯅꯦ꯫ ꯑꯗꯨꯒꯤ ꯁꯗꯟꯅꯦꯁꯇꯨꯗꯅꯤ ꯉꯁꯥꯏ ꯕꯥꯎꯟꯗꯔꯤ ꯈꯥꯏꯍꯧꯗꯕꯗꯒꯤ ꯄꯥꯔꯇꯤꯁꯟ ꯊꯣꯛꯇꯅ ꯃꯤꯌꯥꯝꯁꯦ ꯐꯖꯅ ꯄ꯭ꯂꯥꯟ ꯇꯧꯕ ꯅꯠꯇꯕꯤꯗ ꯗꯣꯛ ꯂꯥꯎꯊꯣꯔꯛꯄꯩꯅꯦꯅ ꯀ꯭ꯔꯤꯇꯤꯁꯤꯖꯝ ꯑꯆꯧꯕ ꯑꯃ ꯂꯩꯀꯣ꯫ ꯁꯣ ꯃꯣꯏ ꯑꯁꯤꯒꯤ ꯄ꯭ꯂꯥꯟꯁꯦ ꯀꯗꯥꯏ ꯇꯧꯍꯧꯒꯦꯗ, ꯏꯟꯇꯔꯤꯝ ꯒꯚꯔꯟꯃꯦꯟ ꯑꯃ ꯇ꯭ꯔꯥꯟꯖꯤꯁꯟ ꯄꯤꯔꯤꯌꯗꯀꯤ ꯑꯃ ꯁꯦꯝꯃꯦꯕꯀꯣ꯫ So Nehru was the interim Prime Minister, 2nd September 1946ꯇ꯫ ꯁꯤꯒꯤ ꯇ꯭ꯔꯥꯟꯖꯤꯁꯟ ꯄꯤꯔꯤꯌꯗꯁꯤꯒꯤ ꯒꯚꯔꯟꯃꯦꯟ ꯑꯣꯐ ꯏꯟꯗꯤꯌꯥꯒꯤ ꯃꯀꯣꯛ ꯑꯃ, ꯏꯟꯇꯔꯤꯝ ꯒꯚꯔꯟꯃꯦꯟ ꯑꯃ ꯁꯦꯝꯈ꯭ꯔꯦꯕ ꯃꯣꯏꯅꯀꯣ꯫ ꯁꯤꯒꯤ ꯂꯤꯒꯦꯜ ꯁ꯭ꯇꯦꯇꯁꯁꯤꯒꯤ ꯃꯅꯨꯡꯁꯤꯗ ꯀꯩꯗꯧꯒꯦꯗ, Government of India Act 1935ꯀꯤ ꯃꯇꯨꯡ ꯏꯟꯅ ꯏꯟꯗꯤꯌꯥꯁꯤ ꯃꯇꯝꯗꯨꯗ ꯒꯚꯔꯟ ꯇꯧꯔꯤꯅꯦꯕ꯫ ꯏꯟꯗꯤꯌꯥ ꯍꯥꯏ ꯃꯇꯝꯗ ꯑꯩꯅ ꯍꯥꯏꯁꯤ ꯀꯩꯅꯣꯅꯤꯀꯣ, ꯑꯃꯁꯦ ꯑꯃꯨꯛ ꯕ꯭ꯔꯤꯇꯤꯁ ꯏꯟꯗꯤꯌꯥꯗꯨꯅꯤꯀꯣ꯫ British India was governed under the Government of India Act 1935 ꯃꯇꯨꯡ ꯏꯟꯅ ꯆꯂꯥꯏꯔꯤꯅꯦꯕ꯫ ꯁꯤꯒꯤ ꯑꯦꯛꯁꯦ, ꯁꯤꯒꯤ ꯑꯦꯛꯁꯤꯒꯤ ꯚꯦꯂꯤꯗꯤꯇꯤꯁꯦ ꯑꯃꯨꯛ ꯏꯟꯗꯤꯌꯟ ꯏꯟꯗꯤꯄꯦꯟꯗꯦꯟꯁ ꯑꯦꯛꯅ ꯀꯃꯥꯏꯅ ꯑꯃꯨꯛ ꯄꯤꯒꯦꯗ, 15 ꯑꯣꯒꯁ 1947ꯗꯒꯤ ꯁꯦꯝ ꯑꯦꯛꯁꯤꯅ ꯑꯗꯨꯝ ꯏꯟꯗꯤꯌꯥꯒꯤ independent dominion as well as ꯄꯥꯀꯤꯁꯇꯥꯟꯒꯤ ꯗꯣꯃꯤꯅꯤꯌꯟ ꯑꯅꯤꯃꯛꯁꯦ ꯒꯚꯔꯟꯃꯦꯟ ꯑꯣꯐ ꯏꯟꯗꯤꯌꯥ 35ꯀꯤ ꯃꯈꯥꯗ ꯒꯚꯔꯟ ꯇꯧꯅꯤꯅ ꯍꯥꯏꯌꯦꯕ꯫ ꯀꯅꯥꯅ? ꯏꯟꯗꯤꯌꯟ ꯏꯟꯗꯤꯄꯦꯟꯗꯦꯟꯁ ꯑꯦꯛꯅ ꯍꯥꯏꯌꯦꯕꯀꯣ꯫ So they will continue to be governed by Government of India Act 1935, both Pakistan as well as India, two dominions. Second aspect, the Indian Independence Act ꯑꯃꯨꯛ ꯀꯩ ꯍꯥꯏꯒꯦꯗ, ꯀꯣꯟꯁꯇꯤꯇ꯭ꯌꯨꯌꯦꯟꯠ ꯑꯦꯁꯦꯝꯕ꯭ꯂꯤꯅ 1946ꯇꯒꯤ ꯍꯧꯗꯣꯛꯈꯤꯕ ꯃꯁꯤꯒꯤ ꯕꯣꯗꯤꯁꯦ, ꯀꯣꯟꯁꯇꯤꯇ꯭ꯌꯨꯁꯟ ꯏꯟꯗꯤꯄꯦꯟꯗꯦꯟ ꯑꯦꯟꯇꯤꯇꯤꯁꯤꯒꯤ, ꯁꯤꯒꯤ Constituent Assembly will act as a legislature of the newly independent dominion ꯍꯥꯏꯕ ꯋꯥꯍꯩꯁꯤꯁꯨ ꯑꯃꯨꯛ ꯏꯟꯗꯤꯌꯟ ꯏꯟꯗꯤꯄꯦꯟꯗꯦꯟꯁ ꯑꯦꯛꯅ ꯍꯥꯏꯕ꯫ ꯍꯥꯏꯗꯤ ꯕ꯭ꯔꯤꯇꯤꯁ ꯄꯥꯔꯂꯥꯃꯦꯟꯅ ꯀꯩꯅꯣ ꯇꯧꯔꯔꯣꯏꯕ 15 ꯑꯣꯒꯁ ꯃꯇꯨꯡꯗꯗꯤ꯫ ꯉꯁꯥꯏ ꯀꯣꯟꯁꯇꯤꯇ꯭ꯌꯨꯟ ꯑꯦꯁꯦꯝꯕ꯭ꯂꯤꯁꯤꯅ ꯂꯦꯖꯤꯁꯂꯦꯆꯔ ꯑꯣꯏꯅ ꯕꯤꯍꯦꯕ ꯇꯧꯅꯤ ꯍꯥꯏꯀꯣ꯫ ꯊꯔꯗ ꯏꯝꯄꯣꯔꯇꯦꯟ ꯂꯤꯒꯦꯜ ꯑꯥꯔꯒ꯭ꯌꯨꯃꯦꯟꯗ, ꯒꯚꯔꯟꯃꯦꯟ ꯑꯣꯐ ꯏꯟꯗꯤꯌꯥ ꯑꯦꯛꯁꯤꯒꯤ ꯀꯩꯅꯣꯁꯦ, ꯑꯦꯃꯦꯟꯃꯦꯟꯗꯒꯤ ꯀꯩꯗꯒꯤ ꯕ꯭ꯔꯤꯇꯤꯁ ꯄꯥꯔꯂꯥꯃꯦꯟ ꯄꯥꯁ ꯇꯧꯔꯛꯄ ꯑꯣꯏꯔꯁꯨ, henceforth on from 15 August 1947ꯗꯩꯗꯤ ꯍꯥꯏꯔꯤꯕ ꯂꯦꯖꯤꯁꯂꯦꯇꯤꯞ ꯕꯣꯗꯤꯁꯦ, Constituent Assembly now turn legislature of the new independent dominion, ꯃꯣꯏꯅ ꯑꯗꯨꯝ ꯂꯦꯖꯤꯁꯂꯦꯆꯔꯒꯤ ꯐꯪꯁꯟꯒꯤ ꯇꯥꯏꯞꯇ ꯑꯦꯃꯦꯟ ꯇꯧꯕ ꯌꯥꯏ, ꯑꯃ ꯇꯧꯕ ꯂꯣꯏ ꯇꯧꯕ ꯌꯥꯔꯦꯅ ꯄꯤꯌꯦꯕ꯫ ꯑꯗꯨꯅ ꯁꯤꯒꯤ ꯔꯨꯜꯁꯤꯅ 1950 26 ꯖꯅꯋꯥꯔꯤ ꯂꯥꯎꯊꯣꯛꯇ꯭ꯔꯤꯐꯥꯎ ꯃꯔꯛꯇꯅꯦꯕ ꯏꯟꯗꯤꯌꯥꯁꯦ ꯔꯨꯜ ꯇꯧꯔꯝꯃꯤꯁꯦ, ꯒꯚꯔꯟꯃꯦꯟ ꯑꯣꯐ ꯏꯟꯗꯤꯌꯥ ꯑꯦꯛꯅꯀꯣ꯫ ꯑꯩꯅ ꯁꯤ ꯄꯜꯂꯛꯏꯁꯦ ꯂꯤꯒꯦꯜ ꯐꯣꯔꯠ ꯑꯥꯔꯒ꯭ꯌꯨꯃꯦꯟꯁꯦ ꯀꯩꯅꯣꯗ, ꯁꯤꯒꯤ ꯁꯦꯛꯁꯟ ꯁꯤꯗ ꯀꯔꯤ ꯌꯥꯎꯒꯦꯗ, ꯉꯁꯥꯏꯒꯤ native state slash princely state slash Indian stateꯁꯤꯡꯁꯦ ꯌꯥꯎꯕ 1935 ꯑꯦꯛꯀꯤ ꯀꯦꯔꯦꯛꯇꯔꯁꯤ ꯀꯩꯅꯣꯗ, ꯁꯦꯛꯁꯟ 5ꯀꯤ ꯃꯇꯨꯡ ꯏꯟꯅ is called Federation of India ꯍꯥꯏꯕ꯫ ꯉꯁꯤꯅ 1947ꯒꯤ ꯀꯣꯟꯁꯇꯤꯇ꯭ꯌꯨꯁꯟꯗ ꯌꯥꯎꯔꯤꯁꯤꯅ, ꯑꯥꯔꯇꯤꯀꯜ 1 ꯌꯥꯎꯔꯤꯁꯤꯅ ꯌꯨꯅꯤꯌꯟ ꯑꯣꯐ ꯏꯟꯗꯤꯌꯥ꯫ ꯑꯗꯨꯒ 1935ꯀꯤ ꯑꯦꯛꯇ ꯌꯥꯎꯔꯤꯕ ꯑꯦꯛꯁꯄ꯭ꯔꯦꯁꯟꯁꯤꯅ ꯐꯦꯗꯔꯦꯁꯟ ꯑꯣꯐ ꯏꯟꯗꯤꯌꯥ꯫ ꯑꯗꯨꯅ ꯁꯤꯒꯤ ꯑꯅꯧꯕ ꯀꯣꯟꯁꯇꯤꯇ꯭ꯌꯨꯁꯟꯁꯦ ꯁꯦꯝꯃꯛꯄꯗ ꯐꯦꯗꯔꯦꯁꯟ ꯍꯥꯏꯕꯁꯦ ꯍꯥꯏꯒꯗ꯭ꯔꯥ ꯍꯥꯏꯔꯣꯏꯗ꯭ꯔꯥ ꯗꯤꯕꯦꯠ ꯌꯥꯝ ꯇꯧꯅꯩ꯫ ꯄꯣꯂꯤꯇꯤꯀꯦꯜ ꯀꯟꯅꯣꯇꯦꯁꯟꯗ ꯐꯦꯗꯔꯦꯁꯟ ꯍꯥꯏꯁꯤꯒꯤ ꯃꯤꯅꯤꯡꯁꯤ ꯌꯥꯝꯅ ꯅꯪꯒꯤ ꯐꯦꯗꯔꯦꯇꯤꯡ ꯌꯨꯅꯤꯠꯁꯤꯡꯗꯨꯒꯤ ꯅꯪꯅ ꯍꯦꯟꯅ ꯈꯪꯉꯝꯃꯅꯤꯀꯣ꯫ ꯑꯗꯨꯒꯤ ꯂꯩꯕꯅꯤꯅ ꯌꯨꯅꯤꯌꯟ ꯍꯥꯏꯅ ꯑꯣꯟꯈ꯭ꯔꯤꯅꯤ, ꯐꯦꯗꯔꯦꯁꯟꯁꯤ ꯁꯤꯖꯤꯟꯅꯗꯕ꯫ ꯑꯗꯨꯅ ꯍꯧꯖꯤꯛꯐꯥꯎꯗ ꯍꯥꯏꯁꯤꯅꯤ, ꯑꯩꯈꯣꯏꯒꯤ ꯀꯔꯤ, ꯀꯦꯁꯕꯅꯟꯗ ꯚꯥꯔꯇꯤ ꯀꯦꯁꯇ, "Federalism is a basic structure of the Indian Constitution" ꯍꯧꯖꯤꯛ ꯄꯥꯔꯇꯤ ꯀꯥꯡꯕꯨ ꯑꯃ ꯌꯦꯠꯂꯤꯁꯦ, ꯅꯣꯋꯦꯔ ꯏꯟ ꯏꯟꯗꯤꯌꯟ ꯀꯣꯟꯁꯇꯤꯇ꯭ꯌꯨꯁꯟꯗ ꯐꯦꯗꯔꯦꯁꯟ ꯍꯥꯏꯕ ꯋꯥꯍꯩꯁꯤ ꯁꯨꯡꯌꯥꯎ ꯌꯥꯎꯗꯦ ꯍꯥꯏꯅꯦꯕ꯫ ꯑꯗꯨꯅ ꯀꯃꯥꯏꯅ ꯇꯧꯗꯅ ꯁꯨꯄ꯭ꯔꯤꯝ ꯀꯣꯔꯠꯅ ꯏꯟꯗꯤꯌꯥꯒꯤ ꯐꯦꯗꯔꯦꯜ ꯁ꯭ꯇ꯭ꯔꯛꯆꯔꯁꯤ ꯕꯦꯁꯤꯛ ꯁ꯭ꯇ꯭ꯔꯛꯆꯔꯅꯤ ꯍꯥꯏꯔꯛꯏꯁꯤ ꯀꯩꯒꯤꯅꯣ ꯀꯥꯏꯅ ꯀꯥꯡꯕꯨ ꯑꯃ ꯌꯦꯠꯂꯦ꯫ This is different argument ꯀꯣ꯫ ꯁꯣ, ꯁꯤꯒꯤ ꯐꯦꯗꯔꯦꯁꯟ ꯑꯣꯐ ꯏꯟꯗꯤꯌꯥꯁꯤꯗ ꯄ꯭ꯔꯤꯟꯁꯂꯤ ꯁ꯭ꯇꯦꯠꯁꯤꯡꯁꯦ ꯌꯥꯎꯒꯗꯕꯅꯦꯅ ꯑꯃ ꯌꯥꯎꯋꯦꯕ ꯑꯦꯛꯁꯤꯗ ꯃꯁꯥꯅ꯫ ꯑꯗꯨꯒ ꯃꯣꯏꯅ ꯌꯥꯎꯔꯛꯑꯀꯥꯟꯗ ꯁꯦꯝꯒꯗꯕꯅꯦꯕ꯫ ꯌꯥꯎꯔꯛꯑꯀꯥꯟꯗ ꯃꯣꯏꯅ ꯖꯣꯏꯟ ꯇꯧꯔꯛꯄꯒꯤ ꯁꯦꯝ ꯄ꯭ꯔꯣꯕꯤꯖꯟꯁꯦ꯫ Now, last point, legal argumentꯇ ꯀꯩ ꯂꯩ? ꯌꯥꯝꯕꯨꯡꯅ ꯉꯁꯥꯏ ꯄꯟꯕꯤꯈꯤꯕ ꯏꯟꯁꯇ꯭ꯔꯨꯃꯦꯟ ꯑꯣꯐ ꯑꯦꯛꯁꯦꯁꯟꯁꯦ ꯉꯁꯥꯏꯒꯤ ꯍꯥꯏꯔꯤꯕ ꯀꯣꯟꯇꯦꯛꯁꯤꯗ ꯒꯚꯔꯟꯃꯦꯟ ꯑꯣꯐ ꯏꯟꯗꯤꯌꯥꯅ ꯀꯩꯗꯧꯒꯦꯗ, ꯉꯁꯥꯏ ꯏꯟꯇꯔꯤꯝ ꯒꯚꯔꯟꯃꯦꯟꯁꯦ, ꯁꯤꯒꯤ ꯃꯇꯨꯡꯗ ꯂꯥꯛꯄ ꯒꯚꯔꯟꯃꯦꯟꯁꯤꯅꯁꯨ ꯉꯁꯥꯏ ꯂꯦꯖꯤꯁꯂꯦꯆꯔꯁꯤꯅ ꯑꯃꯦꯟ ꯇꯧꯔꯒꯅꯦ, 35ꯀꯤ ꯑꯦꯛꯁꯤꯗ ꯇꯧꯔꯀꯥꯟꯗ ꯏꯟꯁꯇ꯭ꯔꯨꯃꯦꯟ ꯑꯣꯐ ꯑꯦꯛꯁꯦꯁꯟꯁꯦ ꯉꯁꯥꯏꯒꯤ Indian state slash native state slash princely state ꯍꯥꯏ ꯃꯌꯥꯝꯁꯦ accession to Indian Federation ꯇꯧꯍꯟꯕꯅꯦꯕ꯫ So legally, you are become a part of a new political entity called Federation of Indiaꯒꯤ ꯄꯥꯔꯠ ꯑꯣꯏꯍꯟꯕꯅꯦꯕ ꯏꯟꯁꯇ꯭ꯔꯨꯃꯦꯟ ꯑꯣꯐ ꯑꯦꯛꯁꯦꯁꯟꯁꯦꯀꯣ꯫ ꯕꯠ ꯐꯦꯗꯔꯦꯁꯟꯅꯤꯅ ꯀꯩꯗꯧꯒꯦꯗ ꯉꯁꯥꯏ ꯌꯨꯅꯤꯌꯟ ꯚꯔꯁꯦꯁ ꯐꯦꯗꯔꯦꯁꯟ ꯂꯥꯛꯏꯁꯦ꯫ ꯐꯦꯗꯔꯦꯇꯤꯡ ꯌꯨꯅꯤꯠꯁꯤꯡꯁꯤꯒꯤ ꯃꯥꯒꯤ ꯁꯣꯚꯔꯦꯟ ꯄꯥꯋꯔ, ꯑꯣꯇꯣꯅꯣꯃꯤ ꯌꯥꯝ ꯊꯤꯅ ꯆꯥꯎꯋꯦꯕ꯫ ꯑꯗꯨꯅ ꯀꯣꯝꯄꯤꯇꯦꯟꯁꯤ ꯍꯥꯏꯇꯥꯔꯦꯀꯣ꯫ ꯍꯧꯖꯤꯛꯀꯥꯟ ꯑꯩꯈꯣꯏ ꯅꯥꯒꯥꯒꯤ ꯅꯦꯒꯣꯁꯤꯌꯦꯁꯟꯁꯨ ꯍꯦꯛ ꯄꯜꯂꯛꯏꯕ ꯀꯣꯝꯄꯤꯇꯦꯟꯁꯤ ꯑꯍꯨꯝ ꯈꯛꯇꯅꯦꯕ ꯁꯔꯦꯟꯗꯔ ꯇꯧꯔꯤꯁꯦ, basically foreign affairs and defence and communication꯫ ꯀꯝꯃ꯭ꯌꯨꯅꯤꯀꯦꯁꯟꯁꯤꯅ ꯅꯦꯠꯋꯥꯛꯁꯦ ꯍꯥꯟꯅ ꯂꯣꯏ ꯁꯝꯅꯈꯤꯕꯒꯤ ꯀꯥꯏ ꯌꯥꯗꯅꯕ, ꯑꯗꯨꯅ ꯁ꯭ꯇꯦꯟꯁꯤꯜ ꯑꯦꯒ꯭ꯔꯤꯃꯦꯟ ꯍꯥꯏꯅ ꯑꯦꯗꯤꯁꯅꯦꯜ ꯑꯃꯁꯨ ꯃꯣꯏꯅ ꯁꯦꯝꯃꯛꯏꯗꯣ, ꯑꯣꯜꯇꯔꯅꯦꯠ ꯑꯦꯔꯦꯟꯖꯃꯦꯟ ꯂꯥꯛꯇ꯭ꯔꯤꯐꯥꯎꯗ ꯍꯥꯟꯅ ꯁꯕꯁꯤꯗꯟ ꯊꯝꯃꯣ ꯍꯥꯏꯅꯦꯕ꯫ ꯑꯗꯨꯅ ꯏꯟꯁꯇ꯭ꯔꯨꯃꯦꯟ ꯑꯦꯛꯁꯦꯁꯟꯁꯤꯅ ꯑꯦꯛꯁꯦꯗꯤꯡ ꯀꯣꯝꯄꯤꯇꯦꯟꯁꯤ, ꯄꯥꯋꯔ ꯁꯔꯦꯟꯗꯔ ꯇꯧꯔꯤꯅꯦꯕ꯫ So you become part of the Federation of India the moment you sign accession of, ꯀꯩꯅꯣꯁꯦ, ꯏꯟꯁꯇ꯭ꯔꯨꯃꯦꯟ ꯑꯦꯛꯁꯦꯁꯟ꯫ ꯀꯩꯅꯣꯗ, ꯑꯦꯟꯇꯤꯇꯤ ꯇꯣꯉꯥꯜꯂꯒꯁꯨ, ꯌꯥꯝꯕꯨꯡꯒꯤꯗ ꯑꯩꯅ ꯁ꯭ꯂꯥꯏꯠ ꯑꯩꯅ ꯗꯤꯐ꯭ꯔꯦꯟꯁ ꯃꯆꯥ ꯑꯃ ꯂꯥꯛꯀꯗꯣꯏꯁꯤꯅ, ꯒꯚꯔꯟꯃꯦꯟ ꯑꯣꯐ ꯏꯟꯗꯤꯌꯥ ꯑꯦꯛꯀꯤ ꯃꯈꯥꯗ ꯁꯥꯏꯟ ꯇꯧꯕꯅꯦꯕ, ꯏꯟꯇꯔꯅꯦꯁꯅꯦꯜ ꯇ꯭ꯔꯤꯇꯤ ꯑꯣꯏꯅ ꯏꯟꯗꯤꯄꯦꯟꯗꯦꯟꯠ ꯑꯣꯐ ꯐ꯭ꯔꯦꯝꯋꯥꯔꯛ ꯑꯃ ꯌꯥꯎꯗꯅ ꯁꯥꯏꯟ ꯇꯧꯕ ꯅꯠꯇꯦꯕ ꯁꯦ꯫ ꯃꯣꯏꯅ ꯁꯥꯏꯟ ꯇꯧꯍꯟꯈꯤꯕ ꯏꯟꯁꯇ꯭ꯔꯨꯃꯦꯟ ꯑꯦꯛꯁꯦꯁꯟꯁꯦ, it was under the Government of India Act 1935, which has been operational since 1937 till 25th January 1950, ꯑꯗ ꯑꯣꯄꯔꯦꯠ ꯇꯧꯔꯝꯕ ꯑꯦꯛꯇꯨꯒꯤ ꯃꯈꯥꯗ ꯌꯥꯎꯔꯤꯅꯦꯕꯀꯣ꯫ ꯁꯤꯅ ꯂꯤꯒꯦꯜ ꯄꯣꯏꯟꯠꯅꯦ꯫ ꯊꯣꯛꯂꯛꯏꯕ ꯄꯣꯠꯇꯤ ꯏꯟꯁꯇ꯭ꯔꯨꯃꯦꯟ ꯑꯣꯐ ꯑꯦꯛꯁꯦꯁꯟꯁꯦ ꯍꯥꯏꯔꯤꯕ ꯑꯦꯛꯇꯨꯒꯤ ꯃꯈꯥꯗ ꯌꯥꯝꯕꯨꯡ ꯍꯥꯏꯁꯦ ꯆꯨꯝꯃꯦꯕ ꯁꯦ꯫ ꯄꯣꯠ ꯑꯅꯤꯅ ꯁꯥꯏꯟ ꯇꯧꯕ ꯃꯇꯝꯗ ꯉꯁꯥꯏꯒꯤꯗ 35ꯗ ꯌꯥꯎꯗꯣꯏꯁꯦ, ꯗꯣꯃꯤꯅꯤꯌꯟꯗꯨꯒꯤ ꯒꯚꯔꯟꯃꯦꯟꯠꯅ ꯑꯦꯛꯁꯦꯞ ꯇꯧꯗ꯭ꯔꯒꯗꯤ ꯇ꯭ꯔꯤꯇꯤꯁꯦ, ꯌꯥꯝꯕꯨꯡ ꯍꯥꯏꯁꯦ ꯆꯨꯝꯃꯦꯕ, ꯏꯟꯚꯦꯂꯤꯗ ꯑꯣꯏ ꯍꯥꯏꯅꯦꯕ ꯂꯤꯒꯦꯂꯤꯗꯤꯀꯣ꯫ ꯕꯠ ꯑꯅꯗꯔ ꯄꯣꯏꯟꯠ ꯑꯣꯐ ꯚ꯭ꯌꯨꯗꯗꯤ, the Maharaja has already surrendered. ꯃꯥꯒꯤ ꯁꯣꯚꯔꯦꯟ ꯃꯥ ꯁꯔꯦꯟꯗꯔ ꯇꯧꯊꯣꯛꯈ꯭ꯔꯕꯅꯦꯕ, ꯉꯁꯥꯏꯒꯤ ꯀꯝꯄꯤꯇꯦꯟꯁꯤ ꯈꯔꯀꯣ, ꯃꯥꯅ ꯁꯥꯏꯟ ꯇꯧꯔꯤꯗꯨꯅꯀꯣ꯫ ꯁꯤꯅ ꯂꯤꯒꯦꯜ ꯑꯥꯔꯒꯨꯃꯦꯟ꯫ ꯑꯗꯨꯅ ꯑꯩꯈꯣꯏꯅ ꯂꯥꯛꯏꯁꯤ ꯉꯁꯥꯏꯒꯤ ꯃꯔꯛꯇ ꯌꯥꯝꯕꯨꯡꯅ ꯉꯁꯥꯏ ꯄꯟꯕꯤꯈꯤꯕ ꯃꯣꯏꯒꯤ ꯃꯅꯤꯄꯨꯔꯒꯤ ꯑꯦꯛꯁꯀ꯭ꯂꯨꯖꯟ ꯇꯧꯔꯝꯃꯤꯕ ꯈꯣꯠꯂꯤꯕ ꯃꯌꯥꯝꯁꯦ, ꯁꯤꯒꯤ ꯄꯣꯠꯁꯤꯒꯤ ꯀꯣꯝꯄ꯭ꯂꯤꯀꯦꯁꯟꯁꯤ ꯉꯁꯥꯏꯒꯤ ꯐꯦꯗꯔꯦꯁꯟꯁꯤꯗ ꯌꯥꯎꯕ ꯌꯥꯎꯗꯕꯒꯤ ꯀ꯭ꯋꯦꯁꯆꯟꯅꯦꯕ꯫ Now the question is, ꯑꯩꯈꯣꯏꯅ ꯂꯤꯒꯦꯜ ꯑꯥꯔꯒꯨꯃꯦꯟꯗ ꯂꯥꯛꯇꯣꯏꯁꯤ, ꯑꯦꯛꯁꯀ꯭ꯂꯨꯖꯟ ꯑꯃ ꯅꯣꯇꯤꯁ ꯑꯃ ꯊꯣꯛꯂꯛꯑꯦ ꯍꯥꯏꯁꯦ ꯏꯟꯇꯔꯤꯝ ꯒꯚꯔꯟꯃꯦꯟꯗꯨꯅ ꯊꯣꯛꯏꯔꯥ? ꯌꯥꯝ ꯉꯁꯥꯏ ꯔꯤꯁꯔꯆ ꯇꯧꯕ ꯑꯃ ꯆꯪꯉꯦ ꯍꯥꯏꯁꯦ, we need to investigate. Interim government ꯅꯦꯍꯔꯨꯅ ꯄꯥꯏꯔꯤꯕ ꯁꯔꯀꯥꯔꯗꯨꯅ ꯊꯣꯛꯏꯔꯥ, ꯅꯠꯇ꯭ꯔꯒ ꯑꯗꯨ ꯊꯣꯛꯇ꯭ꯔꯒꯗꯤ ꯃꯥꯒꯤ ꯂꯤꯒꯦꯜ ꯚꯦꯂꯤꯗꯤꯇꯤꯁꯦ ꯀꯔꯤ ꯑꯣꯏꯒꯗꯒꯦ? ꯑꯗ ꯌꯥꯝ ꯍꯥꯏꯖꯗꯦ, ꯉꯁꯥꯏꯒꯤ ꯏꯟꯇꯔꯤꯝ ꯒꯚꯔꯟꯃꯦꯟ ꯑꯃ ꯑꯣꯚꯔꯁꯤꯗ ꯇ꯭ꯔꯥꯟꯖꯤꯁꯟ ꯂꯩꯁꯟꯈ꯭ꯔꯕꯅꯤꯅ, ꯁꯤꯒꯤ ꯂꯤꯒꯦꯜ ꯑꯥꯔꯒꯨꯃꯦꯟ ꯑꯃ ꯂꯥꯛꯈꯤꯅꯦꯕ, whether the British government has the authority still to issue such kind of exclusionꯒꯤ ꯄꯣꯠ ꯑꯃ ꯊꯣꯛꯂꯛꯄ ꯌꯥꯏꯑꯕꯀꯣ꯫ ꯁꯤꯅ ꯂꯤꯒꯦꯜꯒꯤ ꯅꯤꯇꯤ-ꯒ꯭ꯔꯤꯇꯤꯅꯦ꯫ ꯑꯩꯅ ꯂꯤꯒꯦꯜꯒꯤ ꯂꯥꯁꯇ ꯑꯩꯅ ꯊꯝꯖꯅꯤꯡꯕ ꯋꯥꯐꯝꯗꯤꯅꯦꯀꯣ, ꯏꯟꯁꯇ꯭ꯔꯨꯃꯦꯟ ꯑꯣꯐ ꯑꯦꯛꯁꯦꯁꯟꯁꯤꯅ ꯑꯦꯛꯁꯤꯠ ꯇꯧꯔꯒ ꯋꯥꯍꯩꯁꯦ ꯐꯦꯗꯔꯦꯁꯟꯅꯦꯕ ꯑꯩꯈꯣꯏꯅ ꯌꯥꯎꯔꯤꯁꯦ 35ꯀꯤ ꯑꯦꯛ ꯃꯈꯥꯗꯀꯣ꯫ ꯁꯣꯚꯔꯦꯟ ꯀ꯭ꯋꯦꯁꯆꯟꯁꯦ ꯀꯔꯝ ꯀꯥꯟꯗ ꯂꯥꯛꯀꯦꯗ, ꯑꯩꯅ ꯈꯪꯖꯕꯗꯀꯣ, to the best of my knowledge and readingꯗ, modern ꯁꯣꯚꯔꯦꯟꯇꯤꯒꯤ ꯀ꯭ꯋꯦꯁꯆꯟꯁꯦ normally we trace it back to 1648ꯀꯤ treaty of ꯋꯦꯁꯐꯦꯂꯤꯌꯥꯒꯤ ꯇ꯭ꯔꯤꯇꯤꯗ ꯌꯨꯝꯐꯝ ꯑꯣꯏꯕ ꯑꯥꯏꯗꯤꯌꯥꯅꯦꯕ ꯁꯣꯚꯔꯦꯟꯇꯤꯁꯦ꯫ ꯁꯤꯒꯤ ꯋꯥꯍꯟꯊꯣꯛꯁꯤ ꯌꯦꯡꯁꯦꯕꯀꯣ꯫ ꯔꯤꯂꯤꯖꯁ ꯋꯥꯔ ꯃꯌꯥꯝ ꯇꯧꯔꯦ ꯌꯨꯔꯣꯞꯇꯀꯣ꯫ ꯃꯥꯅ ꯌꯨꯔꯣꯄꯤꯌꯟ ꯑꯣꯔꯗꯔꯁꯦ ꯑꯩꯈꯣꯏ ꯁꯨꯃꯥꯏꯅ ꯍꯥꯏ, ꯑꯩꯈꯣꯏꯅ ꯚꯔꯇꯤꯀꯦꯜꯅꯦꯅ꯫ ꯍꯥꯏꯗꯤ ꯅꯤꯡꯊꯧ ꯂꯩꯄꯥꯛ ꯃꯌꯥꯝ ꯂꯩꯔꯒꯁꯨ ꯄꯥꯋꯔꯁꯦ ꯃꯊꯛ ꯊꯣꯡꯕ ꯃꯌꯥꯝ ꯂꯩꯌꯦꯕꯀꯣ꯫ ꯈ꯭ꯋꯥꯏ ꯃꯀꯣꯛꯁꯤꯅ ꯁꯦ one of the authorities, papal authority, ꯔꯣꯝꯒꯤ ꯅꯨꯄꯥꯁꯤꯅ ꯆꯥꯎꯋꯦꯕ꯫ ꯑꯩ ꯅꯤꯡꯊꯧ ꯑꯣꯏꯔꯁꯨ ꯃꯦꯔꯤꯖꯦꯕꯜ ꯑꯦꯖꯁꯦ 18ꯗ ꯌꯥꯔꯦ, 21 ꯌꯥꯔꯦ, ꯑꯗꯨꯒꯤ ꯀ꯭ꯔꯥꯏꯝꯗꯨꯗꯤ ꯑꯗꯨꯅ ꯇꯧꯅꯦ ꯁꯦ ꯑꯩ ꯍꯥꯏ ꯉꯝꯗꯦꯕ꯫ ꯀꯩꯅꯣꯗ ꯆꯔꯆꯀꯤ ꯂꯤꯗꯔꯗꯨꯅ ꯍꯥꯏꯔꯛꯑꯀꯥꯟꯗ ꯅꯤꯡꯊꯧ ꯑꯣꯏꯔꯁꯨ ꯑꯩꯅ ꯂꯦꯞꯄ ꯉꯝꯗꯦꯕꯀꯣ꯫ ꯁꯤꯒꯤ ꯔꯤꯂꯤꯖꯁ ꯋꯥꯔꯁꯤꯒꯤ ꯂꯣꯏꯁꯤꯜꯂꯛꯇ ꯁꯥꯏꯟ ꯇꯧꯕ ꯇ꯭ꯔꯤꯇꯤꯅꯤ, ꯇ꯭ꯔꯤꯇꯤ ꯑꯣꯐ ꯋꯦꯁꯐꯦꯂꯤꯌꯥꯁꯦ꯫ ꯑꯩꯈꯣꯏꯅ ꯑꯗꯨꯅ ꯍꯤꯁꯇ꯭ꯔꯤꯗ ꯊꯦꯡꯅꯩꯁꯦ, the vertical order was converted into a horizontal order ꯍꯥꯏꯕ꯫ That means every king has Westphalian notion of sovereigntyꯁꯦ. Every ruler will have absolute control over his territory and domestic affair ꯍꯥꯏꯕꯅꯦꯕ꯫ ꯋꯦꯁꯐꯦꯂꯤꯌꯟꯒꯤ ꯇ꯭ꯔꯤꯇꯤꯗ ꯁꯣꯚꯔꯦꯟꯁꯦ꯫ ꯑꯩꯒꯤ ꯇꯦꯔꯤꯇꯣꯔꯤꯁꯤꯗ ꯑꯩꯒꯤ ꯐꯨꯜ ꯀꯟꯇ꯭ꯔꯣꯜ, ꯉꯁꯥꯏ ꯁꯣꯚꯔꯦꯟꯗꯣ ꯀꯟꯇ꯭ꯔꯣꯜ ꯍꯥꯏꯗꯣ, ꯑꯩ ꯀꯟꯇ꯭ꯔꯣꯜ ꯂꯩꯒꯅꯤ꯫ ꯑꯗꯨꯒ ꯀꯔꯤ, ꯑꯩꯒꯤ ꯗꯣꯃꯦꯁꯇꯤꯛ ꯑꯦꯐꯦꯌꯔ ꯃꯅꯨꯡꯗ ꯊꯣꯛꯄ ꯍꯤꯔꯝ ꯈꯨꯗꯤꯡꯃꯛꯇ ꯑꯩꯒꯤ ꯁꯣꯚꯔꯦꯟ ꯄꯥꯋꯔꯅꯦꯕ꯫ ꯁꯤ ꯄ꯭ꯔꯤꯟꯁꯤꯄꯜ ꯑꯣꯐ ꯁꯣꯚꯔꯦꯟꯇꯤ ꯋꯦꯁꯐꯦꯂꯤꯌꯟ ꯇ꯭ꯔꯤꯇꯤꯅꯦꯕ꯫ Territory as well as internal ꯃꯥꯒꯤ ꯑꯦꯐꯦꯌꯔꯁꯇ ꯃꯁꯥꯅ ꯇꯥꯕꯅꯦ꯫ ꯑꯗꯨꯗ ꯁꯣꯚꯔꯦꯟꯁꯦ ꯏꯟꯇꯦꯛ ꯑꯣꯏꯅ ꯂꯩꯌꯦꯕꯀꯣ꯫ ꯑꯩꯅ ꯑꯥꯔꯒꯨꯃꯦꯟ ꯇꯧꯖꯔꯛꯏꯅ, Even when you sign treaty of instrument of accession, ꯁꯤꯒꯤ Westphalian sovereign of the Maharaja was intact by section 8 of the same instrument of accession. ꯁꯤꯗ ꯀꯩ ꯍꯥꯏꯒꯦꯗ, the Maharaja sovereignty in and over the territory and his people shall remain ꯍꯥꯏꯅ ꯑꯗꯨꯝ ꯌꯥꯎꯋꯦꯕꯀꯣ꯫ ꯏꯟꯇꯔꯦꯁꯇꯤꯡꯂꯤ, ꯁꯦꯛꯁꯟ 7ꯗꯁꯨ ꯑꯗꯨꯝ ꯌꯥꯎꯔꯦꯕ, ꯐ꯭ꯌꯨꯆꯔ ꯀꯣꯟꯁꯇꯤꯇ꯭ꯌꯨꯁꯟ ꯑꯃ ꯂꯥꯛꯄꯗ ꯑꯩ ꯑꯦꯛꯁꯦꯞ ꯇꯧꯒꯅꯤ ꯍꯥꯏꯅ ꯁꯤꯒꯤ ꯁꯥꯏꯟ ꯇꯧꯔꯦꯅ ꯑꯗꯨꯒꯤ ꯃꯇꯨꯡ ꯏꯟꯅꯁꯨ ꯌꯥꯗꯦ꯫ ꯁꯣ ꯂꯤꯒꯦꯜ ꯑꯥꯔꯒ꯭ꯌꯨꯃꯦꯟꯗꯗꯤ ꯑꯩꯈꯣꯏꯅ ꯎꯒꯗꯧꯁꯦ, Westphalian notion of sovereign and independence Manipur enjoy despite and in spite of instrument of accession. That's a pure legal argument ꯑꯩꯅ ꯍꯥꯏꯁꯦꯀꯣ꯫ Now let's look back. ꯕꯦꯛꯒ꯭ꯔꯥꯎꯟꯁꯦ ꯀꯩꯅꯣꯕ ꯁꯤꯒꯤ ꯗꯥꯏꯅꯥꯃꯤꯛꯁꯦ? ꯄꯣꯂꯤꯇꯤꯀꯦꯜ, ꯍꯤꯁꯇꯣꯔꯤꯀꯦꯜ ꯑꯃ ꯃꯇꯦꯛ ꯈꯤꯇꯪ ꯂꯧꯒꯦꯀꯣ꯫ ꯑꯃꯁꯦ, ꯁꯤꯒꯤ ꯀ꯭ꯋꯦꯁꯆꯟ ꯂꯧꯗꯗꯤ ꯉꯁꯥꯏ ꯉꯥꯡꯅꯔꯤꯕ ꯄꯣꯠ ꯃꯌꯥꯝꯁꯤꯗ ꯑꯀꯥꯏꯕ ꯑꯃ ꯊꯣꯛꯂꯛꯀꯅꯦꯕ꯫ ꯋꯥꯔꯤꯁꯦ ꯁꯥꯡꯅ ꯁꯥꯗꯕꯤꯗ ꯄꯛꯂꯝ ꯀꯛꯊꯠꯄꯗ, ꯄꯣꯂꯤꯇꯤꯀꯦꯜ ꯍꯤꯁꯇꯣꯔꯤꯀꯦꯜ ꯇꯔꯅꯤꯡꯁꯦ ꯀꯗꯥꯏꯗ ꯑꯩꯈꯣꯏꯅ ꯋꯥꯔꯤꯁꯦ ꯍꯧ ꯌꯥꯒꯦꯗ, 18th ꯁꯦꯟꯆꯨꯔꯤꯒꯤ ꯃꯤꯗ ꯁ꯭ꯋꯥꯏꯗ ꯍꯧꯔꯦꯕ꯫ 1752, Alaungpaya took over power. ꯃꯥꯒꯤ ꯀꯣꯟꯕꯨꯡ ꯗꯤꯅꯦꯁꯇꯤꯁꯦ ꯍꯧꯔꯛꯀꯗꯣꯏꯅꯦꯕ, which is also known as the third empire of ꯕꯔꯃꯥꯒꯤ ꯊꯔꯗ ꯑꯦꯝꯄꯥꯌꯔ ꯀꯧꯏꯅꯦꯕꯀꯣ꯫ 1752ꯗꯩ ꯍꯧꯕꯗꯨꯅ ꯍꯣꯔꯦꯟ 1886ꯇ ꯂꯣꯏꯁꯟꯗꯣꯏꯅꯦꯕ, ꯂꯧꯁꯟꯈꯤꯗꯣꯏꯅꯦꯕ ꯕ꯭ꯔꯤꯇꯤꯁꯅ꯫ So from 1752 to 1886, this empire existed. ꯀꯣꯟꯕꯨꯡ ꯗꯤꯅꯦꯁꯇꯤꯁꯦ ꯑꯂꯨꯡꯄꯌꯥꯅ ꯍꯧꯗꯣꯛꯑꯝꯃꯤꯅꯤꯀꯣ꯫ ꯑꯩꯅ ꯁꯨꯝ ꯍꯤꯁꯇ꯭ꯔꯤ ꯄꯥꯕꯗ ꯊꯦꯡꯅꯕꯗ, ꯃꯥꯁꯦ ꯆꯍꯤ 9ꯃꯨꯛ ꯁꯨꯏ ꯍꯥꯏꯌꯦ ꯑꯃꯨꯛ꯫ ꯃꯅꯤꯄꯨꯔꯒꯤ ꯃꯍꯥꯔꯥꯖꯅ ꯂꯥꯛꯑꯝꯃꯒ ꯃꯥꯒꯤ ꯚꯤꯂꯦꯖꯇ ꯑꯣꯠꯂꯝꯕ ꯈꯣꯠꯂꯝꯕꯁꯤꯒꯤ ꯃꯉꯣꯟꯗ ꯄꯦꯟꯗꯕ ꯈꯔ ꯂꯩ ꯀꯥꯏꯅ ꯕꯔꯃꯤꯁ ꯍꯤꯁꯇ꯭ꯔꯤꯗꯗꯤ ꯌꯥꯎꯋꯦꯕꯁꯦ꯫ ꯑꯗ ꯃꯥꯅ ꯀꯩꯗꯧꯒꯦꯗ, ꯃꯥꯅ 52ꯗ ꯃꯥꯅ ꯄꯥꯋꯔ ꯄꯥꯏꯔꯦ, ꯃꯥꯒꯤ ꯃꯆꯥ ꯈꯛꯇꯅꯤ꯫ ꯑꯗꯩ ꯃꯥꯅ ꯁꯥꯎꯗꯔꯟ ꯄꯥꯔꯠꯁꯦ ꯑꯦꯛꯁꯄꯦꯟ ꯇꯧꯋꯦꯕ, 56ꯇ꯫ Within 5 years, he took over the southern part of Burmaꯁꯨ ꯃꯥꯏ ꯃꯈꯥꯗ ꯑꯦꯝꯄꯥꯌꯔ ꯒ꯭ꯔꯣ ꯇꯧꯔꯛꯏꯅꯦꯕꯀꯣ꯫ ꯃꯥꯒꯤ ꯐꯥꯔꯁ ꯇꯥꯁꯛꯁꯦ ꯃꯥ ꯃꯅꯤꯄꯨꯔꯗ ꯑꯣꯔꯗꯔ ꯇꯧꯋꯦꯕ, ꯑꯦꯇꯦꯛ ꯇꯧꯅꯕ꯫ I think ꯑꯃꯨꯛ ꯑꯗꯨ 1757, 8 ꯑꯗꯥꯏ ꯑꯣꯏꯔꯝꯒꯅꯤ꯫ ꯃꯅꯤꯄꯨꯔꯗ ꯑꯦꯇꯦꯛ ꯇꯧꯕ, ꯂꯃꯟ ꯈꯨꯝꯅꯤꯡꯕ ꯌꯥꯎꯏ ꯀꯥꯏꯅ꯫ ꯁꯤꯅ ꯀꯣꯟꯇꯦꯛꯁ ꯑꯃꯅꯤꯀꯣ꯫ ꯑꯩꯅ ꯎꯔꯛꯏꯁꯦ ꯁꯣꯝꯗ ꯑꯦꯝꯄꯥꯌꯔ ꯑꯃ ꯀꯥꯈꯠꯂꯛꯑꯕ꯭ꯔꯥ, 1752ꯗꯒꯤ꯫ ꯁꯣꯝ ꯅꯥꯀꯟꯗ ꯑꯃꯨꯛ ꯌꯦꯡꯉꯣꯕ, ꯑꯩꯈꯣꯏꯒꯤ ꯑꯁꯤꯅ eastern side of Manipur꯫ Western ꯁꯥꯏꯠꯇꯅ ꯑꯃꯨꯛ 1757, 5 years after Alaungpaya ꯕ꯭ꯔꯤꯇꯤꯁꯀꯤ ꯑꯦꯝꯄꯥꯌꯔ ꯍꯧꯔꯛꯄ꯫ ꯁꯣꯝ ꯅꯥꯀꯟꯗꯅ ꯕꯦꯇꯜ ꯑꯣꯐ ꯄ꯭ꯂꯥꯁꯤ ꯇꯧꯔꯒ East India Company became a ruler of actual territory꯫ ꯁꯤꯒꯤ ꯑꯦꯝꯄꯥꯌꯔ ꯑꯅꯤꯁꯤ ꯁꯨꯝ ꯆꯥꯎꯊꯣꯔꯛꯀꯥꯟꯗ ꯑꯩꯈꯣꯏꯁꯦ ꯃꯔꯛꯇ ꯆꯞꯄꯅꯦꯕ꯫ ꯑꯅꯤꯁꯤꯒꯤ ꯀꯟꯐ꯭ꯔꯟꯇꯦꯁꯟꯗꯅꯦꯕ ꯑꯩꯈꯣꯏꯗꯤ ꯍꯥꯟꯅ ꯕꯔꯃꯥꯅꯁꯨ ꯆꯛ ꯆꯛ ꯊꯤꯜꯂ ꯂꯧꯁꯤꯜꯂꯛꯄꯗ ꯕ꯭ꯔꯤꯇꯤꯁꯅ ꯑꯁꯥꯝꯒ ꯃꯅꯤꯄꯨꯔ ꯁꯣꯛꯂꯛꯄꯗꯅꯦꯕ ꯃꯣꯏꯅ ꯃꯣꯏꯒꯤ ꯆꯥꯒ ꯇꯤꯝꯕꯔꯒ ꯑꯗꯒꯤ ꯄꯦꯇ꯭ꯔꯣꯂꯤꯌꯝꯒꯤ ꯏꯟꯇꯔꯦꯁꯁꯦ ꯉꯥꯛꯅ ꯍꯣꯠꯅꯕꯗ they don't leave ꯃꯅꯤꯄꯨꯔꯒ ꯑꯁꯥꯝꯒꯁꯦ ꯑꯗꯨꯗ ꯏꯟꯚꯣꯜꯞ ꯇꯧꯁꯤꯜꯂꯛꯏꯅꯦꯕ꯫ Now look at here. ꯆꯍꯤ 7 ꯈꯨꯟꯇꯥꯛꯄ 1819 to 1826꯫ First Anglo-Burmese was 1824 to 26ꯅꯦꯕ꯫ ꯁꯤꯒꯤ ꯑꯦꯡꯒ꯭ꯂꯣ ꯕꯔꯃꯤꯁ ꯋꯥꯔꯁꯤꯗ ꯒꯝꯚꯤꯔ ꯁꯤꯡꯒꯤ ꯔꯣꯜ ꯇꯧꯔꯒ ꯑꯩꯈꯣꯏꯁꯦ ꯂꯤꯕꯔꯦꯠ ꯇꯧꯔꯦꯗꯅ꯫ ꯑꯍꯥꯟꯕꯗ ꯃꯅꯤꯄꯨꯔ ꯂꯦꯚꯤ ꯆꯪꯉꯦ, ꯂꯥꯁꯇ ꯆꯪꯉꯣ ꯌꯥꯗꯦ, ꯄꯦꯝꯕꯔꯇꯟ ꯈꯛꯇꯅꯤ ꯄꯔꯁꯣꯅꯦꯜ ꯄꯔꯃꯤꯁꯟ ꯂꯧꯔꯒ ꯂꯥꯟ ꯌꯥꯎ ꯂꯥꯛꯏꯅꯦꯕꯀꯣ꯫ ꯁꯣ ꯑꯩꯈꯣꯏꯒꯤ ꯑꯣꯏꯅꯗꯤ we have been an ally with the British ꯁꯤꯒꯤ ꯋꯥꯔꯁꯤꯗ ꯑꯩꯈꯣꯏꯒꯤ ꯑꯣꯏꯅ to regain our own independence ꯁꯤ ꯐꯪꯅꯕ ꯍꯣꯠꯅꯕꯗ ꯈꯨꯠꯂꯥꯏ ꯑꯣꯏꯅ ꯆꯧꯔꯒꯁꯨ ꯂꯥꯟ ꯂꯥꯁꯇ ꯆꯠꯄꯗꯗꯤ ꯍꯥꯏꯁꯤꯅꯤ, ꯒꯝꯚꯤꯔ ꯁꯤꯡ ꯃꯇꯣꯟ ꯆꯪꯉꯛꯏꯅꯤ꯫ ꯀꯩꯅꯣ ꯌꯥꯎꯗ꯭ꯔꯦꯅ, ꯑꯃꯨꯛ ꯀꯔꯤ, ꯕ꯭ꯔꯤꯇꯤꯁ꯫ ꯁꯤꯒꯤ ꯗꯥꯏꯅꯥꯃꯤꯛꯁꯤꯒꯤ ꯑꯦꯝꯄꯥꯌꯔꯒꯤ ꯗꯦꯕꯂꯞꯃꯦꯟꯁꯤ ꯑꯩꯈꯣꯏ ꯃꯊꯧ ꯇꯥꯏꯌꯦꯕ, ꯉꯁꯥꯏ ꯍꯥꯏꯔꯤꯕ ꯀ꯭ꯋꯦꯁꯆꯟ ꯃꯌꯥꯝꯁꯦ ꯍꯪꯅꯅꯕ ꯍꯣꯠꯅꯕꯗ꯫ ꯁꯤꯒꯤ ꯇꯦꯟꯁꯟ ꯂꯥꯛꯄꯗꯅꯦꯕ ꯃꯍꯥꯔꯥꯖ ꯖꯌꯆꯟꯗ꯭ꯔꯒꯤ ꯃꯥꯒꯤ ꯑꯦꯃꯤꯁꯔꯤ, ꯀꯔꯤ ꯒꯣꯁꯦꯟꯅꯣꯝ ꯍꯥꯏꯕꯅꯤ, ꯍꯔꯤꯗꯥꯁ ꯍꯥꯏꯕ꯭ꯔꯥ? ꯍꯔꯤꯗꯥꯁ ꯒꯣꯁꯦꯟꯅ ꯆꯠꯂꯒ ꯕꯔꯁꯂꯦꯠ ꯍꯥꯏꯅ ꯆꯤꯇꯥꯒꯣꯡ ꯐꯦꯛꯇ꯭ꯔꯤꯒꯤ ꯆꯤꯐ ꯑꯣꯏꯔꯝꯕꯁꯦ, I think he became later on the third Governor General of East India Company, Robert ꯀ꯭ꯂꯥꯏꯚꯀꯤ ꯃꯇꯨꯡ ꯑꯍꯨꯝꯁꯨꯕꯗ ꯃꯥꯅ ꯑꯣꯏꯕ꯭ꯔꯨꯝ ꯇꯧꯕꯅꯦꯕ꯫ ꯕꯔꯁꯂꯦꯠꯅ ꯆꯤꯇꯥꯒꯣꯡ ꯐꯦꯛꯇ꯭ꯔꯤꯒꯤ ꯆꯤꯐ ꯑꯣꯏꯔꯤꯉꯩꯗ ꯃꯣꯏꯅꯤ ꯁꯥꯏꯟ ꯇꯧꯋꯦꯕꯀꯣ꯫ That treaty is signed on 14 September 1762. ꯁꯤꯒꯤ ꯃꯌꯥꯏꯒꯤ ꯗꯥꯏꯅꯥꯃꯤꯛꯁ ꯃꯅꯤꯄꯨꯔꯁꯤ ꯁꯤꯒꯤ ꯒ꯭ꯔꯣꯠ ꯑꯣꯐ ꯑꯦꯝꯄꯥꯌꯔ ꯑꯅꯤꯁꯤꯒꯤ ꯆꯦꯛꯃꯦꯠ, ꯃꯁꯤꯒꯤ ꯑꯦꯟ ꯒꯦꯝꯁꯤꯗ ꯑꯩꯈꯣꯏꯁꯦ ꯆꯞꯄꯅꯦꯕ꯫ ꯁꯣ 24ꯗ ꯒꯝꯚꯤꯔ ꯁꯤꯡ ꯇꯧꯔꯒ ꯐꯥꯔꯁ ꯑꯦꯡꯒ꯭ꯂꯣ ꯕꯔꯃꯤꯁ ꯋꯥꯔꯁꯦ ꯑꯩꯈꯣꯏꯁꯨ ꯌꯥꯎꯔꯦ꯫ We liberated ourselves, ꯕꯔꯃꯥꯗꯒꯤ ꯑꯩꯈꯣꯏ ꯂꯧꯔꯦ꯫ ꯁꯤꯒꯤ ꯑꯦꯟ ꯔꯤꯖꯜꯇꯅꯦꯕ ꯇ꯭ꯔꯤꯇꯤ ꯑꯣꯐ ꯌꯥꯟꯗꯥꯕꯨꯗ ꯃꯣꯏꯅ ꯃꯅꯤꯄꯨꯔꯁꯤꯒꯤ ꯃꯍꯥꯔꯥꯖꯥꯒꯤ ꯁꯣꯚꯔꯦꯟꯇꯤꯁꯦ ꯔꯦꯀꯛꯅꯥꯏꯖ ꯇꯧꯒꯗꯕꯅꯦꯅ, this is a condition incorporated in that agreement ꯄꯤꯁꯜꯂꯝꯃꯦꯕꯀꯣ꯫ So Gambhir Singh became all the more aligned to British. ꯁꯤ ꯆꯠꯊꯈꯤꯗꯣꯏꯅꯤ ꯆꯟꯗ꯭ꯔꯀꯤꯔꯇꯤ ꯐꯥꯎꯕ ꯁꯤꯒꯤ trying to please the ꯕ꯭ꯔꯤꯇꯤꯁꯅ ꯃꯤ 300 ꯊꯥꯔꯛꯑꯣ ꯍꯥꯏꯕꯗ 3000 ꯊꯥꯖꯟꯕꯤ ꯌꯥꯝ ꯑꯩꯅ ꯎꯔꯛꯄꯗꯀꯣ꯫ ꯁꯤꯒꯤ ꯁꯥꯏꯀꯤ ꯑꯃ ꯑꯩꯈꯣꯏꯗ ꯌꯥꯎꯔꯦꯕ꯫ ꯀꯅꯥꯒꯨꯝꯕ ꯑꯃꯒ ꯑꯩꯈꯣꯏ ꯑꯦꯁꯣꯁꯤꯌꯦꯠ ꯇꯧꯗ꯭ꯔꯒꯗꯤ, ꯑꯩꯅ ꯍꯥꯏꯖꯔꯛꯏꯁꯤꯀꯣ, ꯉꯁꯥꯏ ꯏꯟꯗꯤꯄꯦꯟꯗꯦꯟꯗꯣ, ꯍꯦꯡ ꯇꯧꯗ꯭ꯔꯒꯗꯤ, ꯗꯤꯄꯦꯟ ꯇꯧꯗ꯭ꯔꯒꯗꯤ ꯍꯤꯡ ꯉꯝꯗꯦ ꯍꯥꯏꯕꯒꯤ ꯋꯥꯈꯜꯁꯦ ꯑꯩꯒꯤ ꯃꯇꯨꯡ ꯏꯟꯅꯗꯤ ꯄꯣꯂꯤꯇꯤꯀꯦꯜ ꯁꯥꯏꯀꯣꯂꯣꯖꯤꯗ ꯑꯣꯏꯅ ꯌꯦꯡꯉꯛꯑꯗꯤ, ꯁꯤꯒꯤ 19th century ꯍꯧꯒꯠꯂꯛꯄꯗꯒꯤ ꯃꯩꯇꯩꯒꯤ ꯀꯣꯛꯇ, ꯑꯣꯔ ꯃꯔꯨꯑꯣꯏꯅ ꯃꯅꯤꯄꯨꯔꯒꯤ ꯔꯨꯂꯤꯡ ꯑꯦꯂꯤꯠꯁꯤꯗꯅꯦ, ꯑꯩꯈꯣꯏ ꯕ꯭ꯔꯤꯇꯤꯁꯀ ꯑꯩꯈꯣꯏꯒꯤ ꯁꯥꯏꯀꯤꯁꯦ ꯁꯤꯒꯤ ꯆꯍꯤꯁꯤꯅ ꯁꯦꯝꯈ꯭ꯔꯦ ꯂꯧꯋꯦꯕ, ꯆꯍꯤ 100 200ꯁꯦ꯫ ꯍꯦꯡ ꯇꯧꯗ꯭ꯔꯒꯗꯤ꯫ ꯑꯩꯈꯣꯏꯒꯤ ꯍꯦꯡ ꯇꯧꯗ꯭ꯔꯒꯗꯤ, ꯃꯣꯏꯒ ꯄꯨꯟꯗ꯭ꯔꯒꯗꯤ ꯑꯩꯈꯣꯏ ꯍꯤꯡ ꯉꯝꯃꯣꯏ ꯍꯥꯏꯕꯒꯤ ꯄꯣꯠꯁꯦ꯫ Independence would not have means. Gambhir ꯁꯤꯡꯒꯤ ꯃꯥꯏ ꯃꯈꯥ ꯇꯥꯔꯛꯄ ꯆꯟꯗ꯭ꯔꯀꯤꯔꯇꯤꯒꯤ ꯕꯤꯍꯦꯕꯤꯌꯔ ꯑꯗꯨꯁꯨ ꯂꯣꯏ ꯎꯏꯌꯦꯕ꯫ ꯑꯗꯨꯅ ꯑꯩꯒꯤ ꯍꯦꯛ ꯑꯩꯅ ꯋꯥ ꯉꯥꯡꯕꯗ "कोलकाता क्या कहेंगे" ꯍꯥꯏꯁꯦ ꯑꯩꯈꯣꯏꯒꯤ ꯀꯣꯛꯇ ꯌꯥꯎꯈ꯭ꯔꯦꯕ꯫ ꯑꯗꯨꯅ ꯀꯣꯂꯣꯅꯤꯌꯦꯜ ꯀꯟꯇꯤꯅ꯭ꯌꯨꯇꯤꯗꯨꯅ "कोलकाता क्या कहेंगे" ꯍꯥꯏꯕꯗꯨꯅ ꯍꯧꯖꯤꯛꯅ "दिल्ली क्या कहेंगे"ꯅꯦꯕ ꯑꯩꯈꯣꯏ ꯀꯣꯛꯇ ꯂꯩꯔꯤꯁꯦ꯫ ꯇꯥꯃꯣ, I think we can come to that aspect in post-colonial things. ꯑꯩꯒꯤ ꯍꯧꯖꯤꯛꯀꯤ ꯁꯥꯏꯟ ꯇꯧꯕꯒꯤ ꯃꯇꯥꯡꯁꯦ ꯀ꯭ꯋꯤꯛꯂꯤ ꯄꯣꯏꯟꯠ ꯈꯔ ꯊꯛ ꯊꯛ ꯊꯝꯃꯝꯗ꯭ꯔꯒꯗꯤ ꯉꯁꯥꯏ ꯄ꯭ꯔꯤꯟꯁꯂꯤ ꯁ꯭ꯇꯦꯠ ꯀꯩꯅꯣ, ꯏꯟꯗꯤꯌꯟ ꯁ꯭ꯇꯦꯠ ꯑꯦꯛꯁꯀ꯭ꯂꯨꯗ ꯇꯧꯔꯦꯅ ꯌꯥꯝꯕꯨꯡꯅ ꯍꯥꯏꯁꯦ ꯑꯩꯈꯣꯏ ꯀꯣꯟꯇꯦꯛꯁ ꯑꯃ ꯆꯪꯉꯦꯕ, ꯍꯤꯁꯇꯣꯔꯤꯀꯦꯜ ꯄꯣꯂꯤꯇꯤꯀꯦꯜ ꯀꯣꯟꯇꯦꯛꯁ ꯑꯃ꯫ ꯋꯥꯔꯤꯁꯤ ꯁꯥꯡꯕꯁꯦ, you cut it short. East India ꯀꯝꯄꯦꯅꯤꯅ ꯂꯥꯛꯑꯦ, 1613ꯗ ꯐꯦꯛꯇ꯭ꯔꯤ ꯍꯥꯡꯉꯦ, ꯑꯗꯨꯒ 1757, ꯆꯍꯤ 100 ꯈꯤꯇꯪ ꯍꯦꯜꯂꯛꯄꯗ ꯃꯣꯏ ꯄꯥꯋꯔ ꯄꯥꯏꯔꯛꯑꯦ꯫ ꯆꯍꯤ ꯑꯦꯛꯖꯦꯛꯂꯤ 100 ꯃꯇꯨꯡꯗ ꯀ꯭ꯔꯥꯎꯟ ꯑꯃꯨꯛ ꯄꯥꯏꯈꯤꯗꯣꯏꯅꯦꯕ꯫ So Company Raj shifted to British Raj ꯑꯣꯟꯈꯤꯗꯣꯏꯅꯦꯕꯀꯣ ꯀ꯭ꯔꯥꯎꯟꯒꯤ꯫ ꯁꯤꯒꯤ ꯋꯥꯔꯤꯁꯤꯗꯅꯦꯕ ꯉꯁꯥꯏ ꯌꯥꯝꯕꯨꯡꯅ ꯄꯟꯕꯤꯔꯛꯈꯤꯕꯗ 19, ꯁꯣꯔꯤ, 19 ꯅꯠꯇꯦ, 1858ꯀꯤꯁꯦ꯫ ꯁꯤꯄꯣꯏ ꯃ꯭ꯌꯨꯇꯤꯅꯤꯒꯤ ꯃꯁꯤꯒꯤ ꯏꯟꯁꯔꯦꯛꯁꯟꯁꯦ ꯊꯣꯛꯂꯛꯑ ꯃꯇꯨꯡꯗ Queen Victoria's Proclamation, which was read out by Lord Canning's in Lucknow, if I remember correctly, 1st November 1858ꯁꯤꯗ ꯃꯥꯅ ꯂꯥꯎꯊꯣꯔꯛꯄꯅꯦꯕ ꯀ꯭ꯋꯤꯟ ꯚꯤꯛꯇꯣꯔꯤꯌꯥ ꯄ꯭ꯔꯣꯀ꯭ꯂꯦꯃꯦꯁꯟꯁꯦ꯫ ꯁꯤꯒꯤ ꯇꯦꯛꯁꯁꯤꯗ ꯑꯩꯅ ꯌꯦꯡꯀꯥꯟꯗ ꯇ꯭ꯔꯥꯟꯁꯐꯔ ꯑꯣꯐ ꯄꯥꯋꯔꯁꯦ ꯀꯩꯅꯣꯅꯦꯕ, ꯁꯣꯔꯤ, ꯉꯁꯥꯏ ꯕ꯭ꯔꯤꯇꯤꯁ ꯏꯁ ꯏꯟꯗꯤꯌꯥ ꯀꯝꯄꯦꯅꯤꯅ ꯄꯥꯏꯔꯝꯕ ꯒꯕꯔꯅꯔ ꯑꯗꯩ ꯃꯣꯏꯅ ꯗꯥꯏꯔꯦꯛꯂꯤ ꯔꯨꯜ ꯇꯧꯔꯝꯕꯁꯤꯅꯦꯕ ꯃꯥꯅ ꯄꯥꯏꯔꯤꯁꯦ꯫ ꯄ꯭ꯔꯤꯟꯁꯂꯤ ꯁ꯭ꯇꯦꯠꯁꯤꯡꯁꯤ ꯑꯦꯛꯁꯀ꯭ꯂꯨꯗ ꯇꯧꯋꯦꯕ ꯑꯩꯒꯤ ꯃꯣꯠ ꯃꯇꯨꯡ ꯏꯟꯅꯗꯤ꯫ ꯕꯠ ꯅꯦꯍꯔꯨ ꯃꯥꯅ ꯗꯤꯁꯀꯚꯔꯤ ꯑꯣꯐ ꯏꯟꯗꯤꯌꯥꯗꯗꯤ ꯁ꯭ꯂꯥꯏꯠꯂꯤ ꯗꯤꯐꯔꯦꯟ ꯏꯟꯇꯔꯄ꯭ꯔꯤꯇꯦꯁꯟ ꯑꯃ ꯄꯤꯀꯣ꯫ ꯕꯠ ꯑꯩꯒꯤ In the Discovery of India, he says that by 1858, transfer ꯄꯨꯂꯞ ꯇꯧꯋꯦ ꯍꯥꯏꯕꯅꯦꯕ꯫ No one was excluded from the ꯑꯩꯅ ꯑꯦꯛꯁꯀ꯭ꯂꯨꯖꯟ ꯑꯃꯒꯤ ꯂꯥꯏꯟ ꯎꯏꯁꯦ ꯀꯥꯏ ꯎꯏꯗ, ꯀ꯭ꯋꯤꯟ ꯚꯤꯛꯇꯣꯔꯤꯌꯥ ꯑꯃ ꯑꯩꯈꯣꯏ ꯂꯝ ꯑꯃꯨꯛ ꯍꯟꯅ ꯂꯧꯁꯤꯟꯖꯔꯔꯣꯏ, ꯅꯣꯏꯒꯤ ꯔꯨꯂꯤꯡ ꯄ꯭ꯔꯤꯟꯁꯦꯁ ꯃꯌꯥꯝꯒꯤ ꯗꯤꯒꯅꯤꯇꯤ ꯑꯦꯟ ꯅꯣꯏꯒꯤ ꯔꯥꯏꯠ ꯑꯩꯈꯣꯏꯅ ꯔꯦꯁꯄꯦꯛ ꯇꯧꯒꯅꯦꯅ ꯌꯥꯎꯋꯦꯕ꯫ So what were the rights and the dignity of the princess? ꯑꯗꯨꯅ ꯑꯦꯛꯁꯀ꯭ꯂꯨꯖꯟ ꯑꯃꯗꯤ ꯌꯥꯎꯋꯦꯕ ꯑꯩꯒꯤ ꯃꯣꯠꯇ꯫ ꯁꯣ ꯗꯦꯔꯐꯣꯔ ꯏꯟꯗꯤꯌꯥ ꯍꯥꯏꯕ ꯂꯩꯄꯥꯛꯁꯤꯗ ꯇꯦꯔꯤꯇꯣꯔꯤ ꯑꯅꯤ ꯊꯣꯛꯅ ꯊꯨꯒꯥꯏꯔꯦꯕ 58ꯀꯤ ꯃꯇꯨꯡ ꯏꯟꯅꯗꯤ꯫ One directly governed by them, which is called British India. British India, and another is called ꯃꯣꯏꯅ ꯏꯟꯗꯤꯌꯟ ꯁ꯭ꯇꯦꯠ ꯍꯥꯏ, ꯅꯦꯇꯤꯚ ꯁ꯭ꯇꯦꯠꯁꯨ ꯍꯥꯏ꯫ ꯅꯥꯎ ꯑꯃꯁꯤꯁꯦ ꯂꯤꯒꯦꯜꯒ ꯀꯥꯏ ꯌꯥꯟꯁꯤꯟꯅꯔꯛꯀꯦ ꯌꯦꯡꯉꯣꯕ꯫ ꯁꯤꯒꯤꯁꯦ ꯄꯣꯂꯤꯇꯤꯀꯦꯜ ꯏꯟꯇꯔꯄ꯭ꯔꯤꯇꯦꯁꯟꯅꯦꯕ, ꯑꯩꯈꯣꯏꯅ ꯁꯦꯄꯔꯦꯠ ꯑꯦꯟꯇꯤꯇꯤꯅꯦ ꯍꯥꯏꯁꯦ꯫ ꯁꯤ 1946ꯇ ꯅꯦꯍꯔꯨꯒ ꯁꯦꯀ꯭ꯔꯦꯇꯔꯤ ꯑꯣꯐ ꯁ꯭ꯇꯦꯠꯀꯁꯨ ꯈꯠꯅꯩꯑꯕ ꯁꯤ ꯃꯇꯥꯡꯗꯀꯣ꯫ ꯀꯔꯝꯍꯥꯏꯅ ꯂꯥꯛꯏꯅꯣ? 46ꯇ ꯑꯃꯨꯛ ꯆꯤꯡꯉꯛꯏꯁꯦ, ꯁꯤꯒꯤ 58ꯇ ꯊꯨꯒꯥꯏꯈꯤꯕꯁꯤꯒꯤ ꯄꯣꯠꯁꯤꯗꯩ ꯃꯣꯏ ꯀꯩꯁꯨ ꯊꯧꯑꯣꯏꯗꯦ, ꯁꯨꯝ ꯑꯗꯨꯝ ꯇꯧ ꯂꯩꯀꯣ꯫ ꯏꯟꯗꯤꯌꯟ ꯅꯦꯁꯅꯦꯜ ꯀꯣꯡꯒ꯭ꯔꯦꯁ ꯊꯣꯛꯂꯛꯑꯦ, 1886ꯀꯤ ꯕꯔꯃꯥ ꯄꯨꯟꯁꯤꯜꯂꯛꯄ ꯃꯇꯨꯡꯗꯩꯗꯗꯤ ꯉꯁꯥꯏꯒꯤ ꯅ꯭ꯌꯨ ꯃꯤꯗꯜ ꯀ꯭ꯂꯥꯁ ꯊꯣꯛꯂꯛꯇꯅ ꯈꯣꯠꯇꯅ ꯏꯟꯗꯤꯌꯥꯒꯤ ꯆꯔꯅꯤꯡ ꯑꯃ ꯂꯥꯛꯄ ꯍꯧꯔꯛꯄꯁꯤꯗꯩꯗꯤ ꯑꯦꯗꯃꯤꯅꯤꯁꯇ꯭ꯔꯦꯇꯤꯚ ꯔꯤꯐꯣꯔꯝꯒꯤ ꯄꯣꯠꯁꯦ ꯊꯣꯛꯂꯛꯑꯦꯕ, 1909, ꯑꯩꯈꯣꯏꯗꯁꯨ ꯑꯗꯨꯒꯤ ꯃꯇꯨꯡ ꯏꯟꯅ ꯊꯥꯖꯤꯜꯂꯛꯏꯅꯤꯀꯣ꯫ ꯁꯤꯒꯤ ꯄꯣꯠꯁꯤꯗ ꯀꯩꯗꯧꯒꯦꯗ, ꯉꯁꯥꯏꯒꯤ ꯄ꯭ꯔꯤꯟꯁꯂꯤ ꯃꯣꯏꯅ ꯗꯥꯏꯔꯦꯛꯂꯤ ꯔꯨꯜ ꯇꯧꯗꯕ ꯀꯥꯡꯕꯨꯁꯤꯒꯤ ꯃꯣꯏꯅ ꯕꯣꯗꯤ ꯑꯃ ꯁꯦꯝꯕꯁꯦ, ꯆꯦꯝꯁꯐꯣꯔꯗ ꯃꯣꯟꯇꯦꯛ ꯔꯤꯐꯣꯔꯝꯁ ꯇꯧꯕꯒꯤ 1919ꯒꯤ ꯔꯤꯐꯣꯔꯝꯁꯀꯤ ꯃꯇꯝꯁꯤꯗ ꯆꯞ ꯃꯥꯟꯅꯕ ꯃꯣꯃꯦꯟꯁꯤꯗ ꯃꯣꯏꯅ ꯆꯦꯝꯕꯔ ꯑꯣꯐ ꯄ꯭ꯔꯤꯟꯁꯦꯁꯀꯤ ꯕꯣꯗꯤ ꯑꯃ ꯁꯦꯝꯃꯦꯕ, ꯁꯦꯝ ꯔꯤꯐꯣꯔꯝ 1919ꯗꯀꯣ꯫ ꯑꯃꯅ ꯕ꯭ꯔꯤꯇꯤꯁ ꯏꯟꯗꯤꯌꯥꯗ ꯔꯤꯐꯣꯔꯝ ꯇꯧꯕ, ꯑꯗꯨꯒ ꯁꯣꯝ ꯅꯥꯀꯟꯗꯅ ꯄ꯭ꯔꯤꯟꯁꯂꯤ ꯁ꯭ꯇꯦꯠ ꯃꯌꯥꯝꯁꯤꯒꯤꯁꯨ ꯐꯥꯖꯤꯜꯂꯒ ꯃꯣꯏꯅ ꯆꯦꯝꯕꯔ ꯑꯣꯐ ꯄ꯭ꯔꯤꯟꯁꯦꯁ ꯍꯥꯏꯅ ꯁꯦꯝꯃꯦꯕꯀꯣ꯫ ꯁꯤꯗꯩꯁꯤꯗ ꯃꯣꯏꯅ 600ꯃꯨꯛ ꯊꯦꯡꯅꯔꯛꯄꯁꯦ ꯃꯣꯏ ꯃꯀꯣꯛ ꯁꯥꯔꯦꯕ, ꯀꯅꯥꯅ ꯃꯦꯝꯕꯔ ꯑꯣꯏꯗꯣꯏꯅꯣ ꯀꯥꯟꯗ ꯃꯣꯏꯅ ꯒꯟ ꯁꯦꯂꯨꯠ ꯁ꯭ꯇꯦꯠ ꯍꯥꯏꯅ ꯑꯃ ꯁꯦꯝꯃꯦꯕ꯫ If my memory serves me well, 109 kingdoms were picked up. 21 gun saluteꯇꯒꯤꯅ 3 gun salute ꯐꯥꯎ ꯄꯤꯕ ꯅꯤꯡꯊꯧ ꯀꯅꯥ ꯀꯅꯥ ꯂꯩꯒꯦꯅ ꯃꯥꯅ ꯂꯤꯁ ꯑꯃ ꯁꯦꯝꯃꯦꯕꯀꯣ, which was presented by the Secretary of State. ꯑꯩꯅ ꯌꯥꯝ ꯅꯤꯡꯁꯤꯡꯖꯕꯗ 109ꯅꯦꯕ, out of the 600. ꯃꯣꯏꯁꯦ on their own rightꯇ ꯆꯦꯝꯕꯔꯒꯤ member ꯑꯣꯏꯒꯗꯕꯅꯤ ꯍꯥꯏ, ꯑꯇꯩꯁꯤꯅ ꯃꯣꯏ ꯃꯉꯥ ꯇꯔꯨꯛ ꯄꯨꯟꯁꯤꯜꯂꯒ ꯅꯣꯃꯤꯅꯤ ꯍꯥꯞꯄꯩ ꯇꯥꯏꯞ ꯑꯣꯏꯕ꯫ ꯍꯥꯏꯔꯤꯕ 109ꯁꯤꯗꯤ ꯆꯦꯝꯕꯔ ꯑꯣꯐ ꯄ꯭ꯔꯤꯟꯁꯦꯁꯁꯤꯒꯤ ꯃꯦꯝꯕꯔ ꯑꯣꯏꯒꯗꯕꯅꯤ ꯑꯣꯏꯍꯜꯂꯦꯕ꯫ One of the kingdom incorporated in that list is Manipur, which is a 11 gun salute state ꯑꯣꯏꯅ ꯌꯥꯎꯋꯦꯕ꯫ So Maharaja became a member of Chamber of Princes. ꯁꯤꯒꯤ 19ꯗꯒꯤ ꯊꯣꯛꯂꯛꯑꯦ, 21ꯗ ꯁꯪꯒꯥꯔꯦ꯫ The first session was inaugurated in 1921. ꯁꯤꯗꯒꯤ ꯅꯪꯒꯤ ꯁꯥꯏꯃꯟ ꯀꯃꯤꯁꯟꯅ ꯆꯦꯝꯁꯐꯣꯔꯗꯀꯤ ꯃꯇꯨꯡꯗ ꯑꯃꯨꯛ ꯔꯤꯐꯣꯔꯝ ꯇꯥꯜꯂꯛꯄꯗꯒꯤ, ꯁ꯭ꯋꯗꯦꯁꯤ ꯃꯨꯚꯃꯦꯟ ꯂꯥꯛꯄꯗꯒꯤ ꯁꯥꯏꯃꯟ ꯀꯃꯤꯁꯟ ꯑꯃꯨꯛ ꯊꯥꯖꯤꯜꯂꯛꯑꯦꯕꯀꯣ꯫ ꯐꯔꯗꯔ ꯔꯤꯐꯣꯔꯝꯁꯦ ꯀꯩ ꯇꯧꯒꯗꯒꯦꯅ꯫ ꯁꯥꯏꯃꯟ ꯀꯃꯤꯁꯟꯗꯅꯤ ꯅꯥꯒꯥ ꯀ꯭ꯂꯕꯅ ꯄꯤꯁꯜꯂꯝꯃꯤꯕ ꯃꯦꯃꯣꯔꯦꯟꯗꯝ꯫ ꯃꯣꯏꯁꯦ ꯀꯩꯅꯣꯗ, ꯃꯣꯏꯗꯤ ꯗꯤꯄꯨꯇꯤ ꯆꯤꯐ ꯀꯃꯤꯁꯅꯔ ꯄ꯭ꯔꯣꯚꯤꯟꯁꯅ ꯑꯩꯈꯣꯏꯗ ꯔꯤꯐꯣꯔꯝ ꯌꯥꯎꯍꯜꯂꯛꯀꯅꯨ, ꯑꯦꯛꯁꯀ꯭ꯂꯨꯗ ꯇꯧꯕꯅ ꯃꯣꯏꯅ ꯍꯧꯖꯤꯛꯅ ꯏꯟꯗꯤꯄꯦꯟꯗꯦꯟ ꯑꯣꯏꯕ ꯑꯣꯏꯅ ꯍꯟꯕꯩ ꯋꯥꯅꯤ꯫ ꯃꯣꯏ ꯃꯇꯝꯗꯨꯗꯗꯤ ꯉꯁꯥꯏꯒꯤ ꯁꯥꯏꯃꯟ ꯀꯃꯤꯁꯟꯒꯤꯅ ꯂꯥꯛꯀꯗꯧꯔꯤꯕ ꯑꯦꯗꯃꯤꯅꯤꯁꯇ꯭ꯔꯦꯇꯤꯚ ꯔꯤꯐꯣꯔꯝꯁꯤꯗ ꯑꯩꯈꯣꯏ ꯌꯥꯎꯍꯜꯂꯛꯀꯅꯨ ꯍꯥꯏꯕꯅꯦꯕ ꯃꯣꯏꯗꯤ꯫ ꯁꯤꯒꯤ ꯔꯦꯀꯃꯦꯟꯗꯦꯁꯟꯁꯦ ꯁꯥꯏꯃꯟ ꯀꯃꯤꯁꯟꯅ ꯁꯕꯃꯤꯠ ꯇꯧꯔꯕ ꯃꯇꯨꯡꯗ, ꯄ꯭ꯔꯤꯟꯁꯂꯤ ꯁ꯭ꯇꯦꯠꯀ ꯕ꯭ꯔꯤꯇꯤꯁ ꯏꯟꯗꯤꯌꯥꯒ ꯑꯅꯤꯃꯛꯅ ꯄꯨꯟꯁꯤꯟꯕ ꯌꯥꯕ ꯑꯦꯟꯇꯤꯇꯤ ꯑꯃ ꯑꯣꯏꯅ ꯁꯦꯝꯃꯒ ꯃꯁꯤ ꯒꯕꯔꯟ ꯇꯧ ꯍꯥꯏꯅ ꯏꯟꯗꯤꯌꯟꯒꯤ ꯀꯩꯅꯣꯁꯦ ꯍꯥꯏꯕꯅꯦꯕ ꯃꯣꯏꯅ꯫ ꯁꯤꯒꯤ ꯅꯦꯒꯣꯁꯤꯌꯦꯁꯟꯁꯤꯅꯦꯕ ꯂꯟꯗꯟꯗ ꯑꯩꯈꯣꯏꯅ ꯍꯧꯖꯤꯛ ꯔꯥꯎꯟ ꯇꯦꯕꯜ ꯀꯣꯟꯐꯔꯦꯟꯁ ꯍꯥꯏꯁꯤꯅ ꯒꯥꯟꯙꯤ ꯅꯦꯀꯦꯠ ꯐꯀꯤꯔꯒ ꯇꯧꯔꯤꯁꯦ꯫ ꯁꯤꯗ ꯄꯇꯤꯌꯥꯂꯥ ꯃꯍꯥꯔꯥꯖꯒ ꯚꯣꯄꯥꯜꯒ ꯇ꯭ꯔꯤꯚꯥꯡꯀꯔꯒ ꯃꯣꯏ ꯆꯠꯂꯦꯕ꯫ ꯃꯣꯏꯁꯤꯅ representative of the Chamber of Princes in Round Table Conferenceꯇ ꯃꯣꯏ ꯌꯥꯎꯋꯦꯕ꯫ ꯁꯤꯗ ꯉꯁꯥꯏ ꯑꯩꯈꯣꯏꯅ ꯉꯥꯡꯅꯈꯤꯕ ꯄꯦꯔꯥꯃꯥꯎꯟ ꯄꯥꯋꯔ ꯑꯁꯦ ꯀꯔꯤꯅꯣ ꯁꯦ ꯊꯣꯛꯂꯛꯑꯦꯕꯀꯣ꯫ ꯃꯣꯏꯅ in writing they said that ꯅꯣꯏꯅ ꯌꯥꯎꯔꯣ ꯍꯥꯏꯔꯦ, ꯁꯤꯒꯤ ꯏꯟꯗꯤꯌꯟ ꯐꯦꯗꯔꯦꯁꯟꯁꯤꯗ ꯑꯩꯈꯣꯏ ꯌꯥꯎꯔꯣ ꯍꯥꯏꯔꯦ꯫ ꯑꯩꯈꯣꯏꯒꯤ ꯄꯣꯖꯤꯁꯟꯁꯦ ꯀꯔꯤꯅꯣ ꯅꯣꯏꯅ ꯀ꯭ꯂꯤꯌꯥꯔ ꯑꯝꯇ ꯍꯥꯏꯌꯨ꯫ ꯅꯣꯏꯅ ꯄꯦꯔꯥꯃꯥꯎꯟ ꯄꯥꯋꯔ ꯍꯥꯏꯁꯦ ꯀꯔꯤꯅꯣ ꯍꯥꯏꯁꯦ꯫ ꯅꯥꯎ ꯑꯗꯨꯀꯥꯟꯗ ꯑꯩꯈꯣꯏꯅ ꯈꯪꯒꯗꯣꯏꯁꯦ, ꯄꯦꯔꯥꯃꯥꯎꯟ ꯄꯥꯋꯔꯁꯦ is not a legal document. Life ꯇꯧꯅꯤ ꯍꯥꯏꯔꯤꯁꯦ ꯄꯦꯔꯥꯃꯥꯎꯟ ꯄꯥꯋꯔꯁꯦ ꯂꯤꯒꯦꯜ ꯗꯣꯀꯨꯃꯦꯟ ꯅꯠꯇꯦꯕ, ꯂꯦ ꯑꯥꯎꯠ ꯇꯧꯗꯦꯕ, ꯈꯪꯕ? It's a convention. ꯑꯗꯨꯒ ꯄ꯭ꯔꯤꯟꯁꯂꯤ ꯁ꯭ꯇꯦꯠ ꯑꯃꯒ ꯄ꯭ꯔꯤꯟꯁꯂꯤ ꯑꯃꯗ ꯃꯣꯏꯅ ꯃꯁꯤ ꯑꯦꯛꯁꯔꯁꯥꯏꯁ ꯇꯧꯕꯁꯨ ꯈꯦꯠꯅꯩꯕ꯫ ꯁꯤꯒꯤ ꯑꯁꯇꯟꯒꯤ ꯂꯥꯏꯔꯤꯛ ꯃꯣꯏ ꯑꯗꯒꯤ ꯒꯦꯕ꯭ꯔꯤꯌꯦꯜ ꯑꯁꯇꯟ꯫ ꯃꯣꯏꯒꯤ ꯂꯥꯏꯔꯤꯛꯇꯁꯨ ꯌꯥꯎꯋꯦꯕ ꯁꯤꯁꯦꯀꯣ꯫ ꯍꯥꯏꯗꯤ ꯃꯄꯥ ꯄꯥꯜꯂꯤꯉꯩꯗꯅ ꯃꯤꯅꯥꯏꯗꯧ ꯁꯤꯖꯤꯟꯅꯕ, ꯃꯆꯥꯅꯨꯄꯥꯅ ꯈꯤꯇꯪ ꯑꯦꯁꯔꯠ ꯇꯧꯔꯛꯄꯗꯅ ꯏꯟꯗꯤꯄꯦꯟꯗꯦꯟ ꯀꯤꯡꯗꯝꯅ ꯍꯦꯠ ꯗꯤꯜ ꯇꯧꯕ, ꯅꯠꯇ꯭ꯔꯒ ꯚꯥꯏꯁꯔꯣꯏ ꯃꯤꯟꯇꯣꯅ ꯇꯧꯔꯝꯕꯁꯤꯅ ꯑꯇꯣꯞꯄ ꯚꯥꯏꯁꯔꯣꯏꯅ ꯇ꯭ꯔꯤꯠ ꯇꯧꯕ ꯑꯃ ꯈꯦꯠꯅꯩꯕ꯫ So the paramount power is differentially exercised. Round table ꯀꯣꯟꯐꯔꯦꯟꯁꯇ ꯄꯇꯤꯌꯥꯂꯥ ꯃꯍꯥꯔꯥꯖ ꯑꯣꯏꯅ ꯄꯨꯈꯠꯂꯛꯏꯁꯤ ꯁꯤꯅꯦꯕ꯫ ꯑꯃꯨꯛꯇ ꯄꯤꯌꯨ ꯁꯤꯅꯤ ꯀꯩꯅꯣꯁꯤ ꯑꯃꯨꯛ, ꯄꯦꯔꯥꯃꯥꯎꯟ ꯄꯥꯋꯔꯁꯤ ꯏꯟ ꯔꯥꯏꯇꯤꯡ ꯄꯤꯌꯨ ꯍꯥꯏꯗ ꯃꯣꯏ ꯂꯩꯔꯝꯗꯕꯅꯦꯕ꯫ ꯑꯗꯨ ꯑꯣꯏꯇꯥꯔꯗꯤ ꯀ꯭ꯂꯤꯌꯥꯔ ꯑꯣꯏꯗꯦ, ꯑꯩꯈꯣꯏꯒꯤ ꯐ꯭ꯌꯨꯆꯔ ꯐꯦꯠꯁꯦ ꯈꯪꯗꯦꯅ ꯃꯣꯏꯅ they withdraw from the negotiation and round table. So what happened? ꯑꯗꯨꯅꯅꯦ ꯂꯥꯏꯔꯤꯛꯇ ꯑꯩꯈꯣꯏꯅ ꯊꯦꯡꯅꯕꯗ Government of India Act 1935 was partially implemented ꯍꯥꯏꯁꯦ ꯀꯩꯅꯣꯗ, ꯁꯦꯀꯦꯟ ꯍꯥꯎꯁ, ꯉꯁꯤ ꯔꯥꯖ꯭ꯌ ꯁꯚꯥ ꯀꯧꯔꯤꯁꯦ ꯀꯥꯎꯟꯁꯤꯜ ꯑꯣꯐ ꯁ꯭ꯇꯦꯠꯁ ꯑꯅ ꯑꯃ ꯂꯩꯌꯦꯕ, ꯆꯞ ꯃꯥꯟꯅꯕ ꯇꯔꯝꯅꯦꯕ꯫ ꯁꯤꯒꯤ ꯀꯥꯎꯟꯁꯤꯜ ꯑꯣꯐ ꯁ꯭ꯇꯦꯠꯁꯦ ꯄ꯭ꯔꯤꯟꯁꯂꯤ ꯁ꯭ꯇꯦꯠ ꯃꯌꯥꯝꯒꯤ ꯔꯦꯄ꯭ꯔꯖꯦꯟꯇꯦꯇꯤꯚ ꯁꯥꯒꯗꯧꯁꯦ ꯌꯥꯎꯗ꯭ꯔꯦꯕ꯫ Election was only held for the ꯉꯁꯥꯏꯒꯤ ꯄ꯭ꯔꯣꯚꯤꯟꯁꯁꯦ ꯇꯧꯈ꯭ꯔꯦꯕꯀꯣ꯫ So 37 was partially implemented. ꯁꯤꯒꯤ ꯂꯥꯛꯄ ꯃꯔꯛꯁꯤꯗ ꯑꯩꯈꯣꯏꯅ ꯎꯒꯗꯣꯏꯁꯤ ꯀꯩꯅꯣꯗ, ꯒꯚꯔꯟꯃꯦꯟ ꯑꯣꯐ ꯏꯟꯗꯤꯌꯥ ꯑꯦꯛꯇꯨꯗꯒꯤ ꯉꯁꯥꯏ 35ꯇꯨꯒꯤ ꯃꯈꯥꯗꯅꯦꯕ ꯃꯥꯅ ꯏꯟꯁꯇ꯭ꯔꯨꯃꯦꯟ ꯑꯦꯛꯁꯦꯁꯟ ꯁꯥꯖꯤꯜꯂꯒ ꯑꯦꯃꯦꯟ ꯇꯧꯔ ꯇꯧꯔꯤꯁꯦ꯫ ꯚꯤ ꯚꯤ ꯃꯦꯅꯟꯅ ꯃꯥꯏ ꯃꯀꯣꯛꯅꯤ, ꯃꯦꯅꯟꯒꯤ ꯃꯀꯣꯛꯅꯤ, ꯁꯔꯗꯥꯔ ꯄꯇꯦꯜꯒꯤ ꯃꯈꯥꯗ ꯁꯤꯅꯦꯕꯀꯣ꯫ ꯑꯩꯈꯣꯏꯒꯤ ꯁꯥꯏꯠ ꯑꯣꯐ the story ꯑꯃꯨꯛ ꯌꯦꯡꯉꯒꯦꯕꯀꯣ꯫ ꯑꯩꯈꯣꯏꯒꯤ ꯀꯣꯛ ꯑꯃꯁꯨꯡ ꯕ꯭ꯔꯤꯇꯤꯁꯀꯤ ꯀꯣꯛꯇ ꯑꯩꯈꯣꯏꯁꯤ ꯕ꯭ꯔꯤꯇꯤꯁ ꯑꯦꯝꯄꯥꯌꯔꯒꯤ ꯃꯈꯥꯗ ꯂꯩꯕ ꯄꯣꯠꯅꯦꯁꯦ ꯑꯩꯈꯣꯏꯗ ꯌꯥꯎꯗꯦꯕ꯫ ꯁꯤꯒꯤ ꯔꯦꯁꯤꯁꯇꯦꯟꯁꯁꯦ ꯉꯥ ꯃꯔꯛ ꯁꯥ ꯃꯔꯛꯁꯦ 19 ꯁꯦꯟꯆꯨꯔꯤꯗꯗꯤ ꯌꯥꯎꯋꯦꯕꯀꯣ꯫ ꯑꯗ ꯑꯩ ꯃꯁꯤ ꯗꯦꯠꯁꯦ ꯈꯤꯇꯪ, if I remember correctly, 1877 ꯑꯣꯏꯔꯝꯒꯅꯤ, ꯑꯃꯨꯛ ꯗꯦꯜꯂꯤꯒꯤ ꯗꯔꯕꯥꯔ ꯐꯝꯕꯗ ꯆꯟꯗ꯭ꯔꯀꯤꯔꯇꯤ ꯃꯍꯥꯔꯥꯖ ꯆꯠꯂꯒ ꯑꯦꯂꯤꯖꯦꯟꯁ ꯎꯠꯂꯨꯏꯌꯦꯕ꯫ To the British Empire. To the British Empire. Allegiance was shown by Chandrakirti Maharaj. If I remember the year, it is 1877. ꯃꯥ ꯆꯪꯉꯒ ꯎꯠꯂꯨꯔꯦꯕ꯫ ꯁꯤꯅ ꯑꯩ ꯍꯥꯏꯕꯗꯤ ꯑꯩꯈꯣꯏꯒꯤ ꯀꯣꯛꯇ ꯕ꯭ꯔꯤꯇꯤꯁꯇ ꯍꯦꯡ ꯇꯧꯔꯒ ꯂꯩꯒꯗꯕꯅꯦ ꯑꯃꯗꯤ ꯂꯩꯌꯦꯕꯀꯣ꯫ But at the same time, ꯑꯩꯈꯣꯏꯒꯤ ꯗꯣꯃꯦꯟꯗꯗꯤ ꯌꯥꯎꯔꯛꯀꯅꯨ ꯍꯥꯏꯕꯒꯤ ꯄꯣꯠ ꯑꯃ ꯂꯩꯕ꯫ ꯁꯤꯒꯤ ꯔꯤꯐ꯭ꯂꯦꯛꯁꯟꯁꯤꯅꯦꯕ ꯇꯤꯀꯦꯟꯗ꯭ꯔꯖꯤꯠꯇ ꯊꯣꯛꯂꯛꯏꯁꯦ꯫ ꯑꯦꯐꯥꯏꯌꯔꯗ ꯗꯤꯛꯇꯦꯠ ꯇꯧꯕ ꯌꯥꯔꯛꯇ꯭ꯔꯤꯁꯦ ꯃꯥꯅ꯫ ꯀꯩꯗꯧꯕꯩꯅꯣ ꯅꯪꯅ ꯑꯩ ꯃꯥ ꯂꯧꯊꯣꯛꯈꯣ ꯆꯠꯊꯣꯛꯈꯣ ꯍꯥꯏꯁꯦ? We are not part of you. Why you are doing this? ꯑꯩꯈꯣꯏꯗ ꯅꯣꯏ ꯑꯗꯨꯃꯥꯏꯅ ꯇꯧꯗꯣꯏꯅꯣ ꯍꯥꯏꯅ꯫ ꯁꯤꯒꯤ ꯀꯣꯝꯄ꯭ꯂꯤꯀꯦꯇꯦꯠ ꯔꯤꯂꯦꯁꯟꯁꯤꯞ ꯑꯃ ꯂꯩꯌꯦꯕ ꯑꯩꯈꯣꯏꯒꯤ ꯀꯣꯛꯇꯀꯣ꯫ ꯕ꯭ꯔꯤꯇꯤꯁꯀꯤꯅꯅꯦ ꯑꯩꯅ ꯗꯣꯀꯨꯃꯦꯟ ꯊꯦꯡꯅꯕꯗꯅꯦ ꯌꯥꯝ ꯅꯨꯡꯉꯥꯏꯔꯤꯁꯦꯀꯣ꯫ ꯅꯦꯇꯤꯚ ꯁ꯭ꯇꯦꯠ ꯍꯥꯏꯅ ꯃꯣꯏꯅ ꯗꯤꯐꯥꯏꯟ ꯇꯧꯕ, ꯌꯥꯝꯕꯨꯡꯅ ꯑꯦꯛꯁꯀ꯭ꯂꯨꯗ ꯇꯧꯔꯤꯁꯤꯒꯤ ꯌꯥꯝ ꯅꯨꯡꯉꯥꯏꯕ ꯋꯥꯔꯤ ꯑꯃ ꯂꯩꯔꯤꯕ꯫ ꯊ꯭ꯔꯨꯑꯥꯎꯠ ꯆꯟꯗ꯭ꯔꯀꯤꯔꯇꯤ ꯍꯣꯏꯅ ꯐꯅ ꯑꯣꯠꯂꯨꯔꯕ ꯃꯇꯨꯡ, ꯃꯃꯥꯡꯒꯤ ꯅꯪꯒꯤ ꯒꯝꯚꯤꯔ ꯁꯤꯡ ꯍꯣꯏ ꯂꯩꯔꯤꯁꯦ, they never look at Indiaꯁꯦ predominantly native state ꯑꯅ ꯗꯤꯐꯥꯏꯟ ꯇꯧꯕꯗ ꯌꯥꯝꯕꯨꯡ ꯃꯣꯏ ꯌꯥꯎꯗꯦꯕ꯫ It was around the end of 19th centuryꯒꯤ ꯆꯟꯗ꯭ꯔꯀꯤꯔꯇꯤꯒꯤ ꯂꯣꯏꯁꯤꯜꯂꯛꯄ, ꯑꯗꯨꯒ particularly 1891 ꯃꯇꯨꯡꯗꯗꯤꯅꯦ, they treat us like any other Indian native state ꯇꯧꯅ ꯂꯧꯔꯛꯑꯦꯕ꯫ ꯁꯣ ꯕ꯭ꯔꯤꯇꯤꯁꯀꯤꯅ ꯗꯣꯀꯨꯃꯦꯟꯗꯤ ꯊꯣꯛꯂꯛꯀꯗꯣꯏꯅꯦ, ꯃꯣꯏꯅ ꯆꯦ ꯏꯅꯕꯗꯀꯣ, ꯅꯦꯇꯤꯚ ꯁ꯭ꯇꯦꯠ ꯅꯠꯇꯦ ꯁꯤꯗꯤ ꯍꯥꯏꯅ ꯂꯧꯊꯣꯛꯑꯝꯕ꯫ ꯁꯤꯒꯤ ꯍꯤꯁꯇꯣꯔꯤꯀꯦꯜ ꯑꯦꯟ ꯄꯣꯂꯤꯇꯤꯀꯦꯜꯁꯤꯒꯤ ꯂꯥꯁ ꯀꯃꯦꯟꯠꯁꯦ, Sikkim was also part of the Chamber of Princes, but it did not sign the instrument of accession. ꯇꯧꯈꯤꯗꯦꯕ꯫ ꯀꯔꯤꯒꯤꯅꯣ ꯅꯪ ꯌꯦꯡꯉꯣꯕ, ꯚꯨꯇꯥꯟ, ꯅꯦꯄꯥꯜ, ꯁꯤꯛꯀꯤꯝ, ꯁ꯭ꯇ꯭ꯔꯦꯇꯦꯖꯤꯛ ꯂꯣꯀꯦꯁꯟꯅꯦꯕ꯫ China became a communist country 1949ꯗ ꯂꯥꯛꯄꯒꯤ ꯁꯤꯒꯤ ꯀꯣꯟꯐ꯭ꯂꯤꯛꯁꯤꯗ ꯃꯣꯏꯅ ꯁꯣꯛꯄ ꯉꯝꯗꯕꯒꯤꯅꯦꯅ ꯂꯧꯋꯦꯕ ꯑꯩꯗꯤ ꯉꯁꯥꯏꯒꯤ ꯁꯤꯛꯀꯤꯝ, ꯍꯧꯖꯤꯛꯐꯥꯎ ꯇꯧꯔꯤꯁꯤ ꯑꯔꯨꯅꯥꯆꯜꯁꯤꯒ꯫ ꯑꯩꯈꯣꯏꯔꯣꯝꯒꯤꯁꯤꯅ ꯃ꯭ꯌꯥꯟꯃꯥꯔꯒ ꯑꯩꯈꯣꯏꯒꯤ ꯁꯤꯒꯤ ꯁ꯭ꯇ꯭ꯔꯦꯇꯦꯖꯤꯛ ꯀꯥꯜꯀꯨꯂꯦꯁꯟꯗ ꯑꯩꯈꯣꯏꯗ ꯑꯃ ꯌꯦꯡꯉꯤ, ꯄ꯭ꯂꯁ ꯀꯜꯆꯔꯦꯜꯂꯤ ꯍꯤꯟꯗꯨꯒꯤ ꯅꯤꯡꯊꯧ ꯑꯣꯏꯕꯒꯤ ꯀꯔꯤꯒꯤ ꯄꯣꯠ ꯑꯃ꯫ So you are part of the pan Indian nationalist ethosꯅꯦ ꯍꯥꯏꯕꯒꯤ ꯃꯃꯤꯁꯦ 20th ꯁꯦꯟꯆꯨꯔꯤꯗꯤ ꯐꯖꯅ ꯇꯥꯏꯌꯦꯕ꯫ So my last comment is, ꯏꯟꯇꯔꯅꯦꯜ, ꯑꯦꯛꯁꯇꯔꯅꯦꯜ ꯍꯥꯏꯕ ꯀꯣꯟꯇꯦꯛꯁ ꯃꯌꯥꯝꯁꯤꯡꯗ ꯑꯩꯈꯣꯏꯅ 1947ꯒꯤ ꯑꯩꯒꯤ ꯀꯃꯦꯟꯁꯦ ꯑꯩ ꯂꯥꯛꯀꯗꯣꯏꯁꯦ, ꯑꯩꯅ ꯍꯧꯖꯤꯛ ꯍꯥꯏꯖꯗꯣꯏꯁꯦ, ꯅꯤꯈꯤꯜ ꯍꯤꯟꯗꯨ ꯃꯅꯤꯄꯨꯔꯤ ꯃꯍꯥꯁꯚꯥ ꯍꯧꯗꯣꯛꯄꯒꯤ ꯐꯥꯔꯁ ꯁꯦꯁꯟꯒꯤ ꯑꯣꯄꯅꯤꯡ ꯁꯣꯡꯗ ꯑꯩꯈꯣꯏꯒꯤ ꯁꯥꯏꯀꯤꯁꯦ ꯌꯦꯡꯉꯣꯕ, ꯃꯇꯝꯗꯨ ꯑꯦꯂꯤꯠꯇꯨꯗ ꯀꯩ ꯁꯛꯀꯦꯗ, ꯚꯥꯔꯠꯀꯤ ꯃꯃꯣꯝ, ꯑꯁꯥꯃꯤ ꯅꯨꯖꯥ, ꯑꯩꯈꯣꯏꯒꯤ ꯏꯃꯥ ꯅꯨꯡꯁꯤꯕꯤ, ꯕꯟꯗꯦ ꯃꯅꯤꯄꯨꯔ ꯃꯥꯇꯔꯝ ꯍꯥꯏꯅ ꯁꯛꯑꯦꯕ ꯏꯁꯩ꯫ ꯁꯣ, ꯏꯟꯗꯤꯌꯥꯒ ꯑꯩꯈꯣꯏꯒ ꯂꯩꯅꯕꯒꯤ ꯀꯣꯟꯁꯦꯞꯁꯟꯁꯦ ꯀꯜꯆꯔꯦꯜꯂꯤ ꯚꯥꯔꯠꯀꯤ ꯃꯃꯣꯝ ꯍꯥꯏꯒꯠꯂꯛꯏꯅꯦꯕ꯫ ꯑꯁꯥꯃꯤ ꯅꯨꯖꯥ ꯍꯥꯏꯗꯨꯅ ꯉꯁꯥꯏ ꯀꯃꯤꯁꯅꯔꯅ ꯄꯥꯏꯔꯒ ꯇꯧꯔꯝꯕꯗꯨꯒꯤ ꯁꯥꯏꯀꯤꯅꯦꯕ꯫ ꯑꯗꯨꯒ ꯃꯅꯤꯄꯨꯔ ꯑꯣꯏꯕꯒꯤ ꯑꯩꯈꯣꯏꯒꯤ ꯇꯣꯞ ꯇꯣꯞꯄ ꯏꯁꯥꯒꯤ ꯁꯦꯄꯔꯦꯠ ꯑꯦꯟꯇꯤꯇꯤ ꯑꯃ ꯑꯣꯏꯕꯒꯤ ꯏꯃꯥ ꯃꯅꯤꯄꯨꯔ ꯍꯥꯏꯕ ꯑꯃꯗꯤ ꯂꯩꯔꯗꯤ, ꯕꯟꯗꯦ ꯃꯅꯤꯄꯨꯔ ꯃꯥꯇꯔꯝ ꯍꯥꯏꯅ ꯁꯤꯒꯤ ꯏꯅꯣꯒ꯭ꯔꯦꯜ ꯁꯣꯡꯗ ꯁꯛꯑꯦꯕ ꯑꯩꯈꯣꯏꯒꯤ ꯅꯤꯈꯤꯜ ꯍꯤꯟꯗꯨ ꯃꯅꯤꯄꯨꯔꯤ ꯃꯍꯥꯁꯚꯥ ꯏꯔꯥꯕꯣꯠ ꯍꯥꯏꯁꯦꯀꯣ꯫ ꯁꯤꯒꯤ ꯀꯣꯟꯇꯦꯛꯁ ꯃꯌꯥꯝꯁꯤ ꯌꯦꯡꯀꯥꯟꯗ ꯑꯩꯈꯣꯏꯅ ꯂꯥꯁꯇ ꯀꯔꯤ ꯅꯨꯃꯤꯠꯇ ꯂꯧꯒꯗꯣꯏꯅꯣꯁꯦ, ꯂꯤꯒꯦꯜ ꯑꯥꯔꯒꯨꯃꯦꯟ ꯑꯃꯗ ꯏꯀꯥꯏ ꯀꯥꯏꯗꯕꯗ ꯑꯩꯅ ꯂꯥꯁꯇ ꯂꯣꯏꯁꯤꯜꯂꯛꯏꯁꯦ, ꯑꯩꯒꯤ ꯑꯥꯔꯒꯨꯃꯦꯟꯗꯤ ꯏꯟꯁꯇ꯭ꯔꯨꯃꯦꯟ ꯑꯣꯐ ꯑꯦꯛꯁꯦꯁꯟ ꯇꯧꯔꯒꯁꯨ Westphalian notion of principle of sovereignty ꯗꯤ ꯑꯦꯟꯇꯤꯇꯤꯗꯨ ꯂꯩꯌꯦꯕ꯫ It enjoys certain nature of the Westphalian. ꯏꯟꯗꯤꯌꯥꯁꯤꯁꯨ ꯏꯟꯗꯤꯄꯦꯟꯗꯦꯟ ꯍꯥꯏꯁꯦ, remember, Mountbatten is a British royal familyꯒꯤ ꯔꯤꯂꯦꯇꯤꯞꯅꯤ, ꯅꯠꯇ꯭ꯔꯥ? ꯕ꯭ꯔꯤꯇꯤꯁ ꯃꯆꯥꯅ ꯏꯟꯗꯤꯄꯦꯟꯗꯦꯟ ꯏꯟꯗꯤꯌꯥꯒꯤ ꯍꯦꯗ ꯑꯣꯐ the state ꯀꯃꯥꯏꯅ ꯑꯣꯏꯗꯣꯏꯅꯣ ꯏꯟꯗꯤꯄꯦꯟꯗꯦꯟ ꯑꯣꯏꯔꯒ? And India was still governed by an act passed by British Parliament, will of the British peopleꯅ ꯁꯦꯝꯃꯛꯄ ꯂꯣꯅ ꯉꯥꯛꯏꯕꯗꯨ ꯏꯟꯗꯤꯄꯦꯟꯗꯦꯟꯁ꯫ ꯅꯣꯁꯟ ꯑꯣꯐ ꯏꯟꯗꯤꯄꯦꯟꯗꯦꯟꯁꯁꯦ ꯀꯗꯥꯏꯗ ꯂꯥꯛꯏꯅꯣꯗ, ꯃꯁꯥ ꯃꯇꯣꯟꯗ ꯗꯤꯁꯤꯖꯟ ꯂꯧꯕ ꯉꯝꯕꯒꯤ ꯔꯥꯏꯠꯁꯦ ꯉꯁꯥꯏ ꯀꯣꯟꯁꯇꯤꯇ꯭ꯌꯨꯟ ꯑꯦꯁꯦꯝꯕ꯭ꯂꯤꯗ ꯄꯤꯊꯣꯛꯈ꯭ꯔꯕꯅꯦꯕ꯫ ꯑꯗꯨꯒꯤ ꯅꯣꯁꯟꯗꯅꯦꯕ ꯅꯦꯍꯔꯨ ꯑꯣꯏꯅ ꯔꯟ ꯇꯧꯕ ꯍꯧꯔꯛꯑꯕꯅꯦꯕ꯫ You don't need the approval of the King of England or the British Parliament. That's what independence. Same independence ꯑꯩ ꯍꯥꯏꯅ ꯏꯟꯁꯇ꯭ꯔꯨꯃꯦꯟ ꯑꯦꯛꯁꯦꯁꯟ ꯇꯧꯔꯒꯁꯨ ꯃꯍꯥꯔꯥꯖꯥ ꯋꯥꯁ ꯑꯦꯟꯖꯣꯌꯤꯡ, ꯑꯗꯨꯒꯤ ꯃꯈꯥꯗꯅꯤ ꯃꯥꯅ ꯀꯣꯟꯁꯇꯤꯇ꯭ꯌꯨꯁꯟ ꯁꯦꯝꯗꯅ ꯏꯂꯦꯛꯁꯟ ꯇꯧꯔꯤꯁꯦ꯫ It was fully under that coverage. ꯅ ꯑꯩꯈꯣꯏꯒꯤ ꯄ꯭ꯔꯣꯕ꯭ꯂꯦꯝ ꯑꯣꯏꯕꯗꯤ ꯑꯩ ꯃꯣꯠꯇꯗꯤ ꯃꯔꯖꯔ ꯑꯦꯒ꯭ꯔꯤꯃꯦꯟꯅ ꯂꯧꯋꯦꯕ꯫ It's not so much on instrument accession. Federation of Indiaꯗ ꯌꯥꯎꯈꯤꯕ ꯏꯁꯨꯗꯨꯗꯤ ꯅꯠꯇ꯭ꯔꯤꯕ ꯅꯪꯒꯤ ꯉꯁꯥꯏꯒꯤ ꯇꯦꯛꯅꯤꯀꯦꯜꯀꯣ꯫ ꯑꯗꯨꯅ ꯂꯥꯁ ꯑꯩꯈꯣꯏꯒꯤ ꯀꯣꯛꯁꯨ ꯈꯪꯉꯣꯕ, ꯑꯩꯈꯣꯏꯒꯤ ꯄꯣꯂꯤꯇꯤꯀꯦꯜ ꯁꯥꯏꯀꯣꯂꯣꯖꯤ ꯑꯃ ꯈꯪꯕ ꯃꯊꯧ ꯇꯥꯏꯕ꯫ ꯉꯁꯥꯏ ꯍꯥꯏꯅꯤ, ꯚꯥꯔꯠꯀꯤ ꯃꯃꯣꯝ ꯉꯥꯏ ꯁꯛꯑꯝꯃꯤꯕ ꯁꯤꯒꯤ ꯖꯦꯅꯦꯔꯦꯁꯟꯁꯤꯒꯤ ꯃꯥꯌꯣꯛꯇꯅꯦ ꯍꯥꯏꯇꯥꯔꯦ, ꯇꯣꯉꯥꯟꯕ ꯏꯊꯣꯁ ꯑꯃ 1960ꯗ ꯊꯣꯛꯂꯛꯄꯅꯦꯕ ꯑꯩꯈꯣꯏꯗ꯫ ꯇꯥꯃꯣ, ꯑꯁꯨꯅ ꯑꯩꯅ ꯍꯥꯏꯕ ꯏꯟꯇꯔꯄ꯭ꯔꯤꯇꯦꯁꯟꯁꯦ ꯑꯩꯒꯤ ꯃꯣꯠ ꯃꯇꯨꯡ ꯏꯟꯅꯗꯤ, so therefore, ꯑꯩ ꯁꯤ ꯂꯥꯁ ꯀꯃꯦꯟꯁꯦ, ꯑꯩ ꯏꯟꯁꯤꯗꯦꯟꯇꯦꯜ ꯍꯌꯦꯡ ꯊꯣꯛꯂꯛꯀꯅꯤ ꯁꯤꯒꯤ ꯑꯥꯔꯇꯤꯀꯜꯁꯨ꯫ ꯑꯩꯅ ꯍꯧꯖꯤꯛ ꯃꯌꯥꯝꯗ ꯔꯤꯃꯥꯏꯟ ꯇꯧꯅꯤꯡꯉꯤꯁꯦ, all over the world and ꯏꯟꯗꯤꯌꯥꯗ ꯍꯥꯏꯁꯦ, ꯌꯥꯝꯕꯨꯡꯅ ꯉꯁꯥꯏ ꯍꯥꯏꯈꯤꯕ G.P. ꯁ꯭ꯇꯤꯋꯥꯔꯠꯅ, "Maharaja, Your Highness the Manipur, I am handing over the state of Manipur to you" ꯍꯥꯏꯅ ꯃꯥꯅ ꯁꯤꯟꯅꯕꯁꯦ ꯔꯦꯁꯤꯗꯦꯟꯁꯤꯗ ꯇꯧꯋꯦꯕ, ꯑꯣꯟ ꯃꯤꯗꯅꯥꯏꯠ꯫ ꯁꯤꯒꯤ ꯇ꯭ꯔꯥꯟꯁꯐꯔ ꯑꯁꯤꯗꯤ ꯉꯁꯥꯏꯒꯤ 7B Indian independence ꯑꯦꯛꯀꯤ ꯃꯈꯥ ꯇꯧꯔꯛꯄꯅꯦꯕ꯫ ꯑꯗꯨꯒ ꯅꯦꯍꯔꯨꯅ ꯑꯗ ꯁ꯭ꯄꯦꯁꯤꯐꯤꯛ ꯁꯦꯝ ꯇꯥꯏꯝꯅꯦꯕ꯫ ꯑꯩꯈꯣꯏꯅ ꯍꯧꯖꯤꯛ ꯀꯥꯎꯕ ꯑꯃ ꯆꯪꯉꯤꯁꯦ, ꯑꯃꯁꯦ ꯁꯤꯅ ꯍꯤꯁꯇ꯭ꯔꯤꯒꯤ ꯁꯥꯇ꯭ꯔꯅ ꯈꯪꯒꯗꯧꯕ ꯄꯣꯠꯅꯤꯀꯣ꯫ ꯏꯟꯗꯤꯌꯥꯒꯤ ꯁꯤꯡꯒꯨꯂꯔ ꯅꯦꯔꯦꯇꯤꯞꯇ ꯏꯟꯗꯤꯄꯦꯟꯗꯦꯟꯁ ꯗꯦ ꯍꯥꯏꯔꯒ ꯑꯃꯈꯛꯇꯪ ꯎ ꯂꯩꯔꯦꯕ꯫ ꯕꯠ ꯑꯣꯟ 14 ꯑꯦꯟ 15ꯒꯤ ꯏꯟꯇꯔꯚꯤꯅꯤꯡ ꯃꯤꯗꯅꯥꯏꯠꯇ independence was declared and enacted by different people in different spaces. ꯗꯦꯜꯂꯤꯗꯁꯨ ꯑꯃ ꯇꯧꯏ, ꯑꯗꯨꯒ ꯏꯝꯐꯥꯜꯗꯁꯨ ꯇꯧꯋꯦꯕ꯫ ꯁꯤꯒꯤ ꯋꯥꯔꯤ ꯑꯅꯤꯁꯤꯒꯤ ꯀꯗꯥꯏꯗ ꯆꯪꯖꯟꯅꯔꯤꯅꯣ, ꯀꯔꯤꯅꯣ ꯍꯥꯏꯕ ꯑꯃ ꯀꯥꯎꯔꯒ ꯍꯧꯖꯤꯛꯅ ꯋꯥꯟ ꯅꯦꯔꯦꯇꯤꯞꯇ ꯑꯃ ꯆꯠꯈ꯭ꯔꯦꯕ ꯑꯩꯈꯣꯏꯒꯤ ꯄꯨꯔꯥ꯫ ꯁꯤꯅ ꯑꯩꯒꯤ ꯂꯥꯁ ꯀꯃꯦꯟ ꯑꯁꯤꯅ ꯍꯤꯁꯇꯣꯔꯤꯌꯟꯅ, ꯁꯕꯣꯜꯇꯔꯟ ꯍꯤꯁꯇꯣꯔꯤꯌꯟꯅ ꯍꯥꯏꯗꯅ, there are multiple narratives, but nationalist narrative has become the narrative. ꯑꯇꯩꯁꯦ ꯂꯣꯏ ꯁꯥꯏꯂꯦꯟꯁ ꯇꯧꯁꯟꯈ꯭ꯔꯦꯕ꯫ ꯑꯗꯨꯅ we need to trace back this history. ꯑꯗꯨꯅ ꯑꯩꯒꯤ ꯃꯣꯠ ꯃꯇꯨꯡ ꯏꯟꯅꯗꯤ ꯑꯩꯈꯣꯏꯒꯤ ꯏꯟꯇꯔꯄ꯭ꯔꯤꯇꯦꯁꯟꯁꯦ ꯏꯗꯔ 14 ꯍꯥꯏꯔꯒꯁꯨ ꯉꯁꯥꯏꯒꯤ ꯂꯤꯒꯦꯜꯒꯤꯗꯣ ꯀꯔꯤꯝ ꯌꯥꯎꯔꯛꯇꯕꯗ ꯂꯤꯒꯦꯜꯗ ꯄ꯭ꯔꯣꯕ꯭ꯂꯦꯃꯦꯇꯤꯛ ꯑꯣꯏꯗꯕꯗꯤ ꯑꯩꯅ ꯍꯥꯏꯖꯔꯛꯏꯗꯤ 14ꯒ 15ꯒꯒꯤ ꯇꯥꯏꯑꯣꯟ ꯑꯄꯣꯏꯟꯇꯦꯠ ꯗꯦꯗ ꯃꯅꯤꯄꯨꯔꯗ ꯁꯨꯃꯥꯏꯅ ꯇ꯭ꯔꯥꯟꯁꯐꯔ ꯑꯃ ꯇꯧꯔꯝꯃꯤ, ꯁꯤꯒꯤ ꯁꯣꯚꯔꯦꯟ ꯄꯋꯥꯔꯁꯤꯅ ꯅꯪꯅ ꯃꯥꯖꯔꯗ ꯃꯥꯡꯈꯤꯗꯣꯏꯁꯦꯀꯣ꯫ So that is, I think, academically speaking, legally speaking, historical analysis ꯇꯧꯔꯒꯗꯤ ꯑꯩꯈꯣꯏꯒꯤ ꯏꯟꯗꯤꯄꯦꯟꯗꯦꯟꯁ ꯑꯁꯦ ꯑꯩꯒꯤ ꯃꯣꯠꯇꯗꯤ ꯃꯤꯗꯅꯥꯏꯠ ꯑꯅ ꯂꯧꯋꯦꯕꯀꯣ꯫ Right. Thank you. ꯌꯥꯝ ꯁꯥꯡꯈ꯭ꯔꯦ ꯃꯌꯥꯝ꯫ ꯀꯨꯏꯅ ꯁꯨꯝ ꯔꯤꯁꯔꯆ ꯇꯧꯔꯛꯄꯒꯤ ꯁꯥꯎꯍꯜꯂꯤ ꯃꯌꯥꯝꯁꯦ꯫ ꯌꯥꯝꯕꯨꯡ ꯉꯥꯟꯅ ꯎꯏꯒꯦ ꯇꯧꯔꯦ꯫ ꯑꯩꯅ ꯍꯧꯗꯣꯛꯀꯦ꯫ Anyway, so, ꯌꯥꯝꯕꯨꯡ, given this complex history, it's clearꯁꯨ ꯑꯣꯏꯕ, ꯀꯝꯄ꯭ꯂꯦꯛꯁꯁꯨ ꯑꯣꯏꯕ꯫ ꯉꯁꯥꯏ ꯇꯥꯃꯣꯅ ꯍꯥꯏꯕꯗ ꯑꯩꯈꯣꯏꯁꯦ ꯍꯦꯡꯒꯤꯡ ꯇꯧꯕ ꯍꯥꯏꯕ ꯑꯃꯁꯨ ꯌꯥꯎꯏ꯫ At the same time, internal sovereigntyꯒꯤ ꯑꯃꯁꯨ ꯌꯥꯎꯔꯤ꯫ ꯑꯗꯣ, ꯌꯥꯝꯕꯨꯡ, ꯀ꯭ꯋꯦꯁꯟꯁꯤ ꯉꯁꯥꯏ same question, what does independence mean to you? And how would you reflect ꯍꯥꯏꯔꯤꯕ ꯁꯤꯒꯤ ꯍꯤꯁꯇ꯭ꯔꯤꯁꯤꯗ ꯁꯣꯚꯔꯦꯅꯤꯇꯤꯒꯤ, ꯏꯟꯗꯤꯄꯦꯟꯗꯦꯟꯁꯀꯤ ꯑꯅꯤꯒꯤ ꯂꯩꯅꯔꯤꯕ ꯃꯔꯤꯁꯤꯗ ꯀꯃꯥꯏꯅ ꯔꯤꯐ꯭ꯂꯦꯛ ꯇꯧꯅꯤ? ꯑꯍꯥꯟꯕꯗ ꯏꯟꯗꯤꯄꯦꯟꯗꯦꯟꯁꯀꯤ ꯋꯥꯍꯟꯊꯣꯛꯁꯦ ꯍꯥꯟꯅ ꯌꯥꯝꯕꯨꯡꯅ ꯍꯟꯕꯤꯌꯨ꯫ ꯑꯍꯥꯟꯕꯃꯛꯇꯗ ꯃꯔꯨꯑꯣꯏꯅ The League of Galloo Patriots, ꯁꯤꯒꯤ ꯌꯥꯝꯅ ꯌꯥꯝ ꯃꯔꯨ ꯑꯣꯏꯕ ꯑꯩꯈꯣꯏꯒꯤ ꯗꯤꯁꯀꯁꯟ ꯍꯥꯏꯒꯗ꯭ꯔꯥ, ꯁꯤ ꯌꯥꯝꯅ ꯃꯔꯨ ꯑꯣꯏꯅ ꯍꯥꯏꯇꯥꯔꯦ꯫ ꯑꯩꯈꯣꯏ ꯃꯅꯤꯄꯨꯔꯒꯤ ꯍꯧꯖꯤꯛ ꯌꯥꯝꯅ ꯌꯥꯝꯅ ꯚꯥꯞ ꯇꯥꯅꯗꯕ ꯋꯥꯐꯝ ꯃꯌꯥꯝ ꯑꯃꯁꯨ ꯉꯁꯤ ꯂꯣꯏꯅ ꯃꯌꯥꯝ ꯂꯣꯏ ꯁꯨꯝ ꯇꯥꯃꯤꯟꯅꯒꯅꯦꯅ ꯈꯟꯖꯩ꯫ ꯑꯗꯨꯒ ꯌꯥꯝꯅ ꯇꯦꯛꯅꯤꯀꯦꯜ ꯑꯣꯏꯕ ꯂꯤꯒꯦꯜ ꯄꯣꯏꯟꯠꯁꯇ, ꯑꯗꯒꯤ ꯄꯣꯂꯤꯇꯤꯀꯦꯜꯒꯤ ꯀꯣꯟꯇꯦꯛꯁꯇꯅ ꯍꯥꯏꯇꯥꯔꯦ, ꯍꯧꯖꯤꯛꯁꯦ ꯃꯌꯥꯝꯁꯤꯗ ꯀꯟꯐ꯭ꯌꯨꯖꯟ ꯃꯌꯥꯝ ꯑꯃ, ꯂꯩꯇ꯭ꯔꯁꯨ ꯌꯥꯕ ꯀꯟꯐ꯭ꯌꯨꯖꯟ ꯃꯌꯥꯝ ꯑꯃ ꯁꯨꯝ ꯏꯔꯩ ꯂꯩꯅꯕꯗꯧ ꯇꯧꯕ ꯑꯁꯤꯒꯤ ꯑꯦꯔꯤꯌꯥꯁꯤ ꯉꯁꯤꯒꯤ ꯗꯤꯁꯀꯁꯟꯁꯤꯅ ꯑꯦꯗ꯭ꯔꯦꯁ ꯇꯧꯕ ꯉꯝꯒꯅꯤꯅ I am very confident. ꯑꯗꯨꯅ ꯑꯍꯥꯟꯕꯃꯛꯇꯗ ꯉꯁꯤꯒꯤ ꯗꯤꯁꯀꯁꯟꯁꯤꯗ ꯃꯔꯨꯑꯣꯏꯅ ꯌꯥꯝꯅ ꯔꯦꯁꯄꯦꯛꯐꯨꯜ ꯍꯥꯏꯇꯥꯔꯦ, ꯔꯦꯁꯄꯦꯛꯇꯦꯗ ꯑꯩꯅ ꯄꯦꯅꯦꯂꯤꯁ ꯃꯔꯛꯇ ꯌꯥꯎꯕꯤꯔꯤꯕ ꯑꯩꯈꯣꯏꯒꯤ, ꯑꯩ ꯑꯍꯟꯗꯒꯤ ꯇꯥꯃꯣ ꯖꯣꯏ, ꯍꯥꯟꯅꯒꯤ ꯑꯩꯈꯣꯏꯒꯤ ꯍꯣꯝ ꯃꯤꯅꯤꯁꯇꯔ, ꯄꯣꯂꯤꯇꯤꯁꯤꯌꯟ ꯃꯔꯛꯇꯗꯤ ꯑꯣꯛꯇꯣꯖꯦꯅꯦꯔꯤꯌꯟ ꯍꯥꯏꯇꯥꯔꯦ, 80 ꯄ꯭ꯂꯁꯅꯤ꯫ ꯑꯗꯣ ꯃꯊꯪꯗ ꯑꯩꯈꯣꯏꯒꯤ ꯏꯌꯥꯝꯕ ꯌꯥꯝꯕꯨꯡ, ꯑꯩꯈꯣꯏꯒꯤ ꯌꯥꯝꯕꯨꯡ ꯁꯅꯥꯌꯥꯏꯃ, ꯑꯩꯈꯣꯏ ꯖꯥꯇꯤ ꯑꯁꯤꯒꯤꯗꯤ ꯌꯥꯝ ꯃꯔꯨꯑꯣꯏꯕ ꯗꯥꯏꯇ ꯃꯌꯥꯝ ꯑꯃ ꯂꯧꯕꯤꯔꯤꯕ ꯍꯥꯏꯅ ꯑꯩ ꯑꯗꯨꯋꯥꯏꯗ ꯊꯝꯖꯒꯦ꯫ ꯏꯟ ꯑꯦꯕ꯭ꯔꯤ ꯁꯦꯟꯁꯇ, ꯄꯣꯂꯤꯇꯤꯀꯦꯜ, ꯁꯣꯁꯤꯌꯦꯜ, ꯑꯩꯈꯣꯏ ꯖꯥꯇꯤꯁꯤꯒꯤ ꯅꯤꯡꯈꯥ ꯇꯝꯕ ꯃꯥꯡꯉꯤꯐꯥꯎꯒꯤꯗ ꯍꯥꯏꯇꯥꯔꯦ, ꯑꯗꯨꯒꯤ ꯑꯥꯏꯗꯤꯌꯥꯁ ꯃꯌꯥꯝꯁꯤꯡꯁꯤ ꯀꯅꯥꯅ ꯆꯨꯝꯃꯤ ꯆꯨꯝꯗꯒꯦ ꯁꯤꯗ ꯑꯆꯧꯕ, ꯈ꯭ꯋꯥꯏꯗꯒꯤ ꯃꯔꯨꯑꯣꯏꯕ ꯔꯣꯜ ꯑꯃ ꯂꯧꯕꯤꯔꯤꯕ ꯍꯥꯏꯕ ꯇꯥꯏ꯫ ꯂꯣꯏꯅꯅ ꯑꯩ ꯑꯣꯖꯥ, ꯑꯩꯒꯤ ꯏꯅꯥꯎ, ꯑꯩꯈꯣꯏꯒꯤ ꯑꯉꯣꯝꯆꯥ ꯕꯤꯃꯣꯜ, ꯑꯩꯈꯣꯏ ꯌꯥꯝ ꯁꯥꯡꯅ ꯑꯦꯁꯣꯁꯤꯌꯦꯠ ꯇꯧꯔꯛꯑꯦ, ꯃꯔꯨꯑꯣꯏꯅ ꯃꯅꯤꯄꯨꯔꯒꯤ ꯏꯁꯨꯁꯤꯗ, ꯃꯔꯨꯑꯣꯏꯅ ꯑꯩꯈꯣꯏꯒꯤ ꯇꯦꯔꯤꯇꯣꯔꯤꯌꯦꯜ ꯏꯟꯇꯤꯒ꯭ꯔꯤꯇꯤꯒꯤ ꯑꯣꯏꯕ, ꯑꯗꯒꯤ ꯍ꯭ꯌꯨꯃꯦꯟ ꯔꯥꯏꯠꯁꯀꯤ ꯃꯨꯚꯃꯦꯟꯠꯁ ꯃꯌꯥꯝꯁꯤꯡꯁꯤꯗ ꯑꯩꯈꯣꯏ ꯉꯁꯤ MP ꯑꯣꯏꯅ ꯑꯩꯈꯣꯏ ꯐꯪꯖꯕꯁꯤꯁꯨ ꯌꯥꯝ ꯅꯨꯡꯉꯥꯏ ꯍꯥꯏꯇꯥꯔꯦ꯫ ꯃꯅꯤꯄꯨꯔ ꯃꯤꯌꯥꯝꯅ ꯀꯔꯤ ꯑꯟꯀꯟꯗꯤꯁꯅꯦꯜ ꯁꯄꯣꯔꯠ ꯄꯤꯔꯒ ꯉꯁꯤ ꯃꯤꯌꯥꯝꯒꯤꯗꯃꯛꯇꯅꯦꯅ ꯑꯩꯈꯣꯏꯗ ꯄ꯭ꯔꯖꯦꯟ ꯇꯧꯕꯤꯕꯁꯦ, ꯒꯤꯐ ꯇꯧꯕꯤꯕ ꯑꯩꯅ ꯑꯗꯨꯃꯥꯏꯅ ꯊꯝꯖꯒꯦ꯫ ꯑꯗꯨꯕꯨ ꯍꯤ ꯍꯤꯝꯁꯦꯜꯐ, ꯇꯁꯦꯡꯅ ꯍꯥꯏꯔꯒꯗꯤ ꯑꯩꯈꯣꯏ ꯑꯉꯣꯝꯆꯥ ꯕꯤꯃꯣꯜꯁꯤ ꯌꯥꯝ ꯁꯥꯡꯅ ꯑꯦꯁꯣꯁꯤꯌꯦꯠ ꯇꯧꯔꯛꯑꯕꯅꯤ꯫ ꯍꯧꯖꯤꯛ ꯂꯩꯔꯤꯕ ꯑꯦꯅꯥꯂꯥꯏꯁꯤꯁꯀ ꯄꯤꯕꯤꯔꯤ ꯃꯌꯥꯝꯁꯤꯡꯁꯤ ꯃꯇꯝꯗꯨꯗꯁꯨ ꯌꯥꯝꯅ ꯉꯜꯂꯤꯉꯩ ꯄꯤꯔꯤꯌꯗꯇꯒꯤ ꯑꯩꯈꯣꯏꯅ 2001ꯗ, 2000ꯗ ꯗꯦꯜꯂꯤꯗ ꯑꯇꯩ ꯑꯇꯩ ꯖꯒꯥꯗ ꯑꯣꯜ ꯏꯟꯗꯤꯌꯥꯒꯤ ꯑꯣꯏꯅ ꯑꯩꯈꯣꯏꯅ ꯀꯩꯅꯣ ꯇꯧꯕ ꯃꯇꯝꯗ ꯏꯟꯗꯤꯌꯥ ꯒꯚꯔꯟꯃꯦꯟꯠꯒ ꯗꯥꯏꯔꯦꯛꯂꯤ ꯑꯦꯡꯒꯦꯖ, ꯄ꯭ꯔꯥꯏꯝ ꯃꯤꯅꯤꯁꯇꯔ ꯂꯦꯚꯦꯜꯗ ꯑꯦꯡꯒꯦꯖ ꯇꯧꯕꯗ ꯗꯥꯏꯂꯣꯒ ꯄ꯭ꯔꯣꯁꯦꯁ ꯇꯧꯕ ꯃꯇꯝꯗꯁꯨ ꯃꯈꯣꯏꯒꯤ ꯕꯦꯛꯑꯞ ꯑꯣꯏꯅ ꯍꯥꯏꯇꯥꯔꯦ, ꯌꯥꯝ ꯃꯔꯨ ꯑꯣꯏꯗꯅ JNU ꯌꯨꯅꯤꯚꯔꯁꯤꯇꯤꯗ ꯑꯋꯦꯔꯅꯦꯁ ꯄꯤꯕ, ꯏꯟꯗꯤꯌꯥꯒꯤ ꯏꯟꯇꯦꯂꯦꯛꯆꯨꯋꯦꯜꯁ ꯃꯌꯥꯝꯁꯤꯡꯁꯦ ꯂꯣꯏꯅꯃꯛ ꯍꯨꯁ ꯍꯨ ꯍꯥꯏꯇꯥꯔꯦ, ꯏꯟꯗꯤꯌꯥꯒꯤ ꯍꯨꯁ ꯍꯨ ꯃꯌꯥꯝꯁꯤꯡꯁꯦ ꯂꯣꯏꯅꯃꯛ ꯀꯟꯚꯤꯟꯁ ꯇꯧꯅꯕ ꯍꯣꯠꯅꯕꯗ ꯃꯦꯖꯔ ꯑꯩꯈꯣꯏꯒꯤ ꯀꯟꯇ꯭ꯔꯤꯕ꯭ꯌꯨꯁꯟ ꯄꯤꯕꯤꯈꯤꯕ ꯇꯤꯝ ꯉꯥꯛꯇꯅꯦ꯫ ꯑꯗꯨ ꯑꯩ ꯊꯝꯖꯒꯦ꯫ ꯑꯗꯨꯅ ꯑꯗꯨꯁꯨ ꯉꯁꯤ ꯑꯩ ꯇꯥꯟꯖꯥꯁꯤ ꯂꯧꯔꯒ ꯑꯩ ꯑꯗꯨꯝꯁꯨ ꯑꯩ ꯑꯗꯨꯝ ꯃꯅꯤꯄꯨꯔ ꯃꯤꯌꯥꯝꯗꯁꯨ ꯊꯝꯖꯕꯅꯤ꯫ Not only as an MP, ꯃꯅꯤꯄꯨꯔꯒꯤ ꯑꯣꯏꯅ ꯌꯥꯝ ꯀ꯭ꯔꯤꯇꯤꯀꯦꯜ ꯇꯥꯏꯝꯗ ꯏꯁꯨꯁ ꯃꯌꯥꯝ ꯉꯁꯤꯁꯨ ꯑꯦꯗ꯭ꯔꯦꯁ ꯇꯧꯕ ꯉꯝꯗꯅ ꯂꯩꯔꯤ ꯃꯌꯥꯝꯁꯤꯡꯁꯤꯗ ꯑꯦꯗ꯭ꯔꯦꯁ ꯇꯧꯅ ꯍꯣꯠꯅꯕꯗ ꯑꯆꯧꯕ ꯃꯦꯖꯔ ꯁꯤꯌꯔ ꯂꯧꯕꯤꯕ ꯑꯗꯨꯝꯕ ꯌꯥꯝꯅ ꯑꯣꯅꯔꯦꯕꯜ MPꯅꯦ ꯑꯩ ꯊꯝꯖꯒꯦ꯫ ꯑꯗꯣ coming to the relevant question, ꯉꯁꯤ ꯑꯩꯗꯤ ꯅꯩꯅꯕꯗꯣ ꯃꯄꯨꯡ ꯌꯥꯝ ꯊꯤꯅ ꯍꯦꯟꯅ ꯐꯥꯈ꯭ꯔꯦꯅ ꯈꯜꯂꯦ꯫ ꯑꯩꯈꯣꯏꯒꯤ ꯄꯣꯂꯤꯇꯤꯁꯤꯌꯟꯒꯤ ꯄꯣꯏꯟ ꯑꯣꯐ ꯚ꯭ꯌꯨꯗꯒꯤ ꯈ꯭ꯋꯥꯏꯗꯒꯤ ꯁꯤꯅꯤꯌꯔ ꯃꯣꯁ, ꯑꯩꯈꯣꯏꯒꯤ ꯇꯥꯃꯣ ꯎꯖꯣꯏꯅ ꯍꯥꯏꯕ ꯍꯥꯏꯁꯤ ꯑꯩꯈꯣꯏ ꯀꯛꯅꯗꯦ꯫ ꯑꯦꯁꯦꯝꯕ꯭ꯂꯤꯗ ꯑꯩꯈꯣꯏꯅ ꯀꯩꯅꯣ ꯇꯧꯔꯤꯉꯩꯗꯁꯨ ꯇꯥꯃꯣ ꯎꯖꯣꯏꯅ ꯍꯥꯏꯔꯒ ꯑꯣꯊꯣꯔꯤꯇꯤꯅꯦꯅ ꯑꯗꯨꯝ ꯑꯦꯛꯁꯦꯞ ꯇꯧꯔꯦ, in spite of the difference of opinion ꯍꯥꯏꯇꯥꯔꯦ ꯂꯩꯔꯒꯁꯨ꯫ ꯑꯗꯩ ꯌꯥꯎꯅ ꯊꯝꯕꯤꯈꯤꯕ ꯃꯅꯤꯄꯨꯔꯒꯤ ꯍꯤꯁꯇꯣꯔꯤꯀꯦꯜ ꯑꯗꯒꯤ ꯄꯣꯂꯤꯇꯤꯀꯦꯜ ꯃꯌꯥꯝ ꯔꯤꯖꯟꯁ ꯑꯦꯟ ꯀꯩꯅꯣ ꯀꯣꯟꯇꯦꯛꯁ ꯍꯥꯏꯒꯗ꯭ꯔꯥ ꯊꯝꯕꯤꯔꯤꯕ ꯃꯌꯥꯝꯁꯤꯡꯗꯨ ꯌꯥꯝ ꯀ꯭ꯔꯤꯇꯤꯀꯦꯜ ꯑꯣꯏ ꯃꯅꯤꯄꯨꯔ ꯃꯤꯌꯥꯝꯒꯤ ꯑꯣꯏꯅꯗꯤ, ꯄ꯭ꯔꯖꯦꯟ ꯗꯦ ꯃꯅꯤꯄꯨꯔꯒꯤ, ꯁ꯭ꯄꯦꯁꯤꯌꯦꯜꯂꯤ ꯗ ꯌꯪꯒꯔ ꯖꯦꯅꯦꯔꯦꯁꯟꯁ ꯍꯥꯏꯇꯥꯔꯦ꯫ ꯑꯗꯨꯅ ꯑꯩꯈꯣꯏ ꯕꯤꯃꯣꯜꯅꯁꯨ ꯌꯥꯝꯅ ꯇꯦꯛꯅꯤꯀꯦꯂꯤꯇꯤꯁ ꯍꯥꯏꯒꯗ꯭ꯔꯥ, ꯂꯤꯒꯦꯜ ꯅꯠꯇ꯭ꯔꯒ ꯁ꯭ꯀꯣꯂꯔꯂꯤ, ꯌꯥꯝꯅ ꯑꯦꯀꯥꯗꯃꯤꯛ ꯑꯣꯏꯕ, ꯀꯔꯤꯅꯣ ꯑꯩꯈꯣꯏ ꯀꯗꯥꯏꯗ ꯐꯣꯜꯠ ꯂꯥꯏꯟꯁꯦ ꯀꯗꯥꯏ ꯂꯩ, ꯑꯩꯈꯣꯏ ꯑꯁꯣꯏꯕ ꯃꯌꯥꯝꯁꯦ ꯀꯥꯏ ꯀꯥꯏ ꯂꯩꯒꯦ ꯍꯥꯏꯕ ꯃꯌꯥꯝꯁꯦ ꯂꯣꯏꯅ ꯊꯝꯕꯤꯔꯝꯃꯕ ꯍꯥꯏꯅ ꯈꯜꯂꯤ꯫ ꯑꯗꯣ ꯑꯩꯉꯣꯟꯗ ꯐꯥꯎꯖꯔꯤꯗꯤ ꯏꯟꯗꯤꯄꯦꯟꯗꯦꯟ, ꯀꯔꯤꯅꯣ ꯏꯟꯗꯤꯄꯦꯟꯗꯦꯟꯁꯅ ꯍꯥꯏꯔꯒ ꯃꯤꯟ ꯇꯧꯔꯤꯁꯦ ꯁꯤ I don't want to repeat, ꯔꯤꯄꯤꯠꯇꯤ ꯇꯧꯅꯤꯡꯗꯦ, ꯑꯗꯨꯕꯨ ꯋꯥꯠ ꯑꯥꯏ ꯐꯤꯜ ꯍꯥꯏꯇꯥꯔꯦ꯫ ꯑꯩ ꯉꯁꯤ ꯑꯦꯁ ꯑꯦ ꯂꯦꯃꯦꯟ ꯑꯣꯏꯅ ꯑꯩ ꯋꯥꯔꯤ ꯁꯥꯖꯒꯦ꯫ ꯂꯤꯒꯦꯜ ꯑꯁꯄꯦꯛꯁꯨ, ꯄꯣꯂꯤꯇꯤꯀꯦꯜ ꯑꯁꯄꯦꯛꯁꯨ, ꯁꯣꯁꯤꯌꯦꯜ ꯑꯁꯄꯦꯛꯁꯨ ꯂꯣꯏ ꯗꯤꯁꯀꯁ ꯗꯤꯇꯦꯜꯗ ꯈꯟꯅꯈ꯭ꯔꯕꯅꯤꯅ ꯑꯩ ꯃꯅꯤꯄꯨꯔꯁꯤ ꯅꯤꯡꯈꯥꯗꯤ ꯁꯨꯡꯇꯝ ꯇꯝꯗꯦ꯫ ꯏꯟꯗꯤꯌꯥꯒꯤ ꯅꯤꯡꯈꯥ ꯇꯝꯕꯁꯨ I don't understand. This 75 years, ꯑꯩꯈꯣꯏꯒꯤꯗꯤ 60 ꯌꯔꯁꯀꯨꯝꯕ ꯑꯦꯛꯁꯄꯤꯔꯤꯌꯦꯟꯁꯅꯤ ꯕꯤꯡ ꯏꯟ ꯏꯟꯗꯤꯌꯥ ꯍꯥꯏꯇꯥꯔꯦ꯫ ꯑꯗꯨ ꯀꯅꯥꯒꯨꯝꯕ ꯈꯔꯗꯤ 80 ꯄ꯭ꯂꯁ ꯂꯩꯕꯗꯤ ꯏꯟꯗꯤꯌꯥꯅ ꯑꯩꯈꯣꯏꯁꯤ, ꯀꯔꯤ ꯍꯥꯏꯅꯤ, ꯑꯩꯈꯣꯏ ꯂꯧꯁꯤꯟꯗ꯭ꯔꯤꯉꯩꯗ, ꯂꯧꯁꯤꯟꯗꯕ ꯍꯥꯏꯕ ꯋꯥꯍꯩꯁꯦ ꯑꯩ ꯑꯗꯨꯝ ꯊꯝꯖꯒꯦ, ꯀꯩꯅꯣꯗ ꯑꯦꯅꯦꯛꯁ ꯇꯧꯈꯤꯕꯅꯤꯅ꯫ ꯑꯩꯈꯣꯏ ꯃꯔꯖꯔ ꯍꯥꯏꯕꯒꯤ ꯋꯥꯅꯤ, in the name of merger ꯑꯩꯈꯣꯏ ꯃꯅꯤꯄꯨꯔꯁꯦ ꯑꯦꯅꯦꯛꯁ ꯇꯧꯈꯤ ꯂꯤꯒꯦꯜꯂꯤ꯫ ꯃꯗꯨꯒꯤ ꯚꯦꯔꯤ ꯑꯩꯈꯣꯏꯒꯤ ꯀꯩꯅꯣꯁꯤ ꯗꯤꯁꯀꯁꯟ ꯍꯥꯏꯒꯗ꯭ꯔꯥ, ꯅꯦꯁꯅꯦꯜ ꯁꯦꯃꯤꯅꯥꯔꯁꯦ ꯑꯩ ꯏꯁꯥꯃꯛꯁꯨ ꯌꯥꯎꯖꯔꯛꯏ꯫ ꯃꯇꯝꯗꯨꯗ ꯃꯅꯤꯄꯨꯔ ꯃꯔꯖꯔꯁꯤ ꯃꯔꯖꯔ ꯑꯣꯏꯕ꯭ꯔꯥ ꯅꯠꯇ꯭ꯔ ꯑꯦꯅꯦꯛꯁꯦꯁꯟ ꯂꯥꯏꯅ꯫ ꯑꯗꯨꯅ ꯑꯩꯈꯣꯏꯒꯤ ꯐꯥꯏꯟꯗꯤꯡꯗꯗꯤ ꯃꯇꯝꯗꯨꯗ ꯇꯥꯈꯤꯕꯁꯦ, Manipur was annexed. International ꯂꯣꯅ ꯌꯥꯗꯦ, ꯑꯗꯒꯤ ꯏꯟꯗꯤꯌꯥꯅ ꯇꯧꯔꯤꯁꯦ ꯑꯩꯈꯣꯏꯗ ꯌꯥꯝ ꯆꯥꯎꯕ ꯅꯝꯊꯥꯛꯅꯤ꯫ ꯑꯗꯨꯅ ꯉꯁꯤꯁꯨ ꯑꯗꯨꯅ ꯃꯔꯝ ꯑꯣꯏꯔꯒ ꯃꯅꯤꯄꯨꯔꯗ ꯑꯦꯔꯤꯌꯥ ꯑꯅꯤꯈꯛ ꯍꯥꯏꯇꯥꯔꯦ, ꯇꯨ ꯕꯥꯏꯐꯔꯀꯦꯠ ꯇꯧꯔꯒ ꯑꯩꯈꯣꯏꯗ ꯁ꯭ꯇ꯭ꯔꯤꯝ ꯑꯅꯤ ꯊꯦꯡꯅꯩ꯫ ꯑꯃꯅ ꯂꯥꯜꯍꯧꯕꯒꯤ ꯃꯨꯚꯃꯦꯟ ꯂꯥꯛꯈꯤꯕꯒꯤ, ꯃꯅꯤꯄꯨꯔ ꯑꯦꯅꯦꯛꯁ ꯇꯧꯈꯤꯕꯅ ꯃꯔꯝ ꯑꯣꯏꯗꯅ ꯑꯩꯈꯣꯏ ꯅꯤꯡꯈꯥ ꯇꯝꯕ ꯃꯠꯈꯤ ꯍꯥꯏꯗꯅ, ꯃꯥꯡꯍꯟꯈꯤ ꯍꯥꯏꯗꯅ, ꯂꯥꯜꯍꯧꯕꯒꯤ ꯃꯨꯚꯃꯦꯟꯁꯤ 1964 ꯑꯗꯨꯋꯥꯏꯗꯒꯤ UNLF ꯂꯥꯛꯈꯤꯕ ꯈꯣꯠꯈꯤꯕ, ꯑꯗꯩ PLA ꯃꯊꯪ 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 ꯂꯥꯛꯈ꯭ꯔꯦ ꯍꯥꯏꯇꯥꯔꯦ꯫ ꯃꯁꯤ generally in the Government of Indiaꯅꯗꯤ ꯑꯗꯨꯝ ꯃꯣꯏꯒꯤ ꯇꯔꯝꯁꯇ, ꯃꯣꯏꯒꯤ ꯄꯣꯂꯤꯇꯤꯀꯦꯜ ꯀꯟꯚꯤꯅꯤꯌꯦꯟ ꯇꯔꯝꯁꯇꯗꯤ ꯑꯩꯈꯣꯏꯒꯤ ꯂꯥꯜꯍꯧꯕ ꯌꯥꯎꯔꯤ ꯃꯌꯥꯝꯁꯤꯡꯁꯤ ꯃꯤꯁꯂꯦꯗꯅꯤ, ꯑꯗꯒꯤ ꯅꯤꯡꯕ ꯀꯥꯏꯔꯝꯅꯤ ꯀꯥꯏꯅ ꯃꯌꯥꯝ ꯄꯨꯡꯍꯥꯏꯁꯨ ꯍꯥꯏꯅꯕ ꯂꯩ꯫ ꯑꯗꯨꯕꯨ I don't agree, ꯑꯩꯈꯣꯏ ꯑꯦꯒ꯭ꯔꯤ ꯇꯧꯐꯝ ꯊꯣꯛꯇꯦꯅ ꯈꯜꯂꯤ꯫ ꯑꯁꯦꯡꯕꯗꯨꯗꯤ ꯑꯁꯦꯡꯕꯅꯦꯅ ꯊꯝꯕꯗꯣ ꯃꯊꯧ ꯇꯥꯏꯅ ꯈꯜꯂꯤ꯫ ꯑꯗꯨꯅ ꯑꯩ ꯑꯦꯁ ꯑꯦ ꯂꯤꯒꯦꯜ ꯄ꯭ꯔꯦꯛꯇꯤꯁꯅꯔ ꯑꯣꯏꯅ ꯃꯇꯝꯗꯨꯗ ꯌꯥꯝꯅ ꯀꯟꯇ꯭ꯔꯣꯚꯔꯁꯤꯌꯦꯜ ꯑꯣꯏꯕ ꯃꯔꯖꯔꯁꯦ ꯀꯃꯥꯏꯅ ꯇꯧꯈꯤꯕꯅꯣ, ꯃꯁꯤꯕꯨ ꯏꯟꯗꯤꯌꯥꯅ ꯑꯩꯈꯣꯏ ꯅꯝ ꯂꯧꯁꯤꯟꯈꯤꯕ꯭ꯔꯥ ꯂꯧꯁꯤꯟꯗꯕ꯭ꯔꯥ ꯀꯥꯏ ꯋꯥꯐꯝꯁꯤꯡꯁꯦ꯫ ꯑꯗꯨꯅ ꯁꯤꯒꯤ ꯀꯣꯟꯇꯦꯛꯁꯤꯗꯅꯤ꯫ ꯑꯗꯨꯅ ꯁ꯭ꯇ꯭ꯔꯤꯝ ꯑꯅꯤ ꯂꯥꯛꯈꯤꯕ, ꯑꯃꯅ ꯑꯩꯈꯣꯏꯒꯤ ꯏꯟꯗꯤꯌꯥꯅ ꯌꯥꯖꯕ ꯃꯑꯣꯡꯗ ꯑꯩꯈꯣꯏ ꯄꯣꯂꯤꯇꯤꯛꯁꯀꯤ ꯁꯦꯟ ꯊꯨꯝꯅ, ꯑꯗꯒꯤ ꯀꯣꯂꯣꯅꯤꯌꯦꯜꯒꯤ, ꯅꯤꯌꯣ ꯀꯣꯂꯣꯅꯤꯌꯦꯜꯒꯤ ꯑꯗꯨꯒꯤ ꯏꯀꯣꯅꯣꯃꯤꯗꯒ ꯂꯥꯛꯑꯒ ꯑꯩꯈꯣꯏꯁꯤ ꯐꯟ ꯃꯌꯥꯝꯁꯤꯡꯁꯦ ꯑꯩꯈꯣꯏꯗ ꯑꯃꯨꯛ ꯊꯥꯗꯔꯒ ꯑꯩꯈꯣꯏꯒꯤ ꯀꯟꯖꯨꯃꯔ ꯁꯣꯁꯥꯏꯇꯤ ꯑꯃꯒ ꯇꯧꯔꯀꯥꯟꯗ ꯑꯩꯈꯣꯏ ꯁꯣꯁꯥꯏꯇꯤꯅ ꯂꯩꯖꯕ ꯄꯩꯁꯥ ꯃꯌꯥꯝꯁꯦ ꯑꯃꯨꯛ ꯆꯦꯅꯦꯜꯁꯦ ꯑꯃꯨꯛ ꯏꯟꯗꯤꯌꯥꯗ ꯑꯗꯨꯝ ꯕꯦꯛ ꯇꯧꯈꯤꯕꯒꯤ, ꯍꯥꯏꯕꯗꯤ ꯑꯩꯈꯣꯏ ꯏꯟꯗꯤꯌꯥꯁꯦ, ꯑꯩꯈꯣꯏꯁꯤ ꯑꯦꯁ ꯑꯦ ꯃꯅꯤꯄꯨꯔꯤ ꯑꯣꯏꯅ ꯑꯩꯈꯣꯏ ꯂꯩꯖꯔꯝꯕ ꯁ꯭ꯇꯦꯇꯁꯇꯣ, whatever the argument, whatever the ꯑꯩꯈꯣꯏꯒꯤ ꯀꯔꯤ ꯍꯥꯏꯅꯤ, ꯑꯩꯈꯣꯏꯒꯤ ꯁꯤꯒꯤ ꯃꯌꯥꯝ ꯗꯤꯁꯀꯁꯟ ꯂꯩꯔꯒꯁꯨ, ꯑꯩꯈꯣꯏ ꯃꯅꯤꯄꯨꯔꯗꯤ, ꯑꯩꯈꯣꯏ ꯃꯅꯤꯄꯨꯔꯒꯤ ꯑꯣꯏꯅ ꯍꯥꯏꯖꯒꯦꯕ, ꯃꯅꯤꯄꯨꯔꯗꯤ we have never been independent. ꯑꯩꯈꯣꯏ ꯑꯗꯨꯃꯗꯤ ꯑꯩ ꯁꯨꯝ ꯊꯝꯅꯤꯡꯉꯤ, should be entered on record ꯅ ꯍꯥꯏꯇꯥꯏ꯫ ꯑꯩꯈꯣꯏ ꯍꯧꯖꯤꯛꯁꯨ ꯃꯉꯥꯏ ꯀꯔꯤ, ꯑꯩꯈꯣꯏ ꯕ꯭ꯔꯤꯇꯤꯁ ꯀꯣꯂꯣꯅꯤꯌꯦꯜ ꯄꯥꯋꯔꯁꯦ ꯁꯤꯗ ꯆꯠꯈ꯭ꯔ ꯃꯇꯨꯡꯗꯁꯨ ꯏꯟꯗꯤꯌꯥ ꯅꯤꯡꯈꯥ ꯇꯝꯃꯦ, ꯅꯣꯏꯁꯨ ꯌꯥꯎꯔꯦ ꯍꯥꯏꯕ ꯀꯥꯟꯁꯤꯗ, ꯑꯩꯗꯤ ꯉꯁꯥꯏꯒꯤ ꯀꯣꯟꯇꯦꯛꯁꯤꯗ ꯑꯩꯅ ꯊꯝꯖ ꯇꯥꯔꯒꯗꯤ ꯀꯔꯤꯒꯤꯗꯃꯛꯇ ꯃꯔꯖꯔ ꯑꯦꯒ꯭ꯔꯤꯃꯦꯟ ꯁꯣꯏ ꯇꯧꯔꯤꯅꯣ ꯑꯩꯁꯦ? In spite of standstill agreement, instrumental accession ꯂꯥꯛꯑꯀꯥꯟꯗ ꯀꯔꯤꯒꯤ still Government of India insisted that an agreement in the form of merger agreement ꯀꯩꯅꯣ ꯁꯣꯏ ꯇꯧꯗꯣꯏꯅꯣ ꯑꯩꯁꯦ? That means ꯑꯩꯈꯣꯏꯒꯤ ꯑꯣꯅꯔꯦꯕꯜ ꯀꯩꯅꯣꯗ MPꯅ ꯍꯥꯏꯕꯤꯔꯕ ꯃꯅꯤꯄꯨꯔ ꯋꯥꯁ ꯄ꯭ꯔꯤꯟꯁꯂꯤ ꯁ꯭ꯇꯦꯠꯁꯅꯤ꯫ ꯃꯇꯝꯗꯨꯒꯤ ꯑꯩꯈꯣꯏ ꯏꯟꯗꯤꯌꯥꯒꯤ ꯀꯣꯂꯣꯅꯥꯏꯖ ꯇꯧꯕ ꯕ꯭ꯔꯤꯇꯤꯁ ꯏꯟꯗꯤꯌꯥ ꯍꯥꯏꯒꯗ꯭ꯔꯥ, ꯑꯗꯨꯒ ꯑꯩꯈꯣꯏꯒꯤ ꯁ꯭ꯇꯦꯇꯁꯁꯦ ꯌꯥꯝ ꯈꯦꯠꯅꯅ ꯊꯝꯃꯦ ꯍꯥꯏꯕꯒꯤ ꯀꯩꯅꯣꯗꯨ ꯀꯟꯁꯦꯞꯇ ꯑꯗꯨꯝ ꯀ꯭ꯂꯤꯌꯥꯔ ꯑꯣꯏꯕ꯭ꯔꯥ ꯍꯥꯏꯅ ꯈꯜꯂꯤ꯫ ꯑꯗꯨꯅ ꯇꯦꯛꯅꯤꯀꯦꯜꯂꯤ ꯌꯦꯡꯀꯥꯟꯗ, ꯂꯤꯒꯦꯜꯂꯤ ꯌꯦꯡꯀꯥꯟꯗ ꯃꯅꯤꯄꯨꯔꯁꯤ is getting out of control, out of hand. ꯑꯗꯨꯅ ꯅꯝꯅ ꯑꯩꯈꯣꯏ ꯃꯔꯖꯔ ꯑꯦꯒ꯭ꯔꯤꯃꯦꯟꯒꯨꯝꯕꯅ ꯕꯥꯏꯟ ꯇꯧꯔꯒ ꯃꯗꯨꯗ ꯃꯅꯤꯄꯨꯔꯁꯤ ꯏꯟꯗꯤꯌꯥꯒꯤ ꯈꯨꯕꯥꯛ ꯃꯅꯨꯡꯗ ꯅꯝꯁꯤꯜꯍꯧꯗ꯭ꯔꯒꯗꯤ ꯑꯩꯈꯣꯏꯁꯦ ꯇꯣꯉꯥꯟꯅ ꯆꯠꯈ꯭ꯔꯅꯤ, ꯑꯀꯤꯕꯁꯤꯗ ꯐꯥꯎꯈꯤꯕ꯭ꯔꯥ ꯍꯥꯏꯅ ꯈꯜꯂꯦꯕ꯫ ꯏꯟꯗꯤꯌꯟ ꯀꯩꯅꯣꯒꯤ ꯋꯥꯅꯤ, ꯂꯤꯗꯔꯁꯤꯞꯇꯨꯒꯤ ꯃꯇꯝꯗꯨꯒꯤ ꯋꯥꯠꯑꯦꯚꯔ ꯏꯟꯇꯔꯄ꯭ꯔꯤꯇꯦꯁꯟ, ꯄꯣꯂꯤꯇꯤꯀꯦꯜ ꯀꯔꯤ ꯍꯥꯏꯅꯤ, ꯂꯥꯏꯟ ꯃꯣꯏꯅ ꯂꯧꯖꯁꯅꯨ, ꯕꯠ ꯑꯩꯈꯣꯏꯒꯤ ꯑꯣꯏꯕ ꯆꯞ ꯆꯥꯕ ꯑꯩꯈꯣꯏꯅ ꯁꯨꯃꯥꯏꯅ ꯐꯤꯜ ꯇꯧꯏ ꯍꯥꯏꯕꯁꯤꯗꯤ, ꯁꯤꯅ ꯆꯨꯝꯃꯤ ꯍꯥꯏꯕꯗꯨꯗꯤ ꯑꯩꯈꯣꯏꯁꯨ ꯑꯥꯔꯒꯨꯃꯦꯟꯗꯣ we need to put forward ꯅ ꯍꯥꯏꯇꯥꯔꯦ꯫ ꯃꯗꯨ ꯊꯝꯕ ꯆꯪꯉꯦꯅ ꯈꯜꯂꯦ꯫ ꯑꯗꯨꯅ ꯀꯅꯥ ꯀꯅꯥꯒꯨꯝꯕ ꯑꯩꯈꯣꯏ ꯄꯣꯂꯤꯇꯤꯁꯤꯌꯟꯁꯨ ꯃꯉꯥꯏ, ꯂꯤꯒꯦꯜ ꯀꯩꯅꯣꯗ ꯁꯔꯀꯜꯗ ꯂꯩꯔꯤꯕ, ꯁ꯭ꯀꯣꯂꯔ ꯂꯦꯚꯦꯜꯗꯁꯨ ꯂꯩꯔꯤꯕ ꯃꯌꯥꯝꯁꯤꯡꯁꯦ ꯑꯩꯈꯣꯏꯅ we need to be very honest how we feel about ourselves, ꯑꯩꯈꯣꯏ ꯀꯔꯤ ꯐꯤꯜ ꯇꯧꯔꯤꯒꯦ ꯁꯦ꯫ ꯑꯗꯨꯅ ꯑꯩꯉꯣꯟꯗꯗꯤ ꯉꯁꯥꯏꯒꯤ ꯌꯥꯝ ꯕ꯭ꯂꯟꯠꯂꯤ ꯑꯗꯨꯝ ꯊꯝꯖꯒꯦ꯫ We had never been We are not independent. Independent, ꯏꯟꯗꯤꯌꯥꯒꯤ ꯏꯟꯗꯤꯄꯦꯟꯗꯦꯟ ꯁꯤꯇꯤꯖꯟꯁ ꯅꯠꯇꯦ ꯍꯥꯏꯕꯁꯤ ꯀꯩꯒꯤꯅꯣꯗ, we are being ꯍꯥꯏꯗꯤ ꯏꯝꯄꯣꯖ ꯇꯧꯔꯒ Armed Forces Special Powers Act ꯊꯝꯃꯤꯁꯤ ꯀꯔꯤꯒꯤꯅꯣ? Why still continuing till this very day? ꯁꯤ ꯑꯩꯈꯣꯏ ꯕ꯭ꯔꯤꯇꯤꯁ ꯀꯣꯂꯣꯅꯤꯌꯦꯜ ꯄꯥꯋꯔꯒꯤ 1942ꯒꯤ ꯑꯩꯈꯣꯏꯒꯤ ꯑꯥꯔꯝ ꯐꯣꯔꯁꯦꯁ ꯁ꯭ꯄꯦꯁꯦꯜ ꯑꯣꯔꯗꯤꯅꯦꯟꯁ ꯇꯧꯕ ꯏꯟꯗꯤꯌꯥ ꯒꯣꯔꯃꯦꯟꯒꯤ, ꯏꯟꯗꯤꯌꯥꯒꯤ ꯃꯇꯝꯗ ꯍꯧꯈꯤꯕ ꯏꯔꯥꯡꯁꯤꯡ ꯍꯥꯏꯇꯥꯔꯦ, ꯅꯤꯡꯈꯥ ꯇꯝꯕ ꯏꯔꯥꯡꯗꯣ ꯀꯟꯇ꯭ꯔꯣꯜ ꯇꯧꯅꯕ ꯃꯇꯝꯗ ꯌꯥꯝꯅ ꯔꯤꯄ꯭ꯔꯦꯁꯤꯚ ꯑꯣꯏꯕ ꯃꯦꯖꯔꯁ, ꯂꯤꯒꯦꯜ ꯃꯦꯖꯔꯁ ꯕ꯭ꯔꯤꯇꯤꯁꯅ ꯇꯧꯔꯝꯕꯗ ꯏꯟꯗꯤꯌꯥꯅꯁꯨ why they are still continuing with that? ꯑꯩꯈꯣꯏ ꯉꯁꯤꯁꯨ ꯐ꯭ꯔꯤ ꯑꯣꯏꯗꯦ꯫ ꯑꯩꯈꯣꯏꯗꯤ we are the product of that. ꯑꯁꯤꯒꯤ ꯃꯌꯥꯝꯁꯤꯡꯁꯤꯒꯤ ꯑꯁꯣꯏꯕ ꯃꯌꯥꯝꯁꯤꯡꯁꯤꯒꯤ ꯆꯩꯊꯦꯡ ꯃꯌꯥꯝꯁꯤꯡꯒꯤ ꯄ꯭ꯔꯗꯛꯅꯦꯕ꯫ And I am telling this because ꯑꯩꯈꯣꯏꯅ ꯐꯤꯜ ꯇꯧꯈꯤꯕ, ꯑꯩꯈꯣꯏ ꯊꯦꯡꯅꯈꯤꯕ ꯃꯌꯥꯝꯗꯨꯅꯤ꯫ ꯉꯁꯤ ꯖꯦꯅꯦꯔꯦꯁꯟꯗꯤ ꯈꯔꯕꯨ ꯊꯦꯡꯅꯗꯦ, ꯊꯦꯡꯅꯗ꯭ꯔꯤꯁꯤꯁꯨ ꯑꯗꯨꯝ ꯊꯦꯡꯅꯩꯌꯦꯅ ꯂꯧꯃꯤꯟꯅꯕ ꯌꯥꯏ꯫ ꯀꯩꯅꯣꯗ ꯑꯩꯈꯣꯏꯅ ꯍꯥꯏꯔꯤꯁꯦ ꯑꯔꯥꯟꯕ ꯅꯠꯇꯦꯕ꯫ ꯉꯁꯤ ꯏꯟꯗꯤꯌꯥꯒꯤ ꯄꯨꯡꯍꯥꯡ ꯍꯥꯏꯕꯒꯤ ꯋꯥꯅꯤ꯫ ꯑꯩꯅ ꯇꯥꯖꯕꯗꯗꯤ ꯆꯨꯝꯕ꯭ꯔꯥ ꯂꯥꯟꯕ꯭ꯔꯥꯗꯤ ꯈꯪꯗꯦ꯫ Even 13 August, for instance, ꯉꯔꯥꯡ 13 ꯑꯣꯒꯁ ꯑꯩꯈꯣꯏ ꯀꯩꯅꯣ ꯇꯧꯏ, ꯀꯅꯥ ꯀꯅꯥꯒꯨꯝꯕ ꯀꯩꯅꯣꯒꯤ ꯑꯩꯈꯣꯏꯒꯤ ꯀꯩꯅꯣꯗ ꯑꯁꯥꯝꯗ ꯂꯩꯕ MLA ꯃꯌꯥꯝ ꯀꯅꯥ ꯀꯅꯥꯒꯨꯝꯕꯅ ꯇꯤꯀꯦꯟꯗ꯭ꯔꯖꯤꯠꯅ ꯑꯩꯈꯣꯏꯒꯤ ꯃꯍꯥꯔꯥꯖ ꯌꯨꯕꯔꯥꯖ ꯍꯥꯏꯇꯥꯔꯦ, ꯇꯤꯀꯦꯟꯗ꯭ꯔꯖꯤꯠꯅ, ꯑꯗꯒꯤ ꯊꯪꯒꯥꯜ ꯖꯦꯅꯔꯦꯜꯅ ꯉꯁꯤ ꯃꯌꯥꯝꯒꯤꯗꯃꯛꯇ ꯐꯥꯔꯁꯤꯒꯤ ꯁꯒꯥꯏ ꯀꯥꯈꯤꯕ ꯃꯌꯥꯝꯁꯤꯡꯁꯤ ꯏꯟꯗꯤꯌꯥꯒꯤ ꯐ꯭ꯔꯤꯗꯝ ꯃꯨꯚꯃꯦꯟꯠꯅꯦꯅ They are a freedom fighters ꯍꯥꯏꯅ ꯑꯗꯨꯃꯥꯏꯅ ꯏꯟꯇꯔꯄ꯭ꯔꯦꯠ ꯇꯧꯋꯦꯕ, which is wrong, historical ꯗꯤꯁꯇꯣꯔꯁꯟꯅꯦꯕ ꯁꯤ꯫ ꯃꯁꯤ ꯑꯩꯈꯣꯏ ꯇꯧꯍꯜꯂꯣꯏꯗꯧꯅꯤ꯫ ꯑꯩꯈꯣꯏꯗꯤ ꯃꯅꯤꯄꯨꯔꯒꯤꯗꯃꯛꯇ, ꯏꯟꯗꯤꯄꯦꯟꯗꯦꯟ ꯃꯅꯤꯄꯨꯔꯒꯤꯗꯃꯛꯇ ꯕ꯭ꯔꯤꯇꯤꯁꯀꯤ ꯃꯥꯌꯣꯛꯇ ꯍꯧꯈꯤꯕ ꯂꯥꯟꯅꯤ, ꯅꯤꯡꯈꯥ ꯇꯝꯕꯩ ꯂꯥꯟꯅꯦꯕ, ꯏꯟꯗꯤꯌꯥꯒꯤ ꯅꯠꯇꯦꯕ꯫ ꯅꯦꯇꯤꯚ ꯁ꯭ꯇꯦꯠꯁ ꯀꯥꯏꯅ ꯇꯧꯔꯤ ꯃꯌꯥꯝꯁꯦ, we have never been governed by any of the kings. ꯉꯁꯤ ꯏꯟꯗꯤꯌꯥꯒꯤ ꯀꯤꯡ ꯑꯝꯇꯅ, ꯀꯅꯥꯝꯇꯅ ꯑꯩꯈꯣꯏ ꯃꯅꯤꯄꯨꯔ ꯃꯣꯏ ꯃꯈꯥꯗ ꯂꯩꯔꯝꯕ ꯅꯠꯇꯦꯕ꯫ We were independent kingdom. ꯕ꯭ꯔꯤꯇꯤꯁꯀꯤ ꯃꯈꯥꯗꯗꯤ ꯆꯨꯝꯃꯦ, ꯉꯁꯥꯏꯒꯤ ꯌꯥꯝꯕꯨꯡꯅ ꯍꯥꯏꯕ ꯄ꯭ꯔꯣꯇꯦꯛꯇꯦꯠ ꯍꯥꯏꯗꯣ, we were still protected, protected in the sense ꯃꯣꯏꯒꯤ own terms of political convenience ꯊꯝꯃꯝꯕ ꯄꯣꯠꯅꯤ꯫ ꯑꯗꯨ ꯃꯅꯤꯄꯨꯔꯒꯤꯗꯤ ꯑꯗꯨꯝ ꯅꯤꯡꯈꯥ ꯇꯝꯃꯦꯅ ꯑꯩꯗꯤ ꯑꯗꯨꯃꯥꯏꯅ ꯊꯝꯖꯒꯦꯕ꯫ ꯋꯤꯠ the ꯃꯇꯝ ꯀꯩꯒꯨꯝꯕ ꯀꯥꯟꯗ ꯁꯁꯄꯦꯟꯁꯟ ꯑꯣꯐ ꯑꯩꯈꯣꯏꯒꯤ ꯁꯣꯚꯔꯦꯟꯇꯤ ꯍꯥꯏ, ꯑꯩꯈꯣꯏꯒꯤ ꯀꯩꯅꯣꯁꯦ, ꯇꯔꯝꯁꯦ, ꯑꯗꯨꯒ ꯃꯅꯤꯄꯨꯔꯒ ꯑꯩꯈꯣꯏ ꯑꯇꯣꯞꯄ, ꯑꯗꯨꯒ ꯁꯦ ꯐꯣꯔ ꯏꯟꯁꯇꯦꯟꯁ, ꯑꯩꯈꯣꯏꯅ ꯌꯥꯝ ꯅꯨꯡꯉꯥꯏꯖꯗꯕꯗꯤ ꯃꯅꯤꯄꯨꯔꯒꯤ ꯀꯩꯅꯣ ꯇꯧꯀꯥꯟꯗ, ꯃꯔꯖꯔ ꯑꯦꯒ꯭ꯔꯤꯃꯦꯟ ꯁꯣꯏ ꯇꯧꯅ ꯅꯝꯅ ꯂꯧꯁꯤꯟꯈꯤꯕ ꯀꯥꯟꯗ, ꯑꯩꯈꯣꯏꯒꯤ ꯅꯣꯠ ꯂꯥꯏꯛ ꯁꯤꯛꯀꯤꯝꯗꯧꯅ, ꯖꯨꯅꯥꯒꯔꯗꯧꯅ ꯔꯤꯐꯔꯦꯟꯗꯝ ꯑꯍꯨꯝꯃꯛ ꯇꯧꯔꯒ ꯑꯩꯈꯣꯏ ꯏꯟꯗꯤꯌꯥꯗ ꯌꯥꯎꯖꯒꯦ ꯍꯥꯏꯕ, ꯅꯠꯇ꯭ꯔꯒ ꯑꯩꯈꯣꯏ ꯁꯤꯛꯀꯤꯝꯒꯤ ꯃꯌꯥꯝ ꯑꯃꯒꯤ ꯔꯤꯐꯔꯦꯟꯗꯝ ꯇꯧꯔꯒ ꯑꯩꯈꯣꯏ ꯏꯟꯗꯤꯌꯥꯗ ꯌꯥꯎꯕꯒꯤ ꯋꯥꯐꯝꯁꯦ ꯃꯅꯤꯄꯨꯔꯗ ꯋꯥꯏ, ꯀꯩꯗꯧꯕꯩ ꯉꯁꯤꯐꯥꯎꯗ ꯇꯧꯈꯤꯗ꯭ꯔꯤꯅꯣ ꯍꯥꯏꯕ ꯋꯥꯐꯝ ꯌꯥꯝ ꯆꯥꯎꯅ ꯂꯩꯌꯦꯕ꯫ It's a big question. Government of India still has to answer that. ꯑꯩꯈꯣꯏꯅ ꯏꯟꯗꯤꯌꯥꯗ ꯂꯩꯔꯦ ꯍꯥꯏꯔꯒ ꯏꯟꯗꯤꯌꯥꯒꯤ ꯃꯈꯥꯗ ꯅꯤꯡꯈꯥ ꯇꯝꯕꯗꯤ ꯐꯪꯗꯕ, ꯑꯗꯨꯒ ꯑꯩꯈꯣꯏꯒꯤꯗ ꯅꯤꯡꯈꯥ ꯇꯝꯕ ꯑꯣꯏꯅ ꯏꯝꯄꯣꯖ ꯇꯧꯕꯗꯨ ꯍꯥꯏꯌꯨ ꯍꯥꯏꯕꯗꯨꯗꯤ, it's time ꯑꯩꯈꯣꯏ ꯍꯧꯒꯠꯂꯒ ꯑꯩꯈꯣꯏ ꯑꯗꯨ ꯅꯠꯇꯦ, ꯑꯩꯈꯣꯏ, we are feeling the pains, we are being hurt ꯀꯥꯏꯁꯦ ꯑꯩꯈꯣꯏ ꯍꯥꯏꯕ ꯃꯇꯝ ꯌꯧꯔꯦ ꯁꯦ ꯑꯩꯉꯣꯟꯗ ꯐꯤꯜ ꯇꯧꯋꯦꯕ꯫ ꯉꯁꯤꯒꯤ ꯖꯦꯅꯦꯔꯦꯁꯟ ꯑꯣꯐ ꯄꯣꯂꯤꯇꯤꯁꯤꯌꯟꯁ ꯃꯌꯥꯝꯁꯤꯡꯁꯤꯁꯨ ꯑꯩꯅ ꯈꯟꯕꯗ ꯏꯁꯥ ꯏꯁꯥꯒꯤ ꯑꯣꯏꯖꯕ ꯈꯔ ꯊꯥꯗꯣꯛꯄ ꯆꯨꯝꯃꯦꯅ ꯈꯜꯂꯤ꯫ ꯌꯥꯝ ꯊꯥꯗꯣꯛꯄꯤꯌꯣ ꯖꯥꯇꯤꯁꯤꯒꯤꯗꯃꯛꯇ꯫ ꯑꯩꯈꯣꯏ ꯅꯤꯡꯈꯥ ꯇꯝꯗ꯭ꯔꯤ꯫ ꯏꯟꯗꯤꯌꯥꯅ ꯍꯥꯏꯕꯒꯤ ꯋꯥꯅꯤ, ꯑꯩꯈꯣꯏ ꯅꯤꯡꯈꯥ ꯇꯝꯗꯦ꯫ ꯏꯟꯗꯤꯌꯥꯁꯨ ꯏꯟꯗꯤꯌꯥꯒꯤ ꯁꯤꯇꯤꯖꯟꯁ ꯃꯌꯥꯝ ꯑꯃ, ꯑꯆꯧ ꯑꯁꯥꯡ ꯃꯌꯥꯝ ꯑꯃ, ꯃꯣꯏꯒꯤ ꯑꯦꯂꯤꯠꯁ ꯃꯌꯥꯝ ꯑꯃ ꯌꯥꯝ ꯅꯨꯡꯉꯥꯏꯔꯝꯕ ꯌꯥꯏꯑꯕ, but the under poverty lines ꯃꯈꯥ ꯂꯩ ꯃꯌꯥꯝꯁꯤꯡꯁꯤꯗꯤ ꯃꯣꯏꯒꯤ ꯚꯣꯠ ꯐꯥꯎꯕ ꯍꯧꯖꯤꯛꯁꯤ, ꯃꯣꯏꯒꯤ ꯚꯣꯠ ꯐꯥꯎꯕ ꯂꯣꯏ ꯆꯣꯔꯤ ꯇꯧꯋꯦꯅ, ꯍꯨꯔꯥꯜꯂꯒ ꯍꯧꯖꯤꯛ ꯐꯥꯎ ꯀꯩꯅꯣ ꯇꯧꯋꯦꯅ, ꯃꯌꯥꯝ ꯑꯃ ꯃꯣꯏ ꯔꯥꯏꯠꯁ ꯀꯔꯇꯦꯜ ꯇꯧꯋꯦꯅ꯫ ꯌꯨ ꯊꯤꯡꯛ ꯉꯁꯤ ꯏꯟꯗꯤꯄꯦꯟꯗꯦꯟ ꯏꯟꯗꯤꯌꯥꯒꯤ 15 ꯑꯣꯒꯁ ꯍꯌꯦꯡ ꯁꯦꯂꯦꯕ꯭ꯔꯦꯠ ꯇꯧꯗꯣꯏꯕ, ꯑꯣꯕꯖꯔꯚ ꯇꯧꯗꯣꯏꯁꯤꯒꯤ ꯃꯤꯅꯤꯡꯗꯨ ꯃꯣꯏꯗ ꯐꯪꯉꯕ꯭ꯔꯥ ꯍꯥꯏꯕꯅꯤꯗ꯫ ꯃꯣꯏ even their rights have been taken away by institutions. ꯁ꯭ꯋꯥꯏꯁꯤꯗ think about us. ꯉꯁꯤ ꯑꯩꯗꯤ ꯈꯪꯗꯦ, ꯑꯩꯈꯣꯏꯒꯤ ꯑꯣꯖꯥ ꯕꯤꯃꯣꯜꯒꯨꯝꯕ ꯌꯥꯝꯅ, ꯌꯥꯝ daring, very challenging, very promising, ꯚꯦꯔꯤ ꯏꯖꯨꯀꯦꯇꯦꯠ, ꯑꯃꯪꯁ ꯗ ꯏꯟꯗꯤꯌꯥꯒꯤ ꯏꯟꯇꯦꯂꯦꯛꯆꯨꯋꯦꯜꯁ ꯃꯔꯛꯇ ꯑꯩꯈꯣꯏꯅ ꯁꯤꯡꯊꯥꯅꯤꯡꯉꯥꯏ ꯑꯣꯏꯕ ꯃꯌꯥꯝ ꯑꯃ ꯂꯩꯔꯤꯕꯁꯤ, do you ever dream of becoming the Prime Minister of India? ꯀꯣꯟꯁꯇꯤꯇ꯭ꯌꯨꯁꯟꯗ ꯌꯥꯎꯔꯝꯕ ꯌꯥꯏꯑꯕ, ꯑꯣꯏꯔꯣꯏꯕ, because majority rules, majority community rules India. What they say is the law. What they do is the constitutional provision and interpret ꯇꯧꯅ ꯍꯣꯠꯅꯔꯛꯀꯅꯦꯕ꯫ This is where we are going wrong. ꯑꯩꯈꯣꯏ ꯃꯩꯇꯩꯁꯤꯡꯅ, ꯃꯔꯨꯑꯣꯏꯅ ꯃꯅꯤꯄꯨꯔꯗ ꯂꯩꯃꯤꯟꯅꯔꯤꯕ, ꯈꯨꯟꯗꯥꯃꯤꯟꯅꯔꯤꯕ ꯀꯥꯡꯕꯨ ꯃꯌꯥꯝꯁꯤꯡꯁꯤꯅ ꯉꯁꯤ ꯑꯩꯈꯣꯏ ꯐꯥꯏꯠ ꯇꯧꯔꯤꯁꯤꯕꯨ ꯀꯗꯥꯏꯗꯅꯣ? ꯑꯩꯈꯣꯏ ꯇꯦꯔꯤꯇꯣꯔꯤꯌꯦꯜ ꯏꯟꯇꯤꯒ꯭ꯔꯤꯇꯤꯁꯤ ꯑꯟꯗꯔ ꯑꯥꯔꯇꯤꯀꯜ 3 ꯑꯦꯟ 4 ꯀꯔꯤ ꯒꯦꯔꯦꯟꯇꯤ ꯇꯧꯒꯦꯕ? ꯗꯦꯠ, ꯍꯣꯏ, ꯖꯝꯃꯨ ꯀꯥꯁꯃꯤꯔꯗꯤ ꯃꯣꯏꯒꯤ ꯁ꯭ꯇꯦꯠꯀꯤ ꯇꯣꯉꯥꯟꯕ ꯀꯣꯟꯁꯇꯤꯇ꯭ꯌꯨꯁꯟ ꯄꯤꯔꯒ, ꯃꯣꯏꯒꯤꯗꯤ ꯃꯣꯏꯒꯤ ꯄꯔꯃꯤꯁꯟ ꯍꯥꯏꯒꯗ꯭ꯔꯥ, ꯃꯣꯏꯒꯤ ꯂꯦꯖꯤꯁꯂꯦꯆꯔꯅ ꯃꯣꯏꯒꯤ ꯑꯌꯥꯕ ꯄꯤꯔꯀꯥꯟꯗ, ꯑꯣꯟꯂꯤ then ꯃꯣꯏꯒꯤ ꯊꯨꯒꯥꯏꯕ ꯊꯨꯒꯥꯏꯗꯕ ꯄꯤꯛꯁꯟꯕ ꯍꯥꯏꯁꯦ ꯈꯟꯅꯅꯤ ꯍꯥꯏ꯫ ꯑꯗꯨꯁꯨ ꯑꯩꯈꯣꯏꯒꯤ ꯉꯁꯥꯏꯒꯤ ꯏꯟꯗꯤꯌꯥꯒꯤ ꯃꯌꯥꯝ ꯑꯍꯩ ꯑꯁꯤꯡ ꯃꯌꯥꯝꯁꯤꯅ ꯂꯥꯟꯅ ꯂꯥꯟꯅ ꯏꯟꯇꯔꯄ꯭ꯔꯤꯠ ꯇꯧꯔꯒ ꯉꯁꯤ ꯖꯝꯃꯨ ꯀꯥꯁꯃꯤꯔ ꯊꯨꯒꯥꯏꯈ꯭ꯔꯤꯁꯤꯗꯤ ꯃꯣꯏ, ꯏꯟ ꯁ꯭ꯄꯥꯏꯠ ꯑꯣꯐ the ꯌꯥꯝꯕꯨꯡ, ꯑꯗꯨꯒꯤ ꯄꯣꯠꯇꯣ ꯑꯩ ꯂꯥꯛꯆꯒꯦ ꯍꯣꯔꯦꯟ꯫ ꯑꯗ ꯌꯥꯝꯕꯨꯡꯅ ꯉꯁꯥꯏꯒꯤꯗ ꯌꯥꯝꯅ ꯄꯣꯚꯔꯇꯤꯒꯤ ꯀ꯭ꯋꯦꯁꯆꯟ ꯑꯃꯁꯨ ꯄꯨꯁꯜꯂꯛꯈꯤ꯫ ꯑꯗ ꯑꯩꯒꯤ ꯀꯣꯛꯇ ꯏꯟꯗꯤꯄꯦꯟꯗꯦꯟꯁꯁꯤꯒ ꯉꯁꯥꯏꯒꯤ ꯁꯣꯚꯔꯦꯅꯤꯇꯤꯒꯤ ꯑꯦꯁꯣꯁꯤꯌꯦꯠ ꯇꯧꯕꯒꯤ ꯗꯤꯁꯀꯁꯟ ꯑꯃ ꯂꯩꯔꯦꯀꯣ꯫ ꯑꯗ ꯌꯥꯝꯕꯨꯡꯅ ꯉꯁꯥꯏ ꯄꯣꯚꯔꯇꯤꯒꯤ ꯄꯣꯠꯁꯤ ꯂꯥꯛꯄ ꯃꯇꯝꯗ ꯉꯁꯥꯏꯒꯤ ꯂꯦꯐꯀꯤ ꯏꯟꯇꯦꯂꯦꯛꯆꯨꯋꯦꯜꯅ ꯑꯖꯥꯗꯤ ꯐ꯭ꯔꯣꯝ ꯋꯥꯠ? ꯑꯖꯥꯗꯤ ꯐ꯭ꯔꯣꯝ, ꯐ꯭ꯔꯤꯗꯝ ꯐ꯭ꯔꯣꯝ ꯋꯥꯠ? And the freedom not from the nation, from freedom from poverty, hunger, inequality ꯍꯥꯏꯕꯒꯤ ꯃꯤꯅꯤꯡ ꯑꯃꯁꯨ ꯂꯩꯔꯤ ꯍꯥꯏꯕ ꯇꯥꯔꯦ꯫ Yes. ꯑꯗ ꯑꯩꯈꯣꯏꯅ ꯉꯁꯥꯏꯒꯤꯅ sovereign state, which was excluded from the British Empire, ꯍꯣꯏ, with that ꯈꯤꯇꯪ ꯀꯝꯄ꯭ꯂꯦꯛꯁꯤꯇꯤ ꯑꯣꯐ ꯍꯦꯡꯒꯤꯡ ꯇꯧꯕꯒꯤ ꯄꯣꯠ ꯑꯃꯗꯤ ꯂꯩꯗꯤ ꯂꯩ꯫ ꯑꯗꯨꯅ ꯑꯩ ꯑꯃꯨꯛ ꯑꯩꯅ ꯂꯥꯛꯏꯕ ꯑꯃꯨꯛ ꯁꯦꯀꯦꯟ ꯀ꯭ꯋꯦꯁꯆꯟꯁꯤꯗ ꯑꯃꯨꯛ ꯏꯟꯇꯔꯚꯤꯟ ꯇꯧꯅꯤꯡꯉꯤꯅ, can independence also mean freedom from hunger, inequality, separation of powers, dominance of power? ꯑꯩꯈꯣꯏ ꯉꯁꯤꯗ ꯂꯩꯔꯤꯕ ꯃꯌꯥꯝ ꯑꯁꯤ ꯏꯂꯤꯃꯦꯟ ꯁꯤꯒꯤ ꯃꯤꯅꯤꯡ ꯑꯣꯐ ꯏꯟꯗꯤꯄꯦꯟꯗꯦꯟꯁꯁꯨ No, ꯑꯩꯅ different from sovereignty. No, that's true. But what is most important, prime ꯀꯩꯅꯣꯁꯤꯗꯤ political independence is a must. ꯁꯤ ꯂꯩꯇ꯭ꯔꯒꯗꯤ ꯀꯗꯥꯏꯗꯅꯣꯕ ꯑꯩꯈꯣꯏꯅ ꯃꯤꯅꯤꯡꯐꯨꯜ ꯑꯣꯏꯕ ꯏꯟꯗꯤꯄꯦꯟꯗꯦꯟꯁ ꯑꯃ ꯂꯥꯛꯀꯗꯣꯏꯁꯦ? Right. ꯑꯩꯉꯣꯟꯗꯗꯤ political independence is a must. ꯏꯟꯗꯤꯌꯥꯁꯨ ꯍꯥꯏꯕꯒꯤ ꯋꯥꯅꯤ, ꯔꯤꯂꯦꯇꯤꯚꯅꯤ, ꯃꯣꯏ ꯁꯣꯚꯔꯦꯟ ꯑꯣꯏ ꯍꯥꯏꯁꯤꯁꯨ ꯃꯊꯟꯇ ꯍꯤꯡꯖꯕ ꯉꯝꯄꯣꯠꯇꯦ, ꯂꯣꯏ ꯏꯟꯇꯔ ꯔꯤꯂꯦꯇꯦꯗ ꯉꯥꯛꯇꯅꯤ꯫ The term Sovereign itself is a relative terms ꯑꯅ ꯍꯥꯏꯇꯥꯔꯦ꯫ ꯏꯟꯗꯤꯌꯥꯁꯨ ꯑꯇꯣꯞꯄ ꯀꯟꯇ꯭ꯔꯤ ꯃꯌꯥꯝ ꯗꯤꯄꯦꯟ ꯇꯧꯏ, ꯏꯟꯗꯤꯌꯥꯗꯁꯨ ꯃꯌꯥꯝ ꯑꯃ ꯇꯧꯏ꯫ It is all interrelated ꯍꯥꯏꯇꯥꯔꯦ, ꯔꯤꯂꯦꯇꯤꯚ ꯇꯔꯝꯁꯅꯤ꯫ ꯑꯗꯣ ꯁꯣꯚꯔꯦꯟꯒꯤ ꯀꯣꯟꯁꯦꯞꯁꯤꯗꯤ ꯁꯦꯌꯔꯤꯡꯗꯁꯨ ꯂꯥꯛꯀꯅꯤ꯫ ꯕꯠ ꯗ ꯊꯤꯡ ꯏꯁ, ꯑꯩꯅ ꯍꯥꯏꯅꯤꯡꯉꯤꯗꯤ ꯑꯩꯒꯤ ꯁ꯭ꯇꯦꯠꯀꯤ ꯀꯣꯟꯇꯦꯛꯁꯇꯅꯤ꯫ ꯉꯁꯤ ꯏꯟꯗꯤꯌꯥꯒꯤ ꯁꯦꯂꯦꯕ꯭ꯔꯦꯁꯟ ꯃꯌꯥꯝ ꯇꯧꯕ, ꯌꯥꯝ ꯆꯥꯎꯅ ꯇꯧꯕ, ꯑꯗꯒꯤ ꯁꯤꯒꯤ ꯀꯩꯅꯣꯒꯤ ꯏꯟꯗꯤꯄꯦꯟꯗꯦꯟꯁ ꯗꯦꯒꯤ 15 ꯑꯣꯒꯁ ꯇꯧꯕ, ꯑꯗꯒꯤ ꯃꯅꯤꯄꯨꯔꯁꯤ 14 ꯑꯣꯒꯁꯀꯤ ꯑꯣꯏꯕ ꯀꯟꯁꯦꯞ ꯑꯃꯁꯨ ꯍꯧꯖꯤꯛꯁꯤ ꯌꯥꯝ ꯀꯟꯅ ꯅꯩꯅꯔꯤꯁꯤꯅꯤꯀꯣ꯫ ꯑꯗꯩ 26 ꯖꯅꯋꯥꯔꯤꯒꯤ ꯂꯥꯛꯀꯗꯕ, ꯔꯤꯄꯕ꯭ꯂꯤꯛ ꯗꯦꯒꯤ ꯂꯥꯛꯀꯗꯕ, ꯁꯤꯒꯨꯝꯕ ꯃꯌꯥꯝ ꯆꯥꯎꯅ ꯆꯥꯎꯅꯗꯤ ꯇꯧꯔꯒ, it's all a big, ꯍꯥꯏꯇꯥꯔꯦ, ꯁꯦ ꯀꯔꯤ ꯐꯦꯁꯇꯤꯚꯦꯜ ꯇꯔꯝꯁ ꯑꯩꯈꯣꯏ ꯑꯗꯨ ꯇꯧꯔꯤ ꯀꯥꯏꯅ ꯄꯥꯏ ꯍꯥꯏꯔꯒ ꯃꯅꯨꯡꯗ ꯍꯨꯗ꯭ꯔꯣꯡ ꯍꯧꯕꯒꯤ ꯐꯤꯕꯝꯁꯤ ꯌꯥꯝ ꯆꯥꯎꯅ ꯂꯩ ꯍꯥꯏꯕꯅꯤ꯫ ꯑꯩꯈꯣꯏꯒꯤ ꯑꯣꯏꯅꯗꯤ we are not happy. ꯁꯦ ꯂꯩꯔꯤꯕ ꯑꯩꯈꯣꯏꯒꯤ ꯀꯩꯅꯣꯒꯤ, ꯑꯩꯈꯣꯏꯒꯤ ꯁꯦꯟꯇ꯭ꯔꯦꯜ, ꯀꯩꯅꯣꯒꯤ ꯁꯦꯟꯇ꯭ꯔꯦꯜ ꯒꯚꯔꯟꯃꯦꯟꯠꯅ ꯍꯥꯏ, ꯃꯣꯏꯅ they are doing away ꯍꯥꯏꯌꯦꯕ, they are doing away the ꯕ꯭ꯔꯤꯇꯤꯁꯀꯤ ꯔꯥꯖꯀꯤ, ꯕ꯭ꯔꯤꯇꯤꯁ ꯏꯝꯄꯤꯔꯤꯌꯦꯂꯤꯖꯝꯒꯤ, ꯀꯣꯂꯣꯅꯤꯌꯦꯜ ꯄꯥꯋꯔꯒꯤ ꯃꯌꯥꯝꯁꯤꯡ, ꯂꯦꯐ ꯑꯣꯚꯔ ꯃꯌꯥꯝꯁꯤꯡ ꯂꯣꯏꯅꯃꯛ ꯀꯩꯅꯣ ꯇꯧꯅ ꯍꯣꯠꯅꯕꯗ, ꯏꯚꯟ ꯑꯩꯈꯣꯏꯒꯤ ꯂꯣꯒꯤ ꯂꯥꯏꯔꯤꯛ ꯃꯌꯥꯝꯁꯦ, ꯃꯔꯨ ꯑꯣꯏꯕ ꯃꯌꯥꯝꯁꯤꯡ ꯑꯁꯦ ꯁꯦꯛꯁꯟꯗ ꯃꯌꯥꯝ ꯍꯣꯡꯗꯣꯛ ꯍꯣꯡꯖꯤꯟ ꯇꯧꯕ, ꯏꯚꯟ ꯂꯦꯡꯒ꯭ꯋꯦꯖꯅ ꯍꯥꯏꯇꯥꯔꯦ, ꯏꯪꯂꯤꯁꯁꯤ ꯁꯤꯖꯤꯟꯅꯕꯗ ꯌꯥꯝꯅ ꯑꯦꯟꯇꯤ ꯑꯣꯏꯔꯛꯄ, ꯑꯗꯩ ꯃꯣꯏꯒꯤ ꯇꯔꯝ ꯁꯤꯖꯤꯟꯅꯕ ꯑꯩꯈꯣꯏꯗꯤ ꯑꯟꯗꯔꯁ꯭ꯇꯦꯟ ꯇꯧꯗ꯭ꯔꯦ꯫ ꯑꯩꯗꯤ ꯄꯥꯁꯨ ꯄꯥꯔꯨꯗ꯭ꯔꯦ, ꯃꯣꯏ ꯂꯣꯟ ꯑꯗꯨ ꯇꯧꯅꯤꯅ ꯍꯥꯏꯔꯛꯄꯗꯒꯤ꯫ I have stopped reading all that also. Being a lawyer, lawyer ꯑꯣꯏꯅ ꯍꯧꯔꯒꯁꯨ ꯅꯨꯡꯉꯥꯏꯇꯕꯗꯨꯅꯤꯀꯣ꯫ I am just expressing my, ꯀꯗꯥꯏ, ꯑꯩꯒꯤ ꯑꯦꯡꯒ꯭ꯋꯤꯁ ꯍꯥꯏꯒꯗ꯭ꯔꯥ, ꯅꯨꯡꯉꯥꯏꯇꯕꯗꯨꯅꯤ꯫ ꯑꯗꯨꯅ ꯁꯤꯒꯨꯝꯕ ꯃꯌꯥꯝꯁꯤꯡꯁꯤ ꯑꯩꯅ ꯈꯟꯖꯕꯗ We haven't got independence. ꯀꯗꯥꯏꯗꯅꯣ ꯑꯩꯈꯣꯏ ꯏꯟꯗꯤꯄꯦꯟꯗꯦꯟꯁꯁꯦ ꯃꯤꯁꯄ꯭ꯂꯦꯁꯅꯦꯕ꯫ ꯍꯥꯏꯕꯗꯤ ꯅꯤꯡꯇꯝꯕꯒꯤ ꯅꯨꯡꯒꯤ ꯑꯣꯏꯕ ꯑꯁꯦꯡꯕ ꯋꯥꯈꯜꯂꯣꯟꯗꯣ ꯑꯦꯟꯖꯣꯏ ꯇꯧꯗ꯭ꯔꯤ ꯍꯥꯏꯕꯒꯤ No, we are not. ꯑꯩꯅ ꯍꯥꯏꯖꯅꯤꯡꯉꯤꯁꯤ, ꯏꯟꯗꯤꯌꯥꯁꯨ, ꯏꯟꯗꯤꯌꯥꯒꯤ ꯄꯣꯄꯨꯂꯦꯁꯟꯁꯨ ꯑꯩ ꯇꯧꯗ꯭ꯔꯤꯅ ꯂꯧꯏ꯫ ꯑꯗꯨꯒ ꯁꯦꯂꯦꯕ꯭ꯔꯦꯁꯟ ꯒꯚꯔꯟꯃꯦꯟꯠꯀꯤꯗꯤ ꯃꯌꯥꯝ ꯗ꯭ꯔꯝꯃꯤꯡ ꯑꯞ ꯇꯧꯕ ꯋꯥꯅꯤ꯫ ꯑꯦꯁ ꯁꯆ ꯏꯟꯗꯤꯌꯥꯁꯤꯕꯨ ꯏꯟꯗꯤꯄꯦꯟꯗꯦꯟ ꯑꯣꯏꯔꯕ꯭ꯔꯥ ꯍꯥꯏꯁꯦ? Independent from all this. ꯉꯁꯤ ꯀꯣꯟꯁꯇꯤꯇ꯭ꯌꯨꯁꯟ ꯐꯖꯅ ꯁꯦꯐꯒꯥꯔꯗ ꯇꯧꯕ ꯉꯝꯗꯦ, ꯏꯟꯗꯤꯌꯥꯒꯤ ꯀꯣꯟꯁꯇꯤꯇ꯭ꯌꯨꯁꯟ ꯑꯞꯍꯣꯜ ꯇꯧꯕ ꯉꯝꯗꯦ꯫ ꯉꯁꯤ ꯄ꯭ꯔꯣꯁꯦꯁ ꯑꯣꯐ ꯍꯥꯏꯇꯥꯔꯦ, ꯑꯩꯈꯣꯏꯒꯤ, ꯑꯩꯅ ꯊꯝꯅꯤꯡꯕꯁꯤ, ꯏꯚꯟ ꯖꯨꯗꯤꯁꯤꯌꯔꯤꯒꯤ ꯑꯣꯏꯕ ꯋꯥꯐꯝꯗ, ꯄꯥꯔꯂꯤꯌꯥꯃꯦꯟꯠꯀꯤ ꯁꯨꯄ꯭ꯔꯤꯃꯦꯁꯤꯒꯤ ꯑꯣꯏꯕ ꯋꯥꯐꯝ ꯃꯌꯥꯝ ꯑꯃꯁꯨ ꯉꯁꯤ ꯏꯟꯗꯤꯌꯥꯗ ꯗꯤꯕꯦꯠ ꯇꯧꯏ꯫ ꯃꯔꯨꯑꯣꯏꯅ ꯀꯣꯟꯁꯇꯤꯇ꯭ꯌꯨꯁꯟꯅ ꯒꯦꯔꯦꯟꯇꯤ ꯇꯧꯗꯨꯅ ꯂꯩꯔꯤꯕ ꯃꯌꯥꯝ ꯑꯃ, ꯑꯩꯈꯣꯏꯒꯤ ꯏꯟꯁꯇꯤꯇ꯭ꯌꯨꯁꯟꯁ ꯃꯌꯥꯝ ꯑꯃ ꯂꯣꯏ ꯀꯝꯄ꯭ꯔꯣꯃꯥꯏꯁ ꯇꯧꯊꯣꯛ, ꯇꯧꯅꯤꯡ ꯇꯧꯅꯤꯡ ꯃꯑꯣꯡ ꯇꯧꯔꯛꯏꯁꯤꯕꯨ, how independent we are? ꯏꯟꯗꯤꯌꯥꯒꯤ ꯀꯣꯟꯁꯇꯤꯇ꯭ꯌꯨꯁꯟꯁꯤꯗꯤ ꯉꯁꯤ ꯑꯦꯕ꯭ꯌꯨꯁ ꯇꯧꯔꯤꯅꯤ꯫ ꯏꯟ ꯑꯗꯔ ꯋꯥꯔꯗ, ꯅꯦꯛꯁ ꯁꯦꯁꯟꯗ ꯂꯥꯛꯄꯤꯔꯦ ꯌꯥꯝꯕꯨꯡꯒꯤꯗꯣ꯫ ꯍꯥꯏꯕꯗꯤ ꯀꯣꯂꯣꯅꯤꯌꯦꯜꯒꯤ legacy, norms and regulation still govern ꯇꯧꯔꯤꯕꯅꯤꯅ, even the question of ꯏꯟꯗꯤꯌꯥꯒꯤ ꯑꯣꯏꯅꯁꯨ ꯏꯟꯗꯤꯄꯦꯟꯗꯦꯟꯁꯀꯤ ꯑꯥꯔꯊꯁꯦ ꯇꯁꯦꯡꯅ ꯊꯣꯛꯇ꯭ꯔꯤ ꯍꯥꯏꯕꯅꯤ, ꯂꯩꯇ꯭ꯔꯤꯅ ꯂꯧꯏ ꯍꯥꯏꯇꯥꯔꯦ꯫ ꯑꯩꯉꯣꯟꯗꯗꯤ ꯃꯅꯤꯄꯨꯔꯒꯤꯗꯤ ꯌꯥꯝ ꯐꯥꯔ, ꯑꯩꯈꯣꯏꯗꯤ ꯌꯥꯝ ꯊꯥꯞꯈ꯭ꯔꯦ ꯍꯧꯖꯤꯛ꯫ ꯑꯩꯈꯣꯏꯒꯤꯗꯤ ꯑꯩꯅ ꯍꯥꯏꯖꯔꯤꯗꯨꯅ ꯄꯣꯂꯤꯇꯤꯀꯦꯜꯂꯤ ꯑꯩꯈꯣꯏꯁꯦ ꯀꯥꯎꯟ ꯇꯧꯗꯦ, MP ꯑꯅꯤꯒꯤ ꯋꯥꯔꯤꯅꯤ꯫ ꯑꯩꯈꯣꯏ ꯅꯝꯕꯔ ꯀꯥꯎꯟ ꯇꯧꯗꯦ, ꯑꯩꯈꯣꯏ ꯅꯝꯕꯔꯁꯦ ꯀꯥꯎꯟ ꯇꯧꯗꯦ꯫ ꯑꯗꯨꯅ ꯄꯣꯂꯤꯇꯤꯛꯁꯁꯤ ꯒꯚꯔꯟꯃꯦꯟꯠ, ꯃꯦꯟꯂꯦꯟꯗ ꯂꯩꯕ ꯏꯟꯗꯤꯌꯥꯅ, ꯃꯦꯟ ꯁ꯭ꯇ꯭ꯔꯤꯝ ꯏꯟꯗꯤꯌꯥ ꯍꯥꯏꯒꯗ꯭ꯔꯥ, ꯂꯩꯔꯤ ꯃꯌꯥꯝꯁꯤꯡꯁꯤꯅ ꯇꯧꯔꯤ ꯃꯌꯥꯝꯁꯤꯡꯁꯦ, "We have the numbers"ꯅ ꯍꯥꯏꯌꯦꯕ꯫ "We have the numbers, brutal majority"ꯅ꯫ What is this? The very term brutal majority ꯁꯤ ꯑꯩꯈꯣꯏꯗꯗꯤ ꯇꯥꯕꯗꯣ ꯑꯣꯟꯅ ꯇꯩꯅꯅ ꯇꯥꯔꯦꯕ꯫ ꯑꯗꯨꯗꯤ ꯏꯟꯗꯤꯌꯥꯒ ꯑꯩꯈꯣꯏ ꯂꯩꯅꯗꯣꯏ ꯃꯔꯤꯁꯦ ꯀꯩꯅꯣ? ꯁꯤ ꯀ꯭ꯋꯦꯁꯆꯟ ꯑꯆꯧꯕ ꯑꯃ ꯂꯩ꯫ There is a big question. Why should we be part of India ꯒꯥꯏꯁꯦ ꯍꯪꯉꯛꯏꯅꯦꯕ ꯍꯧꯖꯤꯛꯁꯦ꯫ ꯑꯩꯈꯣꯏ ꯃꯅꯤꯄꯨꯔꯁꯤ ꯏꯟꯗꯤꯌꯥꯗ, Yeah, in other words, ꯏꯟꯗꯤꯌꯥꯗ ꯆꯪꯈ꯭ꯔꯀꯥꯟꯗ ꯍꯟꯖꯟ ꯍꯟꯖꯟꯅ ꯊꯨꯒꯥꯏꯅꯕ ꯍꯣꯠꯅꯔꯤꯁꯦ ꯀꯩꯒꯤꯅꯣ ꯍꯥꯏꯕ? Conflicts are being engineered and created amongst ourselves. ꯑꯩꯈꯣꯏ ꯃꯔꯛꯁꯤꯗ ꯇꯣꯉꯥꯟ ꯇꯣꯉꯥꯟꯕ ꯀꯝꯃ꯭ꯌꯨꯅꯤꯇꯤꯁ ꯃꯌꯥꯝ, ꯅꯥꯒꯥꯒ ꯑꯩꯈꯣꯏ ꯑꯃꯨꯛ ꯇꯧꯏ꯫ ꯑꯩꯈꯣꯏ ꯃꯇꯝꯗꯨꯗꯗꯤ ꯃꯁꯤ ꯑꯩꯈꯣꯏꯒꯤ ꯂꯥꯟ ꯅꯠꯇꯦ, ꯑꯩꯈꯣꯏꯗꯤ ꯏꯟꯗꯤꯌꯥ ꯒꯚꯔꯟꯃꯦꯟꯠ ꯑꯣꯟꯁꯤꯟꯖꯅꯤ, ꯏꯟꯗꯤꯌꯥ ꯒꯚꯔꯟꯃꯦꯟꯠ ꯀꯟꯐ꯭ꯔꯟꯠ ꯇꯧꯅꯩ꯫ ꯑꯗꯨ 1992ꯗ ꯏꯟꯗꯣ ꯅꯥꯒꯥ ꯇꯣꯛꯀꯤ, ꯄꯤꯁ ꯇꯣꯛꯀꯤꯗ, ꯋꯤꯗꯥꯎꯠ ꯇꯦꯔꯤꯇꯣꯔꯤꯌꯦꯜ ꯂꯤꯃꯤꯠꯁꯅ, that three dirty wordsꯗꯣ ꯑꯩꯈꯣꯏꯅ ꯉꯝꯅ ꯂꯧꯊꯣꯛꯈꯤ꯫ ꯑꯗꯨꯕꯨ that time and now ꯀꯔꯤ ꯆꯦꯟꯖ ꯂꯥꯛꯈ꯭ꯔꯒꯦꯕ? Has in the Government of India guaranteed ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯂꯣꯗ ꯀꯩꯗ, ꯏꯟꯇꯔꯅꯦꯁꯅꯦꯜ ꯂꯣꯗ ꯃꯌꯥꯝ ꯑꯃ ꯂꯩꯕꯗꯨꯅ ꯇꯣꯉꯥꯟꯕ ꯑꯃꯅꯤ꯫ ꯊꯨꯒꯥꯏꯔꯣꯏ ꯍꯥꯏꯕꯒꯤ ꯀꯔꯤ ꯑꯩꯈꯣꯏꯗ ꯊꯥꯖꯕ ꯄꯤꯔꯒꯦꯕ? We are so dependent on the majority, brute majority decision, which is exclusively in their interest. ꯁ꯭ꯇꯦꯠꯇꯤ ꯄꯟꯖꯔꯣꯏ, ꯑꯆꯧ ꯑꯆꯧꯕ ꯁ꯭ꯇꯦꯠꯀꯤ MP ꯃꯌꯥꯝ ꯂꯩꯕ ꯖꯒꯥꯁꯤꯡꯁꯤꯒꯤ ꯋꯤꯝꯁꯇ, ꯋꯤꯜꯗ ꯑꯩꯈꯣꯏ ꯂꯣꯏ ꯗꯤꯛꯇꯦꯠ ꯇꯧꯔ ꯑꯩꯈꯣꯏ ꯅꯣꯏ ꯑꯗꯨ ꯇꯧ ꯍꯥꯏꯕ ꯏꯜꯂꯣ ꯍꯥꯏꯕꯅꯦꯕ꯫ That we are going to deny that. That we are going to, ꯌꯥꯔꯣꯏ ꯍꯥꯏꯕ ꯑꯃ ꯑꯩꯈꯣꯏ ꯄ꯭ꯔꯣꯇꯦꯁ ꯇꯧꯕ ꯑꯃ ꯆꯪꯉꯤ꯫ ꯃꯁꯤ ꯑꯩꯈꯣꯏ ꯐꯦꯁ ꯇꯧꯕ ꯆꯦꯂꯦꯟꯖꯅꯤꯅ ꯂꯧꯒꯗꯕꯅꯦꯕ꯫ This generation, ꯂꯥꯛꯏꯕ ꯍꯧꯖꯤꯛ ꯍꯧꯔꯛꯏꯕ ꯂꯥꯏꯔꯤꯛ ꯍꯩꯕ ꯑꯉꯥꯡꯁꯤꯡ ꯍꯥꯏꯇꯥꯔꯦ, ꯑꯩꯈꯣꯏꯗꯤ ꯍꯦꯟꯅ ꯂꯥꯏꯔꯤꯛ ꯌꯥꯝ ꯄꯥꯏꯌꯦꯅꯁꯨ ꯂꯧꯏ, ꯌꯥꯝꯁꯨ ꯈꯪꯉꯦ ꯂꯧꯏ꯫ ꯅꯣꯏꯗꯤ you should be more conscious. I am appealing to the Manipuri youths, educated youths. ꯉꯁꯤꯒꯤ ꯄ꯭ꯔꯦꯖꯦꯟ ꯖꯦꯅꯦꯔꯦꯁꯟ, ꯑꯩꯈꯣꯏ ꯖꯦꯅꯦꯔꯦꯁꯟ ꯑꯃ, ꯑꯗꯨꯒꯤ ꯃꯈꯥ ꯇꯥꯔꯛꯄ ꯖꯦꯅꯦꯔꯦꯁꯟ ꯂꯥꯛꯏ ꯃꯌꯥꯝꯁꯤꯡꯁꯦ, you should be well aware of all these traps. ꯉꯁꯤ ꯑꯩꯈꯣꯏ ꯊꯨꯒꯥꯏꯅ ꯍꯣꯠꯅꯔꯤꯕ, ꯑꯩꯈꯣꯏ ꯂꯧꯁꯤꯟꯅ ꯍꯣꯠꯅꯔꯤꯕ ꯉꯁꯥꯏꯒꯤ ꯗꯤꯄꯦꯟꯗꯦꯟꯁꯤꯗꯣ, ꯑꯩꯈꯣꯏꯒꯤ ꯀꯩꯅꯣꯅ, ꯑꯩꯈꯣꯏꯒꯤ ꯑꯣꯅꯔꯦꯕꯜ MPꯅ ꯍꯥꯏꯕꯤꯈꯤꯕ, ꯉꯁꯤ ꯑꯩꯈꯣꯏꯗ ꯇꯣꯉꯥꯟꯕ ꯑꯃ ꯑꯩꯈꯣꯏ ꯕ꯭ꯔꯤꯇꯤꯁꯇ ꯑꯩꯈꯣꯏ ꯃꯇꯦꯡ ꯀꯩꯅꯣ ꯇꯧꯗ꯭ꯔꯒꯗꯤ, ꯉꯁꯤ ꯑꯩꯈꯣꯏꯗ ꯏꯟꯗꯤꯌꯥꯗ ꯑꯩꯈꯣꯏ ꯀꯩꯅꯣ ꯇꯧꯗ꯭ꯔꯒꯗꯤ ꯑꯩꯈꯣꯏꯒꯤ ꯀꯩꯅꯣꯁꯦ ꯑꯩꯈꯣꯏ ꯍꯤꯡꯉꯔꯣꯏꯗ꯭ꯔꯥ ꯍꯥꯏꯒꯦ ꯈꯜꯂꯛꯄ ꯋꯥꯐꯝꯁꯦ꯫ It is the, ꯃꯁꯤ ꯀꯩꯅꯣ colonization of your own mindꯅꯦꯕ ꯁꯦ꯫ It's a leftover ꯍꯥꯏꯇꯥꯔꯦ, ꯕ꯭ꯔꯤꯇꯤꯁꯀꯤ ꯂꯦꯐ ꯑꯣꯚꯔ ꯏꯟꯗꯤꯌꯥ ꯒꯣꯔꯃꯦꯟꯁꯨ ꯑꯩꯈꯣꯏꯗ ꯑꯗꯨꯝ ꯊꯝꯃꯤꯑꯕ꯫ ꯁꯤꯒꯤ ꯍꯦꯡꯑꯣꯚꯔ ꯍꯥꯏꯒꯗ꯭ꯔꯥ, ꯁꯤꯒꯤ ꯑꯁꯣꯏꯕꯁꯦ ꯗꯤꯁꯀꯥꯔꯗ ꯇꯧꯁꯦꯕ꯫ Only then we'll wake up to face the challenges of Manipur. Leave aside, ꯉꯁꯤ ꯑꯩꯈꯣꯏ ꯅꯤꯡꯈꯥ ꯇꯝꯕꯒꯤ ꯋꯥꯔꯤꯁꯤ ꯑꯩ, it's a far too, ꯀꯔꯤ ꯍꯥꯏꯅꯤ, ꯑꯩꯈꯣꯏꯅ ꯑꯁꯥꯅꯤ ꯍꯥꯏꯇꯥꯔꯦ, ꯍꯣꯞꯅꯤ ꯍꯥꯏꯒꯗ꯭ꯔꯥ, ꯑꯩꯈꯣꯏ ꯄꯥꯏꯗ꯭ꯔꯤ ꯍꯥꯏꯇꯥꯔꯦ꯫ ꯑꯗꯣ ꯑꯗꯨ ꯄꯥꯏꯅꯕ ꯍꯣꯠꯅꯕꯗꯗꯤ a lot of things have to take place. ꯌꯥꯝꯅ ꯔꯦꯗꯤꯀꯦꯜ ꯑꯣꯏꯕ, ꯑꯩꯅ ꯍꯥꯏꯖꯒꯦ, ꯑꯩꯈꯣꯏꯒꯤ ꯃꯔꯨꯑꯣꯏꯅ ꯑꯩꯈꯣꯏꯒꯤ ꯇ꯭ꯔꯥꯏꯕꯦꯜ ꯏꯆꯤꯜ ꯏꯅꯥꯎꯁꯤꯡꯒꯤꯗꯤ ꯂꯤꯁꯇꯦꯠ 36ꯅꯤ ꯇ꯭ꯔꯥꯏꯕꯁꯦ, ꯑꯗꯨꯒ 34 ꯂꯤꯁꯇꯦꯠ ꯇ꯭ꯔꯥꯏꯕꯁꯤꯡꯁꯤꯕꯨ ꯃꯣꯏꯒꯤꯗꯤ ꯒꯦꯔꯦꯟꯇꯤꯅꯤ꯫ ꯑꯗꯨꯒ ꯑꯩꯈꯣꯏꯒꯤ ꯃꯔꯨꯑꯣꯏꯅ ꯃꯩꯇꯩ ꯀꯝꯃ꯭ꯌꯨꯅꯤꯇꯤꯒꯤꯗꯤ what is the guarantee? Constitution ꯃꯈꯥꯗ what is your guarantee? ꯑꯩꯈꯣꯏꯕꯨꯗꯤ ꯑꯣꯟ ꯃꯦꯔꯤꯠꯇ ꯏꯟꯗꯤꯌꯥ, ꯑꯦꯟꯇꯥꯌꯔ ꯏꯟꯗꯤꯌꯥꯁꯤ ꯂꯧꯔꯛꯑꯦꯕ꯫ What about ꯑꯩꯈꯣꯏ ꯃꯥꯏ ꯀꯣꯝꯄꯤꯇꯤꯇꯤꯞ, ꯅꯣꯡꯃ ꯅꯣꯡꯃꯒꯤ ꯏꯟꯀ꯭ꯔꯤꯖꯤꯡ ꯀꯣꯝꯄꯤꯇꯤꯁꯟꯁꯤꯗ ꯑꯩꯈꯣꯏꯅ ꯊꯦꯡꯅꯗꯣꯏ ꯃꯌꯥꯝꯁꯦ with so little population꯫ ꯑꯩꯈꯣꯏ ꯂꯥꯈ 14, 15ꯁꯤꯅ ꯀꯔꯣꯔ ꯃꯌꯥꯝ ꯑꯃ, ꯀꯔꯣꯔ 40, 100, some 60, 40, 50 ꯀꯩꯅꯣꯁꯦ, ꯀꯔꯣꯔ ꯃꯌꯥꯝꯁꯦ ꯑꯩꯈꯣꯏ ꯕꯦꯇꯜ ꯑꯥꯎꯠ ꯇꯧꯕ ꯍꯥꯏꯁꯦ it's not easy꯫ ꯑꯩꯈꯣꯏꯁꯨ we also need protection ꯍꯥꯏꯕꯅꯦꯕ꯫ ꯀꯔꯝꯕ ꯄ꯭ꯔꯣꯇꯦꯛꯁꯟꯅꯣ ꯑꯗꯨꯗꯤ, let's think about it. STꯅ ꯑꯣꯏꯗꯣꯏꯔꯥ, ꯀꯔꯤꯅ ꯑꯣꯏꯗꯣꯏꯅꯣ? What is the guarantee? ꯉꯁꯤ ꯁꯦꯟꯁꯁ ꯇꯧꯕ ꯃꯇꯝꯗ ꯃꯅꯤꯄꯨꯔꯗ ꯇꯧꯗꯣꯏ ꯁꯦꯟꯁꯁ ꯃꯌꯥꯝꯁꯤ, ꯇꯧꯗꯣꯏ ꯃꯌꯥꯝꯁꯤꯁꯨ ꯀꯔꯤꯅꯣ? ꯏꯃꯤꯒ꯭ꯔꯦꯟꯠꯁ ꯃꯌꯥꯝ ꯑꯃ, ꯑꯩꯗꯤ ꯑꯁꯤꯁꯨ ꯍꯥꯏꯖꯔꯝꯒꯦꯕ꯫ ꯑꯩꯈꯣꯏꯒꯤ ꯃꯇꯝꯗ, while I was, ꯑꯩ ꯇꯔꯝꯗ MLA ꯑꯣꯏꯔꯤꯉꯩꯗ 1951 ꯕꯦꯁ ꯌꯔ ꯑꯣꯏꯌꯦꯕ꯫ ꯂꯣ ꯁꯦꯝꯃꯦꯕ꯫ ꯑꯩꯈꯣꯏꯅ ꯂꯣ ꯁꯦꯝꯃꯒ ꯑꯩꯈꯣꯏꯒꯤ Bengal Eastern Frontier Regulation 1873ꯁꯦ ꯑꯩꯈꯣꯏꯗꯗꯤ ꯍꯧꯖꯤꯛꯀꯤ ꯃꯇꯝꯁꯤꯒ ꯆꯥꯟꯅꯗꯦ꯫ ꯁꯤ ꯑꯦꯄ꯭ꯔꯣꯄ꯭ꯔꯤꯌꯦꯠ ꯑꯣꯏꯗꯦ, ꯃꯁꯤ ꯑꯩꯈꯣꯏꯅ ꯄꯥꯝꯃꯤꯁꯤꯒ ꯌꯥꯝ ꯆꯥꯟꯅꯗꯦꯅ ꯑꯩꯈꯣꯏ ꯂꯣ ꯁꯦꯝꯃꯦꯕ, ꯍꯥꯎꯁꯇ ꯄꯥꯁ ꯇꯧꯋꯦꯕ, ꯌꯨꯅꯦꯅꯤꯃꯁꯂꯤ꯫ ꯃꯗꯨꯗ ꯅꯥꯒꯥ ꯂꯣꯏ ꯌꯥꯎꯏ, ꯀꯨꯀꯤ ꯂꯣꯏ ꯌꯥꯎꯏ, ꯃꯣꯏꯒꯤ ꯂꯥꯏꯔꯤꯛ ꯍꯩꯕ ꯁ꯭ꯀꯣꯂꯔ ꯂꯣꯏ ꯌꯥꯎꯏ, MP ꯌꯥꯎꯏ, ꯑꯩꯈꯣꯏ ꯂꯣꯏ ꯌꯥꯎꯏ, ꯃꯩꯇꯩꯁꯨ꯫ ꯌꯨꯅꯦꯅꯤꯃꯁꯂꯤ 1951ꯗ ꯕꯦꯁ ꯌꯔ ꯑꯣꯏꯒꯗꯧꯅꯦꯅ ꯄꯥꯁ ꯇꯧꯈꯤꯕ ꯑꯗꯨꯝꯕ ꯂꯣ ꯑꯃ ꯁꯦꯝꯖꯤꯟ ꯇꯧꯕꯁꯦ ꯒꯣꯔꯃꯦꯟ ꯑꯣꯐ ꯏꯟꯗꯤꯌꯥꯅ ꯑꯦꯟꯀꯔꯦꯖ ꯇꯧꯗꯦꯕ꯫ ꯍꯥꯎꯁꯇ ꯄꯥꯁ ꯇꯧꯔꯒ ꯄ꯭ꯔꯁꯤꯗꯦꯟꯠ ꯑꯦꯁꯦꯟꯠꯀꯤꯗꯃꯛꯇ ꯑꯩꯈꯣꯏ ꯊꯥꯏꯌꯦꯕ꯫ It has been ꯇꯥꯁꯜꯂꯒ ꯗꯁꯕꯤꯟꯗ ꯅꯝꯁꯤꯟꯕ꯭ꯔꯥ, ꯑꯟꯗꯔ ꯗ ꯀꯥꯔꯄꯦꯠ ꯁ꯭ꯋꯤꯞ ꯇꯧꯔꯒ ꯊꯝꯈ꯭ꯔꯦꯕ꯫ ꯏꯟ ꯗ ꯃꯤꯟ ꯇꯥꯏꯝ ꯀꯃꯥꯏꯅ ꯇꯧꯒꯦꯗ, ꯖꯁ ꯇꯨ ꯇꯦꯛ ꯍꯥꯏꯇꯥꯔꯦ, ꯃꯗꯨꯒꯤ ꯑꯦꯗꯚꯥꯟꯇꯦꯖ ꯂꯧꯅꯕ ꯍꯣꯠꯅꯕꯗ, ꯅꯦꯛꯁ ꯇꯤꯝ, ꯅꯦꯛꯁ ꯂꯥꯛꯈꯤꯕ ꯒꯣꯔꯃꯦꯟꯗꯨꯅ ꯑꯩꯈꯣꯏꯒꯤ ꯍꯣꯝ ꯃꯤꯅꯤꯁꯇꯔꯒ ꯇꯥꯟꯅꯔꯒ ꯍꯧꯖꯤꯛꯀꯤ ꯀꯩꯅꯣꯁꯦ, ꯏꯟꯅꯔ ꯂꯥꯏꯟ ꯄꯔꯃꯤꯠꯁꯦ ꯑꯦꯛꯁꯇꯦꯟ ꯇꯧꯍꯜꯂꯦꯕ ꯃꯅꯤꯄꯨꯔ꯫ ꯑꯩꯈꯣꯏꯒꯤ ꯑꯁꯦꯡꯕ ꯂꯣꯗꯨꯅ ꯅꯝꯁꯤꯟ ꯊꯝꯈ꯭ꯔꯒ, ꯃꯅꯤꯄꯨꯔꯤꯁꯤꯡꯅ ꯂꯣ ꯁꯦꯝꯕ ꯌꯥꯗꯦ ꯀꯩ꯫ That is a picture. ꯉꯁꯤ ꯃꯩꯇꯩꯁꯤꯡꯅ, ꯇ꯭ꯔꯥꯏꯕꯦꯜꯁꯤꯡ ꯂꯩꯔꯤꯕ ꯏꯆꯤꯟ ꯏꯅꯥꯎꯁꯤꯡꯁꯤꯗ ꯍꯥꯎꯁꯁꯦ ꯌꯨꯅꯦꯅꯤꯃꯁ ꯗꯤꯁꯤꯖꯟ ꯂꯧꯕꯁꯦ ꯃꯣꯏꯅ ꯄꯥꯝꯗꯦ꯫ They don't welcome it because ꯃꯅꯤꯄꯨꯔꯤꯁꯤꯡꯅ ꯁꯦꯝꯒꯠꯂꯛꯄ, ꯃꯣꯏꯗ, ꯃꯣꯏ ꯃꯊꯛꯇ ꯁ꯭ꯄꯣꯔꯠꯁꯇ, ꯀꯜꯆꯔꯗ, ꯑꯦꯕ꯭ꯔꯤꯊꯤꯡ ꯇꯧꯕꯁꯦ, they don't want this. We want to be dominated. This is the Indian cultureꯅꯦꯕ ꯁꯦ꯫ ꯁꯦ ꯑꯩꯈꯣꯏ ꯐꯥꯏꯠ ꯇꯧꯕ ꯑꯃ ꯆꯪꯉꯦꯕ꯫ ꯑꯩꯅ ꯍꯥꯏꯅꯤꯡꯉꯤꯗꯤ, ꯑꯩꯅ ꯁꯤ ꯍꯥꯏꯂꯥꯏꯠ ꯇꯧꯔꯤꯁꯦ ꯀꯩꯒꯤꯅꯣ ꯍꯥꯏꯗ, ꯑꯗꯨꯗ ꯅꯝꯁꯤꯟꯈ꯭ꯔꯒ 2022ꯗ ꯃꯣꯏꯅ ꯑꯦꯃꯦꯟꯃꯦꯟ ꯇꯧꯋꯦꯕ꯫ ꯑꯗꯨ 1951ꯒꯤ ꯕꯦꯁ ꯌꯔꯒꯤ ꯑꯩꯈꯣꯏꯅ ꯗꯣꯀꯨꯃꯦꯟꯇꯦꯗꯂꯤ ꯏꯟꯗꯤꯌꯥꯒꯤ ꯁꯦꯟꯁꯁ ꯔꯤꯄꯣꯔꯠ ꯂꯩ, ꯚꯤꯂꯦꯖ ꯑꯣꯊꯣꯔꯤꯇꯤꯒꯤ ꯔꯦꯀꯣꯔꯠ ꯂꯩ, ꯑꯗꯒꯤ ꯑꯩꯈꯣꯏꯒꯤ ꯀꯩꯅꯣꯒꯤ, ꯑꯩꯈꯣꯏꯒꯤ ꯔꯦꯖꯤꯁꯇꯔ ꯑꯣꯐ ꯁꯤꯇꯤꯖꯟꯁꯀꯤ, ꯑꯗꯨꯒꯤ NRCꯒꯤ ꯀꯩꯅꯣ ꯂꯩ, ꯃꯗꯨꯗ ꯕꯦꯁ ꯇꯧꯔꯒ ꯇꯧꯒꯗꯕꯅꯦ꯫ ꯃꯇꯝꯗ ꯌꯥꯅꯈ꯭ꯔꯕ ꯄꯣꯠꯁꯦ, why they change it? By a cabinet decision by the BJPꯒꯤ extended government here in Manipur. ꯃꯗꯨ ꯑꯩꯈꯣꯏ ꯃꯅꯤꯄꯨꯔ, ꯑꯩꯈꯣꯏꯗ ꯀꯩꯒꯤꯅꯣ ꯑꯩꯅ ꯌꯥꯝ ꯁꯥꯎꯔꯤꯗꯤ? ꯑꯩꯅ ꯌꯥꯝ ꯌꯥꯅꯤꯡꯗꯦ꯫ ꯁꯥꯎꯕ ꯅꯠꯇꯦ, ꯑꯩꯅ ꯔꯤꯖꯟ ꯇꯧꯅꯤꯡꯉꯤꯗꯤ 1951ꯅ 61 with decadal growthꯁꯦ, ꯄꯣꯄꯨꯂꯦꯁꯟꯁꯦ, ꯗ ꯏꯟꯐ꯭ꯂꯛꯁꯁꯦ, ꯃꯣꯏ ꯑꯦꯅꯤꯋꯦ ꯕꯪꯒ꯭ꯂꯥꯗꯦꯁꯇꯩ ꯑꯣꯏꯕ ꯌꯥꯏ, ꯃ꯭ꯌꯥꯟꯃꯥꯔꯗꯩ ꯑꯣꯏꯕ ꯌꯥꯏ, ꯑꯦꯅꯤꯋꯦꯗꯩ ꯑꯣꯏꯕ ꯌꯥꯏ꯫ ꯁꯤꯁꯦ ꯑꯉꯛꯄ ꯄꯪꯅ ꯏꯟꯐ꯭ꯂꯛꯁ ꯇꯧꯋꯦꯕ ꯑꯩꯈꯣꯏ ꯃꯅꯤꯄꯨꯔꯗ꯫ That population influxꯇꯣ, demographic changeꯇꯨꯅ is going to affect the lives, existence of all the ꯑꯩꯈꯣꯏꯒꯤ ꯃꯔꯨꯑꯣꯏꯅ ꯏꯟꯗꯤꯖꯤꯅꯁ ꯄꯣꯄꯨꯂꯦꯁꯟꯁꯦ, ꯏꯟꯀ꯭ꯂꯨꯗꯤꯡ ꯅꯥꯒꯥꯁ, ꯑꯇꯣꯞꯄ ꯇ꯭ꯔꯥꯏꯕꯁ ꯑꯦꯟ ꯃꯩꯇꯩꯁꯦ ꯑꯩꯈꯣꯏꯒꯤ ꯁꯔꯚꯥꯏꯕꯦꯜꯗ ꯊ꯭ꯔꯦꯠ ꯇꯧꯋꯦꯕ꯫ ꯑꯗꯨ 1951 ꯊꯝꯈꯤꯕꯅꯤ꯫ ꯑꯗꯨ why did they change it? ꯀꯅꯥꯒꯨꯝꯕ ꯒ꯭ꯔꯨꯞ ꯑꯃ ꯑꯄꯤꯁ ꯇꯧꯅꯕ꯭ꯔꯥ, or is it the Government of India ꯑꯄꯤꯁ ꯇꯧꯅꯕ꯭ꯔꯥ ꯍꯥꯏꯕ ꯀꯣꯏꯁꯟꯁꯨ ꯂꯥꯛꯑꯦꯕ꯫ ꯑꯗꯨꯅ ꯉꯁꯤꯒꯤ ꯗꯦꯁ ꯄꯣꯂꯤꯇꯤꯁꯤꯌꯟꯁ ꯃꯌꯥꯝꯁꯦ, they need to change their attitude. ꯉꯝꯗ꯭ꯔꯒꯗꯤ ꯇꯣꯛꯊꯣꯛꯑꯣ꯫ ꯑꯩꯗꯤ ꯑꯗꯨꯋꯥꯏꯗ ꯊꯝꯅꯤꯡꯉꯦ, that the politicians of today, they must make grand sacrifices for the future of Manipur. ꯑꯗꯨꯋꯥꯏꯗ ꯉꯁꯥꯏꯒꯤ ꯑꯩꯅ ꯍꯥꯏꯔꯤ ꯃꯌꯥꯝꯁꯤ, it's all ꯃꯁꯤ ꯏꯟꯇꯔꯔꯤꯂꯦꯇꯦꯠ ꯑꯣꯏꯀꯣ꯫ ꯏꯟꯗꯤꯄꯦꯟꯗꯦꯟꯁ ꯑꯣꯏꯕ꯭ꯔꯥ ꯑꯣꯏꯗꯕ꯭ꯔꯥ ꯍꯥꯏꯁꯦ ꯑꯩꯅ, I think I have shown, expressed enough. I have expressed enough. ꯌꯥꯝꯕꯨꯡꯒꯤ ꯇꯦꯟꯇꯛꯅ ꯍꯥꯏꯔꯕꯗ ꯏꯟꯗꯤꯄꯦꯟꯗꯦꯟꯁ ꯍꯥꯏ ꯇꯥꯔꯒꯗꯤ ꯐ꯭ꯔꯤꯗꯝ ꯐ꯭ꯔꯣꯝ ꯃꯦꯖꯣꯔꯤꯇꯦꯔꯤꯌꯥꯅꯤꯖꯝꯒꯤ ꯄꯣꯠꯇꯨꯅꯤ꯫ ꯔꯦꯄ꯭ꯔꯖꯦꯟꯇꯦꯁꯟꯒꯤ ꯋꯥ ꯉꯥꯛꯇ ꯅꯠꯇꯦ ꯍꯥꯏꯕꯅꯤ꯫ ꯑꯗꯣ ꯌꯥꯝꯕꯨꯡ, ꯑꯩ ꯑꯥꯔꯊ ꯂꯩꯖꯩ, ꯈꯪꯖꯩ꯫ ꯄꯥꯕꯨꯡ ꯖꯣꯏꯒꯤ ꯑꯣꯏꯕ ꯉꯁꯥꯏꯒꯤ ꯁꯥꯡꯅ ꯗꯤꯁꯀꯁꯟꯁꯤ ꯂꯥꯛꯑꯦ꯫ ꯅꯤꯡꯇꯝꯕꯒꯤ ꯋꯥꯍꯟꯊꯣꯛꯁꯦ, ꯄꯥꯕꯨꯡꯒꯤ ꯑꯣꯏꯕ ꯔꯤꯐ꯭ꯂꯦꯛꯁꯟꯁ ꯍꯥꯏꯔꯤꯕ ꯑꯩꯈꯣꯏ ꯌꯥꯝꯕꯨꯡ, ꯄꯥꯕꯨꯡꯁꯤꯡꯅ ꯍꯥꯏꯕꯗ ꯌꯥꯝꯕꯨꯡ, ꯑꯣꯖꯥ ꯑꯩ ꯄꯥꯕꯨꯡꯒꯤ ꯀꯩꯅꯣ ꯑꯣꯏꯕ ꯇꯧꯋꯦ꯫ ꯋꯥꯈꯜ꯫ ꯑꯩꯗꯤ ꯈꯤꯇꯪꯗ ꯍꯥꯏꯕꯅꯤ, ꯑꯗꯨ ꯑꯩꯗꯤ ꯌꯥꯝ ꯁꯥꯡ ꯉꯥꯡꯒꯜꯂꯦ꯫ ꯑꯗꯨꯒ ꯑꯩꯅ ꯄꯥꯝꯃꯤꯕ ꯂꯥꯏꯟꯁꯦ ꯑꯃ ꯉꯥꯡꯉꯗꯤ ꯅꯣꯡꯃꯒꯨꯝꯕ ꯆꯪꯅꯤ꯫ ꯑꯗꯨꯕꯨ ꯑꯩꯅ ꯄꯥꯝꯃꯤꯕ ꯂꯥꯏꯟ ꯑꯗꯨꯋꯥꯏꯗ ꯆꯠꯅꯕ ꯍꯣꯠꯅꯒꯦ꯫ ꯁꯣꯚꯔꯦꯟꯇꯤ ꯍꯥꯏꯅ ꯍꯥꯏꯔꯤꯁꯦ, ꯑꯩꯈꯣꯏꯅ sovereign country, sovereign country, is India is sovereign country in true meaning? Yes. In true sense, because Indian economyꯗ IMFꯅ detect ꯇꯧꯋꯤꯅ, ꯇꯧꯗ꯭ꯔꯥ? Sovereignty means arrangement without interference from other country. ꯉꯁꯤꯅ ꯗꯣꯅꯥꯜꯗ ꯇ꯭ꯔꯝꯞꯀꯤ ꯄꯣꯠꯇꯨ No, no. ꯂꯁꯤꯜꯂꯛꯑꯦ꯫ ꯑꯗꯨꯅ, while Manipur was an independent state, it was not really sovereign state because British Reserve ꯂꯩꯕꯗꯨꯗꯤ, there was a British Reserve. ꯁꯤꯅꯤ꯫ ꯑꯗꯨꯅ ꯁꯣꯚꯔꯦꯟꯇꯤꯒꯤ ꯀꯣꯏꯁꯟꯁꯦ ꯑꯗꯨꯋꯥꯏꯗ ꯌꯥꯝꯅ, ꯌꯥꯝ ꯇꯦꯛꯅꯤꯀꯦꯜ ꯑꯣꯏꯕ ꯑꯗꯨꯒꯤ ꯄꯣꯠꯇꯨ ꯑꯗꯣꯝꯗ ꯑꯩ ꯆꯠꯂꯣꯏ꯫ ꯍꯥꯏꯕꯗꯤ ꯑꯩꯈꯣꯏ never sovereign in true sense sovereign ꯑꯣꯏꯗꯦ ꯍꯥꯏꯕꯅꯦꯕ꯫ Even sovereign, ꯑꯩ ꯍꯥꯏꯔꯤꯁꯤꯅꯤ, even India, is India sovereign country in the true sense of political term? No. ꯑꯗꯨꯅ ꯑꯩꯅ ꯉꯁꯥꯏ ꯑꯩꯅ ꯏꯍꯥꯟ ꯍꯥꯟꯕꯗ ꯍꯥꯏꯖꯈ꯭ꯔꯦ, ꯑꯩꯈꯣꯏ ꯏꯟꯗꯤꯌꯥꯟ ꯅꯦꯁꯅꯦꯜ ꯐ꯭ꯂꯦꯒꯅ ꯄꯤꯔꯤꯕꯁꯤ ꯑꯩꯈꯣꯏꯒꯤ ꯏꯝꯄꯦꯔꯤꯌꯦꯂꯤꯖꯝ, ꯏꯝꯄꯥꯌꯔ ꯑꯦꯟ ꯏꯝꯄꯦꯔꯤꯌꯦꯂꯤꯖꯝ ꯁꯥꯒꯠꯅꯕ ꯅꯠꯇꯦ꯫ ꯃꯁꯤꯅ ꯄꯤꯔꯤꯕꯗꯤ ꯃꯅꯤꯡꯇꯝꯕ ꯂꯩꯕꯥꯛ ꯃꯌꯥꯝꯒꯤ ꯅꯤꯡꯇꯝꯕ ꯉꯥꯛꯄꯤꯕ, ꯅꯤꯡꯇꯝꯕ ꯂꯩꯕꯥꯛ ꯃꯌꯥꯝ ꯑꯃ ꯃꯅꯤꯡꯇꯝꯕ ꯄꯤꯅꯕ ꯑꯗꯨꯒꯤ ꯄꯥꯏꯔꯤꯕ ꯐꯤꯔꯥꯜꯅꯤ, ꯃꯗꯨꯒꯤ ꯖꯋꯥꯟꯁꯤꯡꯅ ꯁꯤꯔꯤꯕꯅꯤ꯫ ꯑꯗꯨ ꯁꯤ ꯑꯩꯈꯣꯏꯒꯤ ꯚꯥꯔꯠꯀꯤ ꯀꯣꯟꯁꯇꯤꯇ꯭ꯌꯨꯌꯦꯟꯠ ꯑꯦꯁꯦꯝꯕ꯭ꯂꯤꯗ, ꯀꯣꯟꯁꯇꯤꯇ꯭ꯌꯨꯌꯦꯟꯠ ꯑꯦꯁꯦꯝꯕ꯭ꯂꯤꯒꯤ ꯃꯇꯝꯗꯨꯒꯤ ꯐꯥꯎꯟꯗꯤꯡ ꯐꯥꯗꯔꯁꯤꯡꯅ ꯍꯥꯏꯈ꯭ꯔꯕ ꯋꯥꯅꯦ꯫ ꯉꯁꯥꯏ ꯀꯩꯅꯣꯅ, ꯑꯩꯈꯣꯏꯒꯤ ꯀꯩꯅꯣꯅ, ꯃꯦꯒꯦꯟꯅ ꯍꯥꯏꯈ꯭ꯔꯦ꯫ ꯑꯗꯨ ꯏꯟꯗꯤꯌꯥꯁꯤ ꯅꯝꯅ, ꯑꯩꯈꯣꯏ ꯃꯅꯤꯄꯨꯔꯁꯤ ꯅꯝ ꯂꯧꯁꯤꯟꯈꯤꯑꯅ꯫ What was promised in the Constituent Assembly? What was doing by the, ꯑꯗꯨꯅꯤ ꯍꯪꯉꯤꯕꯗꯤ꯫ It is the question. ꯚꯥꯔꯠꯀꯤ ꯀꯣꯟꯁꯇꯤꯇ꯭ꯌꯨꯌꯦꯟꯠ ꯑꯦꯁꯦꯝꯕ꯭ꯂꯤꯗ ꯅꯣꯏꯅ ꯉꯥꯡꯉꯤꯕꯗꯨꯒ ꯅꯣꯏꯅ ꯇꯧꯔꯤꯗꯨꯒꯅꯦꯕ ꯑꯩꯅ ꯍꯪꯉꯤꯕ ꯀ꯭ꯋꯦꯁꯆꯟꯗꯤ꯫ ꯑꯩꯗꯤ ꯊꯣꯠꯇꯨꯒ ꯑꯦꯛꯁꯟꯗꯨꯒ ꯒꯦꯞꯇꯨ ꯂꯩꯔꯦ꯫ What it was promised in the Constituent Assembly, what it was doing in the ꯃꯅꯤꯄꯨꯔꯗ ꯀꯔꯤ ꯇꯧꯔꯤꯕ? ꯅꯝꯕꯔ 1꯫ ꯁ꯭ꯋꯥꯏꯗ ꯑꯩꯈꯣꯏꯅ ꯃꯅꯤꯄꯨꯔꯅ ꯚꯥꯔꯠꯇ ꯌꯥꯎꯕ ꯁꯤ ꯆꯨꯝꯕ꯭ꯔꯥ ꯆꯨꯝꯗꯕ꯭ꯔꯥ? ꯑꯃ, ꯃꯗ ꯌꯥꯎꯔꯤꯕꯒꯤ ꯄ꯭ꯔꯣꯁꯤꯗ꯭ꯌꯨꯔꯗꯨ, is it legal or constitutional? ꯃꯗꯨꯒꯤ question of legality and the constitutionalityꯗꯨꯗꯤ ꯑꯩ, I don't like to discuss it. It will be separated. Yes. And what I would like to discuss, ꯑꯩꯈꯣꯏ ꯉꯁꯥꯏꯒꯤ ꯌꯥꯎꯈ꯭ꯔꯦ꯫ ꯌꯥꯎꯕꯁꯤꯗ ꯑꯩꯈꯣꯏꯅ ꯌꯥꯎꯔꯒ ꯃꯅꯤꯄꯨꯔꯒꯤ ꯅꯤꯡꯇꯝꯕ ꯍꯥꯏꯗꯅ ꯍꯥꯏꯔꯤꯁꯦ, ꯃꯅꯤꯄꯨꯔ ꯏꯟꯗꯤꯌꯥꯟ ꯏꯟꯗꯤꯄꯦꯟꯗꯦꯟ ꯑꯦꯛ ꯑꯥꯗ ꯕ꯭ꯔꯤꯇꯤꯁ ꯄꯥꯔꯂꯤꯌꯥꯃꯦꯟꯠꯇ ꯄꯥꯁ ꯇꯧꯈꯤꯕ ꯍꯥꯏꯈ꯭ꯔꯦ꯫ ꯑꯩꯈꯣꯏꯒꯤ ꯗꯣꯃꯤꯅꯤꯌꯟ ꯑꯅꯤ ꯈꯥꯏꯗꯣꯛꯈ꯭ꯔꯦ꯫ ꯗꯣꯃꯤꯅꯤꯌꯟꯁꯤ ꯑꯩꯈꯣꯏꯒꯤ ꯁꯥꯍꯦꯕꯀꯤ ꯗꯣꯃꯤꯅꯤꯌꯟ, ꯕ꯭ꯔꯤꯇꯤꯁ ꯗꯣꯃꯤꯅꯤꯌꯟꯗꯒꯤ ꯑꯅꯤ ꯈꯥꯏꯈ꯭ꯔꯦ, ꯏꯟꯗꯤꯌꯥ, ꯄꯥꯀꯤꯁꯇꯥꯟ, ꯑꯗꯒꯤ ꯃꯗꯩꯗ ꯂꯩꯕ ꯑꯩꯈꯣꯏꯒꯤ, ꯀꯔꯤ ꯍꯥꯏꯅꯤ, ꯅꯦꯇꯤꯚ ꯁ꯭ꯇꯦꯠ, ꯄ꯭ꯔꯤꯟꯁꯂꯤ ꯁ꯭ꯇꯦꯠꯁꯤꯡꯗꯨ ꯃꯅꯤꯡ ꯇꯝꯕ ꯂꯩꯕ ꯌꯥꯅꯤ, ꯑꯅꯤ ꯃꯅꯨꯡꯗ ꯑꯃ ꯌꯥꯎ ꯍꯥꯏꯁꯤ ꯑꯦꯛꯀꯤ ꯄ꯭ꯔꯣꯕꯤꯖꯟ ꯑꯗꯨꯝ ꯌꯥꯎꯖꯕ ꯄꯣꯠꯅꯤ꯫ ꯃꯗꯨꯗ ꯃꯅꯤꯄꯨꯔꯒꯤ ꯀ꯭ꯋꯦꯁꯆꯟꯗ ꯑꯩꯅ ꯂꯥꯛꯏꯕꯁꯤ, ꯏꯟꯗꯤꯌꯥꯟ ꯏꯟꯗꯤꯄꯦꯟꯗꯦꯟ ꯑꯦꯛ ꯂꯥꯛꯇ꯭ꯔꯤꯉꯩ 1946ꯇ, 1946ꯇ ꯑꯩꯈꯣꯏꯒꯤ ꯑꯣꯟꯅ ꯇꯩꯅ ꯄꯥꯏꯈ꯭ꯔꯦ꯫ ꯑꯩ ꯀꯥꯎꯒꯜꯂꯤ, ꯑꯗꯨꯅ ꯌꯥꯗꯦ꯫ ꯑꯗꯨꯅꯅꯤ꯫ ꯑꯗꯨꯅ 46ꯀꯤ 10 ꯃꯥꯔꯆꯇ ꯃꯍꯥꯔꯥꯖꯅ ꯃꯇꯝꯗꯨꯒꯤ ꯅꯤꯡꯊꯧꯅ ꯑꯣꯔꯗꯔ ꯑꯃ ꯇꯧꯏ꯫ ꯃꯥꯅ ꯃꯅꯤꯄꯨꯔ ꯀꯣꯟꯁꯇꯤꯇ꯭ꯌꯨꯁꯟ ꯑꯩꯈꯣꯏꯒꯤ ꯁꯦꯝꯅꯅꯕꯒꯤ ꯃꯥꯅ 10 ꯃꯥꯔꯆꯇ꯫ ꯑꯗ 10 ꯃꯥꯔꯆ ꯍꯥꯏꯁꯤꯗꯤ 1946ꯀꯤ 10 ꯃꯥꯔꯆ ꯍꯥꯏꯁꯤꯗꯤ ꯀꯔꯤ? 10 ꯃꯥꯔꯆ ꯍꯥꯏꯁꯤꯗꯤ ꯌꯥꯝ ꯉꯜꯂꯤꯑꯕ꯫ ꯑꯗꯨꯋꯥꯏꯗ ꯃꯥꯅ ꯑꯣꯔꯗꯔ ꯑꯃ ꯇꯧꯕꯗꯒꯤ ꯑꯩꯈꯣꯏꯒꯤ ꯃꯤꯇꯤꯡ ꯑꯃꯗ 29 ꯃꯥꯔꯆ 1947ꯗ ꯁꯕ ꯀꯃꯤꯇꯤ ꯑꯃ ꯁꯦꯝꯃꯦ꯫ ꯃꯗꯨꯒꯤ ꯁꯕ ꯀꯃꯤꯇꯤꯗꯣ ꯃꯗꯨꯅ ꯗ ꯀꯣꯟꯁꯇꯤꯇ꯭ꯌꯨꯁꯟ ꯑꯩꯈꯣꯏ ꯗ꯭ꯔꯥꯐꯇꯤꯡ ꯀꯃꯤꯇꯤ, ꯑꯃꯅ Hill Local Area Government Regulation Sub Committee ꯍꯥꯏꯗꯨꯅ ꯀꯃꯤꯇꯤ ꯑꯅꯤ ꯁꯦꯝꯃꯦ꯫ ꯀꯃꯤꯇꯤ ꯑꯅꯤꯁꯤꯅ ꯔꯤꯄꯣꯔꯠ ꯄꯤꯔꯕ ꯃꯇꯨꯡꯗꯒꯤ ꯖꯨꯂꯥꯏ 1947ꯗꯗꯤ ꯍꯥꯏꯔꯤꯁꯤ ꯖꯨꯂꯥꯏ 1947ꯗꯗꯤ ꯏꯟꯗꯤꯌꯥꯟ ꯏꯟꯗꯤꯄꯦꯟꯗꯦꯟ ꯑꯦꯛꯀ ꯂꯥꯛꯇ꯭ꯔꯤꯑꯕ꯫ ꯃꯁꯤꯗ with the sanction of the Government of India, ꯃꯁꯤ ꯑꯥꯗꯒꯤ ꯒꯚꯔꯟꯃꯦꯟ ꯑꯣꯐ ꯏꯟꯗꯤꯌꯥꯒꯤ ꯁꯦꯡꯁꯟ ꯌꯥꯎꯔꯒ ꯃꯅꯤꯄꯨꯔ ꯀꯣꯟꯁꯇꯤꯇ꯭ꯌꯨꯁꯟ ꯑꯦꯛ ꯍꯥꯏꯁꯤ ꯁꯦꯝꯅ ꯄꯥꯁ ꯇꯧꯈ꯭ꯔꯕꯅꯦ꯫ ꯑꯗꯨ ꯑꯣꯏꯔꯒꯗꯤ ꯑꯩꯅ ꯍꯥꯏꯖꯅꯤꯡꯉꯤꯅ, 14ꯁꯤ ꯑꯩꯈꯣꯏꯅ ꯏꯟꯗꯤꯄꯦꯟꯗꯦꯟ ꯗꯦꯅꯦ ꯍꯥꯏꯅ ꯂꯧꯕꯗ ꯀꯩꯁꯨ ꯀꯥꯏꯗꯕ꯭ꯔꯥ? ꯁꯤꯒꯤ ꯋꯥꯅꯦꯕ꯫ ꯃꯔꯝꯗꯤ ꯑꯩꯈꯣꯏ ꯉꯁꯥꯏ ꯏꯕꯨꯡ ꯃꯦꯒꯦꯟꯅ ꯉꯁꯥꯏ ꯍꯥꯏꯈꯤꯗꯣ, ꯇ꯭ꯔꯥꯟꯁꯐꯔ ꯑꯣꯐ ꯄꯋꯥꯔꯁꯤ, ꯄꯦꯔꯥꯃꯥꯎꯟꯁꯤꯒꯤ ꯇ꯭ꯔꯥꯟꯁꯐꯔ ꯑꯣꯐ ꯄꯋꯥꯔꯁꯤ ꯂꯧꯀꯥꯟꯗꯗꯤ ꯂꯣꯏꯔꯦ꯫ ꯑꯗꯨ ꯑꯣꯏꯔꯒꯗꯤ ꯇ꯭ꯔꯥꯟꯁꯐꯔ ꯑꯣꯐ ꯄꯋꯥꯔ ꯀꯩꯅꯣ ꯇꯧꯔꯤꯁꯤꯗꯤ ꯑꯩꯈꯣꯏꯒꯤ 14ꯗ ꯇꯧꯋꯦ꯫ ꯑꯗꯨꯒ ꯉꯁꯥꯏꯒꯤ ꯃꯇꯝꯗꯨꯗ ꯑꯩꯈꯣꯏꯒꯤ ꯀꯥꯡꯂꯨꯞ ꯑꯅꯤꯈꯛ, ꯑꯩ ꯅꯤꯡꯁꯤꯡꯕ ꯊꯣꯛꯇ꯭ꯔꯦ, ꯀꯥꯡꯂꯨꯞ ꯑꯅꯤꯅ, ꯑꯩꯁꯨ ꯃꯁꯤ ꯗꯤꯇꯦꯜꯗꯣ ꯑꯩ ꯄꯥꯔꯛꯇ꯭ꯔꯦ꯫ ꯃꯗꯩꯗ ꯑꯩꯈꯣꯏꯒꯤ ꯀꯥꯡꯕꯨ ꯑꯃꯅ ꯏꯟꯗꯤꯌꯥꯟ ꯅꯦꯁꯅꯦꯜ ꯐ꯭ꯂꯦꯒ ꯌꯦꯛꯄ ꯑꯩꯈꯣꯏꯒꯤ ꯐꯤꯔꯥꯟꯁꯤ ꯆꯤꯡꯈꯠꯂꯤ꯫ ꯀꯥꯡꯕꯨ ꯑꯃꯅ ꯄꯥꯈꯪꯕ ꯌꯦꯛꯄ ꯐꯤꯔꯥꯟ ꯆꯤꯡꯈꯠꯂꯤ꯫ ꯁꯤꯅꯦꯕ꯫ ꯄꯥꯈꯪꯕ ꯌꯦꯛꯄ ꯐꯤꯔꯥꯟ ꯆꯤꯡꯈꯕ ꯑꯃ, ꯑꯗꯒꯤ ꯀꯩꯅꯣ, ꯑꯩꯈꯣꯏꯒꯤ, ꯀꯔꯤ ꯍꯥꯏꯅꯤ, ꯑꯁꯣꯛ ꯃꯔꯀꯥ ꯌꯦꯛꯄ ꯐꯤꯔꯥꯟ ꯆꯤꯡꯈꯠꯄ ꯑꯃ꯫ ꯑꯩꯅ ꯁꯨꯝ ꯀꯩꯅꯣ ꯇꯧꯕꯗ, ꯑꯩꯈꯣꯏꯒꯤ, ꯀꯔꯤ, ꯁꯍꯤꯗ ꯃꯤꯅꯔ ꯍꯥꯏꯅ ꯑꯩꯈꯣꯏ ꯂꯩꯔꯤꯁꯦ, ꯁꯍꯤꯗ ꯃꯤꯅꯔꯁꯤ ꯑꯩꯈꯣꯏ 1972ꯗ ꯃꯅꯤꯄꯨꯔꯅ ꯁ꯭ꯇꯦꯠ ꯑꯣꯏꯔꯀꯥꯟꯗ ꯑꯩꯈꯣꯏ ꯁ꯭ꯇꯦꯠꯀꯤ ꯑꯦꯜꯕꯝ ꯂꯩꯕ ꯇꯥꯏ꯫ ꯑꯦꯜꯕꯝꯁꯤꯗ ꯈꯠꯅꯕꯅꯦꯕ꯫ ꯑꯦꯜꯕꯝꯁꯤꯗ ꯀꯪꯂꯥ ꯁꯥꯁꯤ ꯃꯆꯤ ꯑꯅꯤꯒ ꯄꯥꯅꯤ, ꯑꯃ ꯄꯥꯅꯤ ꯇꯧ ꯂꯩꯕꯅꯦꯕ꯫ ꯀꯪꯂꯥ ꯁꯥꯁꯤꯅ ꯃꯆꯤ ꯑꯅꯤꯒ ꯑꯃꯒꯗ ꯑꯗꯨꯝ ꯈꯠꯅꯔꯝꯃꯗꯤ, ꯇꯤꯀꯦꯟꯗ꯭ꯔꯖꯤꯠꯀꯤ, ꯑꯩꯈꯣꯏꯒꯤ ꯊꯪꯒꯥꯜ ꯖꯦꯅꯔꯦꯜꯒꯤ ꯄꯦꯇ꯭ꯔꯤꯌꯣꯠ ꯗꯦꯒꯤ ꯃꯊꯛꯇ ꯂꯩꯔꯤꯕ ꯑꯩꯈꯣꯏꯒꯤ ꯀꯩꯅꯣꯁꯦ, ꯑꯁꯦ ꯑꯁꯣꯛ ꯃꯔꯀꯥ ꯌꯦꯛꯑꯝꯒꯅꯦꯕ꯫ ꯑꯩꯅ ꯁꯨꯝ ꯈꯟꯕꯗ ꯑꯁꯤ ꯅꯠꯇꯅ ꯑꯇꯩꯗꯤ ꯑꯝꯇ ꯂꯩꯔꯝꯃꯣꯏ, ꯑꯇꯩꯗꯤ ꯑꯁꯣꯛ ꯃꯔꯀꯥ ꯂꯣꯏ ꯌꯦꯛꯑꯝꯅꯤ꯫ ꯑꯗꯨ at that time, I happen to be deputy speaker. ꯑꯗ ꯆꯟꯗꯅꯤꯁꯤꯅ ꯑꯃꯦꯔꯤꯀꯥꯗ ꯁꯥꯡꯅ ꯀꯩꯅꯣꯒꯤ, ꯀꯃꯟꯋꯦꯜꯊ ꯄꯥꯔꯂꯤꯌꯥꯃꯦꯟꯇꯔꯤ ꯑꯦꯁꯣꯁꯤꯌꯦꯁꯟꯒꯤ ꯇ꯭ꯔꯦꯅꯤꯡ ꯆꯠꯈ꯭ꯔꯤꯉꯩꯗ ꯐꯥꯏꯜ ꯂꯧꯊꯣꯛꯑꯒ ꯑꯩꯅ ꯂꯣꯛ ꯂꯥꯎꯊꯣꯛꯆꯟꯕꯅꯦꯕ꯫ ꯑꯩ ꯅꯝꯐꯨꯗ ꯍꯦꯛꯇ ꯀꯪꯂꯥꯗ ꯑꯦꯁꯦꯝꯕ꯭ꯂꯤꯒꯤ ꯃꯃꯥꯏꯗ ꯊꯥꯡꯒꯠꯂꯤꯕ ꯇꯔꯨꯛꯁꯦ, ꯑꯗꯩ ꯕꯥꯃꯣꯟ ꯑꯃ ꯅꯦꯛꯑꯒ ꯑꯦꯁꯣꯗꯨꯒ ꯇꯧꯔꯒ ꯂꯨꯄꯥ 1,100 100 ꯄꯤꯔꯒ ꯋꯤꯗꯤꯟ ꯑꯦ ꯋꯤꯛ ꯂꯣꯏꯔꯒ ꯊꯣꯛ ꯊꯥꯡꯒꯠꯄꯅꯦꯕ꯫ ꯑꯗꯒꯤ ꯀꯣꯔꯠꯀꯤ ꯀꯦꯁꯁꯨ ꯑꯗꯨꯝ ꯑꯦꯁꯦꯝꯕ꯭ꯂꯤꯗ ꯇꯧꯔꯝꯃꯤꯅ ꯅꯝꯊꯔꯒ ꯑꯗꯨ ꯂꯩꯍꯧꯔꯤꯕꯅꯦꯕ꯫ ꯑꯗꯨꯅ ꯑꯩꯉꯣꯟꯗꯗꯤ ꯑꯩꯈꯣꯏꯅ ꯏꯟꯗꯤꯄꯦꯟꯗꯦꯟ, ꯍꯣꯏ, ꯚꯥꯔꯠ ꯁꯔꯀꯥꯔꯅ ꯑꯩꯈꯣꯏꯒꯤ 15 ꯑꯥꯒꯁ ꯏꯟꯗꯤꯄꯦꯟꯗꯦꯟ ꯗꯦ ꯍꯥꯏꯅ ꯑꯣꯕꯖꯥꯔꯕ ꯇꯧꯖꯕꯗꯣ, that is different thing. ꯑꯩꯈꯣꯏꯅ ꯑꯩꯈꯣꯏꯒꯤ ꯏꯔꯝꯗꯝꯁꯦ ꯃꯁꯤ 14 ꯑꯥꯒꯁꯇꯗꯤ ꯏꯟꯗꯤꯄꯦꯟꯗꯦꯟ ꯑꯣꯏꯔꯦ ꯍꯥꯏꯅ ꯍꯥꯏꯔꯤꯁꯦ, ꯁꯤꯗꯩꯗ ꯀꯔꯤ ꯑꯀꯥꯏꯕ ꯂꯩꯒꯦꯕ? ꯃꯗꯨ ꯑꯩꯈꯣꯏꯅ ꯑꯣꯕꯖꯥꯔꯕ ꯇꯧꯕꯗ ꯀꯔꯤ ꯑꯔꯥꯟꯕ ꯂꯩꯕꯒꯦꯕ? ꯑꯩꯈꯣꯏꯅ ꯃꯅꯤꯄꯨꯔꯁꯤ 14 ꯑꯥꯒꯁꯇ ꯏꯟꯗꯤꯄꯦꯟꯗꯦꯟ ꯑꯣꯏ ꯍꯥꯏꯗꯅ ꯑꯣꯕꯖꯥꯔꯕ ꯇꯧꯕꯁꯦ, it is not crime. ꯃꯗꯨ ꯀ꯭ꯔꯥꯏꯝꯂꯣ, ꯐꯥꯕ ꯌꯥꯕ ꯋꯥꯔꯣ? ꯑꯗꯨꯅ ꯑꯩ ꯃꯁꯤꯃ ꯊꯝꯖꯒꯦ꯫ ꯑꯗꯒꯤ ꯃꯊꯪꯗ ꯍꯧꯖꯤꯛ ꯂꯥꯛꯀꯗꯧꯔꯤꯕꯅ, ꯑꯗꯨ ꯑꯣꯏꯔꯒꯗꯤ ꯑꯩꯈꯣꯏꯅ ꯈꯪꯈ꯭ꯔꯦ, ꯀꯣꯟꯁꯇꯤꯇ꯭ꯌꯨꯁꯟ ꯑꯦꯁꯦꯝꯕ꯭ꯂꯤꯗ ꯑꯩꯈꯣꯏꯒꯤ ꯉꯁꯥꯏ ꯕꯦꯒꯦꯟꯅ, ꯏꯕꯨꯡꯉꯣ ꯕꯦꯒꯦꯟꯅ ꯍꯥꯏꯈꯤꯕ, ꯑꯩꯈꯣꯏꯅ ꯀꯔꯝ ꯍꯥꯏꯅ ꯀꯣꯟꯁꯇꯤꯇ꯭ꯌꯨꯁꯟ, ꯑꯩꯈꯣꯏꯒꯤ ꯄꯣꯂꯤꯇꯤꯀꯦꯜ ꯗꯤꯕꯂꯞꯃꯦꯟꯁꯦ ꯀꯔꯝꯍꯥꯏꯅ ꯇꯧꯏ? ꯑꯩꯈꯣꯏ ꯚꯥꯔꯠꯇ ꯌꯥꯎꯈ꯭ꯔꯦ꯫ ꯚꯥꯔꯠꯇ ꯌꯥꯎꯈ꯭ꯔꯀꯥꯟꯗ ꯏꯍꯥꯟ ꯍꯥꯟꯕꯗ ꯉꯁꯥꯏꯒꯤ ꯃꯅꯤꯡ ꯇꯝꯕ ꯂꯩꯄꯥꯛ ꯑꯃ ꯑꯣꯏꯗꯨꯅ ꯁꯦꯂꯦꯕ꯭ꯔꯦꯠ ꯇꯧꯔꯤꯕ ꯑꯩꯈꯣꯏꯁꯤ ꯄꯥꯔꯁꯤ ꯁ꯭ꯇꯦꯠ ꯂꯥꯛꯈ꯭ꯔꯦ, ꯑꯗꯩꯗꯤ ꯇꯦꯔꯤꯇꯣꯔꯤꯌꯦꯜ ꯀꯥꯎꯟꯁꯤꯜ ꯂꯥꯛꯈ꯭ꯔꯦ, ꯇꯦꯔꯤꯇꯣꯔꯤꯌꯦꯜ ꯑꯦꯁꯦꯝꯕ꯭ꯂꯤ ꯂꯥꯛꯈ꯭ꯔꯦ꯫ ꯀꯣꯅꯨꯡꯗ ꯁ꯭ꯇꯦꯠ ꯄꯤꯔꯤꯁꯤ 1972ꯗ, ꯋꯥꯏꯜ ꯅꯥꯒꯥꯂꯦꯟꯗ ꯁ꯭ꯇꯦꯠꯁꯨ ꯂꯩꯇꯕ, ꯂꯝꯁꯨ ꯂꯩꯇꯕꯗꯨꯗ ꯁ꯭ꯇꯦꯠ ꯄꯤꯁꯜꯂꯒ ꯑꯩꯈꯣꯏꯒꯤꯅ ꯁ꯭ꯇꯦꯠ ꯄꯤꯈ꯭ꯔꯦ꯫ ꯁꯤ ꯋꯥꯟ ꯄꯥꯔꯠꯅꯤ꯫ ꯏꯟ ꯑꯗꯔ ꯁꯦꯟꯁ, ꯑꯩꯈꯣꯏ ꯏꯀꯅꯃꯤꯗ ꯑꯩꯈꯣꯏꯅ ꯚꯥꯔꯠ ꯕꯔꯁꯒꯤ ꯀꯣꯟꯁꯇꯤꯇ꯭ꯌꯨꯌꯦꯟꯠ ꯑꯦꯁꯦꯝꯕ꯭ꯂꯤꯗ ꯚꯥꯔꯠꯀꯤ ꯐꯥꯎꯟꯗꯤꯡ ꯐꯥꯗꯔꯁꯤꯡꯅ ꯔꯤꯚꯣꯂꯨꯁꯟ ꯑꯍꯨꯝꯈꯛ, ꯏꯟ ꯇꯔꯝꯁ ꯑꯣꯐ ꯔꯤꯚꯣꯂꯨꯁꯟ ꯑꯍꯨꯝꯅꯤ꯫ ꯄꯣꯂꯤꯇꯤꯀꯦꯜ ꯔꯤꯚꯣꯂꯨꯁꯟ, ꯁꯪꯕꯤꯙꯥꯟ ꯁꯦꯝꯕ ꯚꯥꯔꯠ ꯃꯅꯤꯡ ꯇꯝꯕ꯫ ꯑꯅꯤꯁꯨꯕꯗ ꯏꯀꯅꯃꯤꯛ ꯔꯤꯚꯣꯂꯨꯁꯟ, ꯃꯗꯨꯗꯤ ꯚꯥꯔꯠꯀꯤ ꯄ꯭ꯔꯖꯥ ꯄꯨꯝꯅꯃꯛ to clothe the naked masses, to wipe out every tear from every eyes, ꯁꯨꯃꯥꯏꯅ ꯏꯀꯅꯃꯤꯛ ꯔꯤꯚꯣꯂꯨꯁꯟ꯫ ꯑꯀꯣꯟꯕꯒꯤ ꯑꯩꯈꯣꯏꯒꯤ ꯄꯣꯂꯤꯇꯤꯀꯦꯜ ꯔꯤꯚꯣꯂꯨꯁꯟ, ꯁꯣꯁꯤꯌꯦꯜ ꯔꯤꯚꯣꯂꯨꯁꯟ, ꯏꯀꯅꯃꯤꯛ ꯔꯤꯚꯣꯂꯨꯁꯟꯗꯨꯗ ꯀꯔꯤ ꯍꯥꯏꯒꯦ ꯄꯟꯗꯤꯠ ꯅꯦꯍꯔꯨꯅ? ꯑꯩꯈꯣꯏꯅ ꯚꯥꯔꯠꯀꯤ ꯍꯧꯖꯤꯛ ꯂꯩꯔꯤꯕ ꯏꯀꯅꯃꯤꯒꯤ ꯁ꯭ꯇ꯭ꯔꯛꯆꯔꯁꯤꯗ ꯐꯟꯗꯥꯃꯦꯟꯇꯦꯜ ꯆꯦꯟꯖ ꯑꯃ ꯇꯧ ꯉꯝꯗ꯭ꯔꯕ, this paper constitution will be useless ꯍꯥꯏ꯫ ꯑꯩ ꯊꯦꯡꯅꯕꯤꯔꯝꯃꯅꯦ ꯈꯜꯂꯤꯀꯣ, ꯀꯩꯅꯣꯒꯤ ꯑꯥꯏꯚꯔ ꯖꯦꯅꯤꯡꯒꯤ Cornerstone of the Indian Constitution. This paper constitution will be useless. ꯑꯩꯈꯣꯏꯅ ꯚꯥꯔꯠꯀꯤ ꯂꯤꯗꯔ ꯑꯣꯏꯔꯤꯕ ꯑꯩꯈꯣꯏꯅ ꯑꯗꯨꯒꯨꯝꯕ ꯏꯀꯅꯃꯤ ꯑꯃ, ꯕꯦꯁꯤꯛ ꯆꯦꯟꯖ ꯑꯃ ꯆꯥꯎꯅ ꯄꯤꯕ ꯉꯝꯗ꯭ꯔꯒꯗꯤꯅꯦ, ꯁꯪꯕꯤꯙꯥꯟꯁꯦ ꯆꯠꯂꯑꯣꯏ, ꯂꯥꯜ ꯍꯧꯔꯛꯀꯅꯤ ꯍꯥꯏꯌꯦꯕ꯫ ꯍꯥꯏꯕꯗꯤ independence will not make sense. Yes. Economic independence ꯂꯩꯇ꯭ꯔꯒꯗꯤ꯫ ꯔꯤꯚꯣꯂꯨꯁꯟ, ꯚꯥꯏꯑꯣꯂꯦꯟ ꯔꯤꯚꯣꯂꯨꯁꯟ ꯍꯥꯏꯕꯅꯦꯕ꯫ ꯑꯩꯈꯣꯏꯅ ꯍꯧꯖꯤꯛꯀꯤ ꯍꯥꯏꯔꯤꯕ ꯁꯣꯁꯤꯌꯦꯜ ꯔꯤꯚꯣꯂꯨꯁꯟꯁꯦ ꯉꯝꯗ꯭ꯔꯕ, then there will violent revolution. ꯑꯗꯨꯅ ꯑꯩꯈꯣꯏ ꯃꯅꯤꯄꯨꯔꯗ ꯍꯧꯖꯤꯛ ꯂꯥꯟꯒ ꯍꯧꯔꯤꯁꯤꯗꯤ ꯉꯁꯥꯏꯒꯤ ꯀꯣꯟꯁꯇꯤꯇ꯭ꯌꯨꯁꯟꯒꯤ ꯗꯤꯕꯦꯠꯇ ꯍꯥꯏꯈꯤꯗꯣ, it is because of the ꯑꯩꯈꯣꯏꯒꯤ failure on the part of the central government ꯁꯤꯅꯦꯕ꯫ ꯑꯗꯨꯅ I will take one example. ꯑꯩ ꯌꯥꯝ ꯇꯦꯟꯕ ꯑꯃꯈꯛ ꯂꯧꯒꯦ꯫ ꯑꯩꯅ ꯑꯩꯈꯣꯏꯒꯤ ꯚꯥꯔꯠꯀꯤ ꯄ꯭ꯂꯥꯅꯤꯡ ꯀꯃꯤꯁꯟꯁꯤ 1950ꯗꯒꯤ ꯍꯧꯔꯦ꯫ 1950ꯗꯒꯤ ꯍꯧꯕꯁꯤꯅ ꯑꯩꯈꯣꯏꯒꯤ ꯆꯍꯤ 30ꯒ first plan, second plan, third plan, fourth plan, fifth plan, sixth plan and ad hoc plan. ꯆꯍꯤ 30ꯒ ꯑꯗꯨ ꯑꯣꯏꯔꯗꯤ 5, 6, 30, 33, 33 ꯌꯔꯁꯇ ꯚꯥꯔꯠꯀꯤ ꯑꯩꯈꯣꯏꯒꯤ ꯄꯨꯀꯩꯗꯒꯤ ꯑꯩꯈꯣꯏꯒꯤ ꯈꯪꯉꯝꯃꯅꯤ, ꯑꯩꯈꯣꯏꯒꯤ ꯕꯖꯦꯠꯀꯤ ꯄꯩꯁꯥ ꯄꯤꯕ ꯍꯥꯏꯁꯤ population subjected to state resourceꯅꯤ꯫ ꯑꯩꯈꯣꯏꯒꯤ ꯒꯗꯒꯤꯜ ꯐꯣꯔꯃꯨꯂꯥꯅꯦꯅ ꯑꯗꯨꯒꯤ ꯐꯣꯔꯃꯨꯂꯥꯗ ꯁꯦꯝꯗꯣꯛ ꯁꯦꯝꯖꯤꯟ ꯇꯧꯔꯒ ꯄꯤꯕꯅꯤ꯫ ꯑꯗꯨꯅ ꯑꯩꯈꯣꯏꯗ ꯆꯍꯤ 30ꯁꯦ ꯑꯩꯈꯣꯏꯅ MLAꯒ ꯑꯣꯏꯔꯤꯁꯤ ꯑꯩꯈꯣꯏ 74ꯗ ꯑꯣꯏꯔꯤꯃꯤ꯫ 74ꯒ ꯑꯣꯏꯔꯒ 84 ꯐꯥꯎꯕꯗ ꯑꯩꯈꯣꯏꯗ ꯄꯤꯔꯤꯕ ꯄꯩꯁꯥꯁꯦ ꯂꯨꯄꯥ ꯀꯔꯣꯔ 202ꯅꯦ꯫ Only this is the plan outlay of the central ꯑꯩꯈꯣꯏꯒꯤ ꯐꯟ ꯁꯤꯅꯦꯕ꯫ I will have the document. ꯃꯗꯨ ꯌꯥꯝ ꯗꯤꯇꯦꯜ ꯑꯣꯏꯔꯅꯦꯕ꯫ ꯁꯤꯅꯤ ꯑꯩꯈꯣꯏꯗ ꯂꯥꯛꯏꯁꯦ꯫ ꯅꯥꯎ ꯁꯤ ꯂꯩꯈ꯭ꯔꯦ꯫ ꯁꯤ ꯃꯇꯨꯡꯗ ꯂꯣꯏꯅꯃꯛ ꯇꯧꯔꯀꯥꯟꯗ what is going on now in the country? ꯑꯩ ꯁ꯭ꯋꯥꯏꯗ ꯂꯥꯛꯀꯦ꯫ ꯑꯩꯈꯣꯏ ꯀꯨꯀꯤꯒ ꯑꯩꯈꯣꯏꯒ ꯀꯥꯡꯂꯨꯞ ꯑꯅꯤꯒꯤ ꯏꯔꯥꯡ ꯂꯩꯈ꯭ꯔꯦ ꯃꯦꯒꯤ 3ꯗ꯫ ꯌꯦꯁ꯫ ꯄꯥꯕꯨꯡ, ꯑꯗꯨ ꯂꯥꯛꯆꯒꯦ꯫ ꯑꯗꯨꯒꯤ ꯉꯁꯥꯏꯒꯤ ꯃꯅꯤꯄꯨꯔꯒꯤ ꯂꯥꯁ 2 ꯏꯌꯥꯔꯒꯤ ꯂꯥꯛꯆꯒꯦ꯫ ꯑꯗꯨ ꯑꯩ ꯂꯥꯛꯆꯒꯦ ꯅꯦꯛꯁꯇ꯫ ꯑꯩꯅ ꯄꯥꯕꯨꯡ ꯁꯅꯥꯌꯥꯏꯃꯗ ꯑꯩꯅ ꯍꯥꯏꯅꯤꯡꯉꯤꯕ ꯀ꯭ꯋꯦꯁꯟꯁꯦ, ꯃꯊꯪ ꯄꯥꯕꯨꯡꯗ ꯑꯃꯨꯛ ꯂꯥꯛꯆꯒꯦ ꯀ꯭ꯋꯦꯁꯟꯁꯦ꯫ ꯁꯤꯒꯤ ꯀ꯭ꯋꯦꯁꯟꯁꯦ, ꯉꯁꯥꯏꯒꯤ ꯗꯤꯁꯀꯁꯟꯁꯤ ꯁꯦꯀꯦꯟ ꯄꯥꯔꯠꯁꯨ ꯑꯗꯨꯝ ꯈꯔ ꯇꯆ ꯇꯧꯔꯦ, ꯊꯔꯠꯁꯨ ꯑꯗꯨꯝ ꯇꯆ ꯇꯧꯔꯦ꯫ ꯑꯗꯨꯝ ꯑꯩ ꯀꯩꯁꯨ ꯀꯥꯏꯗꯕ꯭ꯔꯅ ꯈꯜꯂꯦ꯫ ꯑꯗꯨꯕꯨ ꯉꯁꯥꯏꯒꯤ ꯌꯥꯝꯕꯨꯡ ꯑꯥꯅꯟꯗꯁꯨ ꯉꯁꯥꯏꯒꯤ ꯀꯣꯂꯣꯅꯤꯌꯦꯂꯤꯖꯝꯒꯤ ꯄꯣꯠ ꯈꯔ ꯑꯥꯔꯊ ꯍꯟꯈ꯭ꯔꯦ꯫ ꯑꯩꯅ ꯉꯁꯥꯏꯒꯤ ꯄꯣꯂꯤꯇꯤꯀꯦꯜ ꯁꯥꯏꯀꯣꯂꯣꯖꯤꯁ ꯑꯥꯁꯤꯁ ꯅꯟꯗꯤꯒꯤ ꯑꯥꯔꯒꯨꯃꯦꯟ ꯑꯃ ꯍꯦꯛ ꯅꯤꯡꯁꯤꯡꯉꯤ꯫ "Colonialism is no more an external experience, but it's a more internal experience" ꯍꯥꯏꯕ ꯑꯃꯁꯨ ꯂꯩ꯫ ꯑꯗꯨꯅ ꯉꯁꯥꯏ continuity, colonialism does not end with the ꯕ꯭ꯔꯤꯇꯤꯁ ꯆꯠꯈ꯭ꯔ ꯃꯇꯨꯡꯗ ꯀꯣꯂꯣꯅꯤꯌꯦꯂꯤꯖꯝ ꯂꯣꯏꯗꯦ꯫ It continues to live with us. ꯌꯥꯝꯕꯨꯡꯅ ꯉꯁꯥꯏꯒꯤ ꯂꯣꯒꯤ ꯋꯥꯔꯤ ꯃꯌꯥꯝ ꯑꯃ ꯁꯥꯔꯦ, ꯑꯗꯨꯒ ꯅꯦꯆꯔ ꯑꯣꯐ ꯇ꯭ꯔꯤꯠꯃꯦꯟꯒꯤ ꯄꯣꯠ ꯃꯌꯥꯝ ꯂꯩ꯫ ꯌꯥꯝꯕꯨꯡ, ꯑꯩꯅ ꯄꯨꯁꯤꯟꯅꯤꯡꯉꯤꯁꯤꯅ ꯉꯁꯥꯏꯒꯤ ꯅꯦꯛꯁꯀꯤ ꯁꯦꯛꯁꯟꯁꯤꯗ ꯀꯣꯂꯣꯅꯤꯌꯦꯂꯤꯖꯝ, ꯄꯣꯁ ꯀꯣꯂꯣꯅꯤꯌꯦꯂꯤꯖꯝꯒꯤ ꯗꯤꯕꯦꯠ ꯃꯌꯥꯝ ꯑꯃ ꯇꯧꯔꯦ꯫ ꯑꯗꯨꯗꯤ ꯑꯃꯨꯛ ꯑꯩꯅ ꯁ꯭ꯄꯦꯁꯤꯐꯤꯀꯦꯂꯤ ꯂꯥꯛꯆꯅꯤꯡꯉꯤꯅ ꯗꯤꯀꯣꯂꯣꯅꯥꯏꯖꯦꯁꯟꯒꯤ ꯀꯣꯟꯁꯦꯞ ꯑꯃꯁꯨ ꯍꯧꯖꯤꯛ ꯀꯟꯅ ꯇꯧꯕ꯭ꯔꯥ ꯍꯥꯏꯅ ꯈꯜꯂꯤ꯫ What do you feel about decolonizationꯁꯤ? In other word, post colonialism ꯍꯥꯏꯕꯁꯤ ꯑꯩꯈꯣꯏꯗ ꯂꯥꯛꯑꯕ꯭ꯔꯥ? ꯉꯁꯥꯏꯒꯤ ꯗꯤꯁꯀꯁꯟꯁꯤ ꯃꯇꯨꯡ ꯏꯟꯅꯗꯤ ꯄꯣꯁ ꯀꯣꯂꯣꯅꯤꯌꯦꯂꯤꯖꯝꯁꯦ ꯂꯥꯛꯇ꯭ꯔꯤ ꯍꯥꯏꯕꯒꯤ ꯑꯥꯔꯊ ꯑꯃꯁꯨ ꯍꯟꯕꯗꯧꯅ ꯇꯧꯔꯦ꯫ ꯑꯗꯨꯗꯤ ꯄꯣꯁ ꯀꯣꯂꯣꯅꯤꯌꯦꯂꯤꯖꯝꯁꯤ ꯂꯥꯛꯅꯕꯗꯤ ꯗꯤꯀꯣꯂꯣꯅꯥꯏꯖꯦꯁꯟꯒꯤ ꯄꯣꯠ ꯑꯃ ꯍꯥꯏꯀꯣ꯫ ꯌꯥꯝꯕꯨꯡꯒꯤ ꯑꯇꯣꯞꯄ ꯏꯟꯇꯔꯚ꯭ꯌꯨꯁꯤꯡ ꯑꯩꯅ ꯇꯥꯖꯕ ꯃꯇꯝꯗ ꯌꯥꯝꯕꯨꯡꯅ ꯉꯁꯥꯏꯒꯤ ꯅꯦꯁꯅꯦꯜ ꯀꯣꯟꯇ꯭ꯔꯗꯤꯛꯁꯟꯒꯤ ꯋꯥꯔꯤ ꯑꯃ ꯁꯥꯏ꯫ We are still in that contradictions, ꯑꯩꯈꯣꯏꯒꯤ ꯀꯣꯂꯣꯅꯥꯏꯖ ꯑꯦꯟ ꯀꯣꯂꯣꯅꯥꯏꯖꯔꯒꯤ ꯀꯣꯟꯇ꯭ꯔꯗꯤꯛꯁꯟ high. But at the same time, ꯌꯥꯝꯕꯨꯡꯒꯤ ꯏꯟꯇꯔꯚ꯭ꯌꯨꯗ Meitei has failed to take responsibility, historical responsibility. Meitei has failed to save and, ꯀꯩ ꯍꯥꯏꯇꯥꯔꯦ, ꯄꯨꯟꯅ ꯆꯠꯃꯤꯟꯅꯕ, ꯑꯃꯒ ꯑꯃ ꯀꯣꯑꯦꯛꯖꯤꯁꯇꯦꯟ ꯇꯧꯕ, ꯑꯩꯈꯣꯏꯅ ꯑꯇꯣꯞꯄ ꯀꯥꯡꯂꯨꯞ ꯑꯃꯕꯨ ꯗꯣꯃꯤꯅꯦꯠ ꯇꯧꯔꯕꯒꯤ ꯋꯥ ꯅꯠꯇꯕ, ꯀꯃꯟ ꯚꯤꯖꯟ, ꯐ꯭ꯌꯨꯆꯔ ꯑꯃ, ꯀꯂꯦꯛꯇꯤꯞ ꯑꯣꯏꯕ ꯑꯦꯛꯖꯤꯁꯇꯦꯟꯁ ꯑꯃ, ꯍꯤꯁꯇꯣꯔꯤꯀꯦꯜ ꯔꯦꯁꯄꯣꯟꯁꯤꯕꯤꯂꯤꯇꯤ ꯑꯃ ꯂꯧꯕ ꯉꯝꯗꯕꯒꯤ ꯄꯣꯠ ꯑꯃꯁꯨ ꯂꯩꯔꯤ꯫ ꯑꯗꯨꯅ ꯌꯥꯝꯕꯨꯡ, ꯉꯁꯥꯏꯒꯤ ꯁꯤꯒꯤ ꯄꯣꯁ ꯀꯣꯂꯣꯅꯤꯌꯦꯜ ꯑꯦꯟ ꯗꯤꯀꯣꯂꯣꯅꯥꯏꯖꯦꯁꯟꯒꯤ ꯀꯣꯟꯁꯦꯞꯁꯤꯗ ꯂꯩꯔꯤꯕ 1949ꯒꯤ ꯃꯇꯨꯡꯗ ꯂꯥꯛꯏꯕ ꯑꯩꯈꯣꯏ ꯍꯤꯁꯇ꯭ꯔꯤꯁꯤ ꯌꯦꯡꯕ ꯇꯥꯔꯒꯗꯤ ꯗꯤꯀꯣꯂꯣꯅꯥꯏꯖꯦꯁꯟꯁꯤ ꯀꯔꯤ ꯃꯤꯟ ꯇꯧꯒꯅꯤ? ꯑꯗꯨꯒ ꯌꯥꯝꯕꯨꯡ ꯉꯁꯥꯏꯒꯤ ꯃꯩꯇꯩꯒꯤ ꯔꯦꯁꯄꯣꯟꯁꯤꯕꯤꯂꯤꯇꯤꯒꯤ ꯃꯇꯥꯡꯗ ꯈꯤꯇꯪ ꯔꯤꯐ꯭ꯂꯦꯛ ꯇꯧꯕꯤꯅꯤꯡꯉꯤ꯫ Thank you. ꯃꯔꯛꯁꯤꯗ ꯉꯁꯥꯏꯒꯤ 14 ꯑꯣꯒꯁꯀꯤ ꯏꯟꯗꯤꯄꯦꯟꯗꯦꯟꯁ ꯗꯦ ꯃꯇꯥꯡꯁꯦ ꯕ꯭ꯔꯤꯐꯂꯤ ꯋꯥꯍꯩ ꯑꯃ ꯑꯗꯨꯝ ꯄꯟꯅꯤꯡꯉꯦ꯫ ꯅꯨꯃꯤꯠꯁꯤ ꯃꯅꯤꯄꯨꯔꯒꯤ ꯅꯤꯡꯈꯥ ꯇꯝꯕꯁꯤ ꯕ꯭ꯔꯤꯇꯤꯁꯅ ꯍꯟꯖꯤꯜꯂꯝꯕ ꯅꯨꯃꯤꯠ꯫ ꯑꯗꯨ ꯃꯅꯤꯄꯨꯔꯒꯤ ꯏꯟꯗꯤꯄꯦꯟꯗꯦꯟꯁ ꯗꯦꯗꯤ ꯅꯠꯇꯦꯕ꯫ Manipur has been independent 14 ꯑꯒꯁꯇ ꯃꯅꯤꯄꯨꯔꯗ ꯍꯟꯖꯤꯜꯂꯝꯕꯅꯤ꯫ ꯌꯦꯁ꯫ ꯏꯟꯗꯤꯄꯦꯟꯗꯦꯟ ꯅꯠꯇꯦꯕ꯫ ꯃꯅꯤꯄꯨꯔ ꯏꯟꯗꯤꯄꯦꯟꯗꯦꯟꯁ ꯗꯦ ꯍꯥꯏꯅ ꯖꯦꯅꯔꯦꯂꯥꯏꯁ ꯇꯧꯕꯗꯤ ꯇꯧꯔꯣꯏꯗꯧꯅꯦꯕ꯫ ꯀ꯭ꯋꯥꯂꯤꯐꯥꯏ ꯇꯧꯕ ꯆꯪꯉꯦꯕ꯫ Right, right. ꯕ꯭ꯔꯤꯇꯤꯁꯅ ꯃꯅꯤꯄꯨꯔ ꯅꯤꯡꯈꯥ ꯇꯝ ꯍꯟꯖꯤꯜꯂꯝꯕ ꯅꯨꯃꯤꯠꯅꯦꯕ꯫ ꯃꯔꯝꯗꯤ ꯃꯁꯤ ꯃꯃꯥꯡꯗꯒꯤ ꯍꯧꯅ ꯃꯅꯤꯄꯨꯔꯗꯤ ꯆꯍꯤ ꯆꯥ ꯀꯌꯥ ꯃꯅꯤꯡ ꯃꯈꯥ ꯇꯝꯕ ꯂꯩꯄꯥꯛ ꯑꯣꯏꯅ ꯂꯥꯛꯈ꯭ꯔꯦꯕ꯫ In a long historical process, Manipur state has evolved. ꯃꯗꯨ ꯕ꯭ꯔꯤꯇꯤꯁꯅꯁꯨ ꯔꯤꯀꯛꯅꯥꯏꯖ ꯇꯧꯔꯝꯃꯤꯅꯦꯕ, ꯇꯧꯔꯛꯏꯅꯦꯕ꯫ ꯋꯦꯟ ꯃꯈꯣꯏꯒꯤ ꯀꯣꯂꯣꯅꯤꯌꯦꯜ ꯑꯦꯖꯦꯟꯗꯥꯗ ꯑꯩꯈꯣꯏꯒ ꯇꯤꯟꯅꯕ ꯍꯧꯔꯛꯄ ꯃꯇꯝꯗꯨꯗ꯫ ꯕꯠ ꯑꯜꯇꯤꯃꯦꯠꯂꯤ ꯃꯈꯣꯏꯒꯤ ꯑꯦꯖꯦꯟꯗꯥꯗꯨꯒꯤ ꯃꯇꯨꯡ ꯏꯟꯅ ꯑꯥꯐꯇꯔ ꯃꯅꯤꯄꯨꯔ ꯂꯦꯚꯤ ꯈꯨꯗꯣꯡꯆꯥꯕ ꯂꯧꯔꯒ ꯃꯅꯤꯄꯨꯔꯁꯤ ꯃꯣꯏꯅ ꯈꯖꯤꯛ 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 ꯄꯥꯏꯁꯤꯜꯂꯛꯇꯨꯅ ꯃꯣꯏꯅ ꯑꯩꯈꯣꯏꯒꯤ ꯕ꯭ꯔꯤꯇꯤꯁ ꯄꯤꯔꯤꯌꯗ ꯍꯥꯏꯇꯥꯔꯦꯀꯣ, ꯁꯤꯗꯩꯁꯤꯗ 1826ꯇꯒꯤ 1891ꯁꯦ ꯃꯣꯔ ꯑꯣꯔ ꯂꯦꯁ ꯃꯅꯤꯄꯨꯔꯁꯦ ꯕ꯭ꯔꯤꯇꯤꯁꯀꯤ ꯁꯦꯃꯤ ꯀꯣꯂꯣꯅꯤ ꯑꯣꯏꯔꯦ, with all interference in our affairs. Then 1891 ꯂꯧꯁꯤꯜꯂꯦ꯫ 1891ꯗꯒꯤꯅ 1947 ꯐꯥꯎꯁꯤꯅ ꯃꯇꯝ ꯈꯔ ꯃꯅꯤꯄꯨꯔꯒꯤ ꯁ꯭ꯇꯦꯇꯁ ꯃꯣꯏꯅ ꯐꯣꯔꯐꯤꯠ ꯇꯧꯔꯨꯔꯦ ꯕ꯭ꯔꯤꯇꯤꯁ ꯀ꯭ꯔꯥꯎꯟ꯫ Then after that ꯑꯃꯨꯛ ꯔꯤꯁꯇꯣꯔ ꯇꯧꯔꯦ꯫ ꯑꯗꯒꯤꯗꯤ ꯃꯅꯤꯄꯨꯔꯁꯤ ꯃꯣꯏꯅ ꯄ꯭ꯔꯣꯇꯦꯛꯇꯦꯗ ꯁ꯭ꯇꯦꯠ ꯑꯣꯏꯅ ꯊꯝꯃꯦ꯫ Then 14 August 1947ꯗ ꯃꯅꯤꯄꯨꯔꯒꯤ ꯅꯤꯡꯈꯥ ꯇꯝꯕ, ꯃꯤꯟꯁ ꯏꯟꯗꯤꯄꯦꯟꯗꯦꯟꯁ ꯑꯦꯟ ꯀ꯭ꯔꯥꯎꯟ ꯄꯦꯔꯥꯃꯥꯎꯟꯠꯁꯨ ꯇ꯭ꯔꯥꯟꯁꯐꯔ ꯇꯧꯔꯝꯕ ꯑꯦꯟ ꯁꯣꯚꯔꯦꯟꯇꯤꯁꯦ ꯃꯍꯥꯔꯥꯖꯗ ꯑꯃꯨꯛ ꯍꯟꯖꯤꯜꯂꯝꯕꯁꯦ, ꯗꯦꯠ ꯏꯁ, ꯃꯗꯨ ꯕ꯭ꯔꯤꯇꯤꯁꯅ ꯑꯩꯈꯣꯏꯒꯤ ꯂꯧꯈꯤꯕꯗ ꯍꯟꯖꯤꯜꯂꯝꯕꯅꯦ꯫ ꯑꯗꯨ ꯃꯁꯦ ꯃꯅꯤꯄꯨꯔꯒꯤ ꯏꯟꯗꯤꯄꯦꯟꯗꯦꯟꯁ ꯗꯦ ꯍꯥꯏꯅ ꯀ꯭ꯋꯥꯂꯤꯐꯥꯏ ꯇꯧꯗ꯭ꯔꯒꯗꯤ, ꯕ꯭ꯔꯤꯇꯤꯁꯅ ꯅꯤꯡꯈꯥ ꯇꯝꯕ ꯍꯟꯖꯤꯜꯂꯝꯕ ꯅꯨꯃꯤꯠ ꯍꯥꯏꯅ ꯀ꯭ꯋꯥꯂꯤꯐꯥꯏ ꯇꯧꯗ꯭ꯔꯒꯗꯤ, ꯑꯩꯈꯣꯏ ꯃꯃꯥꯡꯒꯤ so many centuries of existence as independent kingdom ꯁꯤ ꯃꯥꯡꯉꯦꯕ꯫ ꯃꯁꯤ ꯇꯧꯔꯣꯏꯗꯕꯅꯦ꯫ ꯁꯤꯃ ꯑꯩ ꯍꯥꯏꯅꯤꯡꯉꯝꯃꯦ꯫ ꯋꯥꯟ꯫ Then ꯑꯗꯨ ꯑꯩꯈꯣꯏꯒꯤ ꯄꯣꯁ ꯀꯣꯂꯣꯅꯤꯌꯦꯜ ꯑꯦꯟ ꯑꯗꯩ ꯋꯥꯐꯝꯁꯤ ꯃꯇꯥꯡꯗꯗꯤ ꯑꯩꯅ ꯐ꯭ꯔꯣꯝ ꯑ ꯍꯤꯁꯇꯣꯔꯤꯀꯦꯜ ꯄꯔꯁꯄꯦꯛꯇꯤꯞ ꯑꯩꯈꯣꯏ ꯃꯅꯤꯄꯨꯔ ꯑꯦꯛꯁꯄꯤꯔꯤꯌꯦꯟꯁꯁꯦ ꯕ꯭ꯔꯤꯇꯤꯁ ꯄꯤꯔꯤꯌꯗ ꯑꯃ, then ꯍꯧꯖꯤꯛꯁꯤ ꯏꯟꯗꯤꯌꯟ ꯄꯤꯔꯤꯌꯗꯅꯦ꯫ ꯑꯩꯅ ꯊꯝꯅꯤꯡꯕꯗꯤ ꯀꯣꯂꯣꯅꯤꯌꯦꯜ ꯀꯩꯅꯣ ꯑꯗꯨꯝ ꯆꯠꯊꯔꯤꯑꯕ꯫ ꯏꯁꯦꯟꯁꯤꯌꯦꯜꯂꯤ ꯃꯅꯤꯄꯨꯔꯒꯤ ꯉꯁꯤ ꯏꯟꯗꯤꯌꯥꯒ ꯂꯩꯅꯕ ꯃꯔꯤꯁꯦ it's colonial relationship. ꯃꯔꯝꯗꯤ ꯃꯅꯤꯄꯨꯔꯒ ꯏꯟꯗꯤꯌꯥꯒ ꯂꯩꯅꯔꯤꯕ ꯉꯁꯥꯏꯒꯤ ꯑꯦꯅꯦꯛꯁꯦꯁꯟ ꯍꯥꯏꯕꯗꯣ, ꯑꯗꯨꯗꯒꯤ ꯊꯣꯔꯛꯄ ꯅꯦꯁꯅꯦꯜ ꯀꯣꯟꯇ꯭ꯔꯥꯗꯤꯛꯁꯟꯗꯣ ꯁ꯭ꯇꯤꯜ ꯑꯦꯛꯖꯤꯁ꯭ꯠ꯫ ꯅꯦꯁꯅꯦꯜ ꯀꯣꯟꯇ꯭ꯔꯥꯗꯤꯛꯁꯟꯁꯤꯅ ꯈ꯭ꯋꯥꯏꯗꯒꯤ ꯃꯔꯨꯑꯣꯏꯕ ꯀꯣꯟꯇ꯭ꯔꯥꯗꯤꯛꯁꯟ ꯑꯣꯏꯔꯤ ꯍꯧꯖꯤꯛꯁꯨ꯫ ꯕꯠ ꯃꯅꯤꯄꯨꯔ ꯃꯅꯨꯡꯗꯗꯤ so many internal contradictions, ethnic contradictions, ꯑꯗꯒꯤ ꯑꯩꯈꯣꯏ ꯁꯣꯁꯥꯏꯇꯤ ꯁꯣꯁꯤꯌꯦꯜ ꯀꯣꯟꯇ꯭ꯔꯥꯗꯤꯛꯁꯟꯁ ꯃꯌꯥꯝ ꯂꯩꯔꯤ, ꯑꯟꯔꯤꯖꯣꯜꯚ꯫ ꯃꯁꯤ ꯃꯌꯥꯝꯁꯦ ꯔꯤꯖꯣꯜꯚ ꯇꯧꯕ ꯉꯝꯗ꯭ꯔꯤꯕꯁꯦ ꯑꯩꯈꯣꯏ ꯃꯩꯇꯩꯁꯦ ꯏꯄꯥ ꯏꯄꯨꯁꯤꯡꯅ ꯑꯣꯏꯔꯝꯕ ꯃꯩꯇꯩ ꯑꯣꯏꯔꯛꯇꯕ ꯍꯥꯏꯇꯥꯔꯦ꯫ ꯑꯩꯈꯣꯏ ꯏꯄꯥ ꯏꯄꯨꯁꯤꯡꯗꯤ ꯄꯤꯛꯈ꯭ꯔꯕ ꯇꯝꯄꯥꯛ ꯃꯌꯣꯜ 700 ꯁ꯭ꯀ꯭ꯋꯥꯔ ꯃꯥꯏꯜꯁꯇ ꯆꯤꯡꯗꯒꯤ ꯀꯨꯝꯊꯔꯒ ꯈꯨꯟꯗꯥ ꯂꯩꯇꯥ ꯂꯩꯔꯒ ꯌꯥꯝꯅ ꯇꯣꯞ ꯇꯣꯞꯄ ꯁꯤꯚꯤꯂꯥꯏꯖꯦꯁꯟ ꯑꯃ ꯄꯨꯟꯁꯤꯔꯣꯜꯅ ꯁꯦꯝꯒꯠꯂꯛꯄ ꯉꯝꯈꯤꯕ ꯏꯄꯥ ꯏꯄꯨꯁꯤꯡꯅꯦ꯫ ꯑꯆꯧꯕ ꯐꯨꯔꯥ ꯗꯣꯂꯥꯒꯤ ꯅꯠꯇꯕ, ꯑꯆꯧꯕ ꯂꯥꯟꯕꯟꯒꯤ ꯅꯠꯇꯕ, ꯑꯗꯒꯤ ꯑꯇꯩ ꯑꯇꯩ ꯁꯤꯚꯤꯂꯥꯏꯖꯦꯁꯟꯁꯤꯡꯗ ꯃꯁꯛ ꯊꯣꯛꯅ ꯎꯕ ꯐꯪꯉꯤꯕ ꯑꯗꯨꯒꯨꯝꯕ ꯁꯤꯝꯕꯣꯜꯁꯤꯡ ꯑꯗꯨ ꯅꯠꯇꯕ, ꯑꯩꯈꯣꯏ ꯀꯣꯛꯀꯤ ꯁꯤꯚꯤꯂꯥꯏꯖꯦꯁꯟꯁꯤ, ꯃꯁꯤꯗꯤ ꯇꯣꯞ ꯇꯣꯞꯄ ꯀꯩꯅꯣꯅꯦꯕ꯫ ꯑꯩꯈꯣꯏ ꯏꯄꯥ ꯏꯄꯨꯁꯤꯡꯅ ꯌꯥꯎꯔꯝꯕ, ꯁꯣ ꯐꯥꯔ ꯁꯥꯏꯇꯦꯠ꯫ ꯑꯗꯨꯅ ꯑꯗꯨꯝꯕ ꯏꯄꯥ ꯏꯄꯨꯁꯤꯡꯗꯨꯗꯤ ꯑꯣꯏꯔꯝꯃꯦꯕ꯫ ꯇꯝꯄꯥꯛ ꯃꯌꯣꯜꯁꯤꯡꯗ ꯁꯤꯗꯩꯁꯤꯗ ꯁꯦꯝꯒꯠꯂꯛꯄ ꯀꯤꯡꯗꯝ ꯑꯗꯨꯅ ꯆꯤꯡꯂꯣꯟ ꯃꯥꯄꯟꯁꯤꯗ ꯂꯩꯔꯤꯕ ꯃꯌꯥꯝꯁꯤꯡꯁꯤ ꯇꯥꯁꯤ ꯀꯧꯕꯤꯜꯂꯛꯈ꯭ꯔꯤꯅꯦꯕ꯫ ꯃꯈꯣꯏ ꯖꯤꯑꯣꯄꯣꯂꯤꯇꯤꯀꯦꯜ ꯀꯔꯤ, ꯃꯣꯏꯒꯤ ꯚꯤꯖꯟꯗꯣ꯫ Then ꯃꯁꯤ ꯂꯥꯟꯊꯣꯛꯈ꯭ꯔꯒ ꯑꯃꯨꯛ ꯀꯕꯣ ꯇꯝꯄꯥꯛ ꯑꯋꯥꯡꯔꯣꯝ ꯌꯦꯡꯈꯥꯏꯅꯔꯤꯅꯦꯕ꯫ ꯑꯥꯗ ꯑꯋꯥꯡ ꯀꯥꯈ꯭ꯔꯒ, then in the north ꯑꯁꯥꯡꯕ ꯁꯤꯕ ꯁꯥꯒꯔ ꯌꯧꯔꯝꯃꯤꯅꯦꯕ꯫ Then ꯅꯣꯡꯆꯨꯞꯂꯣꯝꯗꯅ ꯇꯈꯦꯜ꯫ ꯂꯣꯏꯅꯃꯛꯁꯤ ꯌꯥꯡꯈꯥꯏꯅꯔꯨꯔꯒ ꯔꯦꯅꯦꯜꯁ ꯃꯦꯞꯇ ꯃꯌꯥꯝꯅ ꯎꯕꯤꯔꯤ, how big our things, expanded territory was. ꯃꯁꯤ ꯌꯦꯡꯉꯨꯔꯒꯗꯤ ꯕ꯭ꯔꯤꯇꯤꯁ ꯂꯥꯛꯈ꯭ꯔ ꯃꯇꯨꯡꯗꯗꯤ ꯑꯩꯈꯣꯏꯁꯦ ꯈꯖꯤꯛ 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 ꯀꯩꯅꯣꯒꯤ ꯑꯣꯏꯔꯛꯈ꯭ꯔꯦ꯫ ꯑꯗꯨꯕꯨ 1891ꯗꯗꯤ we still fought a war, a declared war against the British. ꯃꯗꯨꯁꯨ ꯑꯩꯈꯣꯏꯒꯤ ꯄꯦꯇ꯭ꯔꯤꯌꯣꯇꯤꯖꯝ, ꯕ꯭ꯔꯤꯇꯤꯁꯀꯤ ꯃꯥꯒꯤ ꯄꯣꯂꯤꯁꯤ, ꯀꯣꯂꯣꯅꯤꯌꯦꯜ ꯄꯣꯂꯤꯁꯤ ꯑꯗꯨ ꯌꯥꯔꯣꯏ ꯍꯥꯏꯕꯒꯤ ꯀꯩꯅꯣꯗꯨꯗ ꯑꯩꯈꯣꯏ ꯂꯥꯟ ꯁꯣꯛꯅꯩ, ꯃꯥꯏꯊꯤꯔꯦ꯫ ꯑꯗꯨ ꯃꯗꯨꯒꯤ ꯃꯇꯨꯡꯗ ꯂꯩꯔꯤꯕ ꯐꯤꯕꯝꯁꯤ, ꯑꯗꯨ ꯕ꯭ꯔꯤꯇꯤꯁꯅꯗꯤ ꯈꯪꯉꯦꯕ, ꯃꯩꯇꯩꯁꯦ, ꯃꯩꯇꯩꯒꯤ ꯄꯣꯇꯦꯟꯁꯤꯌꯦꯜꯁꯤ ꯃꯣꯏ ꯈꯪꯉꯦꯕ꯫ ꯑꯗꯨꯅ ꯑꯇꯩ ꯀꯣꯂꯣꯅꯤꯗꯧꯅ ꯀꯣꯂꯣꯅꯤꯌꯦꯜ ꯑꯦꯛꯁꯄ꯭ꯂꯣꯏꯇꯦꯁꯟ ꯑꯦꯟ ꯁꯄ꯭ꯔꯦꯁꯟꯒ ꯇꯧꯔꯒꯗꯤ ꯃꯩꯇꯩ ꯂꯥꯜ ꯍꯧꯔꯛꯀꯅꯤ ꯃꯣꯏ ꯈꯪꯉꯦꯕ꯫ Until unless ꯃꯈꯣꯏꯅ ꯑꯋꯥ ꯂꯩꯄꯥꯛꯁꯦ ꯄꯨꯔꯥ ꯂꯧꯁꯤꯟꯗ꯭ꯔꯤ ꯐꯥꯎꯕ, in 1886, 1886 ꯂꯥꯟꯗꯨꯗ ꯃꯅꯤꯄꯨꯔ ꯂꯥꯟꯃꯤ 2000 ꯍꯦꯟꯅ ꯌꯥꯎꯔꯤꯅꯦꯕ꯫ ꯑꯗꯨꯒ ꯑꯋꯥ ꯃꯤꯊꯦꯞ ꯄꯤꯕ ꯉꯝꯃꯤꯕ ꯑꯁꯤꯒꯤ ꯑꯆꯧꯕ ꯐꯦꯛꯇꯔꯗꯤ ꯃꯗꯨꯅꯦ, ꯃꯩꯇꯩ ꯂꯥꯟꯃꯤ 2000ꯗꯨꯅꯦ꯫ ꯑꯗꯨ ꯂꯣꯏꯔꯀꯥꯟꯗꯗꯤ, then they then began behaving differently. What went wrong? ꯀꯔꯤ ꯂꯥꯟꯕ ꯌꯥꯎꯈ꯭ꯔꯒꯦ? ꯑꯗꯨꯅꯦ ꯂꯩꯔꯤꯁꯦ꯫ ꯑꯩꯈꯣꯏꯗ ꯑꯗꯨꯒꯤ ꯄꯣꯠꯁꯤꯡꯗꯣ ꯀꯟꯇꯤꯅ꯭ꯌꯨ ꯇꯧꯕ ꯉꯝꯗ꯭ꯔꯤꯁꯦ꯫ ꯌꯦꯁ, ꯑꯗꯨꯅꯦꯕ ꯑꯩꯅ ꯇꯥꯅꯤꯡꯉꯤꯁꯦ꯫ ꯑꯗꯨꯗ ꯑꯃꯨꯛ ꯑꯩꯅ ꯏꯟꯇꯔꯚꯦꯟ ꯇꯧꯕꯗꯤ, is it because ꯑꯥꯔꯒꯨꯃꯦꯟꯁꯦ ꯀꯣꯂꯣꯅꯤꯌꯦꯂꯤꯖꯝꯁꯤ ꯂꯩꯃꯤꯟꯅꯔꯛꯄ ꯃꯇꯝꯁꯤꯗ, ꯂꯩꯃꯤꯟꯅꯔꯛꯄꯗꯨꯗꯒꯤ ꯅꯥꯟꯊꯣꯛꯇꯅ ꯆꯠꯈꯤꯕꯒꯤ ꯃꯍꯨꯠꯇ ꯃꯈꯣꯏꯗꯒꯤ ꯇꯝꯍꯧꯕ ꯈꯔ ꯑꯩꯈꯣꯏꯗ ꯆꯪꯍꯧꯕ ꯖꯥꯠꯂꯥ? ꯑꯩꯈꯣꯏꯗ ꯃꯔꯛꯁꯤꯗ ꯑꯩꯈꯣꯏ ꯀꯜꯆꯔꯦꯜ ꯀꯩꯅꯣꯗ ꯑꯩꯈꯣꯏꯗ ꯑꯦꯛꯁꯇꯔꯅꯦꯜ ꯀꯜꯆꯔꯦꯜ ꯏꯟꯐ꯭ꯂꯨꯌꯦꯟꯁ ꯈꯔ ꯂꯥꯛꯈ꯭ꯔꯦ꯫ ꯑꯣꯀꯦ꯫ ꯃꯩꯗꯤꯡꯉꯨ ꯄꯥꯝꯍꯩꯕꯅ ꯃꯍꯥꯔꯥꯖ ꯒꯔꯤꯕ ꯅꯋꯥꯖ ꯑꯣꯏꯔꯛꯈꯤꯕꯁꯦ, ꯇꯨ ꯍꯤꯁꯇꯣꯔꯤꯀꯦꯜ ꯗꯤꯁꯇꯤꯡꯛ ꯀꯩꯅꯣꯅꯤ ꯃꯁꯤ꯫ ꯑꯩꯈꯣꯏ ꯂꯩꯄꯥꯛꯀꯤꯁꯨ ꯃꯩꯗꯤꯡꯉꯨ ꯄꯥꯝꯍꯩꯕ ꯑꯣꯏꯔꯤꯉꯩ ꯃꯇꯝꯗꯨꯗꯅꯦꯕ ꯑꯋꯥ ꯂꯩꯄꯥꯛ ꯇꯛꯈꯥꯏꯔꯝꯃꯤꯁꯦ꯫ ꯁꯒꯥꯡ ꯗꯤꯕꯤꯖꯟꯗ ꯂꯩꯕ, ꯁꯒꯥꯡꯗ ꯂꯩꯕ ꯃꯣꯏ ꯀꯧꯃꯣꯗꯣ ꯄꯒꯣꯗꯥ, ꯀꯧꯃꯣꯗꯣ ꯂꯥꯏꯁꯪꯗꯨꯗ ꯃꯈꯣꯏꯗ ꯃꯇꯝ ꯄꯨꯝꯕꯒꯤ ꯑꯣꯏꯅ ꯈꯨꯗꯝ ꯑꯣꯏꯍꯧꯔꯁꯅꯨ ꯍꯥꯏꯗꯅ ꯊꯥꯡꯅ ꯑꯍꯨꯝꯂꯛ ꯍꯛꯑꯝꯃꯤꯅꯦꯕ꯫ ꯋꯥꯡꯈ꯭ꯔꯕ ꯀꯩꯅꯣꯅꯦ, ꯊꯣꯡꯕꯥꯜꯅꯤ꯫ ꯑꯗꯨ ꯆꯣꯡꯈꯠꯂ ꯌꯥꯜꯂꯝꯃꯤꯅꯦꯕ꯫ ꯑꯩ ꯃꯗꯨ ꯑꯩꯅ ꯑꯁꯣꯝ ꯂꯩꯔꯤꯉꯩꯗ ꯎꯈ꯭ꯔꯦ꯫ ꯃꯁꯤ ꯑꯋꯥꯅ ꯀꯣꯟꯅꯗꯤ ꯃꯣꯏꯗ ꯌꯥꯝꯅ ꯏꯟꯁꯜꯇꯤꯡ ꯑꯣꯏ ꯍꯥꯏꯅ ꯌꯣꯠꯀꯤ ꯐ꯭ꯔꯦꯝ ꯑꯃ ꯁꯤꯟꯈ꯭ꯔꯦ꯫ ꯎꯒꯤ ꯂꯧꯊꯣꯛꯑꯒ ꯃꯅꯨꯡ ꯊꯝꯈ꯭ꯔꯦ꯫ ꯃꯁꯤ ꯀꯩꯅꯣꯁꯦ ꯑꯋꯥ ꯂꯩꯄꯥꯛꯅꯁꯨ ꯈꯪꯉꯦ, ꯕ꯭ꯔꯤꯇꯤꯁꯅꯁꯨ ꯈꯪꯉꯦ꯫ ꯑꯗꯨ ꯃꯁꯤ ꯑꯗꯨꯒꯨꯝꯕ ꯃꯩꯗꯤꯡꯉꯨ ꯄꯥꯝꯍꯩꯕ ꯅꯤꯡꯊꯧꯁꯤꯅ ꯃꯍꯥꯔꯥꯖ ꯒꯔꯤꯕ ꯅꯋꯥꯖ ꯑꯣꯏꯔꯛꯇꯅ, ꯃꯤꯟꯁ ꯍꯤꯟꯗꯨ ꯂꯥꯏꯅꯤꯡ ꯂꯧꯈꯤꯕ ꯃꯇꯝꯁꯦ, ꯃꯁꯤꯗꯒꯤ ꯑꯩꯈꯣꯏꯗ ꯃꯁꯤꯒꯤ ꯀꯜꯆꯔꯦꯜ ꯀꯩꯅꯣꯁꯤꯅ ꯑꯩꯈꯣꯏꯒꯤ ꯅꯝꯐꯨꯗ ꯀꯟꯚꯔꯖꯟ ꯇꯧꯒꯗꯕꯅꯤ, ꯌꯥꯗꯕꯁꯤꯡꯅ ꯉꯥꯕꯣꯡ ꯈꯥꯎꯗ ꯅꯝꯃꯒ ꯂꯤꯂꯣꯡ ꯏꯔꯣꯡꯗ ꯂꯪꯊꯔꯒ ꯍꯥꯠꯄ꯫ ꯃꯅꯤꯄꯨꯔꯒꯤ ꯅꯤꯡꯊꯧꯁꯤ ꯍꯥꯟꯅꯗꯤ ꯌꯥꯝꯅ ꯔꯤꯄ꯭ꯔꯦꯁꯤꯚ ꯑꯣꯏꯕ ꯐ꯭ꯌꯨꯗꯦꯜ ꯀꯤꯡꯗꯤ ꯑꯣꯏꯔꯛꯇꯦꯕ꯫ ꯗꯦꯃꯣꯀ꯭ꯔꯦꯇꯤꯛ ꯑꯣꯏꯕ ꯄ꯭ꯔꯤꯟꯁꯤꯄꯜꯅ ꯒꯚꯔꯟ ꯇꯧꯔꯦꯕ꯫ ꯃꯃꯥꯡꯉꯩ ꯃꯇꯝꯗꯗꯤ ꯑꯩꯈꯣꯏꯗ ꯗꯦꯃꯣꯀ꯭ꯔꯦꯇꯤꯛ ꯚꯦꯂꯨꯁ ꯂꯩꯔꯛꯄꯁꯤ ꯅꯤꯡꯊꯧꯅ ꯅꯥꯝꯃ, ꯂꯩꯄꯥꯛꯅ ꯅꯥꯝꯃ ꯍꯥꯏꯅ ꯂꯩꯔꯦ꯫ Means this is a democratic principle. ꯅꯤꯡꯊꯧꯅ ꯅꯥꯝꯃ, ꯂꯩꯄꯥꯛꯅ ꯅꯥꯝꯃ꯫ ꯑꯕꯚ ꯗꯦꯠ, ꯅꯤꯡꯊꯧ ꯑꯉꯝꯕ ꯍꯥꯏꯕꯒꯤ ꯅꯣꯕꯜꯁꯤꯡꯒꯤ ꯀꯥꯎꯟꯁꯤꯜ ꯑꯃ ꯂꯩꯔꯦ꯫ ꯅꯤꯡꯊꯧ ꯑꯉꯝꯕꯒꯤ, ꯅꯤꯡꯊꯧꯒꯤ ꯗꯤꯁꯤꯖꯟꯗꯣ ꯑꯣꯚꯔ ꯔꯨꯜ ꯇꯧꯕ ꯉꯝꯕ ꯅꯣꯕꯜꯒꯤ ꯀꯥꯎꯟꯁꯤꯜ ꯑꯃ ꯂꯩꯔꯦ, ꯑꯉꯝꯕꯁꯤꯡꯒꯤ꯫ ꯃꯁꯤ ꯗꯦꯃꯣꯀ꯭ꯔꯦꯁꯤꯒꯤ ꯆꯦꯛ ꯑꯦꯟ ꯕꯦꯂꯦꯟꯁꯀꯤ ꯐꯖꯕ ꯀꯩꯅꯣ ꯑꯃꯅꯦꯕ, ꯁꯤꯁꯇꯦꯝ ꯑꯃꯅꯦꯕ꯫ ꯑꯗꯨ ꯃꯁꯦ ꯍꯤꯟꯗꯨ ꯂꯥꯏꯅꯤꯡ ꯂꯧꯔ ꯃꯇꯨꯡꯗꯗꯤ ꯃꯁꯤꯒꯤ ꯂꯥꯏꯅꯤꯡꯗꯨ ꯁꯟꯗꯣꯛꯄ ꯂꯥꯛꯄ ꯑꯗꯨꯒꯨꯝꯕ ꯂꯝꯕꯣꯏꯕꯁꯤꯡ ꯍꯥꯏꯇꯥꯔꯦ, ꯃꯈꯣꯏꯗꯤ ꯇꯁꯦꯡꯅ ꯂꯥꯏꯅꯤꯡ ꯁꯟꯗꯣꯛꯄꯒꯤ ꯋꯥ ꯅꯠꯇꯦ, ꯄꯣꯂꯤꯇꯤꯛꯁꯅꯦꯕ꯫ ꯄꯣꯂꯤꯇꯤꯛꯁꯅꯤ꯫ ꯃꯈꯣꯏꯅ ꯊꯦꯡꯅꯔꯛꯄ ꯃꯇꯝꯗ ꯁꯤꯗ ꯂꯩꯔꯝ ꯄꯤꯛꯈ꯭ꯔꯕ ꯆꯤꯡꯂꯣꯟ ꯀꯌꯥ ꯂꯥꯜꯂꯒ ꯄꯤꯛꯈ꯭ꯔꯕ ꯇꯝꯄꯥꯛꯇ ꯂꯩꯔꯝꯃꯤꯕ ꯁꯤꯚꯤꯂꯥꯏꯖꯦꯁꯟꯁꯤꯗꯤ, ꯃꯁꯤꯗꯤ ꯃꯔꯨ ꯐꯨꯛꯇꯅ ꯊꯨꯗꯦꯛꯇ꯭ꯔꯗꯤ ꯃꯈꯣꯏꯒꯤ ꯐ꯭ꯌꯨꯆꯔ ꯑꯦꯛꯁꯄꯥꯟꯁꯟꯗ ꯑꯆꯧꯕ ꯑꯄꯟꯕ ꯑꯣꯏꯔꯅꯤ ꯈꯪꯉꯦꯕ꯫ That was Santodas politics. ꯁꯤ ꯄꯥꯎꯃꯥꯏꯕꯅ ꯎꯈꯤꯗꯕ꯫ ꯑꯗꯩ ꯂꯩꯄꯥꯛ ꯆꯥꯎꯅ ꯀꯟꯀꯔ ꯇꯧꯔ ꯍꯜꯂꯛꯑꯀꯥꯟꯗ ꯃꯥ ꯄꯦꯟꯊꯣꯛꯅ ꯂꯩꯕ ꯃꯇꯝꯅꯦꯕ꯫ ꯊ꯭ꯔꯨ ꯃꯥꯒꯤ ꯂꯩꯃꯒꯤ ꯈꯨꯠꯊꯥꯡꯗ ꯁꯥꯟꯇꯗꯥꯁꯅ ꯏꯟꯐ꯭ꯂꯨꯌꯦꯟꯁ ꯇꯧꯔꯦ, ꯑꯦꯛꯁꯦꯞ ꯇꯧꯔꯦ꯫ Then ꯄꯦꯟꯊꯣꯛꯇꯨꯅ ꯂꯩꯕ ꯑꯗꯨꯒꯨꯝꯕ ꯀꯩꯅꯣꯝ ꯂꯥꯛꯈ꯭ꯔꯦꯕ꯫ Then ꯖꯦꯅꯦꯔꯦꯁꯟꯁꯀ ꯁꯨꯝ ꯂꯥꯛꯄ ꯃꯇꯝꯗꯗꯤ ꯑꯩꯈꯣꯏꯒꯤ ꯚꯤꯖꯟꯁꯦ ꯕ꯭ꯂꯔ ꯇꯧꯔꯦ꯫ ꯒꯔꯤꯕ ꯅꯋꯥꯖ, ꯃꯥ ꯀꯩꯅꯣꯒꯤ, ꯅꯤꯡꯊꯧ ꯀꯩꯅꯣꯒꯤ ꯚꯥꯒ꯭ꯌꯆꯟꯗ꯭ꯔꯒꯤ ꯃꯇꯝꯗ ꯃꯥꯅ ꯑꯆꯧꯕ ꯑꯦꯛꯁꯄꯦꯔꯤꯃꯦꯟ ꯇꯧꯔꯝꯃꯤ꯫ ꯑꯩꯈꯣꯏꯒꯤ ꯁꯅꯥꯃꯍꯤꯒꯤ ꯋꯥꯈꯜꯂꯣꯟ, ꯋꯥꯉꯨꯂꯣꯟꯁꯤꯒ ꯍꯤꯟꯗꯨꯒꯤ ꯀꯩꯅꯣꯁꯤꯒ ꯁꯤꯟꯊꯦꯁꯤꯁ ꯑꯃ ꯇꯧꯅ ꯍꯣꯠꯅꯔꯝꯃꯦ꯫ ꯖꯒꯣꯏ ꯔꯥꯁꯀ ꯍꯧꯗꯣꯛꯑꯝꯃꯦꯕ꯫ ꯃꯗꯨꯒꯤ ꯀꯣꯔ ꯀꯩꯅꯣꯗꯨꯗꯤ ꯃꯥ ꯄꯥꯈꯪꯕꯒꯤ ꯀꯩꯅꯣꯁꯤ ꯊꯝꯃꯦ, ꯁꯅꯥꯃꯍꯤ ꯀꯩꯅꯣꯁꯤ ꯊꯝꯃꯦ꯫ ꯑꯗꯨꯒ ꯖꯒꯣꯏꯒꯤ ꯈꯨꯠꯊꯦꯛ ꯁꯥꯊꯦꯛ, ꯈꯣꯡꯊꯥꯡ ꯀꯩꯀꯥꯁꯦ ꯂꯣꯏꯅꯃꯛ ꯑꯩꯈꯣꯏꯒꯤ ꯃꯥꯔꯁꯦꯜ ꯑꯥꯔꯠꯁ ꯊꯥꯡ ꯇꯥ ꯀꯩꯅꯣꯁꯦ ꯂꯣꯏꯅ ꯌꯨꯝꯐꯝ ꯑꯣꯏꯕꯅꯦꯕ꯫ ꯃꯗꯨꯒꯤ ꯃꯇꯝꯗ ꯐꯥꯎꯕꯗꯗꯤ ꯃꯁꯦ ꯚꯥꯏꯕ꯭ꯔꯦꯟ ꯀꯜꯆꯔ ꯑꯃ ꯑꯣꯏꯅ ꯍꯧꯒꯠꯂꯛꯑꯦ꯫ ꯑꯗꯨꯒ ꯖꯦꯅꯦꯔꯦꯁꯟ ꯈꯔ ꯂꯥꯜꯂ ꯃꯇꯨꯡꯗꯗꯤ ꯍꯤꯟꯗꯨ ꯂꯥꯏꯅꯤꯡꯁꯨ ꯐꯖꯅ ꯈꯪꯗꯕ, ꯑꯩꯈꯣꯏꯒꯤ ꯁꯅꯥꯃꯍꯤ ꯋꯥꯉꯨꯂꯣꯟꯁꯨ ꯐꯖꯅ ꯈꯪꯗꯕ ꯖꯦꯅꯦꯔꯦꯁꯟ ꯂꯥꯛꯄ ꯍꯧꯈ꯭ꯔꯦ꯫ That was when ꯑꯩꯈꯣꯏꯅ ꯑꯩꯈꯣꯏꯒꯤ ꯃꯩꯇꯩ ꯑꯃ ꯑꯣꯏꯕꯒꯤ ꯃꯥꯒꯤ ꯃꯨꯔꯤꯡꯁ ꯑꯦꯟ ꯄꯔꯁꯄꯦꯛꯇꯤꯞꯁꯦ ꯃꯥꯡꯕ ꯍꯧꯔꯛꯈꯤꯕꯁꯦ, ꯚꯤꯖꯟꯗꯨ ꯃꯥꯡꯕ ꯍꯧꯔꯛꯄꯁꯦ ꯑꯗꯩꯅꯦ꯫ ꯃꯩꯇꯩꯒꯤ ꯚꯤꯖꯟ ꯃꯥꯡꯕ ꯍꯧꯔꯛꯄꯗꯒꯤꯅꯤ ꯆꯤꯡꯗ ꯀꯔꯝꯍꯥꯏꯅ ꯇꯧꯔꯤ, ꯏꯚꯟ ꯇꯝꯄꯥꯛꯀꯤ ꯑꯊꯥꯞꯄ ꯂꯣꯌꯥꯂꯝꯗ ꯆꯤꯡꯒ ꯇꯥꯏꯅ ꯃꯐꯝꯁꯤꯡ ꯀꯔꯝꯍꯥꯏꯅ ꯇꯧꯔꯤꯕ ꯍꯧꯖꯤꯛ ꯑꯩꯈꯣꯏ ꯕ꯭ꯂꯔ ꯇꯧꯔꯛꯈ꯭ꯔꯦ꯫ ꯑꯗꯨꯅ ꯑꯜꯇꯤꯃꯦꯠꯂꯤ ꯑꯩꯈꯣꯏ ꯚꯤꯖꯟꯁꯦ ꯑꯋꯥꯡ ꯁꯦꯛꯃꯥꯏꯗꯤ ꯍꯦꯜꯂꯛꯈꯤꯗ꯭ꯔꯕ꯫ ꯃꯈꯥꯔꯣꯝꯗ ꯀꯛꯆꯤꯡ, ꯁꯤꯗ ꯀꯩꯊꯦꯜꯃꯥꯟꯕꯤ, ꯂꯣꯏ ꯍꯦꯟꯈ꯭ꯔꯦ꯫ ꯑꯗꯣ ꯑꯗꯨꯃꯥꯏꯅ ꯚꯤꯖꯟꯗ ꯌꯥꯝꯅ ꯆꯞꯁꯤꯜꯂꯛꯈꯤꯕ ꯑꯗꯣ ꯍꯧꯖꯤꯛꯇꯤ ꯐꯤꯖꯤꯀꯦꯂꯤ ꯑꯗꯤ ꯍꯦꯟꯗ꯭ꯔꯦꯗꯅ꯫ ꯐꯤꯖꯤꯀꯦꯂꯤꯁꯨ ꯍꯧꯖꯤꯛ ꯑꯗꯨ ꯔꯤꯌꯦꯂꯤꯇꯤ ꯑꯣꯏꯔꯦ ꯍꯥꯏꯕ꯫ This is why, because ꯃꯩꯇꯩꯁꯤ ꯃꯩꯇꯩ ꯑꯣꯏꯔꯛꯈꯤꯗ꯭ꯔꯕ ꯍꯥꯏꯇꯥꯔꯦ꯫ ꯏꯄꯥ ꯏꯄꯨꯁꯤꯡꯒꯤ ꯃꯈꯣꯏꯅ ꯊꯝꯂꯝꯕ ꯂꯦꯒꯦꯁꯤ ꯑꯗꯣ ꯑꯩꯈꯣꯏ ꯃꯗꯨ ꯑꯩꯈꯣꯏ ꯀꯥꯎꯔꯦ꯫ So many values ꯏꯄꯥ ꯏꯄꯨꯁꯤꯡ ꯄꯥꯎꯔꯧ ꯑꯣꯏꯅ ꯊꯝꯕꯤꯔꯝꯃꯤ꯫ ꯑꯉꯥꯡ ꯁꯥꯟꯅꯕꯗ ꯏꯄꯥ ꯏꯄꯨ ꯁꯣꯟꯁꯤꯕ ꯍꯥꯏꯕ ꯁꯥꯟꯅꯩ꯫ ꯏꯄꯥ ꯏꯄꯨꯗꯨ ꯀꯅꯥ ꯀꯅꯥꯅꯣ, ꯃꯥꯏ ꯃꯄꯥ ꯃꯃꯥ ꯀꯅꯥ ꯃꯌꯥꯝ ꯁꯣꯜꯂꯀꯥꯟꯗ ꯏꯄꯥ ꯏꯄꯨ ꯁꯣꯟꯁꯤꯅ ꯁꯥꯟꯅꯕꯤ ꯇꯝꯕꯤꯔꯛꯑꯦꯕ꯫ ꯑꯗꯨꯒꯨꯝꯕ ꯀꯩꯅꯣꯒꯁꯦ ꯂꯩꯔꯛꯇꯕ꯫ ꯑꯗꯨꯅ ꯀꯩꯗꯧꯔꯛꯑꯦ? ꯑꯩꯈꯣꯏꯁꯦ ꯋꯥꯈꯜ ꯁꯨꯝ ꯆꯞꯁꯤꯜꯂꯛꯇꯅ ꯃꯩꯇꯩꯁꯦ ꯑꯦꯛꯁꯀ꯭ꯂꯨꯁꯤꯞ ꯑꯣꯏꯔꯛꯑꯦꯕ ꯍꯧꯖꯤꯛꯇꯤ꯫ Meitei has been all along inclusive. Inclusive ꯑꯣꯏꯕꯗꯨꯅꯅꯤ ꯆꯤꯡꯒꯤ ꯑꯀꯣꯏꯕꯗ ꯂꯩꯔꯤꯕ ꯃꯌꯥꯝꯁꯦ ꯇꯥꯁꯤꯟ ꯈꯣꯝꯖꯤꯟ ꯉꯝꯃꯤꯕ, ꯄꯥꯡꯒꯜ ꯀꯟꯕ ꯂꯩꯄꯥꯛ ꯑꯃ ꯁꯥꯔꯛꯄ ꯉꯝꯃꯤꯁꯦ ꯏꯟꯀ꯭ꯂꯨꯁꯤꯚ ꯑꯣꯏꯕꯗꯨꯅꯅꯦ꯫ But we become exclusive. Exclusive, yes, very much exclusive ꯑꯣꯏꯔꯦ꯫ ꯑꯗꯨ ꯀꯩꯗꯧꯔꯦ? ꯃꯩꯇꯩꯁꯤ ꯃꯩꯇꯩ ꯈꯛꯇ ꯈꯟꯕ ꯍꯧꯔꯦ꯫ ꯑꯩꯈꯣꯏ ꯉꯥꯛꯇ ꯈꯟꯕ, ꯑꯩꯈꯣꯏ ꯉꯥꯛꯇ ꯈꯟꯕꯗꯒꯤꯅꯦ, ꯍꯥꯏꯗꯤ ꯑꯔꯥꯟꯕ ꯋꯥꯈꯜꯂꯣꯟ ꯑꯃ ꯑꯩꯈꯣꯏꯅ ꯃꯗꯨ ꯀꯥꯎꯟꯇꯔ ꯇꯧꯅꯕ ꯍꯣꯠꯅꯔꯛꯄ ꯀꯥꯟꯗ ꯃꯩꯇꯩꯁꯦ ꯑꯦꯛꯁꯀ꯭ꯂꯨꯁꯤꯚ ꯑꯣꯏꯅ ꯔꯤꯌꯦꯛ ꯇꯧꯔꯦ ꯍꯥꯏꯕ꯫ ꯃꯗꯨꯒꯤ ꯔꯤꯌꯦꯛꯁꯟꯒꯤ ꯋꯥꯐꯝꯗꯤ ꯍꯧꯖꯤꯛ ꯑꯩꯈꯣꯏꯅ ꯑꯃꯔꯣꯝꯗ ꯍꯥꯏꯇꯥꯔꯒꯗꯤ, ꯀꯨꯀꯤ ꯇꯨꯝꯅ ꯍꯥꯠꯀꯗꯧꯅꯤ ꯍꯥꯏꯁꯦ꯫ ꯑꯩꯅ ꯍꯥꯏꯔꯤꯁꯤ ꯃꯌꯥꯝ ꯇꯥꯔꯒꯗꯤ ꯁꯥꯎꯅꯤꯡꯅꯤ, ꯕꯠ ꯃꯁꯤ ꯑꯩꯈꯣꯏ ꯑꯦꯛꯁꯀ꯭ꯂꯨꯁꯤꯚ ꯑꯣꯏꯕꯅꯦ꯫ ꯑꯗꯨ ꯅꯥꯒꯥꯅ ꯈꯤꯇꯪ ꯄ꯭ꯔꯚꯣꯛ ꯇꯧꯔꯒꯗꯤ ꯅꯥꯒꯥ ꯇꯨꯝꯅ ꯍꯥꯠꯀꯅꯤ ꯍꯥꯏꯗꯣꯔꯤꯕ꯭ꯔꯥ? In other words, we are not truthful to our civilizational values ꯍꯥꯏꯕ꯫ ꯌꯦꯁ, ꯑꯗꯨꯒꯤ ꯁꯤꯚꯤꯂꯥꯏꯖꯦꯁꯟ ꯚꯦꯂꯨꯁ, ꯑꯩꯈꯣꯏꯒꯤ ꯄꯨꯟꯁꯤꯔꯣꯜꯒꯤ ꯚꯦꯂꯨꯁꯇꯣ ꯑꯩꯈꯣꯏꯗ ꯃꯥꯡꯊꯔꯛꯑꯦ꯫ This is ꯋꯥꯠ ꯑꯩꯈꯣꯏꯒꯤ ꯌꯥꯡꯂꯦꯟ ꯁꯔꯨ ꯇꯦꯛꯂꯛꯏꯁꯤ꯫ ꯉꯁꯤ ꯏꯟꯗꯤꯌꯥꯒꯤ so called multi party political system ꯑꯁꯤꯒꯤ ꯃꯈꯥꯗ ꯃꯅꯨꯡꯗ ꯀꯣ, 5 ꯌꯔꯁ ꯆꯍꯤ ꯈꯨꯗꯤꯡꯒꯤ ꯄꯥꯡꯊꯣꯛꯏꯕ ꯏꯂꯦꯛꯁꯟꯁ, ꯃꯁꯤꯗ ꯈꯣꯔꯣꯁ ꯇꯧꯔꯤꯕ ꯄꯩꯁꯥ ꯃꯌꯥꯝ, ꯑꯦꯟ ꯑꯇꯩ ꯑꯇꯩ, ꯋꯥ ꯍꯥꯏꯗꯣꯛꯄ ꯌꯥꯗꯕ ꯄ꯭ꯔꯦꯛꯇꯤꯁ ꯃꯌꯥꯝ ꯇꯧꯔꯛꯏꯁꯤꯅ ꯑꯩꯈꯣꯏ ꯌꯥꯡꯂꯦꯟ ꯁꯔꯨ ꯇꯦꯛꯑꯕ ꯊꯨꯗꯦꯛꯑꯕ ꯐꯨꯔꯨꯞ ꯑꯃ ꯑꯣꯏꯔꯦ ꯍꯥꯏꯕ꯫ ꯑꯗꯨ ꯀꯔꯝꯍꯥꯏꯅ ꯇꯧꯅ ꯑꯩꯈꯣꯏ ꯃꯌꯥꯝ ꯇꯥꯁꯤꯟ ꯈꯣꯝꯖꯤꯟ ꯉꯝꯅꯤ? ꯑꯩꯈꯣꯏ ꯚꯤꯖꯟ ꯂꯩꯔꯛꯇ꯭ꯔꯦ꯫ ꯚꯤꯖꯟ ꯂꯩꯔꯛꯇꯕ ꯈꯛꯇ ꯅꯠꯇꯅ ꯑꯩꯈꯣꯏꯗ ꯄꯥꯡꯒꯜꯁꯨ ꯂꯩꯔꯛꯇ꯭ꯔꯦ ꯍꯥꯏꯕ꯫ ꯑꯗꯨ ꯇꯥꯁꯤꯟ ꯈꯣꯝꯖꯤꯟ ꯇꯥꯔꯁꯨ, ꯍꯥꯏꯗꯤ ꯄꯤꯁ ꯅꯦꯒꯣꯁꯤꯌꯦꯠ ꯇꯧ ꯇꯥꯔꯁꯨ, ꯑꯩꯈꯣꯏꯗ ꯚꯤꯖꯟ ꯑꯦꯟ ꯁ꯭ꯇꯔꯦꯡꯊꯇꯨꯗꯤ ꯆꯪꯉꯦ ꯍꯥꯏꯕ, which is what we are lacking today. ꯑꯗꯨꯅ ꯑꯩꯈꯣꯏ ꯂꯩꯈꯥ ꯇꯥꯔꯛꯄꯅꯦ ꯍꯥꯏꯕ꯫ ꯑꯗꯨꯅ this one, ꯑꯗꯒꯤ ꯑꯃꯅ ꯉꯁꯥꯏꯒꯤ ꯗꯤꯀꯣꯂꯣꯅꯥꯏꯖꯦꯁꯟꯒꯤꯗꯣ꯫ Decolonization is a process. ꯑꯃꯔꯣꯝꯗꯗꯤ UNꯒꯤ ꯀꯩꯅꯣ ꯍꯥꯏꯇꯥꯔꯦꯀꯣ꯫ ꯑꯗꯨ ꯃꯇꯝ ꯈꯔꯒꯤ ꯃꯃꯥꯡ UNꯒꯤ ꯗꯤꯀꯣꯂꯣꯅꯥꯏꯖꯦꯁꯟ ꯀꯃꯤꯇꯤꯁꯤ ꯊꯨꯞꯆꯟꯅꯦꯅ ꯇꯧꯔꯨꯔꯦ, ꯕꯠ ꯑꯦꯛꯁꯇꯦꯟꯗꯦꯗ ꯂꯥꯏꯐꯇ ꯂꯩꯔꯦ ꯍꯧꯖꯤꯛ꯫ ꯑꯗꯣ ꯑꯩꯒꯤ ꯃꯤꯠꯌꯦꯡꯗꯗꯤ, UNꯒꯤ ꯗꯤꯀꯣꯂꯣꯅꯥꯏꯖꯦꯁꯟꯒꯤ ꯀꯩꯅꯣꯁꯦ, ꯄ꯭ꯔꯣꯁꯦꯁꯁꯦ ꯔꯥꯗꯔ ꯃꯇꯝ ꯈꯔꯒꯤ ꯃꯃꯥꯡꯗꯗꯤ ꯑꯆꯧ ꯑꯆꯧꯕ ꯂꯩꯄꯥꯛꯁꯤꯡꯒꯤ ꯃꯣꯏꯒꯤ UNꯁꯤ ꯇꯨꯜ ꯑꯣꯏꯅ ꯃꯣꯏꯅ ꯁꯤꯖꯤꯟꯅ ꯂꯥꯛꯄꯅꯤꯅ, ꯑꯩꯈꯣꯏꯒꯤ ꯑꯄꯤꯛꯄ ꯑꯩꯈꯣꯏꯒꯤ ꯔꯦꯝꯅꯦꯟꯠꯁ ꯑꯣꯐ ꯀꯣꯂꯣꯅꯤꯌꯦꯂꯤꯖꯝ ꯑꯩꯅ ꯍꯥꯏ꯫ ꯑꯃꯔꯣꯝꯗꯗꯤ ꯑꯩꯈꯣꯏꯁꯦ ꯀꯣꯂꯣꯅꯤꯌꯦꯂꯤꯖꯝꯒꯤ ꯔꯦꯝꯅꯦꯟꯠ ꯂꯩꯍꯧꯔꯤꯕ ꯑꯩꯈꯣꯏꯁꯦ ꯑꯃꯔꯣꯝꯗ we are the fourth world ꯑꯗꯨꯃꯥꯏꯅ ꯂꯧꯕꯅꯦ ꯍꯥꯟꯅꯗꯤ꯫ ꯊꯥꯔꯠ ꯋꯥꯔꯜ ꯐꯥꯎ ꯂꯩꯔꯦ, ꯗꯤꯕꯂꯞꯄꯤꯡ ꯀꯟꯇ꯭ꯔꯤꯁ꯫ ꯃꯈꯣꯏꯁꯤ ꯃꯈꯥꯗ, ꯗꯤꯕꯂꯞꯄꯤꯡ ꯀꯟꯇ꯭ꯔꯤꯁ ꯃꯈꯥꯗ ꯂꯩꯔꯤꯕ ꯂꯩꯄꯥꯛꯁꯤꯡ, ꯃꯄꯨꯡ ꯐꯥꯅ ꯃꯅꯤꯡ ꯇꯝꯕ ꯐꯪꯗꯕ ꯂꯩꯄꯥꯛꯁꯤꯡꯁꯦ we may call ꯐꯣꯔꯊ ꯋꯥꯔꯜ ꯍꯥꯏꯅ ꯍꯥꯏꯕ ꯌꯥꯏ꯫ ꯃꯁꯤꯒꯤ ꯀꯩꯅꯣꯁꯤꯗꯤ ꯑꯩꯅ ꯁꯨꯝ ꯀꯩꯅꯣ ꯇꯧꯕꯗ, ꯗꯤꯀꯣꯂꯣꯅꯥꯏꯖꯦꯁꯟꯁꯤꯗꯤ it will happen in a different way. When international situation, international relations ꯁꯤꯗ, ꯄꯥꯔꯇꯤꯀꯨꯂꯔꯂꯤ ꯑꯩꯈꯣꯏꯒꯤ ꯃꯅꯤꯄꯨꯔꯒꯤ ꯀꯣꯟꯇꯦꯛꯁꯁꯤꯗ ꯑꯩꯈꯣꯏ ꯗꯤꯀꯣꯂꯣꯅꯥꯏꯖꯦꯁꯟ ꯀꯃꯥꯏꯅ ꯂꯥꯛꯇꯒꯦꯗ, it will depend on three factors. Most important thing, ꯃꯗꯨ ꯌꯥꯎꯗ꯭ꯔꯒꯗꯤ ꯉꯝꯁꯨ ꯉꯝꯃꯣꯏꯗꯕ, that our internal unity, internal strength. ꯍꯥꯏꯔꯒꯗꯤ ꯌꯥꯎꯔꯛꯈꯒꯤ ꯋꯥ ꯅꯠꯇꯦ, ꯑꯇꯩ ꯑꯣꯏ CSOꯒꯤ ꯋꯥ ꯅꯠꯇꯦ꯫ ꯃꯅꯤꯄꯨꯔꯗ ꯈꯨꯟꯗꯥꯃꯤꯟꯅꯔꯤꯕ ꯌꯥꯎꯂꯣꯛ ꯐꯨꯔꯨꯞꯁꯤꯡ ꯑꯦꯟ ꯑꯗꯔ ꯐꯨꯔꯨꯞꯁꯤꯡꯁꯦ, ꯃꯁꯤ ꯆꯥꯟꯅ ꯆꯤꯡꯅꯅ ꯍꯤꯡꯃꯤꯟꯅꯕꯒꯤ ꯑꯗꯨꯝ ꯋꯥꯈꯜꯂꯣꯟ ꯄꯨꯊꯣꯛꯇꯨꯅ ꯁꯦꯌꯔ ꯄꯨꯟꯁꯤꯔꯣꯜ ꯑꯃꯒꯤ ꯚꯤꯖꯟ ꯑꯃꯗ ꯑꯩꯈꯣꯏꯅ ꯊꯥꯖꯃꯤꯟꯅꯕ, ꯑꯗꯨꯒꯤ ꯄꯥꯡꯒꯜ ꯁꯥꯒꯠꯄ, ꯁꯤ ꯅꯝꯕꯔ 1ꯅꯦ꯫ ꯑꯗꯨ ꯃꯁꯤꯗ ꯁꯦꯀꯦꯟ ꯐꯦꯛꯇꯔ ꯏꯁ ꯏꯟꯗꯤꯌꯥꯒꯤ ꯏꯟꯇꯔꯅꯦꯜ ꯀꯣꯟꯇ꯭ꯔꯥꯗꯤꯛꯁꯟ ꯃꯌꯥꯝꯁꯤꯡ ꯑꯁꯦ ꯕꯨꯔꯨꯡ ꯕꯨꯔꯨꯡ ꯁꯧꯔꯛꯇꯅ ꯄꯣꯛꯈꯥꯏꯒꯗꯕ ꯐꯤꯕꯝ ꯂꯥꯛꯄ, which is happening today. You said that Manipur crisis ꯁꯦ ꯏꯟꯇꯔꯅꯦꯜ ꯀꯣꯟꯇ꯭ꯔꯥꯗꯤꯛꯁꯟꯒꯤ ꯔꯤꯐ꯭ꯂꯦꯛꯁꯟꯅꯦꯅ ꯍꯥꯏꯅꯤ, ꯄꯥꯕꯨꯡ꯫ Yes, yes. Internal contradiction ꯔꯤꯐ꯭ꯂꯦꯛꯁꯟꯅꯦ꯫ ꯄꯥꯕꯨꯡ, ꯑꯩ ꯌꯥꯝꯕꯨꯡꯁꯨ ꯀꯧꯔꯦ, ꯄꯥꯕꯨꯡ ꯀꯧꯔꯤꯁꯦ ꯑꯩꯒꯤ ꯏꯃꯥꯟꯅꯕꯒꯤ ꯐꯥꯗꯔ ꯑꯣꯏꯕꯅꯤ, ꯌꯥꯝꯕꯨꯡꯁꯦ꯫ ꯄꯥꯕꯨꯡ, ꯉꯁꯥꯏꯒꯤ ꯗꯤꯀꯣꯂꯣꯅꯥꯏꯖꯦꯁꯟꯒꯤ ꯄꯣꯠꯁꯦ ꯌꯥꯝꯕꯨꯡ ꯑꯥꯅꯟꯅꯁꯨ ꯉꯁꯥꯏꯒꯤ ꯀꯣꯂꯣꯅꯤꯌꯦꯂꯤꯖꯝꯁꯤꯒꯤ ꯀꯟꯇꯤꯅ꯭ꯌꯨ ꯇꯧꯕ ꯑꯃ ꯂꯩꯔꯦ꯫ ꯑꯩꯅ ꯉꯁꯥꯏ colonialism has become more of internal experience ꯑꯣꯏꯔꯦ꯫ ꯑꯗꯨꯅ ꯉꯁꯥꯏꯒꯤ ꯄꯥꯕꯨꯡꯒꯤ ꯑꯥꯔꯒꯨꯃꯦꯟꯗ ꯃꯩꯇꯩꯁꯤꯡꯅ ꯃꯥꯒꯤ ꯁꯤꯚꯤꯂꯥꯏꯖꯦꯁꯅꯦꯜ ꯚꯦꯂ꯭ꯌꯨꯁꯦ ꯐꯣꯔꯒꯣꯠ ꯇꯧꯔꯛꯑꯒ ꯏꯟꯀ꯭ꯂꯨꯁꯤꯞꯇꯒꯤ ꯑꯦꯛꯁꯀ꯭ꯂꯨꯁꯤꯞ ꯑꯣꯏꯕꯒꯤ ꯄꯣꯠ ꯂꯥꯛꯑꯦ, ꯄꯤꯛꯁꯤꯜꯂꯛꯄ ꯄꯣꯠ ꯑꯃ ꯂꯥꯛꯑꯦ꯫ ꯑꯗꯨ ꯑꯣꯏꯔꯗꯤ ꯉꯁꯥꯏꯒꯤ ꯗꯤꯀꯣꯂꯣꯅꯥꯏꯖꯦꯁꯟꯁꯤ ꯑꯩꯈꯣꯏ ꯏꯁꯥꯅ ꯏꯁꯥꯒꯤ ꯃꯥꯏꯟꯁꯨ ꯗꯤꯀꯣꯂꯣꯅꯥꯏꯖ ꯇꯧꯕꯒꯤ ꯃꯊꯧ ꯇꯥꯕꯒꯤ ꯑꯦꯁꯄꯦꯛ ꯑꯃꯁꯨ ꯌꯥꯎꯕ꯭ꯔꯥ? ꯌꯦꯁ, ꯑꯩꯈꯣꯏ ꯋꯥꯈꯜꯁꯦ ꯏꯁꯥꯅ ꯂꯤꯕꯔꯦꯠ ꯇꯧꯖꯕ ꯑꯃ ꯆꯪꯉꯦ꯫ ꯑꯩꯅ ꯍꯥꯏꯅꯤꯡꯕꯗꯤ, ꯏꯟ ꯗ ꯑꯜꯇꯤꯃꯦꯠ ꯑꯦꯅꯥꯂꯤꯁꯤꯁ, ꯃꯅꯤꯄꯨꯔꯒꯤ ꯄ꯭ꯔꯣꯕ꯭ꯂꯦꯝꯁꯦ ꯁꯨꯝ ꯊꯤꯕ ꯀꯥꯟꯗ ꯃꯩꯇꯩꯁꯤ ꯑꯣꯏꯔꯝꯃꯦꯕ ꯄ꯭ꯔꯣꯕ꯭ꯂꯦꯝꯁꯤ꯫ Meitei is the problem. ꯑꯗꯨꯅ ꯅꯝꯕꯔ 1, ꯃꯩꯇꯩꯁꯦ ꯇ꯭ꯔꯥꯟꯁꯐꯣꯔꯝ ꯇꯧꯕ ꯑꯃ ꯆꯪꯉꯦ꯫ ꯑꯗ ꯏꯄꯥ ꯏꯄꯨꯁꯤꯡꯗꯣ, ꯑꯗꯨꯒꯤ ꯃꯇꯝꯗꯨꯒꯤ ꯏꯄꯥ ꯏꯄꯨꯁꯤꯡꯗꯣ ꯍꯟꯖꯤꯜꯂꯨꯕꯗꯤ ꯌꯥꯔꯔꯣꯏ, ꯕꯠ ꯃꯈꯣꯏꯒꯤ ꯂꯦꯒꯦꯁꯤꯗꯣ ꯑꯩꯈꯣꯏꯅ ꯔꯤꯗꯤꯁꯀꯚꯔ ꯇꯧꯔꯒ ꯑꯗꯨꯒꯨꯝꯕ ꯃꯩꯇꯩ ꯑꯣꯏꯅꯕ ꯍꯣꯠꯅꯕ, ꯑꯗꯨꯒꯨꯝꯕ ꯇ꯭ꯔꯥꯟꯁꯐꯣꯔꯃꯦꯁꯟ ꯑꯃ ꯆꯪꯉꯦꯕ꯫ ꯑꯣꯟꯂꯤ then ꯑꯩꯈꯣꯏꯅ ꯔꯤꯆ ꯑꯥꯎꯠ ꯇꯧꯕ ꯀꯥꯟꯗ ꯅꯥꯒꯥ ꯂꯣꯏ ꯂꯥꯛꯀꯅꯤ ꯀꯣ, ꯑꯇꯩ ꯃꯌꯥꯝ ꯂꯣꯏ ꯂꯥꯛꯀꯅꯦꯕ꯫ ꯑꯩꯈꯣꯏꯗ ꯃꯗꯨꯒꯤ ꯚꯤꯖꯟꯗꯨꯒ ꯂꯣꯏꯅꯅ ꯊꯕꯛ ꯇꯧꯕ ꯉꯝꯕ new leadership, a new generation of leadership at all levels, politics ꯃꯔꯨꯑꯣꯏꯅ ꯑꯦꯁꯦꯝꯕ꯭ꯂꯤꯁꯤꯗ ꯑꯅꯧꯕ ꯂꯤꯗꯔꯁꯤꯞ, ꯑꯅꯧꯕ ꯌꯪ ꯄꯣꯂꯤꯇꯤꯁꯤꯌꯟꯁ ꯆꯪꯉꯤ, ꯃꯊꯧ ꯇꯥꯏ꯫ ꯑꯗꯨ ꯃꯗꯨ ꯇ꯭ꯔꯥꯟꯁꯐꯣꯔꯝ ꯇꯧꯔꯕ ꯃꯩꯇꯩ ꯑꯃ ꯑꯣꯏꯗ꯭ꯔꯒꯗꯤ ꯀꯔꯤꯝ ꯀꯥꯟꯅꯔꯣꯏꯕ, ꯍꯥꯃꯨ ꯍꯥꯃꯨ ꯑꯗꯨꯝ ꯇꯥꯅꯦꯕ꯫ ꯑꯗꯨꯅ we need a new generation of people, leadership. ꯁꯤꯅꯤ꯫ ꯑꯗꯨ ꯗꯤꯀꯣꯂꯣꯅꯥꯏꯖꯦꯁꯟꯗꯣ ꯑꯗꯨꯗꯤ ꯉꯁꯥꯏ ꯁꯦꯀꯦꯟ ꯐꯦꯛꯇꯔ ꯏꯁ ꯏꯟꯗꯤꯌꯥꯒꯤ ꯏꯟꯇꯔꯅꯦꯜ ꯀꯣꯟꯇ꯭ꯔꯥꯗꯤꯛꯁꯟꯁꯦ ꯕꯨꯔꯨꯡ ꯕꯨꯔꯨꯡ ꯁꯧꯒꯠꯂꯛꯄ, which is happening now. Dravidian South, Aryan North, and Bengal, and say Gujarati ꯃꯌꯥꯝ, ꯑꯗꯒꯤ rise of Maratha nationalism and Jammu and Kashmir ꯋꯥꯐꯝ ꯂꯩ ꯀꯣ꯫ ꯁꯤ ꯃꯌꯥꯝꯁꯦ ꯍꯧꯖꯤꯛꯁꯦ ꯄꯣꯂꯤꯇꯤꯀꯦꯜꯂꯤ ꯏꯟꯗꯤꯌꯥꯁꯦ ꯃꯅꯨꯡꯗꯗꯤ it's division ꯌꯥꯝ ꯂꯩꯌꯦꯕ꯫ ꯃꯁꯤ ꯁꯣ ꯂꯣꯡ ꯑꯦꯖ ꯏꯟꯗꯤꯌꯥꯒꯤ ꯌꯨꯅꯤꯇꯔꯤ ꯁꯤꯁꯇꯦꯝꯅ ꯗꯣꯃꯤꯅꯦꯟꯠ ꯑꯣꯏꯕ ꯁꯤꯁꯇꯦꯝ ꯑꯁꯦ ꯃꯁꯤ ꯂꯩꯔꯤꯉꯩꯗꯤ, ꯁ꯭ꯇ꯭ꯔꯣꯡ ꯌꯥꯝꯅ ꯍꯥꯏꯂꯤ ꯁꯦꯟꯇ꯭ꯔꯦꯂꯥꯏꯖ ꯁꯤꯁꯇꯦꯝ ꯂꯩꯔꯤꯉꯩ, ꯗꯦꯃꯣꯀ꯭ꯔꯦꯁꯤꯁꯦ ꯁꯨꯝ ꯁꯕꯚꯔꯠ ꯇꯧꯔꯤꯉꯩ ꯏꯟꯗꯤꯌꯥꯁꯦ ꯀꯥꯏꯅꯕ ꯃꯆꯥꯛ ꯊꯣꯛꯂꯛꯀꯅꯤ꯫ ꯃꯗꯣ ꯑꯗꯨ ꯃꯅꯤꯄꯨꯔꯒꯨꯝꯕ ꯀꯣꯂꯣꯅꯤꯌꯦꯂꯤꯖꯝꯒꯤ ꯌꯥꯝꯅ ꯂꯩꯕ ꯃꯐꯝ ꯂꯩꯄꯥꯛꯁꯤꯡꯒꯤꯗꯤ ꯃꯣꯏꯒꯤ ꯗꯤꯀꯣꯂꯣꯅꯥꯏꯖꯦꯁꯟꯒꯤ ꯑꯗꯨꯒꯨꯝꯕ ꯈꯨꯗꯣꯡꯆꯥꯕꯁꯤꯡꯁꯨ ꯑꯗꯩ ꯊꯣꯛꯂꯛꯀꯅꯤ꯫ ꯊꯔꯠ ꯐꯦꯛꯇꯔ ꯁꯤ ꯏꯟꯗꯤꯌꯥꯁꯦ ꯋꯥꯔꯜ ꯀꯝꯃ꯭ꯌꯨꯅꯤꯇꯤꯗ, ꯏꯟꯇꯔꯅꯦꯁꯅꯦꯜ ꯀꯝꯃ꯭ꯌꯨꯅꯤꯇꯤꯗ ꯑꯥꯏꯁꯣꯂꯦꯠ ꯇꯧꯔꯛꯄ ꯍꯥꯏꯇꯥꯔꯦ, which is also happening today. India, USꯀ ꯂꯩꯅꯕ ꯔꯤꯂꯦꯁꯟꯁꯤꯞ, ꯔꯁꯤꯌꯥꯒ ꯂꯩꯅꯕ ꯔꯤꯂꯦꯁꯟꯁꯤꯞ, ꯆꯥꯏꯅꯥꯒ ꯂꯩꯅꯕ ꯔꯤꯂꯦꯁꯟꯁꯤꯞꯁꯦ, it's all very, ꯃꯁꯤ ꯂꯣꯏꯅ ꯃꯁꯤ ꯔꯤꯐ꯭ꯂꯦꯛ ꯇꯧꯔꯦꯕ꯫ ꯑꯗꯨ ꯆꯍꯤ 25 ꯃꯃꯥꯡꯗꯗꯤ ꯏꯟꯗꯤꯌꯥ ꯉꯁꯤ ꯑꯣꯏꯔꯤꯕ ꯐꯤꯕꯝꯁꯤ ꯂꯩꯔꯛꯀꯅꯤ ꯀꯥꯏꯁꯦ ꯀꯅꯥꯝ ꯊꯥꯖꯔꯝꯃꯣꯏ, ꯎꯔꯝꯃꯣꯏ꯫ But it's happening today. ꯑꯗꯨꯅꯗꯤ ꯀꯩꯗꯧꯕ ꯇꯥꯏ? ꯑꯣꯏꯔꯛꯏꯕ ꯋꯥꯔꯜ ꯏꯟꯇꯔꯅꯦꯁꯅꯦꯜꯒꯤ ꯃꯅꯨꯡꯒꯤ ꯀꯣꯟꯇ꯭ꯔꯥꯗꯤꯛꯁꯟ ꯃꯌꯥꯝ, then ꯏꯟꯗꯤꯌꯥꯒꯤ ꯃꯅꯨꯡ ꯍꯣꯡꯉꯛꯏꯕ ꯃꯌꯥꯝ, ꯑꯩꯈꯣꯏ ꯑꯦꯟꯚꯥꯏꯔꯟꯃꯦꯟꯇ ꯍꯣꯡꯉꯛꯏꯕ ꯃꯌꯥꯝ, ꯃ꯭ꯌꯥꯟꯃꯥꯔ, ꯐꯣꯔ ꯑꯦꯛꯖꯥꯝꯄꯜ, ꯃ꯭ꯌꯥꯟꯃꯥꯔ, ꯑꯗꯒꯤ ꯁꯦ ꯕꯪꯒ꯭ꯂꯥꯗꯦꯁ, ꯅꯦꯄꯥꯜ, ꯚꯨꯇꯥꯟ, ꯁ꯭ꯔꯤ ꯂꯪꯀꯥ, ꯄꯥꯀꯤꯁꯇꯥꯟ ꯑꯣꯏꯈ꯭ꯔꯦ꯫ ꯁꯤꯒꯤ ꯀꯩꯅꯣꯗ ꯍꯣꯡꯉꯛꯏ ꯃꯌꯥꯝꯁꯤꯡ ꯑꯁꯦ, ꯃꯁꯤ ꯑꯩꯈꯣꯏꯒꯤ ꯀꯩꯅꯣꯗ ꯗꯤꯀꯣꯂꯣꯅꯥꯏꯖꯦꯁꯟꯗ ꯂꯣꯏꯅ ꯏꯝꯄꯦꯛ ꯇꯧꯕ ꯉꯥꯛꯇꯅꯦꯕ꯫ And particularly the rise of China as a superpower. ꯂꯣꯏꯅꯃꯛ꯫ ꯃꯔꯝꯗꯤ ꯉꯁꯤ ꯃ꯭ꯌꯥꯟꯃꯥꯔꯒꯤ ꯍꯣꯡꯉꯛꯏꯕ ꯐꯤꯕꯝ ꯑꯁꯦ, ꯃꯁꯤ ꯍꯧꯖꯤꯛꯄꯨꯗꯤ ꯁꯦꯇꯜꯗꯤ ꯇꯧꯗ꯭ꯔꯤ꯫ ꯑꯜꯇꯤꯃꯦꯠꯂꯤ, ꯃꯁꯤ ꯇꯣꯉꯥꯟꯕ ꯃꯁꯤ ꯁꯛꯇꯝ ꯊꯣꯛꯂꯛꯈꯤꯅꯦꯕ꯫ ꯑꯗꯨꯅ ꯉꯁꯤ ꯂꯩꯔꯤꯕ ꯑꯩꯈꯣꯏ ꯃꯅꯤꯄꯨꯔ ꯃꯩꯇꯩꯁꯤꯡꯁꯦ ꯃꯌꯥꯝꯁꯤꯡꯁꯤ ꯂꯣꯏꯅ ꯄꯥꯔꯒ ꯑꯩꯈꯣꯏ ꯂꯩꯄꯥꯛꯇ ꯈꯨꯟꯗꯥꯃꯤꯟꯅꯔꯤꯕ ꯐꯨꯔꯨꯞꯁꯥ ꯃꯌꯥꯝꯁꯤꯡ ꯑꯁꯦ ꯐꯖꯅ ꯇꯥꯁꯤꯟ ꯈꯣꯝꯖꯤꯜꯂꯒ ꯇꯨꯡꯒꯤ ꯚꯤꯖꯟ ꯑꯃꯗ ꯑꯩꯈꯣꯏ ꯃꯌꯥꯝ ꯍꯤꯡꯃꯤꯟꯅꯕꯒꯤ ꯑꯗꯨꯝ ꯋꯥꯈꯜꯂꯣꯟꯁꯦ ꯐꯖꯅ ꯄꯨꯊꯣꯛꯄ ꯉꯝꯕ a new leadership at all levels, ꯂꯩꯉꯥꯛꯇ, ꯁꯤꯚꯤꯜ ꯁꯣꯁꯥꯏꯇꯤ ꯑꯣꯔꯒꯅꯥꯏꯖꯦꯁꯟꯗ, ꯑꯗꯒꯤ even down to the local clubꯀꯤ level ꯐꯥꯎꯗ ꯑꯗꯨꯒꯨꯝꯕ ꯖꯦꯅꯦꯔꯦꯁꯟ ꯑꯣꯐ ꯂꯤꯗꯔꯁꯤꯞꯁꯦ ꯑꯩꯈꯣꯏ ꯄ꯭ꯔꯗ꯭ꯌꯨꯁ ꯇꯧꯕ ꯆꯪꯉꯦ꯫ Thank you. Thank you. Thank you. Tamo, just to quicken the debate, what is post-colonial to you? In the past, you said there's a coloniality in the post-colonial ꯍꯥꯏꯕꯒꯤ argumentꯁꯨ ꯂꯩ. Or there are some argument that post-colonial ꯍꯥꯏꯕꯁꯤꯗꯤ colonial experience ꯇꯧꯔꯛꯄ ꯃꯤꯁꯤꯡꯗꯨꯒꯤ ꯄꯨꯟꯁꯤꯔꯣꯜꯗꯨꯕꯨꯅꯤ ꯍꯥꯏꯅ ꯍꯥꯏꯕ ꯄꯣꯠ ꯑꯃꯁꯨ ꯂꯩ꯫ What is your take on ꯁꯤꯒꯤ post-colonial, ꯃꯌꯥꯝꯅ post-colonial Manipur, post-colonial ꯃꯅꯤꯄꯨꯔꯅ ꯋꯥꯍꯩꯗ ꯃꯌꯥꯝ ꯁꯤꯖꯤꯟꯅꯩ꯫ ꯁꯤꯒꯤ ꯋꯥꯍꯟꯊꯣꯛꯁꯦ ꯇꯥꯃꯣ ꯇꯦꯟꯇꯛꯅ꯫ ꯑꯩ ꯀꯩꯅꯣ ꯍꯥꯏꯅꯤꯡꯉꯤꯗꯤ, ꯌꯥꯝꯕꯨꯡꯅ ꯌꯥꯝ ꯐꯖꯕ ꯑꯃ ꯍꯥꯏ, ꯑꯩꯅꯁꯨ ꯌꯥꯝ ꯇꯣꯏꯅ ꯇꯣꯏꯅ ꯈꯟꯖꯕ, ꯌꯥꯝꯕꯨꯡꯅ ꯍꯦꯟꯅ ꯀꯣꯟꯀ꯭ꯔꯤꯠ ꯑꯣꯏꯅ ꯇꯧꯔꯦ꯫ ꯑꯩꯈꯣꯏꯒꯤ ꯄꯣꯂꯤꯇꯤꯀꯦꯜ ꯑꯦꯟ ꯀꯜꯆꯔꯒꯤ ꯔꯤꯂꯦꯁꯟꯁꯤꯞꯁꯦꯀꯣ, ꯀꯜꯆꯔ ꯍꯥꯏꯁꯤꯅ ꯀꯔꯤꯅꯣ? ꯕ꯭ꯔꯣꯗꯂꯤ ꯑꯩꯈꯣꯏ ꯃꯩꯇꯩꯔꯣꯟꯗ ꯍꯟꯕꯗ ꯏꯅꯥꯠ ꯅꯠꯇ꯭ꯔꯒ ꯅꯥꯠ ꯍꯥꯏꯅ ꯍꯪꯉꯦ, ꯌꯥꯝ ꯂꯤꯃꯤꯇꯦꯗ ꯑꯣꯏꯕ ꯌꯥꯏ꯫ ꯑꯩꯈꯣꯏꯒꯤ ꯇ꯭ꯔꯦꯗꯤꯁꯟ ꯍꯥꯏꯕꯒ ꯀꯜꯆꯔ ꯍꯥꯏꯕꯒ ꯀꯩ ꯈꯦꯠꯅꯔꯛꯀꯅꯤ? ꯑꯗꯨꯅ ꯄꯣꯂꯤꯇꯤꯀꯦꯜꯒ ꯀꯜꯆꯔꯒ ꯁꯣꯁꯥꯏꯇꯤꯒ ꯄꯣꯂꯤꯇꯤꯀꯦꯜꯒ ꯂꯩꯅꯕꯒꯤ ꯔꯤꯂꯦꯁꯟꯁꯤꯞꯇ ꯅꯦꯆꯔ ꯑꯣꯐ ꯁ꯭ꯇꯦꯠꯁꯦ ꯍꯣꯡꯉꯦꯅ ꯅꯪꯅ ꯍꯦꯟꯅ ꯈꯪꯉꯝꯒꯅꯤ, ꯅꯪꯒꯤ ꯄꯣꯂꯤꯇꯤꯀꯦꯜ ꯁꯥꯏꯟꯁꯀꯤ ꯋꯥꯅꯦ ꯑꯩꯅ ꯍꯥꯏꯁꯦ꯫ ꯌꯨꯔꯣꯄꯤꯌꯟ ꯁ꯭ꯇꯦꯠꯀ ꯃꯣꯏꯒꯤ ꯁꯣꯁꯥꯏꯇꯤꯒꯤ ꯕꯦꯛꯒ꯭ꯔꯥꯎꯟꯒ ꯈꯦꯠꯅꯕꯅꯤꯅ, ꯔꯦꯁ ꯑꯣꯐ the world ꯂꯩꯕ ꯁ꯭ꯇꯦꯠꯁꯦ ꯈꯦꯠꯅꯩ ꯍꯥꯏꯅ ꯑꯩꯅ ꯍꯦꯛ ꯅꯉꯣꯟꯗꯗꯤ ꯍꯥꯏꯈꯤꯕ ꯋꯥꯅꯦ, ꯅꯣꯡꯃ ꯋꯥꯔꯤ ꯁꯥꯕꯗ ꯑꯩ ꯃꯌꯥꯝꯗꯁꯨ ꯁꯤꯌꯔ ꯇꯧꯕ ꯑꯣꯏꯅꯀꯣ꯫ ꯑꯩꯅ ꯑꯃꯨꯛ ꯑꯩꯅ ꯄꯦꯄꯔ ꯇꯥꯛꯄ ꯀꯣꯔꯁꯁꯤꯡꯁꯤꯗ ꯑꯩꯅ ꯌꯥꯝ ꯅꯨꯡꯉꯥꯏꯕ, ꯑꯩꯉꯣꯟꯗ ꯌꯥꯝꯅ ꯑꯦꯖꯨꯀꯦꯇꯤꯞ ꯑꯣꯏꯈꯤꯕ ꯃꯣꯃꯦꯟ ꯑꯃ ꯂꯩ꯫ ꯑꯗꯨ ꯑꯩ ꯌꯥꯝ ꯉꯁꯤꯒꯤꯁꯦ ꯅꯤꯡꯁꯤꯡꯉꯛꯄꯩ ꯋꯥꯅꯤ꯫ ꯑꯩꯈꯣꯏꯒꯤꯗ ꯃꯦꯃꯣꯔꯦꯟꯗꯝ ꯑꯣꯐ ꯑꯟꯗꯔꯁ꯭ꯇꯦꯟꯗꯤꯡ ꯇꯧꯔꯒ ꯒ꯭ꯂꯣꯕꯦꯜ ꯁ꯭ꯇꯗꯤ ꯄ꯭ꯔꯣꯒ꯭ꯔꯥꯝ ꯍꯥꯏꯅ ꯑꯃ ꯂꯩꯌꯦꯕ꯫ ꯐꯣꯔꯦꯟ ꯁ꯭ꯇꯨꯗꯦꯟ ꯃꯣꯏ ꯁꯦꯃꯦꯁꯇꯔ ꯈꯨꯗꯤꯡꯒꯤ 30, 30, 35ꯃꯨꯛ ꯂꯥꯛꯑꯦꯕ꯫ ꯑꯁꯤ ꯃꯣꯏꯒꯤꯁꯦ ꯑꯩꯒꯤ ꯀꯣꯔꯁꯇ ꯍꯦꯛ ꯂꯧꯋꯦ ꯃꯣꯏꯅ꯫ ꯂꯧꯀꯥꯟꯗ ꯑꯩꯅ ꯐꯤꯗꯕꯦꯛꯁꯦ ꯂꯧꯕꯗ ꯖꯔꯃꯟ ꯁꯥꯇ꯭ꯔꯤ ꯑꯃꯈꯛꯅ ꯍꯥꯏꯔꯝꯕꯅꯦ, ꯑꯩꯒꯤ ꯐꯥꯔꯁ ꯑꯣꯄꯅꯤꯡꯅꯦ, ꯑꯩꯒꯤ ꯃꯁꯦ ꯑꯩꯅ ꯈꯪꯕꯗ ꯆꯍꯤ 15ꯃꯨꯛꯀꯤ ꯃꯃꯥꯡꯗ꯫ ꯃꯥꯅ ꯐꯤꯗꯕꯦꯛ ꯄꯤꯔꯛꯄꯗ, "ꯁꯔ, ꯅꯪꯒꯤ ꯀꯣꯔꯁꯁꯤꯗ ꯁ꯭ꯇꯦꯠꯁꯦ ꯌꯥꯝ ꯊꯤꯅ ꯃꯦꯖꯔ ꯀꯦꯇꯦꯒꯣꯔꯤ ꯑꯣꯏ ꯅꯪꯒꯤ ꯀꯣꯔꯁ ꯁ꯭ꯇ꯭ꯔꯛꯆꯔꯁꯤꯗ꯫" ꯑꯩꯈꯣꯏ JNUꯗꯗꯤ ꯑꯃꯨꯛ ꯀꯣꯔꯁꯁꯦ, ꯁꯤꯂꯦꯕꯁꯁꯦ ꯑꯩꯈꯣꯏ ꯏꯁꯥꯅ ꯁꯦꯝꯖꯩꯌꯦꯕ꯫ ꯀꯣꯔꯁꯁꯦ ꯑꯩꯅ ꯁꯦꯝꯖꯅꯤ, ꯁꯤꯂꯦꯕꯁ, ꯔꯤꯗꯤꯡ ꯃꯦꯇꯔꯤꯌꯦꯜ ꯑꯩꯅ ꯁꯦꯝꯗꯣꯏꯅꯤ, ꯄꯩꯈꯥ ꯑꯩꯅ ꯂꯧꯗꯣꯏꯅꯤ꯫ ꯑꯗꯨꯅ ꯁ꯭ꯇꯦꯠꯀꯤ ꯄ꯭ꯔꯣꯃꯤꯅꯦꯟꯁ ꯌꯥꯝ ꯂꯩꯔꯀꯥꯟ ꯑꯩꯅ ꯀꯣꯟꯅ, ꯑꯩꯅ ꯄꯥꯔꯊ ꯆꯦꯇꯔꯖꯤꯒꯤꯗꯨ ꯅꯤꯡꯁꯤꯡꯉꯛꯄꯅꯦꯕ꯫ ꯑꯩꯅ ꯑꯩꯈꯣꯏꯗꯤ ꯏꯟꯗꯤꯌꯥꯒꯨꯝꯕ ꯊꯥꯔꯗ ꯋꯥꯔꯜꯗꯗꯤ ꯁꯣꯁꯥꯏꯇꯤꯒꯤ ꯁ꯭ꯇꯦꯠꯀꯒꯤ ꯗꯥꯏꯀꯣꯇꯣꯃꯤꯁꯤ ꯑꯩꯈꯣꯏꯒꯤ ꯁꯨꯄꯔ ꯏꯝꯄꯣꯁ ꯇꯧꯗꯧꯅ ꯇꯧꯋꯦꯕ ꯁ꯭ꯇꯦꯠꯁꯦ꯫ ꯑꯗꯨꯅ, and we think it is a prime mover ꯗꯧꯅ ꯂꯩ꯫ ꯑꯗꯨꯒ ꯋꯦꯁꯇꯗꯤ ꯁꯤꯒꯤ ꯗꯥꯏꯅꯥꯃꯤꯛꯁꯦ ꯈꯦꯠꯅꯩꯌꯦꯕ꯫ ꯑꯗꯨꯅ ꯑꯩꯈꯣꯏꯅ ꯏꯟꯗꯤꯄꯦꯟꯗꯦꯟ ꯃꯅꯤꯄꯨꯔ, ꯄꯣꯂꯤꯇꯤꯀꯦꯜ ꯃꯅꯤꯄꯨꯔ ꯈꯟꯅꯕ ꯃꯇꯝꯗ ꯑꯩꯈꯣꯏꯒꯤ ꯅꯨꯡꯒꯤ ꯑꯣꯏꯕ ꯁꯣꯁꯥꯏꯇꯦꯜ ꯑꯦꯟ ꯀꯜꯆꯔꯦꯜ ꯂꯦꯚꯦꯜꯗ ꯑꯩꯈꯣꯏꯒꯤ ꯀꯔꯤ ꯂꯩꯒꯦ ꯍꯥꯏꯁꯦ ꯑꯩꯅꯁꯨ ꯍꯦꯛ ꯔꯤꯐ꯭ꯂꯦꯛ, ꯌꯥꯝꯕꯨꯡꯅ ꯉꯁꯥꯏ ꯄꯟꯈꯤꯕ ꯑꯩꯈꯣꯏꯒꯤ ꯑꯣꯖꯥ MC ꯑꯔꯨꯟꯁꯨ ꯂꯥꯛꯇ꯭ꯔꯦ꯫ ꯃꯥꯒꯤꯅꯦ ꯑꯩ ꯅꯤꯡꯁꯤꯡꯉꯤꯁꯦ, ꯃꯥꯒ ꯑꯣꯖꯥ MC ꯊꯣꯏꯕꯒꯤ ꯄ꯭ꯂꯦ, ꯚꯩꯒꯆꯟꯗ꯭ꯔ ꯇꯧꯕꯒꯤ ꯋꯦꯇꯤꯡ ꯐꯣꯔ ꯒꯣꯗꯣꯅꯤ ꯀꯥꯏꯅ ꯐꯥꯒꯤ ꯇꯧꯔ ꯑꯉꯥꯡ ꯊꯥꯏꯀꯣ꯫ ꯃꯥꯅ ꯚꯩꯒꯆꯟꯗ꯭ꯔ ꯉꯥꯏꯕꯒꯤ ꯇꯥꯏꯞ, ꯚꯩꯒꯆꯟꯗ꯭ꯔꯒꯨꯝꯕ ꯑꯃ ꯂꯥꯛꯑꯒ ꯑꯩꯈꯣꯏꯁꯦ ꯁꯤꯟꯊꯦꯁꯤꯁ ꯑꯃ ꯄꯨꯔ ꯄꯨꯟꯁꯤꯜꯂꯛꯈꯤꯅꯤ ꯍꯥꯏꯕꯒꯤ ꯃꯥꯒꯤ ꯄ꯭ꯂꯣꯏꯁꯦ ꯀꯜꯆꯔꯒꯤ ꯇꯨꯜꯁꯤꯒ ꯉꯁꯥꯏꯒꯤ ꯄꯣꯂꯤꯇꯤꯀꯦꯜ ꯁ꯭ꯇꯦꯠꯁꯤꯒꯤ ꯑꯅꯤꯒꯤ ꯔꯤꯂꯦꯁꯟꯁꯤꯞꯀꯤ ꯑꯆꯧꯕ ꯃꯣꯏꯒꯤ ꯑꯩꯈꯣꯏ ꯁꯣꯁꯤꯌꯦꯜ ꯁꯥꯏꯟꯁꯇ ꯌꯥꯝ ꯀꯟꯅ ꯇꯧꯕ ꯄꯣꯠ ꯑꯃꯒꯤ ꯌꯥꯝꯕꯨꯡꯅ ꯉꯁꯤ ꯍꯥꯏꯔꯛꯏꯁꯦ꯫ ꯑꯩꯈꯣꯏꯒꯤ ꯀꯜꯆꯔꯦꯜ ꯏꯊꯣꯁꯁꯤ ꯀꯔꯤꯅꯣ ꯍꯥꯏꯅ ꯉꯁꯥꯏꯒꯤ ꯄꯥꯝꯍꯩꯕꯒꯤ ꯃꯇꯝꯁꯤꯗ ꯁ꯭ꯋꯥꯏꯗ ꯃꯌꯥꯡ ꯂꯥꯏꯅꯤꯡ ꯑꯗꯨ ꯂꯥꯏꯅꯤꯡ ꯍꯥꯏꯕ ꯅꯠꯇꯕ, ꯃꯅꯨꯡꯒꯤ ꯃꯥꯒꯤ ꯄꯣꯂꯤꯇꯤꯀꯦꯜ ꯗꯥꯏꯃꯦꯟꯁꯟ ꯑꯣꯐ ꯀꯜꯆꯔꯦꯜ ꯁꯤꯐꯁꯦ ꯀꯔꯤꯅꯣ ꯍꯥꯏꯅ ꯌꯦꯡꯀꯥꯟꯗ ꯌꯦꯡꯉꯨ, ꯃꯥꯒꯤ ꯐꯣꯔꯝ ꯑꯣꯐ ꯄꯣꯂꯤꯇꯤꯀꯦꯜꯁꯤ ꯉꯁꯥꯏꯒꯤ ꯅꯦꯆꯔ ꯑꯣꯐ ꯀꯜꯆꯔꯦꯜ ꯁꯤꯐ ꯑꯃꯅ ꯍꯣꯡꯍꯟꯈꯤꯕ ꯑꯃ ꯌꯥꯝꯕꯨꯡ ꯉꯁꯤ ꯄꯜꯂꯛꯏꯁꯦ꯫ ꯑꯩꯈꯣꯏ ꯁꯣꯁꯤꯌꯦꯜ ꯁꯥꯏꯟꯁ ꯑꯩꯈꯣꯏ ꯃꯔꯛꯇ ꯍꯦꯛ ꯈꯟꯅꯕꯗ ꯎꯕ, ꯁ꯭ꯋꯥꯏꯗ ꯃꯌꯥꯡ ꯂꯥꯏꯅꯤꯡ, ꯃꯩꯇꯩ ꯂꯥꯏꯅꯤꯡ, ꯑꯗꯨ ꯂꯥꯏꯅꯤꯡ ꯍꯥꯏꯅ ꯀ꯭ꯔꯤꯁꯅ, ꯁꯅꯥꯃꯍꯤ ꯅꯠꯇꯕ, ꯕꯦꯁꯤꯀꯦꯂꯤ ꯀꯜꯆꯔꯒ ꯄꯣꯂꯤꯇꯤꯀꯦꯜꯒ ꯂꯩꯅꯕ ꯔꯤꯂꯦꯁꯟꯁꯤꯞꯁꯦ ꯄꯥꯝꯍꯩꯕꯅ ꯁꯤꯖꯤꯟꯅꯔꯤꯁꯦ ꯀꯔꯤꯒꯤꯅꯣ? ꯈꯤꯇꯪ ꯃꯥꯒꯤ ꯀꯟꯇꯦꯝꯄꯣꯔꯔꯤꯁꯨ ꯑꯣꯏ, ꯃꯉꯣꯟꯗꯕꯨꯗꯤ ꯈꯤꯇꯪ ꯀꯩꯅꯣ ꯇꯧꯅꯤ꯫ ꯁꯤꯕꯥꯖꯤꯁꯨ ꯃꯁꯤ ꯇꯧꯋꯦꯕ꯫ ꯃꯥꯁꯦ ꯈꯤꯇꯪ ꯑꯥꯎꯠꯀꯥꯁ ꯅꯠꯇ꯭ꯔꯒ ꯃꯥꯒꯤ ꯍꯦꯔꯤꯇꯦꯖ, ꯃꯥꯒꯤ ꯂꯤꯅꯦꯖꯁꯦ ꯈꯔ ꯁꯣꯜꯂꯦ ꯍꯥꯏꯇꯥꯔꯦ꯫ ꯑꯗꯨꯅ ꯕ꯭ꯔꯥꯍꯃꯟꯒ ꯑꯞꯄꯔ ꯀꯥꯁꯀ ꯌꯥꯅ ꯍꯣꯠꯅꯕꯗ ꯃꯥꯅ ꯕꯅꯥꯔꯁꯇꯒꯤ ꯕ꯭ꯔꯥꯍꯃꯤꯟ ꯚꯠ ꯍꯥꯏꯅ ꯑꯃ ꯀꯧꯔꯒ ꯃꯥꯒꯤ ꯖꯤꯅꯤꯑꯣꯂꯣꯖꯤꯒ ꯇꯣꯉꯥꯟꯅ ꯁꯦꯝꯃꯦ꯫ ꯑꯩꯈꯣꯏ ꯄꯥꯝꯍꯩꯁꯨ ꯇꯧꯋꯦꯕ꯫ ꯃꯥꯒꯤ ꯇꯣꯉꯥꯟꯕ ꯖꯤꯅꯤꯑꯣꯂꯣꯖꯤ ꯑꯃ ꯁꯦꯝꯃꯦ꯫ ꯑꯗꯨꯅ ꯃꯥꯒꯤ ꯄꯣꯂꯤꯇꯤꯀꯦꯜ ꯀꯟꯁꯣꯂꯤꯗꯦꯁꯟꯁꯦ ꯀꯜꯆꯔꯒꯤ ꯔꯣꯜ ꯑꯃ ꯌꯥꯎꯕ ꯍꯧꯔꯛꯄꯒꯤ ꯃꯃꯤ ꯑꯃꯨꯛ ꯉꯁꯥꯏꯗꯤ ꯑꯩ ꯌꯥꯝ ꯊꯤꯅ ꯆꯨꯝꯃꯦꯅ ꯂꯧꯋꯦꯕ, ꯑꯩꯅꯁꯨ ꯌꯥꯝ ꯌꯥꯅꯤꯡꯉꯦꯕ꯫ ꯕꯠ ꯌꯥꯝꯕꯨꯡꯅ ꯑꯅꯧꯕ ꯏꯟꯇꯔꯄ꯭ꯔꯤꯇꯦꯁꯟ ꯑꯃ ꯄꯤꯔꯛꯏꯁꯤꯅ ꯑꯩꯅ ꯑꯗꯨꯒꯤ ꯌꯛ ꯂꯥꯎꯁꯜꯂꯛꯄꯒꯤ ꯇꯥꯏꯞꯇ ꯑꯩꯈꯣꯏꯒꯤ ꯚꯩꯒꯆꯟꯗ꯭ꯔꯅ ꯁꯤꯟꯊꯦꯁꯤꯁ ꯑꯃ ꯇꯧꯕꯒꯤ ꯄꯣꯠ ꯑꯃ ꯍꯣꯠꯂꯝꯃꯦ ꯍꯥꯏꯁꯤ ꯃꯥꯒꯤ ꯑꯩꯈꯣꯏꯒꯤ ꯍꯧꯖꯤꯛꯀꯤ ꯑꯣꯖꯥ ꯊꯣꯏꯕꯒꯤ ꯄ꯭ꯂꯦꯗꯨꯁꯨ ꯎꯏꯕꯁꯦ꯫ ꯇꯥꯡꯈꯨꯜꯒꯤꯔ ꯀꯩꯅꯣ ꯗ꯭ꯔꯦꯁ ꯁꯦꯠꯂꯒ ꯀ꯭ꯔꯤꯁꯅ ꯕꯥꯁꯤ ꯈꯣꯡꯉ ꯆꯠꯄ ꯃꯪꯗ ꯎꯏ ꯀꯥꯏꯅ ꯇꯧꯔꯝꯃꯤꯁꯦ꯫ ꯃꯁꯤꯒꯤ ꯅꯦꯔꯦꯇꯤꯞꯁꯦ ꯉꯁꯥꯏꯒꯤ, ꯑꯗꯩ ꯀꯥꯏꯅꯥꯗ ꯆꯤꯡ ꯃꯊꯛꯇꯒ ꯃꯥꯅ ꯂꯥꯏꯐꯝ ꯀ꯭ꯔꯤꯁꯅꯒꯤꯒ ꯇꯧꯔꯛꯏꯁꯤ ꯃꯥꯒꯤ ꯀꯜꯆꯔꯦꯜ ꯏꯃꯦꯖꯤꯅꯦꯁꯟ ꯑꯃ ꯎꯔꯛꯄꯅꯦꯅ ꯑꯩꯁꯨ ꯐꯥꯎꯋꯦꯕ꯫ ꯑꯁꯤꯒꯤ ꯄꯣꯠꯁꯦ ꯌꯥꯝꯕꯨꯡ ꯉꯁꯤ ꯑꯩ ꯁꯤꯗꯤ ꯊꯔꯠ ꯄꯥꯔꯠꯁꯤꯗꯤ ꯌꯥꯝꯕꯨꯡ ꯑꯩ ꯉꯁꯤ ꯌꯥꯝꯕꯨꯡꯗꯒꯤ ꯈꯪꯍꯧꯔꯤꯅꯦꯕ꯫ ꯁꯤꯒꯤ ꯁꯤꯟꯊꯦꯁꯤꯁꯀꯤ ꯀꯜꯆꯔꯦꯜ ꯖꯦꯅꯦꯔꯦꯁꯟꯁꯤ ꯅꯠꯇꯕ ꯑꯃ ꯊꯣꯛꯂꯛꯄꯗꯒꯤ ꯑꯩꯈꯣꯏꯒꯤ ꯀꯣꯔ ꯀꯜꯆꯔꯦꯜ ꯁꯦꯜꯐꯍꯨꯗꯀꯤ ꯑꯃ ꯀꯥꯏꯕ, ꯑꯩꯈꯣꯏ ꯑꯃꯔꯖꯤꯠꯀꯤ ꯂꯣꯟꯗ ꯍꯥꯏꯔꯒ ꯁꯤꯚꯤꯂꯥꯏꯖꯦꯁꯟ ꯀꯣꯔꯗ ꯑꯩꯈꯣꯏꯁꯦ ꯑꯃ ꯀꯥꯏꯈ꯭ꯔꯕ, ꯃꯩꯇꯩ ꯏꯠꯁꯦꯜꯐꯀꯤ ꯀꯜꯆꯔꯦꯜ ꯇ꯭ꯔꯥꯟꯁꯐꯣꯔꯃꯦꯁꯟ ꯑꯃ ꯆꯠꯈ꯭ꯔꯕ ꯃꯥꯜꯂꯦꯅ ꯈꯜꯂꯦꯕ 20th ꯁꯦꯟꯆꯨꯔꯤꯗ꯫ ꯑꯗꯨꯅ ꯃꯁꯤ ꯂꯩꯔꯤꯕ ꯃꯊꯛꯁꯤꯗ ꯉꯁꯥꯏꯒꯤ ꯑꯩꯈꯣꯏꯅ ꯉꯁꯥꯏꯗꯒꯤ ꯋꯥꯔꯤ ꯁꯥꯔꯛꯏꯕ ꯀꯣꯂꯣꯅꯤꯌꯦꯜ ꯄ꯭ꯔꯣꯁꯦꯁꯀꯤ, ꯏꯝꯄꯤꯔꯤꯌꯦꯜ ꯄ꯭ꯔꯣꯁꯦꯁꯀꯤ ꯃꯌꯥꯝꯒꯤ ꯗꯥꯏꯅꯥꯃꯤꯛꯁꯤꯗ ꯁꯤꯒꯤ ꯀꯜꯆꯔꯦꯜ ꯁꯦꯞꯁꯤꯅ ꯀꯃꯥꯏꯅ ꯅꯦꯒꯣꯁꯤꯌꯦꯠ ꯇꯧꯋꯦ ꯁꯦ ꯌꯥꯝ ꯑꯩꯁꯨ ꯀꯝꯄ꯭ꯂꯤꯠꯂꯤ ꯌꯥꯅꯤꯡꯉꯦ꯫ ꯍꯧꯖꯤꯛꯁꯦ ꯃꯩꯇꯩꯁꯦ ꯐ꯭ꯔꯦꯒꯃꯦꯟꯇꯦꯁꯟ ꯁꯨꯝ ꯇꯧꯔꯛꯏ꯫ ꯁꯤꯗꯩꯁꯤꯗ ꯃꯩꯇꯩ ꯑꯁꯦꯡꯕꯁꯦ ꯀꯅꯥꯅꯣ ꯀꯥꯏꯅ ꯍꯪꯉꯛꯑꯀꯥꯟꯗ, "ꯅꯣꯏꯗꯤ ꯃꯩꯇꯩ ꯏ ꯁꯦꯡꯗꯕꯅꯤ", ꯁꯤꯒꯤ ꯑꯃꯔꯣꯝꯗꯗꯤ ꯐꯥꯁꯤꯁꯀꯤ ꯑꯥꯏꯗꯤꯌꯣꯂꯣꯖꯤꯅꯤꯕꯨ ꯍꯥꯏ ꯌꯥꯏ꯫ ꯑꯩꯈꯣꯏꯒꯤ ꯅꯥꯁꯤꯒꯤ ꯌꯥꯝ ꯄꯣꯄꯨꯂꯔ ꯑꯣꯏꯕ ꯕ꯭ꯂꯨꯠ ꯕꯣꯗꯦꯟ ꯍꯥꯏꯅ ꯂꯥꯎꯔꯝꯃꯤꯁꯦ, ꯕ꯭ꯂꯠ ꯑꯦꯟ ꯁꯣꯏꯜ ꯍꯥꯏꯅ ꯂꯥꯎꯕꯁꯦ ꯌꯥꯝ ꯃꯥꯟꯅꯕ ꯁ꯭ꯂꯣꯒꯟ ꯑꯝꯗ ꯇꯧꯔꯀꯥꯟꯗ ꯑꯩꯈꯣꯏ ꯃꯊꯦꯜꯁꯦ ꯁꯨꯝ ꯈꯥꯏꯒꯠꯅꯔꯛꯀ ꯉꯁꯥꯏꯒꯤ ꯆꯍꯤ ꯂꯤꯁꯤꯡ ꯀꯌꯥ ꯇꯧꯔꯒ ꯁꯤꯟꯊꯦꯁꯤꯁ ꯑꯃ ꯇꯧꯔꯒ ꯏꯚꯣꯜꯚ ꯇꯧꯈꯤꯕ ꯀꯝꯃ꯭ꯌꯨꯅꯤꯇꯤꯒꯤ ꯃꯥꯒꯤ ꯕꯦꯁꯤꯛ ꯏꯟꯁꯇꯤꯡꯁꯦ ꯊꯨꯒꯥꯏꯔꯀꯥꯟꯗ ꯄꯤꯛꯈ꯭ꯔꯕ ꯑꯩꯈꯣꯏꯒꯤ ꯑꯥꯏꯁꯣꯂꯦꯇꯦꯠ ꯑꯣꯏꯕ ꯑꯃ ꯂꯩꯕ꯫ ꯑꯃꯗꯅ ꯑꯩꯅꯁꯨ ꯌꯥꯝꯕꯨꯡꯅ ꯉꯁꯤ ꯍꯥꯏꯕꯁꯦ ꯑꯩ ꯑꯦꯝ ꯁꯣ ꯍꯦꯄꯤ, ꯑꯩꯅ ꯌꯥꯝ ꯇꯣꯏꯅ ꯇꯣꯏꯅ ꯍꯥꯏꯖꯕ ꯋꯥ, ꯃꯤꯅꯗꯤ ꯇꯥꯕꯗ ꯌꯥꯝ ꯅꯨꯡꯉꯥꯏꯇꯕ꯫ ꯍꯟꯗꯛꯀꯤ ꯚꯣꯠꯀꯤ ꯅꯠꯇꯦ, ꯁꯤ ꯀꯨꯏꯔꯦ ꯑꯩꯅ ꯃꯁꯤ ꯑꯩꯅ ꯉꯥꯡꯕꯁꯦ, ꯑꯩꯅ "Meitei needs to reinvent ourselves" ꯑꯩ ꯌꯥꯝ ꯇꯣꯏ ꯇꯣꯏ ꯍꯥꯏꯖꯕꯅꯦ꯫ ꯚꯣꯠ ꯃꯅꯨꯡꯗ ꯌꯥꯝ ꯇꯣꯏꯅ ꯉꯥꯡꯈꯤꯕ ꯂꯦꯡꯒ꯭ꯋꯦꯖ꯫ ꯑꯩꯈꯣꯏꯁꯦ, we suffer from imperial nostalgia, we need to reinvent ourselves. ꯑꯗꯨꯒ ꯊꯥꯛ ꯃꯥꯟꯅꯕꯗ ꯑꯩꯅ ꯎꯖꯕꯗ ꯌꯥꯝ ꯉꯁꯥꯏꯒꯤ ꯀꯜꯆꯔꯦꯜ ꯏꯊꯣꯁ ꯄ꯭ꯂꯁ ꯄꯣꯂꯤꯇꯤꯀꯦꯜ ꯗꯥꯏꯃꯦꯟꯁꯟꯗꯣ ꯌꯥꯝ ꯍꯧꯖꯤꯛ ꯍꯥꯏꯁꯦ ꯑꯩꯈꯣꯏ ꯄ꯭ꯔꯣꯕ꯭ꯂꯦꯝꯅꯦ ꯍꯥꯏꯁꯦ꯫ ꯃꯣꯗꯔꯟ ꯚꯣꯀꯦꯕꯨꯂꯔꯤ, ꯃꯣꯗꯔꯟ ꯂꯦꯟꯁꯇ, ꯂꯤꯕꯔꯦꯜ ꯑꯗꯒꯤ ꯔꯥꯏꯠ ꯕꯦꯁꯀꯤ ꯀꯔꯤꯒꯤ ꯗꯤꯁꯀꯣꯔꯁꯇ ꯃꯥꯟꯅꯕ ꯊꯥꯛꯇ ꯌꯦꯡꯕ ꯉꯝꯗꯕꯒꯤ ꯀꯣꯛ ꯑꯃ ꯑꯩꯈꯣꯏꯗ ꯌꯥꯎꯋꯦꯅ ꯂꯧꯖꯩꯕ ꯌꯥꯝꯕꯨꯡ ꯑꯩꯉꯣꯟꯗꯀꯣ꯫ ꯃꯁꯤ ꯑꯩ 2001 ꯉꯁꯥꯏ ꯌꯥꯝꯕꯨꯡꯅ ꯍꯥꯏꯕ ꯃꯇꯝꯁꯤꯗ ꯃꯃꯤ ꯌꯥꯝ ꯁꯥꯡꯅ ꯇꯥꯏꯌꯦꯕ꯫ ꯉꯁꯥꯏꯒꯤ ꯏꯝꯄꯤꯔꯤꯌꯦꯜ ꯏꯃꯦꯖꯤꯅꯦꯁꯟ, ꯃꯗꯨꯒꯤ ꯃꯦꯃꯣꯔꯤꯗꯨꯅ ꯄꯨꯟꯁꯤ ꯍꯥꯏꯗꯤ ꯀꯅꯥꯁꯨ ꯌꯥꯔꯣꯏꯕ ꯍꯧꯖꯤꯛ꯫ ꯃꯥꯟꯅꯕ ꯊꯥꯛꯇ ꯂꯤꯕꯔꯦꯜ ꯑꯦꯟꯇꯔꯄ꯭ꯔꯥꯏꯖ ꯑꯗꯨꯅ ꯑꯁꯤꯒꯤ ꯏꯟꯗꯤꯌꯥꯗꯁꯨ ꯀꯣꯟꯁꯇꯤꯇ꯭ꯌꯨꯁꯟꯁꯤ ꯑꯃ ꯊꯣꯛ ꯂꯥꯎ ꯊꯝꯖꯤꯜꯂꯝꯃꯤꯁꯤ ꯉꯁꯥꯏꯒꯤ ꯑꯦꯁꯦꯟꯁꯤꯌꯦꯜꯂꯤ ꯃꯅꯨꯡꯗ ꯃꯥꯟꯅꯗꯕ ꯈꯨꯟꯅꯥꯏ ꯑꯃ ꯑꯣꯏꯔꯤꯕ ꯏꯟꯗꯤꯌꯥ ꯍꯥꯏꯕ ꯂꯩꯄꯥꯛꯁꯤꯒꯤ ꯀꯥꯁꯀꯤ ꯄ꯭ꯔꯣꯕ꯭ꯂꯦꯝ ꯂꯩꯔꯤꯕ ꯃꯌꯥꯝꯁꯤ ꯀꯣꯟꯁꯇꯤꯇ꯭ꯌꯨꯁꯅꯦꯜ ꯐ꯭ꯔꯦꯝꯗꯨꯅ ꯇꯧꯔꯒ ꯃꯥꯟꯅꯕ ꯊꯥꯛ ꯑꯃꯗ ꯆꯤꯡꯅꯅꯕ ꯊꯅꯝꯃꯤꯅꯦꯕ꯫ ꯑꯗꯨꯅ ꯑꯩ ꯁ꯭ꯇꯤꯜ ꯔꯤꯃꯦꯝꯕꯔ ꯑꯝꯕꯦꯗꯀꯔꯅꯒ ꯃꯥꯒꯤ ꯑꯦꯅꯤꯍꯤꯂꯦꯁꯟ ꯑꯣꯐ ꯀꯥꯁꯇꯒ ꯏꯔꯤꯁꯦ, ꯄꯣꯂꯤꯇꯤꯀꯦꯜ ꯇ꯭ꯔꯥꯟꯁꯐꯣꯔꯃꯦꯁꯟꯒ ꯁꯣꯁꯤꯌꯦꯜ ꯇ꯭ꯔꯥꯟꯁꯐꯣꯔꯃꯦꯁꯟꯒ ꯅꯪ ꯀꯔꯝꯕꯅ ꯍꯦꯟꯅ ꯄꯥꯝꯃꯤ ꯍꯥꯏ ꯀꯥꯟꯗ ꯃꯥꯅ ꯁꯣꯁꯤꯌꯦꯜ ꯇ꯭ꯔꯥꯟꯁꯐꯣꯔꯃꯦꯁꯟꯅ ꯍꯦꯟꯅ ꯄꯥꯝꯃꯤ ꯍꯥꯏꯅꯦꯕ꯫ ꯑꯦꯁꯦꯟꯁꯤꯌꯦꯜꯂꯤ ꯁꯣꯁꯥꯏꯇꯦꯜ ꯂꯦꯚꯦꯜꯗ ꯍꯥꯟꯅ ꯆꯦꯟꯖ ꯑꯣꯏꯒꯦ꯫ ꯁꯤꯗꯤ ꯄꯣꯂꯤꯇꯤꯀꯦꯜ ꯗꯥꯏꯃꯦꯟꯁꯟꯁꯤꯗꯤ ꯑꯗꯨꯒꯤ ꯈꯨꯠꯂꯥꯏ ꯑꯣꯏꯅ ꯁꯤꯖꯤꯟꯅ ꯉꯝꯅꯕ ꯇꯧꯕꯅꯤ꯫ ꯑꯜꯇꯤꯃꯦꯠꯂꯤ ꯁꯣꯁꯤꯌꯦꯜ ꯇ꯭ꯔꯥꯟꯁꯐꯣꯔꯃꯦꯁꯟ ꯇꯝꯗ꯭ꯔꯒꯗꯤ ꯁꯤ ꯄꯣꯂꯤꯇꯤꯀꯦꯜꯁꯦ ꯀꯥꯏꯅꯤ ꯍꯥꯏꯕꯅꯦꯕ꯫ ꯉꯁꯥꯏ ꯄꯥꯕꯨꯡꯁꯨ ꯑꯣꯏꯅ ꯄꯟꯕꯤꯈꯤꯕ ꯋꯥꯁꯦ, ꯑꯝꯕꯦꯗꯀꯔꯗꯁꯨ ꯍꯥꯏꯐꯦꯠ ꯃꯥꯟꯅꯕ ꯃꯥꯒꯤ ꯂꯥꯁ ꯁ꯭ꯄꯤꯆ ꯏꯟ ꯀꯩꯅꯣꯁꯦ, ꯀꯣꯟꯁꯇꯤꯇ꯭ꯌꯨꯑꯦꯟꯠ ꯑꯦꯁꯦꯝꯕ꯭ꯂꯤꯒꯤ ꯃꯥꯒꯤ ꯀꯟꯀ꯭ꯂꯨꯗꯤꯡꯗꯁꯨ ꯍꯥꯏꯔꯝꯃꯦꯕ ꯁꯦ ꯃꯥꯅ꯫ ꯁꯤꯒꯤ ꯀꯣꯟꯁꯇꯤꯇ꯭ꯌꯨꯁꯟꯁꯤ ꯀꯩꯁꯨ ꯌꯥꯔꯣꯏ, ꯀꯩꯅꯣꯁꯤꯅ ꯍꯦꯛ ꯏꯝꯄ꯭ꯂꯤꯃꯦꯟ ꯇꯧꯕꯗ ꯁꯣꯁꯥꯏꯇꯦꯜ ꯀꯣꯟꯇ꯭ꯔꯥꯗꯤꯛꯁꯟ ꯃꯌꯥꯝꯁꯤ ꯀꯟꯇ꯭ꯔꯣꯜ ꯇꯧꯔꯒ ꯃꯗꯨꯕꯨ ꯂꯝꯕꯤ ꯑꯃ ꯌꯥꯠꯂꯝꯕꯅꯦꯕ ꯀꯣꯟꯁꯇꯤꯇ꯭ꯌꯨꯁꯟꯁꯤꯅ꯫ ꯑꯗꯨꯃꯥꯏꯅ ꯇꯧꯅ ꯑꯩꯈꯣꯏꯁꯨ ꯑꯅꯧꯕ ꯃꯅꯤꯄꯨꯔ ꯑꯃ ꯌꯦꯡꯒꯦ ꯍꯥꯏ ꯇꯥꯔꯒꯗꯤ ꯀꯜꯆꯔꯦꯜ ꯀꯣꯔ ꯑꯃꯁꯨ ꯊꯤꯕ, ꯑꯗꯨꯗꯇ ꯅꯠꯇꯅ ꯉꯁꯥꯏꯒꯤ ꯑꯩꯈꯣꯏꯒꯤ ꯃꯣꯗꯔꯟꯒꯤ ꯂꯥꯛꯏꯕ ꯂꯦꯟꯁꯁꯤꯗ ꯌꯦꯡꯉꯒ ꯑꯩꯈꯣꯏꯁꯦ ꯔꯤꯏꯟꯚꯦꯟ ꯇꯧꯕ ꯑꯃ ꯆꯪꯉꯦꯕ꯫ ꯑꯩꯈꯣꯏꯒꯤ ꯏꯄꯥ ꯏꯄꯨꯁꯤꯡꯅ ꯄꯥꯏꯔꯝꯕ ꯂꯝꯅꯤ ꯍꯥꯏꯁꯤꯗꯤ ꯏꯝꯄꯤꯔꯤꯌꯦꯜ ꯄꯣꯖꯦꯁꯟꯅꯦꯕ꯫ ꯁꯤꯗꯤ ꯕ꯭ꯔꯤꯇꯤꯁꯀꯤ ꯏꯝꯄꯤꯔꯤꯌꯦꯜ ꯄꯣꯖꯦꯁꯟꯗꯨ ꯏꯟꯍꯦꯔꯤꯇꯔ ꯑꯩꯈꯣꯏꯅꯦꯅ ꯀ꯭ꯂꯦꯝ ꯇꯧꯕ ꯆꯞ ꯃꯥꯟꯅꯩꯕ ꯀꯥꯡꯕꯨ ꯑꯃꯅ꯫ ꯑꯗꯨꯅ ꯃꯁꯤꯒꯤ ꯃꯤꯠꯌꯦꯡ ꯑꯃ ꯆꯪꯉꯦ꯫ ꯑꯗꯨꯅ ꯀꯣꯂꯣꯅꯤꯌꯦꯜ ꯀꯟꯇꯤꯅ꯭ꯌꯨꯇꯤꯁꯦ ꯑꯩꯒꯤ ꯃꯣꯠ ꯃꯇꯨꯡ ꯏꯟꯅ ꯌꯥꯝ ꯇꯦꯟꯅ ꯈꯨꯝꯕꯗ ꯑꯃꯁꯦ ꯅꯪ ꯉꯁꯥꯏ ꯄꯜꯂꯛꯏꯁꯦ, ꯏꯟꯁꯤꯗꯦꯟꯇꯦꯜꯂꯤ, ꯑꯩꯈꯣꯏꯒꯤ ꯑꯍꯟ ꯏꯕꯨꯡꯉꯣ ꯑꯣꯖꯥ ꯁꯃꯔꯦꯟꯗ꯭ꯔꯣꯒꯤ ꯃꯦꯃꯣꯔꯤꯌꯦꯜ ꯂꯦꯛꯆꯔꯒꯤ ꯑꯩꯒꯤ 2006ꯀꯤ ꯑꯩꯒꯤ ꯂꯦꯛꯆꯔ ꯑꯍꯥꯟꯕꯁꯨ ꯌꯥꯎꯕꯅꯦꯕ꯫ ꯑꯩꯒꯤ ꯋꯥꯟ ꯑꯣꯐ the major ꯊꯤꯝꯅꯦ ꯑꯩꯅ coloniality of the post colonial ꯍꯥꯏꯅ꯫ ꯃꯁꯤꯒꯤ ꯀꯟꯇꯤꯅ꯭ꯌꯨꯇꯤꯁꯤ ꯀꯃꯥꯏꯅ ꯂꯩꯔꯤꯅꯣ? ꯁꯤ ꯏꯟꯗꯤꯌꯥꯒꯤ ꯁ꯭ꯀꯣꯂꯔ ꯃꯌꯥꯝ ꯑꯃꯅꯗꯤ ꯅꯟꯗꯤ ꯄꯜꯂꯦ, ꯑꯗꯒꯤ ꯄꯥꯔꯊꯣ ꯆꯦꯇꯔꯖꯤ ꯍꯣꯏ, ꯅꯟꯗꯤꯒꯤ ꯊꯣꯠꯇ ꯍꯥꯏꯔꯒ, it was transfer of powerꯅꯤ, it is not the end of colonialism. ꯀꯩꯅꯣꯗ, ꯚꯦꯂ꯭ꯌꯨ ꯁꯤꯁꯇꯦꯝꯗ ꯏꯟꯚꯔꯠ ꯇꯧꯈ꯭ꯔꯦꯕ꯫ ꯑꯩꯈꯣꯏꯒꯤ ꯚꯦꯂ꯭ꯌꯨ ꯁꯤꯁꯇꯦꯝꯁꯤ ꯃꯤꯠꯌꯦꯡ ꯅꯥꯌꯦꯡꯁꯤꯅ, ꯍꯥꯏꯗꯤ, ꯋꯥꯈꯜꯂꯣꯟ ꯑꯃꯁꯨꯡ ꯚꯦꯂ꯭ꯌꯨꯁꯤ ꯀꯣꯂꯣꯅꯤꯌꯦꯜ ꯃꯇꯝꯒꯤ ꯄꯣꯠꯁꯤ ꯑꯗꯨꯝ ꯂꯩꯌꯦ ꯏꯟꯗꯤꯌꯥꯗ꯫ ꯑꯃꯅ ꯑꯃꯨꯛ ꯏꯟꯁꯇꯤꯇ꯭ꯌꯨꯁꯟ ꯑꯦꯟ ꯄ꯭ꯔꯦꯛꯇꯤꯁꯦꯁ ꯃꯌꯥꯝꯁꯤꯁꯨ ꯀꯣꯂꯣꯅꯤꯌꯦꯜ ꯄ꯭ꯔꯦꯛꯇꯤꯁ ꯉꯥꯛꯇꯅꯤ꯫ ꯍꯟꯗꯛꯇꯅꯤ BNS ꯑꯗꯨ ꯑꯗꯥ ꯍꯥꯏꯅ ꯇꯧꯔꯛꯏꯁꯦ꯫ IPC was passed in 1860s. British ꯃꯇꯝꯗ ꯇꯧꯔꯝꯕ ꯏꯟꯁꯇꯤꯇ꯭ꯌꯨꯁꯟꯁ ꯑꯦꯟ ꯄ꯭ꯔꯦꯛꯇꯤꯁꯦꯁ ꯃꯌꯥꯝꯅ ꯒꯥꯏꯗ ꯇꯧꯕꯅꯤꯅ ꯀꯣꯂꯣꯅꯤꯌꯦꯜ ꯀꯟꯇꯤꯅ꯭ꯌꯨꯇꯤ ꯑꯃ ꯂꯩ ꯍꯥꯏꯁꯤꯗꯤ ꯁ꯭ꯀꯣꯂꯔꯁꯤꯡꯅ ꯂꯣꯏꯅ ꯌꯥꯅꯔꯕ, ꯄꯣꯂꯤꯇꯤꯁꯤꯌꯟꯁꯤꯡꯅꯁꯨ, ꯃꯣꯗꯤ ꯃꯁꯥꯃꯛꯅꯁꯨ ꯗꯤꯀꯣꯂꯣꯅꯥꯏꯖꯦꯁꯟꯒꯤ ꯄꯥꯔꯠꯅꯤ, ꯅ꯭ꯌꯨ ꯂꯣ ꯁꯦꯝꯃꯤꯅꯤ ꯍꯥꯏꯅꯦꯕ꯫ ꯍꯤꯁꯇ꯭ꯔꯤ ꯑꯃꯨꯛ ꯍꯟꯅ ꯏꯒꯗꯧꯅꯤ ꯍꯥꯏꯒꯠꯂꯛꯏꯅꯦꯕꯀꯣ꯫ So the idea of decolonization is an ongoing process. ꯑꯩꯈꯣꯏꯅ ꯈꯟꯒꯗꯕꯗꯤ ꯑꯃꯨꯛ ꯑꯩꯅ ꯈꯟꯖꯕꯀꯣ, ꯑꯃꯁꯦ ꯑꯩꯅ ꯈꯟꯖꯕꯗꯗꯤ, ꯍꯥꯏꯔꯤꯕ ꯑꯣꯟꯒꯣꯌꯤꯡ ꯄ꯭ꯔꯣꯁꯦꯁꯁꯤꯗ ꯑꯩꯈꯣꯏꯒꯤ ꯀꯟꯇꯦꯝꯄꯣꯔꯔꯤ ꯑꯦꯛꯁꯄꯤꯔꯤꯌꯦꯟꯁꯁꯦ ꯀꯔꯤꯅꯣ? ꯅꯪ ꯉꯁꯥꯏ ꯍꯥꯏꯗꯣ ꯑꯩꯅ ꯑꯩꯈꯣꯏꯒꯤ ꯄ꯭ꯔꯣꯐꯦꯁꯔ ꯅꯤꯕꯦꯗꯤꯇꯥꯅ ꯃꯥꯅ ꯍꯦꯛ ꯍꯥꯏꯕ ꯄꯣꯠꯅꯤ꯫ ꯄꯣꯁ ꯀꯣꯂꯣꯅꯤꯌꯦꯜꯁꯦ ꯇꯦꯝꯄꯣꯔꯦꯜꯗ ꯄꯣꯁ ꯍꯥꯏꯅ ꯁꯨꯃꯥꯏꯅ ꯑꯇꯣꯞꯄ ꯇꯥꯏꯝ ꯄꯤꯔꯤꯌꯗ ꯑꯃ ꯅꯠꯇꯦ꯫ It only means having gone through the experience of the colonial, ꯃꯁꯤꯅ ꯁꯦꯞ ꯇꯧꯕ ꯑꯩꯈꯣꯏꯒꯤ ꯀꯟꯇꯦꯝꯄꯣꯔꯔꯤ ꯂꯥꯏꯐꯇꯨꯅꯦꯕ ꯄꯣꯁ ꯀꯣꯂꯣꯅꯤꯌꯦꯜ ꯍꯥꯏꯁꯦ꯫ Having gone through the experience, the colonial processꯇ encounter ꯇꯧꯔꯨꯗꯨꯅ ꯑꯩꯈꯣꯏꯒꯤ ꯉꯁꯤ ꯉꯁꯤ ꯑꯣꯏꯔꯤꯕ ꯂꯥꯏꯐꯁꯤꯗ ꯀꯔꯤ ꯊꯣꯛꯍꯟꯒꯦ ꯁꯤꯅꯦꯕ꯫ ꯑꯗꯨꯅ ꯑꯩꯅ ꯂꯣꯏꯁꯤꯜꯂꯛꯄꯗ ꯍꯥꯏꯖꯅꯤꯡꯉꯤꯁꯦ, ꯑꯣꯟꯒꯣꯌꯤꯡ ꯄ꯭ꯔꯣꯁꯦꯁ, ꯏꯟꯗꯤꯌꯥꯒꯤꯁꯨ ꯑꯣꯟꯒꯣꯌꯤꯡ ꯄ꯭ꯔꯣꯁꯦꯁꯅꯤ꯫ ꯀꯥꯡꯕꯨ ꯑꯃꯅꯗꯤ ꯑꯩꯅ ꯀꯣꯂꯣꯅꯤꯌꯦꯜꯒꯤ ꯂꯦꯟꯁꯇ ꯌꯦꯡꯉꯛꯄꯅꯤ, ꯅꯪꯒꯤ ꯁꯥꯏꯂꯦꯟꯁꯁꯦ ꯄ꯭ꯔꯥꯏꯝ ꯃꯤꯅꯤꯁꯇꯔꯗ ꯉꯥꯡꯉꯦꯅ ꯄꯥꯈꯠꯇꯅ ꯁꯥꯎꯕ ꯅꯠꯇ꯭ꯔꯒ ꯄꯥꯈꯠꯆꯕꯁꯨ ꯌꯥꯎꯔꯤ꯫ ꯃꯦꯟ ꯁ꯭ꯇ꯭ꯔꯤꯝ ꯄꯣꯂꯤꯇꯤꯛꯁꯇ ꯆꯪꯉꯒ ꯃꯥꯅ ꯑꯁꯤ ꯍꯥꯏꯁꯦ ꯀꯩꯒꯤꯅꯣ ꯀꯥꯏꯅ ꯈꯟꯕꯁꯨ ꯌꯥꯎꯏ꯫ ꯑꯩꯅ ꯍꯥꯏꯖꯅꯤꯡꯉꯤꯗꯤ ꯁꯤꯗꯤ ꯑꯣꯜꯔꯦꯗꯤ ꯈꯪꯅꯔꯝꯅꯤ꯫ ꯏꯟꯗꯤꯌꯥꯒꯤ ꯃꯦꯟ ꯁ꯭ꯇ꯭ꯔꯤꯝ ꯄꯣꯂꯤꯇꯤꯛꯁꯅꯁꯨ ꯒ꯭ꯂꯣꯕꯦꯜꯗꯁꯨ ꯌꯥꯝꯕꯨꯡ ꯉꯁꯥꯏ ꯍꯥꯏꯕ ꯑꯦꯛꯁꯇꯦꯟ ꯇꯧꯈ꯭ꯔꯦ ꯍꯥꯏꯁꯦ, ꯗꯤꯀꯣꯂꯣꯅꯥꯏꯖꯦꯁꯟ ꯄꯣꯂꯤꯁꯤ ꯑꯗꯒꯤ ꯐꯣꯔꯠ ꯏꯁꯇꯦꯠ ꯀꯥꯏꯅ ꯂꯩꯕꯁꯤꯒ, ꯁꯤꯗꯁꯨ ꯌꯥꯝꯕꯨꯡ ꯑꯩꯅ ꯌꯥꯝꯕꯨꯡ ꯄꯜꯂꯛꯁꯦ ꯑꯃꯨꯛꯇꯪ ꯈꯤꯇꯪ ꯃꯆꯥ ꯑꯃ ꯍꯟꯗꯛ ꯉꯔꯥꯡ ꯅꯍꯥꯟ ꯇꯥꯕ ꯍꯥꯏꯗ ꯁꯨꯝ ꯎꯏ, ꯍꯥꯟꯅꯗꯩ ꯑꯩꯅ ꯈꯪꯕ ꯗꯥꯏꯅꯥꯃꯤꯛꯁꯅꯤ꯫ ꯏꯟꯗꯤꯖꯤꯅꯁ ꯍꯥꯏꯕ ꯇꯔꯝꯁꯤꯗ ꯃꯩꯇꯩ ꯂꯪꯒꯦ ꯇꯧꯕ ꯄ꯭ꯔꯣꯁꯦꯁ ꯑꯃꯁꯨ ꯂꯩꯌꯦꯕ, ꯌꯥꯝꯕꯨꯡ ꯈꯪꯕꯤꯔꯝꯒꯅꯤ꯫ ꯑꯁꯤ ꯉꯔꯥꯡ ꯅꯍꯥꯟ ꯁꯨꯝ ꯊꯣꯛꯀꯦ ꯇꯧꯔꯦꯕ ꯑꯩꯅ ꯋꯥꯔꯤ ꯇꯥꯕꯗ꯫ ꯏꯟꯗꯤꯖꯤꯅꯁ ꯍꯥꯏꯕ ꯒ꯭ꯔꯨꯞꯁꯤꯗ ꯃꯩꯇꯩꯁꯦ ꯀꯃꯥꯏꯅ ꯇꯧꯅ ꯒ꯭ꯂꯣꯕꯦꯜ ꯑꯦꯡꯒꯦꯖꯃꯦꯟꯗꯒꯤ ꯂꯪꯊꯣꯛꯀꯗꯒꯦꯅ ꯁꯤꯜꯂꯝꯕ ꯄ꯭ꯔꯣꯁꯦꯁ ꯑꯃꯁꯨ ꯆꯥꯎꯅ ꯂꯩꯔꯤꯅꯦꯕ꯫ ꯑꯗꯨꯅ ꯉꯁꯥꯏꯒꯤ ꯑꯩꯈꯣꯏꯒꯤ ꯗꯤꯀꯣꯂꯣꯅꯥꯏꯖꯦꯁꯟ ꯑꯦꯟ ꯏꯟꯗꯤꯖꯤꯅꯁꯀꯤ ꯒ꯭ꯂꯣꯕꯦꯜꯒꯤ ꯗꯤꯁꯀꯣꯔꯁꯁꯤꯡꯗ ꯏꯟꯗꯤꯖꯤꯅꯁ ꯍꯥꯏꯕ ꯋꯥꯍꯩꯁꯤꯒꯤ ꯄ꯭ꯔꯣꯕ꯭ꯂꯦꯝꯁꯤꯁꯨ ꯑꯩꯈꯣꯏꯒꯤ ꯏꯟꯇꯦꯂꯦꯛꯆꯨꯋꯦꯜꯁꯤꯡꯅ ꯈꯪꯐꯝ ꯊꯣꯛꯑꯦꯕ꯫ What is the actual meaning of this, how it is being practiced in the UN, ꯁꯤꯒꯤ ꯂꯣꯀꯦꯜ ꯗꯥꯏꯅꯥꯃꯤꯛꯁꯅ ꯀꯃꯥꯏꯅ ꯊꯣꯛꯂꯛꯀꯦꯁꯦ ꯈꯪꯍꯧꯗ꯭ꯔꯒꯗꯤ we will be trapped. ꯑꯗꯨꯅ ꯃꯁꯤꯒꯤ ꯄ꯭ꯔꯣꯁꯦꯁꯁꯦ ꯈꯪꯕ ꯑꯃ ꯆꯪꯉꯦꯅ ꯂꯧꯖꯩ꯫ ꯑꯗꯨꯅ ꯑꯩꯅ, I try to flag it off. ꯑꯩꯅ ꯀꯔꯟ ꯊꯥꯄꯔ ꯏꯟꯇꯔꯚ꯭ꯌꯨꯁꯨ ꯍꯥꯏꯕꯅꯤ, "Indigenous is a problematic term." ꯑꯗꯨꯒ ꯃꯥꯒꯤ ꯌꯨꯁ ꯇꯧꯕ ꯀꯣꯟꯇꯦꯛꯁ ꯂꯩ꯫ ꯑꯗꯨꯒ ꯀꯣꯟꯇꯦꯛꯁ ꯑꯃꯗꯗꯤ we have to be very careful. ꯀꯩꯅꯣꯗ ꯁꯤ ꯀꯣꯂꯣꯅꯤꯌꯦꯜ ꯀꯦꯇꯦꯒꯣꯔꯤꯗꯒꯤ ꯊꯣꯛꯂꯛꯄ ꯌꯥꯝ ꯌꯥꯎꯔꯤꯕ꯫ ꯏꯟꯗꯤꯖꯤꯅꯁ ꯑꯩꯅ ꯈꯪꯖꯕꯗ, to the best of my knowledge, ꯉꯁꯥꯏꯒꯤ ꯌꯥꯝꯕꯨꯡꯅ ꯉꯁꯥꯏꯒꯤ ꯐꯣꯔꯠ ꯍꯥꯏꯅ ꯄꯟꯒꯗꯧꯔꯤꯕ ꯅꯠꯇ꯭ꯔꯒ ꯃꯣꯗꯔꯟ ꯅꯦꯁꯟ ꯁ꯭ꯇꯦꯠ ꯁꯦꯝꯖꯤꯜꯂꯛꯄꯗ, ꯁ꯭ꯄꯦꯁꯦꯜꯂꯤ ꯃꯥꯏꯒ꯭ꯔꯦꯟꯅ ꯁꯦꯝꯈꯤꯕ ꯑꯣꯁꯇ꯭ꯔꯦꯂꯤꯌꯥꯒꯨꯝꯕ, ꯁꯦꯇꯂꯔꯅ ꯁꯦꯝꯈꯤꯕ ꯃꯌꯥꯝꯁꯤꯗꯒꯤ ꯑꯗꯨꯒꯤ ꯑꯦꯛꯁꯄꯤꯔꯤꯌꯦꯟꯁꯇꯒꯤ ꯊꯣꯛꯂꯛꯄ ꯀꯣꯟꯁꯦꯞꯅꯦꯕ ꯏꯟꯗꯤꯖꯤꯅꯁꯁꯦ꯫ Then back up by European, specially Nordic ꯑꯦꯔꯤꯌꯥꯁꯤꯡꯁꯤꯗ, Scandinavian ꯀꯟꯇ꯭ꯔꯤꯁꯤꯡꯁꯤꯗ, nation ꯁ꯭ꯇꯦꯠꯀꯤ ꯌꯨꯔꯣꯞꯀꯤ experience. This the second dimension of indigenous. ꯊꯔꯠꯇꯅ ꯀꯃꯥꯏꯅ ꯇꯧꯔꯛꯀꯦꯗ, ꯑꯦꯛꯁ ꯀꯣꯂꯣꯅꯤꯁ ꯏꯟ ꯑꯥꯐ꯭ꯔꯤꯀꯥꯅ ꯏꯟꯗꯤꯌꯥꯗ ꯂꯥꯛꯄꯗꯒꯤ ꯁꯤꯖꯤꯟꯅꯔꯛꯄꯅꯦꯕ꯫ ꯁꯨꯅꯣ ꯏꯟꯗꯤꯖꯤꯅꯁ ꯍꯥꯏꯕ ꯇꯔꯝꯁꯦ, ꯏꯟꯗꯤꯖꯤꯅꯁ ꯄꯤꯄꯜꯁꯤꯒꯤ ꯃꯥꯒꯤ ꯗꯤꯐ꯭ꯔꯦꯟ ꯃꯣꯃꯦꯟ ꯏꯟ ꯍꯤꯁꯇ꯭ꯔꯤꯒꯤ ꯃꯣꯃꯦꯟꯒꯤ ꯁꯤꯐꯁꯦ ꯑꯩꯈꯣꯏꯅ ꯃꯨꯟꯅ ꯈꯪꯍꯧꯔꯀꯥꯟꯗ, ꯑꯩꯈꯣꯏꯅ ꯁꯤꯖꯤꯟꯅꯔꯤꯁꯦ ꯀꯔꯤ ꯁꯦꯟꯁꯇ ꯁꯤꯖꯤꯟꯅꯔꯛꯏꯅꯣ ꯍꯥꯏꯕ ꯑꯃ ꯈꯪꯍꯧꯗ꯭ꯔꯒꯗꯤ, we will be easily trapped. ꯑꯁꯤꯅ, ꯑꯁꯤꯃ ꯑꯩꯅ, ꯁꯤ ꯀꯩꯅꯣꯗ ꯍꯥꯏꯔꯤꯕ ꯇꯔꯝꯁꯤꯡꯁꯦ ꯉꯁꯥꯏꯒꯤ ꯑꯩꯅ ꯉꯁꯥꯏ ꯍꯥꯏꯖꯈꯤꯕ ꯂꯣꯒꯤ ꯀꯟꯇꯤꯅ꯭ꯌꯨꯇꯤꯒꯤ, ꯑꯗꯒꯤ ꯃꯣꯗꯤꯅꯒ ꯗꯤꯀꯣꯂꯣꯅꯥꯏꯁ ꯇꯧꯅ ꯍꯣꯠꯅꯔꯛꯑꯦ ꯍꯥꯏꯕ ꯍꯤꯁꯇ꯭ꯔꯤꯒꯤ ꯇꯧꯅꯔꯤꯕ ꯁ꯭ꯀꯣꯂꯔꯁꯤꯞ, ꯏꯟꯗꯤꯌꯥꯒꯤ ꯍꯤꯁꯇ꯭ꯔꯤ ꯏꯅꯅꯕ ꯍꯣꯠꯅꯕ ꯑꯩꯈꯣꯏꯒꯤꯗꯗꯤ, if you remember, ꯑꯩꯒꯤ one of my article, Ghost of Colonial Modernity and North Eastꯀꯤ ꯃꯥ ꯑꯩꯅ 2006ꯀꯤꯗ ꯑꯃ ꯊꯣꯃꯁꯀꯤ ꯂꯥꯏꯔꯤꯛꯇ ꯌꯥꯎꯕꯗꯣ, ꯒꯣꯁ ꯑꯣꯐ ꯀꯣꯂꯣꯅꯤꯌꯦꯜ ꯃꯣꯗꯔꯅꯤꯇꯤ, ꯃꯁꯤꯒꯤ ꯄ꯭ꯔꯣꯕ꯭ꯂꯦꯝꯁꯤꯅ ꯑꯩꯈꯣꯏꯗ ꯃꯣꯏꯒꯤ ꯀꯣꯟꯁꯦꯞ, ꯃꯣꯏꯒꯤ ꯚꯦꯂꯨ ꯁꯤꯁꯇꯦꯝꯁꯇ ꯑꯩꯈꯣꯏꯅ ꯌꯦꯡꯖꯕ ꯑꯃ ꯌꯥꯎꯔꯤꯕ꯫ ꯏꯟꯁꯤꯗꯦꯟꯠꯂꯤ, ꯁꯤ ꯃꯤꯇꯤꯡꯁꯦ ꯃꯃꯥꯡꯗ ꯑꯩ ꯃꯤꯇꯤꯡ ꯑꯃ ꯌꯥꯎꯖꯔꯝꯃꯦ, ꯑꯃꯗ ꯑꯩ ꯍꯥꯏꯕ, ꯍꯤꯁꯇ꯭ꯔꯤꯁꯦ ꯑꯩꯈꯣꯏ ꯄꯨꯋꯥꯔꯤ ꯑꯣꯏꯅ ꯍꯟꯒꯗ꯭ꯔꯥ ꯀꯥꯏꯁꯦ ꯁ꯭ꯀꯣꯂꯔꯁꯤꯅ ꯑꯩꯅ ꯀꯩꯅꯣꯗ, ꯅꯣꯁꯟ ꯑꯣꯐ ꯇꯥꯏꯝ, ꯋꯦꯁꯇꯔꯟꯒꯤ ꯍꯤꯁꯇ꯭ꯔꯤꯗ ꯌꯥꯎꯔꯤꯁꯤꯒ ꯃꯩꯇꯩꯒꯤ ꯅꯣꯁꯟ ꯑꯣꯐ ꯇꯥꯏꯝꯒ ꯑꯃꯨꯛ ꯌꯥꯝ ꯈꯦꯠꯅꯩꯕ꯫ ꯑꯩꯈꯣꯏꯗꯤ ꯂꯨꯀꯤꯡ ꯐꯣꯔꯋꯥꯔꯗ ꯍꯥꯏ, ꯃꯥꯡꯖꯤꯟ ꯊꯥ ꯆꯪꯕ ꯍꯥꯏꯁꯤ ꯐ꯭ꯌꯨꯆꯔꯅꯦꯕ꯫ ꯊꯣꯛꯈ꯭ꯔꯕ ꯋꯥꯍꯩ ꯍꯥꯏꯁꯤꯅ, what is back, what we left behind ꯍꯥꯏꯗꯣꯏꯅꯦꯕ꯫ Behind and ꯐꯣꯔꯋꯥꯔꯗꯀꯤ ꯀꯣꯟꯁꯦꯞꯁꯦ ꯃꯩꯇꯩꯗꯗꯤ ꯕꯣꯗꯤꯒꯤ ꯔꯦꯐꯔꯦꯟꯁꯁꯦ ꯀꯝꯄ꯭ꯂꯤꯠꯂꯤ ꯑꯣꯄꯣꯖꯤꯠ ꯆꯠꯂꯦꯕ꯫ ꯊꯣꯛꯈꯤꯕ ꯊꯧꯗꯣꯛꯁꯤꯡꯅ ꯑꯩꯈꯣꯏꯅ ꯃꯥꯡꯂꯝꯆꯠ ꯍꯥꯏꯕ ꯃꯃꯥꯡꯗ, ꯊꯣꯛꯂꯛꯀꯗꯧꯕ ꯐ꯭ꯌꯨꯆꯔꯁꯤꯅ ꯑꯩꯈꯣꯏꯅ ꯇꯨꯡꯂꯝꯆꯠ ꯕꯤꯍꯥꯏꯟ ꯑꯣꯏꯅ ꯎꯏꯌꯦꯕ꯫ ꯑꯗꯨꯅ ꯅꯣꯁꯟ ꯑꯣꯐ ꯇꯥꯏꯝ ꯈꯦꯠꯅꯩ꯫ ꯑꯗꯨꯅ ꯍꯤꯁꯇ꯭ꯔꯤ ꯍꯥꯏꯕ ꯗꯤꯁꯤꯄ꯭ꯂꯤꯟꯁꯤꯗ ꯌꯥꯎꯔꯤꯕ ꯇꯥꯏꯝꯒꯤ ꯀꯣꯟꯁꯦꯞꯁꯤ ꯃꯩꯇꯩꯅ ꯄꯨꯋꯥꯔꯤꯅ ꯊꯣꯛꯂꯛꯍꯟꯖꯤꯟꯕꯗ ꯍꯤꯁꯇ꯭ꯔꯤꯅꯦꯅ ꯃꯥꯟꯅ ꯌꯥꯔꯤꯕ꯫ ꯑꯩꯅ ꯑꯦꯛꯖꯥꯝꯄꯜ ꯄꯤꯕꯅꯦ, ꯔꯕꯤꯟꯗ꯭ꯔꯅꯥꯊ ꯇꯦꯒꯣꯔꯅ ꯅꯦꯁꯟ ꯍꯥꯏꯕ ꯋꯥꯍꯩꯁꯦ ꯃꯥ ꯕꯦꯡꯒꯣꯂꯤꯗꯁꯨ ꯍꯤꯟꯗꯤꯗꯁꯨ ꯃꯥ ꯇ꯭ꯔꯥꯟꯁꯂꯦꯠ ꯁꯨꯡꯇꯧ ꯇꯧꯗꯦꯕ꯫ ꯃꯥꯅ ꯏꯔꯝꯕ ꯐꯨꯜ ꯕꯦꯡꯒꯣꯂꯤꯒꯤ ꯇꯦꯛꯁꯇꯁꯨ ꯃꯥꯁꯦ ꯅꯦꯁꯟꯁꯦ ꯑꯗꯨꯝ ꯅꯦꯁꯟ ꯑꯅꯤ꯫ ꯀꯩꯒꯤꯅꯣꯗ ꯃꯥꯅ, "This is an alien concept, ꯏꯟꯗꯤꯌꯥꯗꯒꯤ ꯊꯣꯛꯂꯛꯄ ꯀꯣꯟꯁꯦꯞ ꯅꯠꯇꯦ, ꯃꯄꯥꯟꯒꯤꯅꯤ, ꯑꯗꯨꯅ ꯑꯩꯈꯣꯏꯗ ꯇ꯭ꯔꯥꯟꯁꯂꯦꯠ ꯇꯧꯐꯝ ꯊꯣꯛꯇꯦꯅ" ꯃꯥ ꯇꯧꯗꯦꯕ꯫ ꯑꯗꯨꯅ ꯑꯩꯈꯣꯏꯅ ꯋꯥꯍꯩ ꯍꯜꯂꯛꯄꯗ ꯀꯣꯂꯣꯅꯤꯌꯦꯜꯒꯤ ꯀꯔꯤꯒꯤ ꯇꯧꯕꯁꯤꯗ ꯍꯤꯁꯇ꯭ꯔꯤꯁꯦ, ꯉꯁꯥꯏꯒꯤ ꯑꯩꯈꯣꯏꯒꯤ ꯍꯤꯁꯇ꯭ꯔꯤꯁꯦ ꯀꯃꯥꯏꯅ ꯏꯒꯗꯒꯦ? ꯗꯤꯚꯥꯏꯠ, ꯁꯤꯒꯤ ꯀꯣꯟꯐ꯭ꯂꯤꯛ ꯁ꯭ꯇꯗꯤꯁꯨ ꯌꯥꯎꯕꯅꯤ, "History will divide and unite." ꯑꯗꯨꯅ ꯍꯧꯖꯤꯛꯀꯤ ꯑꯍꯟ ꯏꯕꯨꯡꯉꯣ ꯑꯔꯥꯝꯕꯝ ꯁꯣꯔꯣꯃꯦꯟꯗꯨꯒꯤꯗꯨꯁꯨ ꯁꯦꯀꯦꯟ ꯊꯤꯝꯁꯦ ꯍꯤꯁꯇ꯭ꯔꯤ ꯔꯥꯏꯇꯤꯡꯗ ꯑꯩ ꯇꯧꯕꯅꯦꯕ ꯑꯩꯅ꯫ What kind of history we should be writing? Political history ꯏꯕꯒꯤ ꯃꯍꯨꯠꯇ ꯁꯣꯁꯤꯌꯦꯜ ꯍꯤꯁꯇ꯭ꯔꯤ, ꯑꯩꯅ ꯈꯨꯗꯝ ꯄꯤꯕꯅꯤ, ꯌꯨ ꯁꯨꯡꯕꯒꯤ ꯍꯤꯁꯇ꯭ꯔꯤ ꯏꯌꯨ, ꯐꯤ ꯁꯥꯕꯒꯤ ꯍꯤꯁꯇ꯭ꯔꯤ ꯏꯌꯨ꯫ Then you will see every community is interlinked and connected. ꯑꯗꯨꯅ ꯑꯩꯈꯣꯏꯒꯤ ꯁꯣꯁꯤꯌꯦꯜ ꯑꯦꯟ ꯀꯜꯆꯔꯦꯜ ꯂꯦꯚꯦꯜꯒꯤ ꯐꯦꯕ꯭ꯔꯤꯛ ꯊꯤꯕꯗ intellectual role of the way we write history ꯒꯥꯏꯁꯦ ꯑꯩꯈꯣꯏ ꯃꯊꯧ ꯇꯥꯏꯕꯁꯦ꯫ ꯑꯗꯨꯅ ꯑꯩꯈꯣꯏꯒꯤ ꯍꯥꯏꯔꯤꯕ ꯄꯣꯠꯁꯤ, ꯃꯣꯁ ꯑꯣꯐ ꯑꯁꯁꯦ, ꯑꯩ ꯃꯗꯨ ꯌꯥꯝꯕꯁꯦ, ꯕꯣꯠ ꯑꯋꯥꯔ ꯏꯟꯇꯦꯂꯦꯛꯆꯨꯋꯦꯜ ꯀ꯭ꯂꯥꯁꯁꯦ ꯀꯩꯅꯣ, ꯁꯤꯒꯤ ꯗꯤꯀꯣꯂꯣꯅꯥꯏꯖꯦꯁꯟ ꯄ꯭ꯔꯣꯁꯦꯁꯁꯤ ꯑꯩꯈꯣꯏꯅ ꯉꯥꯡꯉꯤꯕ, ꯁꯤꯖꯤꯟꯅꯔꯤꯕ ꯚꯣꯀꯦꯕꯨꯂꯔꯤ, ꯌꯦꯡꯉꯤꯕ ꯀꯣꯟꯁꯦꯞꯁꯨ ꯔꯤꯚꯤꯖꯤꯠ ꯑꯩꯈꯣꯏ ꯁꯤ ꯔꯤꯚꯤꯖꯤꯠ ꯇꯧꯕ ꯑꯃ ꯃꯊꯧ ꯇꯥꯏ꯫ ꯑꯗꯨꯅ ꯁꯤ, this should be part of reinventing ourselves. ꯑꯗꯨꯅ ꯐ꯭ꯔꯤꯗꯝꯗ ꯑꯩꯅ ꯅꯤꯡꯁꯤꯡꯉꯤꯕ ꯂꯦꯇꯔ ꯇꯨ the editor, ꯇꯃꯦꯡꯂꯣꯡꯗ ꯏꯔꯛꯈꯤꯕ ꯆꯤꯊꯤꯅꯤ, ꯀꯨꯏꯔꯕꯅꯤ, 1990sꯀꯤ ꯋꯥꯔꯤꯅꯤ꯫ ꯐ꯭ꯔꯤꯗꯝ ꯅ꯭ꯌꯨꯁꯄꯦꯄꯔꯗ ꯑꯩ ꯅꯤꯡꯁꯤꯡꯉꯛꯄ ꯑꯃ ꯍꯥꯏꯖꯒꯦꯕ꯫ ꯆꯤꯡꯅ ꯀꯣꯏꯅ ꯄꯉꯥꯛꯄ ꯆꯤꯡꯃꯤꯅ, ꯀꯔꯤ, ꯆꯤꯡꯅ ꯀꯣꯏꯅ ꯄꯟꯁꯥꯕ ꯆꯤꯡꯃꯤꯅ ꯀꯣꯏꯅ ꯄꯉꯥꯛꯄ ꯑꯩꯈꯣꯏ ꯋꯥꯔꯦꯅ, ꯉꯥꯛꯄ ꯋꯥꯔꯦ, ꯑꯩꯈꯣꯏ ꯉꯥꯛꯆꯔꯔꯣꯏꯅ ꯍꯥꯏꯔꯒ ꯆꯤꯊꯤ ꯑꯃ ꯏꯔꯛꯈꯤꯕ ꯑꯃ ꯅꯤꯡꯁꯤꯡꯉꯦꯕꯀꯣ꯫ It was humorous ꯑꯣꯏꯔꯒꯁꯨ ꯉꯁꯥꯏꯒꯤ ꯁꯤꯒꯤ ꯅꯦꯔꯦꯇꯤꯞꯁꯤꯗꯒꯤ ꯄꯣꯠꯁꯦ, ꯑꯗꯨꯅ ꯑꯩꯈꯣꯏꯅ ꯂꯩꯃꯤꯟꯅꯕ ꯃꯇꯝꯗ ꯁꯤꯒꯤ ꯅ꯭ꯌꯨ ꯚꯤꯖꯟ ꯑꯃ ꯆꯪꯉꯦ꯫ But if I don't say, ꯑꯩ ꯑꯃꯁꯤ ꯈꯔꯁꯨ ꯍꯥꯏꯕ ꯑꯣꯏꯔꯝꯃꯤ, ꯑꯇꯣꯞꯄ ꯐꯨꯔꯨꯞꯁꯤꯡꯅꯁꯨ, you do not throw the responsibility for coexistence on us alone. You should take your own share. ꯑꯗꯨꯅ ꯀꯔꯤꯁꯨ ꯅꯠꯇꯕꯗ ꯑꯦꯟꯇꯤ ꯃꯩꯇꯩꯒꯤ ꯅꯦꯔꯦꯇꯤꯞ ꯁꯥꯒꯠꯂꯒ, ꯌꯨ ꯅꯣ, ꯄꯔꯁꯤꯀ꯭ꯌꯨꯇꯔꯤ ꯑꯦꯡꯖꯥꯏꯇꯤ ꯑꯃ ꯀ꯭ꯔꯤꯌꯦꯠ ꯇꯧꯔꯀꯥꯟꯗ ꯃꯣꯗꯔꯟ ꯄꯣꯂꯤꯇꯤꯀꯦꯜ ꯗꯥꯏꯅꯥꯃꯤꯛꯁꯇ ꯑꯦꯗꯚꯥꯟꯇꯦꯖ ꯂꯧꯅꯕ ꯍꯣꯠꯅꯕꯅ ꯑꯦꯂꯤꯠꯁꯤꯡꯅ ꯂꯥꯟꯅ ꯃꯤꯡꯖꯦꯟꯕꯁꯦ ꯑꯩꯈꯣꯏ ꯃꯁꯤꯃꯁꯨ ꯂꯥꯏꯔꯤꯛ ꯂꯥꯏꯁꯨ ꯇꯝꯃꯤꯕ ꯑꯩꯈꯣꯏꯒꯤ ꯑꯇꯣꯞꯄ ꯐꯨꯔꯨꯞꯀꯤ ꯃꯤꯁꯤꯡꯅ ꯃꯁꯤ ꯈꯟꯐꯝ ꯊꯣꯛꯑꯦꯕ꯫ So, creating a happy coexistence say, it cannot be the sole responsibility of the Meitei. ꯃꯈꯣꯏꯁꯨ ꯂꯧꯐꯝ ꯊꯣꯛꯑꯦꯕ, ꯃꯈꯣꯏꯒꯤꯁꯨ ꯃꯗꯨꯒꯤ ꯔꯣꯜ ꯑꯃ ꯂꯧꯒꯗꯕꯅꯤ꯫ ꯑꯗꯨꯒ ꯑꯗꯨ ꯅꯠꯇ꯭ꯔꯒꯗꯤ, ꯁꯤꯌꯔ ꯕꯔꯗꯟ ꯑꯣꯏꯗ꯭ꯔꯒꯗꯤꯕ, ꯑꯩꯈꯣꯏꯗ ꯇꯧꯕ ꯌꯥꯔꯣꯏ꯫ ꯃꯈꯣꯏꯅ ꯃꯣꯗꯔꯟꯒꯤ ꯏꯃꯦꯖꯤꯅꯦꯁꯟ ꯆꯪꯉꯦ꯫ ꯑꯗꯨꯒ ꯑꯩꯅ ꯍꯦꯛ ꯇꯣꯏꯕ ꯏꯀꯣꯂꯣꯖꯤꯀꯦꯜ ꯐ꯭ꯔꯦꯝꯗ ꯌꯦꯡꯕꯤꯌꯣꯕ꯫ ꯃꯅꯤꯄꯨꯔ ꯍꯥꯏꯅ ꯉꯁꯤ ꯂꯩꯁꯦ ꯏꯝꯄꯤꯔꯤꯌꯦꯜ ꯑꯦꯛꯁꯄꯦꯟꯁꯟ ꯌꯧꯔꯝꯃꯒꯁꯨ ꯖꯣꯒ꯭ꯔꯥꯐꯤꯅ ꯁꯁꯇꯦꯟ ꯇꯧꯗꯕꯅꯤꯅ ꯑꯩꯈꯣꯏꯒꯤ ꯄꯣꯂꯤꯇꯤꯀꯦꯜ ꯑꯦꯟꯇꯤꯇꯤꯁꯦ ꯄꯤꯛꯁꯜꯂꯛꯏꯁꯦ, ꯕꯥꯎꯟꯗꯔꯤꯁꯦ꯫ ꯁꯤ ꯄꯣꯂꯤꯇꯤꯀꯦꯜ ꯖꯣꯒ꯭ꯔꯥꯐꯤꯗ ꯖꯣꯒ꯭ꯔꯥꯐꯔꯁꯤꯡꯅ ꯍꯥꯏꯕ ꯋꯥꯅꯦꯕ꯫ Your political entity must be also backed up by your geography. ꯑꯗꯨꯅ ꯃꯅꯤꯄꯨꯔꯒꯤ ꯖꯣꯒ꯭ꯔꯥꯐꯤꯁꯦ ꯑꯩꯅ ꯁꯨꯝ ꯌꯦꯡꯕꯗ ꯑꯃꯨꯛ ꯑꯣꯜ ꯗ ꯔꯤꯚꯔ ꯁꯤꯁꯇꯦꯝ, ꯑꯩꯈꯣꯏꯒꯤ ꯂꯥꯏꯐ ꯁꯁꯇꯦꯅꯤꯡ ꯑꯣꯏꯕ ꯋꯥꯇꯔ ꯕꯣꯗꯤꯁꯦ north to south or south west to south east ꯆꯦꯜꯂꯦꯕ꯫ ꯋꯦꯔꯦꯁ ꯏꯟ ꯅꯥꯒꯥꯂꯦꯟꯗꯅꯅꯦ south east to north west ꯆꯦꯜꯂꯦꯕ꯫ Same thing happen in Mizoram. So ꯑꯩꯈꯣꯏ ꯁꯤꯗ ꯂꯩꯃꯤꯟꯅꯔꯝꯃꯤꯁꯦ ꯆꯤꯡꯁꯦ ꯀꯥꯈꯠꯂꯒ, ꯑꯗꯒꯤ ꯑꯃꯨꯛꯁꯨ ꯃꯤꯖꯣꯔꯥꯝꯒ ꯅꯥꯒꯥꯂꯦꯟꯒ ꯑꯩꯈꯣꯏ ꯈꯦꯠꯅꯕꯁꯦ ꯑꯩꯅ ꯖꯣꯒ꯭ꯔꯥꯐꯤꯗ ꯌꯦꯡꯀꯥꯟꯗ ꯏꯁꯇꯔꯟ ꯐ꯭ꯂꯦꯡꯀꯤ ꯆꯤꯡꯁꯤꯡꯁꯦ ꯃꯅꯤꯄꯨꯔꯅ ꯅꯦꯝꯃꯦꯕ꯫ ꯁꯥꯎꯠ ꯏꯁ ꯂꯣꯝꯗ ꯑꯩꯈꯣꯏꯁꯦ ꯚꯦꯂꯤꯁꯦ ꯒ꯭ꯂꯥꯟꯁ ꯇꯧꯕꯗ ꯅꯠꯇꯅ ꯆꯤꯡꯁꯤꯡꯁꯤꯁꯨ ꯑꯩꯈꯣꯏꯒꯤ ꯏꯁꯇꯔꯟ ꯁꯥꯏꯠꯁꯤꯅ ꯅꯦꯝꯃꯦꯕ, ꯋꯦꯁꯇꯔꯟꯁꯤꯅ ꯑꯩꯈꯣꯏ ꯋꯥꯡꯉꯦꯕ ꯑꯃꯨꯛ ꯑꯩꯈꯣꯏꯒꯤꯗꯤꯀꯣ꯫ ꯋꯦꯔꯦꯁ ꯃꯤꯖꯣꯔꯥꯝꯒ ꯅꯥꯒꯥꯂꯦꯟꯒꯗꯗꯤ ꯆꯤꯡ ꯋꯥꯡꯕꯁꯦ ꯏꯁꯅ ꯋꯥꯡꯉꯦꯕ ꯃꯣꯏꯗꯤ꯫ ꯁꯣ ꯖꯣꯒ꯭ꯔꯥꯐꯤꯀꯦꯂꯤ ꯉꯁꯤ ꯂꯩꯔꯤꯕ ꯃꯅꯤꯄꯨꯔꯁꯦ ꯁꯤꯒꯤ ꯏꯀꯣꯂꯣꯖꯤꯁꯤꯗ ꯏꯟꯇꯔꯗꯤꯄꯦꯟꯗꯦꯟꯇ ꯊꯣꯛꯂꯛꯈꯤꯕ life forms and cultural practice ꯉꯥꯛꯇꯅꯤ꯫ ꯑꯗꯨꯅ ꯆꯤꯡꯃꯤ ꯇꯝꯃꯤ ꯏꯆꯤꯟ ꯏꯅꯥꯎꯅꯤ ꯍꯥꯏꯕꯁꯦ ꯁꯤ is not a myth. It is a ecology, ꯖꯣꯒ꯭ꯔꯥꯐꯤꯅ ꯁꯦꯞ ꯇꯧꯕ ꯑꯃꯁꯨꯡ ꯍꯤꯁꯇ꯭ꯔꯤꯒꯤ ꯁꯥꯒꯣꯟꯅꯔꯛꯄ ꯑꯦꯛꯁꯄꯤꯔꯤꯌꯦꯟꯁ ꯃꯌꯥꯝꯅ ꯁꯦꯞ ꯇꯧꯔꯛꯄ ꯋꯥꯅꯦꯕ ꯑꯩꯈꯣꯏꯗ꯫ ꯃꯁꯦ ꯑꯩꯈꯣꯏ ꯔꯤꯏꯟꯚꯦꯟ ꯇꯧꯃꯤꯟꯅꯕ ꯑꯃ ꯆꯪꯉꯤ ꯍꯥꯏꯗꯣꯏꯕ ꯑꯩꯅ ꯍꯥꯏꯖꯗꯣꯏꯅ, ꯃꯩꯇꯩ ꯈꯛꯇꯅ ꯅꯠꯇꯕ꯫ We all need to, ꯅꯠꯇ꯭ꯔꯒꯗꯤ ꯁꯦꯛꯇꯔ ꯌꯨꯅꯤꯌꯟ ꯑꯩ ꯑꯩꯒꯤꯅ ꯇꯧꯔꯀꯥꯟꯗꯅꯤ ꯁꯤꯗꯤ, ꯀꯔꯤ ꯑꯩꯈꯣꯏꯒꯤ ꯃꯁꯤꯒꯤ ꯁꯤꯒꯨꯝꯕꯁꯦ ꯂꯦꯡꯒ꯭ꯋꯦꯖꯁꯦ ꯑꯩꯈꯣꯏꯒꯤ ꯐꯨꯔꯨꯞꯁꯤꯡꯒꯤ ꯂꯦꯡꯒ꯭ꯋꯦꯖꯇꯁꯨ ꯍꯟꯗꯣꯛꯄ ꯃꯊꯧ ꯇꯥꯏ꯫ ꯐꯣꯛꯂꯣꯔ, ꯑꯩꯈꯣꯏꯒꯤ ꯀꯔꯤꯕ ꯌꯣꯡꯅ ꯇꯟ ꯌꯦꯟꯕꯒꯤ ꯐꯤꯕꯝꯗ ꯇꯧꯔꯒ ꯑꯩꯅ ꯍꯦꯟꯅ ꯐꯪꯍꯧꯅꯕ ꯑꯗꯨ ꯐꯪꯍꯧꯅꯕ ꯏꯟꯇꯔꯗꯤꯄꯦꯟꯗꯦꯟꯠꯀꯤ ꯅꯣꯁꯟꯁꯤ ꯌꯥꯎꯗꯕ, ꯗꯦꯜꯂꯤꯗꯒꯤ ꯂꯣꯏ ꯂꯥꯛꯀꯗꯧꯅ ꯁꯤꯒꯤ ꯏꯀꯣꯅꯣꯃꯤꯛ ꯑꯦꯟ ꯑꯩꯈꯣꯏꯒꯤ ꯑꯥꯏꯗꯤꯌꯣꯂꯣꯖꯤꯀꯦꯜ ꯁ꯭ꯇ꯭ꯔꯛꯆꯔꯁꯤ ꯃꯅꯨꯡꯗꯁꯨ ꯑꯩꯈꯣꯏꯁꯦ ꯀꯃꯥꯏꯅ ꯀꯣꯃꯟ ꯐꯦꯠ ꯑꯃ ꯀꯃꯥꯏꯅ ꯂꯩ ꯑꯩꯈꯣꯏꯁꯦ ꯏꯟꯗꯤꯌꯥꯒꯤ ꯁ꯭ꯇꯦꯠꯁꯤꯒꯤ ꯄ꯭ꯔꯣꯁꯦꯁꯇ, ꯅꯪꯅ ꯇꯥꯡꯈꯨꯜ ꯑꯣꯏꯔꯁꯨ, ꯀꯕꯨꯏ ꯑꯣꯏꯔꯁꯨ, ꯔꯣꯡꯃꯩ ꯑꯣꯏꯔꯁꯨ, ꯃꯩꯇꯩ ꯑꯣꯏꯔꯁꯨ, ꯄꯥꯡꯒꯜ ꯑꯣꯏꯔꯁꯨ, ꯑꯩꯈꯣꯏꯁꯦ ꯀꯗꯥꯏꯗꯅꯣꯃ ꯃꯁꯤꯒꯤ ꯏꯀꯣꯂꯣꯖꯤꯀꯦꯜ ꯁ꯭ꯇ꯭ꯔꯛꯆꯔ ꯑꯃꯁꯨꯡ ꯃꯣꯗꯔꯟ ꯗꯥꯏꯅꯥꯃꯤꯛꯁꯅ ꯑꯩꯈꯣꯏꯒꯤ ꯗꯤꯒꯅꯤꯇꯤ ꯑꯦꯟ ꯂꯥꯏꯐꯀꯤ ꯋꯦꯜ ꯕꯤꯌꯤꯡꯗ ꯀꯥꯏꯗ ꯁꯣꯛꯂꯦ? ꯑꯗꯨꯅ ꯑꯩꯈꯣꯏ ꯄꯨꯜꯂꯒ ꯀꯗꯥꯏꯗ ꯀꯣꯃꯟ ꯒꯣꯜ ꯑꯃ ꯊꯤꯒꯗꯕꯁꯦ, ꯃꯁꯤ ꯇꯧꯕꯒꯤ ꯃꯊꯧ ꯑꯃ ꯇꯥꯏ꯫ ꯃꯁꯤꯒꯤ ꯃꯊꯧꯁꯦ ꯃꯩꯇꯩ ꯈꯛꯇꯅ ꯂꯧꯕ ꯌꯥꯔꯣꯏ꯫ ꯑꯩꯒꯤ ꯃꯣꯠ ꯃꯇꯨꯡ ꯏꯟꯅꯗꯤ ꯁꯦꯌꯔ ꯕꯔꯗꯟ ꯑꯣꯏꯒꯗꯕꯅꯤ ꯇꯨ ꯀ꯭ꯔꯤꯌꯦꯠ ꯏꯠ꯫ ꯑꯗꯨꯒ ꯑꯩꯈꯣꯏ ꯃꯩꯇꯩꯒꯤ ꯑꯣꯏꯅꯁꯨ ꯑꯩꯈꯣꯏꯒꯤ ꯃꯤ ꯃꯁꯤꯡ ꯌꯥꯝꯕ, ꯍꯤꯁꯇꯣꯔꯤꯀꯦꯜ ꯑꯦꯛꯁꯄꯤꯔꯤꯌꯦꯟꯁ ꯂꯣꯏꯅ ꯈꯜꯂꯀꯥꯟꯗ, we should take the lead ꯍꯥꯏꯕꯗꯤ ꯌꯥꯏ ꯌꯥꯝꯕꯨꯡ꯫ ꯑꯗꯨꯒ, but it cannot be left as an exclusive responsibility of the Meiteis. ꯑꯗꯨꯗꯤ ꯌꯥꯔꯣꯏ ꯍꯥꯏꯅ ꯈꯟꯖꯩ꯫ Thank you, ꯌꯥꯝꯕꯨꯡ꯫ Given this complex history and complexities, ꯌꯥꯝꯕꯨꯡꯅ ꯉꯁꯥꯏꯒꯤ ꯏꯟꯗꯤꯄꯦꯟꯗꯦꯟ ꯏꯟꯗꯤꯌꯥ, ꯏꯟꯗꯤꯄꯦꯟꯗꯦꯟ ꯁꯤ ꯂꯩꯔꯤꯕ ꯂꯥꯁ 70 ꯏꯌꯔꯁ ꯑꯦꯛꯁꯄꯤꯔꯤꯌꯦꯟꯁ ꯌꯥꯝꯅ ꯍꯦꯄꯤ ꯑꯣꯏꯕ ꯑꯦꯛꯁꯄꯤꯔꯤꯌꯦꯟꯁꯇꯤ ꯑꯣꯏꯗ꯭ꯔꯦ꯫ ꯄꯥꯕꯨꯡꯅꯁꯨ ꯀꯣꯟꯇ꯭ꯔꯗꯤꯛꯁꯟꯒꯤ ꯋꯥꯔꯤ ꯃꯌꯥꯝꯁꯨ ꯄꯨꯁꯜꯂꯦ꯫ Now, from here, future ꯃꯅꯤꯄꯨꯔꯁꯤ ꯀꯣꯝꯄ꯭ꯂꯦꯛꯁꯤꯇꯤꯁꯤ ꯂꯩ, ꯁꯤꯒꯤ ꯐꯤꯕꯝ ꯁꯔꯀꯝꯁ꯭ꯇꯦꯟꯁꯦꯁꯁꯤ ꯌꯦꯡꯂꯨꯔꯒꯗꯤ ꯐ꯭ꯌꯨꯆꯔ ꯃꯅꯤꯄꯨꯔꯒꯤ ꯐ꯭ꯌꯨꯆꯔ ꯀꯔꯤ ꯑꯣꯏꯔꯛꯄ ꯌꯥꯏ? ꯑꯃꯅ ꯁꯤꯒꯤ ꯀꯣꯝꯄ꯭ꯂꯦꯛꯁꯤꯇꯤꯁꯦ ꯔꯤꯖꯣꯜꯚ ꯇꯧꯕ ꯑꯗꯨꯒ ꯍꯣꯞꯐꯨꯜ ꯑꯣꯏꯕ ꯐ꯭ꯌꯨꯆꯔ ꯃꯅꯤꯄꯨꯔꯁꯤꯅ ꯀꯃꯥꯏꯅ ꯑꯣꯏꯔꯛꯀꯗꯧ ꯃꯥꯜꯂꯤ? ꯑꯃꯅ ꯀꯣꯝꯄ꯭ꯂꯦꯛꯁꯤꯇꯤꯁꯤ ꯂꯩꯔꯒꯗꯤ ꯃꯅꯤꯄꯨꯔ ꯀꯔꯤ ꯑꯣꯏꯔꯛꯄ ꯌꯥꯏ? ꯑꯗꯨꯒ ꯀꯣꯝꯄ꯭ꯂꯦꯛꯁꯤꯇꯤꯁꯤ ꯔꯤꯖꯣꯜꯚ ꯇꯧꯔꯒ ꯑꯩꯈꯣꯏꯅ ꯑꯦꯕꯖꯣꯔꯕ ꯇꯧꯔꯒ ꯕꯔꯗꯟꯁ ꯂꯧꯃꯤꯟꯅꯔꯒ, ꯑꯗꯨꯒꯤ ꯁꯤꯌꯔꯗꯅꯦꯁ ꯑꯃ ꯌꯥꯎꯔꯒ ꯍꯣꯞꯐꯨꯜ ꯑꯣꯏꯕ ꯃꯅꯤꯄꯨꯔ ꯑꯃꯁꯨ ꯐ꯭ꯌꯨꯆꯔ ꯑꯃ ꯑꯩꯈꯣꯏꯅ ꯏꯃꯦꯖꯤꯟ ꯇꯧꯕ ꯌꯥꯕ꯭ꯔꯥ ꯌꯦꯡꯉꯨ꯫ ꯍꯧꯖꯤꯛꯀꯤ ꯊꯝꯕꯤꯈ꯭ꯔꯤꯕ ꯍꯥꯏꯇꯥꯔꯦ, ꯚ꯭ꯌꯨ ꯄꯣꯏꯟꯠꯁ ꯃꯌꯥꯝꯁꯤꯡꯁꯤ ꯌꯥꯝ ꯏꯝꯄꯣꯔꯇꯦꯟ ꯑꯣꯏꯕ ꯉꯥꯛꯇꯅꯦꯅ ꯑꯩꯒꯤ ꯃꯥꯏꯀꯩꯗꯒꯤꯁꯨ ꯀꯩꯅꯣ ꯇꯧꯅꯤꯡꯉꯤ꯫ ꯑꯗꯨꯕꯨ ꯁꯦꯌꯔꯤꯡ ꯗꯦꯠ ꯚ꯭ꯌꯨ ꯄꯣꯏꯟꯠꯁꯇꯨꯗ ꯄꯔꯇꯤꯅꯦꯟ ꯀ꯭ꯋꯦꯁꯆꯟ ꯍꯥꯏꯇꯥꯔꯦ, ꯍꯧꯖꯤꯛ ꯂꯩꯔꯤꯕ ꯀꯣꯝꯄ꯭ꯂꯦꯛꯁꯤꯇꯤꯁ ꯃꯌꯥꯝꯁꯤꯡꯁꯦ ꯑꯩꯈꯣꯏ, ꯍꯣꯏ, ꯃꯩꯇꯩ ꯉꯥꯛꯇꯗ ꯕꯔꯗꯟꯁꯦ ꯑꯩꯈꯣꯏ ꯂꯧꯒꯗꯕꯅꯤ ꯀꯥꯏ ꯋꯥꯐꯝꯗꯨꯃꯗꯤ, ꯃꯗꯨ ꯑꯩꯈꯣꯏ every community living in Manipur ꯍꯥꯏꯇꯥꯔꯦ, ꯃꯅꯤꯄꯨꯔꯗ ꯂꯩꯃꯤꯟꯅꯔꯤꯕ ꯉꯁꯤꯗꯒꯤꯅ ꯃꯩꯇꯩ, ꯏꯟꯀ꯭ꯂꯨꯗꯤꯡ ꯃꯩꯇꯩ, ꯇꯣꯉꯥꯟ ꯇꯣꯉꯥꯟꯕ ꯇ꯭ꯔꯥꯏꯕꯁ, ꯅꯥꯒꯥꯒꯤ ꯃꯌꯥꯝ ꯑꯃ, ꯑꯗꯩ ꯀꯨꯀꯤ ꯃꯔꯛꯇ ꯂꯩꯔꯤ ꯃꯌꯥꯝꯁꯤꯡꯁꯤ ꯑꯟꯗꯔꯁ꯭ꯇꯦꯟ ꯇꯧꯅꯕ ꯑꯃ ꯆꯪꯕ꯭ꯔꯥ ꯍꯥꯏꯅ ꯈꯜꯂꯤ꯫ ꯑꯩꯈꯣꯏ, ꯑꯩꯅ ꯈꯟꯕꯗ ꯑꯩꯈꯣꯏ the community as such, Meitei ꯀꯝꯃ꯭ꯌꯨꯅꯤꯇꯤꯁꯦ ꯉꯁꯥꯏ ꯌꯥꯝꯕꯨꯡꯅꯗꯤ ꯍꯥꯏ, ꯑꯩꯈꯣꯏꯁꯦ ꯏꯟꯀ꯭ꯂꯨꯁꯤꯞ ꯑꯣꯏꯔꯝꯗ꯭ꯔꯦ, ꯑꯦꯛꯁꯀ꯭ꯂꯨꯁꯤꯞ ꯑꯣꯏꯕꯒꯤ ꯋꯥꯐꯝ ꯑꯣꯏꯅ ꯂꯥꯛꯈ꯭ꯔꯦꯅ꯫ ꯑꯗꯨꯅ ꯑꯩꯅ ꯑꯃꯨꯛ ꯊꯝꯅꯤꯡꯁꯦ, ꯋꯥꯏ, ꯀꯩꯒꯤꯗꯃꯛꯇ ꯁꯤꯒꯤ ꯁ꯭ꯇꯦꯖꯁꯤ ꯂꯥꯛꯈ꯭ꯔꯤꯅꯣ, ꯀꯃꯥꯏꯅ ꯇꯧꯗꯅ ꯁꯤ ꯐꯤꯕꯝꯗ ꯂꯥꯛꯈ꯭ꯔꯤꯅꯣ ꯍꯥꯏꯕꯒꯤ ꯀꯜꯄ꯭ꯔꯤꯠꯁꯦ, ꯁꯤꯒꯤ ꯄ꯭ꯂꯥꯅꯔ ꯍꯥꯏꯒꯗ꯭ꯔꯥ, ꯁꯤꯒꯤ ꯃꯥꯁꯇꯔ ꯃꯥꯏꯟ ꯀꯅꯥꯅꯣ ꯍꯥꯏꯁꯦ ꯑꯩꯈꯣꯏ, we have to understand. ꯁꯝꯅ ꯍꯥꯏꯔꯕꯗ ꯋꯥꯍꯩꯁꯤ ꯅꯦꯒꯦꯇꯤꯚ ꯇꯔꯝꯗ ꯍꯥꯏꯔꯒꯗꯤ, who are our common enemies ꯁꯦ꯫ ꯑꯩꯈꯣꯏꯗꯤ ꯃꯅꯤꯄꯨꯔꯁꯤ ꯑꯩꯈꯣꯏ ꯂꯥꯏ ꯍꯥꯛꯇꯛꯇꯒꯤ ꯍꯥꯏꯇꯥꯔꯦ, ꯂꯥꯏ ꯍꯥꯛꯇꯛ ꯏꯟ ꯗ ꯁꯦꯟꯁ ꯑꯩꯈꯣꯏꯒꯤ ꯑꯦꯟꯁꯦꯁꯇꯔꯁ ꯃꯌꯥꯝꯁꯤꯡꯁꯤ, we have been living together peacefully in a very symbiotic, ꯀꯔꯤ ꯍꯥꯏꯅꯤ, ꯑꯩꯈꯣꯏꯒꯤ ꯃꯦꯅꯔ ꯑꯦꯟ ꯑꯦꯛꯖꯤꯁꯇꯦꯟꯁꯁꯦ꯫ ꯊꯣꯏꯗꯣꯛꯄ, with the advent of ꯇꯣꯉꯥꯟ ꯇꯣꯉꯥꯟꯕ ꯔꯤꯂꯤꯖꯟꯅ ꯃꯗꯨꯗ ꯁꯥꯟꯅꯔꯛꯈꯤꯕ role, divide and rule, whatever it is, ꯕ꯭ꯔꯤꯇꯤꯁꯅ ꯑꯃꯨꯛ ꯇꯧꯕ, ꯀꯅꯥ ꯀꯅꯥ ꯇꯧꯕ, ꯔꯤꯂꯤꯖꯟꯗ ꯕꯦꯁ ꯇꯧꯔꯒ ꯗꯤꯚꯤꯖꯟ ꯃꯌꯥꯝ ꯑꯃ ꯇꯧꯔꯒꯁꯨ ꯃꯗꯨ, these are all artificial barriers ꯅꯦ ꯍꯥꯏꯁꯦ ꯑꯩꯈꯣꯏ ꯈꯨꯗꯤꯡꯃꯛꯇ ꯑꯟꯗꯔꯁꯇꯦꯟ ꯇꯧꯃꯤꯟꯅꯕ ꯑꯃ ꯆꯪꯕ꯭ꯔꯥ ꯍꯥꯏꯅ ꯈꯜꯂꯤ꯫ Not only the Meiteis. ꯑꯩꯅ ꯈꯟꯖꯕꯗ ꯉꯁꯤꯐꯥꯎꯗ ꯍꯥꯏꯇꯥꯔꯦ, ꯑꯩꯈꯣꯏ ꯃꯅꯤꯄꯨꯔꯒꯤ ꯂꯩꯔꯤꯕ ꯑꯩꯈꯣꯏꯅ ꯉꯁꯤ ꯁ꯭ꯇ꯭ꯔꯒꯜ ꯑꯃ ꯌꯥꯝ ꯀꯟꯅ ꯀꯣꯃꯟ ꯁ꯭ꯇ꯭ꯔꯒꯜ ꯑꯣꯏꯅ ꯑꯩꯈꯣꯏꯅ ꯂꯧꯕ, but for many groups in Manipur ꯉꯁꯤꯁꯦ ꯑꯩꯈꯣꯏ ꯁ꯭ꯇ꯭ꯔꯒꯜ ꯅꯠꯇꯦ꯫ ꯑꯩꯈꯣꯏꯅ ꯉꯁꯤ ꯇꯧꯔꯤꯁꯤꯗꯤ ꯃꯩꯇꯩꯒꯤ ꯇꯧꯖꯕꯅꯤ, ꯑꯗꯩ ꯃꯩꯇꯩꯒꯤ ꯅꯤꯡꯊꯧ ꯃꯇꯝ ꯑꯗꯨ ꯇꯧꯔꯝꯕ, ꯑꯗꯒꯤ ꯃꯥꯒꯤ ꯏꯝꯄꯦꯔꯤꯌꯦꯜ ꯄꯥꯋꯔꯗꯨꯅ ꯌꯥꯝ ꯄꯥꯋꯔꯐꯨꯜ ꯑꯣꯏꯔꯤꯉꯩꯗ ꯇꯣꯉꯥꯟ ꯇꯣꯉꯥꯟꯕ ꯏꯁꯝ ꯕꯔꯃꯥꯗ, ꯑꯁꯥꯝꯗ, ꯑꯇꯩ ꯑꯇꯩ ꯖꯒꯥꯁꯤꯡꯗ ꯕꯥꯎꯟꯗꯔꯤꯒꯤ, ꯖꯤꯑꯣꯒ꯭ꯔꯥꯐꯤꯀꯦꯜ ꯕꯥꯎꯟꯗꯔꯤ ꯑꯦꯛꯁꯇꯦꯟꯁꯟ ꯇꯧꯔꯝꯕꯗꯣ ꯏꯝꯄꯦꯔꯤꯌꯦꯜ ꯄꯥꯋꯔꯅꯤ꯫ ꯑꯗꯨ ꯃꯣꯏ, ꯑꯩꯈꯣꯏꯁꯨ ꯉꯁꯤꯗꯤ strong enough of weapon ꯍꯥꯏꯒꯗ꯭ꯔꯥ, ꯑꯩꯈꯣꯏꯁꯦ arm ourselves, we have armed ourselves, ꯑꯗꯨꯅ ꯑꯩꯈꯣꯏꯅ ꯑꯩꯈꯣꯏ ꯑꯄꯥꯝꯕꯁꯦ ꯑꯦꯁꯔꯠ ꯇꯧꯅꯕ ꯍꯣꯠꯅꯕꯗ ꯑꯩꯈꯣꯏ ꯃꯅꯨꯡꯒꯤ ꯍꯥꯟꯅꯒꯤ ꯂꯩꯖꯔꯝꯕ, ꯑꯗꯩ ꯁꯣꯁꯤꯌꯦꯜ ꯐꯦꯕ꯭ꯔꯤꯛ ꯍꯥꯏꯒꯗ꯭ꯔꯥ, ꯂꯩꯅꯔꯝꯕ ꯔꯤꯂꯦꯁꯟꯁꯤꯞꯁꯦ at the cost of it ꯍꯥꯏꯇꯥꯔꯦ, ꯑꯗꯨꯒꯤ ꯀꯣꯁꯇꯨꯗ ꯑꯩꯈꯣꯏ ꯍꯣꯝꯂꯦꯟ ꯗꯤꯃꯥꯟ ꯇꯧꯔꯗꯧꯅꯤ, ꯑꯩꯈꯣꯏ ꯄꯣꯂꯤꯇꯤꯀꯦꯜ ꯗꯤꯃꯥꯟ ꯃꯌꯥꯝ ꯑꯃ ꯑꯦꯁꯔꯠ ꯇꯧꯒꯗꯕꯅꯤ꯫ ꯁꯤꯗ ꯑꯩꯈꯣꯏ ꯏꯟꯗꯤꯌꯥꯗ for the time being ꯏꯟꯗꯤꯌꯥꯁꯤ ꯕꯤꯐ꯭ꯔꯦꯟ ꯇꯧꯕ ꯆꯪꯉꯦꯅ ꯒꯣꯔꯃꯦꯟ ꯑꯣꯐ ꯏꯟꯗꯤꯌꯥꯗ ꯗꯤꯄꯦꯟ ꯇꯧꯔꯒ ꯃꯗꯨꯒꯤ ꯑꯩꯈꯣꯏꯒꯤ ꯀꯩꯅꯣ ꯑꯃ, ꯄꯣꯂꯤꯁꯤ ꯃꯦꯇꯔꯁ ꯑꯃ, in the larger context of geopoliticsꯇꯁꯨ ꯑꯗꯨꯝ ꯍꯥꯏꯇꯥꯔꯦ, ꯑꯩꯈꯣꯏ ꯃꯅꯤꯄꯨꯔꯁꯤ ꯀꯔꯝꯕ ꯃꯑꯣꯡꯗ ꯅꯦꯁꯟ ꯁ꯭ꯇꯦꯠ, ꯃꯩꯇꯩꯒꯤ nation state is very strong, how to undermine it, how to destroy it ꯀꯥꯏꯕꯁꯤꯒꯤ ꯄ꯭ꯂꯥꯅꯔ ꯃꯌꯥꯝ ꯑꯃꯁꯨ ꯂꯩꯕꯅ ꯃꯁꯤ ꯃꯌꯥꯝꯁꯦ ꯑꯩꯈꯣꯏ ꯑꯟꯗꯔꯁꯇꯦꯟ ꯇꯧꯃꯤꯟꯅꯕ ꯑꯃ ꯆꯪꯉꯦꯕ꯫ ꯑꯗꯨꯅ ꯑꯩꯗꯤ ꯉꯁꯤ ꯂꯩꯔꯤꯕ ꯀꯩꯅꯣꯁꯤꯗꯤ, it is, ꯑꯩꯗꯤ ꯑꯩꯉꯣꯟꯗꯗꯤ we shouldn't harden it. ꯃꯔꯨꯑꯣꯏꯅ ꯃꯩꯇꯩꯁꯤꯡꯅ ꯂꯧꯔꯛꯄ ꯔꯣꯜꯁꯤꯡꯁꯤ ꯉꯁꯤꯐꯥꯎꯗ ꯃꯅꯤꯄꯨꯔ ꯀꯟꯁꯤ ꯍꯥꯏꯁꯦ ꯑꯦꯕ꯭ꯔꯤꯕꯣꯗꯤ ꯁꯨꯗ, ꯁꯤꯒꯤ ꯂꯥꯏꯟꯁꯤ ꯑꯩꯈꯣꯏ ꯈꯨꯗꯤꯡꯃꯛ ꯑꯩꯈꯣꯏ ꯂꯧꯃꯤꯟꯅꯕ ꯆꯪꯉꯤ꯫ ꯑꯗꯨ ꯌꯥꯅꯕ ꯍꯣꯠꯅꯕꯗ ꯑꯩꯈꯣꯏꯅ ꯌꯥꯝꯅ ꯍꯥꯔꯁ ꯂꯥꯏꯟ ꯑꯃ, ꯌꯥꯝꯅ ꯑꯦꯛꯁꯇ꯭ꯔꯤꯝ ꯂꯥꯏꯟ ꯑꯃ ꯂꯧꯅꯈꯤꯕ ꯃꯌꯥꯝꯁꯤꯡꯁꯤ ꯑꯩꯈꯣꯏ ꯃꯁꯤ ꯂꯥꯜꯂꯤ ꯅꯠꯇ꯭ꯔ ꯆꯨꯝꯃꯤ ꯁꯤ ꯑꯩꯈꯣꯏ ꯗꯤꯁꯥꯏꯠ ꯇꯧꯐꯝ ꯊꯣꯛꯑꯦ ꯈꯜꯂꯤ꯫ ꯂꯥꯜꯂꯒꯗꯤ ꯃꯗꯨ ꯂꯥꯜꯂꯦ, ꯍꯟꯗꯣꯛ ꯍꯟꯖꯤꯟ ꯇꯧꯅꯕ ꯃꯊꯧ ꯇꯥꯏꯅ ꯈꯜꯂꯤ꯫ ꯀꯩꯒꯤꯅꯣꯗ ꯑꯩꯈꯣꯏ ꯍꯟꯗꯣꯛꯅꯗ꯭ꯔꯒꯗꯤ ꯑꯩꯈꯣꯏꯅ ꯄꯥꯝꯃꯤꯕ ꯃꯅꯤꯄꯨꯔ, ꯑꯩꯈꯣꯏꯅ ꯑꯥꯏꯗꯤꯌꯥ ꯑꯣꯐ ꯃꯅꯤꯄꯨꯔ ꯂꯩꯗꯅ, ꯑꯩꯈꯣꯏ ꯏꯄꯥ ꯏꯄꯨꯁꯤꯡꯅ ꯁꯤꯗ ꯏꯟꯀ꯭ꯂꯨꯁꯤꯞ ꯑꯣꯏꯅ ꯑꯦꯅꯤ ꯗꯤꯁꯤꯖꯟ ꯃꯦꯀꯤꯡꯗ ꯇꯣꯉꯥꯟ ꯇꯣꯉꯥꯟꯕ ꯇ꯭ꯔꯥꯏꯕꯀꯤ ꯂꯤꯗꯔꯁꯤꯡꯒꯤ, ꯅꯤꯡꯊꯧꯁꯤꯡꯒꯤ ꯄꯤꯔꯝꯕ ꯃꯌꯥꯝ, ꯃꯣꯏꯗ ꯄꯤꯔꯝꯕ ꯄꯥꯋꯔ, ꯃꯣꯏꯅ ꯂꯧꯔꯝꯕ ꯔꯦꯁꯄꯣꯟꯁꯤꯕꯤꯂꯤꯇꯤ ꯃꯌꯥꯝꯁꯤꯡꯁꯤ ꯑꯩꯈꯣꯏꯅ ꯁꯤꯒꯨꯝꯕ ꯃꯌꯥꯝ ꯂꯩ ꯍꯥꯏꯕꯁꯤꯁꯨ ꯑꯩꯈꯣꯏꯅ ꯉꯁꯥꯏ ꯍꯥꯏꯕꯤꯕꯗꯣ, ꯃꯌꯥꯝ ꯗꯤꯁꯀꯁꯟ ꯇꯧꯕꯗ ꯑꯩꯈꯣꯏꯒꯤ ꯄꯦꯅꯦꯂꯤꯁ ꯃꯌꯥꯝꯅ ꯊꯝꯕꯤꯕ ꯑꯩꯈꯣꯏꯒꯤ ꯍꯤꯁꯇ꯭ꯔꯤ ꯔꯤꯚꯤꯖꯤꯠ ꯇꯧꯕ ꯆꯪꯉꯤ ꯀꯥꯏ ꯋꯥꯐꯝ ꯃꯌꯥꯝꯁꯤꯡ ꯂꯥꯛꯄ꯭ꯔꯥ ꯍꯥꯏꯅ ꯑꯩꯉꯣꯟꯗꯁꯨ, I am feeling it, ꯑꯩꯉꯣꯟꯗꯁꯨ ꯉꯁꯤ ꯐꯤꯜ ꯇꯧꯔꯤꯁꯤ ꯃꯅꯤꯄꯨꯔ ꯀꯟꯁꯦꯞꯁꯦ ꯃꯩꯇꯩ ꯉꯥꯛꯇ ꯑꯣꯏꯍꯟꯒꯅꯨ ꯍꯥꯏꯕ ꯑꯃ꯫ I am not saying ꯑꯩ ꯃꯩꯇꯩ ꯉꯥꯛꯇ ꯂꯧꯋꯦ ꯍꯥꯏꯕꯗꯤ ꯅꯠꯇꯦ, there are other communities also forward ꯂꯥꯛꯄ ꯃꯌꯥꯝ ꯑꯃ ꯌꯥꯎꯔꯤ꯫ ꯏꯚꯟ ꯑꯩꯈꯣꯏ ꯐ꯭ꯔꯣꯝ ꯑꯃꯪꯁ ꯗ ꯀꯨꯀꯤꯁꯀꯤ ꯒ꯭ꯔꯨꯞꯇꯒꯤꯅꯦ ꯍꯥꯏꯕ, ꯑꯗꯩ ꯑꯇꯩ ꯑꯇꯩ ꯒ꯭ꯔꯨꯞꯇꯒꯤꯅꯦ ꯍꯥꯏꯕ꯫ ꯑꯗꯨꯕꯨ ꯁꯤ ꯃꯌꯥꯝꯁꯤꯡꯁꯦ ꯕꯦꯇꯔ ꯑꯟꯗꯔꯁꯇꯦꯟꯗꯤꯡ ꯑꯃ ꯂꯥꯛꯑꯀꯥꯟꯗ ꯑꯩꯈꯣꯏꯗꯤ ꯍꯤꯡꯃꯤꯟꯅꯔꯛꯄꯅꯤ, ꯑꯩꯈꯣꯏ ꯍꯤꯡꯃꯤꯟꯅꯕ ꯑꯃ, ꯑꯩꯈꯣꯏꯒꯤ ꯐ꯭ꯌꯨꯆꯔꯁꯤ, ꯏꯐ ꯑꯩꯈꯣꯏꯅ ꯑꯩꯈꯣꯏ ꯐ꯭ꯌꯨꯆꯔꯁꯤ ꯃꯈꯥ ꯇꯥꯅ ꯑꯩꯈꯣꯏ, ꯍꯥꯏꯇꯥꯔꯦ, ꯍꯥꯟꯅ ꯁꯤꯌꯔ ꯇꯧꯔꯛꯄ ꯃꯌꯥꯝꯁꯤꯡꯁꯤ ꯁꯤ ꯑꯩꯈꯣꯏꯅ ꯃꯈꯥ ꯇꯥꯅ ꯑꯩꯈꯣꯏꯗ let's take forward ꯍꯥꯏꯅ ꯍꯥꯏꯕ ꯇꯥꯔꯒꯗꯤ, ꯁꯝꯅ ꯍꯥꯏꯔꯒꯗꯤ ꯑꯩꯈꯣꯏ ꯑꯦꯅꯤꯃꯤꯁꯦ, ꯀꯣꯃꯟ ꯑꯦꯅꯤꯃꯤ ꯀꯅꯥꯅꯣ ꯍꯥꯏꯁꯦ ꯑꯩꯈꯣꯏ ꯑꯥꯏꯗꯦꯟꯇꯤꯐꯥꯏ ꯇꯧꯕ ꯆꯪꯉꯦꯅ ꯈꯜꯂꯦ꯫ ꯑꯗꯨꯋꯥꯏꯗꯨꯗꯗꯤ, whether we like it or not, ꯏꯟꯗꯤꯌꯥꯁꯤ ꯑꯩꯗꯤ, ꯑꯩꯒꯤ ꯃꯣꯠꯇꯗꯤ India is also planning it. ꯑꯩꯈꯣꯏ ꯃꯁꯦꯜ, ꯀꯝꯃ꯭ꯌꯨꯅꯤꯇꯤ ꯃꯁꯦꯜ ꯃꯔꯛꯇ ꯐꯨꯒꯥꯏꯅꯅꯕ, ꯀꯟꯐ꯭ꯂꯤꯛ ꯊꯣꯛꯅꯕ ꯍꯣꯠꯅꯕꯁꯨ, they are also big, ꯃꯣꯏ ꯁꯤ ꯃꯔꯛꯁꯤꯗ ꯑꯆꯧꯕ ꯃꯣꯏꯒꯤ ꯈꯨꯠꯁꯦ ꯊꯤꯡꯖꯤꯜꯂꯦ ꯍꯥꯏꯕꯁꯦ, they are proof documents ꯃꯌꯥꯝ, ꯗꯣꯀꯨꯃꯦꯟꯠꯁ ꯅꯠꯇ꯭ꯔꯁꯨ ꯑꯩꯈꯣꯏ ꯈꯪꯕ ꯃꯌꯥꯝ ꯑꯃ ꯂꯩ ꯍꯥꯏꯇꯥꯔꯦ꯫ ꯑꯗꯣ ꯁꯤ ꯑꯩꯈꯣꯏ different tribes, communities living in Manipur should understand, ꯑꯩꯈꯣꯏ ꯃꯔꯛꯇ ꯕꯦꯇꯔ ꯑꯟꯗꯔꯁꯇꯦꯟꯗꯤꯡ ꯑꯃ, ꯑꯩꯈꯣꯏ, we need to reach out. ꯍꯥꯏꯗꯤ ꯏꯚꯟ ꯀꯨꯀꯤ ꯀꯝꯃ꯭ꯌꯨꯅꯤꯇꯤꯁꯇ ꯑꯦꯛꯁꯇ꯭ꯔꯤꯝ ꯑꯦꯂꯤꯃꯦꯟꯠꯁ ꯃꯌꯥꯝ ꯑꯃ, ꯗ꯭ꯔꯒꯀꯤ ꯃꯌꯥꯝ ꯑꯃ ꯀꯩꯅꯣ ꯇꯧꯕ, ꯂꯂꯣꯟꯕ, ꯑꯗꯒꯤ ꯃꯅꯤꯄꯨꯔꯒꯤ ꯄꯤꯁ ꯊꯨꯒꯥꯏꯔꯒ, ꯑꯗꯒꯤ ꯏꯟꯗꯤꯌꯥꯒꯤ ꯑꯗꯨ ꯑꯗꯥ ꯃꯌꯥꯝꯁꯤꯡꯁꯤꯗ ꯈꯨꯗꯣꯡꯆꯥꯕ ꯂꯧꯔꯒ ꯑꯩꯈꯣꯏ ꯃꯅꯤꯄꯨꯔꯁꯤ ꯍꯣꯝꯂꯦꯟꯒꯤ ꯗꯤꯃꯥꯟꯒ ꯇꯧꯔꯒ ꯇꯣꯉꯥꯟ ꯇꯣꯉꯥꯟꯕ ꯑꯣꯏꯊꯣꯛꯄ ꯌꯥꯕ ꯌꯥꯗꯕ ꯃꯌꯥꯝ ꯑꯃ, ꯗꯤꯃꯥꯟ ꯃꯌꯥꯝ ꯂꯥꯛꯑꯀꯥꯟꯁꯤꯗ ꯑꯩꯈꯣꯏꯗ ꯁꯤꯒꯤ ꯀꯩꯅꯣꯁꯤꯗ, ꯇ꯭ꯔꯦꯞꯁꯤꯗ ꯍꯥꯏꯇꯥꯔꯦ, ꯑꯩꯈꯣꯏ ꯂꯣꯏꯅꯃꯛ ꯊꯨꯃꯤꯟꯅꯕꯗꯨꯗꯤ ꯂꯥꯟꯒꯅꯤꯅ ꯈꯜꯂꯤ꯫ ꯑꯗꯣ ꯋꯥꯟꯁ ꯃꯁꯤ ꯊꯨꯗꯅꯕ ꯍꯣꯠꯅꯕ ꯍꯥꯏꯁꯤꯗ ꯑꯩꯈꯣꯏ ꯑꯟꯗꯔꯁ꯭ꯇꯦꯟꯗꯤꯡꯗꯨꯃ ꯑꯩꯈꯣꯏ ꯂꯥꯛꯄ ꯆꯪꯉꯤ꯫ ꯍꯧꯖꯤꯛꯁꯨ ꯑꯩꯈꯣꯏꯅ ꯊꯣꯏꯗꯣꯛꯅ ꯑꯩꯈꯣꯏ ꯏꯆꯤꯜ ꯏꯅꯥꯎꯁꯤꯡ ꯃꯅꯤꯄꯨꯔ ꯉꯥꯛꯄꯩꯗꯃꯛꯇ ꯑꯩꯈꯣꯏ ꯂꯣꯏꯅꯃꯛ ꯊꯧꯅꯥ ꯐꯅꯕꯒꯤ ꯋꯥꯅꯤ꯫ ꯑꯗꯨꯒ ꯃꯅꯤꯄꯨꯔ ꯊꯨꯒꯥꯏꯁꯦ ꯍꯥꯏꯕꯁꯤꯗ ꯑꯗꯨꯒꯤ ꯋꯥꯐꯝꯗꯣ ꯂꯥꯛꯇꯥꯔꯒꯗꯤ ꯁꯤꯒꯤ ꯍꯥꯏꯇꯥꯔꯦ, ꯍꯟꯗꯛ ꯊꯣꯛꯈ꯭ꯔꯤꯕ ꯏꯔꯥꯡꯁꯤꯁꯨ ꯑꯗꯨꯋꯥꯏꯗꯒꯤ ꯑꯗꯨꯝ ꯍꯧꯈꯤꯕ꯭ꯔꯥ ꯍꯥꯏꯅ ꯈꯜꯂꯤ꯫ ꯑꯗꯨꯅ ꯑꯩꯈꯣꯏ ꯑꯟꯗꯔꯁ꯭ꯇꯦꯟ ꯇꯧꯅꯕ ꯇꯥꯏ꯫ ꯑꯩꯈꯣꯏ ꯑꯃꯪꯁ ꯗ ꯀꯨꯀꯤꯁ, ꯑꯩꯈꯣꯏꯅ ꯈꯪꯖꯕ ꯃꯔꯨꯞ ꯃꯄꯥꯡ ꯃꯌꯥꯝ, ꯑꯩꯈꯣꯏꯅ ꯈꯪꯉꯛꯄ ꯃꯌꯥꯝꯁꯤꯡꯁꯤꯗ ꯗ ꯑꯥꯏꯗꯤꯌꯥ ꯑꯣꯐ ꯃꯅꯤꯄꯨꯔꯁꯤꯗ ꯑꯗꯨꯝ ꯁꯤꯌꯔ ꯇꯧ ꯂꯥꯛꯏ꯫ ꯑꯩꯅ ꯈꯟꯖꯕꯗ ꯇꯦꯔꯤꯇꯣꯔꯤꯌꯦꯜ ꯏꯟꯇꯤꯒ꯭ꯔꯤꯇꯤꯒꯤ ꯑꯣꯏꯕ ꯋꯥꯐꯝꯗ Kukis have participated wholeheartedly꯫ ꯃꯣꯏꯒꯤ ꯂꯤꯗꯔ ꯃꯌꯥꯝ, ꯄꯣꯂꯤꯇꯤꯀꯦꯜ ꯂꯤꯗꯔꯁ ꯃꯌꯥꯝ ꯑꯃ ꯃꯁꯤꯗꯩꯗ ꯑꯩꯈꯣꯏ ꯗꯤꯁꯤꯖꯟ ꯂꯧꯁꯤꯗ ꯃꯅꯤꯄꯨꯔꯒꯤ ꯏꯟꯇꯤꯒ꯭ꯔꯤꯇꯤꯒꯤꯗꯃꯛꯇ here and there difference of opinion ꯃꯌꯥꯝꯗꯤ ꯂꯩꯔꯝꯕ ꯌꯥꯏ꯫ ꯏꯚꯟ ꯑꯃꯪꯁ ꯗ ꯅꯥꯒꯥꯁ, ꯍꯣꯏ, ꯀꯅꯥ ꯀꯅꯥꯒꯨꯝꯕ ꯃꯣꯏꯒꯤ ꯒ꯭ꯔꯨꯞ ꯃꯔꯛꯇꯒꯤ ꯀꯅꯥꯒꯨꯝꯕꯅ ꯁ꯭ꯇꯦꯠꯃꯦꯟ ꯑꯃ ꯄꯪꯄꯤ ꯄꯤꯕꯗꯨꯗꯤ ꯂꯩꯔꯝꯕ ꯌꯥꯏ꯫ ꯕꯠ ꯑꯦꯖ ꯁꯆ ꯃꯅꯤꯄꯨꯔꯒꯤ ꯗꯤꯁꯤꯖꯟ ꯂꯧꯁꯤ, ꯑꯩꯈꯣꯏ ꯍꯤꯡꯃꯤꯟꯅꯁꯦ ꯋꯥꯐꯝꯁꯤꯗꯗꯤ we have been one, all of us are together ꯍꯥꯏꯇꯥꯔꯦ꯫ ꯑꯩ ꯑꯗꯨꯃꯥꯏꯅ ꯑꯩꯒꯤ ꯑꯦꯛꯁꯄꯤꯔꯤꯌꯦꯟꯁꯇꯗꯤ MLA ꯑꯣꯏꯔꯤꯉꯩꯗ ꯑꯩꯅ ꯊꯦꯡꯅꯖꯔꯛꯄ ꯑꯦꯛꯇꯤꯚꯤꯇꯤꯁ ꯃꯌꯥꯝꯗ we have worked together꯫ ꯁꯤꯗ ꯅꯥꯒꯥꯅꯤ ꯍꯥꯏꯕ ꯂꯩꯇꯦ, ꯀꯨꯀꯤ ꯍꯥꯏꯕ ꯂꯩꯇꯦ, ꯍ꯭ꯌꯨꯃꯦꯟ ꯔꯥꯏꯠꯁꯀꯤ ꯀ꯭ꯋꯦꯁꯟ ꯂꯥꯛꯀꯥꯟꯗ we have worked together for a common purpose ꯍꯥꯏꯇꯥꯔꯦ꯫ ꯑꯗꯒꯤ ꯑꯩꯈꯣꯏ ꯃꯅꯤꯄꯨꯔꯒꯤ ꯑꯣꯏꯕ ꯇꯉꯥꯏꯐꯗꯕ ꯌꯥꯝ ꯗꯤꯁꯤꯖꯟ ꯃꯌꯥꯝ ꯑꯃ ꯂꯥꯛꯀꯥꯟꯗ ꯑꯩꯈꯣꯏꯅ ꯃꯇꯝ ꯑꯃ ꯑꯩꯈꯣꯏ ꯅꯥꯒꯥ ꯚꯔꯁꯦꯁ ꯑꯩꯈꯣꯏ ꯃꯅꯤꯄꯨꯔꯒꯤ ꯃꯩꯇꯩꯒꯤ ꯚꯥꯞꯇ ꯂꯥꯛꯀꯦ ꯇꯧꯕ ꯀꯥꯟꯗ, ꯅꯣ, ꯅꯣ, ꯃꯦꯟ ꯀꯩꯅꯣꯗꯤ, ꯀꯜꯄ꯭ꯔꯤꯠꯇꯤ ꯑꯩꯈꯣꯏ ꯏꯟꯗꯤꯌꯥꯅꯤ, ꯑꯩꯈꯣꯏꯅ ꯑꯩꯈꯣꯏ ꯃꯁꯦꯟ ꯈꯠꯅꯒꯗꯕ ꯅꯠꯇꯦ ꯍꯥꯏꯕ ꯑꯟꯗꯔꯁ꯭ꯇꯦꯟꯗꯤꯡꯗ ꯃꯣꯏꯒ ꯑꯩꯈꯣꯏ ꯐꯖꯅ ꯂꯩꯅꯈꯤ꯫ ꯑꯗꯨꯅ entire movement direction was targeted against the ꯑꯩꯈꯣꯏꯒꯤ ꯏꯟꯗꯤꯌꯥ ꯍꯥꯏꯇꯥꯔꯦ꯫ ꯑꯗꯨꯅ ꯀꯣꯂꯣꯅꯤꯌꯦꯜ, ꯄꯣꯁ ꯀꯣꯂꯣꯅꯤꯌꯦꯜꯗ ꯂꯥꯛꯏꯕ ꯀꯩꯅꯣꯗꯤ, ꯀꯣꯟꯁꯦꯞꯇꯤ ꯏꯟꯗꯤꯌꯥꯅ, ꯑꯗꯨꯅꯅꯦ ꯑꯩꯅ ꯍꯥꯏꯖꯅꯤꯡꯉꯤꯁꯦ, ꯑꯩꯈꯣꯏ ꯍꯧꯖꯤꯛꯇ ꯑꯩꯈꯣꯏꯗ how they treat us, ꯑꯩꯈꯣꯏ ꯃꯌꯥꯝꯁꯦ ꯅꯨꯡꯁꯤꯕꯒꯤ ꯅꯠꯇꯦ꯫ ꯑꯩꯈꯣꯏꯁꯤ ꯃꯆꯦꯠ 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 ꯇꯥꯍꯜꯂꯒ ꯑꯩꯈꯣꯏꯗ ꯀꯣꯟꯐ꯭ꯂꯤꯛ ꯁꯤꯆꯨꯋꯦꯁꯟ ꯑꯃ ꯀ꯭ꯔꯤꯌꯦꯠ ꯇꯧꯔꯒ ꯑꯩꯈꯣꯏ ꯃꯤꯗꯤ ꯄꯥꯝꯗꯕ ꯃꯥꯜꯂꯤ, ꯕꯠ ꯂꯝꯗꯤ, ꯔꯤꯁꯣꯔꯁꯦꯁ, ꯁꯤꯗ ꯂꯩꯔꯤꯕ ꯃꯌꯥꯝ ꯔꯤꯁꯣꯔꯁꯦꯁ, ꯅꯦꯆꯔꯦꯜ ꯔꯤꯁꯣꯔꯁꯦꯁ, ꯃꯥꯏꯟꯁ ꯃꯌꯥꯝꯁꯤꯡꯁꯤꯗꯤ, I think, India in a way ꯖꯤꯑꯣꯄꯣꯂꯤꯇꯤꯛꯁꯇ ꯒꯦꯝꯕꯜ ꯇꯧꯔꯒ we are being used, they are being used, all communities are being used. ꯑꯗꯨꯅ ꯍꯟꯗꯛ ꯊꯣꯛꯏꯕ ꯂꯥꯟꯁꯤꯁꯨ ꯌꯥꯝ ꯁꯦꯡꯅ ꯍꯥꯏꯔꯒꯗꯤ ꯑꯩꯉꯣꯟꯗꯗꯤ, how I see ꯍꯥꯏꯇꯥꯔꯦ, ꯑꯩꯈꯣꯏ Manipur seen as outpost, they don't need us. ꯇꯁꯦꯡꯅ ꯃꯤꯁꯤꯡꯁꯤꯗ ꯗꯔꯀꯥꯔ ꯂꯩꯇꯦꯅ ꯈꯜꯂꯤ꯫ ꯑꯗꯨꯅ ꯆꯥꯏꯅꯥꯒꯤ ꯊ꯭ꯔꯦꯠ ꯂꯩꯔꯤꯕ, ꯕꯔꯃꯥꯒꯤ ꯏꯟꯐ꯭ꯂꯨꯌꯦꯟꯁ, ꯆꯥꯏꯅꯥꯅ ꯇꯧꯔꯛꯏꯕ ꯃꯌꯥꯝ, ꯑꯗꯒꯤ ꯏꯟꯗꯤꯌꯥꯒꯤ ꯂꯩꯔꯤꯕ ꯃꯌꯥꯝ ꯃꯔꯛꯁꯤꯗ ꯑꯩꯈꯣꯏ ꯃꯅꯤꯄꯨꯔꯒꯤ, because of geographical location, ꯑꯩꯈꯣꯏꯁꯦ ꯑꯥꯎꯠꯄꯣꯁ ꯑꯣꯏꯅ ꯁꯤꯖꯤꯟꯅꯔꯒ ꯑꯩꯈꯣꯏꯁꯦ ꯁꯤꯒꯤ ꯁꯣꯛ ꯃꯌꯥꯝ, ꯃꯣꯏꯒꯤ ꯂꯩꯅꯔꯤ ꯃꯌꯥꯝꯁꯦ ꯕꯐꯔ ꯖꯣꯟ ꯑꯣꯏꯅ ꯊꯝꯃꯒ ꯑꯗꯨꯋꯥꯏꯗꯨꯗ ꯌꯥꯝꯅ ꯄꯔꯃꯅꯦꯟ ꯑꯣꯏꯕ ꯄꯣꯂꯤꯇꯤꯀꯦꯜ ꯄꯣꯂꯤꯁꯤ, ꯑꯩꯈꯣꯏꯗ ꯌꯥꯝ ꯆꯥꯎꯈꯠꯄ ꯌꯥꯕ ꯏꯀꯣꯅꯣꯃꯤꯛ ꯄꯣꯂꯤꯁꯤ ꯇꯧꯗꯅ, ꯏꯟꯚꯦꯁ ꯇꯧꯗꯅ ꯑꯩꯈꯣꯏ ꯆꯥꯎꯈꯠꯆꯈ꯭ꯔꯁꯨ, let them shine ꯍꯥꯏꯕ ꯑꯗꯨꯝꯕ ꯋꯥꯐꯝꯁꯦ ꯄꯪꯎ ꯎꯗꯦ꯫ ꯗ ꯋꯦ ꯏꯟꯗꯤꯌꯥꯅ ꯑꯩꯈꯣꯏꯗ ꯄ꯭ꯔꯣꯃꯤꯁ ꯇꯧꯕ, ꯒꯣꯔꯃꯦꯟꯅ ꯍꯥꯏꯇꯥꯔꯦ, ꯒꯣꯔꯃꯦꯟ ꯑꯣꯐ ꯏꯟꯗꯤꯌꯥꯅ ꯉꯁꯤꯐꯥꯎꯗ ꯄ꯭ꯔꯣꯃꯤꯁ ꯇꯧꯕ ꯃꯌꯥꯝꯗ ꯉꯁꯤ ꯌꯥꯝꯅ ꯀꯣꯟꯀ꯭ꯔꯤꯠ ꯑꯣꯏꯕ ꯀꯩꯅꯣꯝꯇ ꯑꯩꯈꯣꯏꯗ ꯐꯪꯗꯕꯁꯦ, ꯁꯤ ꯑꯩꯈꯣꯏ ꯃꯩꯇꯩꯒꯤ ꯉꯥꯛꯇ ꯅꯠꯇꯦ ꯍꯥꯏꯇꯥꯔꯦ꯫ They are also not getting it, being a Manipuri ꯍꯥꯏꯇꯥꯔꯦ꯫ ꯑꯗꯣ ꯑꯩꯈꯣꯏ ꯃꯅꯨꯡꯗ ꯀꯟꯐ꯭ꯂꯤꯛ ꯁꯤꯆꯨꯋꯦꯁꯟ ꯑꯃ ꯀ꯭ꯔꯤꯌꯦꯠ ꯇꯧꯔ ꯑꯩꯈꯣꯏ ꯃꯁꯦꯜ ꯍꯥꯠꯅꯖꯔꯁꯅꯨ ꯑꯣꯏꯅ ꯍꯟꯗꯛꯀꯤ ꯂꯥꯟꯁꯤꯁꯨ ꯏꯟ ꯑ ꯋꯦ ꯃꯁꯤ ꯑꯩ ꯁꯤ ꯐꯣꯔꯝꯁꯤꯗꯗꯤ ꯍꯥꯏꯖꯅꯤꯡꯗ꯭ꯔꯦ, but how it all happen is ꯑꯩꯈꯣꯏꯒꯤ, because we got a very strong national character ꯂꯩꯌꯦꯕ ꯑꯩꯈꯣꯏ, ꯃꯔꯨꯑꯣꯏꯅ amongst the Manipuris, the Nagas have it, Meiteis have it, and others also have it. Genuine ꯑꯣꯏꯕ ꯒ꯭ꯔꯨꯞꯇꯣ꯫ ꯑꯗꯨꯅ ꯁꯤꯒꯤꯁꯤ ꯏꯟꯗꯤꯌꯥꯒꯤ ꯅꯦꯁꯅꯦꯂꯥꯏꯖꯦꯁꯟ ꯄꯣꯂꯤꯁꯤꯗ, ꯏꯟꯗꯤꯌꯥꯒꯤ ꯃꯦꯟ ꯁ꯭ꯇ꯭ꯔꯤꯝꯒꯤ ꯄꯣꯂꯤꯇꯤꯛꯁꯇ ꯃꯁꯤ ꯃꯌꯥꯝꯁꯦ ꯊꯨꯒꯥꯏꯗ꯭ꯔꯒꯗꯤ, is it a thorn in the flesh ꯍꯥꯏꯕꯒꯤ ꯐꯤꯕꯝꯗ ꯁꯨꯝ ꯂꯩꯕ꯭ꯔꯥ ꯍꯥꯏꯅ ꯑꯗꯨꯒꯤ ꯑꯦꯇꯤꯇ꯭ꯌꯨꯠ ꯑꯃ ꯒꯣꯔꯃꯦꯟ ꯑꯣꯐ ꯏꯟꯗꯤꯌꯥꯅ ꯑꯩꯈꯣꯏꯗ ꯌꯦꯡꯕ ꯃꯥꯜꯂꯦ꯫ I am connecting all the dots ꯅ ꯍꯥꯏꯇꯥꯔꯦ, ꯉꯁꯤꯐꯥꯎꯗ ꯊꯣꯛꯈ꯭ꯔꯤ ꯃꯌꯥꯝꯁꯤꯡꯁꯤ꯫ And many of the writers, established writers and experienced writers ꯃꯌꯥꯝꯅ ꯍꯥꯏꯕꯁꯤ ꯑꯩꯈꯣꯏ, how a community, armed community ꯑꯃ ꯑꯩꯈꯣꯏ, they are being used against the Naga movementꯀꯤ ꯀꯩꯅꯣ ꯃꯌꯥꯝꯗ, ꯅꯦꯁꯅꯦꯜ ꯀꯩꯅꯣ ꯃꯌꯥꯝꯗ, ꯁꯣꯜꯖꯔꯁ ꯃꯌꯥꯝꯗ, ꯑꯗꯩ ꯃꯩꯇꯩꯒꯤ ꯂꯤꯕꯔꯦꯁꯟ ꯃꯨꯚꯃꯦꯟ ꯃꯌꯥꯝꯁꯤꯗ they are being used against ꯍꯥꯏꯕ ꯋꯥꯐꯝꯁꯤ ꯑꯩꯅ ꯏꯕ ꯅꯠꯇꯦ, the authors have written it. ꯑꯗꯣ ꯑꯩꯅ ꯍꯥꯏꯔꯨꯔꯒꯗꯤ ꯑꯥꯔꯀꯤꯌꯥꯅꯟꯁ ꯑꯦꯟꯇꯤ ꯏꯟꯗꯤꯌꯥ ꯍꯥꯏꯔꯛꯀꯅꯤ꯫ I am not underground ꯅꯠꯇꯦ꯫ ꯑꯦꯁ ꯂꯣꯡ ꯑꯦꯁ ꯑꯩꯅ ꯍꯥꯏꯗꯤ ꯏꯟꯗꯤꯌꯥꯒꯤ ꯂꯤꯕꯔꯦꯁꯟ ꯃꯨꯚꯃꯦꯟ ꯍꯥꯏꯗꯤ ꯑꯩꯈꯣꯏ ꯃꯅꯤꯄꯨꯔ ꯂꯤꯕꯔꯦꯁꯟ ꯏꯟꯗꯤꯌꯥꯅ ꯇꯧꯕꯁꯤꯗ ꯑꯩꯅ any of the proscribed organizations ꯑꯩꯅ ꯃꯦꯝꯕꯔ ꯑꯣꯏꯅ ꯃꯗꯨꯒꯤ ꯃꯥꯌꯣꯛꯇ ꯇꯧꯔꯤ, ꯑꯩ ꯑꯦꯟꯇꯤ ꯅꯦꯁꯅꯦꯜ ꯍꯥꯏꯕ ꯌꯥꯏꯕ꯫ Don't brand every Manipuris as a anti national ꯑꯣꯏ, ꯑꯦꯟꯇꯤ ꯏꯟꯗꯤꯌꯟ ꯑꯣꯏ, ꯑꯦꯟꯇꯤ ꯑꯦꯁꯇꯥꯕ꯭ꯂꯤꯁꯃꯦꯟ ꯑꯣꯏ꯫ ꯁꯤꯁꯨ ꯑꯩꯗꯤ ꯁꯤꯁꯨ ꯑꯣꯄꯣꯖ ꯇꯧꯋꯦꯕ꯫ I deny this. ꯑꯗꯨꯅ ꯏꯟꯗꯤꯌꯥꯒꯤꯗꯤ ꯌꯥꯝ ꯇ꯭ꯔꯦꯟꯁꯦ ꯑꯃꯅꯦꯕ꯫ ꯍꯧꯖꯤꯛꯇꯤ ꯏꯟꯗꯤꯌꯥꯒꯤ ꯄꯣꯂꯤꯁꯤ ꯑꯒꯦꯟꯁꯇ, ꯂꯩꯔꯤꯕ ꯄ꯭ꯔꯖꯦꯟ ꯒꯣꯔꯃꯦꯟꯁꯤꯒꯤ ꯑꯒꯦꯟꯁꯇ ꯉꯥꯡꯕ ꯑꯦꯅꯤ ꯄꯥꯔꯇꯤ ꯑꯣꯏꯕ ꯌꯥꯏ, ꯑꯃ ꯑꯣꯏꯕ ꯌꯥꯏ, they are being branded as the anti national. ꯑꯗꯨꯅ ꯁꯤ, this has to be stopped. ꯑꯗꯨꯅ ꯑꯩꯈꯣꯏ ꯑꯦꯅꯤꯃꯤꯁꯤ ꯑꯩꯅ, I am fervently appealing to every community in Manipur. ꯃꯅꯤꯄꯨꯔꯒꯤ ꯑꯥꯏꯗꯤꯌꯦꯜ ꯃꯅꯤꯄꯨꯔꯁꯤꯗ ꯏꯄꯥ ꯏꯄꯨꯁꯤꯡꯅ ꯅꯣꯏ ꯑꯩꯈꯣꯏ ꯑꯃꯠꯇ ꯆꯞ ꯃꯥꯟꯅꯅ ꯁꯦꯝꯃꯤꯟꯅꯔꯛꯄ ꯃꯅꯤꯄꯨꯔꯅꯤ꯫ We have to live together, our future lies in that ꯍꯥꯏꯁꯦ, ꯑꯗꯨꯒꯤ ꯐ꯭ꯌꯨꯆꯔꯁꯦ ꯑꯩꯈꯣꯏ ꯍꯤꯡꯃꯤꯟꯅꯕꯁꯤꯗ ꯂꯩ ꯍꯥꯏꯕꯁꯦ, ꯁꯤ ꯚꯤꯖꯟ ꯁꯤꯌꯔ ꯇꯧꯕꯁꯤꯡꯅꯗꯤ, ꯇꯧꯃꯤꯟꯅꯔꯤꯕ ꯃꯌꯥꯝꯁꯤꯡꯁꯤꯗꯗꯤ ꯍꯧꯖꯤꯛ ꯍꯧꯖꯤꯛ ꯊꯣꯛꯏꯕ ꯂꯥꯟꯁꯤꯗꯤ ꯖꯁ ꯇꯦꯝꯄꯔꯔꯤ, ꯁꯤ ꯌꯥꯝ ꯊꯨꯅ ꯍꯤꯜ ꯇꯧꯕ ꯆꯪꯉꯦꯅ ꯈꯜꯂꯤ꯫ ꯑꯗꯨꯒ ꯃꯅꯤꯄꯨꯔꯒꯤꯗꯃꯛꯇ ꯑꯩꯈꯣꯏ ꯍꯤꯡꯃꯤꯟꯅꯁꯤ, let's stand together ꯍꯥꯏꯅ ꯑꯩꯈꯣꯏ ꯌꯥꯝꯕꯨꯡ ꯃꯦꯒꯦꯟꯅ ꯉꯁꯥꯏ ꯍꯥꯏꯕꯤꯈꯤꯕꯗꯣ, ꯑꯩꯈꯣꯏ we need to ꯑꯩꯈꯣꯏ ꯔꯤꯑꯁꯔꯠ ꯗ ꯌꯨꯅꯤꯇꯤ ꯍꯥꯏꯁꯦ ꯑꯩꯈꯣꯏ ꯃꯩꯇꯩ ꯃꯔꯛꯇꯁꯨ ꯄꯨꯟꯕ ꯆꯪꯉꯤ, ꯇꯣꯉꯥꯟ ꯇꯣꯉꯥꯟꯕ ꯀꯝꯃ꯭ꯌꯨꯅꯤꯇꯤꯁ ꯃꯌꯥꯝꯁꯤꯡꯁꯤꯒꯤ ꯃꯔꯛꯇꯁꯨ ꯈꯜꯂꯦ ꯈꯜꯂꯦ꯫ ꯑꯗꯨꯅ ꯄꯣꯁ ꯀꯣꯂꯣꯅꯤꯌꯦꯜ ꯑꯦꯛꯁꯄꯤꯔꯤꯌꯦꯟꯁꯇꯗꯤ ꯑꯩꯈꯣꯏ ꯏꯟꯗꯤꯌꯥ ꯂꯩꯔꯒꯗꯤ ꯑꯩꯗꯤ ꯏꯆꯥꯏ ꯆꯥꯏꯊꯣꯛꯅ ꯂꯩꯔꯤ ꯍꯥꯏꯇꯥꯔꯦ꯫ ꯏꯟꯗꯤꯌꯥꯒꯤ ꯀꯣꯟꯁꯦꯞꯁꯦ ꯑꯩꯅ, I don't see any concrete political policy ꯑꯃ ꯑꯩꯈꯣꯏ ꯍꯤꯡꯉꯁꯅꯨ ꯍꯥꯏꯕ ꯑꯗꯨꯝꯕꯒꯤ ꯀꯟꯁꯣꯂꯤꯗꯦꯠ ꯇꯧꯕꯒꯤ ꯋꯥꯐꯝꯁꯤ ꯎꯗꯦ꯫ ꯑꯗꯨꯅ drastic radical changes in terms of constitutional amendments and safeguards ꯃꯌꯥꯝ ꯑꯃ ꯆꯪꯕ꯭ꯔꯥ ꯍꯥꯏꯅ ꯈꯜꯂꯤ꯫ ꯑꯗꯣ we are still not guaranteed in last 75 years of our experience post colonial ꯍꯥꯏꯇꯥꯔꯦ꯫ ꯍꯥꯏꯗꯤ ꯃꯇꯝꯗꯨꯗ ꯕ꯭ꯔꯤꯇꯤꯁꯅ ꯃꯣꯏꯒꯤ ꯀꯣꯂꯣꯅꯤ ꯍꯥꯏꯒꯗ꯭ꯔꯥ, ꯃꯣꯏꯒꯤ ꯁ꯭ꯇꯦꯠꯀꯤ, ꯅꯦꯇꯤꯚ ꯁ꯭ꯇꯦꯠ ꯑꯣꯏꯅ, ꯅꯦꯇꯤꯚ ꯅꯠꯇꯦ, ꯑꯩꯈꯣꯏꯒꯤ ꯀꯩꯅꯣꯒꯤ ꯄ꯭ꯔꯤꯟꯁꯂꯤ ꯁ꯭ꯇꯦꯠꯁ ꯑꯣꯏꯅ ꯑꯩꯈꯣꯏ ꯕ꯭ꯔꯤꯇꯤꯁ ꯄꯦꯔꯥꯃꯥꯎꯟꯠꯁꯤꯒꯤ ꯃꯈꯥ ꯂꯩꯕ ꯀꯥꯟꯗ ꯑꯩꯈꯣꯏꯗ ꯄꯤꯔꯝꯃꯤꯕ ꯂꯤꯕꯔꯇꯤ, ꯌꯥꯝꯅ ꯗꯤꯁꯤꯖꯟꯁ ꯈꯔꯗ ꯑꯩꯈꯣꯏ ꯈꯔ ꯑꯩꯈꯣꯏ ꯀꯔꯇꯦꯜ ꯇꯧꯔꯒꯁꯨ we are given a free hand. ꯑꯗꯣ ꯃꯇꯝꯗꯨꯗ ꯂꯩꯔꯝꯕꯗꯨꯒ ꯉꯁꯤ ꯑꯩꯈꯣꯏ ꯏꯟꯗꯤꯌꯥꯁꯤꯗ ꯑꯩꯈꯣꯏꯅ ꯆꯪꯉꯨꯔꯀꯥꯟꯗ, ꯑꯥꯐꯇꯔ ꯃꯔꯖꯔ ꯆꯪꯉꯀꯥꯟꯁꯤꯗ ꯑꯩꯈꯣꯏꯗ ꯀꯟꯁꯇꯦꯟꯠꯂꯤ ꯊ꯭ꯔꯦꯠ ꯇꯧꯔꯒ ꯑꯩꯈꯣꯏ ꯃꯁꯦꯟ ꯃꯔꯛꯇ ꯀꯣꯟꯐ꯭ꯂꯤꯛ ꯁꯤꯆꯨꯋꯦꯁꯟ ꯃꯌꯥꯝ ꯊꯣꯛꯄꯁꯦ, this is something we need to watch out very carefully. ꯑꯗꯨꯅ ꯑꯩꯗꯤ ꯑꯣꯜ ꯀꯝꯃ꯭ꯌꯨꯅꯤꯇꯤꯁ ꯍꯥꯏꯇꯥꯔꯦ, please rethink your actions. ꯑꯩꯈꯣꯏꯁꯨ, ꯃꯔꯨꯑꯣꯏꯅ ꯃꯩꯇꯩꯁꯤꯡꯁꯨ ꯑꯩꯈꯣꯏꯒꯤ ꯀꯃꯟ ꯄꯔꯄꯁꯇꯣ ꯀꯔꯤꯅꯣ ꯁꯦ, ꯑꯩꯈꯣꯏ ꯂꯤꯚꯤꯡ ꯇꯨꯒꯦꯗꯔ, ꯁꯤꯝꯕꯥꯌꯣꯇꯤꯛ ꯍꯥꯟꯅ ꯂꯩꯔꯛꯄꯁꯦ ꯁꯤ ꯑꯩꯈꯣꯏꯅ ꯔꯤꯑꯦꯁꯇꯥꯕ꯭ꯂꯤꯁ ꯇꯧꯕ ꯆꯪꯉꯤ ꯁꯦ꯫ This is going to be our future. ꯑꯗꯨꯅ ꯑꯩꯉꯣꯟꯗꯗꯤ ꯍꯟꯗꯣꯛ ꯍꯟꯖꯤꯟ ꯇꯧꯕ ꯃꯊꯧ ꯇꯥꯏ꯫ ꯑꯩꯈꯣꯏ the vision of Manipur, the idea of Manipur say let's take forward. ꯑꯗꯨꯗ let's note ꯁꯤ ꯃꯁꯤ ꯏꯟꯗꯤꯌꯥꯅꯤ, ꯑꯗꯨ ꯑꯃꯦꯔꯤꯀꯥꯅꯤ, ꯕꯔꯃꯥꯅꯤ ꯎꯒꯨꯝꯁꯦ, let's see for ourselves. ꯑꯩꯈꯣꯏ ꯍꯤꯡꯃꯤꯟꯅꯗ ꯌꯥꯗꯦ ꯁꯦ꯫ ꯀꯃꯟ ꯒꯣꯜꯗꯤ ꯑꯩꯈꯣꯏ living together, existing together, whatever threats, existential threats, not only to Meiteis, ꯉꯁꯤ ꯍꯥꯟꯅꯗꯒꯤ ꯂꯩꯃꯤꯟꯅꯔꯛꯄ ꯀꯨꯀꯤꯗ ꯂꯩꯃꯤꯟꯅꯔꯛꯄ ꯅꯥꯒꯥꯁꯤꯡ, ꯑꯇꯣꯞꯄ ꯐꯨꯔꯨꯞ ꯃꯌꯥꯝꯗ ꯊ꯭ꯔꯦꯠ ꯇꯧꯋꯤ ꯍꯥꯏꯕꯁꯦ, it's a common problem, common menaceꯅꯤ꯫ ꯑꯗꯨꯅ ꯃꯁꯤ ꯑꯩꯈꯣꯏ ꯊꯦꯡꯅꯁꯤ꯫ It's a disease we all have to fight out. together ꯍꯥꯏꯇꯥꯔꯦ꯫ Thank you. ꯁꯤ ꯁꯨꯃꯥꯏꯅ ꯑꯩ ꯊꯝꯖꯒꯦ꯫ Thank you. ꯃꯔꯨꯑꯣꯏꯅ ꯄꯥꯕꯨꯡ ꯖꯣꯏꯗꯒꯤ ꯐ꯭ꯌꯨꯆꯔ ꯃꯅꯤꯄꯨꯔꯒꯤ ꯋꯥꯈꯜ ꯇꯦꯟꯇꯛꯅ ꯊꯝꯕꯤꯌꯨ꯫ ꯑꯗꯨꯒ ꯑꯩ ꯚꯥꯕꯣꯛꯇꯤ ꯀꯣꯏꯁꯟ ꯑꯅꯤ ꯑꯍꯨꯝ ꯈꯛꯇꯪ ꯂꯧꯅꯤꯡꯉꯤ꯫ ꯑꯥꯏ ꯊꯤꯡꯛ ꯄꯥꯕꯨꯡꯅꯁꯨ ꯐ꯭ꯌꯨꯆꯔꯒꯤ ꯃꯅꯤꯄꯨꯔꯁꯦ ꯍꯥꯏꯐꯦꯠ ꯊꯝꯈ꯭ꯔꯕ ꯍꯥꯏꯅ ꯈꯜꯂꯤ꯫ ꯇꯥꯃꯣꯁꯨ ꯊꯝꯃꯤꯒ, ꯑꯗꯣ ꯍꯣꯔꯦꯟ ꯂꯣꯏꯔꯛꯄꯗ ꯇꯦꯟꯇꯛꯅ ꯊꯝꯕꯤꯌꯨ ꯄꯥꯕꯨꯡ ꯖꯣꯏꯒꯤ ꯐ꯭ꯌꯨꯆꯔ ꯃꯅꯤꯄꯨꯔꯒꯤ ꯂꯩꯔꯤꯕ ꯍꯤꯁꯇꯣꯔꯤꯀꯦꯜ ꯀꯝꯄ꯭ꯂꯦꯛꯁꯤꯇꯤꯁ ꯂꯩꯔꯦ, ꯀꯟꯇꯦꯝꯄꯔꯔꯤꯒꯤ ꯀꯝꯄ꯭ꯂꯦꯛꯁꯤꯇꯤꯁꯤ ꯂꯩꯔꯦ, ꯐ꯭ꯌꯨꯆꯔ ꯃꯅꯤꯄꯨꯔꯁꯤ ꯀꯃꯥꯏꯅ ꯑꯣꯏꯕ ꯌꯥꯏ, ꯑꯗꯨꯒ ꯑꯩꯈꯣꯏꯒꯤ ꯂꯩꯔꯤꯕ ꯀꯝꯄ꯭ꯂꯦꯛꯁꯤꯇꯤ ꯂꯩꯔꯒꯗꯤ ꯌꯥꯏ, ꯌꯥꯏ꯫ ꯅꯠꯇ꯭ꯔꯒ ꯑꯩꯒꯤꯁꯨ ꯑꯩꯒꯤ ꯋꯥꯈꯜꯂꯣꯟ ꯂꯩꯖꯩ꯫ ꯃꯅꯤꯄꯨꯔ ꯍꯥꯏꯅ ꯍꯥꯏꯕ ꯂꯩꯄꯥꯛ ꯃꯆꯥ ꯃꯅꯤꯡ ꯇꯝꯕ, ꯀꯔꯤ ꯍꯥꯏꯒꯦꯕꯨ, ꯋꯥꯔꯤꯅ, ꯂꯥꯏꯔꯤꯛꯅ, ꯑꯍꯜ ꯂꯃꯟ ꯃꯌꯥꯝ ꯑꯈꯪ ꯑꯍꯩꯅ ꯇꯥꯛꯄꯤꯔꯝꯕꯅ, ꯁꯥꯎꯠ ꯏꯁ ꯑꯦꯁꯤꯌꯥꯒꯤ ꯃꯅꯨꯡꯗ ꯈ꯭ꯋꯥꯏꯗꯒꯤ ꯑꯣꯜꯗꯦꯁ ꯑꯣꯏꯕ, ꯃꯅꯤꯡ ꯇꯝꯕ, ꯑꯗꯨꯒ ꯃꯁꯥꯒꯤ ꯁꯦꯜꯐ ꯒꯕꯔꯅꯥꯟꯁꯀꯤ ꯔꯦꯁꯄꯣꯟꯁꯤꯕꯤꯂꯤꯇꯤ ꯂꯧꯕ ꯂꯥꯛꯄ ꯂꯩꯄꯥꯛ ꯑꯃꯅꯤ ꯍꯥꯏꯁꯤ ꯑꯩꯈꯣꯏ ꯑꯗꯨꯝ ꯌꯥꯅꯩ, ꯈꯪꯅꯩ꯫ ꯑꯗꯨꯅ ꯑꯩꯈꯣꯏꯒꯤ ꯁꯥꯎꯠ ꯏꯁ ꯑꯦꯁꯤꯌꯥꯗꯗꯤ ꯈ꯭ꯋꯥꯏꯗꯒꯤ ꯂꯤꯕ ꯑꯩꯈꯣꯏꯒꯤ ꯂꯩꯄꯥꯛ ꯑꯃꯅꯤ, ꯃꯅꯤꯡ ꯇꯝꯕ, ꯃꯆꯥꯅ ꯃꯆꯥꯕꯨ ꯒꯕꯔꯅꯥꯟꯁꯀꯤ ꯁꯦꯜꯐ ꯔꯦꯁꯄꯣꯟꯁꯤꯕꯜ ꯑꯣꯏꯕ꯫ ꯑꯗꯨꯅ ꯑꯩꯅ ꯀꯔꯤꯒꯨꯝꯕ ꯀꯥꯟꯗ ꯃꯌꯥꯝꯗ ꯍꯪꯒꯠꯆꯕꯗ ꯍꯥꯏꯕ, ꯑꯩꯈꯣꯏꯒꯤ ꯑꯦꯁꯦꯝꯕ꯭ꯂꯤꯁꯦ ꯃꯁꯤ ꯑꯥꯗꯒꯤ ꯑꯔꯤꯕ ꯄꯨꯌꯥꯒꯤ ꯂꯩꯉꯥꯛꯂꯣꯟꯒꯤ ꯀꯌꯥꯠ ꯃꯌꯥꯝꯗꯨꯅ ꯄꯨꯔꯒ ꯂꯥꯛꯄ ꯑꯦꯁꯦꯝꯕ꯭ꯂꯤꯗꯣ ꯃꯗꯨꯅ ꯑꯣꯜꯂꯛꯄꯅꯦꯕ꯫ ꯁꯤ ꯑꯩꯈꯣꯏ ꯑꯦꯁꯦꯝꯕ꯭ꯂꯤꯁꯦ, ꯑꯁꯤ ꯀꯩꯅꯣꯒꯤ ꯅꯥꯒꯥꯂꯦꯟꯒꯤ ꯑꯦꯁꯦꯝꯕ꯭ꯂꯤ ꯅꯠꯇ꯭ꯔꯒ ꯑꯁꯥꯝꯒꯤ ꯑꯦꯁꯦꯝꯕ꯭ꯂꯤꯗꯨꯒ ꯈꯦꯠꯅꯅꯤ, ꯅꯝꯕꯔ 1꯫ ꯑꯗꯨꯅ ꯃꯅꯤꯄꯨꯔꯁꯤ ꯚꯥꯔꯠꯀꯤ ꯁꯥꯁꯣꯟꯗ diplomatically and strategically very important, diplomatically and strategically important. ꯑꯗꯨꯒꯤ ꯃꯅꯨꯡꯗꯒꯤ ꯑꯩꯉꯣꯟꯗꯗꯤ ꯚꯥꯔꯠꯀꯤ ꯁꯥꯁꯣꯟꯅ ꯍꯟꯗꯛꯀꯤ ꯃꯦꯒꯤ ꯊꯣꯛꯏꯕ ꯊꯧꯗꯣꯛꯁꯤ ꯌꯦꯡꯉꯨꯔꯒꯗꯤ ꯑꯩꯈꯣꯏꯁꯤ ꯌꯥꯝꯅ ꯀꯂꯛ ꯃꯤꯍꯧꯕꯗꯧꯅ ꯌꯦꯡꯉꯤ ꯍꯥꯏꯅ ꯑꯩꯅ ꯂꯧꯏ꯫ ꯌꯥꯝꯅ ꯀꯂꯛꯄ ꯃꯤꯍꯧꯕ ꯑꯃꯒꯨꯝꯅ ꯌꯦꯡꯉꯤ ꯍꯥꯏꯅ ꯂꯧꯏ꯫ ꯃꯗꯨꯒꯤ ꯃꯔꯝꯗꯤ ꯉꯁꯥꯏ ꯑꯩꯅ ꯄꯟꯖꯈꯤꯕ ꯁꯥꯡꯉꯕ ꯁꯥꯁꯣꯟꯒꯤ ꯂꯩꯉꯥꯛꯂꯣꯟ ꯀꯌꯥꯠ ꯅꯨꯡꯂꯥꯠ ꯃꯌꯥꯝꯗꯨꯒꯤ ꯃꯗꯨꯅ ꯄꯣꯔꯛꯄ ꯁꯦꯜꯐ ꯔꯦꯁꯄꯣꯟꯁꯤꯕꯜ ꯒꯕꯔꯅꯥꯟꯁꯀꯤ ꯗꯥꯏꯇ꯭ꯋ ꯄꯨꯕ ꯉꯝꯕ ꯀꯥꯡꯂꯨꯞ ꯑꯃ ꯃꯗꯨꯅꯤ ꯍꯥꯏꯗꯅ꯫ ꯑꯗꯨꯒꯤ ꯃꯊꯛꯇ ꯌꯥꯝ ꯁꯦꯡꯅ ꯍꯥꯏꯔꯀꯥꯟꯗ ꯀꯩꯗꯧꯉꯩꯗꯁꯨ ꯑꯋꯥꯡ ꯅꯣꯡꯄꯣꯛ ꯚꯥꯔꯠꯇ ꯂꯩꯔꯤꯕ ꯃꯪꯒꯣꯂꯣꯏꯁꯤꯡꯁꯤ ꯚꯥꯔꯠ ꯁꯔꯀꯥꯔꯅ ꯀꯩꯗꯧꯉꯩꯗꯁꯨ ꯑꯩꯈꯣꯏꯁꯤ ꯑꯩꯈꯣꯏꯒꯤ ꯑꯦꯔꯤꯌꯥꯟ ꯍꯥꯏꯗꯨꯅꯤ ꯍꯥꯏꯅ ꯃꯣꯏꯅ ꯀꯩꯗꯧꯉꯩꯗꯁꯨ ꯂꯧꯗꯦ, ꯂꯧꯔꯣꯏ꯫ ꯀꯩꯁꯨ ꯃꯁꯤ ꯂꯧꯕ ꯉꯝꯃꯔꯣꯏꯗꯕ ꯄꯣꯠꯅꯤ꯫ ꯃꯔꯝꯗꯤ ꯑꯩꯈꯣꯏꯁꯤ ꯑꯩꯈꯣꯏꯒꯤ ꯍꯧꯔꯛꯂꯣꯟꯅ, ꯑꯩꯈꯣꯏꯒꯤ ꯁꯥꯖꯠꯅ, ꯂꯤꯆꯠꯅ, ꯂꯣꯟꯅ, ꯀꯜꯆꯔꯅ, ꯇ꯭ꯔꯦꯗꯤꯁꯟꯅ ꯃꯌꯥꯝꯁꯤꯅ ꯁꯨꯃꯥꯏꯅ ꯂꯩ꯫ ꯑꯗꯨ ꯑꯣꯏꯔꯒꯗꯤ ꯑꯩꯉꯣꯟꯗ ꯐꯥꯎꯖꯔꯤꯕꯁꯤꯗ ꯇꯨꯡꯒꯤ ꯐ꯭ꯌꯨꯆꯔ ꯃꯅꯤꯄꯨꯔ, ꯇꯨꯡꯒꯤ ꯐ꯭ꯌꯨꯆꯔ ꯃꯅꯤꯄꯨꯔ ꯍꯥꯏꯅ ꯑꯩꯈꯣꯏꯅ ꯄꯥꯝꯃꯤꯁꯤ, ꯑꯩꯈꯣꯏ ꯆꯍꯤ 7 ꯈꯨꯟꯇꯥꯛꯄꯗ ꯑꯩꯈꯣꯏ ꯇꯥꯛꯈꯤꯗꯦ꯫ In spite of genocide, cleansing, ꯑꯩꯈꯣꯏ ꯇꯥꯛꯈꯤꯗꯦ꯫ ꯑꯩꯈꯣꯏꯒꯤ 1891ꯒꯤ ꯈꯣꯡꯖꯣꯝ ꯂꯥꯟꯗꯨꯗ ꯑꯩꯈꯣꯏ ꯃꯨꯠꯈꯤꯗꯦ꯫ ꯑꯗꯨ ꯏꯀꯨꯏ ꯀꯨꯏꯗꯅ ꯀꯔꯤ, ꯑꯩꯈꯣꯏꯒꯤ ꯒ꯭ꯋꯥꯜꯇꯥꯕꯤꯗꯗꯤ ꯃꯅꯤꯄꯨꯔ ꯃꯈꯧꯔꯤ ꯃꯦꯠꯂꯝꯃꯤꯗꯅ, ꯃꯅꯤꯄꯨꯔ ꯃꯈꯧꯔꯤ ꯃꯦꯠꯂꯝꯃꯤꯗꯅ꯫ In spite of all these things, ꯑꯍꯤꯡꯕ ꯖꯥꯇꯤ ꯑꯃꯗꯧꯅ ꯚꯥꯔꯠꯀꯤ ꯗꯤꯐꯦꯟꯁꯇ, ꯑꯥꯔꯠꯁꯇ, ꯀꯜꯆꯔꯗ, ꯁꯥꯟꯅꯕꯒꯤ ꯐꯤꯜꯗ, ꯂꯤꯇꯔꯦꯆꯔꯗ, ꯁꯥꯏꯟꯁꯇ, ꯆꯍꯤ 7 ꯈꯨꯟꯇꯥꯛꯄꯒꯤ ꯋꯥꯔꯤ, ꯈꯣꯡꯖꯣꯝ ꯂꯥꯟꯒꯤ ꯋꯥꯔꯤ ꯃꯌꯥꯝꯁꯤ ꯇꯣꯛꯑꯒ ꯉꯁꯤꯗꯤ ꯆꯞ ꯆꯥꯅ ꯃꯇꯤꯡ ꯂꯩꯕ ꯖꯥꯇꯤ ꯑꯃꯗꯧꯅ ꯑꯩꯈꯣꯏꯁꯤ ꯍꯤꯡꯉꯤ ꯉꯁꯤ ꯐꯥꯎꯕꯗꯤ꯫ ꯃꯁꯤ ꯍꯤꯡꯉꯤ꯫ ꯃꯁꯤꯒꯤ ꯃꯔꯝꯗꯤ ꯉꯁꯥꯏ ꯑꯩꯅ ꯍꯪꯒꯠꯆꯈꯤꯕ ꯃꯃꯥꯡꯗ ꯑꯥꯗ ꯄꯨꯌꯥꯅ ꯂꯥꯏꯔꯤꯛ ꯃꯌꯥꯝꯅ ꯑꯥꯗꯒꯤ ꯃꯇꯣꯝꯗ ꯏꯠꯇꯅ ꯃꯁꯥꯅ ꯂꯥꯛꯆꯕ ꯑꯗꯨꯒꯨꯝꯕ ꯖꯥꯇꯤ ꯑꯃ ꯑꯣꯏꯔꯛꯄꯗꯣ ꯃꯗꯨꯅꯅꯤ ꯍꯥꯏꯅ ꯑꯩꯅ ꯂꯧꯋꯦ꯫ ꯑꯩꯈꯣꯏ ꯑꯗꯨꯝ ꯍꯤꯡꯈꯤꯅꯤ, ꯑꯩꯈꯣꯏ ꯃꯨꯠꯂꯣꯏ꯫ ꯑꯗꯨꯕꯨ ꯃꯇꯤꯡ ꯊꯣꯛꯄ ꯖꯥꯇꯤ ꯑꯃ ꯑꯣꯏꯅ ꯉꯁꯤ ꯃꯥꯂꯦꯝꯒꯤ ꯑꯩꯈꯣꯏꯅ ꯍꯤꯡꯉꯤꯕꯁꯤꯗ ꯈꯔ ꯍꯦꯟꯅ ꯃꯇꯤꯡ ꯊꯣꯛꯄ ꯆꯥꯎꯕ ꯖꯥꯇꯤ ꯑꯃ ꯑꯣꯏꯅ ꯍꯤꯡꯒꯦ ꯍꯥꯏꯔꯒꯗꯤ, ꯑꯩꯉꯣꯟꯗꯗꯤ ꯏꯍꯥꯟ ꯍꯥꯟꯕꯗ ꯉꯁꯥꯏ ꯏꯕꯨꯡ ꯑꯥꯅꯟ ꯍꯣꯏꯅ ꯍꯥꯏꯔꯤꯕ ꯑꯗꯨ ꯑꯗꯥ ꯍꯥꯏꯅ ꯍꯥꯏꯔꯤꯕ ꯃꯌꯥꯝꯁꯦ ꯁꯤꯗꯩꯗ ꯑꯩꯈꯣꯏꯁꯤ we must be conscious politically. Politically conscious. We must be politically conscious. Politics govern everything. ꯑꯗꯨꯅ politics govern everything, we must be politically conscious. Politically conscious ꯑꯣꯏꯗꯕ ꯖꯥꯇꯤ ꯑꯃꯠꯇꯅ ꯆꯥꯎꯈꯠꯄ ꯉꯝꯄꯣꯠꯇꯦ, ꯉꯝꯃꯣꯏ꯫ ꯑꯗꯨꯅ ꯑꯩꯈꯣꯏꯅ ꯄꯣꯂꯤꯇꯤꯀꯦꯜꯂꯤ ꯀꯟꯁꯁ ꯑꯣꯏꯕ ꯍꯥꯏꯁꯤꯗꯩꯗ ꯌꯥꯝ ꯁꯦꯡꯅ ꯍꯥꯏꯔꯀꯥꯟꯗ ꯑꯃ ꯑꯣꯏꯕ ꯌꯥꯏ, ꯑꯃ ꯑꯣꯏꯕ ꯌꯥꯏ꯫ ꯁꯦ, ꯉꯁꯤꯗꯤ ꯗꯦꯃꯣꯀ꯭ꯔꯦꯁꯤ ꯍꯥꯏꯁꯤ, it is the best form of government. ꯑꯗꯨꯕꯨ ꯖꯔꯃꯟꯒꯤ ꯗꯦꯃꯣꯀ꯭ꯔꯦꯁꯤ, ꯐ꯭ꯔꯥꯟꯁꯀꯤ ꯗꯦꯃꯣꯀ꯭ꯔꯦꯁꯤ, ꯔꯁꯤꯌꯥꯒꯤ ꯗꯦꯃꯣꯀ꯭ꯔꯦꯁꯤ, that is different. ꯑꯩꯈꯣꯏ ꯈꯪꯉꯤꯀꯣ꯫ ꯑꯗꯨꯕꯨ ꯗꯦꯃꯣꯀ꯭ꯔꯦꯇꯤꯛ ꯏꯟꯁꯇꯤꯇ꯭ꯌꯨꯁꯟꯁꯦ, it is a very complex mechanism, very complex institute. It needs scrutiny, well experienced hand for maximum result. Democracy must be wedded with meritocracy. ꯒꯅꯇꯟꯇ꯭ꯔ ꯐꯖꯩ ꯍꯥꯏꯗꯅ ꯃꯗꯩꯗ ꯂꯩꯔꯤꯕ ꯑꯩꯈꯣꯏꯒꯤ ꯃꯦꯟ ꯇꯧꯗꯣꯔꯤꯕ ꯃꯤꯅ ꯕꯨꯙꯨ ꯑꯣꯏꯔꯒꯗꯤ ꯍꯥꯏꯕ ꯔꯤꯖꯜ ꯐꯪꯉꯣꯏ꯫ Meritocracy. Yes, it should be wedded with meritocracy. Democracy without meritocracy is hypocrisy. ꯑꯗꯨꯅ ꯑꯩꯅ ꯍꯥꯏꯖꯕꯗ, People must be conscious politically. ꯑꯗꯨꯅ ꯑꯩꯈꯣꯏꯒꯤ ꯍꯥꯟꯅꯒꯤ ꯃꯗꯨ ꯍꯥꯏꯔꯤꯕ ꯄꯣꯠꯁꯤ ꯊꯝꯕ ꯀꯥꯟꯗ ꯉꯁꯥꯏꯒꯤ ꯍꯥꯟꯅꯒꯤ ꯄꯨꯌꯥꯅ, ꯑꯗꯒꯤ ꯀꯩꯅꯣꯅ ꯀꯔꯤ ꯀꯔꯤ, 8th ꯁꯦꯟꯆꯨꯔꯤꯒꯤ ꯑꯗꯨꯋꯥꯏꯗꯒꯤ ꯍꯧꯅ ꯏꯗꯅ ꯈꯣꯠꯇꯅ ꯇꯥꯛꯂꯛꯄ ꯑꯩꯈꯣꯏꯒꯤ ꯂꯩꯔꯤꯕ ꯄꯣꯠꯇꯣ, ꯃꯗꯨꯗ ꯑꯩꯈꯣꯏꯅ ꯍꯥꯏꯔꯤꯕ, ꯍꯧꯖꯤꯛꯀꯤ ꯍꯥꯏꯔꯤꯕꯁꯤꯗ ꯑꯩꯈꯣꯏ ꯃꯌꯥꯝꯁꯤ ꯍꯧꯖꯤꯛꯀꯤ ꯃꯣꯗꯔꯟ ꯗꯦꯃꯣꯀ꯭ꯔꯦꯁꯤ, ꯃꯣꯗꯔꯟ ꯁꯣꯁꯥꯏꯇꯤꯗ ꯍꯧꯖꯤꯛꯀꯤ ꯑꯦꯖꯨꯀꯦꯁꯟ ꯌꯥꯎꯔꯒ, ꯃꯗꯩꯗ ꯃꯣꯗꯔꯅꯥꯏꯖ ꯇꯧꯔꯒ ꯃꯗꯨꯅ ꯃꯅꯤꯄꯨꯔꯒꯤ ꯐ꯭ꯌꯨꯆꯔ ꯑꯃ ꯁꯦꯝꯕ ꯉꯝꯒꯅꯤ꯫ ꯑꯗꯨꯅ ꯑꯩꯈꯣꯏꯗꯗꯤ ꯌꯥꯝ ꯁꯦꯡꯅ ꯍꯥꯏꯔꯀꯥꯟꯗ, Manipur is very rich in culture, but we have no political culture. Where is the political culture? That is the gap. We need to have a political culture. Yes. Thank you, ꯄꯥꯕꯨꯡ꯫ Just ꯂꯣꯏꯔꯛꯄ ꯑꯣꯏꯅ ꯀ꯭ꯋꯦꯁꯆꯟꯁ ꯑꯣꯟꯂꯤ ꯑꯍꯨꯝ ꯈꯛꯇꯪ ꯂꯧꯁꯤ ꯌꯥꯏꯀꯣ? ꯑꯍꯨꯝ ꯈꯛꯇꯪ ꯂꯧꯔꯒ ꯌꯥꯝꯕꯨꯡꯒ ꯇꯥꯃꯣꯒ ꯍꯥꯏꯔꯒ ꯑꯗꯨꯒ ꯂꯣꯏꯁꯤꯟꯁꯦ꯫ ꯊ꯭ꯔꯤ ꯀ꯭ꯋꯦꯁꯆꯟꯁ꯫ ꯑꯩꯈꯣꯏ ꯇꯥꯃꯣ ꯄ꯭ꯔꯗꯤꯞꯀꯤ ꯃꯥꯏꯀ꯭ꯔꯣꯐꯣꯟꯁꯤ ꯑꯝꯇ ꯄꯤꯕꯤꯌꯨꯕ꯫ ꯑꯩ, ꯁꯣꯔꯤ, ꯁꯣꯔꯤ꯫ ꯌꯥꯔꯦ, ꯁꯤ ꯍꯥꯏꯔꯁꯤ꯫ ꯑꯩꯁꯦ ꯏꯟꯇꯔꯚꯦꯟꯁꯟ ꯑꯣꯀꯦ, ꯀꯦꯃꯦꯔꯥ ꯀꯩꯅꯣꯝ ꯁꯣꯝ ꯑꯣꯟꯁꯤꯟꯕꯤꯔꯒꯦ꯫ ꯏꯟꯇꯔꯚꯦꯟꯁꯟ ꯑꯣꯏꯅ ꯇꯧꯖꯒꯦ꯫ ꯍꯥꯎ, ꯁꯤꯗ꯫ ꯁꯦ, ꯐꯝꯁꯦ꯫ ꯑꯩꯁꯦ ꯏꯟꯇꯔꯚꯦꯟꯁꯟ ꯑꯣꯏꯅꯁꯨ ꯇꯧꯖꯒꯦ꯫ ꯑꯩꯈꯣꯏꯒꯤ ꯑꯗꯨꯒ ꯗꯦꯚꯜꯁ ꯑꯦꯗꯚꯣꯀꯦꯠ, ꯑꯩꯈꯣꯏꯅ ꯇꯧꯀꯥꯟꯗ ꯑꯩꯈꯣꯏ ꯀꯔꯤ ꯁꯣꯏꯒꯦ, ꯀꯩꯅꯣ ꯑꯩꯈꯣꯏ ꯃꯁꯦꯟ ꯑꯗꯨꯝ ꯌꯥꯔ ꯈꯣꯡ ꯈꯨꯃꯤꯟꯅꯔꯒ ꯂꯩꯔꯒꯗꯤ ꯑꯩꯈꯣꯏꯒꯤ ꯑꯁꯣꯏꯕꯁꯤ ꯎꯗꯦꯗꯅ꯫ ꯑꯗꯨꯅ ꯑꯩꯅ ꯑꯩꯈꯣꯏꯒꯤ ꯑꯁꯣꯏꯕ ꯃꯌꯥꯝꯁꯤ ꯈꯔ ꯄꯨꯊꯣꯛꯆꯒꯦ꯫ ꯑꯗꯨꯒ ꯑꯁꯣꯏꯕꯁꯤ ꯌꯥꯝ ꯆꯥꯎꯋꯦ ꯍꯥꯏꯇꯥꯔꯦ꯫ ꯑꯗꯨꯒ ꯑꯩꯈꯣꯏꯒꯤ ꯁꯤꯃꯛꯇꯁꯨ ꯉꯁꯤꯃꯛ ꯗꯤꯁꯀꯁ ꯇꯧ ꯀꯥꯟꯗꯁꯨ ꯊꯣꯛꯂꯛꯄ ꯑꯩꯈꯣꯏꯅ ꯁꯨꯝ ꯎꯗꯕ, ꯀꯃꯟ ꯁꯦꯟꯁꯅ ꯂꯧꯈꯤꯕ ꯍꯥꯏꯗꯤ ꯑꯩꯈꯣꯏꯒꯤ ꯒ꯭ꯔꯥꯁꯀꯤ ꯑꯣꯏꯅ ꯍꯥꯏ ꯀꯥꯟꯗ ꯑꯣꯔꯒꯥꯅꯤꯛ ꯏꯟꯇꯦꯂꯦꯛꯆꯨꯋꯦꯜꯗ ꯁꯨꯝ, "ꯑꯦ, ꯁꯤꯗꯤ ꯃꯁꯥꯅ ꯇꯥꯕꯅꯤꯒ" ꯍꯥꯏꯕꯁꯤꯗ ꯎꯗꯕ ꯄꯣꯠꯁꯦ ꯌꯥꯝ ꯌꯥꯎꯋꯦꯕ꯫ ꯑꯗ ꯑꯩꯅ ꯑꯦꯛꯖꯥꯝꯄꯜ ꯑꯣꯏꯅ ꯖꯣꯒ꯭ꯔꯥꯐꯤꯗ ꯄꯤꯕ ꯄꯟꯖꯔꯒꯦ꯫ ꯑꯗꯒꯤ ꯖꯣꯒ꯭ꯔꯥꯐꯤꯗ ꯇꯨꯔꯦꯟ ꯃꯌꯥꯝꯁꯤ ꯇꯥꯃꯣ, ꯃꯥꯏꯀ꯭ꯔꯣꯐꯣꯟ ꯈꯤꯇꯪ ꯅꯛꯁꯤꯟꯕꯤꯌꯨ꯫ ꯖꯣꯒ꯭ꯔꯥꯐꯤꯗ ꯇꯨꯔꯦꯟ ꯃꯌꯥꯝꯁꯤ ꯅꯣꯔꯠꯇꯒꯤ ꯁꯥꯎꯠꯇ ꯆꯦꯜꯂꯤ, ꯑꯗꯒꯤ ꯏꯁꯇꯒꯤ ꯀꯩꯅꯣꯝ ꯆꯦꯜꯂꯤꯒ ꯍꯥꯏꯁꯦ, ꯁꯤꯗꯁꯨ ꯑꯩꯈꯣꯏ ꯚꯦꯂꯤ ꯁꯦꯟꯇ꯭ꯔꯤꯛ ꯑꯗꯨꯝ ꯑꯣꯏꯔꯦ꯫ ꯑꯩꯈꯣꯏ ꯇꯨꯔꯦꯟ, ꯃꯅꯤꯄꯨꯔꯁꯨ ꯇꯨꯔꯦꯟ ꯌꯥꯝ ꯂꯩ꯫ ꯇꯨꯔꯦꯟ ꯂꯩꯀꯥꯟꯗ ꯚꯦꯂꯤꯔꯣꯝ ꯆꯦꯜꯂꯛꯄ ꯇꯨꯔꯦꯟ ꯈꯔ ꯂꯩ꯫ ꯃꯀꯂꯥꯡ ꯇꯨꯔꯦꯟ, ꯇꯨꯌꯦꯡꯕꯤ ꯇꯨꯔꯦꯟ, ꯕꯔꯥꯛ ꯇꯨꯔꯦꯟ ꯑꯩꯈꯣꯏ ꯁ꯭ꯋꯥꯏ ꯌꯧꯔꯗꯤ ꯑꯁꯨꯝꯁꯦ ꯑꯩꯈꯣꯏ ꯎꯗꯦꯅ꯫ ꯁꯤꯒꯤ ꯏꯟꯚꯤꯖꯤꯕꯤꯂꯤꯇꯤꯁꯦ ꯁꯦ ꯀꯜꯆꯔꯦꯜꯁꯨ ꯑꯗꯨꯝ ꯇꯧꯋꯦ꯫ ꯑꯩꯈꯣꯏꯅ ꯎꯗꯕ ꯄꯣꯠꯁꯦ ꯑꯩꯈꯣꯏ ꯚꯦꯂꯤ ꯉꯥꯛꯇ ꯎꯕꯒꯤ, ꯚꯦꯂꯤꯁꯤꯅ this is where the center is ꯍꯥꯏꯕꯒꯤ ꯈꯜꯂꯒ ꯑꯇꯩ ꯁꯨꯡꯎ ꯎꯗꯕ ꯄꯣꯠꯁꯦ ꯌꯥꯝ ꯇꯣꯏꯅ ꯊꯣꯛꯄ꯫ ꯑꯗꯨ ꯁꯤꯅ I'm just giving the example of geography, but in so many other things ꯑꯇꯩꯁꯤꯗꯤ ꯃꯁꯥꯅ ꯇꯥꯕꯅꯤ, ꯁꯤꯗꯤ ꯑꯣꯏꯐꯝ ꯊꯣꯛꯄꯅꯤ ꯍꯥꯏꯔ ꯈꯜꯂꯒ ꯌꯥꯝ ꯀꯟꯅ ꯅꯩꯅꯔꯨꯕꯗ ꯍꯦꯛꯇ ꯂꯣꯏꯁꯤꯟꯕ ꯄꯣꯠꯁꯦ ꯌꯥꯝ ꯇꯣꯏꯅ ꯌꯥꯎꯋꯦꯕ꯫ ꯁꯤꯒꯤ ꯑꯩꯈꯣꯏꯒꯤ ꯁꯦꯟꯇ꯭ꯔꯤꯁ ꯇꯦꯟꯗꯦꯟꯁꯤ ꯂꯩ꯫ ꯁꯦꯟꯇ꯭ꯔꯤꯁ ꯇꯦꯟꯗꯦꯟꯁꯤ ꯑꯩꯈꯣꯏꯒꯤ ꯏꯟꯇꯦꯂꯦꯛꯆꯨꯋꯦꯂꯤꯖꯝꯁꯤꯗ ꯑꯩꯈꯣꯏꯒꯤ ꯀꯃꯟ ꯁꯦꯟꯁ ꯑꯣꯏꯅ ꯂꯧꯈꯤꯕ ꯄꯣꯠ꯫ ꯇꯁꯦꯡꯅ ꯑꯩꯈꯣꯏꯅ ꯏꯟꯇꯔꯣꯒꯦꯠ ꯇꯧꯖꯔꯒ ꯏꯁꯥꯅ ꯃꯣꯏꯅ ꯀꯥꯎꯟꯇꯔ ꯍꯦꯖꯦꯃꯣꯅꯤ ꯀꯥꯏꯅ ꯒ꯭ꯔꯥꯟꯁꯀꯤ ꯍꯥꯏꯅ ꯁꯤꯒꯤ ꯄꯣꯠꯁꯤ ꯁꯨꯡꯌꯥꯎ ꯌꯥꯎꯗꯕꯤꯗ ꯑꯩꯈꯣꯏꯅ ꯈꯜꯂꯤꯕ ꯄꯣꯠꯁꯤ ꯆꯨꯝꯃꯦ ꯑꯗꯨꯝ ꯈꯟꯗꯣꯛꯈꯤꯕꯁꯦ, ꯁꯤꯒꯤ ꯄꯣꯠꯁꯦ ꯌꯥꯝ ꯌꯥꯎꯕꯁꯤ ꯑꯩꯈꯣꯏ we have to leave this tendency. ꯑꯗꯣ ꯑꯩꯅꯁꯨ ꯍꯦꯛ ꯄꯟꯕ ꯑꯩꯈꯣꯏꯒꯤ ꯀꯝꯄ꯭ꯌꯨꯇꯔꯒꯤ ꯑꯦꯅꯥꯂꯣꯖꯤ ꯂꯧꯔꯀꯥꯟꯁꯤꯗ ꯔꯤꯐ꯭ꯔꯦꯁ ꯕꯇꯟꯁꯦ ꯑꯃꯨꯛꯇꯪ ꯁ꯭ꯇ꯭ꯔꯥꯏꯛ ꯇꯧꯕ ꯑꯃ ꯗꯔꯀꯥꯔ꯫ ꯃꯩꯇꯩꯒꯤꯁꯤꯡꯁꯨ ꯔꯤꯐ꯭ꯔꯦꯁ ꯇꯧꯔꯀꯥꯟꯗ ꯏꯅꯧ ꯅꯧꯅ ꯍꯧꯕ ꯄꯣꯠꯁꯦ ꯁꯤꯃ ꯑꯃ ꯂꯩꯔꯦ꯫ ꯑꯃꯅ ꯉꯁꯥꯏꯒꯤ ꯑꯩꯈꯣꯏꯒꯤ ꯏꯄꯥ ꯏꯄꯨꯒꯤ ꯄꯣꯠꯁꯦ, ꯏꯄꯥ ꯏꯄꯨꯒꯤ ꯄꯣꯠꯁꯦ ꯑꯩꯈꯣꯏ ꯑꯅꯤ ꯊꯣꯛꯅ ꯌꯦꯡꯒꯗꯕꯅꯤ꯫ ꯑꯃꯅ ꯉꯁꯥꯏꯒꯤ ꯀꯜꯆꯔꯦꯜꯂꯤ ꯑꯩꯈꯣꯏꯒꯤ ꯆꯠꯅꯕꯤ ꯑꯣꯏꯅ ꯂꯥꯛꯀꯥꯟꯁꯤꯗ ꯑꯩꯈꯣꯏ ꯂꯥꯏ ꯑꯣꯏꯈ꯭ꯔꯕꯅꯤ, ꯂꯥꯏ ꯉꯥꯛꯇꯅꯤ ꯑꯩꯈꯣꯏ ꯏꯄꯥ ꯏꯄꯨ ꯃꯌꯥꯝꯁꯦ꯫ ꯑꯗꯨꯒ they were also not perfect. ꯃꯣꯏ ꯁꯣꯏꯍꯟ ꯉꯥꯛꯇꯅꯤ꯫ ꯑꯃꯔꯣꯝ ꯃꯣꯏ ꯂꯩꯔꯝꯅ ꯑꯩꯈꯣꯏ ꯂꯩꯔꯤꯅꯤ, ꯑꯩꯈꯣꯏꯁꯤ ꯍꯤꯡꯉꯩꯁꯤ꯫ ꯑꯩꯈꯣꯏꯅ ꯌꯦꯡꯁꯦ, ꯕꯔꯃꯥꯅ ꯑꯩꯈꯣꯏꯗ ꯂꯥꯟ ꯇꯥꯔꯛꯄꯁꯤ ꯀꯌꯥꯔꯛ ꯇꯥꯔꯦ ꯌꯦꯡꯉꯣ꯫ ꯑꯗꯨꯒ ꯕ꯭ꯔꯤꯇꯤꯁꯅ ꯑꯩꯈꯣꯏꯅ 1891 ꯇꯥꯔꯤꯁꯦ ꯀꯅꯥ ꯇꯥꯔꯛꯏ, ꯀꯅꯥ ꯌꯦꯡꯉꯣ꯫ ꯇꯧꯔꯤꯁꯤ ꯀꯅꯥ? ꯑꯩꯈꯣꯏ ꯂꯥꯁꯀꯤ 1891ꯁꯤ ꯌꯦꯡꯁꯦꯕ, ꯑꯩꯈꯣꯏ ꯃꯍꯥꯔꯥꯖꯥ ꯁꯨꯔꯆꯟꯗ꯭ꯔꯗꯨ ꯑꯥꯎꯁ ꯇꯧꯈ꯭ꯔꯦ꯫ ꯃꯥꯅ ꯕ꯭ꯔꯤꯇꯤꯁ ꯆꯠꯂ ꯋꯥꯀꯠꯂꯨꯔꯦ꯫ ꯕ꯭ꯔꯤꯇꯤꯁ ꯆꯠꯂ ꯋꯥꯀꯠꯂ ꯁꯨꯝ ꯂꯥꯛꯏꯅꯦꯕ꯫ ꯁꯨꯃꯥꯏꯅ ꯇꯧꯗꯅ ꯑꯩꯈꯣꯏꯁꯨ, ꯑꯩꯈꯣꯏꯅ ꯍꯦꯛꯇ ꯑꯥꯏꯗꯤꯌꯦꯂꯥꯏꯁ ꯌꯥꯝ ꯇꯧꯒꯨꯝꯁꯦ꯫ ꯑꯩꯈꯣꯏ ꯍꯤꯁꯇꯣꯔꯤꯀꯦꯜꯂꯤ ꯌꯦꯡꯀꯥꯟꯁꯤꯗ ꯁ꯭ꯀ꯭ꯔꯨꯇꯤꯅꯤꯁꯦ ꯇꯧꯁꯦꯕ, ꯑꯗꯨꯝ ꯀꯃꯥꯏꯅ ꯀꯥꯏ ꯁꯣꯏꯍꯜꯂꯛꯏꯅꯣ ꯍꯥꯏꯁꯦꯕ ꯄꯣꯠꯁꯦ꯫ ꯑꯗꯣ ꯉꯁꯥꯏꯒꯤ ꯑꯩꯈꯣꯏꯒꯤ ꯑꯂꯣꯝ ꯄꯌꯥꯁꯤ ꯃꯅꯤꯄꯨꯔꯗ ꯑꯅꯤꯔꯛ ꯂꯥꯛꯑꯝꯃꯤ꯫ ꯑꯃꯅ 1758 ꯂꯥꯛꯑꯦ ꯑꯍꯥꯟꯕꯗ꯫ ꯃꯥꯁꯨ ꯂꯃꯟ ꯈꯨꯝꯕꯩ ꯃꯑꯣꯡ, ꯃꯅꯤꯄꯨꯔꯁꯦ ꯌꯥꯝ ꯁꯥꯎꯅꯤꯡꯈꯤꯕ, ꯑꯩꯈꯣꯏ ꯄꯥꯝꯍꯩꯕ ꯃꯇꯝꯗ ꯂꯥꯟ ꯇꯥꯔꯝ ꯀꯥꯟꯁꯤꯗ ꯌꯥꯝꯕꯨꯡꯁꯨ ꯄꯟꯕꯤꯈꯤꯕꯗ, ꯃꯣꯏꯅ ꯏꯀꯥꯟ, ꯊꯥꯟꯃꯤꯟ ꯎꯍꯣꯏꯅ ꯏꯀꯥꯟꯁꯤꯗ ꯑꯌꯥꯝꯕ ꯆꯤꯟꯗ꯭ꯋꯤꯟ ꯚꯦꯂꯤ ꯁ꯭ꯋꯥꯏꯗꯅꯤ ꯆꯠꯂꯤꯁꯦ꯫ ꯑꯗꯨꯒ ꯏꯔꯥꯋꯥꯗꯤ ꯚꯦꯂꯤ ꯐꯥꯎ ꯌꯧꯁꯜꯂꯛꯑꯦ ꯍꯥꯏꯕ ꯃꯉꯣꯟꯗ ꯈꯤꯇꯪ ꯃꯣꯏꯗꯁꯨ ꯄꯤꯡ ꯂꯥꯎ ꯍꯥꯏꯇꯥꯔꯦꯅꯦ꯫ ꯑꯗꯨ ꯄꯒꯣꯗꯥꯗ ꯊꯥꯡ ꯌꯥꯜꯂꯝꯃꯤ ꯍꯥꯏꯗꯣ꯫ ꯏꯔꯥꯋꯥꯗꯤ ꯚꯦꯂꯤ ꯌꯧꯁꯜꯂꯛꯑꯦ ꯀꯥꯏꯁꯤꯗ ꯑꯂꯣꯝ ꯄꯌꯥ ꯍꯣꯏꯁꯤ ꯅꯍꯥ ꯑꯣꯏꯔꯤꯉꯩꯗ, ꯅꯍꯥꯃꯛꯇꯤ ꯅꯠꯇ꯭ꯔꯦ, ꯑꯗꯨꯏꯁꯨ ꯃꯥꯁꯨ, ꯃꯥ ꯅꯤꯡꯊꯧ ꯑꯣꯏꯗ꯭ꯔꯤ꯫ ꯑꯗꯣ ꯇꯨꯡꯒꯨ ꯗꯥꯏꯅꯦꯁꯇꯤ ꯇꯨꯔꯝꯗꯥꯏꯗꯅꯦ ꯇꯧꯔꯤꯁꯦ꯫ ꯇꯨꯡꯒꯨ ꯗꯥꯏꯅꯦꯁꯇꯤ ꯁꯣꯟꯊꯔꯀꯥꯟꯁꯤꯗ ꯑꯇꯩ ꯑꯇꯩ ꯃꯐꯝ ꯃꯐꯝꯒꯤ ꯃꯣꯏꯅ ꯇꯨꯡꯒꯨ ꯗꯥꯏꯅꯦꯁꯇꯤ ꯃꯇꯨꯡ ꯏꯟꯅꯗꯤ ꯃꯣꯏꯒꯤ ꯕꯦꯡꯅꯣꯡ ꯍꯥꯏꯁꯦ ꯃꯥꯁꯤꯅ ꯇꯨꯡꯒꯨꯁꯤ ꯁꯦꯀꯦꯟ ꯀꯤꯡꯅꯤ ꯃꯥꯁꯤꯅ꯫ ꯃꯥꯅ ꯂꯥꯛꯀꯥꯟꯁꯤꯗ ꯃꯅꯤꯄꯨꯔ ꯂꯧꯁꯤꯜꯂꯝꯃꯤ ꯀꯥꯏꯅ ꯃꯥ ꯂꯩꯖꯔꯤꯅ꯫ ꯑꯗꯨ ꯂꯩꯔꯀꯥꯟꯁꯤꯗ ꯃꯣꯏꯒꯤ ꯁꯣꯟꯊꯔꯀꯥꯟꯁꯤꯗ ꯕꯔꯃꯥꯁꯦ ꯑꯃꯨꯛ ꯇꯨꯔꯒ ꯑꯃꯨꯛ ꯍꯧꯒꯠꯂꯛꯄ, ꯇꯨꯔꯒ ꯍꯧꯖꯤꯛ ꯌꯥꯝ ꯇꯣꯏꯅ ꯕꯒꯥꯟ ꯗꯥꯏꯅꯦꯁꯇꯤ ꯂꯩꯔꯝꯃꯦ, ꯄꯨꯔꯥ ꯍꯧꯒꯠꯂꯨꯔꯦ, ꯑꯃꯨꯛ ꯇꯨꯊꯔꯦ꯫ ꯑꯗꯩ ꯄꯦꯒꯨ ꯂꯩ ꯑꯃꯨꯛ ꯇꯨꯊꯈ꯭ꯔꯤꯅꯤ, ꯑꯗꯒꯤꯗꯤ ꯀꯩꯅꯣ ꯇꯨꯡꯒꯨ ꯂꯥꯛꯑꯦ꯫ ꯇꯨꯡꯒꯨ ꯃꯇꯝꯗ ꯑꯩꯈꯣꯏꯒꯤ ꯄꯥꯃꯩ ꯍꯣꯏ, ꯃꯥꯏ ꯃꯄꯥ ꯆꯔꯥꯏꯔꯣꯡ ꯍꯣꯏꯅ ꯇꯧꯔꯒ ꯑꯁꯨꯝ ꯂꯥꯟ ꯀꯜꯂꯤꯗ ꯁꯤꯕꯨ꯫ ꯑꯗꯩꯗ ꯑꯩꯈꯣꯏꯒꯤ ꯑꯣꯂꯝ ꯄꯥꯌꯥ ꯍꯣꯏꯁꯤꯅꯁꯨ ꯊꯦꯡꯅꯍꯧꯕ ꯍꯥꯏꯇꯥꯔꯦꯅꯦ꯫ ꯑꯗꯨꯅ ꯃꯥꯒꯤ ꯊꯥꯟꯃꯤꯟꯌꯣꯒꯤ ꯆꯦꯞꯇꯔ 6ꯁꯤꯗ ꯌꯦꯡꯕꯤꯌꯨ꯫ ꯑꯗ ꯍꯦꯛ ꯍꯧꯔꯀꯥꯟꯗ ꯑꯣꯄꯅꯤꯡ ꯆꯦꯞꯇꯔꯁꯨ ꯑꯗꯨꯝ ꯌꯥꯎꯔꯕꯅꯦ꯫ ꯊꯥꯏꯅ ꯐꯤꯌꯔꯁ ꯏꯁꯨ ꯑꯣꯐ ꯕꯔꯃꯥ꯫ ꯅꯠꯇꯦ, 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 ꯀꯩꯅꯣꯗꯣ, ꯔꯤꯚꯔ ꯑꯣꯐ ꯂꯣꯁ ꯐꯨꯠꯁ꯭ꯇꯦꯞ ꯍꯥꯏꯁꯦ꯫ ꯁꯤꯒꯤ ꯆꯦꯞꯇꯔ 6, ꯆꯦꯞꯇꯔ 6ꯀ ꯆꯦꯞꯇꯔ 5ꯇ ꯑꯣꯂꯝ ꯄꯥꯌꯥꯒꯤ ꯃꯥꯒꯤ ꯃꯅꯤꯄꯨꯔ ꯁꯤꯡꯕꯒꯤ ꯄꯣꯠꯁꯤꯃ ꯑꯃ ꯌꯥꯎꯖꯔꯦ꯫ ꯆꯦꯞꯇꯔ 6ꯇꯅ ꯑꯩꯈꯣꯏ ꯉꯁꯥꯏꯒꯤ ꯃꯥꯅ ꯂꯥꯟ ꯇꯥꯕꯒꯤ ꯈꯣꯠꯄ ꯃꯌꯥꯝꯁꯨ ꯌꯥꯎꯔꯦ꯫ ꯑꯗꯩꯗ ꯑꯗ ꯃꯣꯏꯁꯨ ꯑꯩ ꯍꯥꯏꯖꯗ ꯑꯩꯈꯣꯏ ꯄꯨꯌꯥꯗ ꯏꯕꯁꯤꯒꯁꯨ ꯑꯇꯩꯒꯤ ꯀ꯭ꯔꯣꯅꯤꯀꯜ ꯃꯌꯥꯝꯗ ꯏꯕꯁꯤ ꯄꯥꯅ ꯄꯥꯅ ꯌꯦꯡꯗ ꯌꯥꯔꯣꯏꯕ꯫ ꯀꯩꯅꯣꯗ ꯑꯩꯈꯣꯏ ꯃꯣꯏꯁꯨ ꯅꯨꯡꯉꯥꯏꯔꯦ, ꯑꯩꯈꯣꯏꯁꯨ ꯅꯨꯡꯉꯥꯏꯔꯦ, ꯑꯩꯈꯣꯏ ꯑꯁꯣꯏꯕ ꯑꯃꯇ ꯏꯖꯔꯣꯏꯕ ꯁꯨꯝ꯫ ꯑꯩꯈꯣꯏ ꯁꯣꯝꯗ ꯚꯩꯒ꯭ꯔꯆꯟꯗ꯭ꯔ ꯍꯥꯏꯔꯦ, ꯑꯗꯨ ꯑꯩꯈꯣꯏ ꯕꯨꯔꯥꯟꯖꯤꯗ ꯀꯔꯤ, ꯑꯁꯥꯝꯒꯤ ꯕꯨꯔꯥꯟꯖꯤꯗ ꯀꯔꯤ ꯑꯣꯏꯔꯤ? ꯀꯩꯅꯣ ꯃꯥꯁꯤ ꯇꯦꯈꯥꯎꯗ ꯂꯥꯟ ꯆꯦꯟ ꯆꯠꯂꯤꯅ꯫ ꯆꯦꯟ ꯀꯥꯟꯗ ꯇꯦꯈꯥꯎꯗ ꯃꯣꯏꯒꯤ ꯕꯨꯔꯥꯟꯖꯤꯗꯁꯨ ꯚꯩꯒ꯭ꯔꯆꯟꯗ꯭ꯔ ꯑꯦꯟꯇ꯭ꯔꯤ ꯂꯩꯌꯦꯕ꯫ ꯑꯩꯈꯣꯏ ꯑꯦꯟꯇ꯭ꯔꯤꯁꯤꯒ ꯌꯥꯝ ꯈꯦꯠꯅꯩꯌꯦꯕ ꯁꯨꯝ꯫ ꯑꯗꯣ ꯁꯤ ꯃꯌꯥꯝꯁꯤ ꯌꯦꯡꯕ ꯑꯃ ꯆꯪꯉꯤ꯫ ꯑꯩꯈꯣꯏꯅ ꯏꯁꯥꯅ ꯑꯩꯈꯣꯏꯅ ꯑꯝꯇ ꯍꯥꯏꯕ ꯀꯥꯟꯁꯤꯗ In other word, what was not possible in the history ꯍꯥꯏꯕꯁꯨ ꯌꯦꯡꯕ ꯑꯃ ꯆꯪꯉꯤ꯫ What was not possible as well as look at history with a scrutiny. ꯑꯩꯈꯣꯏꯅ ꯀ꯭ꯂꯦꯝ ꯇꯧꯔꯤ ꯃꯌꯥꯝꯁꯤ ꯈꯤꯇꯪ ꯁ꯭ꯀ꯭ꯔꯨꯇꯤꯅꯤ ꯑꯃ ꯌꯥꯎꯅ ꯌꯦꯡꯕ꯫ ꯑꯩꯈꯣꯏꯒꯤ ꯁꯝꯅ ꯍꯥꯏ ꯀꯥꯟꯁꯤꯗ ꯚꯩꯒ꯭ꯔꯆꯟꯗ꯭ꯔ ꯃꯇꯝꯁꯤꯗ ꯑꯂꯝ ꯄꯌꯥ ꯂꯥꯛꯀꯥꯟꯁꯤꯗ ꯑꯩꯈꯣꯏꯒꯤ ꯚꯩꯒ꯭ꯔꯆꯟꯗ꯭ꯔꯒꯤ ꯃꯈꯨꯔꯥ ꯃꯌꯥꯝꯁꯤꯒ ꯐꯝ ꯃꯨꯟꯅꯕꯒꯤ ꯑꯖꯤꯠ ꯁꯥꯏ ꯍꯣꯏ ꯃꯣꯏ ꯃꯌꯥꯝ ꯃꯨꯟꯅꯔ ꯂꯩꯔꯤꯉꯩꯁꯤꯗ ꯕꯔꯃꯥ ꯆꯪꯉꯛꯏꯗꯅ꯫ ꯆꯪꯉꯀꯥꯟꯁꯤꯗ ꯑꯁꯤ ꯃꯇꯥꯡꯁꯤ ꯑꯃ ꯄꯟꯖꯍꯧꯒꯦꯕ꯫ ꯑꯂꯝ ꯄꯌꯥꯅ 1758ꯇ ꯂꯥꯛꯀꯥꯟꯁꯤꯗ ꯃꯦꯞ ꯑꯃ ꯄꯨꯔꯛꯑꯦꯕ꯫ ꯃꯦꯞ ꯄꯨꯔꯛꯀꯥꯟꯁꯤꯗ ꯃꯥꯏ ꯃꯤꯆꯪ ꯃꯌꯥꯝ ꯇꯧꯀꯥꯟꯁꯤꯗ ꯃꯣꯏꯔꯥꯡꯁꯦ ꯃꯣꯏ ꯃꯤꯆꯪꯅ ꯏꯌꯦꯕ꯫ ꯑꯗꯣ ꯑꯩꯈꯣꯏ ꯁꯤꯗꯁꯨ ꯄꯨꯌꯥꯗꯁꯨ ꯌꯦꯡꯉꯀꯥꯟꯗ ꯃꯣꯏꯅ ꯃꯩꯇꯩꯒ ꯃꯣꯏꯔꯥꯡꯒ ꯂꯥꯟ ꯇꯥꯟꯅꯕꯒꯤ, ꯈꯨꯃꯟꯒ ꯃꯩꯇꯩꯒ ꯂꯥꯟ ꯇꯥꯟꯅꯕꯒꯤ ꯇꯧꯔꯤꯅ꯫ ꯑꯗꯨꯅ ꯑꯩꯈꯣꯏꯅ ꯁꯨꯝ ꯑꯩꯈꯣꯏꯅ ꯍꯩꯌꯦ ꯇꯨꯡ ꯍꯟ ꯌꯦꯡꯉꯀꯥꯟꯁꯤꯗ ꯑꯩꯈꯣꯏꯗꯤ ꯑꯥꯗꯤ ꯍꯥꯏꯔꯀꯥꯟꯁꯤꯁꯨ ꯍꯦꯟꯖꯟꯕꯁꯨ ꯈꯔ ꯌꯥꯎꯋꯦꯕ ꯁꯨꯝ꯫ ꯑꯩꯈꯣꯏꯁꯨ we were also not very united. ꯑꯗꯣ ꯍꯧꯖꯤꯛ ꯌꯨꯅꯥꯏꯇꯦꯠ ꯑꯣꯏꯗꯦ, ꯑꯗꯨ ꯃꯇꯝꯗꯨꯁꯨ ꯑꯣꯏꯔꯝꯗꯦ꯫ ꯀꯥꯏꯁꯦ ꯑꯩꯈꯣꯏꯅ ꯁꯤ ꯍꯤꯁꯇ꯭ꯔꯤ ꯌꯦꯡꯉꯒꯗꯤ we have to scrutinize these things. ꯑꯩꯈꯣꯏꯅ ꯍꯦꯛꯇ ꯇ꯭ꯔꯦꯗꯤꯁꯟ ꯑꯃ ꯑꯣꯏꯅ ꯑꯦꯛꯁꯦꯞ ꯇꯧꯔꯒ ꯆꯪꯁꯤꯟꯕꯁꯨ ꯌꯥꯔꯣꯏꯕ ꯁꯤꯁꯤꯗ꯫ ꯑꯗꯨꯅ ꯆꯪꯉꯨꯔꯒꯗꯤ ꯑꯩꯈꯣꯏ ꯁꯣꯏꯅꯤ꯫ ꯑꯩꯈꯣꯏ ꯁꯣꯏꯕ ꯍꯥꯏꯗꯤ ꯑꯩꯈꯣꯏꯅ ꯃꯤꯅꯁꯨ ꯌꯥꯝ ꯀꯟꯅꯁꯨ ꯁꯤꯔꯤꯌꯁ ꯂꯧꯔꯦ꯫ ꯀꯩꯅꯣ, ꯑꯇꯩꯗꯤ ꯀ꯭ꯔꯣꯅꯤꯀꯜ ꯃꯌꯥꯝ, ꯒ꯭ꯂꯥꯁ ꯀ꯭ꯔꯣꯅꯤꯀꯜ, ꯕꯔꯃꯥꯒꯤ ꯒ꯭ꯂꯥꯁ ꯀ꯭ꯔꯣꯅꯤꯀꯜ ꯍꯥꯏꯅ ꯂꯩꯔꯤ꯫ ꯑꯗꯒꯤ ꯁꯣꯝꯗ ꯑꯁꯥꯝꯒꯤ ꯄꯨꯔꯥꯟ ꯑꯩꯈꯣꯏ ꯅꯛꯅꯕꯀꯣ, ꯑꯗꯩ ꯇ꯭ꯔꯤꯄꯨꯔꯥꯒꯤꯁꯨ ꯃꯣꯏ ꯀ꯭ꯔꯣꯅꯤꯀꯜ ꯂꯩꯖꯔꯤ꯫ ꯁꯤ ꯃꯌꯥꯝꯁꯤ ꯑꯩꯈꯣꯏ ꯀꯃꯥꯏꯅ ꯇꯦꯂꯤ ꯇꯧꯔꯤ ꯍꯥꯏꯕꯁꯤ ꯌꯦꯡꯕ ꯐꯩꯌꯦꯕ ꯁꯨꯝ꯫ ꯑꯗꯨꯒ ꯑꯩꯅ ꯁꯨꯝ ꯎꯖꯕꯗ ꯑꯩꯈꯣꯏ ꯒꯨꯅꯦꯜ ꯁꯦꯗꯣꯔꯐꯀꯤ Making an Empire in North East of India ꯍꯥꯏꯅ ꯃꯥꯒꯤ ꯂꯥꯏꯔꯤꯛꯁꯤꯗ ꯌꯥꯎ ꯀꯥꯟꯁꯤꯗ, ꯑꯁꯤ ꯌꯥꯝ ꯅꯨꯡꯉꯥꯏꯕ ꯊꯦꯡꯅꯩꯁꯤ ꯀꯩꯅꯣ ꯍꯥꯏ ꯀꯥꯟꯁꯤꯗ, ꯑꯩꯈꯣꯏꯅ ꯍꯧꯖꯤꯛ ꯄꯥꯕ ꯕ꯭ꯔꯤꯇꯤꯁꯀꯤ ꯔꯦꯀꯣꯔꯠ ꯃꯌꯥꯝ ꯌꯦꯡꯀꯥꯟꯗꯁꯨ, ꯂꯥꯏꯔꯤꯛ ꯃꯌꯥꯝ ꯌꯦꯡꯀꯥꯟꯗꯁꯨ, ꯃꯦꯀꯦꯟꯖꯤꯅ ꯏꯔꯛꯄ ꯔꯦꯀꯣꯔꯠ ꯃꯌꯥꯝꯁꯤ ꯑꯩꯈꯣꯏꯒꯤ ꯑꯁꯥꯝꯒꯤ ꯑꯩꯈꯣꯏ ꯄꯣꯏꯟ ꯑꯣꯐ ꯚ꯭ꯌꯨ, ꯅꯥꯒꯣꯡꯒꯤ, ꯑꯗꯒꯤ ꯁꯤꯂꯣꯡꯁꯤꯗꯒꯤ ꯁꯦꯟꯇꯔ ꯇꯧꯕ ꯗꯣꯀꯨꯃꯦꯟꯁ ꯃꯌꯥꯝꯗꯣ ꯕꯦꯁ ꯇꯧꯕ ꯂꯥꯏꯔꯤꯛ ꯑꯣꯏꯅ ꯇꯧꯋꯦꯕ꯫ ꯑꯗ ꯒꯨꯅꯔ ꯁꯦꯗꯣꯔꯐꯅ ꯌꯦꯡꯀꯥꯟꯁꯤꯗ ꯑꯩꯈꯣꯏ ꯁꯤꯂꯦꯠ ꯂꯣꯝꯗꯒꯤ ꯂꯥꯛꯄ ꯕꯪꯒ꯭ꯂꯥꯗꯦꯁ ꯁꯤꯂꯦꯠ ꯂꯣꯝꯗꯒꯤ ꯁꯨꯝ ꯌꯦꯡꯀꯥꯟꯁꯤꯗ ꯔꯤꯖꯅꯦꯜ ꯍꯤꯁꯇ꯭ꯔꯤ ꯃꯣꯏꯒꯤ ꯀꯣꯔꯦꯁꯄꯣꯟꯗꯦꯟꯁꯁꯦ, ꯀꯣꯔꯦꯁꯄꯣꯟꯗꯦꯟꯁ ꯇꯧꯀꯥꯟꯁꯤꯗ ꯀꯩꯅꯣꯒ, ꯇ꯭ꯔꯤꯄꯨꯔꯥꯒ ꯃꯅꯤꯄꯨꯔꯒ ꯕꯥꯎꯟꯗꯔꯤ ꯗꯤꯁꯄ꯭ꯌꯨꯠ ꯑꯃ ꯂꯩꯕ ꯂꯣꯏ ꯐꯈ꯭ꯔꯕ ꯍꯪꯉꯦ, ꯀꯣꯏꯁꯟ ꯍꯪꯉꯦꯕ꯫ ꯍꯥꯏꯕꯗꯤ ꯑꯩꯈꯣꯏ ꯕꯥꯎꯟꯗꯔꯤꯁꯦ ꯌꯥꯝ ꯈꯦꯠꯅꯔꯝꯃꯦꯕ꯫ ꯇ꯭ꯔꯤꯄꯨꯔꯥꯒ ꯃꯅꯤꯄꯨꯔꯒ ꯕꯥꯎꯟꯗꯔꯤ ꯂꯩꯔꯝꯗꯧꯅ ꯉꯥꯡꯉꯦ ꯃꯣꯏ ꯉꯥꯡꯅ, ꯕ꯭ꯔꯤꯇꯤꯁ ꯃꯁꯦꯟ ꯉꯥꯡꯅ ꯀꯥꯟꯁꯤꯗꯕ꯫ ꯑꯗꯨꯅꯗꯤ ꯑꯩꯈꯣꯏ ꯑꯗꯨꯝ ꯑꯩꯈꯣꯏꯒꯤ ꯁꯥꯃꯨ ꯐꯥꯐꯝꯒ ꯂꯩꯕ ꯁ꯭ꯋꯥꯏ ꯁꯣꯏ ꯑꯣꯏꯔꯝꯒꯅꯦꯕ꯫ ꯑꯗꯣ ꯃꯤꯖꯣꯔꯥꯝꯒꯁꯨ ꯂꯩꯔꯝꯗ꯭ꯔꯦꯅ꯫ ꯃꯤꯖꯣꯔꯥꯝꯒꯤ ꯍꯧꯖꯤꯛ ꯍꯧꯖꯤꯛ ꯃꯣꯏ ꯂꯥꯟ ꯊꯦꯡꯅꯔꯤꯕ ꯑꯁꯥꯝꯒ ꯅꯍꯥꯟꯃꯨꯛ ꯈꯠꯅꯅ ꯇꯧꯔꯤꯗꯣ, ꯁꯥꯃꯨ ꯇꯥꯐꯝꯅꯤ ꯀꯥꯏꯅ ꯇꯧꯔꯤꯗꯣ, ꯁ꯭ꯋꯥꯏꯒꯤꯁꯨ ꯑꯣꯏꯔꯝꯒꯅꯤ꯫ ꯑꯁꯨꯝꯕ ꯃꯌꯥꯝꯁꯤꯗ ꯑꯩꯅ ꯍꯥꯏꯖꯩꯁꯦ ꯑꯗꯨꯅꯤ, ꯑꯩꯈꯣꯏꯅ ꯌꯦꯡ ꯀꯥꯟꯁꯤꯗ ꯁ꯭ꯀ꯭ꯔꯨꯇꯤꯅꯤ ꯑꯃ ꯌꯥꯎꯅ ꯍꯦꯛꯇ ꯑꯦꯛꯁꯦꯞ ꯇꯧꯗꯕꯤꯗ ꯑꯩꯈꯣꯏꯅ ꯍꯥꯏꯔꯝꯃꯒꯁꯨ, "ꯑꯦ, ꯁꯤ ꯑꯣꯏ ꯌꯥꯕ꯭ꯔꯥ, ꯑꯣꯏ ꯌꯥꯗꯕ꯭ꯔꯥ, ꯃꯇꯝ ꯑꯇꯩ ꯑꯇꯩ ꯀꯔꯤ ꯍꯥꯏꯔꯤ, ꯑꯗꯨꯒ ꯂꯣꯖꯤꯀꯦꯜꯂꯤ ꯁꯤ ꯄ꯭ꯔꯣꯒ꯭ꯔꯦꯁꯁꯤ ꯌꯥꯕ꯭ꯔꯥ?" ꯀꯥꯏꯁꯦ꯫ ꯑꯗꯨꯒ ꯀꯃꯥꯏꯅ ꯇꯧꯗꯅ ꯉꯁꯥꯏ ꯑꯂꯣꯝ ꯄꯌꯥꯗꯨꯅ ꯃꯅꯤꯄꯨꯔꯗ ꯍꯦꯛ ꯆꯪꯉꯝꯃꯤꯅꯣ? ꯃꯥ ꯂꯥꯁꯇ ꯃꯩꯇꯩ ꯅꯨꯄꯤ, ꯃꯩꯇꯩ ꯄ꯭ꯔꯤꯟꯁꯦꯁ ꯑꯃꯁꯨ ꯂꯧꯋꯦꯅ ꯍꯥꯏ꯫ ꯁꯤꯒꯤ ꯔꯤꯀꯟꯁꯤꯂꯦꯁꯟ ꯄ꯭ꯔꯣꯁꯦꯁꯁꯤꯁꯨ ꯃꯦꯔꯦꯖꯀꯤ ꯗꯤꯄ꯭ꯂꯣꯃꯥꯁꯤ, ꯚꯩꯒ꯭ꯌꯆꯟꯗ꯭ꯔ ꯃꯁꯥꯃꯛꯁꯤ ꯃꯥꯁꯦ ꯂꯥꯟ ꯆꯦꯜꯂꯨꯔꯦ ꯇꯦꯈꯥꯎꯗ꯫ ꯍꯜꯂꯛꯑꯀꯥꯟꯁꯤꯗ ꯃꯣꯏꯔꯥꯡꯁꯤ ꯃꯥꯅ ꯑꯃꯨꯛ ꯂꯧꯁꯤꯜꯂꯤꯅꯤ꯫ ꯂꯧꯁꯤꯜꯂꯀꯥꯟꯁꯤꯗꯁꯨ, ꯁꯤꯗꯁꯨ ꯄ꯭ꯂꯁ ꯉꯁꯥꯏ ꯃꯦꯔꯦꯖ ꯗꯤꯄ꯭ꯂꯣꯃꯥꯁꯤ, ꯏꯆꯥ ꯊꯥꯅꯕꯤ ꯇꯧꯔꯒ ꯄꯨꯟꯁꯤꯟ ꯄꯣꯠꯁꯤ ꯂꯩꯔꯤꯑꯕ꯫ ꯑꯗꯒꯤ ꯂꯥꯁ ꯑꯣꯏꯅ ꯄꯣꯏꯟ ꯑꯝꯇꯪ ꯍꯥꯏꯖꯔꯝꯒꯦ꯫ ꯑꯩꯅ ꯍꯥꯏ ꯀꯥꯟꯁꯤꯗ, ꯂꯥꯁ ꯍꯥꯏꯖ ꯀꯥꯟꯁꯤꯗ ꯑꯩꯈꯣꯏꯅ ꯉꯁꯥꯏ ꯉꯁꯤꯃꯛ ꯗꯤꯁꯀꯁ ꯇꯧ ꯀꯥꯟꯁꯤꯗ ꯃꯅꯤꯄꯨꯔꯗꯤ ꯉꯁꯥꯏ ꯌꯥꯝ ꯍꯥꯏ ꯆꯨꯝꯃꯦꯕ꯫ ꯑꯩꯈꯣꯏꯒꯤ ꯃꯅꯤꯄꯨꯔꯗꯤ ꯕ꯭ꯔꯤꯇꯤꯁꯅ ꯑꯦꯅꯦꯛꯁ ꯇꯧꯔꯝꯗꯦꯕ꯫ ꯃꯅꯤꯄꯨꯔꯗ ꯕꯔꯃꯥꯗ ꯑꯦꯅꯦꯛꯁ ꯇꯧꯏ꯫ ꯕꯔꯃꯥꯗ ꯑꯦꯅꯦꯛꯁ ꯇꯧ ꯀꯥꯟꯁꯤꯗ ꯀꯃꯥꯏꯅ ꯇꯧꯒꯦꯗ, ꯃꯣꯏꯒꯤ ꯑꯩꯈꯣꯏꯒꯤ ꯃꯦꯔꯤꯛ ꯀꯦꯂꯍꯟ ꯑꯣꯏꯅ ꯏꯕ ꯃꯥꯒꯤ ꯃꯦꯀꯤꯡ ꯑꯦꯅꯤꯃꯤꯁ ꯑꯅ ꯀꯩꯅꯣꯒꯤ ꯃꯤꯂꯤꯇꯔꯤ ꯍꯤꯁꯇ꯭ꯔꯤ ꯑꯃ ꯏꯔꯤꯅ꯫ ꯁꯤꯗ ꯍꯥꯏꯔꯤꯁꯤ, ꯀꯩꯅꯣꯁꯤ ꯕꯔꯃꯥꯁꯤ 1885ꯁꯤꯗ ꯊꯔꯗ ꯑꯦꯡꯒ꯭ꯂꯣ ꯕꯔꯃꯤꯁ ꯋꯥꯔꯁ ꯇꯧꯔꯦ꯫ ꯃꯣꯏꯅ ꯂꯥꯟꯁꯦ ꯃꯥꯏꯊꯤꯔꯦ꯫ ꯑꯗꯣ ꯃꯣꯏꯁꯦ ꯌꯥꯝ ꯀꯟꯅ ꯗꯤꯁꯥꯏꯠ ꯇꯧꯋꯦꯕ, either to keep it as a princely state, ꯃꯣꯏꯒꯤ ꯅꯤꯡꯊꯧ ꯀꯤꯡ ꯊꯤꯕꯣꯁꯤ ꯑꯗꯨꯝ ꯊꯝꯃꯒ ꯇꯧꯁꯤꯔꯥ, ꯑꯗꯣ ꯊꯤꯕꯣꯒꯤ ꯅꯠꯇꯕ ꯃꯣꯏꯒꯤ ꯑꯇꯩ, ꯃꯣꯏꯁꯨ ꯑꯩꯈꯣꯏ ꯃꯅꯤꯄꯨꯔꯗ ꯇꯧꯔꯤꯁꯤ ꯁꯨꯃꯥꯏꯅ, ꯃꯣꯏ ꯕ꯭ꯔꯤꯇꯤꯁ ꯆꯦꯜꯂꯒ ꯂꯩꯕ ꯄ꯭ꯔꯤꯟꯁ ꯃꯌꯥꯝ ꯂꯩꯔꯦꯕ, ꯑꯃ ꯅꯤꯡꯊꯧ ꯑꯃ ꯍꯥꯞꯄꯒ ꯑꯩꯈꯣꯏꯒꯤ ꯄ꯭ꯔꯣꯇꯦꯛꯇꯦꯗ ꯁ꯭ꯇꯦꯠ ꯑꯣꯏꯅ ꯊꯝꯁꯤꯔꯥ, ꯅꯠꯇ꯭ꯔꯒ ꯑꯦꯅꯦꯛꯁ ꯇꯧꯁꯤꯔꯥ ꯍꯥꯏꯁꯤꯗ꯫ ꯑꯗ ꯗꯐ꯭ꯔꯤꯟꯁꯤꯅ ꯃꯥꯁꯤ ꯀꯩꯅꯣ ꯚꯥꯏꯁꯔꯣꯏ ꯑꯣꯏꯔꯤ꯫ ꯚꯥꯏꯁꯔꯣꯏ ꯑꯣꯏꯕꯅꯤꯅ ꯃꯥ ꯏꯟꯗꯤꯌꯥꯒꯤ ꯄꯥꯔꯠ ꯑꯣꯏꯅ ꯕꯔꯃꯥ ꯂꯧꯁꯤꯜꯂꯤ꯫ ꯃꯥꯁꯨ ꯀꯩꯅꯣ ꯂꯥꯛꯑꯒ, ꯕꯔꯃꯥ ꯂꯥꯛꯑꯒ ꯃꯥ ꯗꯤꯁꯥꯏꯠ ꯇꯧꯔꯤꯅꯦꯕ꯫ ꯑꯗꯣ ꯃꯥꯒꯤ ꯍꯨꯏꯝꯗꯅꯦ ꯀꯩꯅꯣꯁꯦ, ꯑꯩꯈꯣꯏ ꯑꯦꯅꯦꯛꯁ ꯇꯧꯔꯁꯤ, ꯇꯣꯛꯑꯁꯤ, ꯃꯣꯏꯁꯦ ꯂꯣꯏ ꯃꯨꯠꯊꯠꯈ꯭ꯔꯁꯤ, ꯊꯤꯕꯣꯁꯦ ꯀꯔꯞ ꯉꯥꯛꯇꯅꯤ ꯇꯧꯔꯒ ꯃꯣꯏꯗꯤ ꯃꯨꯠꯊꯠꯂꯦꯕ꯫ ꯑꯗꯣ ꯑꯦꯅꯦꯛꯁ ꯇꯧꯋꯤꯗꯅ꯫ ꯑꯗꯣ ꯃꯅꯤꯄꯨꯔꯗꯤ ꯑꯦꯅꯦꯛꯁ ꯇꯧꯔꯝꯗꯦꯅ, ꯄ꯭ꯔꯤꯟꯁꯂꯤ ꯁ꯭ꯇꯦꯠ ꯃꯌꯥꯝꯁꯦ ꯑꯝꯇ ꯑꯦꯅꯦꯛꯁ ꯇꯧꯔꯝꯗꯦ꯫ ꯑꯗꯨꯅ ꯇ꯭ꯔꯥꯟꯁꯐꯔ ꯑꯣꯐ ꯄꯥꯋꯔ ꯍꯥꯏ ꯀꯥꯟꯗ ꯕ꯭ꯔꯤꯇꯤꯁꯀꯤ ꯇꯦꯔꯤꯇꯣꯔꯤ ꯑꯣꯏꯅ ꯗꯥꯏꯔꯦꯛ ꯂꯩꯕ ꯀꯥꯡꯕꯨꯗꯣ ꯇ꯭ꯔꯥꯟꯁꯐꯔ ꯇꯧꯔꯝꯕꯅꯦꯕ꯫ ꯇꯧꯔꯝꯗꯕ ꯃꯌꯥꯝꯁꯤꯗꯤ ꯑꯦꯟ ꯑꯣꯐ ꯄꯦꯔꯥꯃꯥꯎꯟꯠꯁꯤ ꯂꯣꯏ ꯊꯥꯗꯣꯛꯑꯝꯕꯅꯤꯗꯅ꯫ ꯑꯗꯨꯅ ꯑꯩꯈꯣꯏꯅ ꯍꯥꯏ ꯀꯥꯟꯁꯤꯗ ꯕ꯭ꯔꯤꯇꯤꯁꯅ ꯑꯩꯈꯣꯏ ꯄꯥꯜꯂꯝꯃꯤ, ꯊꯥꯗꯣꯛꯑꯝꯃꯤ ꯍꯥꯏꯕꯁꯤꯗꯁꯨ ꯈꯤꯇꯪ ꯁꯣꯏꯕ ꯑꯃ ꯂꯩꯌꯦꯕ꯫ ꯕ꯭ꯔꯤꯇꯤꯁꯅꯁꯨ ꯑꯩꯈꯣꯏ ꯁꯨꯡꯄꯥꯟ ꯄꯥꯜꯂꯝꯗꯦ꯫ ꯑꯩꯈꯣꯏꯗꯤ ꯃꯣꯏ ꯄ꯭ꯔꯣꯇꯦꯛꯇꯦꯗ ꯁ꯭ꯇꯦꯠ ꯑꯣꯏꯅ, ꯄ꯭ꯔꯣꯛꯁꯤ ꯑꯣꯏꯅꯕꯨꯗꯤ ꯈꯔ ꯃꯣꯏꯒꯤ ꯏꯟꯐ꯭ꯂꯨꯌꯦꯟꯁ ꯂꯩꯔꯦ꯫ ꯑꯗꯨ ꯑꯦꯅꯦꯛꯁ ꯇꯧꯔꯒ ꯑꯩꯈꯣꯏꯒꯤ ꯅꯤꯡꯊꯧꯀꯥꯁꯤ ꯂꯣꯏꯅ ꯑꯦꯕꯣꯂꯤꯁ ꯇꯧꯔꯒ ꯃꯣꯏꯅ ꯄꯥꯏꯔꯒ ꯃꯣꯏ ꯑꯦꯗꯃꯤꯅꯤꯁꯇ꯭ꯔꯦꯁꯟꯅ ꯑꯁꯥꯝ ꯇꯧꯔꯝꯃꯤꯕ, ꯑꯁꯥꯝꯁꯨ ꯑꯦꯅꯦꯛꯁ ꯇꯧꯔꯦꯀꯣ꯫ ꯑꯗꯩ ꯕꯔꯃꯥ ꯇꯧꯔꯤꯕ, ꯕꯦꯡꯒꯣꯜ ꯇꯧꯔꯤꯕ, ꯑꯗꯒꯤ ꯃꯗ꯭ꯔꯥꯁ ꯇꯧꯔꯤꯕ, ꯑꯁꯨꯝꯕ ꯄꯣꯠꯇꯤ ꯅꯠꯇꯦꯕ꯫ ꯑꯗꯨꯅ ꯑꯩꯈꯣꯏ ꯁꯤꯒꯤ ꯗꯤꯁꯇꯤꯡꯁꯟꯁꯤꯁꯨ ꯈꯤꯇꯪ ꯗꯔꯀꯥꯔ ꯂꯩꯕ꯭ꯔꯥ ꯍꯥꯏꯅ ꯈꯜꯂꯤ ꯁꯨꯝ ꯎꯖꯕꯗ꯫ Very interesting. ꯀꯣꯏꯁꯟ ꯑꯅꯤ ꯈꯛꯇꯪ ꯂꯧꯔꯨꯈꯤꯒꯦ꯫ ꯁꯤꯗ ꯊꯣꯛꯄꯤꯔꯛꯑꯣ꯫ ꯌꯥꯏ, ꯌꯥꯏ꯫ ꯌꯦꯁ꯫ Thank you. ꯍꯪꯕꯤꯌꯨ꯫ ꯑꯣ, thank you. ꯑꯍꯥꯟꯕꯃꯛꯇꯗ ꯉꯁꯤ The League of Galo ꯁꯤꯗ ꯂꯥꯛꯀꯦꯔꯥ? ꯁꯤꯗ ꯂꯥꯛꯄꯤꯌꯣ꯫ ꯍꯥꯏꯗꯤ ꯃꯌꯥꯝ ꯀꯦꯃꯦꯔꯥꯗꯁꯨ ꯃꯌꯥꯝ ꯌꯦꯡꯕꯤꯔꯤꯕ ꯀꯥꯡꯕꯨꯁꯨ ꯇꯥꯅꯕ꯫ ꯑꯍꯥꯟꯕꯃꯛꯇꯗ The League of Galo Patriots ꯉꯁꯤꯒꯤ ꯏꯚꯦꯟꯠꯁꯦ ꯌꯥꯝꯅ ꯔꯦꯌꯔ ꯑꯣꯏꯕ ꯍꯥꯏꯇꯥꯔꯦ꯫ ꯑꯩꯈꯣꯏꯒꯤ ꯆꯥꯎꯅꯃꯛ ꯁꯤꯟꯗ꯭ꯔꯒꯁꯨ ꯌꯥꯝꯅ ꯃꯒꯨꯟ ꯂꯩꯕ ꯏꯚꯦꯟꯠ ꯑꯃꯅꯤ ꯍꯥꯏꯖꯅꯤꯡꯉꯤ꯫ ꯁꯤ ꯁꯤꯟꯕꯤꯕꯒꯤꯗꯃꯛꯇ ꯊꯥꯒꯠꯆꯔꯤ꯫ ꯑꯗꯒꯤ ꯄꯦꯅꯦꯂꯤꯁ ꯑꯣꯖꯥ ꯄꯥꯕꯨꯡ ꯍꯣꯏ ꯃꯌꯥꯝꯁꯤꯁꯨ ꯉꯁꯤꯒꯤ ꯏꯚꯦꯟꯠꯁꯤꯗ ꯑꯃꯔꯣꯝꯗꯗꯤ ꯌꯥꯝ ꯆꯥꯎ ꯌꯦꯁ, ꯏꯝꯄꯦꯛꯐꯨꯜ ꯑꯣꯏꯕ ꯍꯥꯏꯇꯥꯔꯦ꯫ ꯃꯤ ꯌꯥꯝꯗꯕꯒꯤ ꯋꯥꯅꯤ꯫ ꯑꯗ ꯂꯥꯛꯄꯤꯔꯒ ꯇꯤꯟꯕꯤꯔꯒ ꯏꯚꯦꯟꯠꯁꯦ ꯃꯄꯨꯡ ꯐꯥꯍꯟꯕꯤꯔꯤꯕ ꯃꯌꯥꯝꯁꯨ, ꯑꯗꯒꯤ ꯄꯦꯅꯦꯂꯤꯁꯁꯤꯡꯁꯨ ꯊꯥꯒꯠꯆꯅꯤꯡꯉꯤ꯫ ꯑꯩꯅ ꯊꯝꯖꯅꯤꯡꯉꯤꯕ ꯋꯥꯐꯝꯁꯦ ꯉꯁꯤꯒꯤ ꯉꯁꯥꯏ ꯄꯥꯕꯨꯡꯅꯁꯨ ꯊꯝꯕꯤꯈ꯭ꯔꯦ, ꯄꯥꯕꯨꯡ ꯅꯒꯦꯟꯅꯁꯨꯀꯣ, ꯀꯟꯚꯔꯁꯦꯁꯟ ꯑꯣꯟ ꯏꯟꯗꯤꯄꯦꯟꯗꯦꯟꯁ ꯍꯥꯏꯕꯒꯤ ꯃꯍꯨꯠꯇ ꯏꯟꯗꯤꯄꯦꯟꯗꯦꯟꯁꯇꯨ ꯔꯤꯇꯔꯟ ꯇꯧꯕꯒꯤ ꯋꯥꯐꯝꯗ ꯑꯣꯏꯅ ꯂꯥꯛꯑꯒꯗꯤ ꯑꯗꯨꯅ ꯍꯦꯟꯅ ꯆꯨꯝꯒꯅꯤ ꯍꯥꯏꯕꯒꯤ ꯋꯥꯐꯝ ꯑꯃꯁꯨ ꯂꯩ꯫ ꯑꯗꯣ ꯄꯥꯕꯨꯡ, ꯑꯩꯅ ꯊꯝꯖꯅꯤꯡꯉꯤ ꯋꯥꯐꯝꯁꯦ, ꯃꯅꯤꯄꯨꯔ before the arrival of British ꯍꯥꯏꯕ ꯇꯥꯔꯦ, ꯑꯦꯟ then British ꯂꯥꯛꯑꯕ ꯃꯇꯨꯡ, ꯑꯗꯩ ꯕ꯭ꯔꯤꯇꯤꯁꯅ ꯑꯩꯈꯣꯏꯗ ꯍꯥꯟꯅꯒꯤ ꯐꯤꯕꯝꯗ ꯁꯤꯟꯅꯔꯕ ꯃꯇꯨꯡ, ꯑꯦꯟ then ꯏꯟꯗꯤꯌꯥꯗ ꯇꯤꯜꯂꯕ ꯃꯇꯨꯡ, ꯁꯤꯗꯩꯁꯤꯗ ꯑꯩꯈꯣꯏꯒꯤ ꯌꯥꯝꯅ ꯆꯃꯝꯅꯅꯤꯡꯉꯥꯏ ꯑꯣꯏꯕ, ꯑꯩꯈꯣꯏꯗ ꯄꯦꯟꯗꯕ ꯄ꯭ꯔꯖꯥ ꯃꯌꯥꯝꯗ, ꯑꯦꯁ ꯄꯕ꯭ꯂꯤꯛꯇ ꯍꯥꯏꯕ ꯇꯥꯔꯦꯀꯣ, ꯑꯩꯈꯣꯏꯒꯤ ꯇꯔꯃꯣꯏꯜ ꯑꯣꯏꯅ ꯂꯥꯛꯄ ꯍꯧꯈꯤꯕꯁꯦ ꯑꯩꯈꯣꯏ ꯉꯁꯥꯏꯗꯩꯁꯨ ꯈꯟꯅꯕꯁꯨ ꯑꯗꯨꯝ ꯌꯥꯎꯔꯤꯁꯤꯅꯦꯕ꯫ ꯉꯁꯥꯏꯒꯤ ꯑꯩꯈꯣꯏ ꯏꯟꯗꯤꯌꯥꯗ ꯇꯤꯜꯂꯨꯔꯕ ꯃꯇꯨꯡꯗ, ꯑꯗꯩꯗ ꯁꯤꯗ ꯇꯤꯜꯂꯨꯔꯕ ꯃꯇꯨꯡꯗ ꯊꯣꯛꯂꯛꯈꯤꯕ ꯉꯁꯤꯒꯤ ꯗꯤꯚꯥꯏꯠ ꯑꯦꯟ ꯔꯨꯜ ꯀꯩꯅꯣ ꯍꯥꯏꯕꯒꯤ ꯄꯣꯠꯁꯦ ꯌꯥꯝ ꯂꯥꯛꯈ꯭ꯔꯦ꯫ ꯑꯗꯩ ꯁꯤꯗꯩꯗ ꯑꯩꯅ ꯊꯝꯖꯅꯤꯡꯉꯤꯁꯦ, ꯉꯁꯥꯏꯒꯤ ꯑꯩꯈꯣꯏꯒꯤ ꯁꯤꯁꯤꯅ ꯃꯔꯝ ꯑꯣꯏꯔꯀꯥꯟꯗ ꯏꯟꯗꯤꯌꯥꯗ ꯇꯤꯜꯂꯨꯕꯁꯦ ꯐꯣꯔꯁ ꯑꯦꯅꯦꯛꯁꯦꯁꯟꯅꯦꯁꯨ ꯍꯥꯏ꯫ And then ꯑꯗꯨꯒ ꯁꯥꯏꯠ ꯑꯃꯒꯤ ꯁ꯭ꯇꯣꯔꯤꯅ ꯑꯩꯈꯣꯏꯒꯤ ꯏꯟꯗꯤꯌꯥꯗ ꯑꯩꯈꯣꯏꯅ ꯆꯪꯉꯒ ꯇꯤꯟꯖꯔꯨꯕꯅꯤ ꯍꯥꯏꯕꯒꯤ ꯋꯥꯐꯝ ꯈꯔꯁꯨ ꯀꯟꯇ꯭ꯔꯣꯚꯔꯁꯤꯌꯦꯜ ꯑꯣꯏꯕꯁꯨ ꯂꯩꯔꯤꯕ꯫ ꯑꯗꯣ ꯑꯃꯕꯨ ꯑꯣꯏꯔꯦ, ꯑꯃꯕꯨ ꯑꯣꯏꯔꯦ, ꯁꯤꯗ ꯁꯨꯃꯥꯏꯅ ꯆꯪꯉꯨꯕꯅ ꯃꯔꯝ ꯑꯣꯏꯔꯀꯥꯟꯗ ꯉꯁꯤꯒꯤ ꯔꯥꯏꯖ ꯑꯣꯐ ꯏꯟꯁꯔꯖꯦꯟꯁꯤꯒꯤ ꯃꯨꯚꯃꯦꯟꯁꯦ ꯑꯩꯈꯣꯏ ꯂꯥꯛꯈ꯭ꯔꯦ ꯍꯥꯏꯕ ꯇꯥꯔꯦ꯫ ꯑꯗꯣ ꯂꯥꯛꯄꯗ ꯁꯄ꯭ꯔꯦꯁ ꯇꯧꯅꯕ ꯍꯣꯠꯅꯕꯗ ꯃꯦꯊꯠꯁꯦ ꯃꯈꯜ ꯃꯈꯜ ꯌꯥꯝ ꯁꯤꯖꯤꯟꯅꯔꯛꯏ꯫ ꯕ꯭ꯔꯤꯇꯤꯁꯅ ꯊꯝꯃꯝꯕ ꯑꯣꯜ ꯁ꯭ꯀꯨꯜ ꯃꯦꯊꯠ ꯍꯥꯏꯒꯗ꯭ꯔꯥ, ꯃꯣꯏꯒꯤ ꯗꯤꯚꯥꯏꯠ ꯑꯦꯟ ꯔꯨꯜ ꯍꯥꯏꯕꯒꯤ ꯄꯣꯠꯁꯤꯁꯨ ꯑꯗꯨꯝ ꯆꯠꯊꯅꯔꯤ ꯍꯥꯏꯔꯦ ꯍꯥꯏꯇꯥꯔꯦ ꯍꯧꯖꯤꯛ ꯐꯥꯎꯕ꯫ ꯑꯗꯩꯗ ꯑꯩꯅ ꯍꯪꯖꯅꯤꯡꯉꯤꯁꯤꯅ ꯑꯃꯨꯛ ꯉꯁꯥꯏꯒꯤ ꯑꯩꯈꯣꯏꯒꯤ ꯏꯟꯗꯤꯌꯥꯗ ꯇꯤꯜꯂꯕ ꯃꯇꯨꯡꯗ ꯏꯟꯗꯤꯌꯥꯒꯤ ꯑꯦꯗꯃꯤꯅꯤꯁꯇ꯭ꯔꯦꯁꯟ ꯁ꯭ꯇꯥꯏꯜꯁꯤꯗꯤ, ꯀꯣꯟꯁꯇꯤꯇ꯭ꯌꯨꯁꯟꯁꯤꯗꯤ ꯊꯥꯏꯅ ꯕ꯭ꯔꯤꯇꯤꯁꯅ ꯊꯝꯃꯝꯕꯗꯨꯗꯒꯤ ꯏꯂꯦꯡ ꯂꯦꯡꯗꯕꯒꯤ ꯃꯑꯣꯡꯗꯨꯁꯨ ꯂꯩ ꯍꯥꯏꯕꯒꯤ ꯋꯥꯐꯝꯁꯨ ꯑꯗꯨꯝ ꯇꯥꯈ꯭ꯔꯦ꯫ ꯑꯗꯨꯅ ꯃꯔꯝ ꯑꯣꯏꯔꯀꯥꯟ, ꯃꯔꯝꯗꯤ ꯍꯥꯏꯗꯤ India itself, as a citizen of India ꯍꯥꯏꯇꯥꯔꯦ, ꯉꯁꯥꯏꯒꯤ ꯏꯟꯗꯤꯌꯥꯒꯤ ꯁꯤꯇꯤꯖꯟ ꯑꯃ ꯑꯣꯏꯅ ꯑꯩꯅ ꯍꯪꯖꯅꯤꯡꯕ, ꯎꯖꯕ ꯄꯣꯠꯁꯦ ꯀꯩꯅꯣ ꯍꯥꯏꯔꯒꯗꯤ, ꯑꯩꯈꯣꯏꯒꯤ ꯏꯟꯗꯤꯌꯥꯒꯤ ꯀꯣꯟꯁꯇꯤꯇ꯭ꯌꯨꯁꯟ ꯁꯤꯁꯇꯦꯝꯁꯦ ꯀꯣꯂꯣꯅꯤꯌꯦꯜ ꯍꯦꯡꯑꯣꯚꯔ ꯂꯩꯕꯒꯤ ꯐꯤꯕꯝꯗ ꯈꯔ ꯂꯩꯕ ꯍꯥꯏꯕ ꯇꯥꯔꯦ꯫ ꯑꯗꯨꯅ ꯃꯔꯝ ꯑꯣꯏꯔꯀꯥꯟꯗ ꯉꯁꯥꯏꯒꯤ ꯑꯩꯈꯣꯏꯒꯤ ꯃꯅꯤꯄꯨꯔ ꯄ꯭ꯔꯤꯟꯁꯂꯤ ꯁ꯭ꯇꯦꯠ ꯑꯃ ꯑꯣꯏꯅ ꯂꯩꯔꯝꯕ, ꯄ꯭ꯔꯤꯟꯁꯂꯤ ꯁ꯭ꯇꯦꯠ ꯑꯃ ꯑꯣꯏꯅ ꯂꯩꯔꯝꯕꯇ ꯅꯠꯇꯅ ꯑꯩꯈꯣꯏꯒꯤ ꯀꯣꯟꯁꯇꯤꯇ꯭ꯌꯨꯁꯟꯁꯨ ꯏꯟꯗꯤꯌꯥꯗꯒꯤ ꯍꯥꯟꯅ ꯂꯩꯔꯝꯕ ꯁ꯭ꯇꯦꯠ ꯑꯃꯁꯦ, ꯁꯤꯗꯗꯤ ꯌꯥꯝꯅ ꯑꯩꯈꯣꯏꯒꯤ ꯆꯥꯟꯅꯗꯕ ꯑꯃ ꯊꯣꯛꯄ ꯍꯥꯏꯇꯥꯔꯦ꯫ ꯆꯥꯟꯅꯗꯕ ꯑꯃ ꯊꯣꯛꯄꯁꯤꯅ ꯃꯔꯝ ꯑꯣꯏꯔꯀꯥꯟꯗ ꯉꯁꯤ ꯏꯟꯗꯤꯌꯥꯗ ꯇꯤꯜꯂꯨꯕꯗꯒꯤ ꯂꯥꯛꯏꯕ ꯏꯝꯄꯦꯛ ꯃꯌꯥꯝꯁꯦ ꯌꯥꯝ ꯌꯥꯝꯈ꯭ꯔꯦ꯫ ꯑꯗꯨꯗ ꯑꯩꯅ ꯍꯪꯖꯅꯤꯡꯉꯤꯁꯦ, ꯖꯦꯅꯔꯦꯜ ꯑꯣꯏꯅꯗꯤ ꯍꯪꯖꯔꯒꯦ, ꯑꯗꯣ ꯄꯥꯕꯨꯡ ꯃꯒꯦꯟꯅꯁꯨ ꯈꯨꯝꯕꯤꯔꯛꯑꯒꯗꯤ ꯍꯦꯟꯅ ꯐꯒꯅꯤ ꯍꯥꯏꯖꯅꯤꯡꯉꯦꯕ꯫ ꯍꯥꯏꯗꯤ ꯏꯟꯗꯤꯌꯥꯗ ꯄꯨꯜꯂꯨꯕꯅ ꯃꯔꯝ ꯑꯣꯏꯔꯀꯥꯟꯗ ꯏꯟꯁꯔꯖꯦꯟꯁꯤꯒꯤ ꯃꯨꯚꯃꯦꯟꯁꯦ ꯂꯥꯛꯈ꯭ꯔꯦ꯫ ꯅꯥꯎ ꯁꯣꯚꯔꯦꯟꯇꯤꯒꯤ ꯋꯥꯐꯝꯁꯦ ꯂꯥꯛꯈ꯭ꯔꯦ꯫ ꯂꯥꯛꯏꯁꯦ ꯀꯩꯒꯤꯅꯣ ꯍꯥꯏꯔꯒꯗꯤ, ꯇ꯭ꯔꯤꯠꯃꯦꯟꯁꯦ ꯊꯥꯏꯅ before the arrival of British ꯂꯩꯔꯝꯕ ꯑꯩꯈꯣꯏꯒꯤ ꯑꯦꯟꯁꯦꯁꯇ꯭ꯔꯦꯜ ꯑꯦꯗꯃꯤꯅꯤꯁꯇ꯭ꯔꯦꯁꯟꯗꯨꯒ ꯑꯥꯐꯇꯔ ꯏꯟꯗꯤꯌꯥꯗ ꯇꯤꯜꯂ ꯃꯇꯨꯡꯒꯤ ꯂꯩꯕ ꯑꯦꯗꯃꯤꯅꯤꯁꯇ꯭ꯔꯦꯁꯟꯁꯤꯅ, ꯁꯤꯗ ꯑꯩꯈꯣꯏꯒꯤ ꯊꯥꯏꯅꯒꯤ ꯀꯣꯑꯦꯛꯖꯤꯁꯇꯦꯟꯁꯀꯤ ꯄꯣꯠꯇꯨꯃ ꯌꯥꯝ ꯀꯥꯏꯕ ꯍꯥꯏꯕ ꯇꯥꯔꯦ꯫ ꯑꯗꯨꯅ ꯃꯔꯝ ꯑꯣꯏꯔꯒ ꯌꯥꯅꯤꯡꯗꯕꯒꯤ ꯃꯨꯚꯃꯦꯟꯁꯦ ꯂꯥꯛꯈ꯭ꯔꯦ, ꯁꯣꯚꯔꯦꯟꯇꯤꯒꯤ ꯂꯥꯟꯐꯝꯁꯦ ꯍꯧꯔꯛꯈ꯭ꯔꯦ꯫ ꯑꯗꯨꯕꯨ ꯐꯪꯕꯗꯤ ꯉꯝꯗ꯭ꯔꯤ꯫ ꯑꯗꯣ ꯑꯩꯈꯣꯏ ꯊꯥꯖꯅꯗꯤ ꯆꯪꯁꯤꯜꯂꯤ꯫ ꯑꯗꯨꯗ ꯍꯪꯖꯅꯤꯡꯉꯤꯕ ꯋꯥꯐꯝꯗ ꯀ꯭ꯋꯦꯁꯆꯟꯁꯦ ꯀꯩꯅꯣ ꯍꯥꯏꯔꯒꯗꯤ, ꯁꯣꯚꯔꯦꯟꯇꯤ ꯍꯥꯏꯔꯤꯕ ꯋꯥꯐꯝꯁꯦ ꯑꯦꯁ ꯑꯦ ꯁꯦꯄꯔꯦꯠ ꯅꯦꯁꯟꯃꯛ ꯐꯪꯕ ꯉꯝꯗꯕ ꯇꯥꯔꯒꯁꯨ, ꯑꯩꯈꯣꯏꯒꯤ pre-merger political system short lived ꯑꯣꯏꯕ, ꯕꯠ ꯁꯤꯗ ꯌꯥꯝꯅ ꯑꯩꯈꯣꯏꯅ ꯌꯨꯅꯤꯛ ꯑꯣꯏꯔꯤꯕꯁꯦ ꯀꯩꯅꯣ ꯍꯥꯏꯔꯒꯗꯤ, ꯃꯩꯇꯩ ꯄꯥꯉꯜꯒꯤ ꯐꯨꯔꯨꯞꯇꯒꯤꯁꯨ ꯌꯥꯎꯕ, ꯑꯗꯒꯤ ꯏꯚꯟ ꯑꯩꯈꯣꯏꯅ ꯍꯧꯖꯤꯛ ꯍꯧꯖꯤꯛ ꯌꯦꯛꯅꯔꯤꯅꯦ ꯍꯥꯏꯔꯤꯕ ꯀꯨꯀꯤꯒꯤ ꯀꯩꯅꯣꯗꯒꯤꯁꯨ ꯑꯗꯨꯝ ꯌꯥꯎꯔꯝꯕ ꯍꯥꯏꯇꯥꯔꯦ, ꯃꯤꯅꯤꯁꯇꯔꯁ ꯑꯣꯏꯅ꯫ ꯑꯗꯨꯒꯤ ꯃꯇꯝꯗꯨꯒꯤ ꯑꯩꯈꯣꯏꯒꯤ ꯄ꯭ꯔꯤ ꯃꯔꯖꯔ ꯄꯣꯂꯤꯇꯤꯀꯦꯜ ꯁꯤꯁꯇꯦꯝꯗꯨꯗ꯫ ꯑꯗꯣ ꯁꯤꯒꯤ ꯄ꯭ꯔꯤ ꯃꯔꯖꯔ ꯄꯣꯂꯤꯇꯤꯀꯦꯜ ꯁꯤꯁꯇꯦꯝꯁꯦ ꯃꯅꯤꯄꯨꯔꯗ, ꯁ꯭ꯄꯦꯁꯦꯜꯂꯤ ꯐꯣꯔ ꯃꯅꯤꯄꯨꯔ, ꯏꯟꯗꯤꯌꯥꯗ ꯇꯤꯟꯅ ꯇꯤꯟꯅ ꯏꯝꯄ꯭ꯂꯤꯃꯦꯟ ꯇꯧꯕꯒꯤ ꯄꯣꯠꯁꯤꯃ ꯂꯥꯛꯑꯒꯗꯤ ꯑꯩꯈꯣꯏꯒꯤ ꯁꯣꯚꯔꯦꯟꯇꯤꯒꯤ ꯍꯥꯏꯔꯤꯕ ꯋꯥꯐꯝꯁꯤꯒꯤ ꯑꯥꯔꯊꯁꯦ ꯑꯣꯏꯒꯗꯣꯔꯤꯕ꯭ꯔꯥ? The modern version of our ancestral administration ꯍꯥꯏꯕ ꯇꯥꯔꯦ꯫ ꯑꯗꯨꯒꯤ ꯄꯣꯠꯁꯦ ꯇꯥꯒꯗ꯭ꯔꯥ? ꯁꯣꯚꯔꯦꯟꯇꯤ ꯍꯥꯏꯔꯤꯕ ꯑꯥꯔꯊꯁꯦ ꯄ꯭ꯔꯤ ꯃꯔꯖꯔ ꯄꯣꯂꯤꯇꯤꯀꯦꯜ ꯁꯤꯁꯇꯦꯝꯁꯦ ꯂꯥꯛꯑꯒꯗꯤ ꯑꯣꯏꯒꯗ꯭ꯔꯥ? ꯁꯤꯃꯇꯪ ꯍꯪꯖꯅꯤꯡꯉꯤ꯫ ꯌꯥꯝ ꯄꯥꯕꯨꯡꯁꯤ ꯊꯝꯕꯤꯌꯨ꯫ ꯂꯥꯁ ꯀ꯭ꯋꯦꯁꯟ ꯑꯝꯇꯪ ꯂꯧꯈꯤꯁꯦ, ꯑꯗꯨꯒ ꯂꯥꯁ ꯀ꯭ꯋꯦꯁꯟ ꯑꯣꯏꯅ ꯑꯃ ꯍꯪꯕ ꯌꯥꯅꯤ꯫ ꯑꯩ ꯋꯥ ꯑꯝꯇ ꯍꯪꯖꯒꯦ, ꯀꯩꯅꯣ, ꯁꯣꯝꯗ ꯁꯤꯗ ꯂꯥꯛꯄꯤꯔꯣ꯫ ꯁꯤꯗ ꯀꯦꯃꯦꯔꯥ ꯂꯥꯛꯄꯤꯔꯣ꯫ ꯑꯣꯟꯁꯤꯟꯕꯤꯔꯅꯨ, ꯄ꯭ꯂꯤꯖ꯫ ꯀꯦꯃꯦꯔꯥ ꯁꯣꯝꯗ ꯑꯝꯇ ꯑꯣꯟꯁꯤꯟꯕꯤꯔꯣ꯫ ꯑꯩ ꯉꯁꯤ ꯂꯣꯏꯅꯃꯛ ꯏꯀꯥꯏ ꯈꯨꯝꯅꯕ ꯎꯠꯆꯔꯤ꯫ ꯑꯩ ꯏꯁꯥꯒꯤ ꯃꯤꯡ ꯕꯤꯀ꯭ꯔꯝꯖꯤꯠ ꯍꯨꯏꯗ꯭ꯔꯣꯝ, ꯄꯥꯠꯁꯣꯏꯗ ꯆꯦꯛꯀꯣꯟ ꯇꯧꯖꯕꯗꯨꯅꯤ, ꯀꯟꯇ꯭ꯔꯦꯛꯇꯔꯁꯨ ꯑꯣꯏꯖꯕꯅꯤ꯫ ꯑꯩ ꯉꯁꯥꯏ ꯇꯥꯃꯣ ꯖꯣꯏꯗ, ꯇꯥꯃꯣꯅ ꯀꯔꯣꯔ 200 ꯑꯣꯏ ꯍꯥꯏꯕ ꯃꯇꯝꯗꯣ ꯀꯔꯝꯕ ꯏꯌꯔꯅꯣ ꯍꯥꯏꯗꯣ, ꯑꯩꯅ ꯁꯨꯝ ꯅꯣꯂꯦꯖ, ꯇꯥꯃꯣꯅ ꯍꯥꯏꯕꯤꯔꯤꯕꯗꯨꯒꯤ ꯃꯇꯨꯡꯗ ꯑꯩꯈꯣꯏꯒꯤ ꯑꯣꯅꯔꯦꯕꯜ CM ꯕꯤꯔꯦꯟꯅ ꯄꯥꯏꯔꯛꯄ ꯐꯥꯔꯁ ꯏꯌꯔꯗ 14 ꯐꯥꯏꯅꯥꯟꯁ ꯀꯃꯤꯁꯟꯗ ꯀꯔꯣꯔ 450 ꯈꯛ ꯂꯥꯛꯏ꯫ ꯀꯔꯣꯔ 400 ꯇꯣꯂꯣꯞꯇ ꯆꯠꯂꯤ꯫ ꯑꯩꯈꯣꯏ ꯁꯔꯀꯥꯔꯁꯦ ꯀꯔꯣꯔ 400ꯅ, 450 ꯆꯂꯥꯏꯔꯤꯅꯦꯅ ꯐꯦꯁꯕꯨꯛꯇ ꯑꯃ ꯊꯦꯡꯅꯖꯈꯤꯕ꯫ ꯑꯗꯨ ꯑꯣꯏ ꯇꯥꯔꯗꯤ ꯆꯍꯤꯗꯣ ꯌꯥꯝ ꯊꯤꯅ ꯒꯦꯞ ꯑꯣꯏꯔꯦ꯫ ꯑꯗꯨꯅ ꯑꯩꯈꯣꯏꯅ ꯐꯥꯏꯅꯥꯟꯁꯤꯌꯦꯜ ꯀꯩꯅꯣꯁꯤ, ꯑꯩꯈꯣꯏꯒꯤ ꯗꯤꯕꯂꯞꯃꯦꯟꯒꯤ ꯁꯥꯏꯖꯁꯤꯒ ꯐꯥꯏꯅꯥꯟꯁꯤꯌꯦꯜ ꯕꯖꯦꯠ ꯂꯥꯛꯏꯗꯨꯒ ꯍꯥꯔꯗ ꯀꯦꯁꯇꯤ ꯂꯥꯛꯄꯅꯤꯀꯣ꯫ ꯑꯩꯅ ꯍꯥꯏꯖꯔꯤꯗꯤ 14 ꯐꯥꯏꯅꯥꯟꯁ ꯀꯃꯤꯁꯟꯒꯤꯗꯣ ꯀꯔꯣꯔ 450 ꯈꯛ ꯂꯥꯛꯏ, ꯀꯔꯣꯔ 400 ꯇꯣꯂꯣꯞꯇ ꯆꯠꯂꯦꯕ꯫ ꯑꯗꯨꯒ ACA, SPS ꯉꯁꯥꯏꯒꯤ ꯃꯃꯥꯡꯒꯤ ꯁꯔꯀꯥꯔꯒꯤ ꯍꯥꯏꯒꯗ꯭ꯔꯥ, ꯑꯗꯨ ꯃꯇꯝꯗ ꯂꯥꯛꯄꯗꯨ ꯂꯩꯍꯧꯗ꯭ꯔꯦ꯫ ꯑꯗꯨ ꯑꯣꯏ ꯇꯥꯔꯗꯤ ꯑꯁꯨꯛ ꯌꯥꯝꯕ ꯀꯩꯅꯣꯁꯤ ꯑꯩꯈꯣꯏꯅ ꯀꯃꯥꯏꯅ ꯇꯧꯔꯒ ꯍꯧꯖꯤꯛ ꯂꯥꯛꯀꯗꯣꯏꯕ? ꯑꯗꯨꯅ MPꯅ ꯉꯔꯥꯡ ꯅꯍꯥꯟ ꯑꯩꯅ ꯁꯨꯝ ꯊꯦꯡꯅꯖꯕꯗ ꯕꯖꯦꯠꯀꯤ ꯈꯔ ꯇꯧꯕꯤꯈꯤꯗꯣ ꯑꯩ ꯌꯥꯝ ꯅꯨꯡꯉꯥꯏꯖꯩ꯫ ꯑꯗꯨꯃ ꯑꯩꯈꯣꯏꯒꯤ ꯁꯥꯏꯖꯁꯤꯒ ꯗꯤꯕꯂꯞꯃꯦꯟꯁꯤꯒ ꯈꯦꯠꯅꯕ ꯈꯤꯇꯪ ꯀꯩꯅꯣ ꯇꯧꯕ ꯍꯥꯏꯇꯥꯔꯦ꯫ ꯑꯧ, ꯁꯝꯅ ꯍꯥꯏꯔꯕꯗ ꯑꯩꯈꯣꯏꯒꯤ ꯕꯖꯦꯠꯁꯤꯗ 10% ꯁ꯭ꯇꯦꯠ ꯁꯤꯌꯥꯔ ꯑꯃ ꯌꯥꯎꯔꯤꯕ꯫ ꯑꯗꯨꯅ ADB ꯄ꯭ꯔꯣꯖꯦꯛꯇ ꯅꯥꯎꯔꯦꯝꯊꯣꯡꯗꯒꯤ ꯇꯃꯦꯡꯂꯣꯡ ꯇꯥꯕ ꯂꯝꯕꯤꯁꯤ ꯑꯁꯤ 1400 ꯀ꯭ꯔꯣꯔꯒꯨꯝꯕ ꯑꯣꯏꯔꯝꯗꯧ ꯃꯥꯜꯂꯦ ADBꯒꯤ ꯂꯣꯟꯁꯦ꯫ ꯑꯗꯣ ꯊꯕꯛꯇꯤ ꯍꯧꯖꯤꯛ ꯁꯔꯨꯛ ꯑꯍꯨꯝ ꯊꯣꯛꯄꯒꯤ ꯁꯔꯨꯛ ꯑꯃ ꯋꯥꯠꯂꯦꯕ꯫ ꯑꯩꯅ ꯍꯪꯉꯨꯀꯥꯟꯗ ꯃꯅꯤꯄꯨꯔ ꯒꯚꯔꯟꯃꯦꯟꯠꯅ ꯄꯨꯊꯣꯛꯆ ꯇꯥꯕꯅꯤ ꯄꯩꯁꯥꯗꯣ ꯍꯥꯏꯌꯦꯕ꯫ ꯑꯗꯨꯅ ꯑꯩꯈꯣꯏꯒꯤ ꯍꯧꯖꯤꯛ ꯂꯩꯔꯤꯕ ꯒ꯭ꯂꯣꯕꯦꯜꯒꯤ ꯍꯥꯏꯒꯗ꯭ꯔꯥ, ꯅꯠꯇ꯭ꯔꯒ ꯅꯦꯁꯅꯦꯜꯒꯤ ꯗꯤꯕꯂꯞꯃꯦꯟꯒꯤ ꯁ꯭ꯇꯦꯠ ꯑꯃꯒꯤ ꯑꯣꯏꯕ ꯄꯩꯁꯥꯁꯤꯒ, ꯑꯗꯒꯤ ꯍꯧꯖꯤꯛ ꯂꯩꯔꯤꯕ ꯀꯩꯅꯣ ꯁꯤꯁꯇꯦꯝꯁꯤꯒ ꯌꯥꯝ ꯈꯦꯠꯅꯩꯌꯦꯕ꯫ ꯑꯗꯒꯤ ꯑꯃꯅ ꯑꯩꯅ ꯑꯗꯨꯝ ꯁꯨꯝ ꯉꯁꯤꯒꯤ ꯈꯟꯅꯕꯁꯤꯗ, 14 ꯁꯨꯝ ꯂꯣꯏ ꯌꯥꯎꯔꯕꯅꯤꯅ ꯑꯩꯅꯁꯨ ꯈꯤꯇꯪ ꯁꯤꯌꯥꯔ ꯇꯧꯖꯅꯤꯡꯕ, ꯉꯁꯥꯏ ꯌꯥꯝꯕꯨꯡ ꯑꯥꯅꯟꯅ ꯊꯝꯕꯤꯔꯛꯄ ꯑꯗꯨꯝꯕꯁꯨ ꯑꯩꯒꯤ ꯑꯥꯏꯗꯤꯌꯥꯗ ꯌꯥꯝꯕꯨꯡ ꯀꯃꯥꯏꯅ ꯇꯧꯒꯦꯗ, ꯁ꯭ꯄꯦꯁꯦꯜ ꯑꯥꯔꯝ ꯐꯣꯔꯁꯦꯁ ꯑꯦꯛꯁꯦ, ꯃꯁꯤ ꯑꯩꯈꯣꯏꯅ ꯗꯤꯜꯂꯤꯗ ꯁꯨꯝ ꯊꯦꯡꯅꯖꯕꯗ ꯅꯣꯡꯃ ꯅꯠꯇ꯭ꯔꯒ ꯅꯣꯡꯃꯗꯤ ꯃꯣꯏꯗꯤ ꯏꯔꯥꯡ ꯍꯧꯔꯛꯀꯅꯤ, ꯁꯛꯁꯨ ꯃꯥꯟꯅꯗꯦꯅ ꯊꯝꯕꯅꯦ ꯍꯥꯏ꯫ ꯑꯗꯒꯤ ꯑꯃꯨꯛ ꯑꯩꯈꯣꯏ ꯃꯩꯇꯩꯁꯤ ꯀꯌꯥꯝꯅ ꯃꯣꯏꯅ ꯀꯩꯅꯣ ꯇꯧꯒꯦ ꯁꯤ, ꯕ꯭ꯔꯤꯇꯤꯁꯀꯤ ꯃꯇꯝꯗ ꯅꯣꯏꯅ ꯃꯐꯝ ꯃꯔꯥꯡ ꯋꯥꯔꯤ ꯁꯥꯟꯅꯁꯦ ꯂꯥꯛꯄ ꯃꯤꯗꯨꯕꯨ ꯃꯉꯛ ꯀꯛꯊꯠꯂꯦ, ꯍꯥꯠꯇꯣꯛꯑꯦ, ꯅꯣꯏꯗꯤ ꯌꯥꯝ ꯋꯥꯏꯜ ꯑꯣꯏ, ꯁꯣꯔꯠ ꯇꯦꯝꯄꯔ ꯑꯣꯏ ꯍꯥꯏ꯫ ꯑꯗꯒꯤ ꯍꯤꯟꯗꯤ ꯉꯥꯡꯗꯦ꯫ ꯑꯩꯅ ꯍꯥꯏꯔꯦ, ꯅꯣꯏ ꯕꯦꯡꯒ꯭ꯂꯣꯔꯗꯁꯨ ꯑꯗꯩ ꯑꯇꯩ ꯑꯇꯩꯗꯁꯨ ꯍꯤꯟꯗꯤ ꯀꯩꯅꯣ ꯁꯞꯄꯣꯔꯠ ꯇꯧꯗꯦ꯫ ꯑꯩꯈꯣꯏꯗꯤ ꯄꯣꯂꯤꯇꯤꯀꯦꯜꯂꯤ ꯃꯅꯨꯡꯗ ꯇꯧꯖꯕꯅꯤ, ꯅꯣꯏꯗꯤ ꯀꯩꯅꯣ ꯇꯧꯋꯦꯅ ꯑꯗꯨꯃꯥꯏꯅ ꯃꯣꯏꯅ ꯁꯨꯝ ꯇꯥꯛꯄꯤ꯫ ꯑꯗꯨꯅ ꯑꯩꯈꯣꯏꯒꯤ ꯁꯨꯝ ꯑꯩꯒꯤ ꯋꯥꯈꯜꯂꯣꯟꯗ ꯍꯥꯏꯇꯥꯔꯦꯀꯣ, ꯑꯗꯨ ꯃꯁꯤꯒꯤ ꯆꯦꯟꯖ ꯁꯣꯁꯥꯏꯇꯤꯗ ꯌꯥꯝꯕꯨꯡꯅꯁꯨ ꯇꯥꯛꯄꯤꯔꯦ, ꯆꯦꯟꯖ ꯇꯧꯔꯛꯄ ꯈꯣꯠꯂꯛꯄ ꯃꯌꯥꯝꯁꯤꯡꯁꯦ, ꯃꯁꯤꯗꯤ ꯃꯇꯝ ꯈꯔꯗꯤ ꯑꯩꯈꯣꯏ ꯉꯁꯥꯏꯒꯤ ꯌꯥꯝꯕꯨꯡ ꯂꯣꯏꯅꯃꯛ ꯂꯩꯔꯤꯕ ꯃꯌꯥꯝꯁꯦ ꯂꯩꯕꯥꯛꯀꯤ ꯑꯣꯏꯕ ꯂꯥꯛꯄ ꯀꯥꯟꯗꯗꯤ ꯂꯣꯏ ꯄꯨꯟꯁꯤꯜꯂꯛꯀꯅꯦꯕ꯫ ꯑꯗꯨꯕꯨ ꯂꯩꯕꯥꯛꯀꯤ ꯄꯨꯟꯁꯤꯜꯂꯛꯏꯕ ꯃꯌꯥꯝꯁꯤꯒꯤ ꯁꯞꯄꯣꯔꯠ ꯇꯧꯅꯕ ꯐꯥꯏꯅꯥꯟꯁꯤꯌꯦꯜ ꯂꯥꯛꯄ ꯃꯇꯝꯗ ꯊꯃꯣꯏ ꯁꯦꯡꯅ ꯄꯥꯡꯒꯗꯣꯏꯕꯁꯦ ꯇꯥꯡꯕꯅꯦꯕ꯫ ꯄꯥꯔꯇꯤꯗꯨ ꯌꯥꯝꯁꯜꯂꯛꯑꯕꯅꯤꯅ, ꯄꯥꯔꯇꯤꯗꯨ ꯉꯁꯥꯏꯒꯤ ꯌꯥꯝꯁꯜꯂꯛꯑꯦꯕ꯫ ꯑꯗꯨꯅ ꯉꯁꯥꯏꯒꯤ ꯒꯣꯜꯗꯨꯗꯤ ꯑꯃꯈꯛꯇꯅꯤ, ꯆꯨꯝꯃꯦꯕ꯫ ꯑꯗꯨꯒ ꯁꯨꯝꯕ ꯃꯆꯥ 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 ꯃꯌꯥꯝꯁꯤ ꯌꯥꯝ ꯂꯩꯕꯅꯤꯅ, ꯀꯔꯝꯍꯥꯏꯅ ꯇꯧꯗꯅ ꯇꯧꯗꯣꯏꯅꯣ ꯍꯥꯏꯕꯒꯤ, ꯑꯗꯒꯤ ꯑꯃꯨꯛ ꯄꯣꯂꯤꯇꯤꯀꯦꯜ ꯄꯥꯔꯇꯤꯔ ꯅꯠꯇ꯭ꯔꯒ ꯑꯦꯅꯤ ꯑꯩꯈꯣꯏꯒꯤ ꯆꯠꯅꯕꯤ ꯍꯥꯏꯇꯥꯔꯦ, ꯑꯗꯨꯅ ꯌꯥꯝꯕꯨꯡ ꯑꯩ ꯍꯥꯏꯖꯩꯁꯦ ꯉꯁꯤꯒꯤ ꯀꯩꯅꯣꯁꯤꯗꯅꯤꯀꯣ, ꯑꯩꯅ ꯆꯥꯟꯁ ꯈꯤꯇꯪ ꯂꯧꯖꯍꯧꯔꯒ, ꯑꯗꯨꯒ ꯁꯣꯁꯤꯌꯦꯜ ꯔꯤꯐꯣꯔꯝ ꯇꯧꯕ ꯈꯣꯠꯄ, ꯏꯖꯨꯀꯦꯁꯟꯗꯒꯤꯅ ꯍꯧꯖꯤꯛ ꯉꯁꯤ ꯖꯦꯅꯦꯔꯦꯁꯟ ꯂꯩꯔꯤꯕꯁꯤꯗꯒꯤꯗꯤ ꯌꯥꯝꯅ ꯃꯇꯝ ꯆꯪꯈꯤꯅꯦꯅ ꯑꯩꯅ ꯑꯗꯨꯃꯥꯏꯅ ꯑꯁꯥ ꯇꯧꯖꯩ꯫ ꯑꯗꯨꯒ ꯌꯥꯔꯒꯗꯤ ꯑꯩꯈꯣꯏꯁꯦ ꯍꯟꯗꯛꯀꯤ ꯃꯁꯤꯒꯤ ꯃꯇꯥꯡꯁꯤꯗ ꯃꯦꯒꯤ 3ꯗꯒꯤ ꯑꯩꯈꯣꯏꯒꯤ ꯃꯇꯥꯡꯁꯤꯗ ꯑꯩꯈꯣꯏꯗ ꯋꯥꯈ꯭ꯔꯤꯕ ꯁꯤ ꯍꯧꯖꯤꯛꯐꯥꯎꯗ ꯌꯥꯝ ꯁꯥꯊꯤꯅ ꯋꯥꯏ, ꯌꯥꯝ ꯁꯦꯡꯅ ꯍꯥꯏꯖꯔ ꯃꯇꯝꯗ꯫ ꯑꯗꯨꯒ ꯃꯌꯥꯝꯁꯤ ꯏꯟꯗꯁꯇ꯭ꯔꯤ ꯗꯤꯄꯥꯔꯠꯃꯦꯟꯗ ꯆꯠꯄꯤꯌꯨ, ꯁ꯭ꯇꯥꯐ ꯀꯌꯥꯝ ꯂꯩꯒꯦ ꯌꯦꯡꯕꯤꯌꯨꯕ꯫ ꯏꯟꯗꯤꯔꯥ ꯒꯥꯟꯙꯤꯅ ꯅꯦꯁꯅꯦꯂꯥꯏꯁ ꯕꯦꯡ ꯃꯌꯥꯝꯁꯤꯡꯁꯤꯗ ꯅꯣꯏ ꯕꯦꯡꯒꯤ ꯄ꯭ꯔꯣꯐꯤꯠꯁꯦ ꯑꯁꯨꯛ ꯌꯥꯝ ꯇꯣꯡꯉꯦ, ꯑꯗꯨꯗꯤ 25%ꯁꯦ ꯄ꯭ꯔꯖꯥꯗ ꯀꯩꯅꯣ ꯇꯧꯔꯣ, ꯄꯤꯌꯨ꯫ ꯑꯦꯁ ꯑꯦ ꯗꯤꯁꯇ꯭ꯔꯤꯛꯀꯤ DICꯗꯒꯤ ꯅꯨꯄꯥ ꯑꯃꯅ ꯀꯩꯅꯣꯝꯃ ꯇꯧꯔꯦ ꯍꯥꯏ ꯀꯥꯟꯗ ꯑꯩꯈꯣꯏꯅ ꯒ꯭ꯔꯥꯟ ꯑꯣꯏꯅ ꯂꯨꯄꯥ ꯂꯥꯈ ꯑꯃꯃꯝꯒꯤ, ꯑꯍꯥꯟꯕꯗ 25,000 ꯍꯧꯗꯣꯛꯏ, ꯂꯨꯄꯥ ꯂꯥꯈ ꯑꯃꯃꯝꯒꯤ ꯃꯤ ꯂꯣꯟ ꯂꯧꯍꯜꯂꯤ, 25% ꯒ꯭ꯔꯥꯟ ꯄꯤ꯫ ꯁꯤ ꯁꯤꯁꯇꯦꯝꯒꯁꯦ ꯂꯣꯏ ꯇꯣꯛꯈ꯭ꯔꯕꯅꯦꯕ꯫ ꯑꯗꯨꯅ ꯍꯧꯖꯤꯛꯇꯤ ꯀꯩꯗꯧꯔꯦ, ꯑꯩꯈꯣꯏꯅ, ꯑꯩꯒꯤ ꯃꯥꯏ ꯑꯦꯛꯁꯄꯤꯔꯤꯌꯦꯟꯁꯇ, ꯑꯩꯒꯤ ꯏꯟꯐꯣꯔꯃꯦꯁꯟꯗ, ꯄ꯭ꯔꯥꯏꯝ ꯃꯤꯅꯤꯁꯇꯔ ꯑꯣꯐꯤꯁꯁꯤꯗ IAS 30 ꯐꯝꯃꯦ, C30 ꯍꯥꯏ꯫ ꯌꯨꯅꯤꯌꯟ ꯕꯖꯦꯠ ꯃꯌꯥꯝꯁꯤꯡꯁꯤ ꯂꯣꯏ ꯀꯟꯇ꯭ꯔꯣꯜ ꯇꯧꯋꯦꯕ꯫ ꯑꯦꯅꯤ ꯑꯩꯈꯣꯏꯒꯤ ꯃꯅꯤꯄꯨꯔ ꯁ꯭ꯇꯦꯠꯇꯤ ꯇꯣꯛꯑꯣꯗꯅ, ꯌꯨꯅꯤꯌꯟ ꯃꯟꯇ꯭ꯔꯤ ꯑꯃ ꯐꯥꯎꯗ ꯃꯥꯒꯤ ꯁ꯭ꯇꯦꯠꯇ ꯀꯩꯅꯣꯝꯃ ꯑꯃ ꯏꯟꯗꯤꯄꯦꯟꯗꯦꯟꯠꯂꯤ ꯀꯩꯅꯣ ꯇꯧꯕ ꯉꯝꯗ꯭ꯔꯦꯕ꯫ ꯑꯗꯨꯅ ꯁꯦꯟꯇ꯭ꯔꯦꯂꯥꯏꯁ ꯂꯣꯏꯅ ꯇꯧꯁꯤꯟꯈ꯭ꯔꯦꯕ꯫ ꯍꯧꯖꯤꯛ ꯂꯩꯔꯤꯕ ꯀꯩꯅꯣꯁꯦ, ꯑꯩꯈꯣꯏꯒꯤ ꯁꯤꯁꯇꯦꯝꯁꯦ ꯍꯥꯏꯇꯥꯔꯦ꯫ ꯗꯤꯁꯦꯟꯇ꯭ꯔꯦꯂꯥꯏꯖꯦꯁꯟꯒꯤ ꯋꯥꯔꯤꯅꯤ꯫ ꯑꯧ, ꯑꯧ꯫ ꯑꯃꯔꯣꯝꯗ ꯍꯥꯏꯔꯒ ꯏꯀꯣꯅꯣꯃꯤꯛ ꯏꯟꯗꯤꯄꯦꯟꯗꯦꯟꯁ ꯑꯦꯟ ꯗꯤꯁꯦꯟꯇ꯭ꯔꯦꯂꯥꯏꯖꯦꯁꯟꯒꯤ ꯋꯥꯔꯤꯅꯤ꯫ ꯑꯧ꯫ ꯁꯤꯗ ꯄꯨꯁꯜꯂꯛꯇ꯫ ꯑꯗꯨꯅ ꯑꯩꯅ ꯑꯔꯣꯏꯕꯗ ꯑꯩꯅ ꯊꯝꯖꯔꯤꯁꯤꯗꯤ, ꯑꯩꯈꯣꯏꯒꯤ ꯑꯦꯁꯣꯁꯤꯌꯦꯁꯟꯁꯤꯡꯁꯦ ꯒꯣꯜꯕꯨꯗꯤ ꯑꯃꯠꯇꯅꯤ, ꯃꯁꯤ ꯀꯃꯥꯏꯅ ꯇꯧꯔꯒ ꯄꯨꯟꯁꯤꯟꯕꯤꯒꯗꯒꯦ? ꯑꯦꯅꯤ NGO ꯈꯪꯗꯦ, ꯑꯃ ꯈꯪꯗꯦ, ꯃꯁꯤꯝꯇꯅꯦ ꯑꯩꯅ ꯃꯌꯥꯝꯗ ꯆꯥꯟꯁ ꯂꯧꯖꯔꯒ ꯍꯥꯏꯖꯅꯤꯡꯉꯤꯁꯦ꯫ Thank you, ꯇꯥꯃꯣ꯫ Thank you. Thank you, thank you, thank you. ꯌꯥꯝꯕꯨꯡ꯫ ꯇꯥꯃꯣ ꯖꯣꯏ, ꯉꯁꯥꯏꯒꯤꯗꯣ ꯆꯍꯤꯗꯣ ꯑꯝꯇ ꯄꯟꯕꯤꯔꯝꯃꯨꯀꯣ꯫ 200 ꯀ꯭ꯔꯣꯔꯅꯦ ꯍꯥꯏꯗꯣ꯫ ꯄꯥꯕꯨꯡ, ꯄꯥꯕꯨꯡ ꯉꯁꯥꯏꯒꯤ ꯔꯦꯁꯄꯣꯟꯁꯇꯣ ꯄꯤꯕꯤꯔꯣ꯫ ꯄꯥꯕꯨꯡ ꯍꯥꯟꯅ, ꯄꯥꯕꯨꯡ ꯁꯅꯥꯌꯥꯏꯃ꯫ ꯁꯤꯗ꯫ ꯅꯪꯒꯤ ꯉꯁꯥꯏꯒꯤ ꯃꯥꯒꯤꯗꯣ ꯁꯣꯚꯔꯦꯅꯤꯇꯤꯒꯤ ꯀ꯭ꯋꯦꯁꯟꯗꯨꯅꯤ꯫ ꯇꯁꯦꯡꯅ ꯁꯣꯚꯔꯦꯟ ꯍꯥꯏꯕ, ꯍꯤꯁꯇꯣꯔꯤꯀꯦꯜ ꯁꯣꯚꯔꯦꯟ ꯏꯟꯗꯤꯄꯦꯟꯗꯦꯟ ꯐꯪꯗ꯭ꯔꯒꯁꯨ, ꯃꯥꯅ ꯍꯥꯏꯁꯦ, ꯑꯩꯅ ꯈꯟꯕꯗ ꯑꯩꯈꯣꯏꯒꯤ ꯃꯣꯗꯔꯟ ꯁꯣꯚꯔꯦꯟ ꯍꯥꯏꯕꯗꯤ 19 ꯃꯔꯖꯔꯒꯤ ꯍꯥꯏꯕꯗꯤ ꯕꯦꯁꯤꯀꯦꯂꯤ ꯃꯥꯅ ꯍꯥꯏꯁꯦ ꯄ꯭ꯔꯤ ꯃꯔꯖꯔꯒꯤ ꯑꯗꯨꯒꯤ ꯄꯣꯠꯇꯣ꯫ ꯍꯜꯂꯣ꯫ ꯁꯣꯚꯔꯦꯟꯇꯤꯒꯤ ꯃꯇꯥꯡꯁꯤ ꯑꯩꯅ ꯈꯪꯕꯗꯗꯤ ꯉꯁꯥꯏꯒꯤ ꯄ꯭ꯔꯤ-ꯃꯔꯖꯔꯒꯤ ꯍꯥꯏꯔꯛ ꯇꯥꯔꯒꯗꯤ ꯏꯟꯁꯇ꯭ꯔꯨꯃꯦꯟ ꯑꯣꯐ ꯑꯦꯛꯁꯦꯁꯟꯒꯤ ꯁ꯭ꯇꯦꯇꯁꯇꯨ ꯑꯣꯏꯗꯣꯔꯤꯔꯥ ꯍꯥꯏꯕ ꯋꯥꯐꯝ ꯑꯃ ꯂꯥꯛꯑꯦꯀꯣ, ꯁ꯭ꯄꯦꯁꯤꯐꯤꯛ ꯑꯣꯏꯅ, ꯑꯣꯔ ꯅꯠꯇ꯭ꯔꯒ ꯀꯔꯝꯕ ꯑꯣꯏꯗꯣꯔꯤꯅꯣ ꯍꯥꯏꯁꯦ? ꯃꯥꯒꯤꯁꯤ ꯏꯟꯁꯇ꯭ꯔꯨꯃꯦꯟ ꯑꯣꯐ ꯑꯦꯛꯁꯦꯁꯟꯁꯨ ꯃꯥꯜꯂꯤ, ꯑꯗꯨꯒ ꯃꯅꯤꯄꯨꯔ ꯀꯣꯟꯁꯇꯤꯇ꯭ꯌꯨꯁꯟ ꯑꯦꯛꯀꯤ ꯃꯇꯨꯡꯗ ꯂꯥꯛꯄ ꯏꯂꯦꯛꯇꯣꯔꯦꯜ ꯁꯤꯁꯇꯦꯝꯗꯨꯁꯨ ꯃꯥꯜꯂꯤ꯫ ꯑꯅꯤꯃꯛꯇꯨ ꯃꯥꯜꯂꯤ꯫ ꯃꯥꯅ ꯑꯗꯨꯅꯤ, ꯃꯅꯤꯄꯨꯔ ꯁ꯭ꯇꯦꯠ ꯀꯣꯟꯁꯇꯤꯇ꯭ꯌꯨꯁꯟ ꯑꯦꯛꯀꯤ ꯃꯈꯥꯗ ꯂꯥꯛꯄ ꯏꯂꯦꯛꯇꯣꯔꯦꯜ ꯁꯤꯁꯇꯦꯝꯗ ꯃꯥꯅ ꯉꯁꯥꯏ ꯃꯨꯁꯂꯤꯝꯒꯤ ꯔꯦꯄ꯭ꯔꯖꯦꯟꯇꯦꯁꯟꯒꯤ ꯄꯣꯠ ꯑꯃ ꯍꯥꯏꯕꯗꯣ꯫ ꯑꯗꯨꯒꯤ ꯑꯇꯩ ꯀꯝꯃ꯭ꯌꯨꯅꯤꯇꯤ ꯑꯗꯨꯒꯤ ꯑꯗꯨꯗ ꯍꯟꯖꯤꯜꯂꯛꯄ ꯇꯥꯔꯕ ꯑꯣꯏꯗꯤ ꯍꯧꯖꯤꯛ ꯂꯩꯔꯤꯕ ꯏꯟꯗꯤꯌꯥꯒꯤ ꯀꯩꯅꯣꯁꯤꯗꯗꯤ ꯏꯆꯝ ꯆꯝꯕ ꯀꯩꯅꯣꯅꯗꯤ it's note possible. ꯃꯔꯝꯗꯤ ꯏꯚꯟ ꯀꯥꯁꯃꯤꯔꯁꯤ ꯌꯦꯡꯉꯣꯕꯀꯣ, ꯀꯃꯥꯏꯅ ꯇꯧꯈ꯭ꯔꯦ? ꯑꯥꯔꯇꯤꯀꯜ 370 ꯂꯧꯊꯣꯛꯈ꯭ꯔꯦ, ꯀꯥꯁꯃꯤꯔ ꯊꯨꯒꯥꯏꯈ꯭ꯔꯦ ꯀꯣ꯫ ꯑꯗꯨ ꯍꯧꯖꯤꯛ ꯉꯁꯤ ꯂꯩꯔꯤꯕ ꯏꯟꯗꯤꯌꯥꯒꯤ ꯂꯩꯉꯥꯛꯁꯤꯒꯤ ꯃꯈꯥꯗꯗꯤ even you cannot speak about some form of autonomy. Autonomy ꯐꯥꯎꯕ ꯇꯣꯂꯔꯦꯠ ꯇꯧꯗ꯭ꯔꯕ ꯁꯔꯀꯥꯔꯅ ꯂꯩꯉꯥꯛꯅꯦꯕꯀꯣ꯫ ꯑꯗꯨꯅ ꯁꯤꯗꯗꯤ ꯉꯁꯥꯏꯒꯤ ꯑꯩꯈꯣꯏꯒꯤ ꯖꯦꯅꯔꯦꯜ ꯀꯣꯟꯇꯦꯛꯁꯇ ꯏꯟꯗꯤꯌꯥꯒ ꯃꯅꯤꯄꯨꯔꯒ ꯂꯩꯅꯔꯤꯕ ꯅꯦꯁꯅꯦꯜ ꯀꯣꯟꯇ꯭ꯔꯥꯗꯤꯛꯁꯟꯗꯣ ꯁꯤꯗꯩꯁꯤꯗ ꯆꯦꯟꯅꯔꯛꯑꯦ꯫ ꯆꯦꯟꯅꯔꯛꯄꯅꯤꯅ ꯀꯩꯗꯧꯔꯦ? ꯁꯤꯒꯤ ꯅꯦꯁꯅꯦꯜ ꯀꯣꯟꯇ꯭ꯔꯥꯗꯤꯛꯁꯟꯁꯤ ꯀꯃꯥꯏꯅ ꯔꯤꯖꯣꯜꯚ ꯇꯧꯒꯗꯒꯦ ꯋꯥꯐꯝ ꯂꯥꯛꯑꯦꯕ꯫ ꯁꯤꯒꯤ ꯔꯤꯖꯣꯜꯚ ꯇꯧꯕ ꯋꯥꯐꯝꯒꯤ ꯃꯇꯥꯡꯗꯅꯤ ꯌꯥꯎꯂꯨꯞꯁꯤꯡꯅ ꯈꯨꯠꯂꯥꯏ ꯄꯥꯏꯕ ꯂꯥꯜꯍꯧ ꯆꯪꯁꯤꯜꯂꯛꯏꯁꯦ꯫ ꯑꯗꯨꯒ ꯑꯇꯣꯞꯄ ꯀꯩꯅꯣꯗ ꯃꯤꯠꯌꯦꯡ ꯑꯃꯗꯒꯤ whether it's possible. ꯑꯗꯨ ꯃꯁꯤ ꯉꯁꯥꯏꯒꯤ 1949ꯗ ꯃꯅꯤꯄꯨꯔꯁꯤ ꯏꯟꯗꯤꯌꯥꯅ ꯂꯧꯁꯤꯟꯈꯤꯕ ꯃꯇꯝꯗꯨꯗ, ꯑꯗꯨꯒꯤ ꯃꯃꯥꯡꯗ ꯂꯩꯔꯝꯕ ꯃꯅꯤꯄꯨꯔꯒꯤ ꯃꯅꯤꯄꯨꯔ ꯁ꯭ꯇꯦꯠ ꯀꯣꯟꯁꯇꯤꯇ꯭ꯌꯨꯁꯟ ꯑꯦꯛꯀꯤ ꯃꯇꯨꯡ ꯏꯟꯅ 1948ꯇ ꯃꯤꯈꯜ ꯇꯧꯔꯒ ꯁꯦꯝꯈꯤꯕ ꯃꯅꯤꯄꯨꯔꯒꯤ ꯁ꯭ꯇꯦꯠ ꯑꯦꯁꯦꯝꯕ꯭ꯂꯤꯗꯣ, 53 ꯃꯦꯝꯕꯔꯁ ꯂꯩꯕ ꯑꯦꯁꯦꯝꯕ꯭ꯂꯤꯗꯣ, ꯃꯗꯨꯒꯤꯗꯒꯤ ꯀꯟꯇꯤꯅ꯭ꯌꯨꯇꯤ ꯂꯩꯅ ꯆꯠꯊꯔꯛꯄꯅꯤ ꯍꯥꯏꯗꯅ ꯉꯁꯤ de jure Government of Manipur in Exile ꯍꯥꯏꯅ ꯂꯟꯗꯟꯗꯁꯨ ꯂꯩꯔꯤꯕ꯫ De jure government, de jure government ꯍꯥꯏꯁꯤ ꯃꯅꯤꯄꯨꯔ ꯀꯣꯟꯁꯇꯤꯇ꯭ꯌꯨꯁꯟ ꯑꯦꯛ ꯑꯗꯨꯗꯒꯤ ꯗꯤꯔꯥꯏꯚ ꯇꯧꯔꯒ ꯁꯦꯝꯕ ꯀꯣꯟꯁꯇꯤꯇ꯭ꯌꯨꯁꯟꯅꯤ꯫ ꯃꯅꯤꯄꯨꯔ ꯁ꯭ꯇꯦꯠ ꯀꯥꯎꯟꯁꯤꯜ ꯀꯣ, ꯃꯗꯨꯗ ꯃꯅꯤꯄꯨꯔ ꯅꯤꯡꯊꯧꯁꯨ ꯀꯩꯅꯣ ꯇꯧꯔ ꯁꯦꯝꯈꯤꯕ ꯗꯤ ꯖꯨꯔꯦ ꯒꯚꯔꯟꯃꯦꯟꯠ ꯍꯥꯏꯔꯤꯅꯦꯕ꯫ ꯑꯗꯨꯅ ꯗꯤ ꯖꯨꯔꯦ ꯒꯚꯔꯟꯃꯦꯟꯠꯀꯤ ꯃꯥꯒꯤ ꯄꯣꯖꯤꯁꯟꯗꯤ ꯃꯅꯤꯄꯨꯔꯁꯤ 1949ꯗ ꯂꯧꯁꯤꯜꯂꯕ ꯃꯇꯨꯡꯗꯗꯤ ꯃꯅꯤꯄꯨꯔꯒꯤ ꯑꯦꯁꯦꯝꯕ꯭ꯂꯤ ꯗꯤꯁꯣꯜꯚ ꯇꯧꯈꯤꯕ, ꯑꯗꯒꯤ ꯂꯩꯉꯥꯛ ꯃꯨꯊꯠꯈꯤꯕ ꯑꯗꯣ, ꯑꯗꯨꯒꯤ ꯃꯇꯨꯡ ꯇꯥꯔꯛꯄ ꯑꯗꯨꯝꯕ ꯂꯩꯉꯥꯛꯁꯤꯡ ꯑꯗꯨꯗꯤ ꯗꯤ ꯐꯦꯛꯇꯣ ꯒꯚꯔꯟꯃꯦꯟꯠ ꯑꯣꯏꯅ ꯏꯝꯄꯣꯖ ꯇꯧꯔꯛꯈꯤꯕꯅꯦꯕ꯫ ꯁꯤ ꯉꯁꯤ ꯂꯩꯔꯤꯕ ꯒꯚꯔꯟꯃꯦꯟꯠꯁꯦ ꯗꯤ ꯐꯦꯛꯇꯣ ꯒꯚꯔꯟꯃꯦꯟꯠ ꯇꯧꯋꯦ꯫ ꯏꯚꯟ ꯏꯐ ꯃꯥꯒꯤ ꯏꯟꯗꯤꯌꯥꯒꯤ ꯀꯣꯟꯁꯇꯤꯇ꯭ꯌꯨꯁꯟꯒꯤ ꯁꯤꯁꯇꯦꯝ ꯃꯈꯥꯗ ꯄꯥꯡꯊꯣꯛꯄ, ꯏꯂꯦꯛꯁꯟ ꯄꯥꯡꯊꯣꯛꯑꯒ ꯁꯦꯝꯕ ꯒꯚꯔꯟꯃꯦꯟꯠ ꯑꯣꯏꯔꯒꯁꯨ, ꯗꯤ ꯖꯨꯔꯦ ꯒꯚꯔꯟꯃꯦꯟꯠꯀꯤ ꯄꯣꯖꯤꯁꯟꯗꯤ, these are all de facto government imposed, ꯉꯁꯥꯏꯒꯤ 1949ꯗ ꯏꯝꯄꯣꯖ ꯇꯧꯔꯛꯈꯤꯕꯗꯣ, ꯃꯗꯨꯒꯤ ꯃꯈꯥ ꯇꯥꯔꯛꯄ ꯂꯩꯔꯛꯄ ꯀꯩꯅꯣꯅꯤꯅ, this is de facto government. ꯑꯗꯨꯒ ꯗꯤ ꯖꯨꯔꯦ ꯒꯚꯔꯟꯃꯦꯟꯠꯇꯤ ꯂꯟꯗꯟꯗ ꯑꯦꯛꯁꯥꯏꯜ ꯇꯧꯔꯒ ꯂꯩꯔꯤꯕ ꯒꯚꯔꯟꯃꯦꯟꯠꯁꯤꯅ ꯂꯧꯋꯦꯕ꯫ ꯁꯤꯁꯨ ꯋꯥꯟ ꯀꯩꯅꯣꯅꯤꯀꯣ꯫ ꯑꯗꯨ ꯃꯁꯤꯅ ꯂꯤꯒꯦꯜ ꯑꯦꯟ ꯀꯣꯟꯁꯇꯤꯇ꯭ꯌꯨꯁꯅꯦꯜ ꯀꯩꯅꯣꯗꯒꯤ ꯆꯪꯁꯤꯜꯂꯛꯄ ꯈꯣꯡꯖꯪ ꯑꯣꯏꯕ꯫ ꯑꯗꯨ ꯃꯁꯤ ꯉꯁꯥꯏꯒꯤ ꯃꯅꯤꯄꯨꯔ ꯀꯣꯟꯁꯇꯤꯇ꯭ꯌꯨꯁꯟ ꯑꯦꯛꯀꯤ ꯃꯈꯥꯗ ꯃꯅꯤꯄꯨꯔꯒꯤ ꯁꯣꯚꯔꯦꯟꯇꯤꯗꯣ ꯍꯟꯖꯤꯟꯕ ꯍꯥꯏꯁꯤꯗꯤ ꯉꯁꯥꯏꯒꯤ ꯏꯟꯗꯤꯌꯥꯒ ꯃꯅꯤꯄꯨꯔꯒꯤ ꯃꯔꯛꯇ ꯂꯩꯔꯤꯕ ꯅꯦꯁꯅꯦꯜ ꯀꯣꯟꯇ꯭ꯔꯥꯗꯤꯛꯁꯟꯁꯦ ꯃꯁꯤ ꯔꯤꯖꯣꯜꯚ ꯇꯧꯕꯒꯤ ꯄ꯭ꯔꯣꯁꯦꯁꯅꯦꯕ꯫ ꯃꯗꯨꯗꯤ ꯉꯁꯤꯐꯥꯎ ꯔꯤꯖꯣꯜꯚ ꯇꯧ ꯉꯝꯗꯅ ꯂꯥꯛꯏꯗꯅ, ꯅꯠꯇ꯭ꯔꯥ? ꯑꯗꯨ ꯃꯁꯤꯒ ꯃꯔꯤ ꯂꯩꯅꯅ ꯑꯩ ꯉꯁꯥꯏ ꯍꯥꯏꯈꯤꯕ, ꯑꯩ ꯉꯁꯥꯏ ꯆꯤꯊꯕ ꯑꯝꯇꯪ ꯑꯩ ꯄꯟꯖꯔꯝꯒꯦ꯫ ꯑꯩꯈꯣꯏꯒꯤ ꯄꯥꯡꯒꯜ ꯁꯣꯜꯂꯤꯕꯁꯦ, ꯃꯁꯤ ꯀꯟꯗ꯭ꯔꯒꯗꯤ, ꯄꯥꯡꯒꯜ ꯁꯣꯟꯕ ꯍꯥꯏꯁꯤ, ꯄꯥꯡꯒꯜ ꯀꯟꯕ ꯍꯥꯏꯁꯤ ꯈꯨꯠꯂꯥꯏꯒꯤ ꯑꯥꯔꯝꯁꯀꯤ ꯋꯥ ꯉꯥꯛ ꯅꯠꯇꯦꯀꯣ꯫ We as a people ꯑꯁꯤ ꯅꯨꯡꯒꯤ ꯄꯥꯡꯒꯜ ꯌꯥꯎꯕ ꯄꯤꯄꯜ ꯑꯃ ꯑꯣꯏꯕ ꯆꯪꯉꯦ ꯍꯥꯏꯕ꯫ ꯑꯦꯛꯁꯇꯔꯅꯦꯜ ꯁ꯭ꯇꯔꯦꯡꯊꯇꯨ ꯅꯠꯇꯕ, ꯖꯁ ꯐꯤꯖꯤꯀꯦꯜ ꯁ꯭ꯇꯔꯦꯡꯊꯇꯨ ꯅꯠꯇꯕ, ꯏꯁꯥꯒꯤ ꯂꯤꯆꯠ, ꯅꯦꯁꯅꯦꯜ ꯀꯦꯔꯦꯛꯇꯔ ꯐꯖꯅ ꯆꯦꯜꯂꯕ ꯑꯗꯨꯝꯕ ꯐꯨꯔꯨꯞ ꯑꯣꯏꯕ ꯑꯃ ꯆꯪꯉꯦꯕ꯫ ꯑꯗꯣ ꯉꯁꯥꯏ ꯑꯩ ꯄ꯭ꯔꯣꯕ꯭ꯂꯦꯝꯗꯤ ꯃꯩꯇꯩꯅꯤ ꯍꯥꯏꯈꯤꯕꯗꯣ, ꯃꯗꯨ ꯑꯗꯨꯃꯗꯤ ꯑꯩ ꯑꯗꯨꯝ ꯃꯦꯟꯇꯦꯟ ꯇꯧꯔꯅꯤ꯫ ꯑꯗꯨꯕꯨ ꯃꯁꯤ ꯀꯔꯤ ꯍꯥꯏꯒꯅꯣꯗ, ꯃꯔꯛꯀꯤ ꯃꯇꯝꯁꯤꯗ ꯑꯩꯈꯣꯏ ꯅꯥꯒꯥ ꯐꯨꯔꯨꯞꯁꯤꯡꯁꯨ, ꯀꯨꯀꯤ ꯐꯨꯔꯨꯞꯁꯤꯡꯁꯨ, ꯅꯥꯒꯥꯅ ꯅꯥꯒꯥꯒꯤ ꯗꯤꯐ꯭ꯔꯦꯟ ꯑꯦꯁꯄꯤꯔꯦꯁꯟ ꯑꯃꯗ, ꯅꯤꯡꯇꯝꯕ ꯅꯥꯒꯥꯂꯦꯟꯒꯤ ꯑꯦꯁꯄꯤꯔꯦꯁꯟ ꯆꯠꯈ꯭ꯔꯦꯕ꯫ ꯁꯣꯝꯗꯁꯨ ꯀꯨꯀꯤꯁꯤꯡꯁꯨ ꯃꯅꯤꯡꯇꯝꯕ ꯃꯤꯖꯣꯔꯥꯝ ꯁꯦꯝꯕꯒꯤ ꯀꯩꯅꯣ ꯆꯠꯂꯨꯔꯦꯕ, ꯍꯥꯏꯗꯣꯛꯇꯅ ꯆꯠꯈ꯭ꯔꯦꯕ꯫ ꯃꯗꯨꯗ ꯑꯩꯈꯣꯏꯅ ꯃꯅꯤꯄꯨꯔꯒꯤ ꯅꯤꯡꯈꯥ ꯇꯝꯅꯕꯅꯤ ꯍꯥꯏꯗꯅ ꯆꯠꯊꯕ ꯂꯥꯜꯍꯧꯕꯗꯨ ꯃꯄꯨꯡ ꯐꯥꯔꯛꯇꯦꯕ꯫ The unity was never complete. ꯑꯗꯣ ꯍꯧꯖꯤꯛꯇꯤ ꯃꯥꯒꯤ ꯍꯤꯁꯇꯣꯔꯤꯛ ꯀꯩꯅꯣꯗꯨ ꯃꯄꯨꯡ ꯐꯥꯔꯒ ꯀꯩꯅꯣ ꯇꯧꯔꯛꯄ, ꯆꯠꯂꯨꯔꯒ ꯅꯥꯒꯥꯁꯨ ꯆꯠꯂꯨꯔꯦ, ꯃꯤꯖꯣ ꯆꯠꯂꯨꯔꯦ꯫ ꯅꯥꯒꯥꯁꯨ ꯍꯧꯖꯤꯛꯁꯤ ꯅꯥꯒꯥ ꯁ꯭ꯇ꯭ꯔꯒꯜꯗꯣ ꯀꯥꯡꯈꯣꯡ ꯆꯥꯏꯔꯦ, ꯃꯆꯦꯠ ꯃꯆꯦꯠ ꯇꯥꯔꯦ꯫ Even the very concept of Naga nation ꯃꯁꯤ ꯃꯅꯤꯜ ꯑꯣꯜꯂꯛꯏꯅꯦꯕ꯫ ꯏꯟꯗꯤꯌꯥ ꯒꯚꯔꯟꯃꯦꯟꯠꯅ ꯃꯁꯤ ꯏꯚꯥꯄꯣꯔꯦꯠ ꯇꯧꯍꯜꯂꯛꯏꯅꯦꯕ, ꯃꯆꯦꯠ ꯃꯆꯦꯠ ꯊꯨꯒꯥꯏꯔꯒ, through the process of peace talks for the last 26 years. We have learned from the experience. Yes, it's a very, very valuable experience. Or more to be learned. Yeah. ꯑꯗꯨꯅ ꯉꯁꯥꯏ ꯑꯩꯈꯣꯏ ꯏꯕꯨꯡꯉꯣ MPꯅ ꯍꯥꯏꯈꯤꯕꯗꯣ, shared sovereignty, shared responsibility ꯆꯪꯉꯦ ꯍꯥꯏꯁꯦ, which is very right. ꯑꯗꯨꯕꯨ ꯍꯧꯖꯤꯛ ꯑꯣꯏꯔꯛꯈ꯭ꯔꯤꯕ ꯃꯥꯒꯤ ꯗꯤꯐ꯭ꯔꯦꯟꯠ ꯑꯦꯁꯄꯤꯔꯦꯁꯟꯁꯇ ꯆꯠꯊꯣꯛꯅꯔꯨꯔꯕꯅꯤꯅ, ꯃꯌꯥꯝꯁꯦ ꯇꯥꯁꯤꯟ ꯈꯣꯝꯖꯤꯜꯂꯛꯄꯒꯤ ꯑꯍꯥꯟꯕ ꯁ꯭ꯇꯦꯞ, ꯏꯅꯤꯁꯤꯌꯦꯇꯤꯞꯇꯨꯗꯤ ꯃꯩꯇꯩꯅ ꯂꯧꯗ꯭ꯔꯗꯤ ꯃꯣꯏꯗꯤ ꯈꯨꯠ ꯇꯤꯡꯊꯣꯔꯛꯑꯣꯏ꯫ This is my experience. I have been, ꯑꯩ ꯃꯈꯣꯏꯒ ꯏꯟꯇꯔꯦꯛ ꯇꯧꯔꯛꯄꯁꯦ ꯁꯤꯟꯁ 1977, 78ꯇꯩꯅꯦꯕ꯫ ꯃꯗꯨꯒꯤ ꯃꯇꯨꯡ ꯇꯥꯔꯛꯄ ꯀꯌꯥꯃꯨꯛ ꯊꯦꯡꯅꯈ꯭ꯔꯦ, ꯋꯥꯔꯤ ꯁꯥꯟꯅꯈ꯭ꯔꯦ ꯀꯣ꯫ ꯑꯗꯨ ꯃꯁꯤꯅ ꯇꯣꯉꯥꯟꯕ ꯋꯥꯔꯤ ꯑꯃ ꯑꯣꯏꯈ꯭ꯔꯦꯀꯣ꯫ ꯑꯗꯨꯅ ꯍꯧꯖꯤꯛꯁꯦ ꯅꯝꯕꯔ 1, ꯃꯩꯇꯩꯁꯤꯡ, ꯃꯩꯇꯩ ꯐꯨꯔꯨꯞ ꯑꯃ ꯑꯣꯏꯅ ꯋꯥꯈꯜ ꯃꯤꯠꯌꯦꯡ ꯑꯃꯒ ꯂꯣꯏꯅꯅ ꯐ꯭ꯌꯨꯆꯔ, ꯉꯁꯤ ꯑꯩꯈꯣꯏꯗ ꯆꯪꯁꯤꯜꯂꯛꯏꯕ ꯇꯝꯁꯤꯟꯅꯕ ꯆꯦꯂꯦꯟꯖꯦꯁ ꯃꯌꯥꯝ ꯑꯁꯤ ꯃꯔꯛꯇ, ꯑꯩꯈꯣꯏ ꯑꯀꯣꯏꯕ ꯊꯣꯛꯏꯕ ꯐꯤꯕꯝ ꯃꯌꯥꯝꯁꯤ ꯃꯔꯛꯇ, ꯃꯥꯂꯦꯝꯁꯤꯗ ꯍꯣꯡꯉꯛꯏ ꯃꯌꯥꯝꯁꯤ ꯃꯔꯛꯇ ꯑꯩꯈꯣꯏꯒꯤ ꯍꯤꯡꯅꯕ ꯂꯝꯕꯤ, ꯇꯨꯡꯒꯤ ꯍꯤꯡꯅꯕ ꯂꯝꯕꯤ ꯀꯗꯣꯝꯗ ꯂꯩꯒꯦꯁꯦ ꯑꯩꯈꯣꯏ ꯏꯁꯥꯅ ꯆꯥꯔꯠ ꯑꯥꯎꯠ ꯇꯧꯒꯗꯧꯅꯦꯕ꯫ Then only we can survive. Sovereignty, independence ꯋꯥꯐꯝ ꯅꯠꯇꯦ ꯁꯤꯗꯤ꯫ ꯑꯩꯈꯣꯏ ꯁꯔꯚꯥꯏꯚꯦꯜꯒꯤ, ꯑꯦꯛꯖꯤꯁꯇꯦꯟꯁꯀꯤ ꯋꯥꯐꯝꯅꯦ ꯍꯧꯖꯤꯛ ꯂꯥꯛꯏꯁꯤꯗꯤ, ꯑꯩꯈꯣꯏꯗ ꯐꯦꯁ ꯇꯧꯔꯤꯁꯤꯗꯤ꯫ ꯑꯗꯨ ꯃꯁꯤ ꯆꯦꯂꯦꯟꯖꯁꯦ ꯑꯗꯨꯒꯤ ꯊꯦꯡꯅꯕꯒꯤ ꯄ꯭ꯔꯣꯁꯦꯁꯀꯤ ꯃꯅꯨꯡ ꯆꯜꯂꯦ꯫ ꯃꯅꯤꯄꯨꯔ ꯀꯣꯟꯁꯇꯤꯇ꯭ꯌꯨꯁꯟ ꯑꯦꯛꯀꯤ ꯃꯈꯥꯗ ꯑꯩꯈꯣꯏ ꯁꯣꯚꯔꯦꯟꯇꯤ ꯍꯟꯖꯤꯟ ꯇꯥꯔꯕ꯫ Thank you. That's very nice. ꯄꯥꯕꯨꯡ ꯖꯣꯏ, ꯑꯩꯈꯣꯏꯒꯤ ꯀ꯭ꯋꯦꯁꯆꯟꯁꯨ ꯁꯦꯟꯇ꯭ꯔꯦꯂꯥꯏꯖꯦꯁꯟ, ꯗꯤꯁꯦꯟꯇ꯭ꯔꯦꯂꯥꯏꯖꯦꯁꯟꯒꯤ ꯋꯥꯔꯤꯅꯤ ꯑꯗꯣ꯫ ꯕꯖꯦꯠꯀꯤ ꯃꯇꯥꯡꯗꯅꯤ ꯑꯗꯣ꯫ ꯑꯩꯅ ꯏꯟꯗꯤꯄꯦꯟꯗꯦꯟꯁꯀꯤ ꯋꯥꯍꯟꯊꯣꯛꯇ ꯄꯨꯁꯤꯟ ꯇꯥꯔꯒꯗꯤ ꯀꯩꯅꯣ ꯇꯧꯒꯦ꯫ ꯏꯀꯣꯅꯣꯃꯤꯛ ꯏꯟꯗꯤꯄꯦꯟꯗꯦꯟꯁꯀꯤ ꯄꯣꯠ ꯍꯥꯏꯕ꯫ ꯑꯗꯨꯒ ꯇꯥꯃꯣꯅ ꯐꯨꯔꯨꯞ ꯃꯌꯥꯝ ꯄꯨꯟꯁꯤꯟꯕꯒꯤ ꯄꯣꯠ ꯑꯃꯗꯤ ꯍꯥꯏ꯫ ꯑꯗꯨ ꯑꯩꯅ ꯊꯝꯃꯤꯁꯤꯒ ꯀꯩꯅꯣꯅ, ꯏꯕꯨꯡꯉꯣ ꯍꯥꯏꯇꯥꯔꯦꯀꯣ, ꯏꯕꯨꯡꯉꯣꯅ ꯍꯪꯕꯤꯔꯤꯕꯗꯨꯒ ꯈꯔ ꯈꯦꯠꯅꯔꯦ꯫ ꯑꯩꯗꯤ ꯈꯤꯇꯪ ꯀꯩꯅꯣ ꯇꯧꯋꯤ, ꯑꯗꯨꯕꯨ ꯑꯩ ꯑꯃꯨꯛ ꯍꯟꯖꯒꯦ꯫ ꯑꯩ ꯉꯁꯥꯏ ꯄꯟꯖꯈ꯭ꯔꯦ, ꯃꯗꯨꯗꯤ ꯃꯅꯤꯄꯨꯔꯅ ꯚꯥꯔꯠꯇ ꯃꯔꯖ ꯇꯧꯕ ꯅꯠꯇ꯭ꯔꯒ ꯑꯦꯅꯦꯛꯁ ꯇꯧꯒꯦ ꯍꯥꯏꯕ ꯅꯝꯗꯅ ꯂꯧꯈꯤꯕꯅꯤ꯫ ꯅꯝꯗꯅ ꯂꯧꯈꯤꯕꯅꯤ꯫ ꯑꯗꯒꯤ ꯑꯗꯒꯤ ꯌꯥꯎꯔꯨꯕꯅꯤ ꯍꯥꯏꯅ ꯍꯥꯏꯕ꯫ ꯑꯗꯨꯒꯤ ꯃꯇꯨꯡꯗ ꯇꯧꯔꯤꯕ ꯄꯣꯠꯇꯨ ꯆꯨꯝꯕ꯭ꯔꯥ ꯅꯠꯇ꯭ꯔꯒ ꯂꯤꯒꯦꯂꯤꯇꯤ, ꯀꯣꯟꯁꯇꯤꯇ꯭ꯌꯨꯁꯟ ꯀ꯭ꯋꯦꯁꯆꯟ ꯃꯌꯥꯝꯗꯨ ꯂꯣꯏ ꯇꯣꯛꯑꯒ, ꯑꯩꯈꯣꯏꯗꯤ ꯍꯧꯖꯤꯛꯀꯤ ꯍꯥꯏꯔꯤꯕ ꯑꯩꯈꯣꯏ ꯃꯥꯡꯗ ꯇꯥꯔꯤꯕ ꯃꯔꯖꯔ ꯑꯦꯒ꯭ꯔꯤꯃꯦꯟꯗꯣ ꯃꯗꯥꯏꯗ ꯊꯝꯃꯒ ꯑꯗꯥꯏꯗ ꯅꯩꯅꯕꯅꯤ꯫ ꯑꯅꯤ ꯑꯥꯔꯒꯨꯃꯦꯟ ꯑꯅꯤꯒꯤ ꯑꯁꯄꯦꯛ ꯑꯅꯤꯗꯨꯗ ꯑꯩ ꯅꯩꯅꯖꯗꯦ꯫ ꯑꯗꯨꯅ ꯍꯥꯏꯔꯤꯕ ꯑꯩꯈꯣꯏꯅ ꯚꯥꯔꯠꯇ ꯌꯥꯎꯔꯨꯔꯤꯁꯤ, ꯚꯥꯔꯠ ꯍꯥꯏꯕ ꯇꯣꯉꯥꯟꯕ ꯂꯝ ꯑꯃ ꯂꯩꯇꯦ꯫ ꯚꯥꯔꯠ ꯍꯥꯏꯕꯗꯤ ꯀꯥꯁꯃꯤꯔ ꯇꯨ ꯀꯟꯌꯥꯀꯨꯃꯥꯔꯤ, ꯒꯨꯖꯔꯥꯠ ꯇꯨ ꯃꯅꯤꯄꯨꯔ, ꯑꯗꯨꯒ ꯑꯇꯩꯗ ꯂꯩꯔꯤꯕ ꯌꯨꯅꯤꯌꯟ ꯇꯦꯔꯤꯇꯣꯔꯤ ꯑꯃꯁꯨꯡ ꯁ꯭ꯇꯦꯠ ꯃꯌꯥꯝꯗꯤ ꯚꯥꯔꯠꯅꯦ꯫ ꯚꯥꯔꯠ ꯆꯥꯎꯈꯠꯄ ꯍꯥꯏꯕꯗꯤ ꯒꯨꯖꯔꯥꯠ ꯆꯥꯎꯈꯠꯄꯗꯨ ꯅꯠꯇꯦ꯫ ꯚꯥꯔꯠ ꯆꯥꯎꯈꯠꯄ ꯍꯥꯏꯕꯗꯤ ꯃꯍꯥꯔꯥꯁꯇ꯭ꯔ ꯆꯥꯎꯈꯠꯄ ꯅꯠꯇꯦ꯫ ꯚꯥꯔꯠ ꯆꯥꯎꯈꯠꯄ, ꯗꯦꯠ ꯃꯤꯟꯁ ꯃꯅꯤꯄꯨꯔ ꯌꯥꯎꯕ ꯃꯌꯥꯝ ꯆꯥꯎꯈꯠꯄꯗꯨꯅꯤ ꯚꯥꯔꯠ ꯆꯥꯎꯈꯠꯄ ꯍꯥꯏꯔꯗꯤ꯫ ꯃꯔꯝꯁꯤꯅ ꯑꯩꯈꯣꯏꯗ ꯔꯤꯖꯅꯦꯜ ꯏꯝꯕꯦꯂꯦꯟꯁ, ꯏꯀꯣꯅꯣꯃꯤꯛ ꯗꯤꯁꯄꯥꯔꯤꯇꯤ ꯃꯌꯥꯝ ꯊꯣꯛꯂꯛꯄ, ꯃꯗꯨꯅ ꯄ꯭ꯔꯖꯥꯒꯤ ꯃꯔꯛꯇ ꯊꯣꯔꯛꯄꯗꯨꯅ ꯉꯁꯥꯏꯒꯤ ꯃꯔꯖꯔ ꯑꯦꯒ꯭ꯔꯤꯃꯦꯟ ꯇꯧꯈꯤꯕꯗꯣ ꯃꯗꯨꯕꯨ ꯀꯔꯤ ꯅꯨꯡꯒꯤ ꯌꯧꯕꯅꯣ ꯍꯥꯏꯅ ꯋꯥꯈꯜ ꯂꯥꯛꯍꯟꯕꯒꯤ ꯅꯤꯡꯁꯤꯡꯍꯜꯍꯟꯕꯒꯤ ꯏꯊꯤꯟ ꯑꯃ ꯃꯗꯨ ꯄꯤꯔꯛꯄꯗꯨꯅꯤ꯫ ꯃꯗꯨꯗ ꯑꯩꯅ ꯀꯔꯝ ꯍꯥꯏꯅ ꯚꯥꯔꯠꯇ ꯆꯠꯂꯒ ꯑꯩꯈꯣꯏ ꯚꯥꯔꯠꯀꯤ ꯆꯥꯎꯈꯠꯄ ꯈꯨꯟꯅꯥꯏꯗꯨꯒꯤ ꯁꯔꯨꯛ ꯌꯥꯔꯨꯅꯤ? ꯑꯩꯈꯣꯏꯅ ꯚꯥꯔꯠꯀꯤꯗꯃꯛ ꯅꯣꯝꯒꯅꯤ, ꯑꯩꯈꯣꯏꯅ ꯚꯥꯔꯠꯀꯤꯗꯃꯛꯇ ꯁꯤꯒꯅꯤ, ꯑꯩꯈꯣꯏꯅ ꯚꯥꯔꯠꯇ ꯂꯩꯒꯅꯤ ꯍꯥꯏꯗꯅ ꯆꯪꯉꯨꯔꯤꯕꯗꯨꯗ ꯚꯥꯔꯠꯀꯤ ꯄꯨꯀꯩꯗꯒꯤ ꯀꯥꯏꯊꯔꯛꯄ ꯄꯩꯁꯥꯗꯣ ꯃꯗꯨ ꯑꯣꯟꯊꯣꯛꯅ ꯃꯑꯣꯡ ꯇꯥꯗꯕ ꯑꯣꯏ ꯍꯥꯏꯗꯅ ꯑꯗꯣꯝꯗ ꯑꯩꯅ ꯊꯝꯕꯅꯤ꯫ ꯑꯗꯨꯅ ꯃꯅꯤꯄꯨꯔꯅ ꯏꯍꯥꯟ ꯍꯥꯟꯕ ꯑꯩꯈꯣꯏꯒꯤ ꯚꯥꯔꯠ ꯕꯔꯁꯗ ꯌꯥꯎꯈꯤꯕꯒꯤ ꯐꯥꯔꯁ ꯄ꯭ꯂꯥꯟꯗꯣ, ꯄ꯭ꯂꯥꯟꯗꯨꯗ ꯄꯤꯔꯤꯕ ꯄꯩꯁꯥꯁꯦ ꯁꯨꯞꯅꯒꯤ ꯆꯍꯤ 5ꯒꯤꯅꯤꯀꯣ꯫ ꯆꯍꯤ 5 ꯃꯅꯤꯄꯨꯔ ꯆꯥꯎꯈꯠꯅꯕ ꯄꯤꯔꯤꯕ ꯄꯩꯁꯥꯁꯦ ꯂꯨꯄꯥ ꯀꯔꯣꯔ 1ꯒ 154꯫ ꯑꯅꯤꯁꯨꯕ ꯄ꯭ꯂꯥꯟꯗ ꯀꯔꯣꯔ 6ꯀ ꯂꯥꯈ 25, ꯆꯍꯤ 5 5ꯒꯤꯅꯤ꯫ ꯑꯗꯨꯒ ꯊꯥꯔꯠ 5 ꯏꯌꯥꯔ ꯄ꯭ꯂꯥꯟꯗ ꯀꯔꯣꯔ ꯑꯩꯈꯣꯏꯒꯤ ꯆꯥꯝꯃꯒ, ꯀꯩꯅꯣ, 12ꯒ 87꯫ ꯁꯨꯃꯥꯏꯅ ꯇꯣꯇꯦꯜ ꯑꯩꯈꯣꯏꯗ ꯄꯤꯕ ꯄꯩꯁꯥꯁꯦ ꯑꯦꯗꯍꯣꯛ ꯄ꯭ꯂꯥꯟ ꯌꯥꯎꯔꯒ ꯆꯍꯤ 5 5ꯗꯨꯗ ꯑꯦꯗꯍꯣꯛ ꯄ꯭ꯂꯥꯟ ꯆꯍꯤ 3 ꯁꯥꯔꯗꯤ 5 5 25, 28 ꯁꯨꯔꯦ꯫ 5 5 5, 1, 2, 3, 4, 5, 5 5 25, 28꯫ ꯑꯗꯒꯤ 6 ꯄ꯭ꯂꯥꯟ ꯌꯥꯎꯔꯒꯗꯤ ꯌꯥꯝꯃꯦ꯫ ꯃꯗꯨꯗ ꯄꯤꯕ ꯄꯩꯁꯥꯁꯤ ꯑꯣꯟꯂꯤ ꯀꯔꯣꯔ 200 ꯈꯛꯇꯅꯤ ꯍꯥꯏꯕ꯫ ꯑꯦꯗꯍꯣꯛ ꯄ꯭ꯂꯥꯟ ꯌꯥꯎꯔꯒ ꯁ꯭ꯇꯦꯇꯤꯁꯇꯤꯛ ꯕꯨꯛꯅꯤ, ꯑꯩꯈꯣꯏ ꯃꯅꯤꯄꯨꯔ ꯒꯚꯔꯟꯃꯦꯟꯠꯅ ꯐꯣꯡꯕꯅꯤ꯫ ꯑꯗꯨꯗ ꯀꯔꯣꯔ 200 ꯈꯛꯇꯃꯛ ꯄꯤ꯫ ꯑꯗꯨꯒ 6 5 ꯏꯌꯥꯔ ꯄ꯭ꯂꯥꯟ ꯌꯥꯎꯔꯒ ꯄꯨꯟꯅ ꯐꯪꯉꯤꯕꯁꯦ ꯀꯔꯣꯔ ꯑꯩꯈꯣꯏꯒꯤ 403 ꯈꯛꯇꯅꯦꯕ꯫ ꯍꯥꯏꯔꯤꯁꯤ 1972ꯒꯤ ꯏꯍꯥꯟ ꯍꯥꯟꯕ ꯁ꯭ꯇꯦꯠ ꯑꯣꯏꯕꯗ ꯃꯍꯃꯗ ꯑꯂꯤꯃꯨꯗꯤꯟꯅꯒ ꯒꯚꯔꯟꯃꯦꯟꯠ ꯄꯥꯏꯕ ꯑꯗꯨꯒꯤ ꯃꯈꯥꯗ ꯂꯥꯛꯄꯗꯨꯅ ꯀꯗꯥꯏ ꯌꯧꯔꯒꯦꯕꯨ, ꯑꯩꯈꯣꯏꯅ ꯃꯟꯇ꯭ꯔꯤꯒ ꯑꯣꯏꯅ ꯈꯣꯠꯇꯅ ꯇꯧꯔꯝꯕꯗꯣ ꯑꯗꯨꯒꯤ ꯁꯔꯨꯛꯇꯨ ꯌꯥꯎꯔꯒ ꯑꯗꯨꯃꯥꯏꯅ ꯄꯤ꯫ ꯑꯩꯈꯣꯏꯁꯤ ꯀꯔꯤ ꯍꯥꯏꯅꯤ, ꯅꯤꯡꯊꯤ ꯅꯨꯡꯉꯥꯏꯅ ꯑꯩꯈꯣꯏꯒꯤ ꯄꯤꯐꯝ ꯊꯣꯛꯄꯗꯨ ꯄꯤꯕꯤꯗꯦ ꯍꯥꯏꯕꯅꯤꯗ꯫ ꯐꯥꯏꯅꯥꯟꯁꯤꯌꯦꯜ ꯗꯤꯁꯦꯟꯇ꯭ꯔꯦꯂꯥꯏꯖꯦꯁꯟ, ꯗꯦꯚꯣꯂꯨꯁꯟ ꯂꯩꯇꯦ ꯍꯥꯏꯕꯅꯦ꯫ ꯑꯗꯨꯅ ꯉꯁꯥꯏꯒꯤ ꯄꯥꯕꯨꯡ ꯏꯟꯗꯤꯄꯦꯟꯗꯦꯟꯠꯀꯤ ꯋꯥꯍꯟꯊꯣꯛꯇꯨꯗ ꯀ꯭ꯋꯦꯁꯆꯟ ꯂꯥꯛꯏꯅꯦꯕ, ꯇꯥꯃꯣꯅ ꯍꯥꯏꯕ ꯀ꯭ꯋꯦꯁꯆꯟ꯫ ꯐꯥꯏꯅꯥꯟꯁꯤꯌꯦꯜ ꯗꯦꯚꯣꯂꯨꯁꯟ ꯇꯧꯗꯕ, ꯗꯤꯁꯦꯟꯇ꯭ꯔꯦꯂꯥꯏꯖꯦꯁꯟ ꯇꯧꯕ, ꯃꯥꯒꯤ ꯐꯪꯐꯝ ꯊꯣꯛꯄꯗꯣ ꯐꯪꯉꯛꯇꯕ ꯄꯣꯠꯇꯣ, ꯑꯗꯨꯒꯤ ꯉꯁꯥꯏꯒꯤ ꯏꯟꯗꯤꯄꯦꯟꯗꯦꯟꯠꯀꯤ ꯑꯩꯈꯣꯏꯒꯤ ꯗꯦꯁꯀꯤ ꯗꯤꯁꯀꯁꯟꯗꯨꯒ ꯂꯤꯡꯛ ꯑꯞ ꯇꯧꯕꯒꯤ ꯋꯥꯅꯤꯗ, ꯄꯥꯕꯨꯡ꯫ ꯑꯩꯅ ꯄꯥꯕꯨꯡ ꯆꯠꯊꯕꯤ, ꯑꯩꯅ ꯉꯁꯥꯏꯒꯤ ꯑꯩ ꯑꯗꯨ ꯍꯥꯏꯔꯤꯕ ꯀ꯭ꯋꯦꯁꯆꯟꯗꯣ ꯑꯩ ꯒ꯭ꯌꯥꯟ ꯇꯥ ꯉꯝꯗꯦ꯫ ꯑꯩꯅ ꯍꯥꯏꯕꯗꯤ ꯄꯥꯕꯨꯡꯅ ꯕꯖꯦꯠꯀꯤ ꯀ꯭ꯋꯦꯁꯆꯟ ꯄꯨꯊꯣꯛꯄꯤꯔꯛꯏꯁꯦ, ꯑꯗꯒꯤ ꯑꯩꯈꯣꯏꯗ ꯐꯪꯐꯝ ꯊꯣꯛꯄ ꯃꯥꯒꯤ ꯏꯀꯣꯅꯣꯃꯤꯛ ꯗꯤꯁꯦꯟꯇ꯭ꯔꯦꯂꯥꯏꯖꯦꯁꯟ ꯄꯤꯕ ꯌꯥꯕꯗꯣ ꯄꯤꯗꯕꯒꯤ ꯄꯣꯠꯁꯦ, ꯑꯗꯨꯅ ꯉꯁꯥꯏꯒꯤ ꯄꯥꯕꯨꯡꯅ ꯉꯁꯥꯏꯒꯤ ꯏꯟꯗꯤꯄꯦꯟꯗꯦꯟꯠ ꯏꯟꯗꯤꯌꯥꯗ ꯃꯅꯤꯄꯨꯔ ꯌꯥꯎꯔꯨꯕꯒꯤ ꯀ꯭ꯋꯦꯁꯆꯟ ꯑꯃꯗꯤ ꯔꯦꯖ ꯇꯧꯔꯛꯑꯦꯕ꯫ ꯍꯥꯏꯕꯗꯤ ꯑꯩꯒꯤ ꯁꯤꯌꯔ ꯐꯖꯅ ꯄꯤꯗꯕ, ꯐꯪꯐꯝ ꯊꯣꯛꯄꯗꯨ ꯐꯪꯗꯕ, ꯑꯩꯅ ꯉꯁꯥꯏꯒꯤ ꯗꯤꯁꯀꯁꯟꯗ ꯄꯨꯁꯤꯟꯖꯔꯛꯄꯅꯤꯗ꯫ ꯍꯣꯏ, ꯑꯗꯨꯅ ꯑꯗꯨ ꯑꯩ ꯑꯗꯨꯁꯨ ꯉꯁꯥꯏ ꯈꯨꯝꯈ꯭ꯔꯕ꯭ꯔꯥ ꯍꯥꯏꯅ ꯈꯜꯂꯦ꯫ ꯍꯣꯏ, ꯈꯨꯝꯈ꯭ꯔꯦ꯫ ꯕꯤꯀꯣꯖ ꯑꯩꯈꯣꯏꯒꯤ ꯀꯩꯅꯣꯗ ꯍꯥꯏꯕꯗꯣ, ꯚꯥꯔꯠꯇ ꯑꯩꯈꯣꯏꯒꯤ ꯏꯟ ꯇꯥꯔꯝꯁ ꯑꯣꯐ ꯑꯩꯈꯣꯏꯒꯤ ꯚꯥꯔꯠꯀꯤ ꯂꯨꯆꯤꯡꯕꯁꯤꯡꯅ ꯀꯣꯟꯁꯇꯤꯇ꯭ꯌꯨꯁꯟ ꯑꯦꯁꯦꯝꯕ꯭ꯂꯤꯗ ꯋꯥꯖꯔꯤꯁꯦ, in spite of the promises made by the founding father of the country, ꯃꯇꯝꯗꯨꯗ ꯋꯥꯁꯛꯂꯤꯁꯤ ꯀꯔꯝꯍꯥꯏꯅ ꯇꯧꯒꯦꯗ, ꯚꯥꯔꯠꯇ ꯃꯁꯤꯕꯨ ꯃꯣꯏꯅ ꯔꯤꯚꯣꯂꯨꯁꯟ ꯑꯍꯨꯝꯅꯦꯅ ꯂꯧꯋꯦꯕ꯫ ꯐꯥꯔꯁ ꯋꯥꯟ ꯔꯤꯚꯣꯂꯨꯁꯟ, ꯚꯥꯔꯠ ꯃꯅꯤꯡ ꯇꯝꯍꯟꯕ ꯋꯤꯠ ꯑꯦ ꯀꯣꯟꯁꯇꯤꯇ꯭ꯌꯨꯁꯟ꯫ ꯁꯦꯀꯦꯟ ꯋꯥꯟ ꯔꯤꯚꯣꯂꯨꯁꯟ, ꯑꯩꯈꯣꯏꯒꯤ ꯀ꯭ꯔꯤꯗꯀꯤ, ꯀꯥꯁꯀꯤ ꯃꯌꯥꯝꯁꯤ ꯈꯦꯠꯅꯕ ꯂꯣꯏꯅ ꯂꯣꯏꯁꯤꯟꯕ꯫ Third one revolution, basic fundamental change ꯑꯃꯅ ꯚꯥꯔꯠꯀꯤ ꯁꯃꯥꯖꯗ ꯂꯩꯕ ꯁꯣꯁꯤꯌꯦꯜ ꯂꯥꯏꯐꯇ ꯏꯀꯅꯣꯃꯤꯛ ꯆꯦꯟꯖ ꯑꯃ ꯄꯤꯕꯁꯤꯅꯦꯕ꯫ ꯃꯗꯣ ꯐꯦꯜ ꯑꯣꯏꯔꯒꯗꯤ ꯄꯟꯗꯤꯠ ꯅꯦꯍꯔꯨꯅ ꯀꯔꯤ ꯍꯥꯏꯒꯦꯕꯨ, ꯔꯤꯄꯤꯠ ꯔꯤꯚꯣꯂꯨꯁꯟ ꯑꯃꯅ ꯆꯦꯟꯖꯗꯨ ꯄꯤꯕ ꯑꯃ, ꯑꯣꯔ ꯚꯥꯏꯑꯣꯂꯦꯟ ꯔꯤꯚꯣꯂꯨꯁꯟ ꯂꯥꯛꯀꯅꯤ ꯍꯥꯏꯅ ꯍꯥꯏꯌꯦꯕ꯫ ꯗꯦꯠ ꯏꯁ ꯋꯥꯏ ꯃꯅꯤꯄꯨꯔꯗ ꯑꯩꯈꯣꯏꯒꯤ ꯂꯥꯜꯍꯧꯕꯒꯤ ꯏꯔꯥꯡ ꯂꯥꯛꯏꯁꯤꯗꯤ ꯍꯥꯏꯔꯤꯕ ꯐꯦꯂꯔ ꯃꯌꯥꯝꯗꯣ ꯃꯗꯨꯗ ꯅꯦꯍꯔꯨꯅ ꯐꯥꯎꯈꯤꯕꯗꯣ ꯃꯗꯨꯅ ꯑꯣꯏꯍꯜꯂꯛꯄꯅꯤ ꯍꯥꯏꯖꯕꯅꯦꯕ ꯑꯩꯗꯤ꯫ Thank you. ꯌꯥꯝ ꯐꯥꯏꯅꯦꯜ ꯇꯦꯛ꯫ ꯌꯥꯔꯦꯀꯣ꯫ ꯏꯟ ꯐ꯭ꯌꯨ ꯂꯥꯏꯟꯁ꯫ ꯑꯗꯨꯒ ꯂꯣꯏꯁꯤꯟꯅꯕ ꯇꯧꯔꯁꯤ꯫ Thank you, ꯌꯥꯝꯕꯨꯡ꯫ ꯌꯥꯝꯕꯨꯡ, final take on overall final. Two three lines ꯍꯥꯏꯇꯥꯔꯦ, ꯑꯗꯨꯒ ꯇꯥꯃꯣꯒꯤꯁꯨ ꯇꯨ ꯊ꯭ꯔꯤ ꯂꯥꯏꯟꯗ ꯑꯗꯨꯒ ꯂꯣꯏꯁꯤꯜꯂꯁꯤ꯫ Briefly speaking. ꯑꯩꯒꯤꯗꯤ ꯌꯥꯝꯅ ꯄ꯭ꯂꯦꯟ ꯋꯥꯔꯗꯁꯇ ꯊꯝꯅꯤꯡꯉꯤ, ꯌꯥꯝ ꯇꯦꯛꯅꯤꯀꯦꯜ ꯆꯪꯉꯣꯏ꯫ ꯍꯧꯖꯤꯛ ꯂꯩꯔꯤꯕ ꯑꯩꯈꯣꯏꯒꯤ ꯏꯟꯗꯤꯌꯥꯒꯤ ꯄ꯭ꯔꯦꯖꯦꯟꯠ ꯑꯦꯔꯦꯟꯖꯃꯦꯟꯠ, ꯄꯣꯂꯤꯇꯤꯀꯦꯜ ꯑꯦꯔꯦꯟꯖꯃꯦꯟꯠꯁꯤꯗ ꯑꯩꯉꯣꯟꯗ ꯐꯥꯎꯖꯕꯁꯦ, ꯑꯩ ꯃꯌꯥꯝꯅꯕꯨꯗꯤ "We see a bright future" ꯍꯥꯏꯔꯝꯒꯅꯤ, ꯑꯣꯞꯇꯤꯃꯤꯁꯇꯤꯛ ꯑꯣꯏꯅ꯫ ꯑꯩ ꯌꯥꯝꯅ ꯄꯦꯁꯤꯃꯤꯁ ꯑꯣꯏꯕꯁꯨ ꯅꯠꯇꯦ, ꯑꯣꯞꯇꯤꯃꯤꯁꯇꯤꯛ ꯑꯣꯏꯕ ꯋꯥꯁꯨ ꯅꯠꯇꯦ꯫ ꯑꯩꯉꯣꯟꯗ ꯀꯔꯤ ꯑꯣꯏꯔꯛꯄ ꯌꯥꯒꯦ ꯍꯥꯏꯕꯗꯣ꯫ ꯑꯗꯨ ꯍꯧꯖꯤꯛ ꯂꯩꯔꯤꯕ ꯏꯟꯗꯤꯌꯥꯒꯤ ꯀꯟꯁꯇꯤꯇ꯭ꯌꯨꯁꯅꯦꯜ ꯀꯩꯅꯣ ꯃꯌꯥꯝꯁꯤꯡꯁꯦ, as it stands today, ꯑꯗꯒꯤ ꯁꯦ ꯀꯣꯟꯁꯇꯤꯇ꯭ꯌꯨꯁꯟꯗ ꯑꯩꯈꯣꯏ ꯃꯌꯥꯝ ꯀꯥꯡꯕꯨ ꯑꯃꯅ ꯍꯧꯖꯤꯛ ꯁꯣꯁꯤꯌꯦꯂꯤꯖꯝ ꯃꯨꯊꯠꯀꯗꯕꯅꯤ, ꯑꯗꯒꯤ ꯔꯤꯂꯤꯖꯟ ꯕꯥꯏꯁ ꯂꯩ, ꯔꯤꯂꯤꯖꯟꯒꯤ ꯀꯔꯤ ꯑꯩꯈꯣꯏꯒꯤ ꯁꯦꯀꯨꯂꯔꯤꯖꯝꯒꯨꯝꯕ ꯀꯩꯒꯨꯝꯕꯁꯤ ꯑꯩꯈꯣꯏꯒꯤ ꯍꯥꯟꯅꯒꯤ ꯀꯩꯅꯣꯗ ꯌꯥꯎꯔꯛꯇꯦ ꯀꯥꯏꯅ ꯁꯤꯒꯨꯝꯕ ꯃꯌꯥꯝ ꯐꯣꯔꯁꯦꯁ ꯃꯌꯥꯝꯁꯨ ꯌꯥꯝ ꯑꯦꯛꯇꯤꯚ ꯑꯣꯏꯔꯦ꯫ But India survives, thrives on that. ꯉꯁꯤ ꯗꯤꯐ꯭ꯔꯦꯟꯁꯦꯁ ꯃꯌꯥꯝꯁꯤꯡꯁꯤ ꯃꯁꯤ ꯌꯨꯅꯤꯌꯟ ꯑꯣꯐ ꯁ꯭ꯇꯦꯠꯁꯅ ꯍꯥꯏꯇꯥꯔꯦ, ꯏꯟꯗꯤꯌꯥꯁꯤ ꯉꯁꯥꯏ ꯑꯩꯈꯣꯏ ꯇꯥꯃꯣ ꯖꯣꯏꯅ ꯍꯥꯏꯕꯤꯕꯗꯣ, ꯏꯟꯗꯤꯌꯥ ꯀꯃꯥꯏꯅ ꯁꯦꯝꯈꯤꯒꯦꯗꯤ ꯃꯅꯤꯄꯨꯔꯁꯨ ꯑꯦꯅꯦꯛꯁ ꯇꯧꯕ, ꯃꯔꯖꯔ ꯇꯧꯕꯗꯨꯅ ꯇꯣꯉꯥꯟ ꯊꯝꯃꯒ, the very formation of Indiaꯁꯦ 1940-50ꯗ republic 26 ꯖꯅꯋꯥꯔꯤꯗ ꯗꯤꯀ꯭ꯂꯦꯌꯔ ꯇꯧꯔꯦ ꯔꯤꯄꯕ꯭ꯂꯤꯛ ꯑꯣꯏꯅ꯫ ꯑꯗꯨꯒꯤ ꯃꯃꯥꯡꯗ ꯏꯟꯗꯤꯌꯥ ꯐꯣꯔꯝ ꯇꯧꯕꯗ ꯃꯅꯤꯄꯨꯔꯁꯨ ꯌꯥꯎꯈ꯭ꯔꯦꯕ꯫ ꯑꯗꯨꯅ ꯑꯩꯈꯣꯏꯒꯤ ꯁꯤꯌꯔꯁꯦ ꯀꯃꯥꯏꯅ ꯇꯧꯗꯣꯏꯅꯣ? ꯄꯣꯂꯤꯇꯤꯀꯦꯜ ꯁꯤꯌꯔꯅꯤꯀꯣ, ꯑꯣꯄꯣꯔꯆꯨꯅꯤꯇꯤ ꯁꯤꯌꯔ, ꯏꯀꯣꯅꯣꯃꯤꯛ ꯁꯤꯌꯔꯁ ꯃꯌꯥꯝꯗꯣ꯫ ꯉꯁꯤ ꯑꯩꯈꯣꯏꯅ ꯉꯁꯥꯏꯒꯤ ꯗꯤꯁꯀꯁ ꯇꯧꯔꯤ ꯃꯌꯥꯝꯁꯦ ꯑꯩꯈꯣꯏꯗ ꯄꯤꯔꯝꯕ ꯌꯥꯕ ꯑꯣꯅꯔ, ꯋꯤꯠ ꯗꯤꯒꯅꯤꯇꯤ, ꯔꯦꯁꯄꯦꯛ ꯃꯌꯥꯝꯁꯤꯡꯁꯦ ꯑꯩꯈꯣꯏꯗ ꯁꯨꯝ ꯗꯤꯅꯥꯏ ꯇꯧꯈꯤꯕꯗꯣ꯫ ꯁꯦ ꯑꯩꯗꯤ ꯌꯥꯝ ꯁꯦꯡꯅ ꯍꯥꯏꯅꯤꯡꯉꯦꯕ, why we were reduced to a mere ꯀꯩꯅꯣ, ꯀꯃꯤꯁꯅꯔꯒꯤ ꯁ꯭ꯇꯦꯇꯁꯇꯒ ꯍꯟꯊꯔꯒ ꯁꯣꯚꯔꯦꯟ ꯀꯟꯇ꯭ꯔꯤꯕꯨ ꯑꯗꯨꯃꯥꯏꯅ ꯏꯟꯁꯜ ꯇꯧꯕ ꯌꯥꯕ꯭ꯔꯅꯦ? ꯀꯦꯟ ꯏꯟꯗꯤꯌꯥ ꯗꯦꯃꯣꯀ꯭ꯔꯦꯁꯤꯅꯦꯅ, ꯈ꯭ꯋꯥꯏꯗꯒꯤ ꯂꯥꯔꯖꯦꯁ ꯗꯦꯃꯣꯀ꯭ꯔꯦꯁꯤꯅꯦꯅ ꯑꯩꯈꯣꯏꯒꯤ ꯍꯧꯖꯤꯛꯀꯤ present Prime Minister mother of democracyꯒꯁꯨ ꯍꯥꯏ꯫ ꯍꯥꯏꯔꯤꯕꯁꯤꯗ ꯃꯇꯝꯗꯨꯗ ꯑꯩꯈꯣꯏꯅ ꯐꯪꯈꯤꯕ ꯇ꯭ꯔꯤꯠꯃꯦꯟ, ꯏꯜ ꯇ꯭ꯔꯤꯠ ꯇꯧꯈꯤꯕ, ꯄꯣꯂꯤꯇꯤꯀꯦꯜꯂꯤ ꯗꯤꯁꯀ꯭ꯔꯤꯃꯤꯅꯦꯠ ꯇꯧꯈꯤꯕ, ꯑꯩꯈꯣꯏꯁꯤ ꯌꯥꯝ ꯍꯟꯊꯕ ꯊꯥꯛꯇ ꯇꯧꯕꯗꯣ, ꯃꯗꯨꯒꯤꯗꯣ ꯑꯩꯈꯣꯏ ꯍꯧꯖꯤꯛꯁꯦ ꯑꯩꯈꯣꯏꯅ ꯍꯥꯏꯇꯥꯔꯦ, ꯃꯗꯨꯗꯣ ꯁꯨꯝ ꯑꯦꯛꯁꯦꯞ ꯇꯧꯕ ꯌꯥꯒꯗ꯭ꯔꯥ ꯌꯥꯔꯣꯏꯗ꯭ꯔꯥ ꯍꯥꯏꯕ ꯋꯥꯐꯝꯅꯤ꯫ ꯁꯦ, ꯐꯣꯔ ꯏꯟꯁꯇꯦꯟꯁ, ꯑꯩ ꯄ꯭ꯔꯦꯖꯦꯟꯠ ꯀꯣꯟꯇꯦꯛꯁꯇ ꯑꯩ ꯄꯨꯁꯤꯟꯖꯔꯛꯀꯦꯕ꯫ ꯋꯥꯏ ꯍꯦꯁ ꯁ꯭ꯔꯤ ꯃꯣꯗꯤ, ꯑꯩꯈꯣꯏꯒꯤ ꯄ꯭ꯔꯥꯏꯝ ꯃꯤꯅꯤꯁꯇꯔ ꯍꯥꯏꯇꯥꯔꯦ, with due respect, why he has ignored Manipur and the people and its suffering? ꯉꯁꯤ ꯃꯅꯤꯄꯨꯔꯒꯤ ꯃꯇꯥꯡꯗ ꯃꯥꯅ ꯆꯞ ꯆꯥꯕ ꯐꯤꯔꯦꯞ ꯑꯃ, ꯄꯣꯂꯤꯇꯤꯀꯦꯜ ꯁ꯭ꯇꯦꯟ ꯂꯧꯗꯕ ꯀꯔꯤꯅꯣ? ꯐꯣꯔ ꯗꯦꯠ ꯃꯦꯇꯔ, ꯃꯥꯒꯤ ꯃꯌꯥꯝꯅꯦ, ꯀꯦꯕꯤꯅꯦꯠ ꯃꯆꯥꯁꯤꯡꯅꯦ, ꯀꯦꯕꯤꯅꯦꯠ ꯅꯠꯇꯕ ꯁ꯭ꯇꯦꯠ ꯊꯥꯛꯇꯒ ꯄꯨꯡꯊꯥ ꯊꯥꯔꯛꯄꯗꯨꯅ ꯇꯣꯉꯥꯟꯕ ꯑꯃꯅꯤ꯫ But as a Prime Minister, ꯃꯥ ꯔꯦꯁꯄꯣꯟꯁꯤꯕꯤꯂꯤꯇꯤ, ꯑꯦꯀꯥꯎꯟꯇꯦꯕꯤꯂꯤꯇꯤ ꯂꯧꯒꯗꯕꯅꯤ, ꯋꯥꯠꯑꯦꯚꯔ ꯍꯦꯁ ꯍꯦꯄꯟ꯫ ꯁꯣꯏꯈ꯭ꯔꯦ ꯍꯥꯏꯔꯒꯅ ꯁꯣꯏꯈ꯭ꯔꯦ ꯍꯥꯏꯌꯨ꯫ ꯑꯩꯈꯣꯏ ꯁꯤꯡꯉꯩꯗꯤ ꯂꯥꯟꯈ꯭ꯔꯦ, ꯁꯤꯡꯉꯩ ꯇꯧꯍꯧꯗꯦꯁꯨ ꯍꯥꯏꯌꯨ, will accept. ꯑꯗꯨ ꯅꯠꯇꯕꯗ ꯃꯥꯅ ꯇꯨꯃꯤꯟ ꯂꯩꯁꯜꯂꯒ ꯑꯩꯈꯣꯏ ꯑꯁꯤ ꯑꯅꯥ ꯌꯥꯎꯀꯥꯟꯗ ꯑꯩꯈꯣꯏ ꯃꯊꯛꯇ ꯃꯌꯥꯝ ꯑꯃ ꯃꯄꯥꯟꯗꯒꯤ ꯏꯝꯄꯣꯔꯇꯦꯠ ꯇꯦꯔꯣꯔꯤꯁ ꯃꯌꯥꯝ ꯑꯃꯅ ꯑꯩꯈꯣꯏ ꯃꯊꯛꯇ ꯂꯥꯟꯗꯥꯔꯒ ꯃꯤ ꯃꯌꯥꯝ ꯍꯥꯠꯀꯥꯟꯗ, why he has remained silent? Silent spectator ꯑꯣꯏꯕ ꯍꯥꯏꯁꯤ ꯃꯥ ꯀꯟꯁꯦꯟ ꯇꯧꯕ꯭ꯔꯥ ꯍꯥꯏꯕ ꯋꯥꯐꯝꯁꯦ ꯑꯩꯒꯤ ꯁꯥꯏꯠꯇꯒꯤ ꯔꯦꯖ ꯇꯧꯔꯛꯀꯅꯦꯕ꯫ I'm going to raise this question to the Prime Minister of India, to the Home Minister of India. Repeatedly, why they have changed statements? ꯄꯥꯔꯂꯤꯌꯥꯃꯦꯟꯠꯇ debate ꯇꯧꯕ ꯃꯇꯝꯗ, ꯑꯗꯩ ꯑꯩꯈꯣꯏ CMꯗꯣ ꯑꯃ ꯚꯦꯔꯤ ꯀꯣꯑꯣꯄꯔꯦꯇꯤꯚ ꯍꯥꯏ꯫ ꯀꯣꯑꯣꯄꯔꯦꯇꯤꯚ ꯍꯥꯏꯕꯒꯤ ꯄꯪꯀꯨꯏ ꯀꯨꯏꯗꯅ, when CM came back, he also was made to force to resign. ꯑꯗꯨꯒꯤ ꯃꯃꯥꯡꯗ valley affairsꯇꯤ you CM look after and hill affairs are look after ꯀꯥꯏꯅ ꯔꯤꯖꯥꯏꯟ꯫ No, that is the thing. ꯑꯗꯨꯅ ꯑꯩꯈꯣꯏꯅ ꯀ꯭ꯋꯦꯁꯆꯟ ꯇꯧꯅꯤꯡꯉꯦ, what is the integrity of Prime Minister of India? What is this cooperative? The term "The Chief Minister of Manipur has been very cooperative" ꯍꯥꯏꯅ ꯄꯤꯕ ꯁ꯭ꯇꯦꯠꯃꯦꯟꯗꯣ ꯀꯔꯤꯅꯣ ꯍꯥꯏꯕꯅꯤ꯫ ꯀꯣꯑꯣꯄꯔꯦꯁꯟ ꯑꯁꯤꯗ ꯀꯔꯤꯅꯣ? ꯉꯁꯤ ꯇꯥꯔꯤꯕ ꯁ꯭ꯇꯦꯠ ꯑꯣꯐ ꯑꯐꯦꯌꯔꯁ ꯌꯦꯡꯁꯤꯟꯗꯕ ꯈꯣꯠꯆꯤꯟꯗꯕ ꯑꯩꯈꯣꯏꯅ ꯏꯒꯅꯣꯔ ꯇꯧꯅꯤ꯫ ꯅꯣꯏ ꯁꯤꯅꯤꯡ ꯁꯤꯖꯧ, ꯅꯣꯏ ꯃꯁꯦꯟ ꯍꯥꯠꯅꯧ꯫ ꯑꯗꯩ ꯑꯩꯈꯣꯏꯗꯤ ꯅꯣꯏꯗꯁꯨ ꯑꯃꯨꯛ ꯕ꯭ꯂꯦꯝ ꯇꯧꯅꯤ, ꯑꯃꯨꯛꯅ STꯗ ꯑꯃꯨꯛ ꯕ꯭ꯂꯦꯝ ꯇꯧꯅꯤ, ꯑꯃꯨꯛꯅ ꯃꯄꯥꯟꯒꯤ ꯐꯣꯔꯦꯅꯔꯁ ꯃꯌꯥꯝꯅ ꯀꯩꯅꯣ ꯃꯌꯥꯝ ꯆꯪꯁꯤꯜꯂ ꯂꯥꯟꯗꯥꯕꯅꯤ ꯑꯃꯨꯛ ꯍꯥꯏꯅꯤ, ꯑꯗꯒꯤ ꯑꯥꯎꯠꯁꯥꯏꯠ ꯏꯟꯇꯔꯐꯤꯌꯔꯦꯟꯁꯅꯦ ꯍꯥꯏꯅꯤ, ꯑꯃꯨꯛꯅ ꯅꯣꯏ ꯀꯝꯃ꯭ꯌꯨꯅꯦꯜ ꯃꯔꯛꯇ ꯍꯥꯠꯅ ꯁꯨꯅꯕꯅꯤ ꯀꯥꯏꯅ ꯄꯪꯍꯥꯏ ꯍꯥꯏꯔꯝꯃꯒ ꯍꯟꯗꯛꯀꯤ ꯀꯩꯅꯣꯒꯤ ꯑꯩꯈꯣꯏꯒꯤ ꯀꯩꯅꯣꯗ ꯄꯥꯔꯂꯤꯌꯥꯃꯦꯟꯠꯇ ꯗꯤꯕꯦꯠ ꯇꯧꯅꯕ ꯃꯇꯝꯗ, ꯃꯇꯝꯗꯨꯗꯗꯤ ꯍꯥꯏꯗ꯭ꯔꯦ꯫ ꯃꯇꯝꯗꯨꯗ ꯀꯝꯃ꯭ꯌꯨꯅꯦꯜꯒꯤ ꯐ꯭ꯂꯦꯔ ꯑꯞꯅ ꯃꯔꯝ ꯑꯣꯏꯔꯒ ꯑꯗꯨ ꯇꯧꯕꯅꯤ ꯀꯥꯏꯗꯤ ꯍꯥꯏꯈꯤꯗ꯭ꯔꯦꯕ꯫ ꯆꯦꯟꯖ ꯁ꯭ꯇꯦꯠꯃꯦꯟ꯫ ꯑꯗꯨꯅ ꯁꯤ ꯃꯌꯥꯝꯁꯤꯡꯁꯤꯒꯤ ꯍꯟꯖꯟ ꯍꯟꯖꯟꯅ ꯃꯆꯤꯟ ꯊꯤꯕ ꯃꯌꯥꯝ ꯍꯥꯏꯇꯥꯔꯦ, ꯄꯥꯔꯂꯤꯌꯥꯃꯦꯟꯠꯀꯤ ꯄ꯭ꯔꯥꯏꯝ ꯃꯤꯅꯤꯁꯇꯔ ꯂꯦꯚꯦꯜꯗ, ꯍꯣꯝ ꯃꯤꯅꯤꯁꯇꯔ ꯂꯦꯚꯦꯜꯗ, ꯑꯩꯈꯣꯏꯅ ꯌꯥꯝ ꯔꯦꯁꯄꯦꯛ ꯇꯧꯅꯤꯡꯕ ꯃꯌꯥꯝꯁꯤꯡꯁꯤꯗ ꯉꯁꯤ ꯑꯩꯈꯣꯏꯗ ꯍꯟꯖꯟ ꯍꯟꯖꯟ ꯃꯆꯤꯟ ꯊꯤꯔꯒ, ꯁꯨꯝ ꯊꯤꯔꯒ, ꯑꯩꯈꯣꯏꯒꯤꯗꯃꯛꯇ ꯀꯔꯤꯝ ꯇꯧꯔꯛꯇ꯭ꯔꯒ, ꯑꯩꯉꯣꯟꯗ ꯊꯥꯖꯔꯤꯁꯦ ꯉꯁꯤ ꯏꯟꯗꯤꯌꯥꯒꯤ ꯄ꯭ꯔꯥꯏꯝ ꯃꯤꯅꯤꯁꯇꯔꯒꯤ ꯃꯥꯏꯟꯁꯤꯗ, ꯀꯣꯛꯁꯤꯗ ꯑꯩꯈꯣꯏ ꯃꯅꯤꯄꯨꯔꯁꯤ ꯌꯥꯎꯗꯕꯗꯧꯅ ꯇꯧꯔꯦꯕ꯫ Is not concern. ꯁ꯭ꯋꯥꯏꯗ ꯀꯔꯥꯏ ꯀꯥꯏꯗꯅꯣ ꯑꯇꯣꯞꯄ ꯏꯟꯗꯤꯌꯥꯒꯤ ꯑꯇꯣꯞꯄ ꯁ꯭ꯇꯦꯠꯇ ꯀꯥꯔ ꯑꯦꯛꯁꯤꯗꯦꯟ ꯊꯣꯛꯄ ꯃꯤ 5, 10 ꯁꯤꯕꯗꯗꯤ ꯃꯥ ꯀꯟꯗꯣꯂꯦꯟꯁ ꯇꯧꯅꯦꯕ꯫ He will extend his deep condolence. ꯑꯗꯒꯤ ꯍꯣꯏ, ꯑꯦꯛꯁ ꯒ꯭ꯔꯦꯁꯤꯌꯥ ꯄꯤꯕ ꯄꯤꯗꯕ ꯍꯥꯏꯕꯁꯨ ꯑꯗꯨꯝ ꯐꯣꯂꯣ ꯇꯧꯅꯦꯕ꯫ ꯃꯅꯤꯄꯨꯔꯒꯤ ꯌꯥꯝ ꯑꯣꯏꯕ ꯏꯟꯇꯔꯅꯦꯁꯅꯦꯜ ꯑꯦꯁꯦꯠ ꯑꯣꯏꯕ ꯃꯤ ꯑꯩꯈꯣꯏꯒꯤ ꯑꯣꯖꯥ ꯔꯇꯟ ꯊꯤꯌꯥꯝ ꯂꯩꯀꯥꯟꯗ, he failed to even register, ꯃꯥ ꯀꯟꯗꯣꯂꯦꯟꯁ ꯑꯝꯇꯁꯨ ꯇꯧꯗꯅ, why he has failed to do that? ꯑꯇꯣꯞꯄ ꯀ꯭ꯔꯥꯏꯝ ꯃꯌꯥꯝ ꯆꯠꯊꯕ ꯃꯇꯥꯡꯁꯤꯗ what action he has initiated? He is government. ꯃꯥꯗꯤ ꯒꯨꯗ ꯒꯣꯔꯃꯦꯟꯅꯦ ꯍꯥꯏꯅꯦꯕ꯫ He is good government ꯍꯥꯏꯗꯤ ꯕꯤꯂꯚꯦꯗ ꯒꯣꯔꯃꯦꯟꯁꯦ ꯁꯤꯗ ꯀꯔꯤ ꯇꯧꯔꯒꯦ ꯍꯥꯏꯕꯅꯤꯗ ꯐꯣꯔ ꯃꯅꯤꯄꯨꯔ꯫ ꯁꯤꯅ ꯄ꯭ꯔꯦꯖꯦꯟ ꯀ꯭ꯔꯥꯏꯁꯤꯁꯅꯦꯕ ꯑꯩꯈꯣꯏꯅ ꯊꯦꯡꯅꯔꯤꯁꯦ꯫ ꯁꯤꯒꯤ ꯀꯣꯟꯇꯦꯛꯁꯤꯗꯅꯦ ꯑꯩꯅ ꯉꯁꯤ ꯍꯥꯏꯅꯤꯡꯕ ꯃꯌꯥꯝ ꯑꯃ ꯆꯨꯝꯅ ꯆꯨꯝꯅ ꯑꯩꯈꯣꯏ let's tell the truth ꯍꯥꯏꯁꯦ꯫ ꯑꯩꯈꯣꯏꯅ ꯃꯁꯤ ꯍꯥꯏꯗ꯭ꯔꯒꯗꯤ ꯑꯩꯈꯣꯏꯒꯤ ꯑꯅꯥꯕ, ꯑꯩꯈꯣꯏ ꯁꯐꯔꯤꯡ, ꯑꯋꯥꯕ ꯃꯌꯥꯝꯁꯤꯡꯁꯦ ꯃꯣꯏꯅ ꯈꯪꯗ꯭ꯔꯒꯗꯤ ꯑꯩꯈꯣꯏ ꯅꯥꯏ ꯍꯥꯏꯕ ꯇꯥꯏꯅ꯫ It is our right to express that. ꯑꯩꯈꯣꯏ ꯅꯥꯏ, ꯅꯨꯡꯉꯥꯏꯇꯦ ꯅꯣꯏꯅ ꯇꯧꯔꯤꯕ ꯕꯤꯍꯦꯕꯤꯌꯔ, ꯗꯤꯁꯀ꯭ꯔꯤꯃꯤꯅꯦꯁꯟ, ꯅꯣꯏꯅ ꯑꯁꯣꯏꯕ ꯇꯧꯔꯤ ꯃꯌꯥꯝꯁꯦ, it's so painful. ꯑꯗꯣ ꯅꯣꯏꯅ ꯑꯩꯈꯣꯏꯒꯤ ꯌꯦꯡꯁꯤꯟꯕꯤꯔꯣꯏ ꯍꯥꯏꯇꯥꯔꯒꯗꯤ, I remember ꯑꯩꯈꯣꯏꯒꯤ ꯀꯩꯅꯣꯒꯤ ꯑꯥꯎꯇꯔꯒꯤ ꯑꯩꯈꯣꯏ MPꯅ ꯄꯥꯔꯂꯤꯌꯥꯃꯦꯟꯠꯇ ꯍꯥꯏꯈꯤꯕꯗꯣ, ꯑꯩꯅ ꯀꯩꯅꯣ, ꯃꯥ ꯍꯥꯏꯗꯣ ꯃꯅꯤꯄꯨꯔꯗ ꯗꯦꯕꯂꯞꯃꯦꯟꯠꯀꯤ ꯀꯩꯒꯤ ꯃꯌꯥꯝꯁꯤꯡꯁꯤꯅ ꯅꯣꯏꯅ ꯀꯩꯅꯣ ꯇꯧꯗꯣꯏ, you have no right to govern the state of Manipurꯒ ꯍꯥꯏꯕꯁꯦ ꯑꯗꯨꯝ ꯍꯥꯏꯔꯛꯀꯅꯦꯕ꯫ ꯉꯁꯤ ꯃꯅꯤꯄꯨꯔ ꯃꯣꯏ ꯃꯦꯞꯇ ꯑꯦꯛꯖꯤꯁ ꯇꯧꯗꯦ꯫ ꯇꯧꯍꯟꯕ ꯑꯃ ꯆꯪꯉꯦ꯫ ꯌꯥꯗ꯭ꯔꯒꯗꯤ ꯌꯥꯗꯕꯩ ꯊꯣꯛꯄꯗ ꯑꯩꯈꯣꯏ, we have to fight it out. But ꯑꯩꯈꯣꯏꯗꯤ ꯐꯥꯏꯇꯔꯗꯤ ꯑꯣꯏꯁꯦ ꯍꯥꯏꯕꯅꯤꯗ ꯑꯩꯅ ꯊꯝꯖꯅꯤꯡꯁꯦ꯫ Unless we become political fighters, unless we become rights fighters ꯅ ꯍꯥꯏꯇꯥꯔꯦ, ꯑꯦꯛꯇꯤꯚꯤꯁ ꯃꯌꯥꯝ ꯑꯃ ꯑꯣꯏꯗ꯭ꯔꯒꯗꯤ ꯉꯁꯤ ꯃꯣꯏꯅ ꯑꯗꯨꯝ ꯏꯒꯅꯣꯔ ꯇꯧ ꯂꯩꯅꯤ꯫ ꯑꯩꯈꯣꯏꯒꯤ ꯀꯩꯅꯣꯁꯤꯗꯤ, ꯖꯁ ꯑꯩꯈꯣꯏꯅ ꯍ꯭ꯌꯨꯃꯦꯟ ꯔꯥꯏꯠꯁ ꯃꯨꯚꯃꯦꯟ ꯇꯧ ꯀꯥꯟꯗꯁꯨ ꯑꯩꯈꯣꯏꯒꯤ ꯔꯥꯏꯠꯁ ꯍꯥꯏꯁꯤꯗꯤ ꯑꯩꯈꯣꯏ ꯅꯝꯅ ꯃꯨꯜꯂ ꯂꯧꯗꯧꯅꯤ ꯀꯥꯏꯁꯨ ꯂꯩꯔꯕ꯫ We have to fight for it. ꯑꯗꯨꯅ ꯑꯩꯅ ꯊꯥꯖꯖꯕꯗꯤ ꯉꯁꯤꯒꯤ ꯀꯣꯟꯇꯦꯛꯁꯤꯗ ꯑꯦꯟꯇꯥꯌꯔ ꯗꯤꯁꯀꯁꯟꯁꯤ ꯌꯥꯝꯅ ꯌꯥꯝ ꯃꯔꯨ ꯑꯣꯏꯈ꯭ꯔꯦꯅ ꯂꯧꯔꯦ꯫ ꯑꯩꯈꯣꯏꯁꯨ we have been enlightened ꯍꯥꯏꯗꯅ ꯕꯥꯏ ꯁꯦꯌꯔꯤꯡ, ꯑꯩꯈꯣꯏꯒꯤ ꯃꯔꯨ ꯑꯣꯏꯕ ꯑꯩꯈꯣꯏꯒꯤ ꯌꯥꯝꯅ ꯂꯔꯅꯦꯗ ꯄꯦꯅꯦꯂꯤꯁ ꯃꯌꯥꯝꯁꯤꯡꯁꯤꯒ ꯑꯩꯈꯣꯏ ꯁꯦꯌꯔ ꯇꯧꯕꯁꯦ ꯑꯩꯈꯣꯏꯗꯁꯨ ꯑꯩꯈꯣꯏꯅ ꯈꯪꯉꯝꯗꯕ, ꯑꯩꯈꯣꯏꯅ ꯅꯤꯡꯁꯤꯡꯕ ꯉꯝꯗꯕ ꯃꯌꯥꯝ ꯑꯃꯁꯨ ꯑꯩꯈꯣꯏꯗꯁꯨ ꯑꯦꯟꯂꯥꯏꯇꯟ ꯇꯧꯏ꯫ ꯑꯗꯨꯅ ꯉꯁꯤ ꯂꯦꯡꯕꯤꯔꯛꯄ ꯃꯌꯥꯝ ꯍꯥꯏꯇꯥꯔꯦ, ꯑꯩꯈꯣꯏꯅ ꯃꯅꯤꯄꯨꯔꯒꯤ ꯃꯇꯥꯡꯁꯤꯗ ꯐ꯭ꯌꯨꯆꯔꯅ ꯍꯥꯏꯕꯗꯣ, ꯑꯩꯅ ꯌꯥꯝ ꯇꯝꯅ, ꯌꯥꯝ ꯕ꯭ꯂꯟꯠ ꯋꯥꯔꯗꯁꯇꯗꯤ ꯍꯧꯖꯤꯛ ꯂꯩꯔꯤꯕ ꯑꯦꯁ ꯏꯠ ꯁ꯭ꯇꯦꯟꯁꯇꯨꯗꯤ ꯌꯥꯝꯅ ꯑꯩꯈꯣꯏ ꯐ꯭ꯌꯨꯆꯔꯁꯤ ꯕ꯭ꯂꯤꯛ ꯑꯣꯏ꯫ ꯁꯤ ꯑꯩꯈꯣꯏ ꯑꯦꯛꯁꯦꯞ ꯇꯧꯁꯤ꯫ ꯑꯗꯨꯅ ꯕ꯭ꯂꯤꯛ ꯑꯣꯏꯗꯅꯕ ꯀꯩ ꯇꯧꯁꯤꯒꯦ? ꯁꯦ, ꯀꯣꯟꯁꯇꯤꯇ꯭ꯌꯨꯁꯅꯦꯜ ꯆꯦꯟꯖ ꯈꯪꯗꯦ, ꯑꯩꯈꯣꯏꯒꯤ ꯒꯦꯔꯦꯟꯇꯤꯗ ꯔꯥꯏꯠꯁ ꯃꯌꯥꯝ ꯑꯃ ꯐꯥꯏꯠ ꯇꯧꯕ꯫ ꯏꯟꯗꯤꯌꯥꯒꯤ ꯄꯥꯔꯂꯤꯌꯥꯃꯦꯟꯠꯁꯨ ꯆꯞ ꯃꯥꯟꯅꯩ꯫ ꯑꯩꯈꯣꯏ ꯑꯦꯁꯦꯝꯕ꯭ꯂꯤꯁꯦ, it has been reduced to mockery. ꯑꯩꯈꯣꯏꯅ ꯎꯅꯍꯧꯕꯗ, ꯑꯩꯈꯣꯏ ꯇꯥꯃꯣ ꯖꯣꯏ ꯑꯩꯈꯣꯏꯅ ꯇꯧꯔꯤꯉꯩꯗꯗꯤ assembly stood up for the cause of the people. ꯑꯩꯈꯣꯏ ꯉꯥꯛꯑꯒ ꯂꯥꯛꯈꯤꯑꯕ꯫ But what happened to the assembly? I think ꯑꯩꯅ ꯏꯟꯁꯇ꯭ꯔꯛꯁꯟ ꯇꯧꯋꯦ, ꯑꯩ ꯑꯣꯐꯤꯁꯤꯌꯦꯜ ꯗꯣꯀꯨꯃꯦꯟ ꯂꯩꯇꯕꯅꯤꯅ ꯍꯥꯏꯗꯤ ꯍꯥꯏꯖꯔꯔꯣꯏ꯫ ꯑꯦꯁꯦꯝꯕ꯭ꯂꯤꯕꯨ ꯃꯤꯅꯤꯠ 10 ꯇꯧꯔꯒ 11 ꯇꯧꯔꯒ ꯐꯨꯜ ꯁ꯭ꯇꯣꯞ ꯑꯣꯏꯅ ꯂꯥꯎꯔꯒ ꯑꯦꯁꯦꯝꯕ꯭ꯂꯤ ꯇꯧꯍꯟꯗ꯭ꯔ ꯑꯩꯈꯣꯏꯒꯤ ꯑꯣꯏꯕ ꯁ꯭ꯇꯦꯠꯁꯤꯒꯤ ꯑꯣꯏꯕ ꯂꯥꯏꯕꯛ ꯂꯦꯞꯀꯗꯕ ꯔꯦꯖꯣꯂꯨꯁꯟꯁ ꯃꯌꯥꯝ ꯑꯃ, it was put on hold, ꯀꯩꯝꯇ ꯂꯧꯍꯟꯈꯤꯗ꯭ꯔꯤꯁꯤꯕꯨ ꯑꯩꯈꯣꯏ ꯂꯣꯏꯅ ꯑꯦꯒ꯭ꯔꯤ ꯇꯧꯒꯗ꯭ꯔꯥ ꯍꯥꯏꯕ? Let's fight it out. This is the fate of our assembly, it's the fate of our MLAs. ꯁꯤ ꯂꯩꯔꯤꯕ ꯒꯣꯔꯃꯦꯟ ꯁꯦꯟꯇꯔꯒꯤ ꯑꯦꯛꯁꯇꯦꯟꯗꯦꯗ ꯗꯕꯜ ꯏꯟꯖꯤꯟꯒꯤ ꯒꯣꯔꯃꯦꯟꯒꯤ ꯑꯩꯈꯣꯏ MLA ꯉꯥꯛꯇꯅꯤ꯫ ꯃꯣꯏꯗ ꯉꯥꯡꯕꯗꯤ ꯅꯠꯇꯦ, but I have to tell this. ꯑꯩ ꯍꯥꯏꯕ ꯇꯥꯕꯅꯦꯕ꯫ ꯃꯣꯏ ꯇꯧꯗꯦꯗꯤ ꯇꯧꯗꯦ, ꯇꯧꯗꯦ ꯍꯥꯏꯇꯥꯔꯦꯅ꯫ ꯃꯣꯏ ꯃꯊꯧ ꯇꯧꯗꯦꯗꯤ ꯍꯥꯏꯇꯥꯔꯦꯅ꯫ ꯑꯗꯨꯅ ꯑꯩꯉꯣꯟꯗꯗꯤ ꯍꯧꯖꯤꯛ ꯂꯩꯔꯤꯕ ꯀ꯭ꯔꯥꯏꯁꯤꯁꯁꯤꯗ ꯕꯦꯁ ꯁꯣꯂꯨꯁꯟꯁꯤ ꯂꯩꯔꯤꯕ ꯍꯧꯖꯤꯛꯁꯤ ꯁ꯭ꯇꯣꯞ ꯒꯦꯞ ꯑꯦꯔꯦꯟꯖꯃꯦꯟ ꯍꯥꯏꯒꯦꯔꯥ ꯑꯃ ꯍꯥꯏꯒꯦꯔꯥ, ꯁꯤꯗ PRꯗꯤ ꯂꯩꯔꯤ꯫ PR ꯑꯦꯁ ꯁꯆ ꯑꯩꯈꯣꯏ ꯑꯦꯄ꯭ꯔꯤꯁꯤꯌꯦꯠ ꯇꯧꯗꯦ, ꯑꯩꯈꯣꯏ ꯄꯥꯝꯗꯦ꯫ ꯑꯗꯨ ꯍꯧꯖꯤꯛ ꯂꯩꯔꯤꯕ ꯃꯅꯤꯄꯨꯔ ꯐ꯭ꯌꯨꯆꯔ ꯂꯦꯞꯁꯦ ꯍꯥꯏ ꯇꯥꯔꯗꯤ ꯌꯥꯝꯅ ꯐꯥꯔ ꯔꯤꯆꯤꯡ ꯗꯤꯁꯤꯖꯟꯁ ꯃꯌꯥꯝ ꯑꯃ ꯑꯦꯁꯦꯝꯕ꯭ꯂꯤ ꯂꯧꯕ ꯆꯪꯉꯤ, ꯑꯦꯁꯦꯝꯕ꯭ꯂꯤ ꯍꯦꯟꯒꯠꯍꯟꯕ ꯆꯪꯉꯤ꯫ ꯍꯦꯟꯒꯠꯍꯟꯕ ꯍꯥꯏꯕꯁꯦ ꯍꯧꯖꯤꯛ ꯂꯩꯔꯤꯕ ꯃꯦꯝꯕꯔ ꯃꯌꯥꯝꯁꯤꯗ ꯑꯦꯁꯦꯝꯕ꯭ꯂꯤꯗ ꯑꯃꯨꯛ ꯃꯣꯏꯅ ꯑꯃꯨꯛ ꯂꯥꯛꯄ ꯍꯥꯏꯗꯨꯗꯤ I don't have faith in them. ꯃꯁꯤ ꯂꯥꯟꯅ ꯂꯧꯕꯤꯅꯨ꯫ They have not been able to work as an effective representative of the state of Manipur. ꯍꯥꯏꯗꯤ MP ꯅꯠꯇꯦꯀꯣ, ꯗꯤ MLAs꯫ ꯑꯗꯨꯅ ꯃꯁꯤ ꯑꯦꯁꯦꯝꯕ꯭ꯂꯤ ꯗꯤꯖꯣꯜꯚ ꯇꯧꯕ ꯍꯥꯏꯕꯁꯤ ꯑꯁꯤꯗ ꯑꯩꯈꯣꯏ ꯇꯧꯍꯟꯕ ꯍꯥꯏꯁꯦ ꯑꯩꯈꯣꯏ ꯃꯤꯄꯨꯝ ꯈꯨꯗꯤꯡꯃꯛꯀꯤ, ꯃꯅꯤꯄꯨꯔꯤ ꯈꯨꯗꯤꯡꯃꯛꯀꯤ ꯗꯤꯁꯤꯖꯟ ꯑꯣꯏꯒꯗꯕꯅꯤ꯫ ꯃꯅꯤꯄꯨꯔꯒꯤ ꯑꯣꯏꯕ ꯐꯥꯔ ꯔꯤꯆꯤꯡ ꯄꯣꯂꯤꯇꯤꯀꯦꯜ ꯗꯤꯁꯤꯖꯟ ꯂꯧꯁꯦ ꯍꯥꯏꯔꯗꯤ ꯑꯦꯁꯦꯝꯕ꯭ꯂꯤ ꯂꯧꯗ꯭ꯔꯗꯤ ꯁꯨꯡꯌꯥ ꯌꯥꯔꯣꯏꯕ꯫ What assembly takes, it should be conveyed through the parliament. ꯑꯩꯈꯣꯏꯒꯤ ꯑꯣꯅꯔꯦꯕꯜ MP ꯂꯩꯔꯤ, ꯑꯦꯁꯦꯝꯕ꯭ꯂꯤꯅ ꯂꯧꯗ꯭ꯔ ꯃꯊꯟꯇ ꯄꯨꯔꯥ ꯂꯧꯍꯟꯕꯁꯨ ꯌꯥꯔꯣꯏꯕ꯫ Assembly, let there be a living, proactive, ꯑꯗꯒꯤ ꯌꯥꯝꯅ ꯀꯩꯅꯣ ꯇꯧꯕ, ꯗꯦꯔꯤꯡ ꯍꯥꯏꯕ, ꯀꯔꯦꯖꯤꯌꯁ ꯑꯦꯁꯦꯝꯕ꯭ꯂꯤ ꯑꯃ ꯍꯥꯟꯅ ꯂꯤꯡꯕ ꯆꯪꯉꯤꯑꯕ꯫ ꯑꯗꯨꯅ ꯑꯗꯨ ꯂꯥꯛꯑꯀꯥꯟꯗ let the MP discharge his duty effectively, duly ꯍꯥꯏꯇꯥꯔꯦ꯫ ꯑꯗꯨꯃꯥꯏꯅ ꯑꯩꯗꯤ ꯊꯝꯖꯒꯦ꯫ ꯑꯗꯨꯅ ꯑꯩꯈꯣꯏꯁꯦ ꯁꯤꯒꯨꯝꯕ ꯖꯪꯆꯔꯁꯤꯗ ꯑꯩꯈꯣꯏ ꯁꯤ ꯗꯤꯁꯀꯁꯟ ꯂꯥꯛꯄꯁꯦ, ꯂꯤꯚꯤꯡ ꯑꯁꯥꯏꯗ ꯑꯦꯚ꯭ꯔꯤꯊꯤꯡ, ꯑꯩꯈꯣꯏꯅ ꯂꯩꯔꯤꯕ ꯏꯆꯤꯟ ꯏꯅꯥꯎ ꯈꯠꯅꯔꯤ ꯃꯌꯥꯝꯁꯦ ꯊꯦꯝꯅꯤ, ꯀꯩꯗꯧꯕꯩ ꯊꯦꯝꯃꯣꯏꯗꯣꯏꯅꯣ? They have to agree to it. ꯄꯤꯁꯁꯦ, ꯃꯤꯅꯤꯡꯐꯨꯜ ꯄꯤꯁꯇꯤ ꯄꯨꯔꯛꯁꯦ, ꯑꯩꯈꯣꯏ ꯊꯨꯒꯥꯏꯒꯨꯝꯁꯦ ꯍꯥꯏꯕꯁꯦ ꯑꯩꯈꯣꯏ ꯍꯥꯏ ꯇꯥꯏ꯫ ꯃꯅꯤꯄꯨꯔ ꯀꯥꯏꯈ꯭ꯔꯒ ꯑꯩꯈꯣꯏ ꯐ꯭ꯌꯨꯆꯔ ꯂꯩꯇꯦ꯫ ꯃꯔꯨꯑꯣꯏꯅ ꯑꯩꯈꯣꯏ ꯅꯍꯥꯁꯤꯡꯅ ꯑꯩꯈꯣꯏꯅ ꯍꯥꯏꯅꯤꯡꯕꯁꯦ, why we don't want Manipur to be broken up, fragmented ꯍꯥꯏꯁꯦ, ꯑꯩꯈꯣꯏ future lies in the resources within our state. ꯑꯩꯈꯣꯏ ꯔꯤꯁꯣꯔꯁꯦꯁ, ꯃꯥꯏꯟꯁꯇꯒꯤ ꯀꯩꯗꯒꯤ ꯂꯣꯏꯅꯃꯛ, ꯆꯤꯡꯒꯤ ꯂꯩꯕ ꯂꯣꯏ ꯃꯌꯥꯝꯁꯦ, we have been sharing it. We valley people ꯍꯥꯏꯅ ꯃꯣꯏꯅ ꯍꯥꯏꯖꯕꯅꯤ꯫ We, ꯃꯔꯨꯑꯣꯏꯅ ꯃꯩꯇꯩꯁꯤꯡꯗꯤ, we have been ꯌꯥꯝꯅ ꯑꯦꯀꯣꯃꯣꯗꯦꯇꯤꯚ ꯑꯣꯏꯕꯅꯤ꯫ We have shared it, let's continue to share it. ꯑꯗꯣ ꯑꯩꯈꯣꯏꯗ what we deserve to shareꯁꯦ, ꯁꯤꯗ ꯑꯩꯈꯣꯏꯒ ꯁꯤꯌꯔ ꯇꯧꯃꯤꯟꯅꯕꯗ, ꯄ꯭ꯂꯤꯖ, ꯃꯩꯇꯩꯗꯅ ꯁꯤꯌꯔ ꯇꯧꯗꯧꯅꯤ, ꯑꯩꯈꯣꯏꯗꯤ ꯁꯤꯌꯔ ꯇꯧꯔꯣꯏ ꯍꯥꯏꯕ ꯋꯥꯐꯝꯁꯤꯁꯨ ꯌꯥꯝꯅ ꯑꯦꯛꯁꯀ꯭ꯂꯨꯁꯤꯚ ꯑꯣꯏꯕ ꯊꯣꯠꯅꯤ꯫ ꯁꯤꯒꯤ ꯂꯥꯏꯟꯁꯤꯃ ꯑꯩꯈꯣꯏ ꯂꯣꯏꯅꯃꯛ, ꯑꯗꯨꯗꯤ ꯂꯥꯟꯕ꯭ꯔꯥ ꯅꯠꯇ꯭ꯔꯥ ꯂꯥꯟꯗꯕ꯭ꯔꯥ ꯍꯥꯏꯁꯦ ꯑꯩꯈꯣꯏ ꯅꯩꯅꯕ ꯆꯪꯕ꯭ꯔꯥ ꯍꯥꯏꯅ ꯈꯜꯂꯤ꯫ ꯑꯗꯨꯅ, with this view, I would like to conclude my comment. Thank you, ꯇꯥꯃꯣ꯫ Thank you, ꯇꯥꯃꯣ꯫ ꯇꯥꯃꯣ, quick thought, quick thought. Quick ꯊꯣꯠꯁꯤ ꯇꯧꯗ꯭ꯔꯤꯉꯩꯗ ꯑꯩ ꯇꯥꯃꯣ ꯄ꯭ꯔꯗꯤꯞꯀꯤ ꯑꯣꯕꯖꯔꯕꯦꯁꯟ ꯑꯃꯒ ꯉꯁꯥꯏ ꯆꯤꯊꯧꯕ ꯑꯃ ꯑꯃꯨꯛꯅ, ꯉꯁꯤꯁꯦ ꯃꯅꯤꯄꯨꯔꯒꯤ ꯏꯟꯗꯤꯄꯦꯟꯗꯦꯟꯁ ꯗꯦ ꯄꯥꯡꯊꯣꯛꯄ ꯌꯥꯕ꯭ꯔꯥ ꯌꯥꯗꯕ꯭ꯔꯥ ꯍꯥꯏꯕꯒꯤ ꯄꯣꯠꯁꯤꯗ ꯑꯩ ꯉꯁꯥꯏ ꯑꯃ ꯆꯤꯊꯧꯕ ꯑꯃ ꯂꯩ ꯍꯥꯏꯔꯦ꯫ ꯌꯥꯝ ꯅꯨꯡꯉꯥꯏꯔꯤꯁꯦ, ꯏꯟꯗꯤꯌꯟ ꯏꯟꯗꯤꯄꯦꯟꯗꯦꯟꯁ ꯑꯦꯛꯀꯤ ꯃꯈꯥꯗ ꯏꯟꯗꯤꯄꯦꯟꯗꯦꯟ ꯍꯦꯛ ꯑꯣꯏꯔꯛꯄ ꯂꯥꯎꯊꯣꯛꯄ 15 ꯑꯣꯒꯁꯇ ꯍꯦꯗ ꯑꯣꯐ ꯁ꯭ꯇꯦꯠ ꯑꯣꯏꯔꯤꯁꯦ ꯂꯣꯔꯗ ꯃꯥꯎꯟꯠ ꯕꯦꯇꯟꯅꯦꯕ, ꯕ꯭ꯔꯤꯇꯤꯁ ꯃꯆꯥꯅꯦꯕ꯫ ꯑꯗꯒꯤ ꯏꯟꯗꯤꯌꯥ ꯔꯟ ꯇꯧꯔꯤꯕ Government of India Act 1935 ꯑꯃꯁꯨꯡ ꯃꯗꯨꯕꯨ ꯏꯟꯗꯤꯄꯦꯟꯗꯦꯟꯁ ꯂꯥꯎꯊꯣꯛꯑ ꯃꯇꯨꯡꯗ ꯀꯣꯟꯁꯇꯤꯇ꯭ꯌꯨꯁꯟ ꯐ꯭ꯔꯦꯝꯋꯥꯔꯛ ꯑꯣꯏꯅ ꯂꯩꯒꯗꯕꯅꯦꯅ ꯍꯥꯏꯔꯤꯕ ꯏꯟꯗꯤꯌꯟ ꯏꯟꯗꯤꯄꯦꯟꯗꯦꯟ ꯑꯦꯛ, ꯁꯤꯁꯨ ꯕ꯭ꯔꯤꯇꯤꯁ ꯄꯥꯔꯂꯥꯃꯦꯟꯅ ꯁꯦꯝꯕꯅꯦꯕ꯫ But we still call it 15 August as Independence Day. ꯃꯅꯤꯄꯨꯔꯒꯤ 14 ꯑꯣꯒꯁꯇ ꯁꯦꯂꯦꯕ꯭ꯔꯦꯠ ꯇꯧ ꯌꯥꯕꯒꯤ ꯂꯣꯖꯤꯛ ꯑꯃꯕꯨꯗꯤ ꯂꯩ, ꯑꯃꯨꯛ ꯉꯁꯥꯏ ꯑꯩꯅ ꯆꯤꯊꯍꯧꯕ꯫ ꯀꯩꯅꯣꯗ, ꯄꯥꯕꯨꯡ ꯖꯣꯏꯅ ꯉꯁꯥꯏ ꯍꯥꯏꯔꯛꯄꯗꯨꯗ, ꯑꯩꯒꯤ ꯑꯇꯣꯞꯄ ꯔꯥꯏꯇꯤꯡꯗꯕꯨꯗꯤ ꯌꯥꯎꯕ, ꯉꯁꯥꯏꯒꯤꯁꯤꯗ ꯃꯦꯖꯔꯗꯨ ꯏꯟꯁꯇ꯭ꯔꯨꯃꯦꯟ ꯑꯣꯐ ꯑꯦꯛꯁꯦꯁꯟꯗ ꯆꯠꯈꯤꯕꯗꯨ ꯅꯠꯇꯦꯗ꯫ ꯑꯩꯅ ꯀꯥꯁꯃꯤꯔꯒ ꯀꯝꯄꯦꯌꯔ ꯍꯦꯛ ꯇꯧꯔ ꯌꯦꯡꯉꯦꯕ ꯃꯁꯤ꯫ ꯑꯣꯖꯥ ꯁꯅꯥꯖꯥꯎꯅ, ꯑꯩꯈꯣꯏꯒꯤ ꯄ꯭ꯔꯣꯐꯦꯁꯔ ꯁꯅꯥꯖꯥꯎꯕ ꯒꯨꯋꯥꯍꯥꯇꯤꯒꯤ, ꯃꯥꯁꯨ ꯍꯥꯏꯐꯦꯠ ꯌꯦꯡꯉꯝꯕ ꯗꯥꯏꯃꯦꯟꯁꯟ ꯑꯃ꯫ ꯑꯩꯅ ꯍꯧꯖꯤꯛ ꯍꯥꯏꯔꯤꯕ ꯄꯣꯠꯁꯤꯗꯤ ꯅꯠꯇꯦ꯫ ꯃꯥꯅ ꯀꯥꯁꯃꯤꯔꯗꯒꯤ ꯍꯦꯟꯅ ꯑꯩꯈꯣꯏꯅ ꯑꯣꯇꯣꯅꯣꯃꯤ ꯍꯦꯟꯅ ꯆꯥꯎꯒꯗꯕꯅꯦꯅ ꯃꯥꯅ ꯍꯥꯏꯌꯦꯕ ꯃꯥꯅꯀꯣ꯫ ꯍꯤꯁꯇꯣꯔꯤꯀꯦꯂꯤ ꯌꯦꯡꯉꯨꯔꯗꯤ ꯀꯥ ꯍꯥꯏ ꯑꯗꯣ ꯑꯁꯤ, ꯑꯗꯨꯗꯒꯤ ꯄ꯭ꯔꯣꯚꯣꯛ ꯇꯧꯔꯛꯄ ꯑꯩꯅ ꯁ꯭ꯇꯗꯤ ꯇꯧꯖꯔꯛꯄꯗ ꯊꯦꯡꯅꯕꯁꯦ, ꯑꯩꯈꯣꯏꯒꯤ ꯀꯣꯟꯁꯇꯤꯇ꯭ꯌꯨꯁꯟ ꯃꯦꯀꯤꯡ ꯀꯃꯤꯇꯤꯁꯤꯅ ꯁꯦꯝꯃꯦ꯫ ꯁꯦꯝꯃꯒ 27 ꯖꯨꯂꯥꯏ 1946ꯇ ꯃꯍꯥꯔꯥꯖꯥꯅ ꯑꯦꯁꯦꯟ ꯄꯤꯌꯦꯕ꯫ ꯑꯗꯨꯅ it becomes a law. ꯃꯣꯏꯅ ꯑꯦꯗꯣꯞꯁꯟꯁꯤꯅ ꯃꯃꯥꯡ ꯇꯥꯡ ꯀꯥꯎꯔꯦ, ꯑꯗꯨꯒ 27ꯁꯤꯗꯗꯤ ꯃꯍꯥꯔꯥꯖꯥꯅ ꯌꯥꯔꯦꯕ꯫ ꯃꯍꯥꯔꯥꯖꯅ ꯁꯣꯚꯔꯦꯟ ꯑꯣꯏꯅ ꯃꯥꯅ ꯑꯦꯁꯦꯟ ꯇꯧꯔꯕꯅꯤꯅ, ꯉꯁꯥꯏꯒꯤ ꯏꯟꯗꯤꯌꯟ ꯏꯟꯗꯤꯄꯦꯟꯗꯦꯟꯁ ꯑꯦꯛꯁꯤꯁꯨ ꯇꯥꯡ 5ꯗ ꯇꯧꯔꯒ 18ꯗ ꯀꯤꯡ ꯖꯣꯔꯖꯅ ꯑꯦꯁꯦꯟ ꯄꯤꯔꯤ ꯑꯗꯨꯃꯥꯏꯅ, ꯑꯦꯗꯣꯞ ꯇꯧꯔ ꯃꯇꯨꯡꯗ ꯀꯣꯟꯁꯇꯤꯇ꯭ꯌꯨꯁꯟ ꯀꯃꯤꯇꯤꯅ ꯁꯦꯝꯃꯛꯄ ꯃꯅꯤꯄꯨꯔ ꯀꯣꯟꯁꯇꯤꯇ꯭ꯌꯨꯁꯟ 1947ꯁꯦ is become a valid law. Constitution on 27 July 1946. ꯃꯥꯅꯦ, ꯅꯤꯡꯊꯧ ꯄꯤꯔꯤꯅꯦꯕ꯫ ꯑꯗ ꯌꯥꯝ ꯅꯨꯡꯉꯥꯏꯔꯤꯁꯦ, ꯁꯤꯒꯤ ꯅꯨꯃꯤꯠꯁꯤꯗ ꯀꯩꯗꯧꯒꯦꯗ, ꯑꯍꯥꯟꯕꯒꯤ ꯁꯦꯝꯕ ꯃꯇꯝꯗ ꯃꯥꯅ ꯏꯟꯇꯔꯤꯝ ꯒꯚꯔꯟꯃꯦꯟ ꯑꯃ ꯑꯩꯈꯣꯏ ꯅꯦꯍꯔꯨ ꯍꯣꯏꯅ ꯁꯦꯞꯇꯦꯝꯕꯔꯒꯤ ꯇꯥꯡ 2, 1946ꯇꯒꯤ ꯏꯟꯇꯔꯤꯝ ꯒꯚꯔꯟꯃꯦꯟ ꯔꯟ ꯇꯧꯗꯨꯃꯥꯏꯅ ꯃꯅꯤꯄꯨꯔꯒꯤꯁꯨ ꯏꯟꯇꯔꯤꯝ ꯒꯚꯔꯟꯃꯦꯟ ꯑꯃ ꯃꯍꯥꯔꯥꯖꯅ ꯁꯦꯝꯃꯦꯕ꯫ ꯁꯤꯒꯤ ꯆꯤꯐ ꯃꯤꯅꯤꯁꯇꯔꯁꯦ ꯄꯤꯌꯔꯁꯟꯅ ꯑꯣꯏꯌꯦꯕ꯫ ꯑꯗꯨ ꯄꯤꯌꯔꯁꯟꯅ ꯑꯣꯏꯔꯝꯕ ꯃꯁꯤꯅ ꯄꯥꯏꯔꯦ ꯀꯥꯎꯟꯁꯤꯜ ꯑꯣꯐ ꯀꯩꯅꯣꯁꯦ, ꯁ꯭ꯇꯦꯠ ꯀꯥꯎꯟꯁꯤꯜ ꯍꯥꯏꯕ꯭ꯔꯥ ꯀꯩꯅꯣꯝ ꯀꯧꯕꯅꯤ, ꯃꯃꯤꯡ ꯀꯥꯎꯔꯦ, ꯃꯅꯤꯄꯨꯔ ꯁ꯭ꯇꯦꯠ ꯀꯥꯎꯟꯁꯤꯜ ꯍꯥꯏꯕ꯭ꯔꯥ꯫ ꯄꯤꯌꯔꯁꯟꯅ ꯆꯤꯐ ꯃꯤꯅꯤꯁꯇꯔ ꯑꯣꯏꯔꯒ ꯄꯥꯏꯔꯒ ꯔꯟ ꯇꯧꯕ ꯍꯧꯔꯦ, ꯗꯔꯕꯥꯔꯗꯨ ꯅꯠꯇꯕꯤꯗ ꯃꯥꯅ ꯄꯥꯏꯔꯕꯅꯦꯕ, ꯏꯟꯇꯔꯤꯝ ꯒꯚꯔꯟꯃꯦꯟꯅꯦꯅ꯫ ꯅꯨꯡꯉꯥꯏꯔꯤꯗꯤ 27 ꯖꯨꯂꯥꯏ 1946ꯇ ꯀꯣꯟꯁꯇꯤꯇ꯭ꯌꯨꯁꯟ ꯆꯠꯅꯕ ꯍꯦꯛ ꯅꯨꯃꯤꯠꯁꯤꯗ ꯄꯤꯌꯔꯁꯟꯁꯤ ꯔꯤꯖꯥꯏꯟ ꯇꯧꯋꯦꯕ꯫ ꯃꯥ ꯔꯤꯖꯥꯏꯟ ꯇꯧꯔꯒ ꯑꯅꯧꯕ ꯏꯟꯇꯔꯤꯝ ꯒꯚꯔꯟꯃꯦꯟ ꯑꯃꯃꯨꯛ ꯁꯦꯝꯃꯦꯕ꯫ ꯑꯗꯨꯅ ꯃꯍꯥꯔꯥꯖ ꯄ꯭ꯔꯤꯌꯣꯕ꯭ꯔꯇꯅ ꯆꯤꯐ ꯃꯤꯅꯤꯁꯇꯔ ꯑꯣꯏꯌꯦꯕ꯫ 27, ꯀꯩꯅꯣꯁꯦ, 27ꯒꯤ ꯀꯣꯟꯁꯇꯤꯇ꯭ꯌꯨꯁꯟꯁꯦ ꯂꯥꯎꯊꯣꯛꯑ ꯃꯇꯨꯡꯗ 14 ꯑꯣꯒꯁꯁꯤꯗ ꯁꯤꯒꯤ ꯀꯣꯟꯁꯇꯤꯇ꯭ꯌꯨꯁꯟꯁꯤꯒꯤ ꯃꯈꯥꯗ ꯏꯟꯇꯔꯤꯝ ꯒꯚꯔꯟꯃꯦꯟꯠꯁꯤ ꯃꯍꯥꯔꯥꯖ ꯄ꯭ꯔꯤꯌꯣꯕ꯭ꯔꯇꯅ ꯑꯣꯏꯌꯦꯕ, ꯀꯩꯅꯣꯒꯤ ꯄꯤꯌꯔꯁꯟ ꯇꯣꯛꯑ ꯃꯇꯨꯡꯗ꯫ ꯑꯗꯨꯅ ꯀꯣꯟꯁꯇꯤꯇ꯭ꯌꯨꯁꯟ ꯆꯠꯅꯔꯕ ꯚꯦꯂꯤꯗ ꯑꯣꯏꯕ ꯀꯣꯟꯁꯇꯤꯇ꯭ꯌꯨꯁꯟ ꯂꯤꯒꯦꯜ ꯗꯣꯀꯨꯃꯦꯟ ꯑꯃꯒꯤ ꯃꯈꯥꯗ ꯃꯅꯤꯄꯨꯔ ꯃꯆꯥ ꯉꯥꯛꯇꯅ ꯁꯦꯝꯖꯕ ꯏꯟꯇꯔꯤꯝ ꯒꯚꯔꯟꯃꯦꯟꯠ ꯑꯃꯅ ꯄꯥꯏꯕ ꯍꯧꯕꯁꯦ 14 ꯑꯣꯒꯁ 1947ꯗꯒꯤ ꯍꯧꯋꯦꯕ꯫ ꯍꯥꯏꯔꯤꯕ ꯄꯣꯠꯁꯦ, it doesn't contradict with instrument of accession. ꯃꯥꯒꯤ ꯃꯈꯥꯗ ꯂꯩꯈꯤꯕ, ꯑꯩ ꯉꯁꯥꯏ ꯍꯥꯏꯖꯕ ꯋꯦꯁꯐꯦꯂꯤꯌꯟ ꯄ꯭ꯔꯤꯟꯁꯤꯄꯜ ꯑꯣꯐ ꯁꯣꯚꯔꯦꯟꯇꯤꯗꯨ, ꯑꯗꯨꯒꯤ ꯑꯣꯄꯔꯦꯁꯅꯦꯜ ꯄꯦꯔꯥꯃꯤꯇꯔꯗ ꯀꯥꯏꯗꯅ ꯂꯩꯌꯦꯕ꯫ ꯑꯗꯨꯒꯤꯁꯦ, ꯁꯤꯒꯤ ꯏꯟꯗꯤꯄꯦꯟꯗꯦꯟꯁꯁꯦ ꯑꯩꯈꯣꯏꯅ ꯁꯦꯂꯦꯕ꯭ꯔꯦꯠ ꯇꯧꯒꯦ ꯍꯥꯏꯗꯤ, ꯏꯁꯥꯅ ꯁꯦꯝꯖꯕ ꯀꯣꯟꯁꯇꯤꯇ꯭ꯌꯨꯁꯟ, ꯏꯁꯥꯒꯤ ꯃꯤꯁꯤꯡꯅ ꯒꯚꯔꯟ ꯇꯧꯔꯒ ꯍꯧꯈꯤꯕ, ꯍꯦꯟ ꯑꯣꯚꯔ ꯇꯧꯕꯁꯦ ꯕ꯭ꯔꯤꯇꯤꯁꯅ ꯄꯤꯔꯛꯄ ꯅꯠꯇꯦ꯫ ꯑꯩꯈꯣꯏꯅ ꯉꯁꯥꯏ ꯍꯥꯏꯖꯈꯤꯕ, ꯌꯥꯝꯕꯨꯡ ꯉꯁꯥꯏꯗꯣ, ꯂꯣꯗ, ꯌꯥꯝꯕꯨꯡ ꯍꯥꯏꯅꯕꯁꯦ ꯂꯣꯅꯦ, ꯑꯩꯕꯨꯗꯤ ꯄꯥꯔ ꯇꯝꯖꯕꯅꯤ, ꯐꯣꯔꯃꯦꯜ ꯇ꯭ꯔꯦꯅꯤꯡ ꯅꯠꯇꯦ꯫ ꯂꯣ, ꯔꯥꯏꯠꯁꯤꯗꯤ ꯀ꯭ꯂꯦꯝꯅꯦ ꯍꯥꯏꯕ ꯑꯩꯈꯣꯏ꯫ ꯑꯗꯨꯅ ꯁꯤꯒꯤ 14 ꯑꯣꯒꯁꯇ ꯃꯍꯥꯔꯥꯖ ꯄ꯭ꯔꯤꯌꯣꯕ꯭ꯔꯇꯅ CM ꯑꯣꯏꯅ ꯏꯟꯇꯔꯤꯝ ꯄꯥꯏꯕ ꯑꯟꯗꯔ ꯗꯤ ꯀꯣꯟꯁꯇꯤꯇ꯭ꯌꯨꯁꯟ ꯑꯃ ꯂꯩꯔꯕ, ꯆꯠꯅꯔꯕ ꯃꯇꯨꯡꯗ, ꯁꯤꯒꯤ ꯀꯣꯟꯁꯇꯤꯇ꯭ꯌꯨꯁꯟꯗꯨꯒꯤ ꯃꯈꯥꯗ ꯁꯦꯝꯕ ꯁꯔꯀꯥꯔꯃꯛꯇꯤ ꯅꯠꯇꯦ꯫ ꯏꯟꯇꯔꯤꯝ ꯒꯚꯔꯟꯃꯦꯟ ꯑꯣꯏꯅ ꯑꯩꯅ ꯍꯥꯏꯖꯔꯤꯗꯤ, ꯀꯣꯟꯁꯇꯤꯇ꯭ꯌꯨꯁꯟ ꯑꯃ ꯂꯩꯖꯈ꯭ꯔꯦ, ꯑꯗꯨꯒ ꯃꯅꯤꯄꯨꯔ ꯃꯆꯥ ꯉꯥꯛꯇꯅ ꯄꯥꯏꯕ ꯏꯟꯇꯔꯤꯝ ꯒꯚꯔꯟꯃꯦꯟ ꯑꯃꯁꯨ ꯂꯩꯕ ꯅꯨꯃꯤꯠꯁꯦ 14 ꯑꯣꯒꯁ 1947 ꯑꯣꯏꯌꯦꯕ꯫ ꯍꯥꯏꯔꯤꯕ ꯄꯣꯠꯁꯦ ꯑꯩꯅ ꯉꯁꯥꯏꯒꯤ ꯑꯩꯅ ꯑꯥꯔꯒ꯭ꯌꯨ ꯇꯧꯖꯈꯤꯕ ꯏꯟꯁꯇ꯭ꯔꯨꯃꯦꯟ ꯑꯣꯐ ꯑꯦꯛꯁꯦꯁꯟꯒ ꯀꯣꯟꯇ꯭ꯔꯥꯗꯤꯛꯁꯟ ꯊꯣꯛꯇꯦ ꯁꯤꯅꯤ ꯑꯩꯅ ꯍꯥꯏꯖꯅꯤꯡꯉꯤꯁꯦꯀꯣ꯫ ꯑꯗꯨꯅ ꯑꯩꯈꯣꯏꯅ ꯁꯦꯂꯦꯕ꯭ꯔꯦꯠ ꯇꯧꯒꯦ ꯍꯥꯏꯗꯤ 14 ꯑꯣꯒꯁꯇ ꯇꯧꯅꯕꯒꯤ ꯅꯤꯌꯣꯝꯁꯦ ꯁꯤ ꯂꯩ ꯍꯥꯏꯁꯦ ꯃꯔꯝ ꯀꯔꯤꯒꯤꯅꯣꯗ, ꯏꯟꯗꯤꯌꯥꯒꯤ ꯏꯟꯗꯤꯄꯦꯟꯗꯦꯟꯁ 15 ꯑꯣꯒꯁꯇꯗꯤ ꯀꯣꯟꯁꯇꯤꯇ꯭ꯌꯨꯁꯟ ꯑꯣꯏꯅ ꯁꯤꯖꯤꯟꯅꯔꯤꯕ ꯏꯟꯗꯤꯌꯟ, ꯀꯔꯤ, Government of India Act 1935 ꯑꯩꯈꯣꯏ ꯏꯁꯥꯅ ꯁꯦꯝꯖꯕ ꯅꯠꯇꯦ, ꯕ꯭ꯔꯤꯇꯤꯁ ꯄꯥꯔꯂꯥꯃꯦꯟꯅ ꯁꯦꯝꯃꯛꯄꯅꯦꯕ꯫ ꯐꯥꯔꯁ ꯍꯦꯗ ꯑꯣꯐ ꯁ꯭ꯇꯦꯠ ꯔꯟ ꯇꯧꯔꯤꯗꯨꯁꯨ, ꯍꯣꯏ, ꯑꯩ ꯑꯗꯨ ꯉꯁꯥꯏ ꯇꯥꯃꯣ ꯂꯥꯛꯇꯕ ꯗꯨꯀꯥꯟꯗ ꯈꯪꯗꯦ꯫ ꯑꯩꯒꯤ ꯄ꯭ꯔꯖꯦꯟꯇꯦꯁꯟꯗ ꯌꯥꯎꯈ꯭ꯔꯕꯅꯤ ꯇꯥꯃꯣ, ꯉꯁꯥꯏ ꯑꯂꯨꯡꯄꯌꯥꯒꯤ ꯂꯃꯟ ꯈꯨꯝꯕꯩ 58ꯇ ꯆꯪꯉꯛꯑꯦ ꯀꯥꯏꯗꯣ ꯑꯩꯒꯤ ꯅꯦꯔꯦꯇꯤꯞꯇ ꯌꯥꯎꯈ꯭ꯔꯕꯅꯤ ꯉꯁꯥꯏ꯫ ꯑꯗꯩꯗ ꯃꯁꯤꯒꯤ ꯄꯣꯠꯁꯤꯒꯤ ꯑꯃ ꯉꯁꯥꯏ ꯆꯤꯊꯍꯧꯕꯩ ꯋꯥꯅꯤ ꯑꯩꯅ, ꯑꯩꯈꯣꯏꯒꯤ ꯃꯥꯔꯛ ꯇꯧꯒꯦ ꯑꯗꯨ ꯌꯥꯏꯅ꯫ ꯁꯦꯀꯦꯟꯗꯅ ꯇꯥꯃꯣꯅ ꯉꯁꯥꯏ ꯍꯥꯏꯕ ꯅꯪꯅ ꯁꯦꯟꯇ꯭ꯔꯤꯁ ꯅꯠꯇꯦ꯫ ꯇꯥꯃꯣꯁꯨ ꯉꯁꯥꯏ ꯍꯥꯏꯗꯨꯅ ꯑꯩꯉꯣꯟꯗ ꯀꯩꯁꯨ ꯀꯣꯟꯇ꯭ꯔꯥꯗꯤꯛ ꯇꯧꯕꯅꯦꯕ, ꯅꯨꯋꯥꯟꯁꯀꯤ ꯋꯥꯅꯦꯕ꯫ ꯍꯤꯁꯇ꯭ꯔꯤ ꯏꯕ ꯃꯇꯝꯗ ꯑꯩꯅ ꯌꯥꯝ ꯇꯣꯏꯅꯁꯨ ꯍꯥꯏꯖꯔꯤꯁꯤꯅꯦꯕ, ꯚꯣꯀꯦꯕꯨꯂꯔꯤ ꯁꯤꯖꯤꯟꯅꯔꯤꯕ ꯍꯤꯁꯇ꯭ꯔꯤꯒꯤ ꯀꯣꯟꯁꯦꯞꯁꯦ ꯀꯔꯤꯅꯣ ꯍꯥꯏꯕꯒꯤ ꯄꯣꯠꯁꯦ ꯀ꯭ꯂꯦꯔꯤꯇꯤ ꯑꯃ, ꯁ꯭ꯀ꯭ꯔꯨꯇꯤꯅꯤ ꯇꯧꯕ ꯑꯃ ꯆꯪꯉꯦ ꯍꯥꯏꯁꯤꯗꯤ ꯑꯩꯅꯁꯨ ꯇꯥꯃꯣꯅ ꯍꯥꯏꯗꯣ꯫ ꯑꯗꯨꯒ ꯑꯩꯅ ꯉꯁꯥꯏ ꯖꯣꯒ꯭ꯔꯥꯐꯤꯅ ꯗꯤꯇꯔꯃꯤꯟ ꯇꯧꯋꯦ ꯑꯗꯣ, ꯃꯦꯖꯔ ꯋꯥꯇꯔ ꯁꯤꯁꯇꯦꯝꯁꯦ ꯔꯥꯏꯁ ꯐꯤꯜ ꯚꯦꯂꯤꯗꯒꯤ ꯁ꯭ꯇꯦꯠꯀꯤ ꯑꯦꯃꯔꯖꯦꯟꯁ ꯇꯧꯔꯛꯄ ꯀꯣꯝꯄꯤꯇꯤꯡ ꯁ꯭ꯇꯦꯠ ꯃꯌꯥꯝ ꯂꯩꯔꯝꯒꯅꯦꯕ꯫ ꯑꯗꯨꯕꯨ ꯚꯦꯂꯤꯗ ꯂꯩꯕ ꯁ꯭ꯇꯦꯠ ꯐꯣꯔꯃꯦꯁꯟꯁꯤꯅ ꯄꯥꯋꯔ ꯁꯨꯝ ꯀꯥꯏꯈꯠꯂꯛꯑꯒ ꯁꯕꯖꯨꯒꯦꯠ ꯇꯧꯔꯛꯄꯒꯤ ꯄꯣꯠꯅꯦꯕ꯫ ꯁꯤꯒꯤ ꯀꯣꯟꯇꯦꯁꯇꯦꯁꯟ ꯇꯧꯋꯦ꯫ ꯑꯗꯨꯅ ꯑꯩꯈꯣꯏꯅ ꯁꯣꯚꯔꯦꯟꯇꯤ ꯅꯠꯇ꯭ꯔꯒ ꯅꯦꯆꯔ ꯑꯣꯐ ꯁ꯭ꯇꯦꯠ ꯍꯥꯏ ꯀꯥꯟꯗꯁꯨ ꯃꯅꯤꯄꯨꯔꯁꯦ, ꯁꯤꯁꯨ ꯑꯃꯨꯛ ꯅꯩꯅꯕ ꯌꯥꯏ꯫ ꯁꯦꯒꯃꯦꯟꯇꯔꯤ ꯁ꯭ꯇꯦꯠ ꯀꯥꯏꯅ ꯀꯣꯟꯁꯦꯞ ꯑꯃ ꯂꯩꯌꯦꯕꯀꯣ꯫ ꯑꯩꯈꯣꯏꯅ ꯉꯁꯤ ꯁꯤꯖꯤꯟꯅꯔꯤꯕ ꯁ꯭ꯇꯦꯠꯁꯤ ꯅꯠꯇꯕ, ꯅꯦꯁꯟ ꯁ꯭ꯇꯦꯠꯀꯤ ꯀꯣꯟꯁꯦꯞꯁꯦ ꯅꯠꯇꯕ, ꯁꯦꯒꯃꯦꯟꯇꯔꯤ ꯍꯥꯏꯗꯤ ꯑꯩꯈꯣꯏ ꯆꯤꯞꯁꯤꯡꯒꯤ ꯊ꯭ꯔꯨꯗ ꯑꯦꯕ꯭ꯔꯤꯗꯦ ꯕꯦꯁꯤꯁꯇ ꯑꯩꯈꯣꯏꯒꯤ ꯑꯐꯥꯎꯕ ꯃꯥꯔꯛꯁꯤꯁ ꯁ꯭ꯀꯣꯂꯔ ꯅꯪꯒꯤ ꯑꯦꯔꯤꯛ ꯍꯣꯕꯁꯕꯥꯎꯝꯒꯤꯗ ꯍꯥꯏꯔꯒ, ꯃꯣꯗꯔꯟ ꯁ꯭ꯇꯦꯠꯁꯤꯗꯤ each and every square centimetre of the territoryꯗ ꯔꯤꯁꯥꯏꯠ ꯇꯧꯋꯦ ꯍꯥꯏꯅꯦꯕ꯫ ꯀꯤꯡ ꯀꯩꯅꯣꯁꯦ, ꯁꯣꯚꯔꯦꯟ ꯄꯥꯋꯔꯁꯦ꯫ ꯑꯗ ꯃꯥꯒꯤ ꯑꯁꯤ, ꯃꯁꯤꯒꯤ each and every square centimetreꯁꯦ ꯃꯣꯗꯔꯟ ꯁ꯭ꯇꯦꯠꯀꯤ ꯅꯦꯁꯟ ꯁ꯭ꯇꯦꯠꯇ ꯀꯟꯁꯣꯜ꯫ ꯁꯣꯝꯗ ꯃꯇꯩ ꯃꯅꯥꯎ ꯑꯃꯒꯤ ꯕꯦꯗꯔꯨꯝꯒꯤ ꯑꯦꯐꯦꯌꯔꯁꯦ ꯅꯤꯡꯊꯧꯒ ꯃꯔꯤ ꯂꯩꯅꯗꯦꯕ꯫ ꯉꯁꯤꯗꯤ ꯂꯩꯕꯅꯦ ꯑꯩꯈꯣꯏꯒꯤ ꯀꯩꯅꯣꯒ, ꯁꯣꯚꯔꯦꯟ ꯄꯥꯋꯔꯒ꯫ ꯗꯣꯃꯦꯁꯇꯤꯛ ꯚꯥꯏꯑꯣꯂꯦꯟꯁꯀꯤ ꯂꯣ ꯂꯩ, ꯃꯦꯔꯥꯏꯇꯦꯜ ꯔꯦꯞꯀꯤ ꯈꯟꯅꯔꯤ꯫ ꯑꯗꯨꯅ state is everywhere, it resides every sphere of our human activity. ꯁꯤꯒꯤ ꯅꯦꯆꯔ ꯑꯣꯐ ꯁ꯭ꯇꯦꯠꯁꯦ ꯈꯦꯠꯅꯩꯌꯦꯕ꯫ ꯃꯇꯝꯗꯨꯗ ꯑꯩꯈꯣꯏꯅ ꯃꯅꯤꯄꯨꯔꯁꯦ ꯀꯤꯡꯗꯝ ꯁ꯭ꯇꯦꯠ ꯑꯃ ꯑꯣꯏꯅ ꯂꯩꯔꯝꯃꯦ ꯍꯥꯏ ꯀꯥꯟꯗ, ꯄꯣꯂꯤꯇꯤꯀꯦꯜ ꯁꯥꯏꯟꯁꯀꯤ ꯇꯔꯝꯗ ꯍꯥꯏꯔꯒ ꯅꯤꯌꯔꯦꯁ ꯇꯔꯝꯁꯦ ꯑꯩꯅ ꯎꯕꯗ ꯑꯃꯁꯦ ꯁꯦꯒꯃꯦꯟꯇꯔꯤ ꯁ꯭ꯇꯦꯠ ꯑꯣꯏꯒꯅꯦꯅ ꯈꯜꯂꯦꯕ꯫ ꯁꯦꯟꯇ꯭ꯔꯦꯜ ꯄꯥꯋꯔ ꯑꯃꯅ ꯇꯧꯔꯒ, ꯊ꯭ꯔꯨ ꯃꯦꯅꯤ ꯇꯧꯔꯒ꯫ ꯑꯗꯨꯒ ꯍꯧꯖꯤꯛꯀꯤ ꯅꯦꯆꯔ ꯑꯣꯐ ꯁꯣꯚꯔꯦꯟꯇꯤ ꯈꯟꯗꯅ ꯅꯈꯣꯏꯅ ꯍꯤꯁꯇ꯭ꯔꯤ ꯏꯕꯗ Manipur was a nation state for 2000 years ꯀꯥꯏꯅ ꯍꯦꯛꯇ ꯏꯕꯁꯦ ꯑꯩꯈꯣꯏꯗꯗꯤ ꯁꯤ ꯌꯥꯗꯦꯕ꯫ ꯑꯩꯈꯣꯏꯗ as a student of social science much more complicated picture ꯑꯃ ꯊꯣꯛꯂꯛꯀꯅꯦꯕ꯫ ꯋꯥꯍꯩ ꯁꯤꯖꯤꯟꯅꯀꯥꯟꯗ ꯁꯦꯒꯃꯦꯟꯇꯔꯤ ꯁ꯭ꯇꯦꯠꯅꯤ ꯑꯩꯈꯣꯏꯅ ꯂꯩꯔꯝꯃꯤꯗꯣ꯫ ꯐꯣꯔꯝ ꯑꯣꯐ ꯑꯥꯔꯃꯤꯁꯦ ꯕ꯭ꯔꯤꯇꯤꯁꯅꯒ ꯏꯔꯝꯕꯗ ꯑꯩꯈꯣꯏꯅ ꯊꯦꯡꯅꯕꯗ 1820sꯗꯒꯤ ꯊꯦꯡꯅꯔꯛꯄ, ꯑꯩꯈꯣꯏꯅ 1891ꯗ ꯊꯦꯡꯅꯕꯗ ꯃꯅꯤꯄꯨꯔꯒꯤ ꯂꯩꯔꯝꯃꯤꯕ ꯑꯣꯔꯒꯅꯥꯏꯖꯦꯁꯟ ꯄꯦꯇꯔꯟꯁꯤꯗ ꯀꯟꯁꯀ꯭ꯔꯤꯞꯁꯟꯒꯤ ꯑꯦꯂꯤꯃꯦꯟꯠꯀ ꯌꯥꯎꯔꯝꯕꯁꯦ ꯑꯃꯨꯛ ꯃꯣꯏꯗ ꯈꯤꯇꯪ ꯅꯨꯡꯉꯥꯏꯇꯅ, ꯍꯥꯏꯗꯤ ꯈꯤꯇꯪ ꯍꯦꯟꯅ ꯐꯣꯔꯃꯦꯂꯥꯏꯁ ꯇꯧꯔ ꯇꯧꯔꯝꯒꯗꯧ ꯃꯥꯟꯗ ꯑꯩꯈꯣꯏꯒꯤ ꯋꯤꯛꯅꯦꯁꯁꯦ ꯑꯗꯨꯝ ꯎꯏꯌꯦꯕ ꯃꯈꯣꯏꯅ ꯏꯔꯝꯕꯗꯀꯣ꯫ ꯑꯗꯨꯅ ꯉꯁꯥꯏꯒꯤ ꯇꯥꯃꯣꯅ ꯍꯥꯏꯔꯛꯏꯕꯗꯣ ꯑꯩꯅ ꯍꯥꯏꯗꯤ ꯕꯦꯁꯤꯛ ꯁ꯭ꯇꯦꯠ ꯐꯣꯔꯃꯦꯁꯟꯗ ꯖꯣꯒ꯭ꯔꯥꯐꯤ, ꯋꯥꯇꯔ ꯚꯣꯂꯨꯝ, ꯃꯥꯅ, ꯇꯥꯃꯣꯅꯁꯨ ꯍꯥꯏꯗꯨꯅꯦꯕ, ꯁꯥꯎꯠ ꯏꯁꯇ ꯂꯩ ꯉꯁꯥꯏ ꯑꯩꯈꯣꯏꯒꯤ ꯚꯦꯂꯤꯁꯤꯁꯨ ꯑꯣꯚꯦꯜ ꯁꯦꯞꯁꯤꯁꯨ is slant towards it, mountain highest rangeꯁꯤꯁꯨ ꯑꯩꯈꯣꯏꯒꯤ ꯇꯤꯄꯥꯏꯃꯨꯈ ꯋꯦꯁꯅ ꯋꯥꯡꯉꯦꯕ, ꯑꯟꯂꯥꯏꯛ ꯃꯤꯖꯣꯔꯥꯝꯒ ꯀꯩꯅꯣꯁꯦ꯫ ꯑꯗꯨꯅ ꯁꯤꯒꯤ ꯖꯣꯒ꯭ꯔꯥꯐꯤꯁꯤꯒꯤ ꯁꯦꯟꯇ꯭ꯔꯦꯜ ꯐꯣꯔꯁꯦꯁ ꯃꯌꯥꯝꯁꯤꯅ ꯁꯦꯞ ꯇꯧꯕ ꯁ꯭ꯇꯦꯠ ꯐꯣꯔꯃꯦꯁꯟꯒꯤ ꯄ꯭ꯔꯣꯁꯦꯁꯇꯒꯤ ꯊꯣꯛꯂꯛꯈꯤꯕ ꯀꯤꯡꯗꯝꯅꯦꯕ ꯑꯩꯈꯣꯏꯅ 1947ꯗ ꯊꯦꯡꯅꯔꯤꯕ ꯄꯣꯠꯁꯦ꯫ ꯑꯗꯨꯒꯤ ꯋꯥꯅꯤ꯫ ꯑꯗꯨꯒ ꯉꯁꯥꯏꯒꯤ ꯍꯥꯏꯔꯛꯄ ꯑꯟꯁꯔꯗꯨꯗ ꯀ꯭ꯋꯤꯛ ꯑꯟꯁꯔꯁꯦ, ꯋꯦ ꯐꯣꯔꯋꯥꯔꯗꯁꯦ ꯑꯩ ꯇꯥꯃꯣꯅ ꯀꯩꯅꯣ, ꯌꯥꯝꯕꯨꯡꯅ ꯀꯩꯅꯣꯝ ꯍꯥꯏꯔꯛꯇ ꯀꯩꯅꯣꯝ ꯅꯤꯡꯁꯤꯡꯉꯝꯕꯅꯦ, ꯑꯗꯨꯒ ꯁꯝꯅꯕꯀꯣ꯫ ꯉꯁꯥꯏ ꯍꯥꯏꯈꯤꯕ ꯃꯌꯥꯝꯁꯦ, ꯑꯣ, ꯀꯣꯟꯁꯇꯤꯇ꯭ꯌꯨꯁꯟ꯫ ꯑꯩ ꯋꯥ ꯑꯝꯇ ꯍꯥꯏꯖꯒꯦ ꯃꯁꯤꯗ꯫ As a member of parliament, ꯑꯗꯒꯤ ꯑꯦꯁ ꯑ, ꯀꯔꯤ ꯍꯥꯏꯅꯤ, ꯁ꯭ꯇꯨꯗꯦꯟ ꯑꯣꯐ ꯁꯣꯁꯤꯌꯦꯜ ꯁꯥꯏꯟꯁ, ꯑꯩꯅ ꯚꯣꯠ ꯂꯦꯞꯇ꯭ꯔꯤꯉꯩꯗꯒꯤ ꯑꯩꯉꯣꯟꯗ ꯇꯤꯡ ꯂꯥꯎꯅ ꯄꯥꯟꯈꯤꯕꯁꯦ, ꯏꯟꯗꯤꯌꯥꯒꯤ ꯀꯣꯟꯁꯇꯤꯇ꯭ꯌꯨꯁꯟ ꯂꯩꯔꯕ ꯄꯣꯁ ꯀꯣꯂꯣꯅꯤꯌꯦꯜ ꯄꯤꯔꯤꯌꯗꯁꯤꯗ ꯀꯣꯟꯁꯇꯤꯇ꯭ꯌꯨꯁꯟꯁꯤꯒꯤ ꯃꯈꯥꯗ ꯑꯩꯈꯣꯏꯒꯤ ꯐꯪꯐꯝ ꯊꯣꯛꯄ ꯍꯛ ꯐꯪꯕ꯭ꯔꯥ ꯍꯥꯏꯕ ꯀ꯭ꯋꯦꯁꯆꯟꯒꯤ ꯂꯩꯔꯤꯕ ꯋꯥꯍꯟꯊꯣꯛꯁꯦ ꯂꯩꯅ ꯂꯩꯅ, ꯀꯣꯟꯁꯇꯤꯇ꯭ꯌꯨꯁꯟꯁꯤꯕꯨ ꯃꯅꯤꯄꯨꯔꯗꯕꯨ ꯌꯧꯔꯛꯑꯗꯤ ꯑꯦꯛꯁꯦꯞꯁꯅꯦꯂꯤꯖꯝꯒꯤ ꯇꯥꯏꯞꯇ ꯆꯠꯍꯟꯗꯕꯒꯤ ꯍꯦꯕꯤꯠ ꯑꯃ ꯂꯩꯌꯦꯕ꯫ ꯃꯁꯤꯒꯤ ꯐꯣꯝꯁꯦ ꯑꯩꯈꯣꯏ ꯍꯟꯗꯛ ꯏꯔꯥꯡꯁꯤꯗ ꯃꯃꯤ ꯌꯥꯝ ꯆꯥꯎꯅ ꯇꯥꯏꯌꯦꯕ ꯑꯃꯨꯛꯀ ꯍꯦꯟꯅ꯫ ꯑꯦꯛꯁꯦꯞꯁꯅꯦꯂꯤꯖꯝ ꯑꯃ, ꯍꯥꯏꯗꯤ ꯏꯟꯗꯤꯌꯟ ꯀꯣꯟꯁꯇꯤꯇ꯭ꯌꯨꯁꯟꯒꯤ ꯃꯈꯥꯗ ꯑꯦꯕ꯭ꯔꯤꯕꯣꯗꯤ ꯍꯦꯁ ꯐꯟꯗꯥꯃꯦꯟꯇꯦꯜ ꯔꯥꯏꯠ ꯑꯅ ꯑꯥꯔꯇꯤꯀꯜ ꯑꯩꯈꯣꯏꯒꯤ 12ꯇꯒꯤ ꯍꯧꯔꯛꯄ ꯗꯦꯐꯤꯅꯤꯁꯟ ꯑꯣꯐ ꯁ꯭ꯇꯦꯠꯇꯨꯗꯒꯤꯅ 32ꯒꯤ ꯅꯪꯒꯤ ꯀꯔꯤ, ꯔꯤꯃꯤꯗꯤꯌꯦꯜ ꯀꯩꯅꯣ ꯂꯧꯅꯅꯕꯒꯤ ꯂꯩꯕ, which Ambedkar described as the heart and soul of the constitution. ꯁꯤꯗ ꯌꯥꯎꯔꯤꯕ ꯔꯥꯏꯠ ꯃꯌꯥꯝꯁꯦ ꯐꯪꯗꯕ, ꯉꯁꯥꯏꯒꯤ ꯌꯥꯝꯕꯨꯡꯅ ꯍꯥꯏꯈꯤꯕ ꯂꯥꯏꯔꯕ ꯃꯤꯗ ꯐꯪꯗ꯭ꯔꯤ, ꯗꯂꯤꯠ ꯐꯪꯗ꯭ꯔꯤ, ꯑꯗꯒꯤ ꯃꯥꯏꯅꯣꯔꯤꯇꯤ ꯐꯪꯗ꯭ꯔꯤ ꯍꯥꯏꯕꯒꯤ ꯁꯤꯒꯤ ꯃꯌꯥꯝꯁꯤꯗ, ꯑꯁꯨꯒꯨꯝꯕ ꯃꯥꯔꯖꯤꯅꯦꯜ ꯃꯌꯥꯝꯁꯤꯗ ꯁꯤꯃꯤꯂꯔ ꯕꯠ ꯅꯣꯠ ꯑꯥꯏꯗꯦꯟꯇꯤꯀꯦꯜ, ꯏꯪꯂꯤꯁꯇꯗꯤ ꯈꯔ ꯈꯦꯠꯅꯅꯤꯀꯣ, ꯁꯤꯃꯤꯂꯔ ꯕꯠ ꯑꯩꯈꯣꯏ ꯑꯥꯏꯗꯦꯟꯇꯤꯀꯦꯜꯗꯤ ꯑꯣꯏꯗꯦ, ꯑꯩꯈꯣꯏꯗ ꯁ꯭ꯄꯦꯁꯤꯐꯤꯛ ꯑꯣꯏꯕ ꯑꯦꯛꯁꯀ꯭ꯂꯨꯖꯟ ꯑꯃ ꯌꯥꯎꯋꯦ ꯍꯥꯏꯕ ꯑꯃ ꯑꯩ as a research student, not only as an MP, ꯑꯩ ꯀꯩꯁꯨ ꯀꯥꯏ, ꯑꯩꯅ ꯉꯁꯥꯏ ꯄꯥꯔꯂꯥꯃꯦꯟꯗ ꯉꯥꯡꯉꯤꯁꯦ ꯑꯩꯅ ꯍꯥꯟꯅ ꯏꯈ꯭ꯔꯕ ꯑꯥꯔꯇꯤꯀꯜ ꯉꯥꯛꯇꯅꯤ, ꯆꯍꯤ 20 20 ꯃꯃꯥꯡꯗ ꯑꯩꯒꯤ꯫ ꯑꯗꯨꯅ ꯑꯩꯅ ꯍꯥꯏꯖꯔꯛꯄꯗꯤ, ꯀꯣꯟꯁꯇꯤꯇ꯭ꯌꯨꯁꯟ ꯑꯣꯐ ꯏꯟꯗꯤꯌꯥꯁꯦ ꯏꯟꯗꯤꯄꯦꯟꯗꯦꯟ ꯏꯟꯗꯤꯌꯥ ꯂꯩꯔꯕ ꯃꯇꯨꯡꯗ ꯑꯩꯈꯣꯏꯁꯤꯗ ꯍꯛ ꯄꯤꯕ꯭ꯔꯥ ꯄꯤꯗꯕ꯭ꯔꯥ, ꯑꯐꯁꯄꯥꯒꯤ ꯀꯔꯤꯒꯤ ꯇꯧꯔꯤꯕ ꯃꯌꯥꯝꯁꯤꯒꯤ ꯃꯔꯛꯁꯤꯗ, ꯑꯦꯛꯁꯀ꯭ꯂꯨꯖꯟ ꯃꯔꯛꯁꯤꯗ ꯆꯠꯅꯍꯟꯗꯕꯒꯤ ꯃꯃꯤ ꯈꯔ ꯇꯥꯏ꯫ ꯑꯦꯛꯖꯥꯝꯄꯜ ꯑꯃꯅꯤ ꯈꯛꯇꯪ ꯑꯩ ꯄꯤꯖꯒꯦꯕ, ꯍꯟꯗꯛꯀꯤꯁꯤꯅ ꯍꯦꯟꯖꯜꯂꯛꯏꯅꯦꯕ꯫ ꯐꯦꯗꯔꯦꯁꯟ ꯑꯣꯐ ꯏꯟꯗꯤꯌꯥ ꯐꯣꯔꯔꯅꯔꯅꯤ, 1935 ꯑꯦꯛꯁꯦ ꯑꯩꯈꯣꯏꯒꯤ ꯏꯟꯗꯤꯌꯟ ꯀꯣꯟꯁꯇꯤꯇ꯭ꯌꯨꯁꯟ 47ꯒꯤ꯫ ꯀꯟꯅ ꯃꯔꯩ ꯌꯦꯠꯅꯔꯤꯅꯤ, ꯌꯨꯅꯤꯌꯟ ꯍꯥꯏꯁꯤꯔꯥ, ꯐꯦꯗꯔꯦꯁꯟ ꯍꯥꯏꯁꯤꯔꯥ, ꯐꯦꯗꯔꯦꯁꯟꯁꯤꯒꯤ ꯃꯥꯒꯤ ꯕꯔꯗꯟ ꯌꯥꯝ ꯆꯥꯎꯕ ꯀꯤꯔꯛꯄ ꯀꯩꯅꯣꯗ, ꯄꯥꯔꯇꯤꯁꯟ ꯊꯣꯛꯈꯤꯕꯗꯒꯤ ꯌꯨꯅꯤꯐꯥꯏꯡ ꯇꯦꯟꯗꯦꯟꯁꯤ ꯃꯌꯥꯝ ꯀꯟꯅ ꯂꯩꯕ ꯃꯇꯝꯗ, ꯐꯤꯌꯔ ꯑꯣꯐ ꯕ꯭ꯔꯦꯛꯑꯞꯁꯦ ꯑꯁꯤꯅ ꯒꯥꯏꯗ ꯇꯧꯔꯀꯥꯟꯗꯅꯦ ꯑꯩꯈꯣꯏꯒꯤ ꯇꯥꯃꯣꯅꯁꯨ ꯍꯦꯛ ꯁꯥꯏꯠ ꯇꯧꯕ ꯐꯥꯔꯤ, ꯅꯔꯤꯃꯟ ꯍꯦꯛ ꯏꯕꯗꯣ꯫ ꯑꯥꯔꯇꯤꯀꯜ 3ꯒꯤꯗ ꯂꯧꯔꯛꯏꯕ ꯁꯤꯒꯤ ꯁꯦꯟꯇ꯭ꯔꯦꯜ ꯇꯦꯟꯗꯦꯟꯁꯤ ꯁꯨꯝ ꯁꯨꯝ ꯍꯦꯟꯒꯠꯂꯛꯏꯁꯦ ꯄꯥꯔꯇꯤꯁꯟꯒꯤ ꯑꯦꯛꯁꯄꯤꯔꯤꯌꯦꯟꯁꯇꯨꯗꯒꯤ ꯂꯥꯛꯈꯤꯕꯒꯤ ꯑꯃ ꯂꯩ꯫ ꯑꯗꯨ ꯅꯠꯇ꯭ꯔꯒꯗꯤ ꯏꯟꯗꯤꯌꯥꯒꯤ ꯃꯇꯝꯗꯨꯒꯤ ꯆꯔꯅꯤꯡ, ꯄꯥꯔꯇꯤꯁꯟ ꯊꯣꯛꯇ꯭ꯔꯤꯉꯩ ꯆꯔꯅꯤꯡꯗꯗꯤ ꯏꯟꯗꯤꯌꯥꯗ ꯐꯦꯗꯔꯦꯜ ꯀꯦꯔꯦꯛꯇꯔꯒꯤ ꯑꯦꯂꯤꯃꯦꯟ ꯌꯥꯝ ꯌꯥꯎꯋꯦ to many of the Constituent Assembly memberꯗ꯫ ꯑꯩꯈꯣꯏꯁꯦ ꯐꯦꯗꯔꯦꯁꯟꯅꯦ ꯍꯥꯏꯕꯒꯤ ꯄꯣꯠ ꯑꯃ ꯆꯥꯎꯅ ꯇꯥꯏꯌꯦꯕꯀꯣ꯫ ꯕꯠ ꯍꯤꯁꯇꯣꯔꯤꯀꯦꯜ ꯏꯚꯦꯟꯠꯁꯤꯡꯗꯨꯅ ꯁꯦꯞ ꯇꯧꯔꯒ ꯍꯣꯡꯈ꯭ꯔꯦꯕ꯫ ꯁꯤꯒꯤꯁꯤꯗ ꯑꯩ ꯑꯦꯛꯖꯥꯝꯄꯜ ꯑꯃ ꯄꯤꯖꯒꯦꯕ꯫ 2022, ꯁꯤ ꯁꯔꯀꯥꯔꯁꯦ 22 ꯃꯥꯜꯂꯦ꯫ ꯑꯗꯨꯏ ꯃꯃꯥꯡꯁꯤ 17ꯒꯤꯗ ꯑꯩ ꯑꯦꯛꯖꯥꯝꯄꯜ ꯑꯃ ꯄꯤꯖꯕ꯫ ꯏꯟꯗꯤꯌꯟ ꯀꯣꯟꯁꯇꯤꯇ꯭ꯌꯨꯁꯟꯒꯤ ꯃꯈꯥꯗ ꯂꯣꯁꯦ ꯃꯅꯤꯄꯨꯔꯗ ꯀꯃꯥꯏꯅ ꯊꯨꯒꯥꯏꯒꯦ ꯌꯦꯡꯕꯤꯌꯨ꯫ ꯄ꯭ꯔꯇꯥꯞ ꯔꯥꯅꯦꯅ ꯀꯣꯡꯒ꯭ꯔꯦꯁꯀꯤ CM ꯑꯃ ꯒꯋꯥꯏ ꯂꯩꯕ, ꯃꯥꯏ ꯃꯆꯥꯅꯨꯄꯥ ꯕꯤꯁ꯭ꯋꯖꯤꯠ ꯔꯥꯅꯦꯁꯨ, ꯃꯁꯤ ꯃꯄꯥ ꯃꯆꯥ ꯑꯅꯤꯃꯛ ꯀꯣꯡꯒ꯭ꯔꯦꯁꯀꯤ ꯇꯤꯀꯦꯠꯇ ꯚꯣꯠ ꯀꯥꯏꯌꯦꯕ꯫ ꯆꯞ ꯃꯥꯟꯅꯩ ꯑꯩꯈꯣꯏꯒꯤ ꯏꯂꯦꯛꯁꯟ ꯃꯣꯏꯁꯨ 2017ꯗ꯫ ꯋꯦꯔꯦꯁ ꯃꯄꯥꯁꯦ ꯍꯥꯔꯗꯀꯣꯔ ꯀꯣꯡꯒ꯭ꯔꯦꯁ, ꯃꯆꯥꯅꯨꯄꯥꯁꯦ BJPꯅ ꯆꯤꯡꯁꯤꯟꯗꯧꯒꯤ ꯇꯧꯕꯒꯤ ꯅꯤꯡꯐꯨꯡ ꯅꯤꯡꯐꯨꯡ ꯈꯕꯔꯗ ꯀꯩꯗ ꯌꯥꯎꯅꯔꯛꯑꯦꯕꯀꯣ꯫ ꯃꯥꯁꯦ BJP absolute majority ꯐꯪꯗꯕ ꯀꯣꯡꯒ꯭ꯔꯦꯁꯅꯁꯨ꯫ ꯁꯤꯒꯤ ꯑꯦꯁꯦꯝꯕ꯭ꯂꯤ ꯂꯩꯀꯥꯟꯁꯤꯗ BJPꯅ ꯁꯝꯍꯥꯎ ꯁꯔꯀꯥꯔ ꯁꯦꯝꯅꯕ ꯍꯣꯠꯅꯕꯁꯦ, ꯃꯁꯤ ꯇꯧꯔꯀꯥꯟꯗ ꯕꯤꯁ꯭ꯋꯖꯤꯠ ꯔꯥꯅꯦꯁꯦ, ꯀꯣꯡꯒ꯭ꯔꯦꯁꯇ ꯚꯣꯠ ꯀꯥꯔꯤꯕ ꯅꯨꯄꯥꯁꯦ, he resigned from the assembly, ꯃꯥ ꯔꯤꯖꯥꯏꯟ ꯇꯧꯋꯦꯕ꯫ ꯑꯗꯨꯒ ꯀꯣꯡꯒ꯭ꯔꯦꯁ ꯄꯥꯔꯇꯤꯗꯒꯤꯁꯨ ꯑꯃꯨꯛ ꯇꯣꯛꯑꯦꯕ ꯃꯥꯅ꯫ ꯀꯔꯤꯒꯤꯅꯣꯗ, 10 ꯁꯦꯗꯨꯜꯒꯤ ꯃꯇꯨꯡ ꯏꯟꯅ ꯃꯥꯁꯦ ꯗꯤꯁꯀ꯭ꯋꯥꯂꯤꯐꯥꯏ ꯇꯧꯅꯦꯕ, ꯃꯥꯅ ꯀꯩꯒꯨꯝꯕ ꯀꯩꯅꯣꯗ, BJPꯗ ꯌꯥꯎꯁꯜꯂꯨꯔꯗꯤ꯫ ꯋꯦꯔꯦꯁ ꯃꯅꯤꯄꯨꯔꯗꯗꯤ ꯑꯩꯈꯣꯏꯒꯤ ꯑꯟꯗ꯭ꯔꯣꯒꯤ MLAꯁꯦ ꯀꯣꯡꯒ꯭ꯔꯦꯁꯇ ꯀꯥꯔꯒ, ꯀꯣꯡꯒ꯭ꯔꯦꯁꯀꯤ DCꯅ ꯄꯤꯔꯛꯄ ꯁꯥꯔꯇꯤꯐꯤꯀꯦꯠꯁꯦ ꯄꯤꯁꯜꯂꯒ ꯀꯦꯕꯤꯅꯦꯠ ꯃꯤꯅꯤꯁꯇꯔ ꯑꯣꯏꯌꯦꯕ ꯑꯩꯈꯣꯏꯗꯗꯤ꯫ ꯀꯣꯟꯅꯕꯨꯗꯤ ꯀꯣꯔꯠꯅ ꯀꯛꯈꯤꯕ ꯃꯥꯜꯂꯦꯀꯣ꯫ ꯍꯥꯏꯔꯤꯕꯁꯦ ꯒꯕꯔꯅꯔ ꯍꯥꯎꯁꯇ ꯐꯝꯃꯒ ꯃꯣꯏꯒꯤ ꯄꯥꯔꯇꯤ ꯀꯥꯡꯕꯨ ꯂꯥꯛꯑꯒ ꯁꯤꯜꯂꯤꯅꯦꯕ꯫ ꯑꯣꯄꯟꯂꯤ 10 ꯁꯦꯗꯨꯜ ꯊꯨꯒꯥꯏꯔꯛꯏꯅꯦꯕ ꯃꯇꯝꯗ꯫ ꯑꯗꯨꯅ ꯉꯁꯥꯏꯁꯦ ꯀꯣꯟꯁꯇꯤꯇ꯭ꯌꯨꯁꯟꯒꯤ ꯃꯈꯥꯗ ꯍꯛ ꯃꯠꯄꯗ ꯅꯠꯇꯅ ꯃꯅꯤꯄꯨꯔꯕꯨ ꯌꯧꯔꯛꯑꯗꯤ ꯅꯋꯥ ꯂꯧꯗꯦ, ꯑꯦꯛꯁꯦꯞꯁꯅꯦꯂꯤꯖꯝꯅꯤ ꯍꯥꯏꯅ ꯏꯟꯗꯤꯌꯟ ꯀꯣꯟꯁꯇꯤꯇ꯭ꯌꯨꯁꯟꯁꯦ ꯃꯅꯤꯄꯨꯔꯒꯤ ꯅꯍꯥꯔꯣꯟꯁꯤꯡꯅ ꯆꯦꯂꯦꯟꯖ ꯇꯧꯔꯛꯑꯦꯅ ꯑꯦꯟꯇꯤ ꯅꯦꯁꯅꯦꯜꯅꯤ ꯍꯥꯏꯕꯒꯤ ꯃꯍꯨꯠꯇ ꯑꯩꯅ ꯍꯥꯏꯖꯔꯛꯀꯗꯣꯏꯁꯤꯗꯤ, the elites who are running this country, they themselves destroy Constitution of India in Manipur ꯁꯤꯅꯦꯕ ꯑꯩꯅ ꯍꯥꯏꯅ꯫ ꯃꯣꯏꯅ ꯊꯨꯒꯥꯏꯕꯅꯦꯕ, ꯃꯣꯏ ꯑꯦꯟꯇꯤ ꯅꯦꯁꯅꯦꯜꯅꯤ ꯍꯥꯏꯒꯗꯕꯅꯦꯕ꯫ ꯑꯗꯨꯅ ꯁꯤ ꯊꯨꯒꯥꯏꯔꯦ꯫ ꯑꯃꯨꯛꯇ ꯊꯣꯛꯇ꯭ꯔꯤꯕ 174, ꯀꯩꯅꯣꯁꯤ, ꯁꯦꯛꯁꯟ 1ꯁꯦ ꯊꯨꯒꯥꯏꯃꯤꯟꯅꯕꯁꯦ, it as if nothing matters. 163ꯒꯤ ꯃꯈꯥꯗ ꯂꯩꯔꯤꯕ ꯁ꯭ꯇꯦꯠ ꯒꯚꯔꯟꯃꯦꯟꯠ ꯑꯃ ꯂꯩꯔꯤꯕ, ꯑꯦꯁꯦꯝꯕ꯭ꯂꯤ ꯂꯩꯔꯤꯁꯤꯗ ꯂꯣ ꯑꯦꯟ ꯑꯣꯔꯗꯔꯁꯦ, ꯀꯣꯟꯁꯇꯤꯇ꯭ꯌꯨꯌꯦꯟꯠ ꯑꯦꯁꯦꯝꯕ꯭ꯂꯤꯗ ꯑꯝꯕꯦꯗꯀꯔꯅ ꯀꯩ ꯍꯥꯏꯕ, ꯌꯥꯝ ꯅꯨꯡꯉꯥꯏꯕ ꯋꯥꯅꯦꯕꯁꯦ, "Plenary and sovereign authority of the state" ꯍꯥꯏꯕ꯫ ꯃꯥꯅ ꯁꯤꯖꯤꯟꯅꯕ ꯍꯥꯏꯁꯦ ꯌꯦꯡꯉꯨ, "Sovereign and plenary authority of the stateꯅꯤ" ꯍꯥꯏꯕ ꯂꯣ ꯑꯦꯟ ꯑꯣꯔꯗꯔꯁꯦ꯫ ꯁꯤ ꯁꯦꯟꯇꯔꯅ ꯈꯨꯠ ꯊꯤꯡꯖꯤꯟꯕ ꯌꯥꯗꯦ꯫ Law and order is the sovereign and plenary. Sovereign ꯍꯥꯏꯔꯒꯗꯤ absolute. Then if you say plenary, exclusive. So it is absolute and exclusive power of the stateꯅꯤ ꯍꯥꯏꯁꯦ ꯁꯨꯄ꯭ꯔꯤꯝ ꯀꯣꯔꯠꯅ ꯑꯃꯨꯛ ꯔꯤꯑꯐꯥꯔꯝ ꯇꯧ꯫ ꯑꯩꯅ ꯉꯁꯥꯏ ꯑꯝꯕꯦꯗꯀꯔꯅ ꯍꯥꯏꯁꯤꯅ ꯀꯣꯟꯁꯇꯤꯇ꯭ꯌꯨꯌꯦꯟꯠ ꯑꯦꯁꯦꯝꯕ꯭ꯂꯤ ꯃꯇꯝꯒꯤ ꯗꯤꯕꯦꯠꯅꯤꯀꯣ꯫ ꯌꯦꯡꯉꯣ꯫ ꯑꯗꯨꯒ ꯁꯨꯄ꯭ꯔꯤꯝ ꯀꯣꯔꯠꯅ ꯑꯃꯨꯛ ꯀꯩꯗꯧꯒꯦꯗ, ꯑꯥꯔꯇꯤꯀꯜ 257Aꯅ ꯑꯃ ꯏꯟꯁꯔꯠ ꯑꯦꯃꯦꯟꯃꯦꯟꯗ ꯍꯥꯞꯆꯤꯜꯂꯛꯄ꯫ 257ꯁꯤꯒꯤ ꯃꯈꯥꯗ ꯌꯨꯅꯤꯌꯟ ꯒꯚꯔꯟꯃꯦꯟꯠꯅ ꯏꯟꯁꯇ꯭ꯔꯛꯁꯟ ꯄꯤꯕ ꯌꯥꯕ ꯗꯣꯃꯦꯟ ꯈꯔ ꯂꯩꯌꯦꯕ ꯁ꯭ꯇꯦꯠ ꯒꯚꯔꯟꯃꯦꯟꯠꯗ, ꯁꯤ ꯇꯧ, ꯁꯤ ꯇꯧ ꯍꯥꯏꯅ꯫ ꯁꯤꯗ ꯃꯣꯏꯅ 257Aꯅ ꯑꯃ ꯍꯥꯞꯆꯤꯜꯂ ꯀꯩ ꯍꯥꯏꯒꯦꯗ, ꯌꯨꯅꯤꯌꯟ ꯒꯚꯔꯟꯃꯦꯟꯠꯅ security forces, central forces, army ꯈꯪꯗꯦ, CRP ꯈꯪꯗꯦ, ꯁꯦꯟꯇ꯭ꯔꯦꯜ ꯇ꯭ꯔꯨꯞ ꯃꯌꯥꯝꯁꯦ ꯊꯥꯖꯤꯜꯂꯒ ꯃꯣꯏꯒꯤ ꯃꯈꯥꯗ, ꯌꯨꯅꯤꯌꯟ ꯒꯚꯔꯟꯃꯦꯟꯠꯀꯤ ꯃꯈꯥꯗ ꯂꯣ ꯑꯦꯟ ꯑꯣꯔꯗꯔ, ꯀꯩꯅꯣ, ꯏꯟꯇꯔꯚꯤꯟ ꯇꯧꯕ ꯌꯥꯏꯌꯦꯅ ꯀꯣꯟꯁꯇꯤꯇ꯭ꯌꯨꯁꯟꯒꯤ ꯑꯥꯔꯇꯤꯀꯜ 257Aꯅ ꯏꯟꯁꯔꯠ ꯇꯧꯔꯛꯑꯦꯕ꯫ ꯍꯥꯏꯔꯤꯕ ꯑꯥꯔꯇꯤꯀꯜꯁꯦ ꯁꯨꯄ꯭ꯔꯤꯝ ꯀꯣꯔꯠꯇ ꯆꯦꯂꯦꯟꯖ ꯇꯧꯋꯦꯕ, ꯑꯟꯀꯣꯟꯁꯇꯤꯇ꯭ꯌꯨꯁꯅꯦꯜ ꯑꯣꯏꯌꯦꯅ꯫ ꯁꯨꯄ꯭ꯔꯤꯝ ꯀꯣꯔꯠꯅ ꯌꯥꯔꯒ ꯂꯪꯈ꯭ꯔꯦꯕ ꯑꯗꯨ ꯑꯥꯔꯇꯤꯀꯜꯗꯣ꯫ ꯑꯗꯨ ꯖꯖꯃꯦꯟꯠ ꯄꯤꯕ ꯁꯨꯄ꯭ꯔꯤꯝ ꯀꯣꯔꯠꯅ ꯑꯃꯨꯛ ꯀꯩ ꯍꯥꯏꯔꯛꯀꯦꯗ, ꯁꯤꯁꯤꯗꯤ ꯅꯣꯏꯒꯤ ꯌꯨꯅꯤꯌꯟ ꯒꯚꯔꯟꯃꯦꯟꯠꯅ ꯁꯨꯃꯥꯏꯅ ꯇ꯭ꯔꯨꯞ ꯊꯥꯖꯤꯜꯂꯒ ꯂꯣ ꯑꯦꯟ ꯑꯣꯔꯗꯔ ꯗꯥꯏꯔꯦꯛꯂꯤ ꯍꯦꯟꯗꯜ ꯇꯧꯕ ꯌꯥꯔꯣꯏ, because Indian ꯐꯦꯗꯔꯦꯁꯟꯒꯤ ꯃꯈꯥ, ꯌꯨꯅꯤꯌꯟ ꯃꯈꯥꯗ law and order is a state subject, and ꯑꯝꯕꯦꯗꯀꯔꯅꯁꯨ ꯃꯁꯤꯁꯦ ꯀꯩꯅꯣ ꯍꯥꯏꯔꯝꯃꯤꯁꯤꯅꯦꯕ, ꯁꯣꯚꯔꯦꯟ ꯑꯦꯟ ꯄ꯭ꯂꯦꯅꯔꯤꯅꯦꯅ ꯂꯩꯕꯅꯤ꯫ ꯑꯗꯨꯅ ꯃꯁꯤꯒꯤ ꯑꯥꯔꯇꯤꯀꯜ 257Aꯁꯦ ꯑꯟꯀꯣꯟꯁꯇꯤꯇ꯭ꯌꯨꯁꯅꯦꯜ ꯑꯣꯏꯌꯦꯅ ꯂꯪꯈ꯭ꯔꯦꯕ ꯑꯗꯨ ꯑꯥꯔꯇꯤꯀꯜꯗꯣ꯫ ꯅꯥꯎ ꯑꯩꯈꯣꯏ ꯍꯟꯗꯛ ꯃꯅꯤꯄꯨꯔꯗ ꯀꯩꯗꯧꯒꯦ ꯌꯦꯡꯕꯤꯌꯣ꯫ ꯌꯨꯅꯤꯌꯟ ꯇ꯭ꯔꯨꯞ ꯊꯥꯖꯤꯜꯂꯒ ꯇ꯭ꯔꯨꯞꯁꯤꯡꯁꯤꯅ ꯁꯦꯟꯇ꯭ꯔꯦꯜ ꯒꯚꯔꯟꯃꯦꯟꯠ, ꯁ꯭ꯇꯦꯠ ꯒꯚꯔꯟꯃꯦꯟꯠꯀꯤ ꯃꯈꯥꯗ ꯋꯥꯔꯛ ꯇꯧꯒꯗꯕꯅꯤ꯫ The moment in the aid of civil ꯇꯥꯔꯒꯗꯤ DC ꯂꯩꯔꯤꯕ, ꯃꯦꯖꯤꯁꯇ꯭ꯔꯦꯠ ꯂꯩꯕ, ꯁ꯭ꯇꯦꯠ ꯒꯚꯔꯟꯃꯦꯟꯠꯀꯤ ꯃꯈꯥꯗ ꯑꯣꯄꯔꯦꯠ ꯇꯧꯒꯗꯕꯅꯦꯕ ꯌꯨꯅꯤꯌꯟ ꯇ꯭ꯔꯨꯞꯁꯤꯡꯁꯦ, when they operate in the aid of civil authorityꯗ꯫ ꯂꯣ ꯑꯦꯟ ꯑꯣꯔꯗꯔ ꯇꯧꯒꯗꯕꯁꯦ ꯑꯩꯈꯣꯏꯗꯅ ꯀꯩꯗꯧꯒꯦꯗ, ꯍꯟꯗꯛꯇꯤ ꯗꯥꯏꯔꯦꯛꯂꯤ ꯗꯦꯜꯂꯤꯅ ꯇꯧꯔꯒ ꯔꯨꯜ ꯇꯧꯋꯦꯕ꯫ ꯃꯤ ꯁꯤꯟꯗꯣꯛꯏꯕ, ꯂꯣ ꯑꯦꯟ ꯑꯣꯔꯗꯔꯒꯤ ꯆꯤꯌꯔꯃꯦꯟ ꯑꯣꯏꯕ ꯁꯤꯟꯗꯣꯛꯏꯕ, ꯑꯗꯒꯤ ꯑꯩꯈꯣꯏꯅ ꯇꯥꯕꯗꯗꯤ ꯏꯚꯟ DGꯗꯒꯤ ꯆꯤꯐ ꯁꯦꯀ꯭ꯔꯦꯇꯔꯤ ꯐꯥꯎꯕ, it's all from the instruction ꯉꯥꯛꯇꯅꯦ ꯁꯤꯟꯗꯣꯛꯑꯦ ꯍꯥꯏꯌꯦꯕ꯫ ꯑꯗꯨꯏ ꯃꯊꯛꯇ ꯃꯌꯥꯝꯁꯨ ꯎꯕꯤꯔꯝꯒꯅꯤ, ꯚꯥꯏꯔꯦꯜ ꯆꯠꯈꯤꯕ ꯚꯤꯗꯤꯑꯣ ꯑꯃꯗ ꯁꯦꯟꯇ꯭ꯔꯦꯜ ꯁꯦꯀ꯭ꯌꯨꯔꯤꯇꯤꯒꯤ ꯑꯣꯐꯤꯁꯔ ꯑꯃꯅ ꯕꯪꯀꯔ ꯀꯩꯒꯤꯅꯣ ꯌꯦꯠꯅꯕꯗ ꯀꯥꯡꯄꯣꯛꯄꯤꯗ, "ꯑꯩꯈꯣꯏ ꯃꯅꯤꯄꯨꯔ ꯒꯚꯔꯟꯃꯦꯟꯗꯒꯤ ꯑꯣꯔꯗꯔ ꯂꯧꯗꯦ, ꯗꯥꯏꯔꯦꯛꯂꯤ ꯗꯦꯜꯂꯤꯗꯒꯤ ꯂꯧꯋꯦꯅ" ꯉꯥꯡꯕ ꯚꯤꯗꯤꯑꯣ ꯑꯃ ꯚꯥꯏꯔꯦꯜ ꯆꯠꯈꯤꯕꯅꯤ ꯀꯨꯀꯤ ꯃꯌꯥꯝꯒ ꯋꯥꯔꯤ ꯁꯥꯟꯅꯕꯗ꯫ How is that under Indian Constitution, you are supposed to follow the law, the constitution provision whereby you are supposed to act under the command of the state government? ꯀꯃꯥꯏꯅ ꯊꯨꯒꯥꯏꯈ꯭ꯔꯤꯅꯣ ꯍꯥꯏꯕꯁꯦ, ꯁ꯭ꯇꯦꯠꯀꯤ ꯍꯟꯗꯛ ꯊꯨꯒꯥꯏꯔꯤꯅꯦꯕꯁꯦ꯫ ꯃꯁꯤ ꯊꯨꯒꯥꯏꯕꯗ ꯑꯩꯈꯣꯏꯅ ꯍꯧꯖꯤꯛ ꯒꯚꯔꯟꯃꯦꯟ ꯑꯣꯐ ꯏꯟꯗꯤꯌꯥꯒꯤ ꯗꯤꯚꯥꯏꯗ ꯑꯦꯟ ꯔꯨꯜ ꯌꯥꯎꯋꯦꯅ ꯂꯣꯏ ꯉꯥꯡꯅꯩꯌꯦꯕ꯫ ꯑꯗꯒꯤ ꯑꯩꯈꯣꯏꯅ ꯐꯣꯡꯅ ꯑꯩꯅ ꯑꯦꯛꯖꯥꯝꯄꯜ ꯄꯤꯖꯩ, ꯃꯣꯏꯅ ꯊꯨꯒꯥꯏꯔꯦ ꯍꯟꯗꯛꯁꯦ꯫ ꯃꯣꯏꯅ ꯂꯣꯏꯁꯤꯟꯒꯦꯗꯤ ꯌꯥꯝ ꯂꯥꯏꯅ ꯂꯣꯏꯁꯤꯟꯕ ꯌꯥꯕ ꯃꯨꯚꯃꯦꯟꯁꯤ ꯑꯁꯨꯛ ꯀꯨꯏꯅ ꯍꯥꯠꯇꯣꯛꯅꯔꯒ ꯗꯤꯄꯟ ꯑꯣꯏꯁꯦ ꯀꯔꯤꯒꯤꯅꯣ ꯍꯥꯏꯕꯁꯤꯒꯤ ꯂꯩꯔꯤꯕ ꯁꯦꯟꯇ꯭ꯔꯦꯜ ꯒꯚꯔꯟꯃꯦꯟꯁꯤꯗ ꯑꯩꯈꯣꯏꯅ ꯇꯥꯏꯅꯕ ꯃꯇꯝꯗ ꯃꯅꯤꯄꯨꯔ ꯁ꯭ꯇꯦꯠ ꯑꯦꯁꯦꯝꯕ꯭ꯂꯤ ꯑꯃꯁꯨꯡ ꯒꯚꯔꯟꯃꯦꯟꯕꯨ ꯏꯟꯗꯤꯌꯟ ꯀꯣꯟꯁꯇꯤꯇ꯭ꯌꯨꯁꯟꯅ ꯄꯤꯔꯤꯕ ꯄꯥꯋꯔꯗꯨꯕꯨ ꯊꯨꯒꯥꯏꯔꯐꯥꯎꯗ ꯄꯥꯏꯕ ꯃꯣꯏ ꯀꯥꯡꯕꯨꯁꯤꯡꯁꯤꯅ ꯅꯣ ꯍꯥꯏꯅ ꯍꯥꯏꯕ ꯉꯝꯗꯦꯕ꯫ ꯑꯗꯨꯅ 1949ꯒꯤ 15ꯗ ꯑꯦꯁꯦꯝꯕ꯭ꯂꯤ ꯕꯨꯜꯗꯣꯖ ꯇꯧꯈꯤꯕꯁꯦ, ꯁꯤ ꯍꯟꯗꯛ ꯀꯃꯥꯏꯅ ꯇꯧꯒꯦꯗ, ꯏꯃꯥꯡꯗ ꯑꯩꯈꯣꯏ ꯃꯌꯥꯝꯒꯤ ꯃꯃꯥꯡꯗ ꯏꯐꯣꯡ ꯐꯣꯡꯅ ꯏꯟꯗꯤꯌꯟ ꯀꯣꯟꯁꯇꯤꯇ꯭ꯌꯨꯁꯟꯅ ꯄꯤꯕ ꯄꯥꯋꯔꯁꯦ ꯍꯥꯠꯂꯐꯥꯎꯗ ꯏꯟꯗꯤꯌꯥ ꯒꯚꯔꯟꯃꯦꯟꯗ ꯁꯞꯄꯣꯔꯠ ꯇꯧꯋꯦ꯫ ꯑꯩꯈꯣꯏꯅ ꯍꯧꯖꯤꯛ ꯏꯟꯗꯤꯌꯥ ꯒꯚꯔꯟꯃꯦꯟꯗ ꯈꯨꯗꯣꯝꯕꯤ ꯊꯤꯜꯂ ꯆꯩꯕꯗ ꯆꯩꯕ ꯌꯥꯗꯦꯅ ꯉꯥꯡꯉꯛꯀꯅꯦꯕ, ꯍꯥꯠꯀꯦ ꯇꯨꯞꯀꯦꯅ ꯇꯧꯔꯛꯀꯅꯦꯕ ꯍꯧꯖꯤꯛ꯫ ꯗꯤꯐꯦꯟ ꯇꯧꯔꯤꯁꯦ ꯃꯅꯤꯄꯨꯔꯒꯤ 1949ꯒꯤ ꯑꯦꯁꯦꯝꯕ꯭ꯂꯤꯒꯤ ꯃꯌꯥꯝꯗꯨꯗꯤ ꯁꯥꯏꯂꯦꯟꯁ ꯇꯧꯍꯟꯈꯔꯦꯗꯅꯀꯣ꯫ ꯑꯩꯈꯣꯏ ꯑꯗꯨ ꯍꯤꯁꯇ꯭ꯔꯤꯗ ꯊꯦꯡꯅꯔꯦ ꯍꯥꯏꯔꯦ꯫ ꯇꯤꯌꯥꯡꯈꯝꯗꯤ ꯏꯔꯝꯃꯤ ꯆꯤꯊꯤ ꯑꯃ ꯑꯩꯅ ꯈꯪꯍꯧꯕꯗ, "Will it not be in the fitness of thing to discuss this issue of merger on the floor of the house?" ꯍꯥꯏꯁꯦ ꯃꯈꯣꯏꯒꯤ ꯇꯤꯌꯥꯡꯈꯝ ꯍꯥꯏꯕ ꯄꯥꯏꯇꯦ ꯑꯣꯏꯔꯝꯒꯅꯤ꯫ ꯃꯥꯅ ꯏꯕ, as a leader of the house, ꯃꯥꯅ ꯍꯥꯎꯁꯇꯨꯒꯤ ꯀꯩꯅꯣ, ꯀꯔꯤ ꯍꯥꯏꯅꯤ, ꯁ꯭ꯄꯤꯀꯔꯁꯦ, ꯀꯁꯇꯣꯗꯤꯌꯟ ꯑꯣꯐ the assembly, ꯃꯥꯅ ꯏꯕ ꯆꯤꯊꯤꯀꯣ꯫ ꯍꯟꯗꯛꯀꯤꯁꯤꯗꯤ neither the speaker nor the executive power ꯄꯥꯏꯔꯝꯃꯤꯕ ꯑꯩꯈꯣꯏꯒꯤ ꯄꯣꯂꯤꯇꯤꯀꯦꯜ ꯀ꯭ꯂꯥꯁ, ꯂꯝꯗꯝꯁꯤꯒꯤ ꯏ ꯆꯦꯜꯂꯤꯕ, ꯂꯝꯗꯝꯁꯤꯗ ꯄꯣꯛꯑꯒ ꯆꯥꯎꯔꯤꯕ ꯀꯥꯡꯕꯨꯁꯤꯅ ꯏꯟꯗꯤꯌꯟ ꯀꯣꯟꯁꯇꯤꯇ꯭ꯌꯨꯁꯟꯒꯤ ꯃꯈꯥꯗ ꯂꯩꯔꯤꯕ ꯁ꯭ꯇꯦꯠꯀꯤ ꯄꯥꯋꯔꯁꯦ ꯁꯔꯚ ꯇꯧꯔꯛꯄꯗ ꯈꯣꯡ ꯊꯤꯜꯂꯒ ꯂꯦꯞꯄꯒꯤ ꯃꯍꯨꯠꯇ, ꯃꯤꯌꯥꯝꯅꯁꯨ ꯂꯣꯏ ꯌꯥꯅꯔꯕ ꯗꯤꯚꯥꯏꯠ ꯑꯦꯟ ꯔꯨꯜ ꯁꯥꯟꯅꯔꯛꯑꯦ, ꯑꯩꯈꯣꯏꯗ ꯁꯨꯃꯥꯏꯅ ꯊꯨꯒꯥꯏꯔꯦ ꯍꯥꯏꯕꯁꯤꯗ ꯑꯣꯟꯁꯤꯜꯂꯒ ꯆꯩꯕ ꯃꯇꯝꯗ ꯆꯩꯕ ꯌꯥꯔꯣꯏ꯫ On the floor of the House defend ꯇꯧꯕꯗ ꯅꯠꯇꯅ ꯉꯥꯡꯉꯛꯄ ꯀꯥꯡꯕꯨꯗꯨꯁꯨ ꯍꯥꯠꯀꯦ ꯇꯨꯞꯀꯦꯅ ꯇꯧꯔꯤꯅꯦꯕ꯫ This is the contemporary Manipur. ꯃꯥꯖꯔꯒꯤ ꯉꯥꯡꯉꯤ ꯃꯌꯥꯝꯁꯦ is past, done and dusted in one sense, but it's a live through in ethos. Concrete formꯗ ꯂꯩꯁꯨ ethosꯇ ꯂꯩꯕꯁꯦ ꯍꯟꯗꯛꯀꯤ ꯏꯔꯥꯡꯁꯤꯗ ꯃꯊꯤ ꯐꯖꯅ ꯐꯣꯡꯉꯦꯕ, ꯁꯥꯐꯣꯡꯉꯦꯕ ꯌꯥꯝ ꯁꯦꯡꯅ꯫ ꯑꯗꯨꯗ ꯃꯇꯝꯗꯨꯗꯩꯗꯨꯗ ꯆꯩꯈꯤꯕ ꯑꯩꯈꯣꯏꯒꯤ ꯑꯍꯜ ꯂꯃꯟꯁꯤꯡ, ꯅꯣꯏꯅ ꯀꯩꯗꯧꯕꯒꯤ ꯄ꯭ꯔꯣꯇꯦꯁ ꯇꯧꯗꯦ ꯍꯥꯏꯕꯗꯣ, ꯑꯩꯈꯣꯏꯒꯤ ꯍꯤꯡꯉꯤꯕ ꯉꯁꯤꯒꯤ ꯏꯃꯥꯡꯁꯤꯗ ꯏꯟꯗꯤꯌꯟ ꯀꯣꯟꯁꯇꯤꯇ꯭ꯌꯨꯁꯟꯒꯤ ꯃꯈꯥꯗ ꯂꯩꯖꯔꯤꯕ ꯁ꯭ꯇꯦꯠ ꯑꯃꯒꯤ ꯑꯣꯇꯣꯅꯣꯃꯤ, ꯃꯥꯒꯤ ꯄꯥꯋꯔ ꯑꯦꯟ ꯀꯩꯅꯣ, ꯏꯟꯗꯤꯌꯟ ꯀꯣꯟꯁꯇꯤꯇ꯭ꯌꯨꯁꯟꯅ ꯄꯤꯕ ꯃꯌꯥꯝꯁꯦ ꯈꯣꯡꯒꯣꯏꯅꯔꯛꯄꯗ, ꯃꯗꯨ ꯈꯣꯡꯒꯣꯏꯅꯔꯛꯄꯗꯨꯗ ꯁꯄꯣꯔꯠ ꯇꯧꯔꯒ ꯂꯦꯞꯄ ꯑꯩꯈꯣꯏꯒꯤ ꯏꯂꯦꯛꯇꯦꯠ ꯄꯣꯂꯤꯇꯤꯀꯦꯜ ꯀ꯭ꯂꯥꯁ ꯂꯩꯔꯤꯁꯦ ꯃꯤꯌꯥꯝ ꯀꯥꯎꯗꯕ ꯋꯦ ꯐꯣꯔꯋꯥꯔꯗ ꯆꯠꯀꯦ ꯍꯥꯏꯔꯗꯤ꯫ This is number one, ꯑꯩꯅ ꯍꯥꯏꯖꯕꯗ꯫ Second, every crisis is a moment for growth. ꯅꯤꯖꯛ ꯇꯧꯕꯒꯤ ꯃꯍꯨꯠꯇ ꯂꯣꯡ ꯇꯔꯝ ꯄ꯭ꯂꯥꯟ ꯇꯧꯔꯒ, ꯉꯁꯥꯏ ꯑꯩꯈꯣꯏ ꯌꯥꯝꯕꯨꯡꯅꯒ ꯍꯥꯏꯕꯤꯈꯤꯕ, ꯄꯥꯕꯨꯡ ꯍꯣꯏꯅ ꯍꯥꯏꯕ, ꯌꯥꯝꯕꯨꯡ ꯍꯣꯏꯅ, ꯑꯩꯈꯣꯏ ꯃꯌꯥꯝ ꯉꯁꯤ ꯈꯟꯅꯔꯤꯁꯤꯗ ꯑꯩꯅꯁꯨ ꯉꯁꯤ ꯈꯪꯍꯧꯕ ꯈꯔ ꯂꯩꯌꯦꯕ꯫ I got benefited. ꯑꯩꯈꯣꯏꯒꯤ ꯂꯣꯡ ꯇꯔꯝ ꯄ꯭ꯂꯥꯟꯗ ꯉꯁꯥꯏꯒꯤ ꯅꯦꯁꯅꯦꯜ ꯀꯦꯔꯦꯛꯇꯔꯗ ꯑꯩꯈꯣꯏ ꯔꯤ-ꯑꯦꯟꯚꯤꯖꯅꯤꯡ ꯇꯧꯕ, ꯑꯩꯈꯣꯏꯒꯤ ꯑꯁꯣꯏꯕ ꯆꯨꯝꯊꯣꯛꯅꯕ ꯍꯣꯠꯅꯕ, ꯑꯗꯒꯤ ꯈꯨꯠ ꯇꯤꯡꯊꯣꯛꯄ ꯍꯥꯏꯕꯅꯆꯤꯡꯕ ꯇꯧꯕ, ꯁꯤꯒ ꯂꯣꯏꯅ ꯂꯣꯏꯅꯅꯅꯦ, ꯑꯩꯅ ꯌꯥꯝ ꯊꯥꯖꯖꯕ ꯃꯥꯔꯛꯁꯀꯤ, ꯑꯗꯣ ꯂꯦꯅꯤꯟꯅꯁꯨ ꯌꯥꯝ ꯇꯣꯏꯅ ꯍꯥꯏꯕ, concrete analysis of the concrete condition꯫ Idea ꯍꯥꯏꯕ ꯊꯤꯑꯣꯔꯤꯁꯦ, it should be seen in practical formꯗ ꯌꯦꯡꯉꯣꯅ꯫ ꯑꯗꯨꯅ ꯏꯟꯗꯤꯌꯟ ꯀꯣꯟꯁꯇꯤꯇ꯭ꯌꯨꯁꯟ ꯂꯩ ꯍꯥꯏꯕ ꯂꯝꯁꯤꯗ ꯃꯅꯤꯄꯨꯔꯗꯗꯤ ꯏꯟꯗꯤꯌꯟ ꯀꯣꯟꯁꯇꯤꯇ꯭ꯌꯨꯁꯟ ꯆꯠꯅꯗꯦ ꯍꯥꯏꯕꯁꯤꯃ ꯑꯩꯈꯣꯏꯅ ꯀꯣꯟꯀ꯭ꯔꯤꯠ ꯑꯣꯏꯅ ꯎꯒꯗꯕꯅꯦꯕ꯫ ꯑꯗꯨ ꯑꯣꯏꯔꯒꯗꯤ ꯑꯩꯈꯣꯏꯅ ꯍꯧꯖꯤꯛ ꯇꯧꯕꯗ ꯀꯟꯀ꯭ꯔꯤꯠ ꯔꯤꯌꯦꯂꯤꯇꯤꯁꯤꯒꯤ ꯑꯩꯈꯣꯏꯅ ꯐꯥꯏꯠ ꯇꯧꯕ ꯃꯇꯝꯗ ꯑꯣꯔꯗꯔ ꯑꯃ ꯂꯩꯅꯅꯕ, ꯀꯣꯟꯁꯇꯤꯇ꯭ꯌꯨꯁꯟ ꯑꯣꯔꯗꯔ ꯑꯃ ꯂꯩꯅꯅꯕ ꯁꯤꯟꯕ ꯑꯃ ꯆꯪꯉꯦꯕ꯫ ꯀꯩꯅꯣꯗ ꯁꯤꯒꯤ ꯂꯥꯏꯅꯥꯁꯤꯅ, ꯁꯝꯅ ꯍꯥꯏꯔꯕꯗ, ꯀ꯭ꯔꯣꯅꯤꯛ ꯗꯤꯖꯤꯖ ꯑꯃ ꯂꯩꯔꯛꯄꯗ ꯗꯥꯏꯕꯦꯇꯤꯁ ꯊꯣꯛꯆꯤꯜꯂꯛꯇꯅ ꯂꯥꯏꯌꯦꯡꯕ ꯐꯔꯛ ꯇꯥꯕꯩ ꯇꯥꯏꯞꯇ, ꯍꯧꯖꯤꯛ ꯍꯧꯖꯤꯛ ꯊꯣꯛꯏꯕ ꯐꯤꯕꯝꯁꯦ ꯏꯟꯗꯤꯌꯟ ꯀꯣꯟꯁꯇꯤꯇ꯭ꯌꯨꯁꯟꯒꯤ ꯃꯈꯥꯗ ꯐꯥꯎꯕ ꯀꯥꯏꯔꯛꯏꯕ ꯃꯌꯥꯝꯁꯦ ꯂꯩꯔꯒꯗꯤ, ꯑꯩꯈꯣꯏꯅ ꯉꯁꯥꯏ ꯉꯥꯡꯅꯔꯤꯕ ꯗꯤꯄꯔ ꯍꯤꯁꯇꯣꯔꯤꯀꯦꯜꯂꯤ ꯀꯟꯇꯤꯟꯖꯦꯟ ꯑꯣꯏꯔꯛꯄ ꯄ꯭ꯔꯣꯕ꯭ꯂꯦꯝ ꯃꯌꯥꯝꯁꯦ ꯍꯦꯟꯗꯜ ꯇꯧꯕꯗ ꯑꯩꯈꯣꯏ ꯋꯥꯒꯅꯦꯕ꯫ ꯑꯗꯨꯅ ꯍꯧꯖꯤꯛ ꯍꯧꯖꯤꯛ ꯂꯩꯔꯤꯕ ꯁꯤꯁꯇꯦꯝꯁꯤꯗ ꯑꯩꯈꯣꯏꯅ ꯋꯦ ꯐꯣꯔꯋꯥꯔꯗꯁꯦ, ꯍꯟꯗꯛ ꯂꯥꯛꯏꯕ ꯈꯪꯁꯦ ꯍꯥꯟꯅꯒꯤ ꯑꯗꯨꯃꯥꯏꯅ ꯍꯧ ꯍꯧ ꯂꯥꯎꯔ ꯇꯧꯔꯛꯄ ꯅꯠꯇꯕ, ꯃꯌꯥꯝ ꯑꯃꯨꯛ ꯅꯤꯡꯁꯤꯡꯕꯤꯌꯨꯀꯣ꯫ ꯀꯥꯡꯕꯨ ꯑꯃꯅ ꯍꯧꯖꯤꯛꯁꯤ ꯑꯩꯈꯣꯏ ꯃꯅꯤꯄꯨꯔꯕꯨ ꯁꯔꯕꯅꯥꯁ ꯀꯣꯟꯁꯇꯤꯇ꯭ꯌꯨꯁꯟꯒꯤ ꯃꯈꯥꯗ ꯁꯥꯍꯜꯂꯛꯏꯕ, ꯃꯤꯅ ꯀꯣꯂꯣꯅꯤꯌꯦꯜꯒꯤ ꯃꯇꯝꯗ ꯉꯥꯡꯉꯝꯕ ꯍꯤꯟꯗꯨ ꯃꯨꯁꯂꯤꯝ ꯀꯣꯟꯐ꯭ꯂꯤꯛꯁꯤꯗꯤ ꯃꯣꯏꯗ ꯏ ꯇꯣꯡꯗ ꯌꯥꯎꯔꯕꯅꯤꯅ ꯍꯥꯏꯕ ꯀꯥꯡꯕꯨꯗꯨꯅ ꯑꯩꯈꯣꯏꯗ ꯑꯣꯟꯁꯤꯜꯂꯒ ꯃꯣꯏꯗꯤ ꯁꯤ ꯈꯠꯅ ꯆꯩꯅꯕꯁꯦ ꯃꯃꯥꯡꯗꯁꯨ ꯊꯣꯛꯈꯤ, ꯆꯍꯤ ꯑꯗꯨꯛ ꯆꯪꯉꯤ, ꯑꯗꯨꯛ ꯁꯤꯒꯦꯅ ꯉꯥꯡꯕꯗ ꯀꯣꯂꯣꯅꯤꯌꯦꯜ ꯅꯦꯔꯦꯇꯤꯞ ꯀꯧꯋꯦꯕꯁꯦ꯫ ꯁꯤꯗ ꯃꯇꯦꯡ ꯄꯥꯡꯁꯤꯜꯂꯤꯅꯦꯕ ꯑꯩꯈꯣꯏꯒꯤ ꯉꯁꯥꯏꯒꯤ ꯁꯦꯝ ꯄꯣꯂꯤꯇꯤꯀꯦꯜ ꯑꯦꯂꯤꯠꯁꯤꯡꯁꯤꯅ꯫ ꯏꯟꯗꯤꯌꯥꯗꯁꯨ ꯍꯥꯏꯒꯅꯤ, ꯍꯤꯟꯗꯨ ꯃꯨꯁꯂꯤꯝ ꯍꯥꯠꯅꯕ, ꯀꯥꯁ ꯈꯠꯅꯕꯁꯤꯗꯤ ꯃꯣꯏꯒꯤ ꯏ ꯇꯣꯡꯗ ꯌꯥꯎꯔꯕꯅꯤ, ꯆꯍꯤ ꯂꯤꯁꯤꯡ ꯂꯤꯁꯤꯡ ꯂꯩꯔꯛꯑꯕꯅꯤ, ꯑꯩ ꯍꯥꯏꯒꯦꯕ꯫ ꯑꯗꯨꯗꯤ ꯑꯗꯨ ꯍꯥꯏꯔꯒ ꯅꯣꯏ ꯑꯦꯕ꯭ꯔꯤ ꯔꯥꯏꯠꯇ ꯁꯨꯃꯥꯏꯅ ꯅꯣꯏ ꯖꯁꯇꯤꯐꯥꯏ ꯇꯧꯒꯗ꯭ꯔꯕ? You will try to stop. Gujarat was stopped. Muzaffarnagar riot was stopped. Everywhere it stopped. ꯀꯔꯤ ꯇꯧꯕꯒꯤ ꯅꯣꯏꯅꯅꯣꯕ? ꯁꯤꯗꯤ ꯃꯣꯏꯒꯤꯗꯤ ꯍꯥꯟꯅꯗꯒꯤ ꯃꯣꯏꯒꯤ ꯅꯤꯆꯤ ꯃꯥꯝꯂꯥꯏ ꯇꯥꯏꯞꯇ ꯃꯣꯏ ꯍꯥꯟꯅꯗꯒꯤ ꯈꯠꯅ ꯂꯩꯕꯅꯦ ꯍꯥꯏꯁꯦ꯫ ꯀꯣꯂꯣꯅꯤꯌꯦꯜ ꯅꯦꯔꯦꯇꯤꯞꯅꯦ꯫ ꯑꯩꯈꯣꯏꯒꯤ ꯁꯥꯇ꯭ꯔ ꯌꯥꯎꯔꯤꯕꯁꯤꯡꯗ ꯍꯥꯏꯖꯧ ꯍꯥꯏꯔꯒꯗꯤ ꯀꯩꯅꯣꯒꯤ ꯒ꯭ꯌꯥꯅꯦꯟꯗ꯭ꯔ ꯄꯥꯟꯗꯦꯒꯤ The Construction of Communalism is a classic work. ꯀꯃꯥꯏꯅ ꯕ꯭ꯔꯤꯇꯤꯁ ꯅꯦꯔꯦꯇꯤꯞꯇ ꯑꯩꯈꯣꯏꯒꯤ ꯀꯣꯟꯐ꯭ꯂꯤꯛꯁꯦ ꯃꯣꯏꯅ ꯀꯃꯥꯏꯅ ꯎꯔꯝꯃꯤꯁꯦ? ꯁꯦꯝ ꯄꯣꯁ ꯀꯣꯂꯣꯅꯤꯌꯦꯜ ꯁ꯭ꯀꯣꯂꯔꯁꯤꯞꯇꯨꯅ ꯑꯗꯨꯃꯥꯏꯅ ꯅꯩꯅꯗꯅ ꯂꯩꯕ ꯏꯟꯗꯤꯌꯥꯒꯤ ꯂꯤꯗꯔꯅꯅꯦꯕ ꯐꯣꯡꯅ ꯑꯩꯈꯣꯏꯗ ꯑꯃꯨꯛ ꯍꯟꯗꯛꯁꯦ ꯅꯣꯏꯒꯤ ꯏ ꯇꯣꯡꯗ ꯌꯥꯎꯕ ꯀꯣꯟꯐ꯭ꯂꯤꯛꯅꯤ ꯅꯣꯏꯗ ꯍꯥꯏꯁꯦ꯫ Our ethnic problem is a part of the state process of both colonial and post-colonial Indian stateꯀꯤ ꯁꯥꯒꯣꯟꯅꯕꯗꯒꯤ ꯊꯣꯛꯂꯛꯄ ꯉꯥꯛꯇꯅꯤ꯫ ꯀꯣꯟꯀ꯭ꯔꯤꯠ ꯃꯦꯅꯤꯐꯦꯁꯇꯦꯁꯟꯗꯅꯤ ꯑꯥꯔꯝ ꯒ꯭ꯔꯨꯞꯇ ꯀꯥꯎꯟꯇꯔ ꯏꯟꯁꯔꯖꯦꯟꯁꯤꯗ ꯌꯨꯁ ꯇꯧꯋꯦ ꯍꯥꯏꯅ ꯂꯥꯛꯏꯕ ꯄꯣꯠꯁꯦ꯫ So this problem of ethnicityꯒꯤ ꯀꯣꯟꯐ꯭ꯂꯤꯛꯁꯦ is not inherent. It must be seen as a part of a larger state processes, both from the colonial state to the post-colonial state. ꯁꯦ ꯒ꯭ꯌꯥꯅꯦꯟꯗ꯭ꯔ ꯄꯥꯟꯗꯦꯒꯤ ꯋꯥꯔꯛꯇ ꯌꯦꯡꯕꯗ ꯄꯣꯞ ꯇꯥꯅꯦꯕ, ꯅꯈꯣꯏ ꯎꯅꯦꯕ ꯁꯤꯁꯦ꯫ ꯑꯗꯨꯃꯥꯏꯅ ꯁꯤꯒꯤ ꯂꯩꯔꯤꯕ ꯃꯌꯥꯝꯁꯤꯗ ꯊꯨꯒꯥꯏꯔꯀꯥꯟꯗ ꯋꯦ ꯐꯣꯔꯋꯥꯔꯗ ꯆꯠꯀꯦ ꯍꯥꯏ ꯇꯥꯔꯗꯤ, ꯉꯁꯥꯏꯒꯤꯁꯦ ꯂꯣꯏꯁꯤꯜꯂꯛꯄꯗ, decolonization and concrete reality in front of us ꯑꯩꯈꯣꯏ ꯔꯦꯀꯛꯅꯥꯏꯖ ꯇꯧꯔꯒ we need to respond. ꯃꯁꯤ ꯑꯩꯈꯣꯏꯅ ꯖꯨꯗꯤꯁꯤꯌꯁꯂꯤ ꯔꯦꯁꯄꯣꯟ ꯇꯧꯕ ꯑꯃ ꯆꯪꯉꯤ꯫ ꯍꯥꯟꯅꯒꯤ ꯍꯥꯃꯨ ꯍꯥꯃꯨ ꯇꯥꯏꯞꯇ ꯉꯥꯏꯍꯥꯛ ꯂꯩꯔꯒ ꯀꯥꯎꯈꯤꯅꯤ, ꯑꯩꯒꯤ ꯇꯥꯗꯒꯤꯅꯤ, ꯃꯥꯃꯒꯤꯅꯤ, ꯃꯣꯏꯗꯤ ꯑꯩꯉꯣꯟꯗ ꯊꯤꯀꯥ ꯄꯤꯔꯛꯀꯅꯤ, ꯑꯩꯒꯤ ꯑꯗꯨꯅꯦꯅ ꯇꯧꯔ ꯂꯩꯕ꯫ ꯅꯝꯕꯔ 1 ꯁꯤꯃ꯫ ꯑꯗꯨꯒ ꯃꯣꯁ ꯏꯝꯄꯣꯔꯇꯦꯟ, ꯉꯁꯤ ꯇꯧꯔꯤꯁꯤꯒ ꯑꯩꯅ ꯈꯤꯇꯪ ꯅꯨꯡꯉꯥꯏꯖꯕ ꯑꯃꯅ, ꯌꯥꯝꯕꯨꯡꯁꯨ ꯌꯥꯎꯔꯦ, ꯄꯥꯕꯨꯡ ꯑꯦꯛꯁꯄꯤꯔꯤꯌꯦꯟꯁꯅꯤ꯫ ꯃꯌꯥꯝ ꯂꯩꯔꯤꯕ ꯃꯌꯥꯝꯁꯤꯗ ꯑꯩꯅ ꯎꯖꯔꯛꯏꯁꯦ, ꯗꯤꯕꯦꯠ ꯑꯦꯟ ꯗꯤꯁꯀꯁꯟꯗ ꯑꯩꯈꯣꯏꯒꯤ ꯊꯣꯠ ꯑꯁꯣꯏ ꯑꯉꯥꯝ ꯆꯨꯝꯊꯣꯛꯅꯕꯁꯦ, you need dialogue, and discussions, inform. ꯃꯁꯤꯗ ꯏꯟꯇꯤꯃꯤꯗꯦꯁꯟ, ꯀꯤꯍꯟꯕ ꯅꯠꯇ꯭ꯔꯒ ꯋꯥꯉꯥꯡ ꯁꯉꯥꯡ ꯂꯨꯗꯕ, ꯃꯤꯉꯣꯟꯗ ꯄ꯭ꯔꯣꯚꯣꯛ ꯇꯧꯕ, ꯑꯀꯥꯝ ꯄꯦꯠ ꯉꯥꯡꯕꯁꯦ, it is working against ꯏꯃꯥ ꯃꯅꯤꯄꯨꯔ꯫ ꯏꯃꯥ ꯃꯅꯤꯄꯨꯔꯒꯤ ꯃꯥꯌꯣꯛꯇ ꯑꯃꯨꯛ ꯍꯟꯅ ꯍꯧꯒꯠꯂꯛꯇꯅꯕ ꯋꯥꯔꯤ ꯁꯥꯔꯒ ꯃꯁꯥ ꯐꯒꯠꯅꯕ ꯍꯣꯠꯅꯕꯒꯤ, ꯂꯥꯌꯦꯡꯅꯕ, ꯃꯗꯨꯒꯤ ꯔꯦꯁꯄꯣꯟ ꯇꯧꯅꯕꯗ ꯄꯩꯁꯥ ꯈꯔ ꯊꯥꯖꯤꯜꯂꯀꯥꯟꯗ, ꯑꯆꯧ ꯑꯁꯥꯡ ꯄꯨꯜꯂꯀꯥꯟꯗ ꯏꯟꯇꯤꯃꯤꯗꯦꯁꯟ ꯇꯧꯔꯛꯑꯒ, ꯀꯤꯍꯜꯂꯒ, ꯍꯥꯠꯇꯣꯛꯑꯒ, ꯐꯨꯗꯠꯂꯒ ꯌꯥꯅꯤꯅ ꯍꯥꯏꯔꯒ ꯋꯥꯉꯥꯡ ꯁꯉꯥꯡ ꯂꯨꯔꯛꯇꯕ ꯍꯥꯏꯁꯦ ꯗꯤꯁꯇ꯭ꯔꯦꯛ ꯇꯧꯔꯤꯅꯦꯕ꯫ ꯃꯅꯤꯄꯨꯔꯗ ꯁꯤ ꯍꯧꯖꯤꯛ ꯐꯣꯡꯅ ꯇꯧꯋꯦꯕ꯫ ꯄꯣꯂꯤꯇꯤꯀꯦꯜ ꯄꯥꯔꯇꯤꯁꯤꯡꯒꯤ ꯂꯤꯗꯔꯁꯤꯡꯒꯤ ꯆꯠꯃꯤꯟꯅꯕ ꯐꯣꯇꯣ ꯅꯝꯃ ꯅꯝꯃꯒ ꯑꯀꯥꯝ ꯄꯦꯠ ꯉꯥꯡꯕ, ꯃꯤꯉꯣꯟꯗ ꯀꯤꯍꯟꯕ ꯇꯧꯔꯤꯕꯁꯦ, ꯃꯁꯤ ꯁꯞꯄꯣꯔꯠ ꯇꯧꯔꯤꯁꯦ ꯉꯁꯥꯏꯒꯤ ꯄꯣꯂꯤꯇꯤꯀꯦꯜ ꯀꯜꯆꯔ ꯑꯃꯗ ꯑꯆꯧꯕ ꯑꯩꯈꯣꯏꯗ ꯑꯦꯅꯤꯃꯤꯗꯧꯅ ꯑꯩꯈꯣꯏꯗ ꯁꯤꯡꯆꯦꯞ ꯊꯥꯔꯛꯏꯅꯦꯕ, ꯑꯃꯨꯛ ꯍꯟꯅ ꯂꯦꯡꯈꯠ ꯉꯝꯗꯅꯕ꯫ ꯃꯁꯤꯃꯁꯨ ꯑꯩꯈꯣꯏ ꯑꯟꯗꯔꯁꯇꯦꯟ ꯇꯧꯕ ꯑꯃ ꯆꯠꯂꯦꯕ꯫ ꯑꯗꯨꯅ ꯍꯟꯗꯛꯀꯤ ꯃꯑꯣꯡꯁꯤꯗꯗꯤ ꯑꯩꯅ ꯍꯥꯏꯖꯒꯗꯕꯨꯗꯤ, political class, intellectual class, civil society, historical, ꯉꯁꯤ ꯑꯩꯈꯣꯏ ꯉꯁꯤ ꯅꯩꯅꯩꯁꯤꯁꯨ ꯑꯩꯈꯣꯏꯒꯤ ꯑꯣꯏꯅꯗꯤ ꯌꯥꯝ ꯀꯥꯟꯅꯍꯧꯋꯤ꯫ ꯐꯅ ꯀꯨꯏꯅ ꯆꯍꯤ 30 40 ꯔꯤꯁꯔꯆ ꯇꯧꯔꯁꯨ ꯉꯁꯤ ꯌꯥꯝꯕꯨꯡꯗꯒꯤ ꯇꯥꯕ, ꯑꯗꯒꯤ ꯄꯥꯕꯨꯡ ꯖꯣꯏꯗꯒꯤ ꯇꯥꯕ, ꯌꯥꯝꯕꯨꯡꯗꯒꯤ ꯇꯥꯕꯗ ꯅ꯭ꯌꯨ ꯗꯥꯏꯃꯦꯟꯁꯟ ꯑꯃ ꯎꯔꯝꯗꯕ ꯎꯕ ꯉꯝꯃꯛꯏ꯫ ꯑꯩꯅ ꯂꯥꯟꯅ ꯈꯤꯇꯪ ꯈꯜꯂꯝꯕ ꯑꯃꯗ ꯈꯤꯇꯪ ꯁꯣꯏꯕ ꯌꯥꯎꯔꯦ, ꯑꯗꯨꯝ ꯎꯔꯛꯑꯦ꯫ ꯅꯨꯋꯥꯟꯁ ꯑꯣꯏꯕ ꯍꯦꯟꯒꯠꯂꯛꯑꯦ꯫ ꯁꯤ ꯄ꯭ꯔꯣꯒ꯭ꯔꯦꯁꯅꯦ, ꯁꯤ ꯆꯪꯁꯤꯜꯂꯤꯅꯦꯕ꯫ ꯁꯤꯒꯤ ꯀꯥꯟꯅꯕꯁꯤ ꯂꯩꯅꯅꯕ ꯑꯩꯈꯣꯏꯒꯤ ꯏꯟꯇꯦꯂꯦꯛꯆꯨꯋꯦꯜ ꯀ꯭ꯂꯥꯁ, ꯁꯤꯚꯤꯜ ꯁꯣꯁꯥꯏꯇꯤꯁꯤꯡꯅ ꯃꯨꯟꯅ ꯂꯧꯍꯧꯗ꯭ꯔꯒꯗꯤ, ꯍꯟꯗꯛꯀꯤ ꯃꯨꯚꯃꯦꯟꯁꯦ ꯑꯩꯅ ꯍꯥꯏꯖꯕꯗꯤ ꯑꯍꯥꯟꯕ ꯁꯤꯝꯇꯝ ꯆꯥꯎꯅ ꯊꯣꯛꯂꯛꯈꯤꯕ 2001ꯒꯤ ꯁꯤꯝꯇꯝ, 2004ꯒꯤ ꯁꯤꯝꯇꯝꯒꯤ ꯑꯜꯇꯤꯃꯦꯠ ꯐꯨꯗꯣꯔꯛꯄꯅꯦ꯫ ꯁꯤꯗꯕꯨ ꯍꯦꯛ ꯂꯥꯛꯑꯝꯗꯗꯤ we will die. ꯑꯩꯈꯣꯏꯅ ꯍꯥꯟꯅ ꯍꯤꯁꯇꯣꯔꯤꯀꯦꯜꯂꯤ ꯈꯪꯉꯛꯄ ꯃꯅꯤꯄꯨꯔ ꯑꯃꯨꯛ ꯍꯟꯅ ꯑꯣꯏꯕ ꯉꯝꯃꯣꯏ ꯍꯟꯗꯛꯀꯤꯁꯤꯗꯒꯤꯗꯤ꯫ ꯑꯗꯨꯅ ꯑꯅꯧꯕ ꯃꯅꯤꯄꯨꯔ ꯁꯦꯝꯒꯦ ꯍꯥꯏ ꯇꯥꯔꯒꯗꯤ ꯑꯩ ꯉꯁꯥꯏ ꯍꯥꯏꯗꯨꯅꯤ, ꯑꯩꯈꯣꯏꯒꯤ ꯗꯥꯏꯂꯣꯒꯀꯤ ꯁ꯭ꯄꯦꯁ, ꯈꯟꯅ ꯅꯩꯅꯕꯒꯤ ꯁ꯭ꯄꯦꯁ, ꯅꯦꯁꯅꯦꯜꯒꯤ ꯑꯣꯏꯅ ꯏꯁꯨ ꯑꯃ ꯂꯥꯛꯄꯗ ꯀꯃꯥꯏꯅ ꯁꯥꯒꯠꯀꯅꯤ ꯍꯥꯏꯔꯀꯥꯟꯗ, ꯏꯟꯇꯤꯃꯤꯗꯦꯁꯟ, ꯋꯥꯉꯥꯡ ꯁꯉꯥꯡ ꯂꯨꯛꯇꯕꯁꯦ ꯗꯥꯏꯂꯣꯒ ꯊꯨꯒꯥꯏꯔꯤꯅꯤ꯫ ꯗꯥꯏꯂꯣꯒ ꯂꯩꯕ ꯍꯥꯏꯁꯦ ꯋꯥꯈꯜꯂꯣꯟ ꯍꯣꯡꯕꯅꯤ꯫ ꯃꯁꯤꯒꯤ ꯑꯅꯧꯕ ꯚꯤꯖꯟ ꯑꯃ ꯃꯤꯌꯥꯝꯒꯤ ꯃꯣꯕꯤꯂꯥꯏꯁ ꯇꯧꯕ ꯑꯃ ꯆꯪꯉꯤ꯫ ꯑꯗꯨ ꯅꯠꯇ꯭ꯔꯒꯗꯤ ꯁꯦꯟ ꯊꯨꯝꯅ ꯀꯩꯅꯣꯅ ꯇꯧꯔꯒ ꯑꯩꯈꯣꯏꯅ ꯁꯤꯗꯩꯁꯤꯗ ꯅꯦꯔꯣꯗ ꯑꯥꯏꯗꯤꯌꯥꯗ ꯇꯧꯔꯤꯕ ꯄ꯭ꯔꯣꯕ꯭ꯂꯦꯝꯁꯦ, ꯍꯤꯁꯇꯣꯔꯤꯀꯦꯜ ꯂꯤꯒꯦꯁꯤꯅ ꯀꯩꯅꯣ, ꯍꯟꯗꯛꯀꯤꯅ ꯀꯩꯅꯣ ꯈꯪꯗꯕ ꯑꯣꯏꯔꯒꯗꯤ ꯑꯩꯈꯣꯏ ꯂꯦꯡꯉꯒ ꯍꯟꯗꯛꯇꯤ ꯁꯣꯏꯅ ꯄꯨꯊꯒꯅꯤ꯫ But I am hopeful. Youngster ꯌꯥꯝ ꯂꯩ ꯍꯟꯗꯛꯀꯤ, ꯅꯍꯥꯔꯣꯟꯗꯁꯨ ꯃꯤꯁꯂꯦꯗ ꯇꯧꯕ ꯄꯩꯈꯩ ꯂꯩ ꯅꯍꯥ ꯃꯔꯛꯇ, but majority of the population, they are far more educated and aware. ꯑꯩꯈꯣꯏꯒꯤ ꯂꯩꯕ ꯅꯍꯥꯔꯣꯟꯁꯤꯡꯁꯤꯅ ꯃꯄꯨꯛꯆꯦꯜ ꯁꯦꯡꯅ ꯇꯧꯔꯛꯄꯗ 60% of the populationꯁꯦ below the age of 35ꯅꯤ ꯂꯩꯔꯤꯁꯦ꯫ ꯑꯗꯨꯅ ꯍꯥꯏꯔꯤꯕ ꯅꯍꯥꯔꯣꯟꯁꯤꯡꯗ ꯑꯩꯒꯤ ꯍꯣꯞꯇꯤ, we have a, ꯑꯃꯁꯦ ꯍꯥꯏꯅꯕꯅꯦ, this is my last remark, hope ꯌꯥꯎꯗꯅ, ꯑꯁꯥ ꯌꯥꯎꯗ꯭ꯔꯗꯤ ꯍꯦꯜꯗꯤ ꯑꯣꯏꯗꯦ ꯍꯥꯏꯕꯁꯦ ꯑꯩꯈꯣꯏ ꯁꯥꯏꯀꯣ ꯑꯦꯅꯥꯂꯤꯁꯇ ꯌꯥꯝ ꯍꯥꯏꯌꯦꯕ꯫ ꯁꯣ ꯑꯗꯨꯅ we need to have the hope. ꯑꯗꯨꯅ ꯁꯤ ꯈꯛꯇꯪ ꯍꯥꯏꯔꯒ, way forward, let's have the hope and have a concrete analysis of ꯑꯩꯈꯣꯏꯅ ꯇꯧꯔꯤꯁꯦ ꯀꯩꯅꯣ ꯍꯥꯏꯕ ꯑꯃ ꯈꯪꯕ ꯑꯃ ꯆꯪꯉꯤ꯫ ꯄꯣꯂꯤꯇꯤꯀꯦꯜ ꯀꯜꯆꯔ ꯑꯃꯁꯨꯡ political consciousness. Political culture and political consciousness. Emergency ꯄꯦꯔꯣꯗꯇ ꯑꯩꯈꯣꯏ ꯑꯦꯔꯣꯄ꯭ꯂꯦꯟ ꯇꯣꯡꯕꯗ ꯁꯤꯈꯤꯕ ꯄꯥꯏꯂꯣꯠ ꯀꯔꯤꯗꯨ, ꯀꯔꯤ, ꯔꯥꯍꯨꯜ, ꯔꯥꯖꯤꯕ, ꯀꯔꯤ? ꯃꯅꯥꯎꯄꯥꯗꯣ꯫ ꯃꯅꯥꯎꯄꯥꯗꯣ꯫ ꯁꯟꯖꯣꯏ꯫ ꯁꯣꯔꯤ꯫ ꯁꯟꯖꯣꯏ ꯒꯥꯟꯙꯤꯅ ꯌꯨꯠꯀꯤ ꯄ꯭ꯔꯁꯤꯗꯦꯟ ꯑꯣꯏꯕ ꯀꯥꯟꯗ ꯌꯨꯠ ꯀꯣꯡꯒ꯭ꯔꯦꯁꯀꯤ ꯄ꯭ꯔꯣꯒ꯭ꯔꯥꯝ ꯃꯔꯤ: ꯄꯣꯄꯨꯂꯦꯁꯟ ꯀꯟꯇ꯭ꯔꯣꯜꯗ, ꯄꯣꯄꯨꯂꯦꯁꯟ ꯀꯟꯇ꯭ꯔꯣꯜ, ꯑꯗꯒꯤ ꯐꯣꯔꯦꯁꯇꯦꯁꯟ, ꯁꯣꯔ ꯂꯨ ꯅꯥꯟꯍꯟꯕ ꯑꯃꯁꯨꯡ ꯂꯝꯕꯤ ꯄꯥꯛꯊꯣꯛꯄ, ꯄ꯭ꯔꯣꯒ꯭ꯔꯥꯝ ꯃꯔꯤ ꯄꯥꯏ꯫ ꯃꯗꯩꯗ ꯑꯩꯈꯣꯏ ꯉꯟꯇꯥꯅ ꯍꯔꯤꯌꯥꯅꯥꯗ ꯑꯩꯈꯣꯏꯒꯤ ꯀꯩꯅꯣꯁꯤꯅ, ꯁꯟꯖꯣꯏꯁꯤꯅ ꯃꯥꯒꯤ ꯌꯨꯠ ꯀꯣꯡꯒ꯭ꯔꯦꯁ ꯃꯌꯥꯝꯁꯤ ꯄꯨꯔꯒ ꯃꯤꯁꯤ ꯄꯨꯊꯣꯛ ꯄꯨꯊꯣꯛꯑꯒ ꯍꯦꯛꯇ ꯆꯤꯡꯊꯣꯛ ꯆꯤꯡꯊꯣꯛꯑꯒ ꯑꯣꯄꯔꯦꯁꯟ ꯇꯧꯕꯗ ꯅꯨꯄꯤ ꯊꯤꯗꯕ ꯄꯥꯈꯪ 12 ꯚꯥꯏꯁꯦꯛꯇꯣꯃꯤ ꯑꯣꯄꯔꯦꯁꯟ ꯇꯧꯊꯣꯛꯈ꯭ꯔꯦꯕ꯫ ꯚꯥꯏꯁꯦꯛꯇꯣꯃꯤ ꯑꯣꯄꯔꯦꯁꯟ ꯇꯧꯕꯗꯒꯤ ꯁꯥꯎꯗꯅ ꯍꯔꯤꯌꯥꯅꯥꯒꯤ ꯄ꯭ꯔꯖꯥ ꯃꯌꯥꯝꯁꯤꯅ ꯅꯣꯏꯒꯤ ꯏꯁꯤꯡ, ꯃꯩ, ꯂꯝꯕꯤ ꯀꯩꯀꯥꯅꯅꯤ ꯑꯗꯨ ꯌꯥꯝꯅ ꯑꯩꯈꯣꯏꯕꯨ ꯎꯁꯤꯠ ꯊꯑꯣꯏꯗꯅ ꯇꯧꯗꯦ ꯍꯥꯏꯅ ꯄ꯭ꯔꯣꯇꯦꯁ ꯇꯧꯋꯦ꯫ ꯑꯗ ꯑꯗꯨꯒꯤ ꯏꯂꯦꯛꯁꯟꯁꯦ ꯑꯩꯈꯣꯏ ꯌꯦꯡꯕ ꯆꯠꯂꯦ꯫ ꯑꯩꯅꯦ, ꯇꯥꯉꯣ ꯆꯟꯗꯟꯃꯤꯅꯦ, ꯑꯗꯒꯤ ꯀꯩꯅꯣꯅꯦ, ꯌꯥꯏꯃ, ꯑꯂꯤꯝ, ꯑꯩꯈꯣꯏ ꯌꯦꯡ ꯆꯠꯂꯦ꯫ ꯑꯗꯣ ꯑꯩꯈꯣꯏ ꯃꯔꯨ ꯑꯣꯏꯅ ꯑꯩꯈꯣꯏ ꯑꯍꯨꯝ ꯆꯠꯄꯁꯤꯗꯩꯗ ꯏꯂꯦꯛꯁꯟ ꯅꯨꯃꯤꯠꯁꯤꯗꯩꯗ ꯑꯩꯈꯣꯏꯒꯤ ꯖꯅꯇꯥꯒꯤ ꯏꯂꯦꯛꯁꯟ ꯁꯣꯝꯗ ꯂꯥꯛꯄꯁꯤꯅ, ꯖꯅꯇꯥꯒꯅꯤ ꯇꯧꯅꯔꯤ ꯃꯇꯝꯗꯨꯗ꯫ ꯑꯗꯩꯗ ꯆꯩ ꯑꯃ ꯌꯨꯡꯉꯒ ꯎꯁꯥ ꯑꯆꯧꯕ ꯑꯃ ꯏꯔꯒ ꯃꯈꯥꯗ ꯅꯨꯄꯥ ꯑꯃ ꯐꯝꯃ ꯂꯩꯍꯧꯋꯦ꯫ ꯑꯁꯣꯝꯗꯅ ꯀꯔꯤ, ꯑꯩꯈꯣꯏ ꯁꯥꯃꯦꯂꯥꯒꯁꯤ ꯃꯇꯝꯗ ꯊꯣꯛꯑꯦꯕ, ꯈꯜꯂꯅ ꯈꯣꯠꯂꯅ ꯇꯧꯏ꯫ ꯚꯣꯠ ꯊꯥꯗꯕ ꯂꯥꯛꯄꯁꯨ ꯐꯣꯔꯦꯟ ꯀꯥꯔꯗ ꯌꯥꯝ ꯂꯥꯛꯏ, ꯁꯣꯝꯒꯤꯗꯨꯅ ꯇ꯭ꯔꯦꯛꯇꯔꯗ ꯂꯥꯛꯑꯦꯕ꯫ ꯑꯁ, ꯑꯩꯈꯣꯏ ꯇꯜꯂꯦꯅ ꯑꯩꯈꯣꯏ ꯍꯜꯂꯛꯑꯦ꯫ ꯑꯗꯨꯒꯗꯤ ꯚꯣꯠ ꯍꯥꯏꯗꯣꯛꯀꯥꯟꯗ ꯍꯔꯤꯌꯥꯅꯥꯗ ꯀꯣꯡꯒ꯭ꯔꯦꯁ ꯑꯃ ꯀꯥꯗꯕꯅꯦ, ꯖꯤꯔꯣ ꯆꯠꯄꯅꯦ꯫ Because of the mistake of this vasectomy operation, for only 12% defeat ꯇꯧ ꯉꯝꯃꯦꯕ ꯃꯅꯤꯄꯨꯔꯗꯗꯤ꯫ ꯑꯗꯨꯅ ꯉꯁꯥꯏ ꯍꯥꯏꯗꯣ, we must have political culture, political consciousness. ꯑꯩ ꯑꯃꯒ ꯊꯝꯖꯒꯦ꯫ ꯀꯔꯤꯒꯤꯅꯣ ꯑꯩꯈꯣꯏꯒꯤ ꯍꯧꯖꯤꯛ ꯂꯩꯔꯤꯕ BJPꯒꯤ ꯒꯚꯔꯟꯃꯦꯟꯠꯅ ꯅꯍꯥꯟ ꯑꯥꯅꯟ ꯍꯥꯏꯕ꯭ꯔꯥ ꯀꯥꯅꯟ ꯍꯥꯏꯕ꯭ꯔꯥ ꯅꯨꯄꯥ ꯑꯃ ꯐꯥꯕꯗꯣ, ꯒꯚꯔꯅꯔꯅ ꯍꯥꯏꯗꯅ, ꯃꯁꯤꯗꯤ ꯁꯤꯒꯤ ꯁꯔꯀꯥꯔꯁꯤꯅ CBIꯗ ꯁꯤꯟꯅꯔꯝꯕꯅꯤ ꯍꯥꯏꯗꯅ꯫ ꯑꯗ ꯒꯚꯔꯅꯔꯅ ꯍꯥꯏꯗꯅ, ꯀꯅꯥꯒꯨꯝꯕ ꯅꯨꯄꯥ ꯑꯃ ꯁ꯭ꯋꯥꯏꯗ ꯂꯥꯜꯂꯝꯕ ꯑꯣꯏꯔꯗꯤ ꯂꯦꯝ ꯊꯥꯔꯣꯏ꯫ ꯌꯦꯁ, ꯂꯦꯝ ꯊꯥꯅꯨ, ꯐꯩꯌꯦꯕ, ꯚꯦꯔꯤ ꯒꯨꯗ꯫ ꯀꯔꯤꯒꯤꯅꯣ ꯈꯨꯟ ꯉꯥꯛꯄ ꯍꯥꯏꯁꯤ ꯀꯔꯝꯍꯥꯏꯅ ꯊꯣꯛꯀꯦ? ꯈꯨꯟ ꯉꯥꯛꯄ ꯀꯔꯝꯍꯥꯏꯅ ꯊꯣꯛꯑꯦ? ꯈꯨꯟ ꯉꯥꯛꯄ ꯑꯁꯤ because of the failure of the government, including central government, ꯊꯣꯛꯈꯤꯕ ꯅꯠꯇ꯭ꯔꯣ? ꯑꯗꯨꯒ ꯈꯨꯟ ꯉꯥꯛꯏꯕ ꯅꯨꯄꯥ ꯀꯥꯅꯟꯗꯣ, ꯃꯗꯨ ꯃꯣꯏꯗꯨ ꯐꯥꯕ, ꯃꯣꯏꯗꯨ ꯈꯨꯟ ꯉꯥꯛꯏꯕ ꯃꯌꯥꯝꯗꯨꯒꯤ ꯑꯔꯥꯟꯕꯁꯤꯕꯨ CBI ꯁꯤꯟꯅꯅꯤ ꯍꯥꯏꯁꯤꯕꯨ ꯀꯔꯤꯒꯤꯅꯣ? Number 1꯫ Number 2, ꯑꯩꯈꯣꯏ ꯃꯅꯤꯄꯨꯔꯗ ꯑꯩꯈꯣꯏꯒꯤ ꯗ꯭ꯔꯒꯀꯤ ꯑꯗꯨꯒꯤ ꯑꯗꯥꯒꯤ ꯃꯌꯥꯝ ꯑꯃ ꯂꯩ꯫ ꯀꯔꯤꯒꯤꯅꯣ ꯉꯁꯤꯐꯥꯎꯗ ꯗ꯭ꯔꯒ ꯐꯥꯕ ꯃꯌꯥꯝꯁꯤꯅ CBI ꯁꯤꯟꯅꯁꯤ ꯌꯥꯗ꯭ꯔꯤꯁꯤꯅ? CBI ꯁꯤꯟꯅꯁꯤ ꯌꯥꯗ꯭ꯔꯤꯁꯤꯅ? ꯄꯨꯂꯤꯁꯅ ꯗ꯭ꯔꯒ ꯄꯨꯔꯕ, ꯄꯨꯂꯤꯁꯅ ꯐꯥꯔꯕꯗꯨꯅ CBI ꯁꯤꯟꯅꯁꯤ ꯌꯥꯗꯕ꯫ ꯈꯨꯟ ꯉꯥꯛꯄ ꯊꯣꯔꯛꯏꯕ ꯀꯥꯅꯟꯒꯤꯅ CBI ꯁꯤꯟꯅꯁꯤꯅ ꯀꯔꯤꯒꯤꯅꯣ? ꯑꯗꯣ CBIꯗ ꯁꯤꯟꯅꯔꯤꯗꯣ ꯑꯩꯈꯣꯏ ꯅꯤꯡꯁꯤꯡꯕꯤꯒꯅꯤ ꯈꯜꯂꯤ꯫ ꯑꯩꯈꯣꯏꯒꯤ ꯀꯔꯤ ꯑꯩꯈꯣꯏꯒꯤ ꯎꯔꯤꯄꯣꯛꯀꯤ ꯀꯩꯅꯣ, ꯄ꯭ꯔꯕꯦꯁ ꯖꯅꯝ꯫ What it was happened in Parvez Janam case? ꯀꯔꯤ ꯊꯣꯛꯑꯦ? ꯇꯔꯦꯠꯇ ꯂꯥꯛꯑꯦ, ꯅꯤꯄꯥꯟꯗ ꯃꯥꯡꯈ꯭ꯔꯦ꯫ ꯑꯗꯩ ꯀꯣꯟꯊꯪꯗꯗꯤ ꯃꯥꯁꯤ ꯑꯃꯗ ꯇꯧꯔꯒ ꯍꯥꯠꯇꯣꯛꯈ꯭ꯔꯕꯅꯦꯕ꯫ ꯃꯗꯨ ꯕꯤꯔꯦꯟꯅ ꯆꯠꯂꯒ ꯚꯥꯔꯠꯀꯤ ꯍꯣꯝ ꯃꯤꯅꯤꯁꯇꯔꯗ ꯍꯥꯏꯔꯒ CBIꯗ ꯁꯤꯟꯅꯧ ꯍꯥꯏꯗꯅ ꯑꯩꯈꯣꯏꯒꯤ ꯍꯥꯏꯀꯥꯟꯗ, UPꯒꯤ ꯆꯤꯐ ꯃꯤꯅꯤꯁꯇꯔꯅ ꯑꯩꯈꯣꯏꯒꯤ CBI ꯁꯤꯟꯅꯔꯣꯏ, ꯀꯦꯁꯇꯨ CBI ꯁꯤꯟꯅꯔꯣꯏ, ꯑꯗꯨꯅ ꯑꯩꯈꯣꯏꯒꯤ ꯄꯨꯂꯤꯁꯁꯨ ꯏꯟꯊꯤꯅ ꯇ꯭ꯔꯦꯟ ꯇꯧꯔꯦ ꯍꯥꯏꯔꯒ ꯇꯣꯛꯈ꯭ꯔꯤꯅꯦꯕ꯫ ꯑꯩꯈꯣꯏꯒꯤꯗꯤ, ꯑꯩꯈꯣꯏꯒꯤ ꯀꯨꯀꯤꯒ ꯑꯩꯈꯣꯏꯒ ꯈꯠꯅꯕꯁꯤꯕꯨ, ꯋꯥꯏ will note, ꯑꯩꯈꯣꯏꯒꯤ ꯃꯣꯏꯁꯤꯡꯗꯣ ꯑꯩꯈꯣꯏ ꯋꯥꯔꯛꯄ ꯌꯥꯗ꯭ꯔꯣ? ꯀꯔꯤꯒꯤꯅꯣꯁꯦ? ꯄ꯭ꯔꯖꯥꯅ ꯈꯨꯝꯕꯤꯌꯣ ꯄꯥꯎꯈꯨꯝꯗꯣ꯫ ꯄ꯭ꯔꯖꯥꯅ ꯈꯨꯝꯕꯤꯌꯣꯕ, ꯁꯤꯗꯤ ꯄ꯭ꯔꯖꯥꯅ ꯈꯨꯝꯒꯗꯕꯅꯤ꯫ Why Biren government has handed over the case of this ꯑꯩꯈꯣꯏꯒꯤ ꯈꯨꯟ ꯉꯥꯛꯄ? In the meantime, why drug ꯂꯂꯣꯟꯕ, ꯗ꯭ꯔꯒ ꯃꯌꯥꯝ ꯐꯥꯕꯒꯤ ꯀꯦꯁꯁꯤꯡꯁꯦ, ꯊꯅꯥꯅ ꯗ꯭ꯔꯒ ꯂꯂꯣꯟꯕꯗ ꯊꯅꯥꯅ ꯐꯥꯕ ꯀꯦꯁꯇꯣ ꯃꯗꯨꯅ CBI ꯁꯤꯟꯅꯔꯤꯁꯤ ꯀꯔꯤꯒꯤꯅꯣ? ꯁꯤꯅꯦꯕ ꯑꯩꯅ ꯍꯪꯅꯤꯡꯉꯤꯕ ꯀꯣꯏꯁꯟꯗꯤ꯫ ꯑꯗꯨꯅ ꯑꯩꯈꯣꯏ ꯃꯁꯤ ꯉꯁꯥꯏ MP ꯃꯣꯍꯟꯅꯁꯨ ꯍꯥꯏꯈ꯭ꯔꯦ, ꯑꯩꯈꯣꯏ ꯃꯁꯤ ꯍꯥꯏ, ꯑꯩꯈꯣꯏꯗꯁꯨ ꯗꯨꯗꯥ ꯀꯥ ꯌꯥꯝ ꯇꯧꯋꯦ꯫ Thank you. ꯇꯥꯁꯟ ꯈꯣꯠꯆꯟꯗꯅ ꯑꯩ ꯋꯥ ꯉꯥꯡꯒꯅꯨ ꯍꯥꯏꯅ ꯇꯥꯃꯤꯟꯅꯩꯕ꯫ ꯁꯨꯃꯥꯏꯅ ꯇꯧꯔꯒ, ꯁꯨꯃꯥꯏꯅ ꯃꯦꯟꯁꯤꯜꯂꯒ ꯍꯥꯏꯕ, "ꯁꯤ ꯉꯥꯡꯒꯅꯨ"꯫ ꯁꯤꯅꯦꯕ ꯑꯩꯉꯣꯟꯗ ꯍꯥꯏꯔꯤꯁꯦ꯫ ꯑꯗꯣ ꯍꯣꯏ, ꯑꯗꯨꯝ ꯇꯧꯕ ꯍꯥꯏꯅꯤ, ꯑꯗꯨ ꯇꯧꯅꯤꯡ ꯇꯧ, ꯇꯧꯅꯤꯡ ꯇꯧ꯫ ꯑꯗꯨ ꯀꯩꯁꯨ ꯇꯧꯗꯦ꯫ ꯁꯤꯅꯤ꯫ ꯑꯗꯨꯒ ꯑꯃꯅ, ꯕꯤꯃꯣꯜ, ꯑꯩꯅ ꯅꯉꯣꯟꯗ ꯍꯥꯏꯅꯤꯡꯕ ꯑꯃ, ꯍꯧꯖꯤꯛꯀꯤ ꯋꯥꯁꯦ, it should be raised in the parliament. ꯀꯔꯤꯒꯤꯅꯣ? Why? ꯀꯔꯤꯒꯤꯅꯣ ꯅꯪ? ꯑꯗꯨ ꯍꯧꯖꯤꯛꯀꯤꯁꯤ ꯁꯤꯟꯅꯀꯥꯟꯗ ꯚꯥꯔꯠ ꯁꯔꯀꯥꯔꯅ ꯀꯔꯤꯒꯤ ꯃꯁꯤ ꯔꯤꯚ꯭ꯌꯨ ꯇꯧꯔꯣꯏꯗꯕꯅꯣ? ꯋꯥꯏ? ꯁꯤ ꯑꯩꯈꯣꯏ ꯂꯧꯊꯣꯛꯑꯦ꯫ ꯒꯚꯔꯅꯔꯗ ꯍꯥꯏꯒꯗꯕꯅꯦ꯫ ꯑꯗꯨꯅ ꯑꯩꯅ ꯍꯧꯖꯤꯛ ꯑꯩꯈꯣꯏꯒꯤ ꯃꯅꯤꯄꯨꯔꯒꯤ MLAꯁꯤꯡꯗ ꯍꯥꯏꯅꯤꯡꯉꯗꯤ, ꯅꯣꯏꯒꯤ ꯁꯔꯀꯥꯔꯅ ꯑꯩꯈꯣꯏ ꯈꯨꯟ ꯉꯥꯛꯄꯒꯤ ꯀꯦꯁꯁꯦ ꯚꯥꯔꯠ ꯁꯔꯀꯥꯔꯗ ꯁꯤꯟꯅꯊꯣꯛꯏꯁꯦ, ꯃꯁꯤ ꯂꯧꯊꯣꯛꯇ꯭ꯔꯒꯗꯤ ꯚꯣꯠꯁꯤ ꯌꯥꯔꯗꯤ ꯂꯦꯞꯄꯤꯔꯅꯨ, ꯅꯣꯏ ꯊꯣꯔꯛꯑꯅꯨ꯫ ꯅꯣꯏ ꯔꯤꯖꯥꯏꯟ ꯇꯧꯈ꯭ꯔꯣ, ꯚꯣꯠ ꯂꯦꯞꯄ ꯇꯧꯕꯤꯔꯅꯨ꯫ ꯀꯔꯤꯒꯤꯅꯣ? ꯀꯔꯤꯒꯤꯅꯣ ꯃꯥ? ꯀꯔꯤꯒꯤ ꯍꯟꯗꯣꯛꯑꯣꯏꯗꯣꯏꯅꯣ? UPꯗ UPꯒꯤ ꯆꯤꯐ ꯃꯤꯅꯤꯁꯇꯔꯅ, ꯍꯣꯝ ꯃꯤꯅꯤꯁꯇꯔꯅ ꯍꯥꯏꯕꯗ ꯌꯥꯗꯗꯅ UPꯗ ꯃꯣꯏ ꯋꯤꯗ꯭ꯔꯣ ꯇꯧꯔꯛꯈꯤꯅ꯫ Why not here? ꯀꯔꯤꯒꯤꯅꯣ? ꯑꯗꯨ ꯀꯩꯅꯣ, ꯕꯤꯃꯣꯜ, I will add one point. Bimol, ꯑꯩ ꯈꯪꯉꯝꯃꯅꯦꯅ ꯈꯜꯂꯤ, ꯑꯌꯥꯝꯕꯅ ꯑꯩꯈꯣꯏ ꯁꯤꯗ ꯂꯩꯁꯤ ꯏꯟꯇꯦꯂꯦꯛꯆꯨꯋꯦꯜ ꯉꯥꯛꯇꯅꯤꯅ꯫ ꯚꯥꯔꯠꯀꯤ ꯁꯪꯕꯤꯙꯥꯟꯒꯤ ꯄ꯭ꯔꯤꯑꯦꯝꯕꯜ ꯍꯧꯕ ꯀꯥꯟꯗ, it was drafted by Nehru. Samvidhan is the soul of the Constitution. It is the most precious part of the Constitution. ꯁꯪꯕꯤꯙꯥꯟꯁꯦ ꯃꯁꯤꯒꯤ ꯃꯃꯥꯡꯗ HB ꯀꯃꯠꯅ ꯔꯤꯖꯣꯂꯨꯁꯟ ꯂꯧꯅꯕ ꯀꯥꯟꯗ ꯃꯥꯅ ꯑꯦꯃꯦꯟ ꯇꯧꯏ꯫ by the name of the God. We the people of India having solemn with, we the people of India by the name of the God ꯍꯥꯏꯅ ꯍꯥꯏꯅ ꯃꯥꯅ ꯑꯦꯃꯦꯟ ꯇꯧꯋꯦꯕ꯫ ꯑꯦꯃꯦꯟ ꯇꯧꯕꯗꯨꯗ ꯃꯗꯨ ꯏꯟꯁꯔꯠ ꯇꯧꯁꯦꯅ ꯑꯦꯃꯦꯟ ꯇꯧꯕꯁꯤꯗ ꯚꯣꯠ ꯂꯧꯅꯩ꯫ ꯑꯩ ꯉꯁꯥꯏ ꯌꯦꯡꯉꯛꯄꯅꯤ, ꯚꯣꯠ 68ꯒ 41ꯒ ꯑꯩꯅ ꯈꯜꯂꯤ꯫ ꯑꯗꯨꯃꯥꯏꯅ ꯇꯧꯅꯔꯒ ꯗꯤꯐꯤꯠ ꯇꯧꯏ꯫ ꯃꯔꯝꯗꯤ ꯚꯥꯔꯠꯀꯤ ꯁꯪꯕꯤꯙꯥꯟꯅ we promise liberty of thought, expression, belief, faith. ꯑꯩꯈꯣꯏꯅ ꯉꯁꯤ ꯍꯥꯏꯔꯤꯕ ꯂꯤꯕꯔꯇꯤ, ꯊꯣꯠ, ꯑꯦꯛꯁꯄ꯭ꯔꯦꯁꯟ, ꯕꯤꯂꯤꯐ ꯍꯥꯏꯕꯁꯦ ꯚꯥꯔꯠꯀꯤ ꯁꯪꯕꯤꯙꯥꯟꯅ ꯄ꯭ꯔꯣꯃꯤꯁ ꯇꯧꯔꯤꯁꯦ in the name of the God ꯑꯣꯏꯔꯒꯗꯤ ꯃꯗꯨꯒꯤ ꯁ꯭ꯄꯤꯔꯤꯠꯇꯣ ꯊꯨꯡꯗꯦꯅ ꯔꯤꯖꯦꯛ ꯇꯧꯈꯤꯑꯕ꯫ ꯑꯗꯣ ꯍꯧꯖꯤꯛꯇꯤ ꯁꯦꯡꯅ ꯍꯥꯏꯔꯀꯥꯟꯗ ꯀꯔꯤ ꯙꯔꯃꯗ, ꯄꯨꯔꯥ ꯙꯔꯃꯗꯅꯦꯕ ꯁꯤ ꯇꯧꯔꯤꯁꯦ꯫ ꯑꯩ ꯃꯁꯤꯃꯒ ꯍꯥꯏꯅꯤꯡꯉꯤ꯫ ꯑꯗꯨꯅ ꯑꯩ ꯁꯤꯗꯩꯗꯤ ꯂꯣꯏꯔꯦ꯫ Thank you. Thank you. ꯉꯁꯥꯏꯒꯤ ꯇꯥꯃꯣꯅ ꯍꯥꯏꯕꯗ 14 ꯑꯦꯟ 15ꯒꯤ ꯃꯌꯥꯏꯒꯤ ꯋꯥꯔꯤꯗꯣ, 14 ꯑꯦꯟ 15 ꯑꯥꯒꯁꯀꯤ ꯃꯌꯥꯏꯒꯤ ꯏꯟꯗꯤꯄꯦꯟꯗꯦꯟ ꯗꯦꯒꯤ ꯁꯤ ꯍꯧꯔꯛꯄ ꯗꯤꯁꯀꯁ ꯇꯧꯈꯤꯕ ꯄꯣꯠꯇꯣ ꯑꯗꯨꯝ 9, 10 ꯇꯥꯔꯛꯀꯗꯧꯔꯦ꯫ ꯑꯦꯅꯤꯋꯦ, ꯑꯩ ꯌꯥꯝ ꯀꯩꯅꯣꯁꯤ, ꯑꯩꯅ ꯈꯟꯕꯗ ꯄꯦꯅꯦꯜ ꯗꯤꯁꯀꯁꯟꯁꯦ, 70 ꯏꯌꯥꯔ ꯀꯥꯏꯅ ꯇꯧꯕꯗꯣ ꯃꯗꯨꯗꯤ ꯚꯥꯔꯠꯀꯤ ꯔꯥꯖꯅꯤꯇꯤ, ꯃꯅꯤꯄꯨꯔꯒꯤ ꯔꯥꯖꯅꯤꯇꯤꯁꯤꯗꯤ 70 ꯏꯌꯥꯔꯒꯤꯗꯤ ꯆꯍꯤ ꯑꯃ ꯅꯩꯅꯕꯗ ꯀꯨꯌꯥ ꯍꯣꯏ, ꯍꯣꯏ꯫ Thank you, thank you. ꯄꯨꯡꯁꯤ ꯌꯥꯗ꯭ꯔꯣ, ꯇꯥꯃꯣ? Just to end, then you can add. Yeah, yeah. Just 2 minutes. ꯑꯩꯅ ꯍꯥꯏꯅꯤꯡꯕꯁꯤ ꯀꯩꯅꯣꯅꯦ, ꯑꯩꯈꯣꯏ ꯉꯁꯥꯏ ꯑꯩꯅꯁꯨ ꯍꯥꯟꯅ ꯍꯧꯗꯣꯛꯆꯈ꯭ꯔꯦꯀꯣ, ꯑꯩꯈꯣꯏꯒꯤ ꯃꯥꯔꯛꯁꯤꯁ ꯀꯩꯅꯣꯅꯦ ꯍꯥꯏꯒꯗꯤ, ꯑꯩꯈꯣꯏꯒꯤ ꯗꯥꯏꯂꯦꯛꯇꯤꯀꯦꯜ ꯃꯦꯇꯔꯤꯌꯦꯂꯤꯖꯝ ꯍꯥꯏ ꯀꯥꯟꯁꯤꯗ ꯊꯤꯁꯤꯁ ꯑꯃ ꯁꯦꯝꯒꯅꯤ, ꯑꯦꯟꯇꯤ ꯊꯤꯁꯤꯁ ꯍꯥꯏꯁꯦ꯫ ꯁꯤꯅꯅꯦ ꯑꯩꯅ ꯉꯁꯥꯏ ꯄꯨꯊꯣꯛꯆꯔꯛꯄ ꯑꯩꯈꯣꯏꯒꯤ ꯑꯁꯣꯟꯕꯁꯨ ꯄꯨꯊꯣꯛꯏꯁꯦ꯫ ꯑꯗꯣ ꯑꯩꯈꯣꯏꯒꯤ ꯑꯁꯣꯟꯕꯁꯨ ꯈꯪꯖꯕ ꯗꯔꯀꯥꯔ ꯂꯩꯁꯦ꯫ ꯑꯩꯈꯣꯏꯅ ꯆꯪꯁꯤꯟ ꯀꯥꯟꯁꯤꯗ ꯑꯩꯈꯣꯏ ꯑꯀꯟꯕꯁꯨ, ꯑꯩꯈꯣꯏ ꯁ꯭ꯇꯔꯦꯡꯊ ꯑꯦꯟ ꯋꯤꯛꯅꯦꯁꯦꯁ ꯂꯣꯏ ꯈꯪꯕ, ꯑꯩꯈꯣꯏ ꯑꯦꯗꯚꯔꯁꯔꯤꯁ ꯃꯌꯥꯝꯒꯤ ꯁ꯭ꯇꯔꯦꯡꯊ ꯑꯦꯟ ꯋꯤꯛꯅꯦꯁ ꯑꯅꯤꯃꯛ ꯈꯪꯕ, ꯁꯤꯃ ꯗꯔꯀꯥꯔ ꯂꯩ꯫ ꯑꯗꯨꯒ ꯁꯤꯗꯒꯤ ꯍꯦꯟꯕꯗ ꯑꯩꯅ ꯑꯃ, ꯄꯣꯏꯟ ꯑꯃ ꯍꯥꯏꯅꯤꯡꯕꯅ, ꯁꯤ ꯄꯣꯏꯟ ꯍꯥꯏꯔ ꯂꯣꯏꯁꯤꯟꯖꯒꯦ꯫ ꯑꯩꯈꯣꯏꯒꯤ ꯄ꯭ꯔꯦꯒꯃꯦꯇꯤꯖꯝꯁꯦ, ꯑꯩꯈꯣꯏꯁꯦ ꯄ꯭ꯔꯦꯒꯃꯦꯇꯤꯖꯝ, ꯑꯩꯈꯣꯏꯒꯤ ꯃꯌꯥꯝꯁꯨ ꯑꯁꯤꯁ ꯅꯟꯗꯤ ꯌꯥꯝ ꯇꯣꯏꯅ ꯄꯜꯂꯦ, ꯅꯪꯁꯨ ꯄꯜꯂꯦ, ꯂꯣꯏ ꯄꯜꯂꯦ꯫ ꯑꯁꯤꯁ ꯅꯟꯗꯤꯒꯤ ꯏꯟꯇꯤꯃꯦꯠ ꯑꯦꯅꯤꯃꯤ ꯍꯥꯏꯗꯣ ꯑꯣꯏꯔꯝꯒꯅꯤ ꯄꯜꯂꯤꯁꯤꯗ꯫ ꯑꯗ ꯄꯦꯖ 97 ꯑꯣꯏꯔꯝꯒꯗꯧ ꯃꯥꯜꯂꯦ, ꯑꯩ ꯌꯦꯡꯀꯥꯟꯁꯤꯗ ꯃꯥꯅ ꯄꯟꯕ ꯑꯃ ꯂꯩꯌꯦꯕ꯫ ꯁꯤꯁꯤꯗ ꯄ꯭ꯔꯦꯒꯃꯦꯇꯤꯖꯝ ꯑꯣꯏꯀꯥꯟꯁꯤꯗ ꯑꯩꯈꯣꯏꯒꯤ ꯑꯦꯖꯇꯦꯛ ꯃꯌꯥꯝꯁꯤ ꯃꯣꯏꯁꯤ ꯀꯩꯅꯣ, ꯁ꯭ꯄꯦꯅꯤꯁ ꯃꯌꯥꯝꯁꯤꯅ ꯗꯤꯐꯤꯠ ꯇꯧꯔꯦꯀꯣ, ꯁ꯭ꯄꯦꯅꯤꯁ ꯀꯣꯟꯀ꯭ꯋꯤꯁꯇꯥꯗꯣꯔ ꯃꯌꯥꯝꯗꯨꯅ ꯗꯤꯐꯤꯠ ꯇꯧꯔꯀꯥꯟꯁꯤꯗ ꯃꯣꯏꯒꯤ ꯄ꯭ꯔꯤꯁ ꯃꯌꯥꯝ, ꯍꯥꯟꯅ ꯙꯔꯃ ꯆꯠꯆꯕ ꯃꯌꯥꯝꯁꯤꯗ ꯅꯣꯏꯁꯤ ꯙꯔꯃ ꯍꯣꯡꯒꯦꯔꯥ ꯅꯠꯇ꯭ꯔꯒ ꯁꯤꯔꯒꯦꯔꯥ ꯍꯥꯏ ꯀꯥꯟꯁꯤꯗ ꯑꯃꯁꯤ ꯌꯥꯗꯗꯅ ꯀꯩꯅꯣ, ꯑꯩꯈꯣꯏ ꯁꯤꯖꯈ꯭ꯔꯒꯦ, ꯙꯔꯃ ꯍꯣꯡꯗꯣꯏ ꯁꯤꯖꯈ꯭ꯔꯦ ꯍꯥꯏ ꯀꯥꯟꯗ ꯍꯥꯠꯇꯣꯛꯑꯦ, ꯂꯣꯏ ꯍꯥꯠꯇꯣꯛꯑ ꯁꯤꯗꯣꯛꯈ꯭ꯔꯦ꯫ ꯁꯤꯔꯀꯥꯟꯗ ꯑꯦꯖꯇꯦꯛ ꯂꯩꯍꯧꯗ꯭ꯔꯦꯅ꯫ ꯑꯗ ꯃꯥꯅ, ꯑꯁꯤꯁ ꯅꯟꯗꯤꯅ ꯍꯥꯏ ꯀꯥꯟꯁꯤꯗ, "What if they were Indian Brahmins?" ꯑꯗꯩ, "ꯑꯣ, ꯐꯔꯦ, ꯐꯔꯦ," ꯇꯧꯔꯒ, they would have probably converted to Hinduism, Christianity, and then Christianity, after some time, will start looking like Hinduism. ꯑꯗꯨꯃꯥꯏꯅ ꯇꯧꯕꯒꯤ ꯄꯣꯠ, ꯑꯗꯨ ꯄ꯭ꯔꯦꯒꯃꯦꯇꯤꯖꯝ ꯈ꯭ꯋꯥꯏ ꯄꯣꯠꯁꯦ꯫ ꯑꯩꯈꯣꯏꯅ ꯁꯤꯗꯩꯁꯤꯗ ꯂꯩꯀꯥꯟꯗ, ꯁꯤꯗ ꯑꯩꯈꯣꯏ ꯂꯥꯎꯗ ꯈꯣꯡꯗꯅ ꯁꯤ ꯇꯧꯔꯒ ꯑꯩꯈꯣꯏꯗ ꯂꯥꯜꯂꯝꯃꯦ ꯍꯥꯏ ꯀꯥꯟꯁꯤ, ꯆꯨꯝꯃꯤ ꯂꯥꯜꯂꯦ ꯍꯥꯏ ꯀꯥꯟꯁꯤꯗ, ꯑꯗꯩꯗ, what is the pragmatic way forward ꯍꯥꯏ ꯀꯥꯟꯁꯤꯗꯅꯦ, ꯑꯃꯨꯛꯀ ꯑꯦꯛꯖꯥꯝꯄꯜ ꯑꯝꯇꯪ ꯍꯥꯏꯔ ꯂꯣꯏꯁꯤꯟꯖꯒꯦ꯫ ꯑꯩꯈꯣꯏꯒꯤ ꯁꯝꯅ ꯍꯥꯏꯔ ꯀꯥꯟꯁꯤꯗ, ꯋꯥꯔꯜ ꯋꯥꯔ 2 ꯍꯦꯛ ꯂꯣꯏꯁꯤꯟ ꯀꯥꯟꯁꯤꯗ, ꯂꯥꯟ ꯁꯤ ꯖꯄꯥꯟꯁꯤꯗ ꯑꯦꯇꯣꯝ ꯕꯣꯝ ꯑꯅꯤ ꯊꯥꯗꯔꯦ꯫ ꯁꯤꯗꯁꯨ ꯂꯥꯟꯁꯤꯗ ꯀꯩꯅꯣ ꯇꯧꯈꯤꯒꯨꯝꯁꯤ, ꯑꯩꯈꯣꯏ ꯁꯔꯦꯟꯗꯔ ꯇꯧꯔꯣꯏ ꯍꯥꯏꯕ ꯀꯥꯡꯕꯨꯁꯦ ꯌꯥꯝ ꯌꯥꯝꯃꯦꯕ꯫ ꯖꯦꯅꯔꯦꯜ ꯇꯣꯖꯣꯗꯩ ꯍꯧꯔ ꯃꯌꯥꯝꯁꯤ ꯁꯔꯦꯟꯗꯔ ꯇꯧꯔꯣꯏꯅ꯫ ꯑꯗꯩꯗ ꯀꯩꯅꯣ, ꯍꯤꯔꯣꯍꯤꯇꯣꯒꯤ ꯀꯩꯅꯣꯁꯦ, ꯃꯥꯅ, "ꯑꯦ, ꯅꯠꯇ꯭ꯔꯒ ꯑꯩꯈꯣꯏ ꯂꯣꯏ ꯇꯨꯝ ꯇꯥꯔꯦ" ꯍꯥꯏ ꯄꯣꯠꯁꯤ ꯇꯧꯔꯀꯥꯟꯗ ꯃꯥꯅ ꯔꯤꯀꯣꯟꯁꯥꯏꯜ ꯇꯧꯔꯦ, ꯍꯦꯔꯤ ꯇ꯭ꯔꯨꯃꯟ ꯍꯣꯏꯒ ꯔꯤꯀꯣꯟꯁꯥꯏꯜ ꯇꯧꯔꯦꯅ꯫ ꯍꯧꯖꯤꯛ ꯖꯄꯥꯟ ꯀꯥꯏ ꯂꯩ ꯌꯦꯡꯁꯦꯕ꯫ ꯑꯗ ꯃꯇꯝꯗꯨꯗ ꯇꯧꯔꯝꯗ꯭ꯔꯦꯅ, ꯖꯄꯥꯟ ꯀꯥꯏ ꯂꯩꯔꯝꯗꯣꯏꯅꯣ? ꯁꯤ ꯄ꯭ꯔꯦꯒꯃꯦꯇꯤꯖꯝꯁꯦ, ꯁꯤ ꯑꯩꯈꯣꯏꯁꯨ ꯈꯔ ꯈꯪꯕ, ꯑꯩꯈꯣꯏꯅ ꯇꯨꯡꯗ ꯃꯃꯥꯡ ꯌꯥꯝ ꯂꯥꯟꯈ꯭ꯔꯦ ꯈꯣꯠꯈ꯭ꯔꯦ꯫ So what is our pragmatic way forward ꯍꯥꯏꯁꯦ ꯈꯪꯗ꯭ꯔꯒꯗꯤ ꯑꯩꯈꯣꯏꯅ ꯑꯗꯨ ꯑꯃꯨꯛ ꯂꯩꯀꯥꯟꯁꯤꯗꯅꯦ, ꯂꯣꯏ ꯇꯨꯔ ꯇꯣꯛꯀꯅꯤ ꯍꯥꯏꯕꯁꯤ ꯑꯩꯈꯣꯏ ꯈꯪꯕ ꯐꯩ ꯑꯗꯨꯃꯥꯏꯅ ꯊꯝꯖꯕ꯫ Thank you. Thank you, everyone. Thank you, ꯌꯥꯃꯣꯡ, ꯑꯅꯟ, ꯇꯥꯃꯣ, ꯄꯥꯕꯨꯡ ꯁꯅꯥꯌꯥꯃ, ꯄꯥꯕꯨꯡ ꯖꯣꯏ꯫ ꯄꯨꯝꯅꯃꯛꯄꯨ ꯊꯥꯒꯠꯆꯔꯤ ꯍꯥꯏꯇꯥꯔꯦ꯫ It's a long session, but fruitful ꯑꯣꯏ꯫ ꯑꯩꯗꯤ ꯌꯥꯝ ꯑꯣꯄꯣꯔꯆꯨꯅꯤꯇꯤ ꯑꯃ ꯑꯣꯏꯅ ꯂꯧꯖꯔꯦ꯫ I will not never forget this sessions. ꯂꯣꯡ ꯁꯦꯁꯟꯅꯤ꯫ ꯉꯁꯥꯏ ꯄꯥꯕꯨꯡꯅ ꯍꯥꯏꯕ ꯄꯣꯂꯤꯇꯤꯀꯦꯜ ꯀꯣꯟꯁꯁꯅꯦꯁ ꯀꯣ, ꯃꯑꯣꯡꯅ ꯄꯣꯂꯤꯇꯤꯀꯦꯜ ꯀꯜꯆꯔ ꯍꯥꯏꯕ ꯄꯣꯠꯁꯤ ꯌꯥꯝ ꯏꯝꯄꯣꯔꯇꯦꯟ ꯑꯣꯏꯕ꯭ꯔꯥꯅ ꯈꯜꯂꯤ꯫ ꯄꯥꯕꯨꯡꯅ ꯉꯁꯥꯏꯒꯤ ꯔꯦꯁꯄꯣꯟꯁꯤꯕꯤꯂꯤꯇꯤꯒꯤ ꯋꯥꯔꯤ, ꯇꯥꯃꯣꯒꯤꯅ ꯉꯁꯥꯏꯒꯤ ꯑꯩꯈꯣꯏꯒꯤ ꯀꯩ ꯍꯥꯏꯇꯥꯔꯦ, ꯁꯤꯌꯔꯗ ꯕꯔꯗꯟꯁ ꯀꯣ, ꯑꯗꯨꯒ even though 70 years of independence is not so happy, I think we are still hopeful because I think the dialogue and conversation is going to continue ꯍꯥꯏꯇꯥꯔꯦ꯫ Thank you, thank you everyone. Thank you, thank you.